ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯃꯃꯥꯡꯒꯤ ꯃꯇꯝꯗ ꯍꯥꯞꯆꯈ꯭ꯔꯕ ꯑꯍꯤꯡꯕꯤ ꯅꯠꯇ꯭ꯔꯒꯅ ꯑꯍꯤꯡꯕ ꯂꯥꯏꯔꯤꯛ ꯍꯥꯏꯔꯤꯕ ꯋꯥꯔꯤ ꯑꯗꯨꯒꯤ ꯁꯤꯖꯟ 2 ꯄꯨꯗꯨꯅ ꯂꯥꯛꯆꯔꯤ꯫ ꯄꯨꯟꯅ ꯑꯃꯨꯛ ꯇꯥꯃꯤꯟꯅꯔꯁꯤ꯫ ꯌꯛ ꯂꯥꯎꯅ ꯁꯥꯔꯕ ꯅꯨꯡꯁꯥꯒꯤ ꯃꯩꯁꯥꯗ ꯅꯨꯡꯊꯤꯜꯅꯤ ꯑꯌꯨꯛꯅꯤ ꯈꯪꯂꯛꯇ꯭ꯔꯕ ꯃꯇꯝ, ꯈꯌꯥꯛꯅꯕ ꯅꯤꯡꯊꯝꯒꯤ ꯅꯨꯡꯁꯥ, ꯑꯐꯥꯛꯄ ꯂꯝꯍꯥꯡ ꯑꯃ ꯂꯩꯔꯤꯕꯗꯨꯒꯤ ꯃꯅꯥꯛꯇ ꯐꯤꯉꯧ ꯁꯦꯠꯂꯕꯤ ꯁꯅꯨꯔꯥ ꯑꯃ ꯃꯈꯨꯠꯇ ꯂꯩ ꯆꯕꯨꯜ ꯑꯃ ꯄꯥꯏꯗꯨꯅ ꯀꯠꯂꯔꯤ ꯃꯪꯐꯝ ꯊꯛꯇ꯫ ꯅꯍꯥꯃꯛꯇꯤ ꯑꯣꯏꯗ꯭ꯔꯤ, ꯆꯍꯤ ꯃꯌꯥꯏ ꯆꯜꯂꯔꯕꯤ ꯍꯥꯏꯕꯗꯣ ꯑꯣꯏꯔꯕꯅꯤ꯫ ꯏꯉꯦꯜ ꯃꯄꯤꯔꯣ ꯇꯞ ꯇꯞ ꯇꯥꯗꯨꯅ ꯀꯞꯂꯔꯤ, ꯃꯆꯤꯜꯗꯁꯨ ꯍꯥꯏꯔꯤ, "ꯆꯍꯤꯒꯤ ꯀꯨꯝꯖꯥꯅ ꯂꯥꯛꯄꯗ ꯅꯪꯒꯤ ꯅꯥꯀꯥꯗ ꯂꯩ ꯀꯠꯄꯤꯅꯕ ꯏꯃꯥ ꯏꯄꯥꯁꯨ ꯂꯩꯈꯤꯗ꯭ꯔꯤ꯫ ꯅꯆꯦ ꯑꯩꯅ ꯀꯠꯄꯁꯤꯁꯨ ꯀꯌꯥꯝ ꯀꯨꯏꯅ ꯐꯪꯈꯤꯒꯅꯤ ꯍꯥꯏꯕ ꯑꯩ ꯈꯪꯗ꯭ꯔꯦ꯫ ꯄꯨꯟꯁꯤꯁꯤꯅ ꯂꯩꯔꯤꯕ ꯃꯈꯩꯗꯤ ꯏꯅꯥꯎꯒꯤ ꯅꯥꯀꯥꯗ ꯀꯠꯆꯒꯅꯤ꯫" ꯏꯉꯦꯜꯒꯤ ꯃꯅꯤꯡ ꯑꯗꯨꯗ ꯀꯅꯥꯒꯨꯝꯕ ꯑꯃ ꯂꯦꯞꯁꯤꯜꯂꯛꯏ꯫ ꯏꯉꯦꯟ ꯅꯣꯡꯈꯠꯂꯛꯇꯦ꯫ ꯂꯦꯞꯂꯝꯕ ꯃꯤꯁꯛ ꯑꯗꯨ ꯑꯣꯏꯅ ꯇꯞꯅ ꯀꯨꯟꯊꯔꯛꯂꯤ꯫ "ꯆꯦ, ꯈꯔ ꯊꯦꯡꯈ꯭ꯔꯦ꯫ ꯐꯝꯃꯨ ꯊꯥꯖ꯫ ꯅꯇꯥꯁꯦ ꯂꯩꯔꯝꯂꯕꯗꯤ ꯃꯄꯨꯡ ꯃꯔꯩ ꯐꯥꯔꯒꯅꯤꯀꯣ꯫ ꯑꯩꯉꯣꯟꯗ ꯅꯤꯅꯦ ꯀꯧꯅꯕ ꯏꯌꯥ ꯏꯃꯧꯁꯨ ꯂꯩꯖꯔꯝꯒꯗꯕꯅꯤ꯫" ꯊꯥꯖꯅ, "ꯆꯦ꯫" ꯏꯉꯦꯜ ꯌꯥꯝꯅ ꯋꯥꯔꯧꯅ ꯄꯦꯟꯗꯅ, "ꯑꯩꯒꯤ ꯏꯅꯥꯎꯅ ꯀꯔꯤ ꯂꯥꯟꯈꯤꯕꯒꯤ? ꯑꯩꯗꯤ ꯈꯣꯝꯕꯁꯤ ꯌꯥꯝ ꯐꯩ ꯈꯟꯗꯨꯅ ꯂꯣꯏꯅꯔꯝꯕꯅꯤ꯫ ꯑꯗꯨꯕꯨ ꯃꯥꯗꯤ ꯁꯥ ꯑꯣꯏꯔꯝꯂꯦ꯫ ꯁ꯭ꯀꯨꯜꯁꯤꯗ ꯑꯩꯅ ꯁꯥꯇ꯭ꯔ ꯑꯃꯠꯇ ꯇꯝꯍꯟꯗꯅꯕ ꯃꯈꯣꯏꯒꯤ ꯃꯔꯝꯗ ꯐꯠꯇꯕ ꯀꯌꯥ ꯍꯥꯏꯈꯤꯕꯅꯤ꯫ ꯑꯗꯨꯕꯨ ꯂꯧꯗꯦ, ꯑꯗꯨꯃꯛ ꯇꯝꯃꯤ꯫ ꯃꯣꯏꯁꯨ ꯃꯣꯏꯒꯤ ꯊꯣꯛꯄ ꯇꯧꯖꯔꯁꯅꯨ ꯈꯟꯅ ꯉꯁꯤ ꯐꯥꯎꯕ ꯇꯨꯃꯤꯟꯅ ꯂꯩꯔꯕꯅꯤ꯫ ꯈꯣꯝꯕꯗꯒꯤ ꯍꯦꯟꯅ ꯐꯠꯇ꯭ꯔꯤꯕꯁꯤ ꯅꯣꯡꯗ꯭ꯔꯦꯟꯅꯤ ꯍꯥꯏꯕ ꯃꯈꯣꯏ ꯈꯪꯗ꯭ꯔꯤ, ꯄ꯭ꯔꯤꯟꯁꯤꯄꯥꯜ ꯑꯗꯨꯁꯨ ꯌꯥꯎꯅ꯫" ꯅꯣꯡꯗ꯭ꯔꯦꯟ ꯍꯥꯏꯔꯤꯕꯁꯤꯅ ꯀꯅꯥ ꯑꯃꯠꯇ ꯅꯠꯇꯦ, ꯋꯥꯔꯗꯦꯟꯗꯨꯅꯤ꯫ ꯈꯣꯝꯕꯅ ꯃꯥꯒꯤ ꯃꯅꯥꯎꯅꯤ꯫ ꯂꯣꯌꯨꯝꯕ ꯍꯣꯏꯅ ꯃꯁꯛ ꯃꯥꯟꯅꯕꯗꯨꯗ ꯋꯥꯔꯗꯦꯟꯒꯤ ꯃꯃꯥꯡ ꯃꯄꯣꯛꯅꯤ ꯍꯥꯏꯗꯨꯅ ꯈꯟꯈꯤꯕꯅꯤ꯫ ꯑꯗꯨꯕꯨ ꯇꯁꯦꯡꯕꯗꯤ ꯃꯆꯤꯜ ꯃꯅꯥꯎꯗ ꯐꯥꯏꯕꯣꯛꯇꯤ ꯅꯠꯇꯕ ꯃꯁꯛꯀ ꯀꯥ ꯍꯦꯟꯅ ꯃꯥꯟꯅꯕ ꯍꯥꯏꯕꯗꯨ ꯑꯣꯏ꯫ ꯆꯍꯤꯁꯨ ꯑꯁꯨꯛꯀꯤ ꯃꯇꯤꯛ ꯈꯦꯠꯅꯩ꯫ ꯅꯣꯡꯗ꯭ꯔꯦꯟꯅ ꯆꯍꯤ 10 ꯁꯨꯔꯕ ꯃꯇꯨꯡꯗ ꯈꯣꯝꯕ ꯄꯣꯛꯂꯛꯈꯤꯕꯅꯤ꯫ ꯈꯣꯝꯕꯅ ꯄꯥꯝꯃꯤ ꯍꯥꯏꯕ ꯄꯣꯠ ꯑꯃꯠꯇ ꯅꯣꯡꯗ꯭ꯔꯦꯟꯅ ꯄꯤꯗꯕ ꯂꯩꯇꯦ꯫ ꯃꯅꯥꯎꯕꯨ ꯌꯥꯝꯅ ꯅꯤꯡꯖꯩ꯫ ꯃꯅꯥꯎꯅ ꯀ꯭ꯂꯥꯁ 12 ꯀꯥꯔꯛꯄ ꯃꯇꯝ ꯑꯗꯨꯗꯒꯤ ꯍꯧꯅ ꯃꯍꯥꯛ ꯁ꯭ꯀꯨꯜꯁꯤꯗ ꯋꯥꯔꯗꯦꯟ ꯑꯣꯏꯅ ꯄꯨꯔꯛꯂꯕꯅꯤ꯫ ꯏꯉꯦꯜ ꯃꯄꯤꯗꯨ ꯇꯞꯅ ꯐꯠ ꯐꯠ ꯇꯩꯊꯣꯛꯏ꯫ ꯉꯔꯥꯡꯇ ꯑꯣꯏꯔꯕꯣꯏ ꯈꯜꯂꯨꯏ꯫ ꯃꯥꯅ, "ꯏꯆꯦ, ꯑꯩ ꯋꯥ ꯉꯥꯡꯕ ꯊꯣꯛꯑꯦ" ꯍꯥꯏꯗꯅ ꯅꯨꯃꯤꯠ ꯆꯨꯞꯄ ꯑꯃ ꯉꯥꯡꯈꯤꯕꯗꯨ꯫ ꯊꯥꯖ ꯏꯉꯦꯜꯕꯨ ꯊꯦꯝꯖꯤꯟꯖꯩ꯫ ꯏꯆꯟꯒꯤ ꯊꯋꯥꯏ ꯂꯣꯏꯁꯤꯟꯈꯤꯕ ꯅꯨꯃꯤꯠ ꯑꯗꯨꯅꯤ꯫ ꯋꯥꯔꯗꯦꯟ ꯍꯥꯏꯕꯗꯤ ꯅꯣꯡꯗ꯭ꯔꯦꯟ ꯃꯥꯒꯤ ꯀꯥꯒꯤ ꯆꯤꯌꯔꯗꯨꯗ ꯐꯝꯗꯨꯅ ꯋꯥꯈꯜ ꯇꯧꯔꯤ꯫ ꯆꯤꯟꯕꯥꯜꯗꯨꯗꯁꯨ ꯅꯣꯛꯐꯦꯠ ꯅꯣꯛꯐꯦꯠ ꯇꯧꯔꯤ꯫ ꯅꯤꯡꯁꯤꯡꯂꯛꯏ ꯊꯧꯗꯣꯛ ꯑꯗꯨ꯫ ꯏꯆꯟ ꯂꯩꯈꯤꯗ꯭ꯔꯕ ꯃꯇꯨꯡꯗ ꯍꯣꯁꯇꯦꯜꯁꯤꯗ ꯇꯝꯅꯔꯛꯈꯤꯕ ꯑꯀꯤꯕ ꯊꯧꯗꯣꯛ꯫ ꯅꯣꯡꯗ꯭ꯔꯦꯟ ꯍꯥꯟꯅ ꯋꯥꯔꯗꯦꯟ ꯑꯣꯏꯔꯛꯂꯕꯅꯤ꯫ ꯊꯕꯛ ꯑꯃ ꯑꯣꯏꯔꯕꯁꯨ ꯃꯥꯅ ꯑꯗꯨꯃꯛ ꯆꯦꯜꯂꯤ꯫ ꯅꯨꯃꯤꯗꯥꯡ ꯑꯗꯨꯗ ꯃꯍꯥꯛ ꯑꯉꯥꯡꯁꯤꯡꯒꯤ ꯄꯥꯎꯈꯣꯟ ꯆꯠꯄ ꯑꯣꯏꯅ ꯗꯨꯀꯥꯟ ꯑꯃꯗꯒꯤ ꯄꯣꯠ ꯂꯩꯕ ꯊꯣꯛꯂꯛꯄꯅꯤ꯫ ꯑꯗꯨꯕꯨ ꯑꯁꯣꯡꯕ ꯃꯔꯛ ꯑꯗꯨꯗꯒꯤ ꯁ꯭ꯔꯣꯠ ꯁ꯭ꯔꯣꯠ ꯇꯧꯅ ꯏꯟꯅꯔꯛꯄꯒꯤ ꯈꯣꯟꯖꯦꯜꯅ ꯅꯣꯡꯗ꯭ꯔꯦꯟ ꯑꯗꯨ ꯅꯥꯀꯜ ꯑꯣꯏ ꯀꯩ ꯑꯣꯏ ꯀꯣꯏꯌꯦꯡ ꯌꯦꯡꯉꯤ꯫ ꯑꯗꯨꯕꯨ ꯀꯔꯤꯁꯨ ꯎꯒꯦ ꯐꯪꯗꯦ꯫ ꯃꯥꯅ ꯁꯨꯝ ꯆꯠꯂꯤꯉꯩ ꯃꯅꯤꯡꯗꯨꯗꯒꯤ ꯑꯀꯤꯕ ꯈꯣꯟꯖꯦꯜꯗ ꯀꯧꯔꯛꯏ, "ꯁꯥꯔ, ꯁꯥꯔ, ꯅꯪꯕꯨꯁꯨ ꯂꯦꯝꯅ ꯊꯥꯔꯣꯏ ꯁꯥꯔ꯫" ꯅꯣꯡꯗ꯭ꯔꯦꯟ ꯈꯪꯅ ꯃꯅꯤꯡ ꯐꯠ ꯑꯣꯟꯊꯣꯛꯂꯗꯨꯅ, "ꯀꯅꯥꯅꯣ?" ꯑꯗꯨꯕꯨ ꯑꯃꯨꯛ ꯀꯅꯥ ꯑꯃꯠꯇ ꯈꯨꯝꯂꯛꯇꯕꯗ ꯅꯠꯇꯅ ꯎꯕꯁꯨ ꯐꯪꯗꯦ꯫ ꯍꯟꯗꯛꯇꯤ ꯅꯣꯡꯗ꯭ꯔꯦꯟ ꯃꯁꯥꯗꯨ ꯍꯨꯃꯥꯡ ꯀꯥꯡꯂꯛꯂꯕꯅꯤ꯫ ꯗꯨꯀꯥꯟ ꯑꯗꯨ ꯌꯧꯒꯗꯕꯁꯨ ꯈꯖꯤꯛ ꯋꯥꯠꯂꯤ꯫ ꯂꯝꯕꯤꯒꯤ ꯃꯇꯥꯏꯗ ꯊꯥꯟꯕ ꯕꯜꯕ ꯑꯗꯨꯁꯨ ꯍꯪꯒꯥꯝ ꯃꯄꯥꯜ ꯃꯆꯨ ꯆꯪꯕ ꯕꯜꯕ ꯑꯗꯨꯅꯤ꯫ ꯅꯣꯡꯃꯁꯨ ꯅꯨꯃꯤꯠ ꯑꯗꯨꯃꯗꯤ ꯅꯣꯡꯁꯨ ꯊꯤꯠꯂꯤ ꯊꯤꯠꯂꯤ ꯇꯥꯔꯤ꯫ ꯗꯨꯀꯥꯟ ꯑꯗꯨ ꯇꯝꯅ ꯅꯣꯡꯗ꯭ꯔꯦꯟ ꯍꯥꯊꯨ ꯍꯥꯊꯨ ꯆꯦꯜꯂꯛꯂꯤ꯫ ꯑꯗꯨꯕꯨ ꯀꯔꯤꯅꯣ ꯈꯪꯗꯕ ꯑꯃ ꯃꯥꯒꯤ ꯍꯦꯛ ꯃꯃꯥꯡꯗ ꯐꯩꯖꯤꯜꯂꯛꯄꯒꯨꯝꯅ ꯃꯈꯣꯡꯗꯣ ꯈꯪꯄꯟ ꯄꯜꯂꯒ ꯂꯩꯈꯣꯝ ꯊꯣꯛꯂꯕ ꯂꯩꯃꯥꯏꯗꯨꯗ ꯎꯞꯁꯤꯜꯂꯤ꯫ ꯅꯣꯡꯗ꯭ꯔꯦꯟ, "ꯑꯁ, ꯀꯔꯤꯗꯅꯣ ꯑꯃꯨꯛ ꯄꯜꯂꯤꯕꯁꯤꯅ? ꯂꯣꯏꯅ ꯃꯣꯠꯂꯦꯅꯦ" ꯍꯥꯏꯗꯨꯅ ꯍꯧꯒꯠꯂꯒ ꯐꯠ ꯐꯠ ꯀꯟꯊꯣꯛꯂꯦ ꯍꯥꯏꯔꯒ ꯃꯈꯥ ꯇꯥꯅ ꯂꯥꯛꯄ ꯍꯧꯔꯦ꯫ ꯇꯟꯖꯥꯗꯨꯗꯅꯤ ꯃꯃꯥꯡ ꯑꯗꯨꯗ ꯂꯩꯈꯣꯝ ꯃꯔꯛ ꯑꯗꯨꯗ ꯁꯤꯠꯇꯨꯅ ꯆꯠꯈꯤꯕꯒꯤ ꯃꯃꯤ ꯇꯥꯔꯝꯕ꯫ ꯅꯣꯡꯗ꯭ꯔꯦꯟ ꯆꯤꯡꯅꯕ ꯁꯨꯝ ꯍꯦꯟꯒꯠꯂꯛꯈꯤ꯫ ꯎꯁꯤꯟ ꯅꯥꯁꯤꯟ ꯑꯣꯏꯔꯕꯁꯨ ꯀꯤꯅ ꯗꯨꯀꯥꯟ ꯑꯗꯨꯕꯨꯗꯤ ꯌꯧꯔꯔꯤ꯫ ꯅꯣꯡꯃꯒꯤ ꯅꯨꯃꯤꯠꯇꯅ ꯑꯃꯨꯛ ꯅꯣꯡꯗꯣ ꯀꯥ ꯍꯦꯟꯅ ꯀꯟꯅ ꯖꯝ ꯖꯝ ꯆꯨꯊꯔꯛꯈꯤ꯫ ꯗꯨꯀꯥꯟ ꯐꯝꯂꯤꯕ ꯅꯤꯄꯥ ꯑꯗꯨꯅ, "ꯏꯕꯨꯡꯉꯣ, ꯀꯩ ꯂꯩꯒꯦ ꯍꯥꯏꯕꯅꯣꯅꯦ? ꯗꯨꯀꯥꯟꯁꯤ ꯂꯣꯜꯂꯒꯦ ꯇꯧꯔꯝꯂꯕꯅꯤ꯫ ꯊꯦꯡꯕꯗ ꯅꯠꯇ ꯅꯣꯡꯁꯤꯁꯨꯅꯦ ꯃꯤ ꯑꯃꯠꯇ ꯂꯥꯛꯂꯔꯣꯏ ꯍꯥꯏꯕ ꯈꯪꯂꯦ꯫" ꯅꯣꯡꯗ꯭ꯔꯦꯟꯅ, "ꯃꯤꯃꯤꯔ ꯕꯨꯖꯤꯌꯥꯔ ꯈꯔ ꯄꯤꯕꯤꯔꯛꯎꯁꯦ꯫ ꯑꯉꯥꯡꯁꯤꯡꯁꯤꯅ ꯃꯔꯣꯜ ꯑꯃ ꯆꯥꯅꯤꯡꯗꯦꯒ ꯑꯦꯟꯁꯥꯡ ꯍꯥꯎꯇꯦꯒꯅ ꯂꯣꯏꯔꯦ꯫" ꯗꯨꯀꯥꯟ ꯐꯝꯂꯤꯕ ꯅꯤꯄꯥ ꯑꯗꯨꯅ ꯑꯆꯥꯄꯣꯠꯇꯨ ꯄꯤꯔꯛꯂꯒ ꯁꯥꯇꯤꯟꯁꯤꯃ ꯄꯨꯈꯣꯗꯅ, "ꯌꯥꯔꯅꯤꯗ ꯇꯥꯗ, ꯑꯗꯨꯝ ꯆꯦꯟꯁꯤꯟꯈ꯭ꯔꯒꯦ꯫" "ꯐꯔꯦ, ꯐꯔꯦ, ꯑꯩ ꯗꯨꯀꯥꯟꯁꯦ ꯂꯣꯜꯂꯒꯦꯀꯣ ꯑꯗꯨꯗꯤ" ꯍꯥꯏꯔꯝꯗꯨꯅ ꯗꯨꯀꯥꯟꯗꯣ ꯂꯣꯟꯁꯤꯟꯈ꯭ꯔꯦ꯫ ꯅꯣꯡꯗ꯭ꯔꯦꯟ ꯉꯥꯏꯔꯁꯨ ꯇꯞꯊꯔꯛꯀꯗꯕ ꯃꯥꯟꯗꯦ꯫ ꯅꯣꯡ ꯃꯥꯒꯤ ꯃꯇꯧ ꯑꯗꯨꯗ ꯑꯗꯨꯝ ꯃꯍꯥꯛꯀꯤ ꯍꯣꯁꯇꯦꯜ ꯑꯗꯨ ꯇꯝꯅ ꯆꯦꯟꯁꯤꯜꯂꯛꯈꯤꯔꯝꯃꯤ꯫ ꯁꯨꯝ ꯆꯦꯜꯂꯛꯄꯅ ꯑꯁꯣꯡꯕ ꯅꯥꯄꯤꯇꯅ ꯍꯧꯔꯔꯤꯕ ꯃꯐꯝ ꯑꯗꯨ ꯌꯧꯁꯤꯜꯂꯛꯄꯗꯅꯤ ꯃꯥꯕꯨ ꯁꯥꯇ꯭ꯔ ꯑꯃꯒꯤ ꯈꯣꯟꯖꯦꯜꯗ ꯌꯥꯝꯅ ꯀꯤꯅ ꯑꯃꯁꯨꯡ ꯄꯥꯈꯠꯅ ꯀꯧꯔꯛꯄꯒꯤ ꯈꯣꯟꯖꯦꯜ ꯑꯃ ꯇꯞꯅ ꯅꯥꯁꯣꯜ ꯄꯤꯛꯅ ꯇꯥꯕ ꯍꯧꯔꯛꯈꯤꯕ꯫ "ꯁꯥꯔ, ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ!" ꯅꯣꯡꯗ꯭ꯔꯦꯟ ꯆꯦꯜꯂꯝꯕꯗꯨ ꯆꯞ ꯂꯦꯞꯄꯤ꯫ ꯁꯥꯇ꯭ꯔꯗꯨꯒꯤ ꯈꯣꯟꯖꯦꯜ ꯑꯗꯨ ꯅꯨꯄꯤꯒꯤ ꯈꯣꯟꯖꯦꯜꯅꯤ꯫ ꯅꯣꯡꯗ꯭ꯔꯦꯟ ꯃꯈꯣꯡꯗꯨ ꯇꯞꯅ ꯊꯥꯡꯂꯔꯗꯨꯅ ꯑꯁꯣꯡꯕ ꯅꯥꯄꯤꯁꯤꯡ ꯑꯗꯨ ꯍꯥꯏꯗꯣꯛꯂꯗꯨꯅ ꯆꯪꯉꯛꯂꯤ꯫ ꯀꯔꯤꯅꯣ ꯍꯥꯏꯕꯗꯨ ꯈꯪꯅꯅꯕꯒꯤꯗꯃꯛꯇꯅꯤ ꯃꯍꯥꯛꯅ ꯆꯪꯉꯛꯂꯤꯕ꯫ ꯅꯣꯡꯗ꯭ꯔꯦꯟꯅ, "ꯍꯧꯖꯤꯛꯇ ꯑꯉꯥꯡ ꯑꯃꯅ ꯑꯩꯕꯨ ꯀꯧꯕꯒꯨꯝ ꯇꯧꯈꯤꯕꯗꯥꯏꯅ?" ꯁꯨꯝ ꯌꯦꯡꯗꯨꯅ ꯆꯪꯂꯛꯄꯅ ꯑꯃꯨꯛꯀ ꯍꯦꯟꯅ ꯁꯣꯡꯕ ꯃꯐꯝ ꯑꯃ ꯂꯩꯔꯤꯕꯗꯨꯗ ꯅꯣꯡꯗ꯭ꯔꯦꯟ ꯈꯖꯤꯛ ꯍꯥꯏꯗꯣꯛꯂꯨꯏ꯫ ꯑꯗꯨꯕꯨ ꯏꯁꯪꯒꯤ ꯊꯋꯥꯏꯅ ꯃꯥꯕꯨ ꯈꯥꯅ ꯌꯦꯡꯂꯝꯕꯗꯨ ꯎꯕꯗ ꯃꯁꯥ ꯄꯨꯝꯕ ꯁ꯭ꯋꯥꯏ ꯂꯥꯎꯗꯨꯅ ꯃꯐꯝꯗꯨ ꯊꯥꯗꯣꯛꯂꯝ ꯌꯥꯝꯅ ꯊꯨꯅ ꯆꯦꯟꯊꯣꯔꯛꯂꯤ꯫ ꯁꯟꯒꯤ ꯊꯋꯥꯏꯅ ꯇꯦꯡꯊꯥꯅ ꯃꯥꯕꯨ ꯀꯧꯗꯨꯅ ꯏꯟꯅꯔꯛꯈꯤ, ꯇꯥꯟꯅꯔꯛꯏ꯫ "ꯁꯥꯔ, ꯁꯥꯔ, ꯑꯩꯕꯨ ꯀꯜꯂꯔꯣꯏꯗ꯭ꯔꯣ?" ꯅꯣꯡꯗ꯭ꯔꯦꯟ ꯌꯥꯡꯅ ꯆꯦꯟꯊꯣꯔꯛꯄꯅ ꯍꯣꯁꯇꯦꯜ ꯃꯌꯥꯗꯨ ꯌꯧꯁꯤꯜꯂꯛꯂꯕꯅꯤ꯫ ꯍꯣꯁꯇꯦꯜꯒꯤ ꯒꯦꯠꯇꯨ ꯍꯥꯡꯅꯕ ꯍꯣꯠꯅꯔꯤꯉꯩ ꯃꯈꯣꯡ ꯑꯗꯨꯗ ꯈꯨꯠ ꯑꯃꯅ ꯇꯥꯞ ꯂꯥꯎꯅ ꯌꯥꯜꯂꯛꯂꯤ꯫ ꯅꯣꯡꯗ꯭ꯔꯦꯟ ꯃꯈꯣꯡꯗꯨ ꯀꯟꯅ ꯀꯥꯎꯊꯣꯛꯂꯒ ꯆꯦꯟꯁꯤꯟꯈꯤ꯫ ꯎꯆꯤꯟ ꯅꯥꯆꯤꯟ ꯅꯥꯟꯊꯣꯛꯄꯗꯤ ꯉꯝꯈꯤꯕꯅꯤ꯫ ꯅꯨꯃꯤꯠꯇꯨꯒꯤ ꯑꯌꯨꯛ ꯑꯗꯨꯗ ꯅꯣꯡꯗ꯭ꯔꯦꯟ ꯃꯐꯤ ꯃꯔꯣꯜ ꯅꯥꯟꯅ ꯁꯦꯠꯇꯨꯅ ꯀꯗꯥꯏꯗꯅꯣ ꯈꯪꯗꯅ ꯂꯥꯛꯈꯤ꯫ ꯁꯨꯝ ꯂꯥꯛꯈꯤꯕꯅ ꯈꯨꯡꯒꯪꯒꯤ ꯂꯝ ꯑꯃ ꯌꯧꯁꯤꯜꯂꯛꯂꯕꯅꯤ꯫ ꯌꯥꯝꯅ ꯅꯥꯟꯅ ꯀꯣꯟꯊꯣꯡ ꯄꯥꯟꯗꯨꯅ ꯃꯩꯇꯩ ꯌꯨꯝꯖꯥꯎ ꯑꯃ ꯂꯩꯔꯤꯕꯗꯨ ꯇꯝꯅ ꯅꯣꯡꯗ꯭ꯔꯦꯟ ꯆꯪꯂꯛꯂꯒ ꯁꯨꯃꯥꯡꯗꯨꯗ ꯂꯦꯞꯂꯔꯤ꯫ ꯑꯗꯨꯒ ꯀꯧꯔꯛꯈꯤ, "ꯌꯨꯝꯁꯤꯕꯨ ꯃꯤ ꯂꯩꯕꯤꯕ꯭ꯔꯣ? ꯑꯣꯖꯥ ꯄꯤꯁꯛꯀꯤ ꯌꯨꯝ ꯑꯣꯏꯕꯤꯔꯕ꯭ꯔꯥ?" ꯌꯥꯝꯅ ꯑꯍꯜꯁꯨ ꯅꯠꯇꯕ ꯃꯤꯌꯥꯏ ꯆꯜꯂꯕ ꯅꯤꯄꯥ ꯑꯃ ꯊꯣꯛꯂꯛꯂꯤ꯫ "ꯀꯩ ꯂꯩꯔꯦ ꯏꯕꯨꯡꯉꯣ? ꯀꯔꯤ ꯇꯥꯟꯅꯁꯤ ꯍꯥꯏꯕꯅꯣ? ꯑꯃꯥꯏꯕ ꯄꯤꯁꯛ ꯑꯣꯏꯕꯤꯔꯕ꯭ꯔꯥ?" "ꯃꯥꯅꯤꯅꯦ, ꯃꯥꯅꯤꯅꯦ ꯏꯕꯨꯡꯉꯣ꯫ ꯀꯔꯤ ꯇꯥꯟꯅꯁꯤ ꯍꯥꯏꯕ?" "ꯑꯩꯅ ꯁꯨꯝ ꯇꯥꯖꯕꯗ ꯑꯣꯖꯥꯁꯦ ꯂꯥꯏ ꯐꯠꯇꯕ꯫" ꯃꯈꯥ ꯇꯥꯔꯛꯄꯗꯨ ꯅꯪꯗ꯭ꯔꯤꯉꯩ ꯄꯤꯁꯛꯅ ꯃꯔꯛ ꯊꯠꯈ꯭ꯔꯦ꯫ "ꯀꯣꯏꯊꯣꯛꯂꯒ ꯂꯩꯒꯗꯕꯒꯤ ꯁꯔꯨꯛ ꯍꯦꯛꯇ ꯍꯥꯏꯌꯨꯅꯦ꯫" "ꯂꯥꯏꯒꯤ ꯊꯧꯔꯝ ꯑꯃꯠꯇ ꯄꯥꯡꯊꯣꯛꯄꯤꯌꯣꯅ ꯍꯥꯏꯒꯦ ꯇꯧꯖꯕꯅꯤ꯫ ꯑꯣꯖꯥꯅ ꯄꯤꯌꯨ ꯍꯥꯏꯕ ꯁꯦꯟꯐꯝ ꯃꯗꯨ ꯈꯨꯗꯤꯡꯃꯛ ꯑꯩꯅ ꯂꯣꯏꯅꯃꯛ ꯄꯤꯖꯒꯅꯤ꯫ ꯑꯗꯨꯕꯨ ꯐꯠꯇꯕ ꯊꯋꯥꯏ ꯑꯃ ꯑꯣꯖꯥꯅ ꯃꯥꯡꯍꯟꯕꯤꯗꯕ ꯁꯨꯡꯌꯥꯃꯛ ꯌꯥꯗ꯭ꯔꯦ꯫" ꯄꯤꯁꯛ ꯅꯣꯛꯂꯒ, "ꯍꯣꯏꯅꯦ, ꯍꯣꯏꯅꯦ꯫ ꯀꯔꯝꯕ ꯃꯐꯝ ꯃꯇꯝꯗꯣ ꯁꯦꯡꯅ ꯍꯥꯏꯔꯝꯃꯨ꯫" "ꯑꯣꯖꯥ, ꯌꯥꯔꯒꯗꯤ ꯉꯁꯤꯃꯛ ꯄꯥꯡꯊꯣꯛꯄꯤꯔꯒꯁꯨ ꯌꯥꯒꯅꯤ꯫" ꯄꯤꯁꯛ ꯍꯧꯒꯠꯂꯛꯂꯤ꯫ "ꯐꯔꯦ, ꯐꯔꯦ꯫ ꯑꯩ ꯍꯣꯔꯦꯟ ꯂꯥꯛꯂꯒꯦ꯫ ꯊꯕꯛꯇꯤ ꯅꯨꯃꯤꯗꯥꯡ ꯃꯌꯥꯏ ꯆꯕꯨꯛꯇ ꯄꯥꯡꯊꯣꯛꯂꯁꯤꯀꯣ꯫" ꯅꯣꯡꯗ꯭ꯔꯦꯟꯁꯨ ꯃꯐꯝ ꯆꯞ ꯆꯥꯕ ꯑꯃꯗꯤ ꯑꯀꯨꯞꯄꯁꯤꯡꯗꯣ ꯍꯥꯏꯔꯝꯂꯒ ꯍꯧꯒꯠꯈ꯭ꯔꯦ꯫ ꯃꯥꯏꯕꯗꯨꯁꯨ ꯑꯗꯨꯃꯛ ꯂꯩꯍꯧꯔꯤꯗꯣ꯫ ꯅꯣꯡꯗ꯭ꯔꯦꯟ ꯍꯣꯁꯇꯦꯜꯗꯨ ꯇꯝꯅ ꯌꯧꯁꯤꯜꯂꯛꯄꯒ ꯃꯁꯥꯗꯨ ꯐꯨꯟꯒꯠꯂꯛꯄꯒꯨꯝ, ꯏꯅꯝ ꯅꯝꯁꯤꯟꯕꯒꯨꯝ, ꯍꯩꯅꯗꯕ ꯑꯃꯨꯛ ꯐꯥꯎꯕ ꯍꯧꯔꯛꯂꯝꯃꯅꯤ꯫ ꯋꯥꯔꯗꯦꯟ ꯅꯨꯄꯤ ꯑꯃ ꯂꯩꯔꯤꯕꯗꯨꯒꯤ ꯃꯅꯥꯛ ꯇꯝꯅ ꯅꯣꯡꯗ꯭ꯔꯦꯟ ꯂꯥꯛꯂꯒ, "ꯍꯣꯔꯦꯟ ꯂꯥꯏ ꯑꯃ ꯈꯣꯏꯔꯝꯒꯗꯕ ꯂꯩ, ꯑꯉꯥꯡꯁꯤꯡꯁꯦ ꯂꯥꯡꯕ ꯈꯣꯠꯄ ꯇꯧꯍꯟꯕꯤꯒꯅꯨ" ꯍꯥꯏꯔꯝꯗꯨꯅ ꯊꯣꯛꯂꯛꯂꯦ꯫ ꯏꯆꯜꯅ ꯂꯩꯔꯝꯕ ꯀꯥ ꯑꯗꯨꯒꯤ ꯃꯅꯥꯛ ꯌꯧꯔꯛꯄꯒ ꯅꯣꯡꯗ꯭ꯔꯦꯟ ꯆꯞ ꯂꯦꯞꯄꯤ꯫ ꯉꯥꯏꯍꯥꯛ ꯂꯦꯞꯂꯝꯂꯒ ꯑꯗꯨꯃꯛ ꯊꯣꯛꯂꯛꯈ꯭ꯔꯕꯅꯤ꯫ ꯃꯇꯝ ꯃꯥꯗꯤ ꯍꯧꯈꯤꯕꯅ ꯅꯨꯃꯤꯗꯥꯡ ꯍꯥꯏꯕ ꯃꯇꯝꯗꯣ ꯌꯧꯁꯤꯜꯂꯛꯈꯤ꯫ ꯇꯝꯊꯤꯕ ꯃꯇꯝ ꯑꯗꯣ꯫ ꯉꯁꯤꯁꯨ ꯑꯗꯨꯃꯛ ꯅꯣꯡꯗꯤ ꯌꯥꯝꯅ ꯀꯟꯅ ꯅꯠꯇ꯭ꯔꯕꯁꯨ ꯊꯤꯠꯂꯤ ꯊꯤꯠꯂꯤ ꯆꯨꯔꯤ꯫ ꯍꯥꯟꯅꯗꯒꯤ ꯍꯧꯅ ꯃꯩ ꯆꯥꯡ ꯅꯥꯏꯗꯦ꯫ ꯇꯞꯅ ꯆꯨꯔꯝꯕ ꯅꯣꯡꯗꯨ ꯑꯀꯟꯕ ꯅꯨꯡꯁꯤꯠ ꯑꯃꯁꯨ ꯌꯧꯔꯛꯄꯗꯨꯗꯗꯤ ꯃꯩꯗꯨꯁꯨ ꯇꯥꯟ ꯆꯥꯅꯅ ꯃꯨꯠꯈ꯭ꯔꯕꯅꯤ꯫ ꯉꯁꯥꯏ ꯅꯣꯡꯗ꯭ꯔꯦꯟꯅ ꯍꯥꯏꯔꯝꯕꯒꯤ ꯃꯇꯨꯡ ꯏꯟꯅ ꯑꯉꯥꯡꯁꯤꯡ ꯑꯗꯨ ꯂꯥꯡꯕ ꯈꯣꯠꯄ ꯑꯃꯠꯇꯁꯨ ꯇꯧꯗꯦ ꯉꯁꯤꯗꯤ꯫ ꯁꯣꯝꯗꯅ ꯅꯣꯡꯗ꯭ꯔꯦꯟꯗꯤ ꯑꯍꯤꯡꯒꯤ ꯑꯊꯦꯡꯕ ꯃꯌꯥꯏ ꯆꯕꯨꯛ ꯑꯗꯨ ꯉꯥꯏꯕꯗ ꯇꯁꯦꯡꯅ ꯋꯥꯕ ꯍꯥꯏꯕꯗꯨ ꯌꯧꯔꯕꯅꯤ꯫ ꯃꯥꯒꯤ ꯀꯥꯗꯨꯗ ꯑꯁꯨꯝ ꯐꯝꯗꯨꯅ ꯂꯩꯔꯤꯉꯩꯗꯅꯤ ꯊꯣꯡꯗꯨꯗ ꯀꯅꯥꯒꯨꯝꯕ ꯑꯃꯅ ꯌꯥꯝꯅ ꯀꯟꯅ ꯀꯥꯎꯔꯛꯈꯤꯕꯒꯤ ꯈꯣꯟꯖꯦꯜ ꯑꯃ ꯇꯥꯔꯛꯄꯗꯨ꯫ ꯅꯣꯡꯗ꯭ꯔꯦꯟ ꯅꯍꯥꯟꯗꯒꯤ ꯊꯦꯡꯅꯔꯛꯂꯕꯅꯤꯅ ꯑꯁꯤꯒꯨꯝꯕ ꯀꯌꯥ, ꯑꯗꯨꯒ ꯉꯔꯥꯡ ꯊꯦꯡꯅꯔꯨꯔꯤꯕꯗꯨꯒ ꯍꯥꯏꯔꯨꯔꯕꯗꯤ ꯃꯍꯥꯛ ꯇꯁꯦꯡꯅ ꯀꯤꯔꯦ ꯍꯥꯏꯃꯟꯕ ꯊꯣꯛꯂꯣꯏ꯫ ꯀꯦꯟꯗꯜ ꯑꯃ ꯇꯞꯅ ꯇꯞꯅ ꯆꯥꯛꯆꯔꯝꯕꯗꯨꯁꯨ ꯂꯣꯏꯁꯤꯜꯂꯛꯂꯕꯅꯤ꯫ ꯐꯛꯂꯥꯡ ꯑꯗꯨꯗ ꯊꯦꯠꯂꯤꯕ ꯘꯔꯤ ꯑꯗꯨꯗ ꯑꯃꯨꯛ ꯌꯦꯡꯉꯤ꯫ ꯑꯗꯨꯕꯨ ꯄꯨꯡꯗꯣ 11:30 ꯈꯔ ꯍꯦꯟꯗꯨꯅ ꯂꯩꯔꯝꯂꯦ꯫ ꯁꯣꯝꯗꯅ ꯄꯤꯁꯛ ꯊꯕꯛ ꯑꯗꯨꯒꯤꯗꯃꯛ ꯃꯌꯨꯝꯗꯨꯗꯒꯤ ꯆꯪꯒꯗꯕ ꯄꯣꯠꯆꯩ ꯈꯔ ꯄꯨꯔꯔꯦ ꯍꯥꯏꯔꯒ ꯂꯥꯛꯄ ꯍꯧꯔꯔꯕꯅꯤ꯫ ꯅꯣꯡꯗ꯭ꯔꯦꯟ ꯑꯁꯨꯝꯅ ꯂꯩꯔꯤꯉꯩ ꯃꯄꯥꯜꯗꯨꯗꯒꯤ ꯄ꯭ꯔꯤꯟꯁꯤꯄꯥꯜ ꯑꯗꯨꯒꯤ ꯈꯣꯟꯖꯦꯜꯗ ꯃꯥꯕꯨ ꯀꯧꯔꯛꯏ꯫ "ꯅꯣꯡꯗ꯭ꯔꯦꯜ! ꯅꯣꯡꯗ꯭ꯔꯦꯜ!" ꯅꯣꯡꯗ꯭ꯔꯦꯟꯁꯨ ꯀꯤꯔꯝꯕꯗꯨꯒ ꯄ꯭ꯔꯤꯟꯁꯤꯄꯥꯜ ꯑꯗꯨꯅ ꯀꯧꯔꯛꯄꯗꯨꯗꯗꯤ ꯁꯥꯐꯔꯦ꯫ ꯁꯥꯐꯔꯗꯨꯅ ꯃꯍꯥꯛ ꯍꯧꯒꯠꯂꯛꯂꯦ ꯍꯥꯏꯔꯒ ꯊꯣꯡꯗꯨ ꯇꯝꯅ ꯆꯪꯁꯤꯟꯕ ꯍꯧꯈ꯭ꯔꯦ꯫ ꯀꯧꯔꯛꯂꯝꯂꯤꯕ ꯄ꯭ꯔꯤꯟꯁꯤꯄꯥꯜꯗꯨꯒꯤ ꯈꯣꯟꯖꯦꯜ ꯑꯗꯨ ꯑꯃꯨꯛ ꯆꯞ ꯂꯦꯞꯈ꯭ꯔꯦ꯫ ꯑꯗꯨꯒ ꯀꯅꯥ ꯑꯃꯠꯇ ꯂꯩꯇꯕꯒꯨꯝ ꯀꯅꯥꯒꯤꯁꯨ ꯃꯤꯋꯥ ꯈꯣꯜ ꯃꯤꯅꯤꯜ ꯈꯣꯜ ꯐꯪꯗꯦ꯫ ꯅꯣꯡꯗ꯭ꯔꯦꯟ ꯊꯣꯡꯒꯤ ꯍꯦꯟꯗꯜ ꯑꯗꯨꯗ ꯄꯥꯏꯔꯦ ꯍꯥꯏꯔꯒ ꯂꯩꯗꯨꯅ ꯍꯥꯡꯗꯣꯔꯛꯏ꯫ ꯑꯗꯨꯕꯨ ꯆꯥꯛꯈꯨꯝ ꯂꯩꯔꯤꯕ ꯂꯣꯝ ꯑꯗꯨꯗ ꯀꯅꯥꯒꯨꯝꯕ ꯑꯃ ꯐꯠ ꯂꯥꯎꯅ ꯂꯩꯁꯤꯟꯈꯤꯕꯒꯨꯝ ꯈꯖꯤꯛ ꯎꯍꯧꯔꯦ꯫ ꯅꯣꯡꯗ꯭ꯔꯦꯟ ꯀꯔꯤꯅꯣ ꯈꯟꯗꯨꯅ ꯃꯈꯣꯡꯗꯨ ꯇꯞꯅ ꯊꯥꯡꯂꯒ ꯆꯥꯛꯈꯨꯝ ꯂꯩꯔꯤꯕꯗꯨ ꯇꯝꯅ ꯂꯥꯛꯄ ꯍꯧꯔꯕꯅꯤ꯫ ꯇꯟꯖꯥꯗꯨꯗꯅꯤ ꯆꯥꯛꯈꯨꯝꯗꯨꯗ ꯀꯣꯜ ꯂꯤꯛ ꯑꯣꯠꯄꯒꯨꯝ, ꯊꯥꯗꯈꯤꯕꯒꯨꯝ ꯌꯥꯝꯅ ꯍꯧꯅ ꯃꯈꯣꯜ ꯑꯃ ꯇꯥꯈꯤ꯫ ꯋꯥꯔꯗꯦꯟꯗꯨꯁꯨ ꯀꯤꯕꯗꯨꯅ ꯆꯥꯛꯈꯨꯝꯗꯨꯗ ꯆꯪꯂꯝꯗ ꯕꯣꯏꯁꯀꯤ ꯍꯣꯁꯇꯦꯜꯗꯨꯗꯒꯤ ꯊꯣꯛꯂꯛꯇꯨꯅ ꯒꯔꯜ ꯍꯣꯁꯇꯦꯜ ꯂꯩꯔꯤꯕ ꯂꯣꯝ ꯑꯗꯨꯗ ꯂꯥꯛꯄ ꯍꯧꯈ꯭ꯔꯦ꯫ ꯅꯣꯡꯂꯛ ꯑꯗꯨꯗ ꯁꯥꯇꯤꯜ ꯑꯃꯠꯇ ꯌꯥꯎꯗꯦ꯫ ꯁꯨꯝ ꯂꯥꯛꯄꯗ ꯃꯥꯒꯤ ꯍꯦꯛ ꯃꯅꯤꯡꯗ ꯀꯅꯥꯒꯨꯝꯕ ꯑꯃ ꯏꯟꯅꯔꯛꯄꯒꯨꯝ ꯇꯧꯔꯛꯏ꯫ ꯁ꯭ꯔꯣꯠ ꯁ꯭ꯔꯣꯠ ꯂꯥꯎꯗꯨꯅ ꯏꯟꯅꯔꯛꯄꯒꯤ ꯃꯇꯧ ꯑꯃ ꯇꯧꯔꯛꯂꯤ꯫ ꯅꯣꯡꯗ꯭ꯔꯦꯟ ꯃꯅꯤꯡꯗ ꯍꯟꯅ ꯌꯦꯡꯗ ꯒꯝ ꯒꯝ ꯂꯥꯛꯄꯅ ꯒꯔꯜꯁ ꯍꯣꯁꯇꯦꯜ ꯑꯗꯨ ꯌꯧꯔꯛꯀꯗꯧꯔꯤ꯫ ꯇꯟꯖꯥꯗꯨꯗꯅꯤ ꯃꯅꯤꯡꯗꯒꯤ ꯁꯣꯟꯊꯥꯡꯂꯕ ꯈꯣꯟꯖꯦꯜ ꯑꯃꯗ ꯀꯧꯔꯛꯈꯤ, "ꯁꯥꯔ!" ꯅꯣꯡꯗ꯭ꯔꯦꯟ ꯃꯁꯥ ꯄꯨꯝꯕ ꯇꯨ ꯁꯨꯡꯈꯤꯕ ꯈꯪꯖꯍꯧꯗ꯭ꯔꯦ꯫ ꯃꯈꯣꯡꯗꯣ ꯊꯥꯡꯕ ꯆꯞ ꯂꯦꯞꯈꯤꯗꯨꯅ ꯃꯅꯤꯡꯗ ꯑꯣꯟꯊꯣꯔꯛꯂꯒ ꯌꯦꯡꯂꯛꯏ꯫ ꯑꯗꯨꯕꯨ ꯀꯅꯥꯁꯨ ꯂꯩꯔꯝꯗ꯭ꯔꯦ꯫ ꯃꯁꯥ ꯄꯨꯝꯕ ꯂꯣꯏꯅꯃꯛ ꯆꯣꯠꯂꯕꯅꯤ꯫ ꯅꯣꯡ ꯃꯃꯤꯁꯨꯗꯨ ꯇꯥꯟꯖꯥꯗꯨꯗ ꯆꯥꯅꯃꯛꯀꯤ ꯍꯦꯛ ꯈꯥꯛꯂꯛꯂꯤ꯫ ꯅꯣꯡ ꯃꯃꯤꯠ ꯈꯥꯛꯂꯛꯄꯒꯤ ꯃꯩꯉꯥꯜ ꯑꯗꯨꯗ ꯎꯕ ꯐꯪꯂꯤ꯫ ꯑꯗꯨꯗꯤ ꯀꯔꯤꯅꯣ ꯈꯪꯗꯕ ꯑꯃ ꯎꯞꯇꯨꯅ ꯂꯩꯔꯤꯕꯗꯨꯅꯤ꯫ ꯑꯃꯨꯛ ꯍꯟꯅ ꯅꯣꯡ ꯃꯃꯤꯠꯇꯣ ꯐꯥꯛꯂꯛꯄꯗ ꯎꯞꯂꯝꯕ ꯁꯛꯇꯝ ꯑꯗꯨ ꯃꯥꯕꯨ ꯇꯝꯅ ꯍꯦꯟꯅ ꯅꯛꯁꯤꯜꯂꯛꯇꯨꯅ ꯂꯩꯔꯝꯂꯤ꯫ ꯅꯣꯡꯗ꯭ꯔꯦꯟ ꯈꯣꯡꯐꯝ ꯃꯅꯤꯡꯗ ꯈꯔ ꯍꯜꯂꯤ꯫ ꯑꯗꯨꯕꯨ ꯃꯆꯤꯗꯤ ꯂꯦꯡꯗꯦ, ꯆꯦꯟꯒꯦ ꯍꯥꯏꯕꯒꯤ ꯋꯥꯈꯜꯁꯨ ꯈꯟꯗꯕ꯭ꯔꯥ? ꯍꯟꯗꯛꯇꯤ ꯑꯀꯤꯕ ꯐꯪꯅ ꯑꯃꯨꯛꯇꯪ ꯅꯣꯡ ꯃꯃꯤꯠ ꯈꯥꯛꯂꯛꯄꯗꯨꯗ ꯁꯛꯇꯝꯗꯨ ꯃꯤꯠꯃꯥꯡꯃꯛꯇꯗ, ꯃꯍꯥꯛꯀꯤ ꯍꯦꯛ ꯃꯃꯥꯡꯃꯛꯇꯗ ꯎꯞꯇꯨꯅ ꯂꯩꯔꯝꯂꯤ꯫ ꯅꯣꯡꯗ꯭ꯔꯦꯟ ꯃꯅꯤꯡ ꯈꯪꯍꯟ ꯍꯟꯕꯗ ꯃꯅꯤꯡꯂꯣꯝꯗ ꯇꯨꯁꯜꯂꯤ꯫ ꯊꯋꯥꯏꯗꯣ ꯉꯁꯤꯗꯤ ꯃꯌꯦꯛ ꯁꯦꯡꯅ ꯎꯕ ꯐꯪꯂꯛꯂꯤ꯫ ꯃꯈꯨꯠꯇꯨꯅ ꯅꯣꯡꯗ꯭ꯔꯦꯟ ꯇꯝꯅ ꯂꯩꯈꯣꯝ ꯂꯩꯅꯥꯡ ꯃꯔꯛ ꯑꯗꯨꯗ ꯇꯞꯅ ꯇꯞꯅ ꯑꯁꯨꯝ ꯑꯁꯨꯝ ꯎꯞ ꯎꯞꯇꯨꯅ ꯅꯝ ꯅꯝꯗꯨꯅ ꯆꯪꯁꯤꯜꯂꯛꯂꯤꯕꯗꯨ꯫ ꯅꯣꯡꯗ꯭ꯔꯦꯟ ꯃꯅꯤꯡ ꯍꯟꯅ ꯍꯟꯅ, "ꯏꯆꯟ, ꯏꯆꯟ, ꯏꯆꯟ ꯅꯠꯇ꯭ꯔꯣ? ꯏꯆꯟ ꯅꯠꯇ꯭ꯔꯣ?" ꯍꯥꯏꯅ ꯍꯥꯏ꯫ ꯏꯆꯟꯒꯤ ꯊꯋꯥꯏꯗꯨ ꯈꯨꯝꯗꯦ, ꯑꯀꯤꯕ ꯐꯪꯅ ꯑꯁꯨꯝ ꯆꯪꯁꯤꯜꯂꯛꯏ꯫ ꯅꯣꯡꯗ꯭ꯔꯦꯟꯅ, "ꯑꯩ ꯌꯥꯎꯗꯦ, ꯑꯩꯒꯤ ꯏꯅꯥꯎꯅ ꯇꯧꯕꯅꯤ꯫ ꯁꯛ ꯃꯥꯟꯅꯔꯨꯕꯒꯤ ꯅꯪꯅ ꯑꯩꯅꯅꯦꯗꯅ ꯈꯜꯂꯤꯕ꯭ꯔꯥ?" ꯑꯗꯨꯕꯨ ꯏꯆꯟ ꯃꯅꯥ ꯄꯪꯂꯕ ꯑꯃꯒꯨꯝ ꯇꯞꯅ ꯇꯞꯅ ꯆꯪꯁꯤꯜꯂꯛꯏ꯫ ꯑꯗꯨꯗꯒꯤ ꯌꯥꯝꯅ ꯌꯥꯡꯅ ꯒ꯭ꯔꯪ ꯒ꯭ꯔꯪ ꯍꯥꯏꯗꯨꯅ ꯎꯞꯇꯨꯅ ꯆꯦꯟꯁꯤꯜꯂꯛꯏ꯫ ꯅꯣꯡꯗ꯭ꯔꯦꯟ ꯐꯨꯛ ꯍꯧꯒꯠꯂꯒ ꯃꯅꯤꯡ ꯍꯟꯗꯨꯅ ꯌꯥꯝꯅ ꯌꯥꯡꯅ ꯂꯥꯎꯔꯒ ꯆꯦꯜꯂꯛꯂꯤ꯫ "ꯁꯥꯔ, ꯀꯅꯥ ꯀꯅꯥ ꯂꯩꯕꯒꯦ? ꯑꯩꯒꯤ ꯊꯋꯥꯏꯁꯤꯗꯗꯤ ꯀꯟꯕꯤꯌꯨꯅꯦ!" ꯃꯈꯣꯡ ꯑꯗꯨ ꯀꯔꯥꯏꯗꯅꯣ ꯑꯃꯨꯛ ꯄꯜꯂꯒ ꯇꯨꯔꯔꯤ꯫ ꯍꯟꯗꯛꯇꯤ ꯍꯧꯒꯠꯄꯁꯨ ꯉꯝꯗ ꯃꯅꯤꯡꯂꯣꯝꯗ ꯌꯦꯡꯂꯛꯄꯗ ꯑꯀꯤꯕ ꯐꯪꯅ ꯌꯥꯝꯅ ꯌꯥꯡꯅ ꯊꯋꯥꯏꯗꯣ ꯄꯥꯏꯁꯤꯜꯂꯛꯏ꯫ ꯅꯣꯡꯗ꯭ꯔꯦꯟ ꯃꯃꯤꯠ ꯃꯅꯥꯗꯣ ꯆꯦꯖꯦꯠ ꯎꯏꯁꯤꯟꯕꯅꯤ꯫ ꯑꯗꯨꯕꯨ ꯃꯈꯣꯜ ꯃꯋꯥ ꯑꯃ ꯇꯥꯈꯤꯗꯕꯗꯨꯗ ꯃꯃꯤꯠꯇꯣ ꯇꯞꯅ ꯄꯥꯡꯂꯒ ꯌꯦꯡꯂꯛꯏ꯫ ꯑꯗꯨꯕꯨ ꯊꯋꯥꯏꯗꯨꯒꯤ ꯃꯍꯨꯠ ꯃꯤꯠꯃꯥꯡꯗꯨꯗ ꯑꯃꯥꯏꯕ ꯄꯤꯁꯛ ꯂꯦꯞꯇꯨꯅ ꯂꯩꯔꯝꯂꯤ꯫ "ꯑꯣꯖꯥ ꯃꯥꯏꯕ, ꯑꯣꯖꯥ, ꯑꯩꯕꯨ ꯑꯃꯨꯛꯇ ꯀꯟꯕꯤꯌꯨ!" ꯄꯤꯁꯛꯅ, "ꯀꯔꯤꯁꯨ ꯇꯧꯔꯣꯏꯅꯦ꯫ ꯃꯐꯝꯁꯤꯗ ꯑꯩꯅ ꯍꯦꯛ ꯌꯧꯔꯛꯄꯒ ꯑꯩ ꯈꯪꯂꯤ꯫ ꯅꯈꯣꯏꯕꯨ ꯎꯠꯂꯤꯕ ꯊꯋꯥꯏ ꯑꯁꯤ ꯀꯗꯥꯏ? ꯅꯨꯄꯤ ꯃꯆꯥ ꯑꯗꯨꯅ ꯂꯩꯈꯤꯗꯕ ꯀꯥꯗꯣ ꯑꯩꯕꯨ ꯄꯨꯁꯜꯂꯨ꯫" ꯅꯣꯡꯗ꯭ꯔꯦꯟꯅ ꯃꯃꯥꯡ ꯊꯥꯔꯗꯨꯅ ꯒꯔꯜꯁ ꯍꯣꯁꯇꯦꯜ ꯑꯗꯣꯝꯗ ꯂꯥꯛꯂꯤ꯫ ꯃꯅꯨꯡꯗ ꯆꯪꯂꯛꯂꯒ ꯏꯆꯟꯅ ꯍꯥꯟꯅ ꯂꯩꯔꯝꯕ ꯀꯥ ꯑꯗꯨꯗ ꯑꯅꯤꯃꯛ ꯊꯣꯡꯗꯣ ꯍꯥꯡꯂꯒ ꯆꯪꯉꯛꯏ꯫ ꯄꯤꯁꯛ ꯂꯥꯏꯔꯤꯛ ꯊꯝꯂꯤꯕ ꯇꯦꯕꯜꯗꯨꯒꯤ ꯃꯅꯥꯛꯇ ꯒꯝ ꯒꯝ ꯆꯪꯁꯤꯟꯈ꯭ꯔꯒ ꯂꯥꯏꯔꯤꯛ ꯑꯃ ꯇꯥꯞ ꯄꯥꯏꯈ꯭ꯔꯦ꯫ ꯃꯥꯅꯤ, ꯃꯥꯅ ꯄꯥꯏꯈ꯭ꯔꯤꯕ ꯂꯥꯏꯔꯤꯛ ꯑꯗꯨ ꯑꯍꯤꯡꯕꯤ ꯂꯥꯏꯔꯤꯛ ꯑꯗꯨꯅꯤ꯫ ꯂꯥꯏꯔꯤꯛꯇꯨ ꯄꯥꯏꯈꯤꯕꯗꯨꯗ ꯀꯥꯗꯨ ꯇꯝꯅ ꯅꯨꯡꯁꯤꯠ ꯑꯃ ꯑꯀꯟꯕ ꯁꯥꯐꯨꯒ ꯂꯣꯏꯅꯅ ꯁꯤꯠꯆꯤꯜꯂꯛꯏ, ꯍꯨꯝꯖꯤꯜꯂꯛꯏ꯫ ꯄꯤꯁꯛ ꯌꯥꯝꯅ ꯊꯨꯅ ꯑꯩꯕꯨ ꯂꯝꯍꯥꯡꯒꯨꯝꯕ ꯃꯐꯝ ꯑꯃꯗ ꯄꯨ꯫ ꯅꯣꯡꯗ꯭ꯔꯦꯟꯅ, "ꯑꯣꯖꯥ, ꯁꯣꯝꯗ!" ꯍꯥꯏꯗꯨꯅ ꯃꯈꯣꯏꯅꯤ ꯍꯦꯛ ꯍꯦꯛ ꯂꯥꯏꯕꯛ ꯀꯠꯂꯤꯕ ꯃꯐꯝ ꯑꯗꯨꯗ ꯄꯨꯁꯤꯜꯂꯛꯂꯤ꯫ ꯄꯤꯁꯛ ꯃꯈꯥ ꯑꯗꯨꯗ ꯒꯤꯠ ꯂꯥꯎꯅ ꯐꯝꯊꯔꯒ ꯀꯔꯤ ꯀꯔꯤꯅꯣ ꯃꯄꯣꯠ ꯃꯆꯩ ꯈꯔ ꯄꯨꯊꯣꯔꯛꯂꯒ ꯁꯣꯟꯕ ꯍꯧꯈ꯭ꯔꯦ꯫ ꯄ꯭ꯔꯤꯟꯁꯤꯄꯥꯜ ꯑꯗꯨꯁꯨ ꯃꯐꯝ ꯑꯗꯨꯗ ꯌꯧꯁꯤꯜꯂꯛꯏ꯫ ꯄꯤꯁꯛ ꯌꯥꯝꯅ ꯁꯥꯎꯕ ꯑꯃꯒꯤ ꯃꯑꯣꯡꯗ, "ꯊꯋꯥꯏꯁꯤꯗꯤ ꯑꯅꯤꯅꯤꯅꯦ, ꯂꯣꯏꯅ ꯁꯥꯊꯤꯅꯦ꯫" ꯅꯣꯡꯗ꯭ꯔꯦꯟꯒ ꯄ꯭ꯔꯤꯟꯁꯤꯄꯥꯜ ꯑꯗꯨꯒ ꯌꯦꯡꯅꯩ꯫ ꯃꯐꯝ ꯑꯗꯨꯗ ꯂꯩꯅ ꯂꯩꯅ ꯑꯀꯟꯕ ꯅꯨꯡꯁꯤꯠ ꯀꯌꯥ ꯑꯃ ꯁꯤꯠꯆꯤꯜꯂꯛꯏ꯫ ꯆꯥꯊꯣꯛꯂꯒꯦ ꯍꯨꯝꯗꯣꯛꯂꯒꯦ ꯍꯥꯏꯕꯒꯤ ꯃꯇꯧꯒꯨꯝꯅ ꯁꯤꯠꯆꯤꯜꯂꯛꯄꯅꯤ꯫ ꯅꯣꯡꯗ꯭ꯔꯦꯟꯒ ꯄ꯭ꯔꯤꯟꯁꯤꯄꯥꯜꯒ ꯑꯗꯨ ꯆꯨꯝꯅ ꯂꯦꯞꯄ ꯉꯝꯂꯛꯇ꯭ꯔꯗꯨꯅ ꯃꯈꯥꯗ ꯐꯝꯊꯩ꯫ ꯑꯗꯨꯕꯨ ꯑꯗꯨꯛ ꯀꯟꯕ ꯅꯣꯡꯂꯩ ꯅꯨꯡꯁꯤꯠ ꯑꯗꯨ ꯑꯃꯠꯇ ꯆꯪꯗꯕꯒꯨꯝ ꯑꯃꯥꯏꯕ ꯄꯤꯁꯛ ꯑꯀꯟꯕ ꯄꯨꯖꯥ ꯇꯧꯔꯤ꯫ ꯄ꯭ꯔꯤꯟꯁꯤꯄꯥꯜꯗꯨ ꯀꯤꯅ, "ꯅꯣꯡꯗ꯭ꯔꯦꯟ, ꯑꯁꯤ ꯀꯩꯅꯣ? ꯑꯁꯤꯒꯤ ꯈꯣꯡꯁꯤꯗ ꯀꯔꯤꯒꯨꯝꯕ ꯑꯃ ꯅꯞꯇꯨꯅ ꯂꯩꯔꯤꯕꯁꯦ?" ꯅꯣꯡꯗ꯭ꯔꯦꯟꯁꯨ ꯐꯠ ꯌꯦꯡꯂꯨꯏ꯫ ꯍꯦꯛ ꯌꯦꯡꯕꯗ ꯑꯀꯤꯕ ꯐꯪꯂꯕ ꯏꯆꯟꯒꯤ ꯊꯋꯥꯏꯗꯨ ꯅꯞꯇꯨꯅ ꯄꯤꯁꯛꯄꯨ ꯆꯥꯒꯗꯕꯒꯤ ꯃꯑꯣꯡꯗ ꯌꯦꯡꯗꯨꯅ ꯂꯩꯔꯝꯃꯤ꯫ ꯑꯗꯨꯕꯨ ꯄꯤꯁꯛꯅ ꯀꯔꯝꯕ ꯑꯀꯟꯕ ꯃꯟꯇ꯭ꯔ ꯊꯥꯈ꯭ꯔꯕꯅꯣ ꯈꯪꯗꯦ, ꯁꯛꯇꯝꯗꯨ ꯀꯟꯅ ꯂꯥꯎꯔꯝꯂꯒ ꯃꯥꯡꯈ꯭ꯔꯦ꯫ ꯄꯤꯁꯛ ꯃꯃꯤꯠ ꯑꯗꯨ ꯈꯪꯄꯥꯡ ꯄꯥꯡꯊꯣꯔꯛꯂꯒ, "ꯅꯣꯡꯗ꯭ꯔꯦꯟ, ꯂꯥꯏꯔꯤꯛ ꯑꯁꯤ ꯑꯩ ꯄꯨꯈ꯭ꯔꯒꯦ, ꯅꯠꯇ꯭ꯔꯒꯅ ꯃꯥꯡꯍꯟꯅꯤꯡꯂꯒꯁꯨ ꯃꯩ ꯊꯥꯔꯒ ꯃꯥꯡꯍꯜꯂꯁꯤ꯫ ꯊꯋꯥꯏꯁꯤ ꯑꯅꯤꯅꯤ, ꯑꯃꯗꯤ ꯑꯃꯁꯤꯒ ꯌꯦꯡꯂꯨꯕꯗꯗꯤ ꯁꯣꯜꯂꯤ꯫ ꯏꯕꯦꯝꯃꯁꯤꯒꯤ ꯊꯋꯥꯏꯅ ꯉꯝꯅ ꯄꯥꯟꯗꯨꯅ ꯂꯩꯔꯝꯕꯅꯤ꯫ ꯅꯣꯡꯗ꯭ꯔꯦꯟ, ꯑꯇꯣꯞꯄ ꯊꯋꯥꯏꯗꯨ ꯀꯅꯥꯅꯣ ꯍꯥꯏꯕ ꯈꯪꯅꯤꯡꯏ꯫" ꯅꯣꯡꯗ꯭ꯔꯦꯟ ꯃꯥꯏꯕꯗꯨꯒꯤ ꯃꯅꯥꯛꯇ ꯆꯪꯁꯤꯜꯂꯒ, "ꯑꯣꯖꯥ ꯃꯥꯏꯕ, ꯊꯋꯥꯏ ꯃꯤꯔꯦꯜ ꯅꯨꯄꯤ ꯑꯗꯨ ꯈꯛꯇ ꯃꯥꯡꯍꯜꯂꯒ ꯑꯃꯗꯨꯗꯤ ꯊꯝꯍꯧꯕ ꯌꯥꯒꯗ꯭ꯔꯥ?" ꯄꯤꯁꯛ ꯅꯣꯡꯒ꯭ꯔꯦꯟꯅ ꯌꯥꯝꯅ ꯃꯨꯟꯅ ꯌꯦꯡꯂꯛꯂꯒ, "ꯌꯥꯒꯅꯤꯅꯤ꯫ ꯑꯗꯨꯕꯨ ꯂꯥꯏꯕꯛꯇ ꯂꯩꯔꯤ꯫ ꯃꯁꯤꯒꯤ ꯂꯥꯏꯔꯤꯛꯁꯤꯗ ꯌꯦꯛꯂꯤꯕ ꯁꯛꯇꯝ ꯑꯁꯤ ꯀꯅꯥꯒꯨꯝꯕ ꯆꯍꯤ 15ꯗꯒꯤ 18 ꯐꯥꯎꯕꯒꯤ ꯃꯅꯨꯡꯗ ꯂꯩꯕ ꯅꯤꯄꯥ ꯃꯆꯥ ꯑꯃꯅ ꯍꯦꯛ ꯈꯧꯔꯥꯡꯕꯒ ꯂꯣꯏꯅꯅ ꯁꯦꯠꯂꯨꯕ ꯊꯣꯛꯂꯔꯕꯗꯤ ꯊꯋꯥꯏ ꯑꯅꯤꯁꯦ ꯇꯣꯉꯥꯟꯍꯟꯕ ꯁꯣꯏꯗꯅ ꯉꯝꯒꯅꯤ꯫ ꯅꯪꯅ ꯍꯥꯟꯅꯅ ꯍꯥꯏꯔꯕꯗꯤ ꯇꯣꯈꯥꯏ ꯇꯣꯈꯥꯏ ꯊꯝꯃꯥꯏꯔꯝꯕꯁꯨ ꯌꯥꯕꯅꯤ꯫" ꯅꯣꯡꯒ꯭ꯔꯦꯟ ꯃꯈꯨꯠꯇ ꯇꯞꯅ ꯇꯤꯡꯊꯣꯔꯛꯏ꯫ "ꯑꯣꯖꯥ ꯃꯥꯏꯕ, ꯑꯃꯗꯨꯒꯤ ꯊꯋꯥꯏꯗꯣ ꯑꯩꯒꯤ ꯏꯅꯥꯎꯅꯤ꯫ ꯃꯥꯕꯨ ꯑꯩꯅ ꯃꯅꯤꯡ ꯇꯝꯍꯟꯒꯅꯤ꯫ ꯀꯗꯥꯏ ꯂꯥꯏꯔꯤꯛꯇꯣ ꯑꯩꯉꯣꯟꯗ ꯁꯤꯟꯅꯕꯤꯔꯣ꯫ ꯑꯗꯨꯒ ꯑꯣꯖꯥꯅ ꯄꯥꯝꯕ ꯁꯦꯟꯐꯝ ꯑꯩꯉꯣꯟꯗ ꯍꯥꯏꯕꯤꯌꯨ꯫" ꯄꯤꯁꯛ ꯂꯥꯏꯔꯤꯛ ꯑꯗꯨ ꯅꯣꯡꯒ꯭ꯔꯦꯟꯗ ꯁꯤꯟꯅꯈ꯭ꯔꯦ꯫ ꯑꯗꯨꯒ ꯃꯥꯒꯤ ꯂꯧꯐꯝ ꯊꯣꯛꯄ ꯁꯦꯜꯗꯨ ꯂꯧꯔꯒ, "ꯑꯗꯨꯕꯨ ꯅꯪ ꯑꯩꯒꯤ ꯃꯇꯦꯡ ꯄꯥꯝꯂꯛꯂꯕꯗꯤ ꯑꯩꯒꯤ ꯅꯥꯛꯇ ꯂꯥꯛꯄ ꯌꯥꯒꯅꯤꯀꯣ꯫ ꯉꯁꯤꯒꯤꯗꯤ ꯑꯩ ꯑꯃꯨꯛ ꯆꯠꯂꯒꯦ꯫" ꯅꯣꯡꯒ꯭ꯔꯦꯟ ꯅꯣꯛꯐꯦꯠ ꯇꯧꯅ ꯂꯩꯍꯧꯔꯦ꯫ ꯄ꯭ꯔꯤꯟꯁꯤꯄꯥꯜ ꯑꯗꯨꯅ, "ꯅꯣꯡꯒ꯭ꯔꯦꯟ, ꯂꯥꯏꯔꯤꯛ ꯑꯗꯨ ꯀꯔꯤꯝ ꯇꯧꯔꯔꯣꯏꯗ꯭ꯔꯅꯦ?" "ꯇꯧꯔꯔꯣꯏ꯫ ꯊꯋꯥꯏꯗꯨ ꯂꯥꯏꯔꯤꯛꯁꯤꯗ ꯐꯥꯗꯨꯅ ꯂꯩꯔꯕꯅꯤ꯫ ꯂꯥꯏꯔꯤꯛꯁꯤ ꯕꯣꯏꯁ ꯍꯣꯁꯇꯦꯜꯗ ꯂꯩꯔꯤꯕ ꯂꯥꯏꯕ꯭ꯔꯦꯔꯤ ꯑꯗꯨꯗ ꯊꯝꯃꯨ ꯍꯥꯏꯕꯤꯔꯝꯃꯤ꯫ ꯁꯥꯔꯁꯨ ꯊꯦꯡꯈꯤꯕ ꯇꯥꯔꯦ, ꯂꯦꯡꯕꯤꯔꯣ꯫" ꯍꯥꯏꯔꯝꯗꯨꯅ ꯂꯥꯏꯔꯤꯛꯇꯨ ꯄꯨꯗꯨꯅ ꯆꯪꯈ꯭ꯔꯦ꯫ ꯃꯇꯧ ꯑꯁꯨꯝꯅ ꯂꯥꯏꯕ꯭ꯔꯦꯔꯤ ꯑꯗꯨꯗ ꯂꯥꯏꯔꯤꯛ ꯑꯗꯨ ꯊꯝꯈꯤꯕꯅꯤ꯫ ꯆꯍꯤ 20ꯃꯨꯛ ꯍꯧꯈ꯭ꯔꯕ ꯃꯇꯨꯡ, ꯉꯁꯤꯗ ꯂꯣꯌꯨꯝꯕ ꯍꯣꯏꯅ ꯂꯥꯏꯔꯤꯛ ꯑꯗꯨ ꯊꯦꯡꯅꯔꯨꯕ ꯄꯥꯔꯨꯕꯅ ꯊꯋꯥꯏꯗꯨ ꯊꯣꯛꯂꯛꯈꯤꯕꯅꯤ꯫ ꯅꯣꯡꯒ꯭ꯔꯦꯟ ꯄꯤꯁꯛꯇꯒꯤ ꯇꯝꯕ ꯌꯥꯕ ꯃꯈꯩ ꯇꯝꯈꯤ, ꯐꯠꯇꯕ ꯍꯤꯔꯝꯗ ꯁꯤꯖꯤꯟꯅꯅꯕ꯫ ꯀꯔꯤꯝ ꯈꯪꯗꯕ ꯃꯤ ꯑꯃꯒꯨꯝ ꯉꯁꯤ ꯐꯥꯎꯕ ꯏꯆꯝ ꯆꯝꯖꯕ ꯁꯥꯗꯨꯅ ꯂꯥꯛꯄꯅꯤ꯫ ꯑꯗꯨꯕꯨ ꯉꯁꯤꯗꯤ ꯐꯣꯡꯂꯛꯂꯅꯤ ꯃꯥꯅ ꯄꯥꯝꯕ꯫ ꯃꯥꯒꯤ ꯃꯅꯥꯎꯗꯨꯒꯤ ꯊꯋꯥꯏ ꯃꯅꯤꯡ ꯇꯝꯂꯦ꯫ ꯁ꯭ꯀꯨꯜꯁꯤꯕꯨ ꯃꯥꯅ ꯃꯨꯊꯠꯄꯁꯨ ꯄꯥꯝꯕꯅꯤ, ꯃꯔꯝꯗꯤ ꯄ꯭ꯔꯤꯟꯁꯤꯄꯥꯜꯁꯤꯒꯤ ꯃꯄꯥꯒ ꯃꯥꯒꯤ ꯃꯄꯥꯒ ꯃꯔꯨꯞ ꯑꯣꯏꯅ ꯍꯧꯗꯣꯛꯃꯤꯟꯅꯔꯛꯂꯒ, ꯄ꯭ꯔꯤꯟꯁꯤꯄꯥꯜꯁꯤꯒꯤ ꯃꯄꯥꯅ ꯃꯤꯅꯝꯗꯨꯅ ꯃꯥꯅ ꯁ꯭ꯀꯨꯜ ꯑꯁꯤ ꯄꯨꯂꯞ ꯂꯧꯁꯤꯟꯈꯤꯕꯅꯤ꯫ ꯄ꯭ꯔꯤꯟꯁꯤꯄꯥꯜ ꯑꯗꯨꯅꯗꯤ ꯈꯪꯕ ꯅꯠꯇꯦ, ꯃꯥꯒꯤ ꯃꯄꯥꯒ ꯌꯦꯛꯅꯕ ꯃꯔꯨꯞꯇꯨꯒꯤ ꯃꯆꯥꯅꯤ ꯍꯥꯏꯕꯗꯨꯗꯤ꯫ ꯃꯄꯥꯡꯒꯜ ꯍꯦꯟꯒꯠꯍꯟꯕ, ꯃꯅꯤꯡ ꯇꯝꯍꯟꯕ ꯉꯝꯂꯕꯅꯤꯅ ꯍꯧꯖꯤꯛ ꯅꯣꯡꯗ꯭ꯔꯦꯅ ꯀꯔꯤ ꯇꯧꯔꯛꯀꯗꯧꯔꯤ? ꯇꯁꯦꯡꯅ ꯁ꯭ꯀꯨꯜ ꯑꯁꯤ ꯃꯨꯊꯠꯄ ꯉꯝꯒꯗꯧꯔꯤꯕ꯭ꯔꯥ? ꯁ꯭ꯀꯨꯜ ꯑꯁꯤ ꯃꯨꯊꯠꯅꯕ ꯍꯣꯠꯅꯕꯗ ꯆꯝꯖꯔꯕ ꯁꯥꯇ꯭ꯔ ꯁꯥꯇ꯭ꯔꯤ ꯀꯌꯥꯒꯤ ꯄꯨꯟꯁꯤꯕꯨ ꯁꯥꯟꯅꯔꯛꯀꯗꯧꯔꯤ꯫ ꯅꯣꯡꯗ꯭ꯔꯦꯟ ꯉꯁꯥꯏꯗꯒꯤ ꯍꯧꯈꯤꯕ ꯋꯥꯈꯜ ꯑꯗꯨꯅ ꯃꯪꯂꯝꯕꯅꯤ꯫ ꯍꯧꯖꯤꯛꯇꯤ ꯒ꯭ꯌꯥꯟ ꯂꯥꯛꯂꯤ ꯃꯄꯨꯡ ꯐꯥꯅ꯫ ꯇꯞꯅ ꯍꯧꯒꯠꯈꯤꯗꯨꯅ ꯐꯃꯨꯡꯗꯨꯗ ꯀꯥꯗꯨꯅ ꯇꯨꯝꯈ꯭ꯔꯦ꯫ ꯁꯣꯝꯗꯗꯤ ꯉꯁꯥꯏ ꯊꯣꯡ ꯑꯗꯨꯗ ꯀꯔꯤꯅꯣ ꯈꯪꯗꯕ ꯄꯣꯠ ꯑꯃꯅ, ꯁꯤꯡꯖꯪꯒꯨꯝꯕ ꯑꯃꯅ ꯈꯥꯏꯊꯔꯛꯈꯤꯕꯗꯨꯗ ꯑꯍꯨꯝ ꯑꯗꯨ ꯃꯃꯤꯠ ꯃꯅꯥ ꯆꯞ ꯆꯞ ꯌꯨꯡꯕ ꯃꯈꯩ ꯌꯦꯡꯂꯝꯕꯅꯤ꯫ ꯊꯪꯅꯕ ꯃꯤꯀꯨꯞꯇ ꯁꯠ ꯁꯠ ꯀꯨꯝꯊꯔꯗꯨꯅ ꯊꯣꯡꯗꯣ ꯍꯥꯡꯇꯣꯛꯂꯒ ꯌꯦꯡꯕ ꯃꯇꯝꯗꯗꯤ ꯎꯔꯔꯤ, ꯀꯔꯤꯒꯨꯝꯕ ꯄꯣꯠ ꯑꯃꯅ ꯈꯥꯏꯔꯛꯄꯒꯤ ꯊꯣꯡꯗꯣ ꯃꯆꯦꯠ ꯑꯃ ꯐꯛꯂꯔꯤ꯫ ꯂꯣꯌꯨꯝꯕꯅ, "ꯀꯩꯅꯣ ꯁꯤꯅ? ꯋꯥꯔꯀꯥꯟꯁꯤꯗ ꯀꯅꯥꯅ ꯑꯃꯨꯛ ꯍꯤꯡꯆꯥꯕꯤ ꯑꯃ ꯊꯦꯡꯅꯔꯨꯕꯗꯒꯤ ꯏꯁꯥꯒꯁꯦ ꯂꯣꯏꯅꯃꯛ ꯆꯣꯛꯊꯔꯦ꯫" ꯑꯍꯨꯝꯗꯨ ꯑꯃꯨꯛ ꯊꯣꯡꯗꯨ ꯂꯣꯟꯁꯤꯜꯂꯝꯂꯒ ꯃꯈꯣꯏꯒꯤ ꯕꯦꯗꯇꯨꯗ ꯑꯃꯨꯛ ꯀꯥꯈꯠꯅꯈ꯭ꯔꯦ꯫ ꯉꯁꯤꯗꯤ ꯊꯣꯛꯈꯤꯕ ꯊꯧꯗꯣꯛꯇꯨꯅ ꯇꯨꯝꯒꯅꯤ ꯀꯥꯎꯕ ꯃꯈꯩ ꯋꯥꯔꯤ ꯁꯥꯟꯅꯔꯤ꯫ ꯀꯤꯔꯕꯁꯨ ꯊꯣꯛꯈꯤꯕ ꯊꯧꯗꯣꯛꯇꯨ ꯍꯧꯖꯤꯛꯇꯤ ꯂꯣꯏꯈ꯭ꯔꯕꯅꯤ꯫ ꯀꯔꯦꯝꯅꯕꯁꯨ ꯌꯥꯎꯔꯤ ꯇꯧꯔꯤꯕꯗꯣ꯫ ꯂꯣꯌꯨꯝꯕꯅ, "ꯚꯥꯏ, ꯚꯥꯏ ꯅꯣꯡꯄꯣꯛ, ꯅꯪ ꯊꯋꯥꯏꯗꯣ ꯑꯗꯨꯝ ꯆꯪꯂꯒ ꯂꯩꯔꯝꯕꯅ ꯐꯕꯖꯥꯠꯅꯤ꯫ ꯋꯥꯔꯤ ꯁꯥꯟꯅꯐꯝꯁꯨ ꯏꯈꯪ ꯈꯪꯗ꯭ꯔꯤ꯫ ꯅꯪꯅ ꯅꯣꯟꯊꯗꯨꯅ ꯆꯦꯗ ꯑꯃꯨꯛ ꯏꯔꯒ ꯂꯩꯅꯤ꯫ ꯃꯗꯨ ꯉꯥꯏꯕꯗ ꯌꯥꯝ ꯋꯥꯏ꯫ ꯊꯋꯥꯏꯗꯨꯗ ꯃꯈꯣꯡ ꯀꯣꯜꯂꯒ ꯏꯇꯥꯎꯗ ꯆꯪꯗꯨꯅ ꯑꯗꯨꯝ ꯂꯩꯔꯣꯅ ꯍꯥꯏꯔꯝꯒꯗꯕꯅꯤ꯫" ꯍꯤꯌꯥꯏꯁꯨ ꯀꯥꯔꯟ ꯄꯨꯔꯛꯏ꯫ "ꯑꯁꯦꯡꯕ ꯑꯩꯗꯤ ꯈꯔ ꯌꯥꯝꯅ ꯆꯥꯎꯅ ꯈꯨꯗꯣꯡꯊꯤꯕꯒ ꯅꯪꯂꯒꯅꯦ, ꯂꯥꯏꯔꯤꯛ ꯄꯥꯗ꯭ꯔꯗꯤ ꯈꯟꯕꯅꯤ꯫ ꯍꯌꯦꯡꯗꯒꯤꯗꯤ ꯇꯨꯏꯁꯟ ꯑꯃꯨꯛ ꯍꯥꯏꯔꯛꯂꯅꯤꯕ꯫" ꯅꯣꯡꯄꯣꯛ ꯀꯔꯤꯒꯨꯝꯕ ꯑꯃ ꯏꯗꯨꯅ ꯎꯠꯂꯛꯏ꯫ "ꯋꯥꯔꯦ, ꯇꯨꯝꯂꯁꯤꯔꯣ? ꯑꯗꯨ ꯂꯣꯌꯨꯝꯕ, ꯅꯪ ꯑꯩꯅ ꯌꯥꯝꯅꯗꯤ ꯁꯥꯎꯅꯤꯡꯈꯤꯕꯅꯤ꯫" ꯂꯣꯌꯨꯝꯕ ꯅꯣꯛꯂꯒ, "ꯁꯥꯎꯅꯤꯡꯅꯤ꯫ ꯑꯁ, ꯀꯥꯟꯅꯗꯦꯁꯦ, ꯂꯥꯛꯑꯣ, ꯇꯨꯝꯂꯁꯤ꯫ ꯍꯤꯌꯥꯏꯁꯦ ꯃꯊꯟꯇ ꯇꯨꯝꯖꯔꯅꯤ꯫" ꯍꯤꯌꯥꯏ ꯅꯨꯡꯉꯥꯏꯇꯅ, "ꯅꯥꯎꯇꯣꯟꯗꯨ ꯂꯩꯖꯔꯝꯂꯕꯗꯤ ꯑꯩꯈꯣꯏ ꯌꯥꯝꯅ ꯅꯨꯡꯉꯥꯏꯖꯔꯝꯒꯗꯕꯅꯤꯀꯣ꯫ ꯃꯔꯨꯞ ꯑꯃ ꯀꯥꯏꯅꯕꯒꯤ ꯃꯩꯆꯥꯛꯁꯦ ꯌꯥꯝꯅ ꯋꯥꯏ꯫ ꯑꯩꯈꯣꯏꯗꯤ ꯀꯥꯏꯅꯗꯅꯕ ꯍꯣꯠꯅꯁꯤꯀꯣ꯫" ꯂꯣꯌꯨꯝꯕ ꯊꯥꯡꯂꯝꯕ ꯈꯣꯡꯊꯥꯡꯗꯨ ꯆꯞ ꯂꯦꯞꯄꯤ꯫ ꯅꯣꯡꯄꯣꯛꯇ ꯑꯃꯨꯛ ꯌꯦꯡ, ꯍꯤꯌꯥꯏꯗ ꯑꯃꯨꯛ ꯌꯦꯡ ꯇꯧꯗꯨꯅ ꯂꯩ꯫ ꯅꯥꯎꯇꯣꯟꯗꯤ ꯍꯤꯌꯥꯏꯒꯅ ꯈꯔ ꯍꯦꯟꯅ ꯂꯣꯏꯅꯖꯕꯅꯤ꯫ ꯇꯟꯖꯥꯗꯨꯗꯅꯤ ꯅꯣꯡꯄꯣꯛ ꯃꯥꯒꯤ ꯕꯦꯗꯇꯒꯤ ꯃꯣꯟꯗꯨ ꯂꯧꯔꯛꯂꯒ ꯍꯤꯌꯥꯏꯒꯤ ꯃꯅꯥꯛꯇ ꯇꯨꯝꯂꯛꯏ꯫ ꯂꯣꯌꯨꯝꯕꯁꯨ ꯅꯣꯛꯐꯦꯠ ꯇꯧꯔꯒ ꯇꯨꯝꯂꯛꯏ꯫ ꯑꯍꯨꯝꯗꯨ ꯉꯁꯤꯗꯤ ꯐꯃꯨꯡ ꯑꯃꯠꯇꯗ ꯅꯨꯡꯁꯤꯅ ꯀꯥꯏꯅꯕ ꯌꯥꯔꯣꯏ ꯍꯥꯏꯕꯒꯤ ꯃꯇꯥꯒꯨꯝ ꯇꯨꯃꯤꯟꯅꯔꯤ꯫ ꯊꯧꯗꯣꯛꯇꯨꯒꯤ ꯅꯨꯃꯤꯗꯥꯡ ꯑꯗꯨ ꯂꯣꯏꯈ꯭ꯔꯕ ꯃꯇꯨꯡꯗ ꯂꯥꯛꯂꯤ ꯑꯅꯧꯕ ꯄꯥꯎꯖꯦꯜ ꯀꯌꯥ ꯑꯃ ꯄꯨꯗꯨꯅ ꯀꯣꯔꯧ ꯃꯥꯁꯨ꯫ ꯍꯤꯌꯥꯏ ꯂꯣꯌꯨꯝꯕꯗ ꯏꯜꯂꯒ, "ꯍꯧꯒꯠꯄꯒ ꯌꯥꯗ꯭ꯔꯤꯕ꯭ꯔꯣ ꯅꯪ? ꯑꯩꯈꯣꯏ ꯇꯨꯏꯁꯟ ꯆꯠꯇꯧꯔꯤꯀꯣ, ꯅꯪ ꯂꯩꯍꯧꯔꯣ꯫ ꯑꯣꯖꯥꯅ ꯅꯪ ꯍꯪꯂꯛꯂꯒꯅꯦ, ꯇꯨꯝꯍꯧꯔꯤ ꯍꯥꯏꯕ ꯇꯥꯔꯦꯗꯅ꯫" ꯂꯣꯌꯨꯝꯕ ꯃꯁꯥꯗꯣ ꯂꯦꯡꯅꯤꯡꯗ꯭ꯔꯤ, ꯁꯥꯎꯔꯞ ꯁꯣꯜꯂꯤ꯫ "ꯍꯤꯡꯆꯥꯕꯤꯗꯣ ꯅꯪꯅ ꯄꯥꯟꯅꯕꯤꯔꯤꯕ꯭ꯔꯣ? ꯑꯩꯒꯅꯦ ꯐꯨꯒꯥꯏꯅꯔꯤꯗꯣ꯫ ꯁꯤꯔꯦ ꯑꯩ, ꯋꯥꯕ ꯐꯠꯇ꯭ꯔꯤ꯫" ꯍꯤꯌꯥꯏꯅ, "ꯑꯗꯣ ꯍꯣꯔꯦꯟ ꯍꯜꯂꯛꯂꯒꯅꯦ ꯄꯣꯊꯥꯔꯣꯕ꯫ ꯆꯠꯇꯕ ꯅꯨꯡꯉꯥꯏꯔꯣꯏꯌꯦ꯫ ꯅꯪ ꯌꯥꯎꯗ꯭ꯔꯤꯀꯥꯟꯗ ꯑꯩꯈꯣꯏ ꯑꯃꯨꯛ ꯃꯣꯏꯅ ꯐꯨꯔꯗꯤ꯫ ꯍꯣꯃꯣꯔꯣ, ꯅꯣꯏ ꯅꯨꯄꯥ ꯅꯠꯇ꯭ꯔꯣ? ꯅꯈꯨꯠ ꯅꯈꯣꯡ ꯄꯥꯟꯗꯕ ꯃꯤꯔꯣ ꯅꯣꯏꯕꯣ? ꯐꯨꯅꯧ ꯀꯩꯅꯣ꯫" ꯍꯥꯏꯖꯕꯒꯤ ꯋꯥꯅꯤ꯫ ꯍꯥꯏꯅ ꯍꯥꯏꯅ ꯍꯧꯒꯠꯈꯤꯗꯨꯅ ꯋꯥꯁꯔꯨꯝꯗ ꯆꯪꯈ꯭ꯔꯤ꯫ ꯑꯗꯨꯒ ꯃꯁꯥ ꯃꯌꯨꯗꯨ ꯁꯦꯡꯗꯣꯛꯂꯒ ꯕꯦꯒ ꯑꯃ ꯌꯥꯟꯁꯤꯟꯗꯨꯅ ꯊꯣꯛꯂꯛꯂꯤ꯫ ꯃꯣꯏꯒꯤ ꯃꯣꯏꯒꯤ ꯊꯣꯛꯄꯅꯤ ꯍꯥꯏꯕꯒ ꯇꯧꯕꯒ ꯃꯅꯤꯡꯂꯣꯝꯗꯒꯤ ꯌꯥꯝꯅ ꯍꯥꯎꯇꯕ ꯈꯣꯟꯖꯦꯜ ꯑꯃꯗ ꯀꯧꯔꯛꯏ꯫ ꯈꯥꯕꯅ, "ꯑꯣꯏ ꯂꯣꯌꯨꯝꯕ, ꯃꯤꯗꯤ ꯉꯔꯥꯡ ꯍꯦꯔꯣꯒ ꯌꯥꯝꯅ ꯑꯣꯏꯈ꯭ꯔꯦꯅꯦ ꯍꯥ?" ꯂꯣꯌꯨꯝꯕ ꯃꯅꯤꯡꯗ ꯁꯠ ꯂꯩꯊꯣꯛꯂꯒ, "ꯍꯦꯔꯣ ꯑꯩ ꯂꯩꯔꯝꯃꯩꯅꯤꯅꯦ ꯅꯄꯨꯟꯁꯤꯗꯣ ꯍꯤꯡꯂꯝꯂꯤꯗꯣ꯫ ꯅꯪꯗꯤ ꯀꯩꯁꯨ ꯅꯠꯇꯦ ꯍꯥꯏꯖꯔꯤꯕ, ꯑꯩꯒꯤ ꯅꯥꯀꯟꯗ ꯂꯦꯞꯂꯤꯕ ꯃꯤꯁꯤ ꯎꯔꯕ꯭ꯔꯣ? ꯅꯪꯒꯤ ꯇꯥꯏꯞꯇ ꯂꯣꯟ ꯊꯣꯛꯇꯕ ꯑꯃꯒ ꯑꯁꯣꯟꯕ ꯑꯃꯒꯒꯤ ꯅꯠꯆꯗꯦ ꯍꯥꯏꯖꯔꯤꯕ꯫" ꯍꯤꯌꯥꯏ ꯇꯞꯅ ꯂꯣꯌꯨꯝꯕ ꯇꯥꯅꯕ ꯃꯑꯣꯡꯗ, "ꯌꯥꯔꯦꯕ, ꯑꯩ ꯈꯠꯅ ꯆꯩꯅꯕ ꯌꯥꯝꯅ ꯇꯜꯂꯦꯕ, ꯆꯠꯂꯁꯤ ꯂꯥꯛꯑꯣ꯫" ꯂꯣꯌꯨꯝꯕꯁꯨ ꯍꯥꯏꯐꯦꯠꯇꯃꯛ ꯌꯦꯡꯂꯝꯂꯒ ꯆꯠꯈ꯭ꯔꯦ꯫ ꯅꯨꯄꯥ ꯑꯍꯨꯝꯗꯨꯗꯤ ꯃꯈꯣꯏꯕꯨ ꯃꯅꯤꯡꯗ ꯀꯥꯔꯦꯝꯅꯕ ꯂꯦꯞꯇꯦ꯫ ꯑꯗꯨꯃꯛ ꯏꯟꯅꯔꯛꯂꯤ꯫ ꯀ꯭ꯂꯥꯁꯇꯨ ꯌꯥꯎꯔꯗꯨꯅ ꯃꯁꯥ ꯃꯁꯥꯒꯤ ꯐꯝꯐꯝꯗ ꯆꯪꯅꯗꯨꯅ ꯐꯝꯊꯅꯔꯤ꯫ ꯅꯨꯄꯤꯁꯤꯡꯁꯨ ꯂꯣꯏꯅꯃꯛ ꯂꯥꯛꯂꯕꯅꯤ꯫ ꯂꯣꯌꯨꯝꯕꯒꯤ ꯃꯃꯥꯡꯗꯨꯗ ꯕꯣꯏ ꯑꯃ ꯃꯈꯣꯜ ꯊꯣꯛꯅ ꯕꯨꯝ ꯂꯥꯎꯅ ꯊꯝꯃꯛꯏ꯫ ꯂꯩꯔꯤꯛꯅ, "ꯂꯣꯌꯨꯝꯕ, ꯕꯣꯏꯁꯤꯕꯨ ꯀꯃꯥꯏꯅ ꯇꯧꯕꯅꯣ? ꯍꯧꯕꯗꯒꯤ ꯂꯣꯏꯕ ꯐꯥꯎꯕ ꯑꯃꯠꯇ ꯌꯥꯎꯗ꯭ꯔꯤꯕꯁꯤꯕꯣ? ꯑꯩꯗꯤ ꯁꯤꯟꯕꯗ ꯂꯥꯏꯔꯤꯛꯀ ꯑꯃꯠꯇ ꯄꯥꯗ꯭ꯔꯦꯕ꯫ ꯃꯊꯪꯗꯒꯤꯅꯦ ꯁꯤꯟꯕꯤꯌꯣꯒ ꯑꯃꯠꯇ ꯍꯥꯏꯔꯛꯄ ꯌꯥꯔꯣꯏꯌꯦ꯫" ꯂꯣꯌꯨꯝꯕꯁꯨ, "ꯍꯥꯏꯖꯔꯔꯣꯏꯌꯦ, ꯍꯥꯏꯖꯔꯔꯣꯏ꯫ ꯁꯤꯅ ꯂꯣꯏꯖꯔꯦ ꯏꯕꯦꯝꯃ꯫" ꯂꯩꯔꯤꯛꯀꯤ ꯃꯇꯥ ꯑꯅꯤꯗꯨꯁꯨ ꯆꯪꯁꯤꯜꯂꯛꯏ꯫ "ꯂꯣꯌꯨꯝꯕ, ꯁꯤꯟꯅꯕ ꯂꯩꯇ꯭ꯔꯕꯣ?" ꯍꯥꯏꯗꯨꯅ ꯀꯔꯦꯝꯅꯔꯛꯏ꯫ ꯍꯤꯌꯥꯏ ꯇꯞꯅ, "ꯅꯥꯎꯕꯤ, ꯑꯩꯒꯤ ꯂꯩꯔꯤꯌꯦ, ꯑꯩꯁꯦ ꯑꯣꯏꯅ ꯁꯤꯟꯕꯤꯌꯨꯗꯅ꯫" ꯅꯥꯎꯕꯤꯅ, "ꯆꯠꯂꯣ ꯑꯥꯗ, ꯁꯪꯖꯗ꯭ꯔꯦ, ꯈꯨꯠꯀ ꯂꯣꯏꯅ ꯇꯦꯛꯂꯅꯤ ꯅꯣꯏꯒꯤ ꯁꯤꯟꯕꯗ꯫" ꯅꯥꯎꯕꯤ ꯅꯣꯡꯄꯣꯛꯄꯨ ꯂꯣꯠꯅ ꯇꯨꯃꯤꯟꯅ ꯌꯦꯡꯖꯔꯛꯏ꯫ ꯅꯣꯡꯄꯣꯛꯁꯨ ꯅꯣꯟꯈꯠꯂꯛꯄꯒ ꯃꯄꯥ ꯍꯦꯛ ꯈꯪꯆꯥ ꯆꯥꯅꯩ꯫ ꯅꯣꯡꯄꯣꯛ ꯃꯤꯠꯌꯦꯡ ꯑꯗꯨ ꯐꯠ ꯂꯩꯊꯣꯛꯏ꯫ ꯂꯩꯔꯤꯛꯅ, "ꯂꯣꯌꯨꯝꯕ, ꯍꯣꯔꯦꯟ ꯁꯨꯇꯤꯗꯅꯦ ꯑꯩ ꯍꯥꯏꯒꯗꯕ ꯋꯥ ꯈꯔ ꯂꯩ꯫ ꯍꯣꯔꯦꯟꯅꯦ ꯒꯝ ꯒꯝ ꯆꯠꯈꯤꯅꯨꯀꯣ꯫" ꯍꯥꯏꯔꯝꯂꯒ ꯃꯈꯣꯏꯒꯤ ꯐꯝꯐꯝꯗ ꯆꯪꯗꯨꯅ ꯐꯝꯊꯈ꯭ꯔꯦ꯫ ꯉꯥꯏꯍꯥꯛꯀꯤ ꯃꯇꯨꯡ ꯑꯣꯖꯥꯁꯨ ꯂꯥꯛꯂꯗꯨꯅ ꯇꯨꯏꯁꯟ ꯉꯥꯏꯍꯥꯛ ꯇꯧꯔꯕ ꯃꯇꯨꯡ ꯑꯃꯨꯛ ꯂꯣꯏꯈꯤꯗꯨꯅ ꯃꯈꯣꯏ ꯃꯈꯣꯏꯒꯤ ꯊꯣꯛꯄ ꯑꯃꯨꯛ ꯊꯣꯛꯂꯛꯂꯤ꯫ ꯃꯈꯣꯏꯅ ꯊꯣꯛꯂꯛꯄꯗ ꯋꯥꯔꯗꯦꯟ ꯅꯨꯄꯤ ꯑꯗꯨꯅ ꯅꯣꯡꯗ꯭ꯔꯦꯟꯗ ꯀꯔꯤꯒꯨꯝꯕ ꯋꯥꯔꯤ ꯑꯃ ꯁꯥꯟꯅꯕꯒꯤ ꯃꯑꯣꯡꯗ ꯂꯩꯔꯝꯃꯤ꯫ ꯃꯈꯣꯏ ꯂꯥꯛꯄ ꯎꯕꯗ ꯅꯣꯡꯗ꯭ꯔꯦꯟꯁꯨ ꯐꯔꯦ ꯍꯥꯏꯔꯝꯂꯒ ꯃꯃꯥꯡ ꯊꯥꯅ ꯊꯣꯛꯈ꯭ꯔꯦ꯫ ꯂꯣꯌꯨꯝꯕ ꯒꯝ ꯒꯝ ꯂꯥꯛꯄꯗ ꯃꯅꯤꯡꯗꯒꯤ ꯂꯥꯏꯔꯤꯛꯅ ꯈꯨꯄꯥꯛꯇꯨꯅ ꯂꯣꯌꯨꯝꯕꯒꯤ ꯂꯨꯈꯝꯗ ꯊꯥꯔꯛꯂꯒ, "ꯑꯩꯅ ꯅꯪ ꯋꯥꯔꯤ ꯑꯃ ꯁꯥꯟꯅꯈꯤꯁꯤ, ꯉꯥꯏꯈꯣ ꯍꯥꯏꯕ ꯅꯠꯇ꯭ꯔꯥ?" ꯑꯅꯤꯗꯣ ꯌꯥꯝꯅ ꯂꯨꯅ ꯇꯤꯟꯅꯕꯅꯤ꯫ ꯒꯔꯜ ꯕꯦꯁ ꯐ꯭ꯔꯦꯟ ꯍꯥꯏꯕꯗꯨꯅꯤ꯫ ꯂꯣꯌꯨꯝꯕ ꯁꯨꯛꯂꯒ, "ꯀꯩꯅꯣ ꯍꯥꯏꯒꯗꯕꯗꯣ ꯁꯠ ꯁꯠ ꯍꯥꯏꯔꯛꯑꯣ꯫" "ꯄꯥꯎ ꯑꯃ ꯇꯥꯏꯌꯦ, ꯆꯨꯝꯕ꯭ꯔꯣ? ꯑꯗꯨꯒꯅꯦ, ꯉꯔꯥꯡꯁꯦ ꯇꯝꯅꯕ ꯈꯣꯠꯄꯒꯤ ꯃꯑꯣꯡꯗ ꯊꯣꯡꯗ ꯀꯣꯛ ꯀꯣꯛ ꯊꯤꯜꯂꯛꯂꯝꯃꯤꯕ꯫" ꯂꯣꯌꯨꯝꯕ ꯉꯔꯥꯡ ꯑꯣꯏꯕꯅ ꯋꯥꯍꯩꯗꯣ ꯏꯆꯟꯒꯤ ꯊꯋꯥꯏꯅ ꯇꯧꯔꯝꯕ ꯑꯣꯏꯔꯝꯒꯅꯤ ꯈꯜꯂꯤ꯫ ꯍꯧꯖꯤꯛꯇꯤ ꯏꯆꯟꯒꯤ ꯊꯋꯥꯏ ꯃꯥꯁꯨ ꯂꯩꯇ꯭ꯔꯕꯅꯤꯅ ꯂꯣꯌꯨꯝꯕ ꯅꯣꯛꯁꯤꯟꯅꯔꯒ, "ꯋꯥꯈꯜꯅ ꯑꯣꯏꯔꯝꯒꯅꯤꯗ꯫ ꯌꯥꯔꯦꯁꯦ, ꯑꯩ ꯆꯠꯂꯒꯦ꯫ ꯍꯣꯔꯦꯟ ꯑꯃꯨꯛ ꯎꯅꯔꯁꯦ꯫" ꯂꯣꯌꯨꯝꯕ ꯃꯃꯥꯡꯗ ꯆꯠꯈ꯭ꯔꯤꯕ ꯃꯇꯥꯎ ꯑꯅꯤ ꯑꯗꯨ ꯇꯥꯟꯅꯔꯛꯏ꯫ ꯂꯥꯏꯔꯤꯛ ꯂꯥꯎꯍꯧꯏ, "ꯑꯗꯣ ꯅꯣꯡꯄꯣꯛꯇꯣ ꯅꯥꯎꯕꯤꯅ ꯄꯥꯝꯖꯩ, ꯑꯃꯨꯛꯇ ꯍꯥꯏꯅꯕꯤꯌꯨꯀꯣ꯫ ꯈꯔ ꯍꯥꯏꯕꯤꯌꯨꯀꯣ꯫" ꯂꯣꯌꯨꯝꯕꯁꯨ ꯂꯥꯛꯂꯤ꯫ ꯃꯈꯣꯏ ꯑꯁꯨꯝ ꯂꯥꯛꯄꯅ ꯌꯧꯔꯔꯤ ꯃꯈꯣꯏꯅ ꯂꯩꯔꯔꯤꯕ ꯍꯣꯁꯇꯦꯜꯗꯨꯒꯤ ꯃꯐꯝꯗꯨ꯫ ꯅꯨꯄꯥ ꯃꯆꯥ ꯑꯃ ꯅꯣꯡꯗ꯭ꯔꯦꯟꯒꯤ ꯃꯅꯥꯛꯇ ꯆꯪꯁꯤꯟꯈ꯭ꯔꯒ ꯀꯔꯤ ꯀꯔꯤꯅꯣ ꯍꯥꯏꯔꯨꯕ ꯃꯥꯜꯂꯤ꯫ ꯅꯣꯡꯗ꯭ꯔꯦꯟꯅ ꯊꯤꯅ ꯆꯩꯔꯛꯄꯗꯣ, "ꯐꯣꯟ ꯇꯧꯔꯒ ꯀꯩꯗꯧꯒꯦ ꯍꯥꯏꯕꯅꯣ? ꯊꯣꯛꯈꯤꯕꯁꯤꯡꯗꯣ ꯅꯃꯥ ꯅꯄꯥꯗ ꯇꯝꯒꯦ ꯍꯥꯏꯔꯤꯕ꯭ꯔꯥ? ꯍꯧꯖꯤꯛꯇꯤ ꯂꯣꯏꯈ꯭ꯔꯦꯗꯅ꯫ ꯂꯣꯏꯈ꯭ꯔꯕꯗꯤ ꯂꯣꯏꯈ꯭ꯔꯦ꯫ ꯃꯁꯤꯒꯤ ꯋꯥꯁꯦ ꯃꯈꯥ ꯇꯥꯅ ꯍꯥꯏꯔꯛꯂꯅꯨ꯫ ꯍꯣꯔꯦꯟ ꯑꯦꯁꯦꯝꯕ꯭ꯂꯤ ꯃꯆꯥ ꯑꯃ ꯂꯦꯞꯀꯅꯤ꯫ ꯃꯁꯤꯗ ꯁꯦꯡꯅ ꯂꯣꯏꯅꯃꯛ ꯍꯥꯏꯔꯛꯂꯅꯤ꯫ ꯆꯪꯂꯣ, ꯅꯣꯏ ꯅꯣꯏ ꯀꯥꯗ ꯆꯪꯉꯨꯆꯣ, ꯂꯥꯏꯔꯤꯛ ꯄꯥꯔꯨꯆꯣ, ꯆꯠꯂꯣ꯫" ꯈꯣꯟꯖꯦꯜ ꯑꯗꯨ ꯈꯖꯤꯛ ꯍꯧꯅ ꯆꯩꯕꯅ ꯂꯣꯏꯅꯃꯛ ꯇꯥꯕ ꯐꯪꯏ꯫ ꯃꯌꯥꯝꯗꯨꯁꯨ ꯇꯤꯉꯛ ꯃꯥꯏꯉꯛꯅꯅ ꯃꯅꯨꯡꯗ ꯃꯥꯒꯤ ꯃꯥꯒꯤ ꯀꯥꯗ ꯂꯣꯏꯅꯃꯛ ꯆꯪꯅꯈ꯭ꯔꯦ꯫ ꯂꯣꯌꯨꯝꯕ ꯃꯥꯒꯤ ꯀꯥꯒꯤ ꯊꯣꯡꯗꯨꯒꯤ ꯃꯅꯥꯛꯇ ꯂꯦꯞꯂꯒ ꯉꯔꯥꯡ ꯅꯤꯡꯊꯤꯅ ꯌꯦꯡꯁꯤꯟꯈꯤꯗꯕ ꯊꯣꯡꯗ ꯇꯥꯔꯤꯕ ꯀꯔꯤꯒꯨꯝꯕ ꯑꯃꯅ ꯌꯥꯜꯂꯛꯄꯒꯤ ꯃꯃꯤ ꯇꯥꯔꯤꯕꯗꯨꯗ ꯃꯨꯟꯅ ꯌꯦꯡꯂꯤ꯫ ꯑꯅꯤꯗꯨꯁꯨ ꯑꯗꯨ ꯃꯉꯥꯏ ꯃꯈꯨꯠꯅ ꯑꯃꯨꯛ ꯇꯞꯅ ꯄꯥꯏ ꯇꯧꯗꯨꯅ ꯌꯦꯡꯂꯤ꯫ ꯍꯤꯌꯥꯏ ꯇꯞꯅ ꯃꯔꯨꯞ ꯑꯅꯤꯃꯛ ꯇꯥꯅꯅꯕ ꯃꯑꯣꯡꯗ, "ꯚꯥꯏ, ꯁꯤꯕꯨ ꯀꯃꯥꯏꯅ ꯇꯧꯔꯤꯅꯣ? ꯀꯔꯤꯒꯨꯝꯕ ꯄꯣꯠ ꯑꯃꯅ ꯈꯥꯏꯊꯔꯛꯄꯒꯤ ꯃꯃꯤ ꯅꯠꯇ꯭ꯔꯣ? ꯋꯥꯔꯗꯦꯟꯗ ꯇꯝꯍꯧꯕꯅ ꯐꯒꯗ꯭ꯔꯥ? ꯉꯔꯥꯡꯁꯨ ꯐꯖꯅ ꯌꯦꯡꯍꯧꯗ꯭ꯔꯦ꯫ ꯁꯤꯗꯤ ꯁꯥꯊꯤꯅ ꯇꯤꯛꯂꯦ꯫" ꯅꯣꯡꯄꯣꯛꯁꯨ ꯋꯥꯗꯤ ꯉꯥꯡꯗ ꯃꯉꯛꯇꯣ ꯅꯣꯝꯃꯤ꯫ ꯂꯣꯌꯨꯝꯕ ꯇꯞꯅ, "ꯍꯣꯔꯦꯟꯂ ꯊꯦꯡꯂꯕ ꯃꯇꯝꯗ ꯍꯥꯏꯔꯁꯤ꯫ ꯍꯧꯖꯤꯛꯀꯤꯗꯤ ꯆꯪꯉꯁꯤ꯫" ꯑꯅꯤꯗꯨꯁꯨ ꯃꯥꯅ ꯍꯥꯏꯔꯤꯕꯗꯨ ꯌꯥꯅꯤꯡꯕꯒꯤ ꯃꯑꯣꯡꯗ ꯆꯪꯈ꯭ꯔꯦ꯫ ꯂꯣꯌꯨꯝꯕ ꯍꯥꯏꯐꯦꯠꯇꯪ ꯌꯦꯡꯂꯝꯗꯨꯅ ꯃꯥꯁꯨ ꯆꯪꯂꯛꯂꯤ꯫ ꯃꯈꯣꯏ ꯍꯦꯛ ꯆꯪꯈꯤꯕꯒ ꯅꯪꯍꯧꯗꯦ, ꯍꯤꯌꯥꯏ ꯌꯥꯝꯅ ꯄꯥꯈꯠꯄ ꯑꯃꯁꯨꯡ ꯀꯤꯅ ꯂꯥꯎꯔꯛꯏ, "ꯚꯥꯏ, ꯑꯍꯤꯡꯕ ꯂꯥꯏꯔꯤꯛ!" ꯀꯔꯤꯕꯨꯅꯣ ꯑꯍꯤꯡꯕ ꯂꯥꯏꯔꯤꯛ ꯍꯥꯏꯔꯤꯕꯁꯤ? ꯃꯩ ꯊꯥꯗꯨꯅ ꯎꯠ ꯑꯣꯟꯈ꯭ꯔꯕ ꯂꯥꯏꯔꯤꯛ ꯑꯗꯨ ꯑꯃꯨꯛ ꯍꯜꯂꯛꯂꯕ꯭ꯔꯥ? ꯅꯠꯇ꯭ꯔꯒꯅ ꯇꯁꯦꯡꯅ ꯀꯔꯤꯕꯨ ꯑꯣꯏꯔꯤꯕꯣ? ꯍꯤꯌꯥꯏꯅ ꯀꯤꯅ ꯂꯥꯎꯈꯤꯕꯗꯨꯗ ꯑꯅꯤꯗꯨꯁꯨ ꯆꯪꯁꯤꯜꯂꯛꯂꯗꯨꯅ ꯍꯪꯂꯔꯤ ꯋꯥꯍꯪ ꯃꯌꯥꯝ ꯑꯃ꯫ ꯂꯣꯌꯨꯝꯕꯅ, "ꯀꯩꯗꯧꯔꯒꯦ? ꯀꯩꯅꯣ?" ꯍꯤꯌꯥꯏ ꯌꯥꯝꯅ ꯀꯤꯅ ꯃꯈꯨꯠ ꯑꯗꯨꯅ ꯇꯦꯕꯜꯗꯨꯗ ꯊꯤꯟꯗꯨꯅ ꯍꯥꯏꯔꯛꯏ, "ꯑꯍꯤꯡꯕ ꯂꯥꯏꯔꯤꯛ, ꯑꯍꯤꯡꯕ ꯂꯥꯏꯔꯤꯛꯁꯤ ꯑꯃꯨꯛ ꯂꯥꯛꯏ꯫" ꯃꯥꯅ ꯃꯈꯨꯠ ꯊꯤꯟꯗꯨꯅ ꯍꯥꯏꯔꯤꯕ ꯃꯐꯝ ꯑꯗꯨꯗꯗꯤ ꯁꯨꯞꯅꯇꯪꯒꯤ ꯁꯥꯏꯟꯁꯀꯤ ꯂꯥꯏꯔꯤꯛ ꯑꯃ ꯂꯩꯔꯤꯕꯗꯨ ꯈꯛꯇꯅꯤ꯫ ꯂꯣꯌꯨꯝꯕ ꯃꯈꯣꯏꯕꯨ ꯀꯔꯦꯝꯅꯩ, ꯃꯈꯣꯏꯕꯨ ꯑꯃꯨꯛ ꯄꯥꯈꯠꯍꯜꯂꯤ ꯍꯥꯏꯗꯅ ꯍꯤꯌꯥꯏꯒꯤ ꯂꯨꯈꯝ ꯑꯗꯨꯗ ꯈꯨꯄꯥꯛ ꯑꯗꯨꯅ ꯊꯥꯖꯤꯜꯂꯤ꯫ "ꯍꯧꯖꯤꯛ ꯐꯥꯒꯤ ꯇꯧꯕꯒꯤ ꯃꯇꯝꯂꯣ? ꯍꯥ? ꯉꯔꯥꯡꯇ ꯂꯥꯟ ꯑꯃ ꯂꯣꯏꯈꯤꯗ ꯉꯥꯏꯔꯤ꯫" ꯍꯤꯌꯥꯏ ꯇꯁꯦꯡꯅ ꯃꯁꯥꯗꯨ ꯀꯔꯤꯅꯣꯃ ꯇꯧꯔꯦ꯫ ꯃꯇꯥꯡ ꯆꯥꯗ꯭ꯔꯦ ꯈꯟꯗꯨꯅ ꯇꯨꯃꯤꯟꯅ ꯐꯃꯨꯡꯂꯣꯝꯗ ꯆꯪꯗꯨꯅ ꯀꯥꯈꯠꯈ꯭ꯔꯦ꯫ ꯅꯣꯡꯄꯣꯛꯀ ꯂꯣꯌꯨꯝꯕꯒꯅ ꯌꯥꯝꯅ ꯉꯛꯅ ꯃꯥꯒꯤ ꯃꯇꯧꯗꯨ ꯌꯦꯡꯗꯨꯅ ꯂꯩ꯫ ꯁꯣꯝꯗꯅ ꯅꯣꯡꯗ꯭ꯔꯦꯟ ꯃꯥꯅ ꯄꯥꯏꯔꯝꯕ ꯃꯤꯇꯝ ꯑꯗꯨ ꯃꯐꯝ ꯆꯥꯅ ꯊꯝꯈ꯭ꯔꯦ ꯍꯥꯏꯔꯒ ꯈꯥꯡꯅ ꯈꯥꯡꯅ ꯅꯣꯛꯂꯛꯏ꯫ "ꯂꯃꯟꯅꯤ ꯂꯃꯟ, ꯑꯩꯒꯤ ꯏꯄꯥꯕꯨ ꯅꯝꯊꯥꯛ ꯇꯧꯗꯨꯅ ꯅꯈꯣꯏꯒꯤ ꯅꯄꯥꯅ ꯇꯧꯈꯤꯕꯒꯤ ꯂꯃꯟ꯫ ꯁ꯭ꯀꯨꯜꯁꯤꯕꯨ ꯑꯩꯅ ꯁꯣꯏꯗꯅ ꯇꯨꯝꯅ ꯃꯨꯠꯊꯠꯀꯅꯤ꯫ ꯂꯩꯀꯥꯏ ꯃꯤꯌꯥꯝ ꯍꯨꯞꯇꯨꯅ ꯁ꯭ꯀꯨꯜ ꯑꯁꯤꯕꯨ ꯁꯣꯏꯗꯅ ꯊꯨꯒꯥꯏꯍꯟꯒꯅꯤ꯫ ꯑꯩꯅ ꯄꯥꯏꯈꯠꯂꯛꯄ ꯊꯕꯛ ꯈꯨꯗꯤꯡꯃꯛ ꯁ꯭ꯀꯨꯜꯁꯤꯒꯤ ꯃꯥꯌꯣꯛꯇꯅꯤ꯫ ꯆꯝꯖꯔꯕ ꯁꯥꯇ꯭ꯔꯁꯤꯡ ꯑꯁꯤꯕꯨꯁꯨ ꯑꯩꯅ ꯁꯣꯛꯄ ꯇꯥꯔꯦ꯫ ꯁꯣꯛꯄ ꯇꯥꯕꯅꯤ꯫ ꯑꯆꯧꯕ ꯄꯣꯠ ꯑꯃ ꯃꯥꯡꯍꯟꯒꯦ ꯍꯥꯏꯔꯕꯗꯤ ꯃꯅꯥꯛꯇ ꯂꯩꯔꯝꯂꯤꯕ ꯑꯄꯤꯛꯄ ꯄꯣꯠꯁꯛꯁꯤꯡꯗꯣ ꯍꯥꯟꯅ ꯂꯥꯟꯗꯥꯕ ꯇꯥꯕꯅꯤ꯫ ꯃꯔꯨ ꯑꯣꯏꯅ ꯅꯈꯣꯏ ꯑꯍꯨꯝꯕꯨ ꯍꯥꯟꯅ ꯑꯩꯒꯤ ꯂꯝꯕꯤꯗꯒꯤ ꯂꯧꯊꯣꯛꯄ ꯇꯥꯕꯅꯤ꯫" ꯃꯈꯨꯠ ꯃꯁꯥꯗꯨ ꯄ꯭ꯔꯣꯛ ꯄ꯭ꯔꯣꯛ ꯊꯦꯛꯇꯨꯅ, "ꯑꯩꯒꯤ ꯃꯥꯌꯣꯛꯇ ꯂꯦꯞꯂꯛꯀꯗꯕ ꯃꯤꯑꯣꯏꯗꯤ ꯅꯈꯣꯏ ꯑꯍꯨꯝꯅꯤ꯫ ꯅꯈꯣꯏꯕꯨ ꯍꯥꯟꯅ ꯂꯧꯊꯣꯛꯄ ꯑꯩꯒꯤ ꯄꯥꯟꯗꯝꯅꯤ꯫" ꯅꯣꯡꯗ꯭ꯔꯦꯟ ꯍꯤꯌꯥꯏꯕꯨ ꯃꯍꯥꯛꯅ ꯊꯃꯥꯏꯔꯗꯨꯅ ꯊꯝꯈ꯭ꯔꯕꯅꯤ꯫ ꯃꯥꯅ ꯇꯧꯅꯤꯡꯕ ꯃꯈꯩ ꯇꯧꯔꯛꯄꯗ ꯍꯤꯌꯥꯏꯕꯨ ꯃꯥꯒꯤ ꯈꯨꯠꯂꯥꯏ ꯑꯣꯏꯅ ꯁꯤꯖꯤꯟꯅꯅꯕ ꯍꯣꯠꯅꯔꯛꯂꯒꯅꯤ꯫ ꯃꯇꯝ ꯃꯥꯗꯤ ꯍꯧꯖꯤꯟꯈꯤ꯫ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯗ ꯃꯈꯣꯏꯒꯤ ꯇꯨꯏꯁꯟꯗꯨ ꯌꯥꯎꯅꯅꯕ ꯆꯠꯅꯈ꯭ꯔꯦ꯫ ꯉꯁꯤꯗꯤ ꯑꯦꯁꯦꯝꯕ꯭ꯂꯤ ꯃꯆꯥ ꯑꯃꯁꯨ ꯇꯧꯔꯤ꯫ ꯅꯣꯡꯗ꯭ꯔꯦꯟ ꯑꯦꯁꯦꯝꯕ꯭ꯂꯤ ꯑꯗꯨꯗ ꯃꯥꯏꯀ꯭ꯔꯣꯐꯣꯟꯗ ꯂꯥꯎꯊꯣꯔꯛꯏ꯫ ꯁꯥꯇ꯭ꯔꯁꯤꯡꯗ ꯈꯪꯍꯜꯂꯤ ꯃꯗꯨꯗꯤ ꯄꯔꯤꯈ꯭ꯌꯥ ꯑꯁꯤ ꯊꯥꯗ꯭ꯔꯤꯕ ꯐꯥꯎꯕ ꯀꯅꯥꯃꯠꯇ ꯁꯨꯇꯤ ꯐꯪꯂꯣꯏ, ꯌꯨꯝꯗ ꯊꯣꯛꯄꯁꯨ ꯌꯥꯔꯣꯏ꯫ ꯅꯣꯡꯗ꯭ꯔꯦꯟꯅ ꯍꯥꯏꯈ꯭ꯔꯤꯕ ꯃꯐꯝ ꯑꯗꯨꯗ ꯃꯌꯥꯝ, ꯅꯣꯡꯗ꯭ꯔꯦꯟꯅ ꯍꯥꯏꯈꯤꯕ ꯋꯥꯐꯝ ꯑꯗꯨꯗ ꯃꯌꯥꯝꯗꯨ ꯖꯨꯖꯥ ꯖꯨꯖꯥ ꯇꯧꯅꯔꯤ꯫ ꯄ꯭ꯔꯤꯟꯁꯤꯄꯥꯜꯁꯨ ꯂꯥꯛꯇ꯭ꯔꯤ, ꯃꯥꯅ ꯇꯧꯅꯤꯡ ꯀꯨꯁꯤ ꯇꯧꯔꯕꯅꯤ꯫ ꯃꯗꯨ ꯍꯥꯏꯈ꯭ꯔꯕ ꯃꯇꯨꯡꯗ ꯇꯨꯏꯁꯟꯒꯤꯗꯃꯛ ꯆꯪꯅꯈ꯭ꯔꯦ꯫ ꯂꯣꯌꯨꯝꯕ ꯁꯥꯎꯅ, "ꯀꯩꯅꯣ, ꯁꯨꯇꯤ ꯊꯣꯛꯍꯜꯂꯣꯏ ꯍꯥꯏꯔꯤꯕꯁꯤꯕꯣ? ꯃꯣꯏꯒꯤꯁꯤꯗꯤ ꯍꯦꯟꯃꯟꯗ꯭ꯔꯣ? ꯁꯤꯗꯤ ꯑꯩ ꯁꯥꯎꯔꯛꯀꯅꯤꯗ꯫" ꯍꯤꯌꯥꯏꯅ, "ꯄ꯭ꯔꯤꯟꯁꯤꯄꯥꯜꯗ ꯍꯥꯏꯅꯅꯤ, ꯃꯥꯅ ꯄꯥꯟꯕ ꯌꯥꯕ ꯅꯠꯇꯦ ꯁ꯭ꯀꯨꯜꯁꯤ꯫ ꯅꯣꯡꯄꯣꯛ ꯑꯁꯤꯡꯕ ꯅꯨꯄꯥꯅꯤ ꯏꯗꯨꯅ ꯎꯠꯂꯛꯏ꯫ ꯃꯥꯒꯤꯁꯦ ꯊꯣꯛꯈꯤꯕ ꯊꯧꯗꯣꯛ ꯑꯗꯨꯒꯤ ꯃꯔꯝꯗ ꯃꯄꯥꯟꯗ ꯌꯧꯍꯟꯅꯤꯡꯗꯕꯒꯤꯅꯤ꯫ ꯂꯣꯏꯈ꯭ꯔꯕꯗꯤ ꯂꯣꯏꯈ꯭ꯔꯦꯗꯅ ꯑꯗꯣ꯫" ꯅꯨꯄꯤꯁꯤꯡ ꯑꯗꯨꯁꯨ ꯁꯥꯎꯔꯤ꯫ ꯀ꯭ꯂꯥꯁꯇꯨ ꯇꯧꯕ ꯍꯧꯔꯛꯂꯕꯅꯤ꯫ ꯂꯣꯌꯨꯝꯕꯅꯇ ꯊꯦꯡꯅꯧ ꯇꯝꯕꯅꯔꯥ, ꯉꯁꯤꯁꯨ ꯊꯣꯡꯅꯥꯎꯔꯣꯝꯗꯒꯤ ꯑꯁꯣꯝꯒꯤꯔꯣꯝꯗ ꯌꯦꯡꯊꯣꯔꯛꯄꯗ ꯀꯅꯥꯒꯨꯝꯕ ꯑꯃꯒꯤ ꯄꯥꯝꯕꯣꯝ ꯃꯈꯨꯠꯇ ꯁꯤꯡꯖꯪ ꯑꯃꯁꯨ ꯄꯥꯏꯗꯨꯅ ꯂꯦꯞꯂꯔꯤꯕꯗꯨ ꯎꯔꯦ꯫ ꯃꯁꯥ ꯃꯄꯨꯝ ꯎꯕ ꯅꯠꯇꯦ, ꯃꯈꯨꯠ ꯑꯗꯨ ꯈꯛꯇꯅꯤ꯫ ꯂꯣꯌꯨꯝꯕ ꯃꯨꯟꯅ ꯌꯦꯡꯉꯤ, ꯑꯗꯨꯕꯨ ꯃꯈꯨꯠꯇꯨ ꯑꯃꯨꯛ ꯐꯠ ꯂꯩꯁꯤꯟꯈ꯭ꯔꯦ꯫ ꯅꯣꯡꯄꯣꯛꯅ ꯎꯍꯧꯔꯕꯗꯤ ꯈꯔꯇ ꯑꯣꯏꯔꯕꯁꯨ ꯈꯪꯕ ꯌꯥꯕꯅꯤ꯫ ꯃꯍꯥꯛꯀꯤ ꯃꯄꯥ ꯄꯣꯛꯄ ꯃꯕꯣꯛ ꯑꯗꯨ ꯑꯃꯥꯏꯕꯤꯅꯤ, ꯂꯩꯋꯥ ꯇꯤꯟꯋꯥ ꯌꯥꯝꯅ ꯍꯩꯕꯤ, ꯃꯤꯒꯤ ꯃꯥꯡꯅꯅꯕ ꯁꯤꯜꯂꯝꯕꯤ꯫ ꯃꯕꯣꯛ ꯂꯩꯈꯤꯗ꯭ꯔꯕ ꯃꯇꯨꯡ ꯃꯕꯣꯛꯅ ꯁꯥꯟꯅꯔꯝꯕ ꯂꯣꯏꯁꯤꯟꯗ꯭ꯔꯕ ꯂꯥꯏ ꯑꯗꯨꯅ ꯂꯩꯀꯥꯏꯗ ꯇꯝꯊꯤꯅ ꯇꯝꯅꯔꯛꯈꯤ꯫ ꯃꯍꯥꯛꯀꯤ ꯃꯄꯥꯅ ꯂꯧꯕ ꯅꯨꯄꯤ, ꯍꯥꯏꯕꯗꯤ ꯃꯍꯥꯛꯀꯤ ꯃꯃꯥꯁꯨ ꯂꯥꯏꯔꯝ ꯇꯤꯂꯝ ꯌꯥꯝꯅ ꯈꯪꯕꯤ ꯅꯨꯄꯤꯅꯤ꯫ ꯃꯅꯦꯝꯅ ꯁꯥꯟꯅꯔꯝꯕ ꯐꯠꯇꯕ ꯊꯋꯥꯏꯁꯤꯡ ꯑꯗꯨ ꯂꯣꯏꯁꯤꯟꯕ ꯉꯝꯅꯅꯕ ꯍꯣꯠꯅꯕꯗ ꯃꯅꯦꯝꯅ ꯊꯝꯕꯤꯔꯝꯕ ꯂꯥꯏꯔꯤꯛ ꯀꯌꯥ ꯄꯥꯗꯨꯅ ꯄꯨꯖꯥ ꯑꯖꯥ ꯀꯌꯥ ꯇꯧꯈꯤ꯫ ꯑꯗꯨꯕꯨ ꯂꯩꯀꯥꯏ ꯃꯤꯅ ꯂꯥꯏ ꯐꯠꯇꯕ ꯁꯥꯟꯅꯗꯨꯅ ꯃꯈꯣꯏꯒꯤ ꯃꯥꯡꯅꯅꯕ ꯁꯤꯜꯂꯤ ꯍꯥꯏꯗꯨꯅ ꯃꯈꯣꯏꯕꯨ ꯇꯥꯟꯊꯣꯔꯛꯈꯤ꯫ ꯍꯧꯖꯤꯛꯅ ꯆꯤꯡꯈꯣꯡ ꯑꯃꯗꯅꯤ ꯂꯩꯔꯤꯕ꯫ ꯅꯣꯡꯄꯣꯛꯀꯤ ꯃꯄꯥꯁꯨ ꯅꯣꯡꯃ ꯊꯕꯛ ꯊꯦꯡꯅ ꯊꯣꯡꯂꯣꯝꯗ ꯍꯜꯂꯛꯄꯗ ꯂꯥꯏꯅ ꯆꯦꯟꯗꯨꯅ ꯄꯨꯈꯤꯕꯗꯒꯤ ꯉꯁꯤ ꯐꯥꯎꯕ ꯊꯤꯕ ꯈꯪꯗ꯭ꯔꯤꯕꯅꯤ꯫ ꯁꯨꯝꯅ ꯀ꯭ꯂꯥꯁꯀꯤ ꯃꯇꯝ ꯃꯥꯁꯨ ꯂꯣꯏꯈ꯭ꯔꯦ꯫ ꯆꯥꯛ ꯏꯁꯤꯡ ꯇꯣꯛꯂꯗꯨꯅ ꯂꯥꯏꯔꯤꯛ ꯄꯥꯅꯔꯤ꯫ ꯅꯥꯀꯜ ꯑꯃꯔꯣꯝꯗꯅ ꯏꯉꯦꯜ ꯊꯕꯛ ꯄꯨꯝꯕ ꯂꯣꯏꯁꯤꯟꯗꯨꯅ ꯇꯨꯝꯈ꯭ꯔꯕꯅꯤ꯫ ꯉꯟꯅ ꯏꯉꯦꯜ, ꯉꯟꯅ ꯏꯉꯦꯜꯒꯤ ꯈꯣꯝꯂꯦꯟ ꯃꯪꯂꯥꯟꯗ ꯃꯅꯥꯎꯅꯨꯄꯤ ꯏꯆꯟꯕꯨ ꯎꯔꯤ꯫ ꯏꯆꯜꯅ, "ꯏꯆꯦ, ꯑꯩ ꯉꯁꯤꯗꯤ ꯅꯤꯡꯇꯝꯂꯦ꯫ ꯑꯩꯒꯤ ꯄꯥꯟꯗꯝꯗꯤ ꯂꯣꯏꯔꯝꯗ꯭ꯔꯤ꯫ ꯑꯩꯅ ꯄꯥꯝꯕ ꯑꯩꯅ ꯄꯥꯡꯊꯣꯛꯂꯝꯗ꯭ꯔꯤ꯫ ꯃꯍꯥꯛꯅ ꯑꯩꯕꯨ ꯐꯠꯇꯕ ꯊꯋꯥꯏ ꯑꯃꯒꯨꯝ ꯐꯥꯗꯨꯅ ꯁꯥꯟꯅꯕꯗꯒꯤ ꯑꯩ ꯅꯤꯡꯇꯝꯂꯦ꯫ ꯑꯗꯨꯕꯨ ꯑꯩꯕꯨ ꯏꯅꯤꯡ ꯇꯝꯍꯜꯂꯝꯂꯤꯕ ꯑꯉꯥꯡꯁꯤꯡ ꯑꯗꯨ ꯀꯜꯂꯨ ꯏꯆꯦ꯫ ꯃꯈꯣꯏ ꯑꯋꯥꯕ ꯇꯥꯔꯅꯤ, ꯀꯜꯂꯨ ꯏꯆꯦ꯫" ꯏꯉꯦꯟ ꯈꯣꯝꯂꯦꯟ ꯃꯪꯂꯥꯟꯗ ꯃꯅꯥꯎꯕꯨ ꯎꯕꯗꯨ ꯉꯁꯤꯅ ꯑꯍꯥꯟꯕ ꯑꯔꯣꯏꯕꯁꯨ ꯑꯣꯏꯈꯤꯕ ꯀꯅꯥꯅ ꯈꯪꯕ? ꯍꯥꯏꯔꯝꯂꯤꯕꯁꯤꯡꯗꯣ ꯃꯍꯥꯛ ꯏꯌꯥꯡ ꯌꯥꯡꯅ ꯂꯧ ꯍꯥꯏꯕ ꯌꯥꯗꯦ꯫ ꯃꯥꯅ ꯈꯪꯏ, ꯅꯣꯡꯗ꯭ꯔꯦꯟ ꯈꯣꯝꯕ ꯑꯐꯕ ꯃꯤ ꯅꯠꯇꯦ ꯍꯥꯏꯕꯗꯣ꯫ ꯁꯣꯝꯗꯅ ꯒꯔꯜꯁ ꯍꯣꯁꯇꯦꯜꯗꯅꯤ꯫ ꯍꯥꯟꯅ ꯃꯤ ꯌꯥꯝꯅ ꯂꯩꯔꯝꯂꯕꯁꯨ ꯍꯧꯖꯤꯛꯇꯤ ꯔꯨꯝ ꯑꯃꯗ ꯅꯨꯄꯥꯒꯨꯝ ꯃꯔꯤ ꯃꯔꯤꯈꯛ ꯂꯩꯔꯕꯅꯤ꯫ ꯇꯨꯝꯂꯁꯤ ꯍꯥꯏꯗꯨꯅ ꯇꯧꯅꯔꯤ ꯃꯔꯨꯞ ꯃꯔꯤꯗꯨ꯫ ꯅꯥꯎꯕꯤꯅ, "ꯂꯥꯏꯔꯤꯛ ꯅꯪꯗꯤ ꯂꯥꯏꯔꯤꯛ ꯈꯔ ꯊꯦꯡꯅ ꯄꯥꯈꯤꯒꯦ ꯍꯥꯏꯔꯅꯤꯅꯦ? ꯑꯩꯗꯤ ꯇꯨꯝꯂꯒꯦ, ꯋꯥꯔꯦ꯫" ꯃꯔꯨꯞ ꯑꯍꯨꯝꯗꯨꯁꯨ ꯇꯨꯝꯅꯅꯕ ꯃꯥꯒꯤ ꯃꯥꯒꯤ ꯕꯦꯗꯇ ꯆꯪꯈ꯭ꯔꯦ꯫ ꯂꯥꯏꯔꯤꯛꯇꯤ ꯂꯥꯏꯔꯤꯛ ꯊꯦꯡꯅ ꯊꯦꯡꯅ ꯄꯥꯕꯒꯤ ꯍꯩꯅꯕꯤ ꯑꯃ ꯂꯩ꯫ ꯑꯗꯨꯅꯁꯨ ꯃꯌꯥꯝꯗꯒꯤ ꯃꯀꯣꯛ ꯊꯣꯡꯕ ꯉꯝꯂꯤꯕꯅꯤ꯫ ꯉꯥꯏꯍꯥꯛ ꯑꯁꯨꯝ ꯂꯩꯔꯕ ꯃꯇꯝꯗꯗꯤ ꯃꯔꯨꯞ ꯑꯍꯨꯝ ꯑꯗꯨꯒꯤ ꯃꯔꯛꯇꯒꯤ ꯅꯥꯀꯣꯛꯄ ꯐꯥꯎꯕ ꯌꯥꯎꯅꯔꯛꯂꯤ꯫ ꯂꯥꯏꯔꯤꯛ ꯃꯣꯃꯣꯟ ꯅꯣꯛꯂꯒ, ꯃꯣꯟꯒ ꯃꯀꯣꯛꯀꯤ ꯍꯦꯛ ꯁꯝꯅꯈꯤꯕꯒ ꯅꯥꯈꯣꯛꯄꯅ ꯍꯥꯜꯂꯤꯕꯅꯤ꯫" ꯋꯥꯁꯤ ꯍꯥꯏꯕ ꯂꯣꯏꯁꯤꯜꯂꯛꯄꯗꯅꯤ ꯊꯣꯡꯅꯥꯎꯔꯣꯝꯗ ꯀꯔꯤꯒꯨꯝꯕ ꯑꯃ ꯆꯣꯞ ꯆꯣꯞ ꯈꯥꯏꯕꯒꯤ ꯃꯈꯣꯜ ꯇꯞꯅ ꯇꯥꯔꯛꯏ꯫ ꯂꯩꯔꯤꯛ ꯀꯅꯥꯅꯣ ꯍꯥꯏꯗꯨꯅ ꯉꯥꯏꯍꯥꯛ ꯈꯜꯂꯤ꯫ ꯅꯥꯁꯣꯛ ꯄꯤꯛꯅ ꯇꯥꯔꯝꯕꯗꯨ ꯑꯁꯨꯝ ꯀꯟꯅ ꯊꯣꯔꯛꯂꯦ꯫ ꯃꯥꯅ ꯍꯦꯟꯅ ꯇꯥꯅꯅꯕ ꯍꯣꯠꯅꯔꯨꯕꯒꯤꯔꯥ ꯅꯠꯇ꯭ꯔꯒꯅ ꯀꯔꯤꯒꯤꯅꯣ? ꯂꯩꯔꯤꯛ ꯃꯥꯅ ꯐꯝꯂꯤꯕ ꯆꯧꯀ꯭ꯔꯤ ꯑꯗꯨ ꯏꯟꯊꯣꯛꯂꯒ ꯇꯞꯅ ꯊꯣꯡꯅꯥꯎꯔꯣꯝ ꯑꯗꯨꯗ ꯃꯈꯣꯡ ꯊꯥꯡꯂꯗꯨꯅ ꯂꯥꯛꯄ ꯍꯧꯔꯦ꯫ ꯊꯣꯡꯅꯥꯎꯗꯨꯒꯤ ꯃꯅꯥꯛ ꯍꯦꯛ ꯌꯧꯕꯒ ꯍꯥꯡꯅꯅꯕ ꯇꯧꯔꯤꯉꯩ ꯊꯣꯡꯅꯥꯎ ꯑꯗꯨꯗ ꯀꯔꯤꯒꯨꯝꯕ ꯄꯣꯠ ꯑꯃꯅ ꯁꯥꯐꯨ ꯀꯟꯅ ꯊꯣꯝꯖꯤꯜꯂꯛꯄꯅꯤ꯫ ꯃꯈꯣꯜꯗꯨꯗ ꯂꯩꯔꯤꯛ ꯈꯪꯂꯗꯨꯅ ꯃꯅꯤꯡ ꯍꯜꯂꯤ꯫ ꯃꯁꯥꯅ ꯂꯥꯎꯕ ꯈꯣꯠꯄ ꯍꯩꯅꯕ ꯅꯨꯄꯤ ꯅꯠꯇꯦ꯫ ꯁꯨꯝꯅ ꯇꯥꯔꯝꯕ ꯈꯣꯟꯖꯦꯜꯗꯨꯁꯨ ꯑꯃꯨꯛ ꯇꯨꯃꯤꯟꯅ ꯂꯩꯈ꯭ꯔꯦ꯫ ꯍꯟꯗꯛꯇꯤ ꯃꯈꯣꯏꯒꯤ ꯐ꯭ꯂꯣꯔꯒꯤ ꯕꯦꯔꯦꯟꯗꯥ ꯑꯗꯨꯗ ꯃꯈꯣꯏꯒꯤ ꯀꯥ ꯂꯥꯟꯅ ꯌꯥꯝꯅ ꯋꯥꯕꯒꯤ ꯃꯑꯣꯡꯗ ꯅꯥꯍꯦꯗꯨꯅ ꯆꯠꯄꯒꯤ ꯈꯣꯟꯖꯦꯜ ꯑꯃꯃꯨꯛ ꯇꯥꯕ ꯐꯪꯂꯛꯂꯤ꯫ ꯍꯟꯗꯛꯇꯤ ꯂꯩꯔꯤꯛ ꯀꯤꯕ ꯈꯔ ꯐꯥꯎꯔꯛꯂꯕꯅꯤ꯫ ꯂꯩꯔꯤꯛ ꯇꯞꯅ ꯆꯠꯂꯝꯕꯗꯒꯤ ꯒꯝ ꯒꯝ ꯆꯪꯁꯤꯜꯂꯒ ꯊꯣꯡ ꯑꯗꯨ ꯈꯪꯍꯥꯡ ꯍꯥꯡꯈꯤ꯫ ꯊꯣꯡ ꯑꯗꯨ ꯍꯦꯛ ꯍꯥꯡꯈꯤꯕꯒ ꯃꯄꯥ ꯆꯥꯅ ꯃꯩꯗꯨꯁꯨ ꯃꯨꯠꯈꯤꯕꯅꯤ꯫ ꯀꯅꯥꯒꯨꯝꯕ ꯅꯨꯄꯤ ꯑꯃ ꯑꯣꯏꯔꯕꯗꯤ ꯂꯥꯎꯔꯒꯗꯕꯅꯤ, ꯑꯗꯨꯕꯨ ꯃꯥꯗꯤ ꯂꯥꯎꯗꯦ꯫ ꯃꯌꯦꯛ ꯁꯦꯡꯗꯕ ꯑꯃꯝꯕ ꯃꯔꯛ ꯑꯗꯨꯗ ꯃꯤꯒꯤ ꯁꯑꯣꯡ ꯁꯕꯥꯟ ꯑꯃ ꯃꯈꯨꯠꯇ ꯀꯔꯤꯅꯣ ꯈꯪꯗꯕ ꯄꯣꯠꯁꯛ ꯑꯃ ꯄꯥꯏꯔꯤ ꯍꯥꯏꯔꯒ ꯆꯤꯡꯗꯨꯅ ꯆꯠꯄꯒꯤ ꯃꯑꯣꯡ ꯎꯔꯛꯂꯤ꯫ ꯂꯩꯔꯤꯛ ꯃꯈꯣꯡꯗꯨ ꯊꯥꯡꯗꯣꯔꯛꯂꯤ꯫ ꯇꯤꯟꯀꯤ ꯂꯥꯏ ꯀꯤꯕ ꯅꯨꯄꯤ ꯅꯠꯇꯦ꯫ ꯊꯣꯡꯗꯨ ꯃꯄꯥꯟꯂꯣꯝꯗꯒꯤ ꯇꯞꯅ ꯉꯥꯁꯤꯜꯂꯝꯂꯒ ꯑꯁꯨꯝ ꯂꯥꯛꯂꯕꯅꯤ꯫ ꯁꯣꯝꯗꯅ ꯏꯉꯦꯟ ꯐꯣꯟꯗꯨ ꯂꯧꯊꯣꯛꯂꯒ ꯄ꯭ꯔꯤꯟꯁꯤꯄꯥꯜꯗ ꯀꯣꯜ ꯇꯧꯁꯤꯜꯂꯤ꯫ ꯄ꯭ꯔꯤꯟꯁꯤꯄꯥꯜꯗꯨꯁꯨ ꯄꯥꯏꯈꯠꯂꯛꯏ꯫ ꯏꯉꯦꯜꯅ, "ꯁꯥꯔ꯫" "ꯏꯉꯦꯜ ꯅꯠꯇ꯭ꯔꯥ?" "ꯃꯥꯅꯤ ꯁꯥꯔ, ꯑꯩꯅꯦ꯫" "ꯅꯪꯕꯨ ꯀꯔꯤ ꯍꯥꯏꯅꯤꯡꯉꯤꯅꯣꯅꯦ?" "ꯁꯥꯔ, ꯋꯥꯔꯤ ꯑꯔꯨꯕ ꯑꯃ ꯁꯥꯟꯅꯒꯗꯕ ꯂꯩ꯫ ꯍꯌꯦꯡ ꯁꯥꯔꯒꯤ ꯃꯅꯥꯛꯇ ꯂꯥꯛꯂꯒ ꯐꯖꯅ ꯈꯟꯅꯗꯕ ꯌꯥꯗꯕ ꯋꯥꯔꯤ ꯑꯃ ꯂꯩ꯫" "ꯍꯣꯏꯅꯦ, ꯍꯣꯏꯅꯦ꯫ ꯑꯗꯨꯕꯨ ꯀꯔꯤ ꯃꯇꯥꯡꯅꯣ ꯍꯥꯏꯕꯗꯨꯗꯤ ꯅꯤꯡꯊꯤꯅ ꯍꯥꯏꯔꯝꯃꯨꯗꯅ꯫" "ꯁꯥꯔ, ꯍꯧꯖꯤꯛ ꯀꯥꯏꯗ ꯂꯩꯕꯤꯔꯤꯕꯅꯣ? ꯌꯨꯝꯗ ꯂꯩꯕꯤꯔꯤꯕ꯭ꯔꯥ?" "ꯑꯩ ꯁ꯭ꯀꯨꯜꯗ ꯂꯩꯅꯤ꯫ ꯉꯁꯤꯗꯤ ꯁꯤꯗ ꯂꯩꯔꯒꯦ ꯈꯟꯕꯅꯤ꯫" "ꯍꯣꯏ ꯁꯥꯔ, ꯑꯗꯣ ꯍꯌꯦꯡꯁꯦ ꯄꯨꯡ 8 ꯁ꯭ꯋꯥꯏꯗ ꯂꯥꯛꯂꯒꯦ꯫ ꯋꯥꯔꯤꯕꯨꯗꯤ ꯑꯩꯈꯣꯏꯒꯤ ꯋꯥꯔꯗꯦꯟ ꯑꯣꯏꯔꯤꯕ ꯅꯨꯡꯗ꯭ꯔꯦꯟꯒꯤ ꯃꯔꯝꯗꯅꯤ꯫" ꯅꯨꯡꯗ꯭ꯔꯦꯟ ꯄꯜꯂꯛꯄꯗꯨꯗꯗꯤ ꯄ꯭ꯔꯤꯟꯁꯤꯄꯥꯜꯗꯨ ꯈꯪꯅꯤꯡꯅ, "ꯅꯨꯡꯗ꯭ꯔꯦꯟꯅ ꯀꯩꯗꯧꯔꯦ?" "ꯁꯥꯔ, ꯐꯣꯟꯗ ꯁꯥꯟꯅꯕ ꯅꯨꯡꯉꯥꯏꯒꯗꯕ ꯃꯥꯟꯗ꯭ꯔꯦ꯫ ꯍꯌꯦꯡ ꯉꯟꯅ ꯑꯣꯏꯔꯕꯁꯨ ꯂꯥꯛꯆꯔꯒꯦ꯫" ꯄ꯭ꯔꯤꯟꯁꯤꯄꯥꯜꯗꯨꯅ, "ꯐꯔꯦ, ꯐꯔꯦ, ꯑꯗꯨꯗꯤ ꯊꯝꯂꯒꯦꯀꯣ꯫" ꯁꯣꯝꯗꯅ ꯂꯥꯏꯔꯤꯛ ꯉꯥꯏꯍꯥꯛ ꯑꯁꯨꯝ ꯊꯤꯔꯝꯕꯗꯒꯤ ꯇꯜꯂꯛꯄꯒꯤꯔ ꯅꯠꯇ꯭ꯔꯒꯅ ꯀꯤꯔꯛꯂꯕ꯭ꯔꯥ, ꯃꯈꯣꯏꯒꯤ ꯀꯥꯔꯣꯝꯗ ꯑꯃꯨꯛ ꯂꯥꯛꯄ ꯍꯧꯈ꯭ꯔꯦ꯫ ꯃꯥꯅ ꯃꯅꯤꯡ ꯍꯦꯛ ꯑꯣꯟꯗꯨꯅ ꯂꯥꯛꯄ ꯍꯧꯔꯛꯂꯕꯗꯗꯤ ꯃꯅꯤꯡꯗ ꯁ꯭ꯔꯣꯠ ꯁ꯭ꯔꯣꯠ ꯏꯟꯅꯔꯛꯄꯒꯨꯝ ꯈꯣꯡꯊꯥꯡ ꯃꯈꯣꯜ ꯑꯃꯃꯨꯛ ꯇꯥꯔꯛꯄꯗꯨꯗ ꯆꯞ ꯂꯦꯞꯄꯤ꯫ ꯃꯥꯅ ꯍꯦꯛ ꯂꯦꯞꯈꯤꯕꯒ ꯇꯥꯔꯝꯕ ꯈꯣꯟꯖꯦꯜ ꯑꯗꯨꯁꯨ ꯆꯞ ꯂꯦꯞꯈꯤ꯫ ꯂꯥꯏꯔꯤꯛ ꯃꯁꯥꯗꯨ ꯇꯨ ꯁꯨꯡꯕ ꯁꯨꯝ ꯍꯦꯟꯒꯠꯂꯛꯂꯤ꯫ ꯇꯞꯅ ꯑꯃꯨꯛ ꯊꯥꯡꯕ ꯍꯧꯔꯤ꯫ ꯍꯟꯗꯛꯁꯨ ꯑꯗꯨ ꯃꯉꯥꯏ ꯑꯁꯨꯝ ꯏꯟꯅꯔꯛꯄꯗꯨꯗ ꯍꯟꯗꯛꯇꯤ ꯃꯍꯥꯛ ꯃꯅꯤꯡ ꯑꯣꯟꯗꯨꯅ ꯈꯪꯌꯦꯡ ꯌꯦꯡꯊꯣꯔꯛꯄꯗ ꯃꯌꯦꯛꯇꯤ ꯀꯌꯥ ꯁꯦꯡꯐꯥꯠꯇꯅ ꯑꯃꯨꯕ ꯑꯃ ꯂꯦꯞꯂꯤꯕꯗꯨ ꯎꯔꯛꯏ꯫ ꯂꯥꯏꯔꯤꯛ ꯃꯃꯤꯠꯇꯨ ꯆꯨꯛꯁꯤꯜꯂꯒ ꯌꯥꯝꯅ ꯃꯨꯟꯅ ꯌꯦꯡꯉꯤ꯫ ꯑꯃꯨꯕ ꯁꯛꯇꯝꯗꯨ ꯃꯥꯔꯣꯝ ꯇꯝꯅ ꯇꯞꯅ ꯇꯞꯅ ꯅꯛꯁꯤꯜꯂꯛꯄꯒꯨꯝꯅꯁꯨ ꯇꯧꯔꯛꯂꯤꯕꯅꯤ꯫ ꯍꯟꯗꯛꯇꯤ ꯇꯥꯟꯖꯥ ꯏꯆꯥ ꯆꯥꯗꯈꯩ ꯅꯣꯡ ꯃꯃꯤꯠꯇꯨꯁꯨ ꯈꯪꯈꯥ ꯈꯥꯛꯂꯛꯂꯤ꯫ ꯎꯔꯦ ꯃꯌꯦꯛ ꯁꯦꯡꯅ ꯁꯛꯇꯝꯗꯨ꯫ ꯃꯈꯨꯠꯇ ꯁꯤꯡꯖꯪ ꯏꯅ ꯂꯨꯞꯂꯕ ꯑꯃ ꯄꯥꯏꯗꯨꯅ ꯃꯥꯕꯨ ꯆꯥꯒꯗꯕ ꯃꯈꯩ ꯌꯦꯡꯗꯨꯅ ꯂꯩꯔꯝꯕ꯫ ꯊꯪꯅꯕ ꯃꯤꯠꯀꯨꯞꯇ ꯁꯛꯇꯝ ꯑꯗꯨ ꯃꯈꯣꯡ ꯌꯥꯡꯅ ꯊꯥꯡꯗꯨꯅ ꯒꯝ ꯒꯝ ꯆꯪꯁꯤꯜꯂꯛꯏ꯫ ꯂꯥꯏꯔꯤꯛ ꯍꯟꯗꯛꯇꯤ ꯃꯁꯥ ꯄꯨꯝꯕ ꯑꯀꯤꯕꯅ ꯊꯨꯝꯍꯠꯈꯤꯕꯅ ꯁ꯭ꯇꯤꯌꯔꯗꯨꯗ ꯃꯥꯁꯨ ꯒ꯭ꯔꯣꯡ ꯒ꯭ꯔꯣꯡ ꯆꯦꯟꯈꯠꯂꯛꯏ꯫ ꯃꯅꯤꯡꯗ ꯇꯥꯟꯅꯔꯛꯂꯤ ꯍꯥꯏꯕꯁꯤꯁꯨ ꯈꯪꯏ꯫ ꯃꯅꯤꯡ ꯍꯟꯅ ꯌꯦꯡꯅ ꯆꯦꯟꯈꯠꯂꯛꯄꯅ ꯂꯥꯏꯔꯤꯛ ꯃꯈꯣꯡ ꯑꯗꯨ ꯑꯃꯨꯛ ꯄꯜꯂꯗꯨꯅ ꯇꯨꯔꯤ꯫ ꯇꯨꯕꯗ ꯅꯠꯇꯦ, ꯃꯈꯣꯡꯗꯨꯁꯨ ꯀꯟꯅ ꯌꯩꯈꯤꯕꯒꯤ ꯆꯩꯅꯥꯅ ꯍꯧꯒꯠꯄ ꯃꯍꯥꯛ ꯉꯝꯗ꯭ꯔꯤ꯫ ꯃꯥꯕꯨ ꯇꯥꯟꯅꯔꯛꯂꯤꯕ꯭ꯔꯥ ꯍꯥꯏꯗꯅ ꯌꯦꯡꯂꯛꯂꯤ꯫ ꯎꯔꯦ, ꯆꯦꯟꯁꯤꯜꯂꯛꯂꯤꯕ ꯃꯅꯤꯜꯑꯣꯏ ꯀꯩꯑꯣꯏ ꯇꯧꯕ ꯁꯛꯐꯝꯗꯨ꯫ ꯁꯤꯡꯖꯪ ꯑꯗꯨ ꯌꯥꯟꯊꯔꯒ ꯄꯥꯏꯔꯝꯕꯗꯒꯤ ꯌꯥꯜꯂꯒꯤ ꯃꯇꯥꯒꯨꯝ ꯍꯥꯏꯒꯠꯈꯤꯕ꯫ ꯂꯥꯎꯕ ꯍꯩꯇꯕ ꯂꯥꯏꯔꯤꯛ ꯃꯁꯥ ꯃꯊꯟꯇ ꯐꯨꯛ ꯍꯧꯒꯠꯂꯒ ꯑꯃꯨꯛ ꯆꯦꯟꯈꯠꯂꯛꯏ꯫ ꯃꯄꯤꯁꯨ ꯂꯦꯞꯄ ꯂꯩꯇ ꯁꯤꯟꯊꯔꯛꯏ꯫ ꯃꯈꯣꯏꯒꯤ ꯐ꯭ꯂꯣꯔꯗꯨ ꯌꯧꯔꯛꯄꯒ ꯀꯥ ꯂꯩꯔꯤꯕ ꯔꯣꯝꯗꯨꯗ ꯌꯥꯡꯅ ꯄꯥꯏꯁꯤꯜꯂꯛꯏ꯫ ꯅꯪꯍꯧꯔꯦ, ꯍꯤꯡꯍꯧꯔꯦ꯫ ꯍꯟꯗꯛꯇꯤ ꯊꯣꯡ ꯑꯗꯨ ꯁꯠ ꯍꯥꯡꯗꯣꯛꯂꯒ ꯃꯅꯨꯡꯗ ꯃꯈꯣꯡ ꯑꯅꯤꯃꯛ ꯄꯨꯂꯞ ꯊꯥꯡꯗꯨꯅ ꯐꯟ ꯆꯣꯡꯁꯤꯟꯈ꯭ꯔꯒ ꯊꯣꯡꯗꯨ ꯒꯝ ꯂꯣꯟꯁꯤꯜꯂꯤ꯫ ꯍꯦꯛ ꯂꯣꯟꯁꯤꯟꯈꯤꯕꯒꯅꯤ ꯊꯣꯡꯗꯨꯗ ꯆꯣꯞ ꯍꯥꯏꯗꯨꯅ ꯌꯥꯟꯈꯤꯕ꯫ ꯍꯟꯗꯛꯇꯤ ꯎꯄꯥꯏ ꯑꯃꯠꯇ ꯂꯩꯇꯦ, ꯂꯥꯏꯔꯤꯛ ꯂꯥꯎꯈ꯭ꯔꯦ, "ꯏꯃꯥ!" ꯍꯥꯏꯗꯅ꯫ ꯃꯥꯅ ꯂꯥꯎꯔꯛꯄꯗꯨꯗ ꯃꯔꯨꯞ ꯑꯍꯨꯝ ꯑꯗꯨꯁꯨ ꯃꯤꯀꯞ ꯊꯣꯔꯛꯂꯦ꯫ ꯑꯗꯨꯕꯨ ꯃꯅꯨꯡꯗꯤ ꯄꯨꯡꯃꯝ ꯃꯝꯗꯨꯅ ꯂꯩꯔꯝꯃꯤ꯫ ꯂꯥꯏꯔꯤꯛ ꯃꯈꯣꯏꯕꯨ ꯇꯥꯅꯅꯕ, "ꯅꯥꯎꯕꯤ, ꯕꯦꯝꯃ, ꯂꯩꯁꯤ!" ꯃꯈꯣꯏ ꯃꯃꯤꯡꯁꯤꯡꯗꯨ ꯑꯃꯃꯝꯇꯪ ꯑꯣꯏꯅ ꯀꯧꯔꯛꯄꯅꯤ꯫ ꯅꯥꯎꯕꯤ ꯕꯦꯗꯇꯒꯤ ꯀꯨꯝꯊꯔꯛꯂꯒ ꯇꯦꯕꯜꯗ ꯂꯩꯔꯤꯕ ꯇꯣꯔꯆꯇꯨ ꯐꯠ ꯀꯥꯞꯄꯤ꯫ ꯎꯔꯦ, ꯂꯥꯏꯔꯤꯛꯅ ꯊꯣꯡꯖꯤꯟ ꯃꯌꯥ ꯑꯗꯨꯗ ꯌꯥꯝꯅ ꯋꯥꯅ ꯁꯣꯔ ꯆꯥꯎꯅ ꯆꯥꯎꯅ ꯍꯣꯟꯗꯨꯅ ꯐꯝꯂꯒ ꯂꯩꯔꯤꯕꯗꯨ꯫ ꯅꯥꯎꯕꯤ ꯍꯥꯟꯅ ꯄ꯭ꯔꯞ ꯄ꯭ꯔꯞ ꯆꯪꯁꯤꯜꯂꯛꯂꯒ, "ꯂꯥꯏꯔꯤꯛ, ꯀꯩꯗꯧꯔꯒꯦ? ꯍꯨꯃꯥꯡ ꯉꯥꯛꯇ ꯉꯥꯏꯔꯤ꯫" ꯂꯥꯏꯔꯤꯛ ꯋꯥꯗꯨ ꯇꯝꯊꯣꯛꯇꯦ꯫ ꯍꯌꯦꯡ ꯅꯤꯡꯊꯤꯅ ꯇꯝꯂꯒꯦ ꯈꯟꯗꯨꯅ, "ꯀꯣꯟꯅ ꯍꯥꯏꯔꯒꯦ, ꯑꯩ ꯀꯤꯌꯦ꯫ ꯑꯩꯈꯣꯏꯅꯤ ꯇꯨꯝꯁꯤ, ꯑꯩ ꯏꯊꯟꯗ ꯇꯨꯝꯕ ꯇꯜꯂꯤ꯫" ꯅꯥꯎꯕꯤꯁꯨ ꯃꯥꯅ ꯐꯅ ꯀꯟꯅ ꯍꯪꯂꯔꯕꯁꯨ ꯍꯥꯏꯔꯛꯂꯔꯣꯏ ꯈꯪꯕꯅ, "ꯂꯥꯛꯑꯣ꯫" ꯂꯥꯏꯔꯤꯛꯀ ꯃꯈꯣꯏ ꯑꯅꯤ ꯄꯨꯂꯞ ꯕꯦꯗꯇ ꯀꯥꯈꯠꯈ꯭ꯔꯦ꯫ ꯅꯨꯃꯤꯠꯇꯨꯁꯨ ꯑꯁꯨꯝꯅ ꯁꯨꯝ ꯍꯧꯈ꯭ꯔꯕꯅꯤ꯫ ꯃꯊꯪꯒꯤ ꯅꯨꯃꯤꯠꯅꯤ꯫ ꯏꯉꯦꯜ ꯉꯟꯇꯥꯅ ꯂꯣꯏꯁꯤꯟꯗꯨꯅ ꯄꯨꯡ 7 ꯇꯥꯒꯗꯕ ꯋꯥꯠꯂꯤꯉꯩꯗ ꯊꯣꯔꯛꯂꯤ꯫ ꯃꯥ ꯃꯁꯥꯅ ꯅꯨꯡꯗ꯭ꯔꯦꯟꯒꯤ ꯃꯔꯝꯗ ꯍꯥꯏꯒꯗꯕ ꯃꯌꯥꯝꯗꯨ ꯍꯥꯏꯕ ꯉꯝꯂꯣꯏ ꯈꯪꯂꯔꯗꯨꯅ ꯑꯏꯕ ꯆꯦꯕꯥꯡ ꯑꯣꯏꯅ ꯏꯗꯨꯅ ꯅꯤꯡꯊꯤꯅ ꯄꯨꯔꯕꯅꯤ꯫ ꯂꯥꯛꯄꯅ ꯃꯥꯁꯨ ꯌꯧꯁꯤꯜꯂꯛꯂꯦ꯫ ꯄ꯭ꯔꯤꯟꯁꯤꯄꯥꯜꯗꯨꯅ ꯏꯉꯦꯜ ꯂꯥꯛꯀꯅꯤ ꯑꯣꯛꯂꯨꯆꯣ ꯍꯥꯏꯕꯗꯒꯤ ꯅꯣꯡꯗ꯭ꯔꯦꯟ ꯉꯁꯥꯏꯗꯒꯤ ꯉꯥꯏꯗꯨꯅ ꯂꯩꯔꯤꯕ ꯑꯉꯥꯡꯁꯤꯡ ꯑꯗꯨꯗ ꯀꯔꯤꯁꯨ ꯍꯥꯏꯔꯝꯗꯕꯤꯗ ꯑꯀꯥꯎ ꯃꯈꯩ ꯊꯣꯛꯈꯤ꯫ ꯏꯉꯦꯜ ꯃꯥꯒꯤ ꯑꯦꯛꯇꯤꯚꯥꯗꯨ ꯊꯧꯖꯤꯜꯂꯛꯄꯒ ꯅꯣꯡꯗ꯭ꯔꯦꯟ ꯍꯥꯟꯅ ꯂꯦꯞꯇꯨꯅ ꯂꯩꯔꯝꯕꯗꯨꯗ ꯃꯥꯏꯊꯣꯡ ꯑꯗꯨ ꯈꯔ ꯁꯨꯛꯆꯤꯟꯈꯤ꯫ ꯅꯣꯡꯗ꯭ꯔꯦꯟ ꯅꯣꯛꯃꯤ ꯅꯣꯛꯃꯤꯕ ꯃꯥꯏꯊꯣꯡꯒ ꯂꯣꯏꯅꯅ ꯀꯧꯔꯛꯏ, "ꯕꯦꯝꯃ ꯏꯉꯦꯜ, ꯁꯥꯔꯅ ꯅꯪ ꯂꯥꯛꯀꯅꯤ ꯍꯥꯏꯔꯛꯄꯗꯒꯤ ꯉꯥꯏꯔꯤꯕꯅꯤꯅꯦ꯫ ꯑꯗꯨꯕꯨ ꯃꯥꯗꯤ ꯑꯊꯨꯕ ꯊꯕꯛ ꯑꯃꯒꯤ ꯆꯠꯊꯣꯛꯈ꯭ꯔꯦꯗꯅ꯫" ꯏꯉꯦꯜ ꯃꯆꯤꯟ ꯊꯤꯗꯨꯅꯇ ꯂꯩꯔꯔꯕ ꯋꯥꯔꯗꯦꯟ ꯑꯗꯨꯅ ꯍꯥꯏꯕ ꯋꯥꯐꯝ ꯑꯗꯨ ꯀꯔꯝꯅ ꯊꯥꯖꯒꯅꯤ? ꯑꯗꯨꯕꯨ ꯊꯥꯖꯗꯦ ꯍꯥꯏꯕꯒꯤ ꯃꯇꯧꯗꯤ ꯑꯃꯨꯛ ꯎꯠꯂꯨꯕ ꯌꯥꯕ ꯅꯠꯇꯦ꯫ "ꯁꯥꯔ ꯄ꯭ꯔꯤꯟꯁꯤꯄꯥꯜꯅ ꯎꯅꯁꯤ ꯍꯥꯏꯕ ꯃꯇꯝꯁꯤꯗꯤ ꯇꯥꯔꯦ꯫ ꯑꯩ ꯂꯥꯛꯀꯅꯤꯁꯨ ꯈꯪꯕꯅꯤ꯫ ꯀꯗꯥꯏꯗ ꯆꯠꯀꯦ ꯍꯥꯏꯔꯝꯒꯦ? ꯀꯗꯥꯏꯗ ꯆꯠꯀꯅꯤ ꯍꯥꯏꯔꯝꯒꯦ?" ꯍꯩꯈ꯭ꯔꯕ ꯀꯗꯔ ꯐꯗꯔꯗꯤ ꯍꯥꯏꯖꯤꯟꯕ ꯇꯧꯁꯤꯟꯕ ꯃꯥꯟꯕ ꯃꯇꯧ ꯑꯃꯠꯇ ꯌꯥꯎꯗ ꯌꯥꯝꯅ ꯃꯥꯅ ꯃꯌꯨꯝꯗ ꯃꯆꯥ ꯅꯥꯔꯛꯂꯦꯅ ꯆꯦꯟꯈꯤꯕꯅꯤ꯫ ꯉꯁꯤꯒꯤꯗꯤ ꯂꯥꯛꯀꯗꯕ ꯃꯥꯟꯗ꯭ꯔꯦꯕꯣ꯫ ꯑꯗꯣ ꯏꯕꯦꯝꯃ, ꯆꯪꯂꯨꯈꯤꯁꯤꯔꯣ?" ꯏꯉꯦꯜꯅ ꯃꯔꯩ ꯐꯅ ꯌꯦꯠꯇꯨꯅꯁꯨ ꯑꯣꯏꯔꯔꯣꯏ ꯈꯪꯕꯅ, "ꯐꯔꯦ ꯑꯗꯨꯗꯤ ꯁꯥꯔ, ꯑꯩ..." ꯍꯥꯏꯕ ꯂꯣꯏꯗ꯭ꯔꯤꯉꯩ ꯁꯥꯇ꯭ꯔ ꯅꯨꯄꯥ ꯑꯃꯅ ꯀꯟꯅ ꯀꯧꯔꯛꯏ, "ꯁꯥꯔ, ꯃꯤ ꯈꯠꯅꯔꯦ!" ꯋꯥꯔꯗꯦꯟꯗꯨꯁꯨ ꯂꯩꯊꯣꯔꯛꯄꯗ ꯂꯩꯃꯥꯏꯗ ꯅꯨꯄꯥ ꯑꯅꯤ ꯅꯝꯅꯗꯨꯅ ꯂꯩꯔꯝꯕ ꯊꯦꯡꯅꯔꯦ꯫ ꯁꯥꯎꯅ ꯈꯠꯅꯔꯤꯕꯁꯤꯡ ꯑꯗꯨꯒꯤ ꯃꯅꯥꯛꯇ ꯋꯥꯔꯗꯦꯟꯗꯨ ꯆꯪꯁꯤꯜꯂꯛꯏ꯫ ꯏꯉꯦꯜ ꯀꯣꯏꯌꯦꯡ ꯌꯦꯡꯂꯛꯄꯗ ꯀꯥꯆꯤꯜ ꯑꯣꯏꯔꯞ ꯅꯨꯄꯥ ꯃꯆꯥ ꯑꯃ ꯂꯦꯞꯂꯝꯂꯤꯕꯗꯨ ꯎꯕꯗ, "ꯕꯨꯡꯉꯣ!" ꯅꯨꯄꯥꯗꯨ ꯀꯅꯥꯁꯨ ꯅꯠꯇꯦ, ꯅꯣꯡꯄꯣꯛꯅꯤ꯫ ꯀꯧꯈꯤꯕꯒꯤ ꯈꯣꯟꯖꯦꯜꯗꯨꯗ ꯅꯣꯡꯄꯣꯛ ꯌꯦꯡꯊꯣꯔꯛꯏ꯫ ꯏꯉꯦꯜ ꯃꯈꯨꯠꯇꯨ ꯈꯠꯂꯒ ꯂꯥꯛꯑꯣ ꯍꯥꯏꯕꯒꯨꯝ ꯀꯧꯔꯛꯏ꯫ ꯅꯣꯡꯄꯣꯛꯁꯨ ꯏꯉꯦꯜꯒꯤ ꯃꯅꯥꯛꯇ ꯆꯪꯁꯤꯜꯂꯤ꯫ ꯏꯉꯦꯜ ꯃꯥꯅ ꯏꯗꯨꯅ ꯄꯨꯔꯛꯈꯤꯕ ꯋꯥꯔꯣꯜ ꯌꯥꯎꯕ ꯆꯦꯗꯨ ꯄꯤꯔꯛꯂꯒ, "ꯁꯥꯔ ꯄ꯭ꯔꯤꯟꯁꯤꯄꯥꯜꯗ ꯄꯤꯌꯨ, ꯀꯥꯎꯕ ꯁꯨꯡꯌꯥ ꯌꯥꯗꯦꯀꯣ, ꯀꯥꯎꯕ ꯌꯥꯗꯦ꯫" ꯋꯥꯐꯝꯁꯤꯃ ꯍꯥꯏꯔꯝꯂꯒ ꯏꯉꯦꯜ ꯒꯥꯔꯤꯗꯨ ꯊꯧꯗꯨꯅ ꯆꯠꯈ꯭ꯔꯦ꯫ ꯂꯣꯌꯨꯝꯕ ꯁꯥꯎꯅ, "ꯁꯜꯂꯥ, ꯃꯤ ꯎꯁꯤꯠꯇꯕ!" ꯋꯥꯔꯗꯦꯟꯗꯨꯅ, "ꯍꯩ, ꯁꯤ ꯈꯠꯅꯐꯝꯂꯥ? ꯈꯠꯅꯐꯝꯂꯥ ꯍꯥꯏꯕꯅꯤꯅꯦ!" ꯈꯥꯕ ꯁꯥꯎꯅ, "ꯃꯥꯅ ꯍꯥꯟꯅ ꯈꯨꯠ ꯌꯥꯎꯔꯛꯂꯤꯕꯅꯤꯅꯦ!" ꯂꯣꯌꯨꯝꯕꯅ, "ꯍꯣꯏ, ꯆꯤꯟꯗꯤ ꯀꯅꯥꯅ ꯍꯥꯟꯅ ꯌꯥꯎꯔꯛꯀꯦ, ꯍꯥ? ꯅꯨꯄꯥ ꯑꯃ ꯑꯣꯏꯔꯗꯤꯅꯦ, ꯆꯤꯟꯗꯣ ꯀꯟꯕꯅ ꯀꯥꯟꯅꯔꯣꯏ꯫ ꯁꯤ, ꯄꯥꯡꯒꯜꯁꯨ ꯀꯟꯒꯗꯕ꯫" ꯂꯣꯌꯨꯝꯕꯅ ꯇꯞ ꯇꯥꯏ ꯐꯨꯈ꯭ꯔꯕꯅꯤ꯫ ꯋꯥꯔꯗꯦꯟ ꯑꯗꯨꯅ, "ꯌꯥꯔꯦ, ꯃꯊꯪꯒꯤ ꯍꯦꯛ ꯈꯠꯅꯔꯕ ꯅꯈꯣꯏ ꯑꯅꯤꯃꯛ ꯂꯣꯏꯅ ꯄꯥꯅꯤꯁꯃꯦꯟ ꯐꯪꯂꯦ ꯈꯪ꯫" ꯍꯥꯏꯔꯝꯗꯨꯅ ꯑꯣꯟꯊꯣꯔꯛꯄꯗ ꯏꯉꯦꯜ ꯂꯩꯔꯝꯗ꯭ꯔꯦ꯫ ꯅꯣꯡꯗ꯭ꯔꯦꯟ ꯈꯖꯤꯛ ꯅꯣꯛꯂꯒ ꯃꯨꯔꯨꯝ ꯃꯨꯔꯨꯝ ꯁꯣꯜꯂꯤ꯫ "ꯑꯩꯒꯤ ꯃꯔꯝꯗ ꯍꯥꯏꯅꯤꯅ ꯂꯥꯛꯄ ꯁꯥꯔꯤ꯫ ꯑꯁꯤꯅ ꯁ꯭ꯋꯥꯏꯗ ꯈꯥꯝꯂꯒ ꯀꯣꯜ ꯇꯧꯔꯝꯗꯣꯏꯅꯤ꯫ ꯀꯥꯟꯁꯨ ꯀꯥꯟꯅꯔꯣꯏꯗꯕꯗ꯫ ꯉꯁꯥꯏꯅ ꯁꯣꯏꯕ ꯁꯥꯔꯒ ꯃꯥꯒꯤ ꯐꯣꯟꯗꯣ ꯇꯣꯏꯈ꯭ꯔꯕꯅꯤꯗꯣ꯫" ꯏꯉꯦꯜ ꯁꯣꯝꯗ ꯀꯣꯜ ꯇꯧꯏ, ꯑꯗꯨꯕꯨ ꯁ꯭ꯋꯤꯆ ꯑꯣꯐ ꯅꯠꯇꯅ ꯀꯔꯤꯁꯨ ꯍꯥꯏꯔꯛꯈꯤꯗ꯭ꯔꯦ꯫ ꯀ꯭ꯂꯥꯁ ꯍꯧꯈꯤꯕꯅ ꯂꯣꯏꯈ꯭ꯔꯦꯗꯣ꯫ ꯂꯥꯏꯔꯤꯛ ꯂꯣꯌꯨꯝꯕꯒꯤ ꯃꯥꯡꯗ ꯐꯠ ꯂꯦꯞꯁꯤꯜꯂꯛꯂꯒ, "ꯂꯣꯌꯨꯝꯕ!" ꯂꯣꯌꯨꯝꯕꯅ, "ꯀꯩꯅꯣ?" "ꯀꯩꯅꯣꯝ ꯍꯥꯏꯒꯦ, ꯌꯥꯝꯅ ꯂꯨꯕ ꯋꯥꯅꯤ꯫" ꯍꯤꯌꯥꯏ ꯇꯞꯅ, "ꯑꯥꯏ ꯂꯚ ꯌꯨ ꯍꯥꯏꯈꯤꯗꯧꯔꯦ꯫ ꯅꯣꯡꯄꯣꯛ ꯂꯥꯛꯎ" ꯍꯥꯏꯔꯒ ꯑꯅꯤꯗꯨ ꯊꯣꯛꯈ꯭ꯔꯦ꯫ ꯂꯣꯌꯨꯝꯕ ꯋꯥꯈꯜꯗ ꯑꯃꯨꯛ, "ꯀꯩꯅꯣ ꯍꯥꯏꯔꯛꯇꯣꯏꯁꯤꯅ? ꯀꯣꯏꯅꯁꯤꯒ ꯍꯥꯏꯔꯛꯂꯗꯤ ꯀꯔꯤ ꯈꯨꯝꯅꯤ?" ꯂꯩꯔꯤꯛꯅ, "ꯉꯔꯥꯡꯁꯨ ꯊꯧꯗꯣꯛ ꯑꯃꯒ ꯊꯦꯡꯅꯩ꯫ ꯂꯣꯌꯨꯝꯕ, ꯐꯥꯒꯤ ꯅꯠꯇꯦ, ꯌꯥꯝꯅ ꯀꯤꯌꯦ꯫" "ꯋꯥꯈꯜꯅ ꯁꯥꯔꯒ ꯄꯪꯎꯗ ꯎꯕ ꯑꯣꯏꯔꯝꯅꯤꯍꯦ꯫ ꯅꯪꯕꯣ, ꯅꯪꯗꯤ ꯋꯥꯈꯜꯅ ꯌꯥꯝ ꯁꯥꯒꯠꯄ ꯀꯜꯂꯝꯗꯧ ꯃꯥꯜꯂꯤ꯫" "ꯂꯣꯌꯨꯝꯕ, ꯅꯪ ꯇꯁꯦꯡꯅ ꯊꯥꯖꯗꯕ꯭ꯔꯥ? ꯌꯦꯡꯉꯨ ꯂꯥꯛꯑꯣ, ꯊꯥꯖꯗ꯭ꯔꯗꯤ꯫ ꯑꯩꯈꯣꯏꯒꯤ ꯊꯣꯡꯗ ꯀꯔꯤꯒꯨꯝꯕ ꯄꯣꯠꯁꯛ ꯑꯃꯅ ꯌꯥꯜꯂꯛꯄꯒꯤ ꯃꯃꯤ ꯁꯥꯡꯅ ꯇꯥꯔꯤ꯫ ꯊꯣꯡꯅꯥꯎꯗꯁꯨ ꯇꯥꯏ꯫ ꯑꯩꯅ ꯎꯕ ꯁꯛꯐꯝꯗꯣ ꯂꯧꯐꯝ ꯈꯪꯗꯦ꯫ ꯃꯈꯨꯠꯇ ꯁꯤꯡꯖꯪ ꯑꯃꯁꯨ ꯄꯥꯏ꯫" ꯂꯣꯌꯨꯝꯕ ꯂꯥꯏꯔꯤꯛꯄꯨ ꯀꯔꯦꯝꯅꯔꯝꯕꯗꯨ ꯆꯞ ꯂꯦꯞꯈꯤ꯫ ꯁꯤꯡꯖꯪ ꯄꯥꯏ ꯍꯥꯏꯕ ꯋꯥꯍꯩ ꯑꯗꯨꯒ ꯂꯣꯏꯅꯅ ꯊꯣꯡꯗ ꯌꯥꯜꯂꯛꯈꯤꯕꯒꯤ ꯃꯃꯤ ꯄꯟꯈꯤꯕꯗꯨꯗꯅꯤ꯫ ꯑꯗꯨꯕꯨ ꯑꯣꯟꯊꯣꯛꯂꯒ, "ꯑꯁꯦꯡꯕ ꯑꯣꯏꯔꯗꯤ ꯍꯣꯔꯦꯟꯒ ꯌꯦꯡꯉꯨ, ꯑꯗꯨꯒ ꯑꯩꯉꯣꯟꯗ ꯐꯖꯅ ꯍꯥꯏꯔꯛꯑꯣ꯫" ꯑꯅꯤꯗꯨꯁꯨ ꯈꯥꯏꯅꯈ꯭ꯔꯦ꯫ ꯂꯣꯌꯨꯝꯕ ꯋꯥꯈꯜꯗ ꯁꯨꯝ ꯈꯟꯗꯨꯅ ꯂꯥꯛꯏ꯫ "ꯊꯣꯡꯗ ꯃꯃꯤ ꯇꯥꯕ ꯑꯩꯈꯣꯏꯒꯤ ꯑꯗꯨꯁꯨ, ꯑꯗꯨꯗꯤ ꯑꯩꯅ ꯊꯤꯖꯤꯜꯂꯨꯗꯣꯔꯤꯕꯁꯤ ꯀꯔꯤꯒꯨꯝꯕ ꯑꯃꯗꯤ ꯁꯣꯏꯗꯅ ꯂꯩꯔꯅꯤ꯫ ꯍꯥꯟꯅ ꯇꯥꯔꯝꯗ꯭ꯔꯒ ꯃꯇꯧ ꯀꯔꯝꯅ ꯇꯥꯔꯝꯕ? ꯀꯅꯥꯒꯨꯝꯕ ꯑꯃꯅ ꯁꯣꯏꯗꯅ ꯑꯣꯏꯕ ꯃꯤ ꯑꯣꯏꯔꯤꯕ꯭ꯔꯥ, ꯂꯥꯏ ꯑꯣꯏꯔꯤꯕ꯭ꯔꯥ ꯌꯦꯡꯕ ꯇꯥꯕꯅꯤ꯫" ꯃꯈꯣꯏꯅ ꯔꯨꯝ ꯍꯦꯛ ꯌꯧꯕꯒ ꯅꯣꯡꯄꯣꯛ ꯅꯣꯠꯕꯨꯛꯇ ꯉꯁꯥꯏ ꯄꯤ ꯑꯃ ꯊꯦꯡꯅꯕ, ꯃꯥꯅ ꯆꯤꯊꯤ ꯑꯃ ꯁꯥꯔꯗ ꯄꯤꯌꯣꯅ ꯄꯤꯔꯝꯕꯅꯤ꯫ ꯑꯩꯗꯤ ꯑꯗꯨꯝ ꯄꯤꯕ ꯀꯥꯎꯔꯦ꯫ ꯂꯣꯌꯨꯝꯕ ꯋꯥꯍꯩꯁꯤꯡꯗꯣ ꯄꯥꯔꯒ, "ꯀꯗꯥꯏ ꯆꯤꯊꯤꯗꯤ ꯌꯦꯡꯒꯦꯅꯦ?" ꯅꯣꯡꯄꯣꯛꯁꯨ ꯂꯧꯊꯣꯔꯛꯂꯒ ꯄꯤ꯫ ꯂꯣꯌꯨꯝꯕ ꯐꯠ ꯐꯥꯛꯇꯣꯛꯂꯒ ꯄꯥꯏ꯫ "ꯁꯥꯔ, ꯋꯥꯔꯤꯁꯦ ꯀꯣꯏꯊꯣꯛꯂꯔꯣꯏꯒꯦ꯫ ꯅꯣꯡꯗ꯭ꯔꯦꯟ ꯑꯐꯕ ꯃꯤ ꯅꯠꯇꯦ꯫ ꯁꯥꯔꯁꯨ ꯈꯔ ꯃꯈꯩꯗꯤ ꯆꯤꯡꯅꯔꯝꯕ ꯂꯩꯕꯤꯔꯝꯒꯅꯤ ꯈꯟꯖꯩ꯫ ꯃꯥꯒꯤ ꯃꯅꯥꯎꯅꯨꯄꯥ ꯑꯃ ꯁ꯭ꯀꯨꯜꯗ ꯇꯝꯂꯝꯕꯗꯨꯒ ꯄꯨꯜꯂꯒ ꯑꯩꯒꯤ ꯏꯅꯥꯎꯕꯨ ꯍꯥꯠꯈꯤꯕꯅꯤ꯫ ꯁꯥꯔ ꯋꯥꯔꯗꯦꯟꯁꯨ ꯑꯩꯒꯤ ꯏꯅꯥꯎ ꯍꯥꯠꯄꯒꯤ ꯊꯧꯗꯣꯛꯇ ꯆꯤꯡꯅꯩ꯫ ꯃꯥꯕꯨ ꯑꯊꯨꯕ ꯃꯇꯝꯗ ꯊꯕꯛ ꯇꯣꯛꯍꯟꯕꯤꯌꯨ꯫ ꯅꯠꯇ꯭ꯔꯕꯗꯤ ꯁꯥꯔ, ꯑꯉꯥꯡꯁꯤꯡꯁꯦ ꯑꯁꯣꯏꯕ ꯀꯌꯥ ꯑꯃ ꯇꯥꯔꯛꯄ ꯇꯥꯔꯦ꯫" ꯋꯥꯍꯩꯁꯤꯡꯗꯣ ꯄꯥꯊꯣꯛꯄ ꯂꯣꯏꯔꯛꯄꯗꯗꯤ ꯃꯈꯣꯏ ꯑꯍꯨꯝ ꯐꯠ ꯐꯠ ꯌꯦꯡꯅꯩ꯫ ꯂꯣꯌꯨꯝꯕ ꯁꯣꯟꯈꯤ ꯃꯆꯤꯜꯗꯒꯤ꯫ "ꯑꯗꯨꯗꯤ ꯏꯆꯟꯕꯨ ꯍꯥꯠꯄꯗꯣ ꯁꯤꯡꯖꯪ ꯄꯥꯏꯕ ꯁꯛꯇꯝꯗꯣ ꯑꯩꯈꯣꯏ ꯋꯥꯔꯗꯦꯟꯁꯤꯒꯤ ꯃꯅꯥꯎꯅꯨꯄꯥ ꯑꯗꯨꯒ ꯃꯥꯁꯨ, ꯍꯤꯁ, ꯁꯤꯗꯤ ꯂꯥꯏꯔꯤꯛꯅ ꯍꯥꯏꯕ, ꯃꯥꯅ ꯉꯔꯥꯡ ꯊꯦꯡꯅꯩ ꯍꯥꯏꯕ ꯁꯤꯡꯖꯪ ꯄꯥꯏꯕ ꯅꯤꯄꯥꯗꯣ ꯆꯨꯝꯗꯤ ꯆꯨꯝꯃꯤ꯫ ꯃꯤꯔ ꯂꯥꯏꯔ ꯍꯥꯏꯕꯗꯨꯗ ꯉꯥꯏꯔꯦ꯫" ꯍꯤꯌꯥꯏ ꯉꯛꯅ, "ꯑꯗꯨꯗꯤ ꯁꯥꯔꯁꯨ ꯐꯠꯇꯕ ꯃꯤ?" ꯂꯣꯌꯨꯝꯕꯅ, "ꯑꯩ ꯇꯧꯒꯦ꯫ ꯅꯈꯣꯏ ꯋꯥ ꯑꯃꯇ ꯉꯥꯡꯂꯛꯄ ꯌꯥꯔꯣꯏ꯫ ꯌꯦꯡꯗꯤ ꯌꯦꯡꯉꯨ꯫" ꯉꯥꯏꯍꯥꯛꯀꯤ ꯃꯇꯨꯡ ꯑꯌꯨꯛꯀꯤ ꯆꯥꯛ ꯆꯥꯅꯕ ꯃꯇꯝ ꯑꯗꯨ ꯌꯧꯗꯨꯅ ꯆꯥꯅꯅꯕ ꯇꯧꯔꯦ꯫ ꯂꯣꯌꯨꯝꯕ ꯃꯥꯅ ꯁꯦꯠꯈꯤꯕ ꯑꯍꯤꯡꯕ ꯂꯥꯏꯔꯤꯛꯇꯒꯤ ꯆꯦꯃꯥꯏ ꯑꯗꯨ ꯄꯥꯏꯔꯦ ꯍꯥꯏꯔꯒ ꯋꯥꯔꯗꯦꯟꯗꯨꯒꯤ ꯃꯅꯥꯛꯇ ꯆꯪꯁꯤꯜꯂꯛꯏ꯫ "ꯁꯥꯔ, ꯀꯩꯅꯣꯝꯃ ꯍꯪꯒꯦ꯫" ꯅꯣꯡꯗ꯭ꯔꯦꯟꯅ, "ꯀꯩ ꯋꯥꯅꯣ?" ꯂꯣꯌꯨꯝꯕꯅ ꯆꯦ ꯑꯗꯨ ꯎꯠꯂꯒ, "ꯁꯤꯒꯤ ꯁꯥꯔꯒ ꯁꯛ ꯌꯥꯝꯅ ꯃꯥꯟꯅꯩ꯫" ꯅꯣꯡꯗ꯭ꯔꯦꯟ ꯅꯣꯛꯃꯤ ꯅꯣꯛꯃꯤ, "ꯑꯩꯒꯤ ꯏꯅꯥꯎꯄꯥꯅꯤ꯫ ꯌꯥꯝꯅ ꯐꯠꯇꯕ, ꯃꯥꯗꯤ ꯍꯧꯖꯤꯛ ꯂꯩꯈꯤꯗ꯭ꯔꯦꯗ꯫" ꯂꯣꯌꯨꯝꯕꯗꯣ "ꯑꯣ" ꯍꯥꯏꯗꯅ ꯑꯗꯨꯝ ꯊꯣꯛꯂꯛꯂꯕꯅꯤ꯫ ꯅꯣꯡꯗ꯭ꯔꯦꯟꯅ, "ꯂꯣꯌꯨꯝꯕ, ꯀꯗꯥꯏ? ꯆꯦꯗꯨ ꯄꯤꯔꯝꯃꯨ꯫" ꯂꯣꯌꯨꯝꯕ ꯆꯦꯗꯨ ꯄꯤꯈ꯭ꯔꯦ꯫ ꯅꯣꯡꯄꯣꯛꯅ ꯏꯪꯒꯤꯠ ꯇꯧꯔꯛꯏ꯫ ꯍꯟꯗꯛꯀꯤ ꯏꯪꯒꯤꯠ ꯑꯗꯨꯗꯤ ꯂꯥꯏꯕꯅ ꯀꯔꯤ ꯍꯥꯏꯔꯤꯕꯅꯣ ꯍꯥꯏꯕ ꯈꯪꯕ ꯉꯝꯃꯤ꯫ ꯂꯣꯌꯨꯝꯕ ꯅꯣꯡꯗ꯭ꯔꯦꯟꯗ, "ꯁꯥꯔ, ꯅꯣꯡꯄꯣꯛꯁꯦ ꯃꯃꯥꯒꯁꯨ ꯋꯥꯔꯤ ꯁꯥꯟꯅꯗꯕꯅꯤꯅ ꯉꯁꯤꯗꯤ ꯑꯃꯨꯛꯇ ꯁꯥꯟꯅꯖꯒꯦ꯫" ꯂꯣꯌꯨꯝꯕ ꯍꯣꯏꯅ ꯌꯦꯡꯅꯕ ꯍꯣꯠꯅꯔꯤꯕ ꯁꯛꯂꯣꯟꯗꯣ ꯃꯆꯦꯠ ꯑꯃ ꯐꯥꯎꯕ ꯎꯒꯦ ꯐꯪꯗꯦ꯫ ꯅꯣꯡꯗ꯭ꯔꯦꯟꯅ, "ꯁꯦ ꯁꯦ, ꯁꯥꯟꯅꯖꯔꯣ꯫" ꯃꯈꯣꯏ ꯑꯍꯨꯝ ꯈꯖꯤꯛ ꯊꯣꯔꯛꯂꯒ ꯅꯣꯡꯄꯣꯛꯀꯤ ꯃꯃꯥꯗ ꯀꯣꯜ ꯇꯧꯏ꯫ ꯇꯨꯃꯤꯟ ꯇꯨꯃꯤꯟ꯫ ꯅꯣꯡꯗ꯭ꯔꯦꯟꯅ ꯌꯦꯡꯂꯛꯄ꯭ꯔꯁꯨ ꯌꯦꯡꯂꯤ, ꯑꯗꯨꯕꯨ ꯌꯦꯡꯂꯛꯇꯦ꯫ ꯃꯥꯒꯤ ꯊꯣꯛꯄ ꯑꯃ ꯇꯧꯗꯨꯅ ꯂꯩ꯫ ꯅꯣꯡꯄꯣꯛꯀꯤ ꯃꯃꯥꯁꯨ ꯄꯥꯏꯈꯠꯂꯛꯏ꯫ "ꯍꯦꯜꯂꯣ, ꯁꯥꯔ꯫" ꯂꯣꯌꯨꯝꯕꯅ, "ꯏꯃꯥ, ꯑꯩ ꯅꯣꯡꯄꯣꯛꯀꯤ ꯃꯔꯨꯞꯅꯤ꯫ ꯃꯥꯒꯤ ꯈꯣꯟꯖꯦꯜ ꯇꯥꯗꯕ ꯀꯨꯏꯔꯦ, ꯑꯗꯨꯒꯤ ꯋꯥꯔꯤ ꯁꯥꯟꯅꯔꯝꯕ꯫" "ꯑꯣ, ꯑꯣ, ꯐꯔꯦ, ꯐꯔꯦ꯫ ꯑꯩꯁꯨ ꯇꯧꯔꯛꯀꯦꯅ ꯈꯜꯂꯝꯂꯤꯕꯅꯤꯅꯦ꯫ ꯅꯪꯒꯤ ꯃꯔꯨꯞ ꯂꯩꯕ꯭ꯔꯣ? ꯑꯃꯨꯛꯇ ꯄꯥꯏꯍꯜꯂꯛꯎꯅꯦ꯫" ꯂꯣꯌꯨꯝꯕ ꯅꯣꯡꯄꯣꯛꯇ ꯐꯣꯟꯗꯨ ꯄꯤꯔꯛꯏ꯫ ꯅꯣꯡꯄꯣꯛꯁꯨ ꯄꯥꯏ꯫ ꯂꯥꯎꯠ ꯁ꯭ꯄꯤꯀꯔ ꯊꯥꯔꯤꯕꯗꯨ ꯃꯨꯊꯠꯂꯒ ꯇꯝꯐꯥꯅ, "ꯏꯕꯨꯡꯉꯣ, ꯅꯈꯣꯏ ꯍꯣꯁꯇꯦꯜꯗꯨꯗ ꯀꯔꯤ ꯀꯔꯤꯅꯣ ꯇꯧꯕ ꯌꯥꯎꯕꯒꯤꯅꯦ, ꯁꯣꯝꯗ ꯏꯃꯥꯁꯦ ꯌꯥꯝꯅ ꯅꯨꯡꯉꯥꯏꯇ꯭ꯔꯦꯅꯦ꯫ ꯐꯠꯇꯕ ꯑꯃ ꯏꯌꯦꯠꯇ ꯌꯦꯠꯄꯒꯨꯝ ꯇꯧꯔꯦ꯫ ꯍꯟꯗꯛ ꯅꯣꯡ ꯅꯤꯅꯤ ꯅꯣꯏꯒꯤ ꯋꯥꯔꯗꯦꯟꯗ ꯍꯥꯏꯔꯒꯅꯦ, ꯊꯣꯛꯂꯛꯄ ꯌꯥꯕ꯭ꯔꯥ ꯌꯦꯡꯒꯦꯔꯣ?" ꯂꯣꯌꯨꯝꯕ ꯆꯪꯁꯤꯜꯂꯛꯂꯒ ꯂꯥꯎꯠ ꯁ꯭ꯄꯤꯀꯔ ꯊꯥꯗ꯭ꯔꯕꯁꯨ ꯍꯥꯏꯔꯤꯕꯁꯤꯡꯗꯨ ꯈꯔ ꯇꯥꯕꯅ ꯅꯣꯡꯄꯣꯛꯅ ꯉꯥꯡꯕ ꯉꯝꯂꯣꯏ ꯈꯪꯕꯒꯤ, "ꯏꯃꯥ, ꯑꯩꯈꯣꯏ ꯋꯥꯔꯗꯦꯟꯅ ꯍꯟꯗꯛ ꯑꯃꯠꯇ ꯊꯣꯛꯍꯜꯂꯣꯏ꯫ ꯑꯗꯨꯕꯨ ꯏꯃꯥ, ꯅꯆꯥꯁꯤ ꯁꯦꯟꯅꯅꯕꯗꯤꯅꯦ, ꯑꯩ ꯂꯩꯔꯤ, ꯑꯩ ꯇꯧꯔꯛꯀꯦ꯫ ꯁꯣꯏꯗꯅ ꯊꯣꯛꯂꯛꯀꯅꯤꯗ꯫ ꯑꯗꯨꯒꯅꯦ ꯏꯃꯥ ꯍꯣꯏꯗ ꯄꯨꯟꯅ ꯂꯥꯛꯂꯒꯦ꯫" ꯍꯥꯏꯅꯗꯨꯅ ꯊꯝꯅꯈ꯭ꯔꯦ꯫ ꯅꯣꯡꯄꯣꯛ ꯃꯉꯛꯇꯨ ꯏꯜꯂꯛꯏ, ꯀꯔꯝꯅ ꯊꯣꯛꯇꯣꯏꯕ ꯍꯥꯏꯕꯒꯤ ꯃꯇꯧ꯫ ꯂꯣꯌꯨꯝꯕ ꯇꯞꯅ, "ꯑꯩ ꯑꯗꯨꯝ ꯇꯧꯔꯛꯀꯦ꯫" ꯑꯍꯨꯝꯗꯨ ꯆꯪꯂꯛꯂꯒ ꯋꯥꯔꯗꯦꯟꯗ ꯐꯣꯟꯗꯨ ꯄꯤꯈ꯭ꯔꯦ꯫ ꯁꯨꯝꯅ ꯆꯥꯕ ꯊꯛꯄ ꯂꯣꯏꯗꯨꯅ ꯃꯇꯝꯁꯨ ꯍꯧꯈ꯭ꯔꯕꯅꯤ꯫ ꯂꯣꯌꯨꯝꯕ ꯃꯈꯣꯏꯒꯤ ꯀꯥꯗ ꯐꯝꯂꯔꯦ ꯍꯥꯏꯔꯒ ꯋꯥꯈꯜ ꯌꯥꯝꯅ ꯀꯟꯅ ꯇꯧꯔꯤ꯫ "ꯚꯥꯏ, ꯑꯩꯈꯣꯏꯁꯦ ꯃꯊꯪꯒꯤ ꯆꯌꯣꯜꯗ ꯊꯣꯛꯂꯁꯤꯔꯣ?" "ꯌꯥꯏꯅ, ꯃꯇꯧ ꯀꯔꯝꯅ ꯊꯣꯛꯇꯧꯔꯤꯒꯦ ꯍꯥꯏꯕꯅꯤꯗ꯫" "ꯉꯥꯏꯈꯣ, ꯑꯩ ꯍꯥꯟꯅ ꯋꯥꯔꯗꯦꯟꯗ ꯅꯣꯡꯄꯣꯛꯀꯤ ꯃꯃꯥ ꯃꯁꯥ ꯉꯝꯗ꯭ꯔꯦ ꯍꯥꯏꯖꯤꯜꯂꯒꯦ꯫ ꯆꯠꯄ ꯌꯥꯕ꯭ꯔꯥ ꯌꯦꯡꯂꯁꯤ꯫ ꯌꯥꯗ꯭ꯔꯒꯅꯅꯦ, ꯌꯥꯗꯕꯒꯤ ꯊꯕꯛ꯫" ꯁꯨꯝꯅ ꯇꯨꯏꯁꯟꯒꯤ ꯃꯇꯝ ꯑꯣꯏꯔꯛꯂꯕꯗꯨꯗ ꯃꯈꯣꯏ ꯃꯁꯥ ꯃꯁꯥꯒꯤ ꯕꯦꯒꯇꯣ ꯌꯥꯅꯔꯗꯨꯅ ꯊꯣꯛꯂꯛꯅꯔꯦ꯫ ꯀ꯭ꯂꯥꯁꯇꯣ ꯌꯥꯎꯕꯒꯗꯤ ꯑꯣꯖꯥꯗꯣ ꯂꯥꯛꯂꯝꯗ꯭ꯔꯤꯕꯅ ꯉꯥꯏꯍꯥꯛ ꯂꯩꯔꯤ꯫ ꯅꯥꯀꯜ ꯑꯃꯔꯣꯝꯗꯅ ꯋꯥꯔꯗꯦꯟꯗꯣ ꯁ꯭ꯀꯨꯜꯗꯒꯤ ꯊꯣꯛꯂꯛꯅꯕ ꯇꯧꯔꯤꯉꯩ ꯄ꯭ꯔꯤꯟꯁꯤꯄꯥꯜꯗꯨꯅ ꯈꯥꯝꯈ꯭ꯔꯦ꯫ "ꯑꯩꯗꯤ ꯀꯥꯎꯔꯨꯔꯦꯅꯦ, ꯅꯣꯡꯗ꯭ꯔꯦꯟ꯫ ꯏꯉꯦꯜ ꯂꯥꯛꯈꯤꯗꯕ꯭ꯔꯅꯦ?" ꯅꯣꯡꯗ꯭ꯔꯦꯟ ꯂꯩꯊꯣꯔꯛꯂꯒ, "ꯂꯥꯛꯑꯝꯃꯦ ꯁꯥꯔ꯫ ꯑꯗꯣ ꯃꯍꯥꯛ ꯆꯪꯂꯛꯄ ꯐꯔꯛ ꯇꯥꯔꯅꯤ꯫ ꯅꯣꯡ ꯅꯤꯅꯤ ꯂꯩꯔꯒ ꯑꯣꯏꯅ ꯂꯥꯛꯂꯒꯦ꯫ ꯃꯃꯥꯗꯣ ꯅꯥꯕꯒꯤ ꯍꯣꯁꯄꯤꯇꯥꯜꯗ ꯄꯨꯏ ꯍꯥꯏꯕ꯭ꯔꯥ ꯑꯃ ꯍꯥꯏꯔꯝꯃꯦ꯫" ꯄ꯭ꯔꯤꯟꯁꯤꯄꯥꯜꯗꯨꯁꯨ ꯑꯗꯨꯝ ꯊꯥꯖꯈ꯭ꯔꯦ꯫ ꯁꯨꯝꯅ ꯀ꯭ꯂꯥꯁꯇꯨ ꯂꯣꯏꯈ꯭ꯔꯦ꯫ ꯃꯈꯣꯏ ꯄꯔꯦꯡ ꯄꯔꯦꯡ ꯊꯣꯔꯛꯅꯔꯕꯅꯤ꯫ ꯂꯥꯏꯔꯤꯛ ꯂꯣꯌꯨꯝꯕꯕꯨ ꯀꯧꯔꯛꯂꯒ, "ꯂꯣꯌꯨꯝꯕ!" ꯂꯣꯌꯨꯝꯕꯁꯨ, "ꯍꯨꯝ?" "ꯉꯁꯤꯅ ꯑꯔꯣꯏꯕ ꯑꯣꯏꯅ ꯌꯦꯡꯂꯒꯦ꯫" ꯂꯣꯌꯨꯝꯕ ꯂꯥꯏꯔꯤꯛꯇ ꯌꯦꯡꯂꯛꯏ, ꯍꯣꯏ ꯍꯥꯏꯕꯒꯨꯝ꯫ ꯑꯗꯨꯒ ꯃꯈꯣꯏ ꯑꯗꯨꯝ ꯀꯥꯏꯅꯔꯦ꯫ ꯉꯁꯤꯗꯤ ꯀꯔꯤꯒꯨꯝꯕ ꯍꯦꯟꯅ ꯁꯥꯊꯤꯕ ꯊꯧꯗꯣꯛ ꯑꯃ ꯊꯣꯛꯂꯛꯀꯗꯕ ꯃꯥꯜꯂꯤ꯫ ꯁꯥꯇ꯭ꯔꯁꯤꯡ ꯆꯥꯛ ꯏꯁꯤꯡ ꯇꯣꯛꯂꯕ ꯃꯇꯨꯡꯗ ꯅꯣꯡꯗ꯭ꯔꯦꯟ ꯍꯣꯁꯇꯦꯜ ꯁ꯭ꯀꯨꯜ ꯄꯨꯂꯞꯀꯤ ꯄꯥꯜꯂꯔꯤꯕ ꯃꯦꯟ ꯁ꯭ꯋꯤꯆ ꯑꯗꯨ ꯃꯨꯊꯠꯈ꯭ꯔꯦ꯫ ꯅꯣꯡꯗ꯭ꯔꯦꯟ ꯃꯆꯤꯜꯗ, "ꯌꯦꯡꯕ ꯇꯥꯔꯦꯗꯅ, ꯅꯨꯃꯤꯠ ꯈꯔꯅꯤꯒꯤ ꯃꯅꯨꯡꯗ ꯊꯕꯛꯁꯤꯡ ꯑꯁꯤ ꯄꯥꯡꯊꯣꯛꯍꯧꯗ꯭ꯔꯕꯗꯤ ꯑꯩ ꯃꯥꯏꯊꯤꯕ ꯍꯥꯏꯕꯗꯨ ꯑꯣꯏꯔꯅꯤ꯫" ꯃꯥꯒꯤ ꯀꯥꯗ ꯆꯪꯂꯛꯂꯗꯨꯅ ꯃꯥꯅ ꯁꯥꯟꯅꯈꯤꯕꯁꯤꯡ ꯑꯗꯨ ꯃꯈꯥ ꯆꯠꯊꯔꯛꯂꯤ꯫ ꯍꯟꯗꯛꯇꯤ ꯃꯅꯥꯎ ꯅꯤꯄꯥꯒꯤ ꯁꯛꯇꯝ ꯌꯦꯛꯄ ꯆꯦ ꯑꯗꯨꯁꯨ ꯌꯥꯎꯔꯤ꯫ ꯍꯦꯟꯅ ꯃꯇꯤꯛ ꯃꯊꯧꯅꯥ ꯂꯩꯅ ꯀꯜꯍꯟꯅꯕ ꯊꯧꯑꯣꯡꯅꯤ꯫ ꯉꯁꯤꯗꯤ ꯃꯅꯥꯎ ꯅꯤꯄꯥꯒꯤ ꯇꯝꯊꯤꯕ ꯁꯛꯐꯝꯗꯨ ꯅꯤꯄꯥꯒꯤ ꯍꯣꯁꯇꯦꯜꯗ ꯑꯣꯏꯅ ꯊꯥꯖꯤꯜꯂꯛꯂꯕꯅꯤ꯫ ꯂꯣꯌꯨꯝꯕ ꯍꯣꯏ ꯂꯥꯏꯔꯤꯛ ꯀꯟꯅ ꯄꯥꯔꯝꯂꯤꯕꯅꯤ꯫ ꯃꯤꯠꯀꯨꯞ ꯑꯗꯨꯗ, ꯇꯥꯟꯖꯥꯗꯨꯗ ꯊꯣꯡꯗꯨ ꯀꯣꯛ ꯀꯣꯛ ꯍꯥꯏꯗꯨꯅ ꯊꯤꯜꯂꯛꯏ꯫ ꯄꯥꯔꯝꯕ ꯑꯍꯨꯝ ꯑꯗꯨ ꯆꯞ ꯂꯦꯞꯇꯨꯅ ꯍꯤꯌꯥꯏꯅ, "ꯂꯣꯌꯨꯝꯕ, ꯑꯃꯨꯛꯇ ꯌꯦꯡꯉꯨꯁꯤꯅꯦ, ꯀꯅꯥꯅꯣ ꯃꯝꯂꯕ ꯀꯥꯟꯁꯤꯗ ꯀꯦꯟꯗꯜꯁꯤꯒ?" ꯂꯣꯌꯨꯝꯕ ꯇꯞꯅ ꯍꯧꯒꯠꯂꯛꯏ꯫ ꯑꯗꯨꯒ ꯊꯣꯡꯗꯨꯒꯤ ꯃꯅꯥꯛꯇ ꯆꯪꯁꯤꯜꯂꯛꯂꯒ ꯃꯅꯥꯗꯨ ꯊꯣꯡ ꯑꯗꯨꯗ ꯅꯞꯁꯤꯟꯗꯨꯅ ꯇꯥꯏ꯫ ꯃꯄꯥꯟꯗ ꯁꯣꯔ ꯆꯥꯎꯅ ꯆꯥꯎꯅ ꯍꯣꯟꯕꯒꯤ ꯈꯣꯟꯖꯦꯜ ꯑꯃ ꯇꯥꯕꯗꯨꯗ ꯂꯣꯌꯨꯝꯕ ꯃꯁꯥꯗꯨ ꯁ꯭ꯋꯥꯏ ꯁ꯭ꯋꯥꯏ ꯂꯥꯎꯔꯛꯏ꯫ ꯑꯅꯤꯗꯨꯁꯨ ꯇꯞꯅ ꯂꯣꯌꯨꯝꯕꯒꯤ ꯃꯅꯥꯛ ꯑꯗꯨꯗ ꯆꯪꯁꯤꯜꯂꯛꯂꯒ ꯍꯤꯌꯥꯏꯅ, "ꯀꯩꯅꯣ ꯂꯣꯌꯨꯝꯕ?" ꯂꯣꯌꯨꯝꯕ ꯇꯨꯃꯤꯟꯅ ꯂꯩꯌꯨ ꯍꯥꯏꯕꯒꯨꯝ ꯏꯪꯒꯤꯠ ꯇꯧꯔꯛꯏ꯫ ꯍꯤꯌꯥꯏꯁꯨ ꯉꯥꯡꯂꯝꯕꯗꯨ ꯇꯨꯃꯤꯟꯅ ꯂꯩꯈ꯭ꯔꯦ꯫ ꯑꯗꯨꯕꯨ ꯃꯃꯤꯠꯇ ꯂꯣꯌꯨꯝꯕꯕꯨ ꯃꯈꯨꯠꯇ ꯁꯤꯡꯖꯪ ꯄꯥꯏꯕ ꯇꯝꯊꯤꯕ ꯁꯛꯐꯝ ꯑꯣꯏꯅ ꯎꯔꯛꯂꯤ꯫ ꯍꯤꯌꯥꯏ ꯀꯤꯅ ꯃꯅꯤꯡ ꯍꯜꯂꯒ, "ꯂꯣꯌꯨꯝꯕ, ꯂꯣꯌꯨꯝꯕ ꯀꯥꯏ ꯂꯩꯒꯦ? ꯑꯩ ꯀꯜꯂꯣ!" ꯂꯣꯌꯨꯝꯕ ꯍꯤꯌꯥꯏꯗ ꯌꯦꯡꯂꯛꯄꯗ ꯍꯤꯌꯥꯏꯅꯗꯤ ꯁꯛꯇꯝꯕꯗꯨꯅ ꯌꯦꯡꯂꯛꯄ ꯑꯣꯏꯅ ꯎꯔꯛꯏ꯫ ꯃꯈꯥꯗ ꯒꯤꯠ ꯐꯝꯊꯈ꯭ꯔꯒ ꯃꯅꯤꯡ ꯍꯜꯂꯤ꯫ ꯃꯆꯤꯜꯗꯁꯨ ꯂꯥꯎꯔꯤ, "ꯀꯜꯂꯣ, ꯅꯣꯡꯄꯣꯛ, ꯑꯩꯕꯨ ꯀꯜꯂꯣ!" ꯂꯣꯌꯨꯝꯕ ꯒꯝ ꯒꯝ ꯆꯪꯁꯤꯜꯂꯛꯄꯗ, "ꯍꯤꯌꯥꯏ!" ꯍꯤꯌꯥꯏ ꯑꯀꯤꯕꯗꯨꯅ ꯊꯨꯝꯍꯠꯈꯤꯕꯅ ꯆꯪꯁꯤꯜꯂꯛꯂꯤꯕ ꯂꯣꯌꯨꯝꯕ ꯇꯝꯅ ꯂꯩꯔꯝ ꯂꯩꯔꯝꯕ ꯃꯈꯨꯠꯅ ꯂꯥꯝꯕ ꯐꯪꯕ ꯄꯣꯠ ꯄꯥꯏꯗꯨꯅ ꯊꯣꯛꯏ꯫ ꯂꯣꯌꯨꯝꯕ ꯁꯥꯎꯅ, "ꯅꯪ ꯉꯥꯎꯔꯕ꯭ꯔꯣ?" ꯍꯤꯌꯥꯏ ꯑꯃꯨꯛ ꯒ꯭ꯌꯥꯟ ꯂꯥꯛꯂꯦ꯫ "ꯂꯣꯌꯨꯝꯕ, ꯁꯤꯗ ꯍꯧꯖꯤꯛꯇ!" ꯍꯥꯏꯅꯔꯤꯉꯩ ꯑꯇꯣꯞꯄ ꯊꯪꯅꯕ ꯀꯥꯗꯒꯤ ꯌꯥꯝꯅ ꯀꯤꯅ ꯂꯥꯎꯈꯤꯕꯒꯤ ꯈꯣꯟꯖꯦꯜ ꯑꯃ ꯇꯥꯔꯛꯏ꯫ ꯂꯣꯌꯨꯝꯕ ꯍꯟꯗꯛꯇꯤ ꯊꯣꯡꯗꯨ ꯈꯪꯍꯥꯡ ꯍꯥꯡꯗꯨꯅ ꯊꯣꯔꯛꯂꯤ꯫ ꯃꯄꯥꯜꯗꯨ ꯃꯝꯃꯤ꯫ ꯊꯪꯅꯕ ꯀꯥꯗꯒꯤ ꯂꯥꯎꯈꯤꯕꯗꯨ ꯑꯃꯨꯛ ꯃꯈꯣꯏꯒꯤ ꯃꯊꯛꯀꯤ ꯐ꯭ꯂꯣꯔꯗꯨꯗ ꯑꯃꯨꯛ ꯂꯥꯎꯔꯛꯄꯒꯤ ꯈꯣꯟꯖꯦꯜ ꯇꯥꯔꯛꯂꯤ꯫ ꯂꯣꯌꯨꯝꯕ ꯌꯦꯡꯇꯗꯤ ꯌꯦꯡꯂꯒꯦ ꯈꯟꯗꯨꯅ ꯒ꯭ꯔꯣꯡ ꯒ꯭ꯔꯣꯡ ꯆꯦꯟꯈꯠꯂꯛꯏ꯫ ꯃꯊꯛꯀꯤ ꯐ꯭ꯂꯣꯔ ꯑꯗꯨ ꯍꯦꯛ ꯌꯧꯕꯒ ꯅꯣꯟꯈꯠꯂꯛꯄꯗ ꯃꯤꯠꯃꯥꯡꯗ ꯃꯁꯥ ꯑꯃꯨꯛ ꯏꯆꯥꯎ ꯆꯥꯎꯅ ꯊꯣꯡꯗꯨꯗ ꯁꯤꯡꯖꯪ ꯑꯃꯅ ꯌꯥꯜꯂꯝꯂꯤꯕꯗꯨ ꯎꯔꯦ꯫ ꯂꯣꯌꯨꯝꯕ ꯆꯞ ꯂꯦꯞꯈ꯭ꯔꯦ꯫ ꯁꯤꯡꯖꯪ ꯄꯥꯏꯔꯒ ꯌꯥꯜꯂꯝꯂꯤꯕ ꯁꯛꯇꯝ ꯑꯗꯨꯁꯨ ꯌꯥꯟꯕ ꯂꯦꯞꯈ꯭ꯔꯕꯅꯤ꯫ ꯂꯣꯌꯨꯝꯕ ꯁꯛꯇꯝꯗꯨꯒꯤ ꯀꯣꯛꯇꯒꯤ ꯇꯣꯟ ꯐꯥꯎꯕ ꯌꯦꯡꯂꯤ꯫ ꯑꯗꯨꯝꯅ ꯌꯦꯡꯕꯗꯗꯤ ꯈꯪꯕ ꯉꯝꯂꯤ, ꯑꯍꯤꯡꯕ ꯃꯤ ꯅꯠꯇꯦ ꯍꯥꯏꯕ꯫ ꯃꯆꯦꯠ ꯃꯆꯦꯠꯁꯨ ꯇꯠꯇꯨꯅ ꯃꯅꯤꯜ ꯀꯥꯔꯤ ꯀꯥꯔꯤ ꯇꯧꯕꯗꯨꯅ ꯇꯥꯛꯂꯤ꯫ ꯂꯣꯌꯨꯝꯕ ꯇꯞꯅ ꯃꯈꯣꯡ ꯑꯗꯨ ꯃꯅꯤꯡꯂꯣꯝꯗ ꯍꯟꯕ ꯍꯧꯔꯛꯂꯤ꯫ ꯁꯛꯇꯝ ꯑꯗꯨ ꯇꯞꯅ ꯂꯣꯌꯨꯝꯕꯅ ꯂꯦꯞꯂꯤꯕ ꯃꯥꯏꯀꯩꯔꯣꯝꯗ ꯌꯦꯡꯉꯛꯏ꯫ ꯑꯗꯨꯒ ꯌꯥꯝꯅ ꯀꯤꯕ ꯃꯑꯣꯡꯗ ꯅꯣꯛꯂꯛꯏ꯫ ꯁꯣꯝꯗꯅ ꯋꯥꯔꯗꯦꯟꯗꯨ ꯃꯁꯥꯗꯨꯗ ꯑꯃꯨꯕ ꯐꯤꯖꯣꯜꯅ ꯂꯩꯇꯦꯡꯗꯨꯅ ꯒꯔꯜ ꯍꯣꯁꯇꯦꯜ ꯔꯣꯝꯗ ꯆꯪꯂꯛꯂꯦ꯫ ꯊꯣꯡ ꯑꯗꯨ ꯃꯥꯅꯁꯨ ꯁꯣ ꯑꯃ ꯄꯥꯏꯕꯅ ꯍꯥꯡꯗꯨꯅ ꯆꯪꯂꯛꯂꯕꯅꯤ꯫ ꯊꯣꯡ ꯍꯥꯡꯈꯤꯕꯒꯤ ꯈꯣꯟꯖꯦꯜꯗꯨ ꯉꯁꯥꯏ ꯃꯈꯩ ꯇꯨꯝꯂꯝꯗꯕ ꯂꯦꯗꯤ ꯋꯥꯔꯗꯦꯟꯗꯨ ꯃꯥꯒꯤ ꯀꯥꯗꯒꯤ ꯊꯣꯡ ꯑꯗꯨ ꯈꯖꯤꯛ ꯍꯥꯡꯗꯨꯅ ꯌꯦꯡꯂꯛꯏ꯫ ꯎꯔꯦ, ꯀꯔꯤꯒꯨꯝꯕ ꯀꯅꯥꯒꯨꯝꯕ ꯑꯃ ꯆꯪꯈꯤꯕꯗꯨ꯫ ꯃꯥꯁꯨ ꯊꯣꯛꯂꯛꯇꯨꯅ ꯇꯞꯅ ꯁꯛꯇꯝꯗꯨꯒꯤ ꯃꯅꯤꯡꯗ ꯏꯟꯅꯔꯛꯏ꯫ ꯅꯣꯡꯗ꯭ꯔꯦꯜ ꯂꯩꯔꯝꯕ ꯊꯣꯡꯁꯤꯡ ꯑꯗꯨꯗ ꯃꯥꯅ ꯄꯥꯏꯔꯛꯄ ꯁꯤꯡꯖꯪ ꯑꯗꯨꯅ ꯆꯣꯞ ꯆꯣꯞ ꯀꯛꯄ ꯌꯥꯟꯕ ꯍꯧꯔꯛꯏ꯫ ꯁꯥꯇ꯭ꯔꯁꯤꯡ ꯑꯗꯨꯁꯨ ꯂꯥꯎꯔꯛꯄꯒꯤ ꯈꯣꯟꯖꯦꯜ ꯇꯥꯏ꯫ ꯂꯦꯗꯤ ꯋꯥꯔꯗꯦꯟ ꯑꯗꯨꯅ ꯇꯧꯔꯤꯕ ꯄꯨꯝꯕꯗꯨ ꯂꯣꯏꯅꯃꯛ ꯎꯕ ꯐꯪꯂꯕꯅꯤ꯫ ꯁꯣꯝꯗꯅ ꯂꯣꯌꯨꯝꯕ ꯃꯅꯤꯡ ꯍꯟꯗꯨꯅ ꯑꯃꯨꯛ ꯆꯦꯟꯊꯣꯔꯛꯂꯤ꯫ ꯁꯛꯇꯝ ꯑꯗꯨꯁꯨ ꯃꯈꯣꯡꯗꯨ ꯀꯟꯅ ꯊꯥꯡꯕꯒꯤ ꯇꯨꯡ ꯇꯨꯡ ꯂꯥꯎꯕ ꯈꯣꯟꯖꯦꯜꯒ ꯂꯣꯏꯅꯅ ꯇꯥꯟꯅꯔꯛꯏ꯫ ꯍꯤꯌꯥꯏꯍꯣꯏꯁꯨ ꯀꯥꯈꯠꯂꯛꯄꯗꯨꯗ ꯃꯝꯕꯗꯨꯒ ꯎꯅꯗ꯭ꯔꯗꯨꯅ ꯂꯣꯌꯨꯝꯕꯒ ꯊꯣꯝꯖꯤꯟꯅꯔꯨꯔꯦ꯫ ꯃꯈꯣꯏ ꯑꯅꯤꯃꯛ ꯄꯨꯂꯞ ꯁ꯭ꯇꯤꯌꯔꯗꯨꯗꯒꯤ ꯊꯔꯣ ꯊꯔꯣ ꯑꯣꯟꯊꯈꯤꯗꯨꯅ ꯃꯈꯣꯏꯒꯤ ꯐ꯭ꯂꯣꯔꯗ ꯇꯥꯈ꯭ꯔꯦ꯫ ꯅꯣꯡꯄꯣꯛ ꯉꯥꯡꯕꯁꯨ ꯉꯝꯗ ꯃꯈꯣꯡꯗꯨ ꯊꯥꯡꯖꯤꯜꯂꯛꯄꯅꯤ꯫ ꯑꯗꯨꯕꯨ ꯊꯥꯡꯖꯤꯜꯂꯝꯕ ꯈꯣꯡꯊꯥꯡꯗꯨ ꯆꯞ ꯂꯦꯞꯈ꯭ꯔꯦ꯫ ꯀꯔꯤꯒꯨꯝꯕ ꯑꯃ ꯎꯕꯒꯨꯝꯅ ꯃꯃꯥꯡꯗ ꯊꯥꯡꯂꯝꯕ ꯈꯣꯡꯊꯥꯡ ꯃꯅꯤꯡꯂꯣꯝꯗ ꯑꯃꯨꯛ ꯇꯞꯅ ꯍꯟꯈ꯭ꯔꯦ꯫ ꯋꯥꯁꯨ ꯉꯥꯡꯕ ꯉꯝꯗ ꯂꯣꯌꯨꯝꯕꯗ ꯀꯦꯅ ꯌꯦꯡꯂꯛꯏ꯫ ꯂꯣꯌꯨꯝꯕ ꯅꯣꯡꯄꯣꯛꯀꯤ ꯃꯤꯠꯌꯦꯡ ꯑꯗꯨꯗ ꯀꯔꯤꯅꯣ ꯈꯟꯅ ꯃꯅꯤꯡꯂꯣꯝꯗ ꯍꯤꯌꯥꯏꯒ ꯂꯣꯏꯅꯅ ꯌꯦꯡꯊꯣꯔꯛꯂꯤ꯫ ꯑꯗꯨꯕꯨ ꯂꯦꯞꯂꯝꯂꯤꯕ ꯑꯃꯨꯕꯗꯨꯅ ꯃꯈꯨꯠꯇ ꯄꯥꯏꯔꯝꯕ ꯁꯤꯡꯖꯪ ꯑꯗꯨ ꯊꯥꯡꯒꯠꯂꯗꯨꯅ ꯃꯈꯣꯏ ꯇꯝꯅ ꯍꯥꯏꯊꯔꯛꯏ꯫ ꯒꯔꯜꯁ ꯍꯣꯁꯇꯦꯜ ꯑꯗꯨꯗ ꯅꯣꯡꯗ꯭ꯔꯦꯅ ꯊꯋꯥꯏ ꯁꯥꯗꯨꯅ ꯑꯃꯨꯕ ꯐꯤꯖꯣꯜ ꯁꯦꯠꯇꯨꯅ ꯇꯧꯔꯤꯕꯗꯨ ꯂꯦꯗꯤ ꯋꯥꯔꯗꯦꯟ ꯑꯗꯨꯅꯗꯤ ꯂꯣꯏꯅꯃꯛ ꯎꯔꯕꯅꯤ꯫ ꯊꯧꯑꯣꯡꯗꯨ ꯁꯨꯝ ꯇꯧꯔꯛꯄꯅ ꯂꯥꯏꯔꯤꯛ ꯍꯣꯏꯅ ꯂꯩꯔꯤꯕ ꯀꯥꯗꯨ ꯌꯧꯔꯛꯂꯤ꯫ ꯅꯣꯡꯗ꯭ꯔꯦꯟ ꯂꯥꯏꯔꯤꯛ ꯍꯣꯏꯒꯤ ꯔꯨꯝꯒꯤ ꯀꯥꯗ ꯀꯣꯛ ꯀꯣꯛ ꯊꯤꯜꯂꯤ꯫ ꯁꯣꯝꯗꯗꯤ ꯂꯥꯏꯔꯤꯛ ꯉꯁꯥꯏ ꯃꯈꯩ ꯇꯨꯝꯗꯕ ꯃꯈꯩ ꯉꯥꯏꯔꯝꯂꯤꯕꯅꯤ꯫ ꯂꯥꯏꯔꯤꯛꯅ, "ꯅꯥꯎꯕꯤ, ꯕꯦꯝꯃ, ꯂꯩꯁꯤ, ꯑꯩꯅ ꯍꯥꯏꯕꯗꯨꯅꯤ ꯇꯧꯔꯛꯏꯗꯨ꯫" ꯃꯈꯣꯏ ꯑꯍꯨꯝ ꯑꯗꯨ ꯇꯨꯃꯤꯟꯅ ꯇꯥꯗꯨꯅ ꯂꯩ꯫ ꯉꯥꯏꯍꯥꯛꯀꯤ ꯃꯇꯨꯡ ꯊꯣꯡꯗꯨꯗ ꯆꯣꯞ ꯆꯣꯞ ꯌꯥꯟꯁꯤꯜꯂꯛꯂꯤ꯫ ꯂꯥꯏꯔꯤꯛꯇꯣ ꯂꯥꯎꯕ ꯍꯩꯇꯦ, ꯑꯗꯨꯕꯨ ꯑꯍꯨꯝꯗꯨꯗꯤ ꯃꯥꯒꯤ ꯃꯥꯒꯤ ꯊꯣꯛꯄ ꯂꯥꯎꯅꯔꯛꯂꯕꯅꯤ꯫ ꯁꯣꯝꯗ ꯇꯧꯔꯤꯕꯁꯤꯡ ꯑꯗꯨ ꯎꯕꯗ ꯂꯦꯗꯤ ꯋꯥꯔꯗꯦꯟ ꯑꯗꯨ ꯀꯤꯕꯁꯨ ꯐꯥꯎꯏ꯫ ꯀꯅꯥꯅꯣ ꯍꯥꯏꯕꯁꯨ ꯈꯪꯅꯤꯡ ꯂꯨꯝ ꯂꯨꯝꯗꯨꯅ ꯌꯦꯡꯂꯤ꯫ ꯅꯣꯡꯗ꯭ꯔꯦꯟ ꯂꯦꯗꯤ ꯋꯥꯔꯗꯦꯟꯅ ꯂꯩꯔꯤꯕ ꯂꯣꯝ ꯑꯗꯨꯗ ꯑꯣꯏꯅ ꯂꯥꯛꯄꯗꯨꯗ ꯂꯦꯗꯤ ꯋꯥꯔꯗꯦꯟ ꯑꯗꯨꯗꯤ ꯃꯤꯍꯨꯜ ꯑꯗꯨ ꯑꯥ ꯌꯧꯈ꯭ꯔꯦ꯫ ꯇꯁꯦꯡꯅ ꯅꯣꯡꯗ꯭ꯔꯦꯟꯅ ꯃꯍꯥꯛ ꯎꯕ ꯅꯠꯇꯦ, ꯑꯗꯨꯕꯨ ꯂꯦꯗꯤ ꯋꯥꯔꯗꯦꯟ ꯑꯗꯨꯗꯤ ꯃꯥꯒꯤ ꯃꯅꯥꯛꯇ ꯂꯥꯛꯂꯤꯕꯅꯤ ꯈꯟꯈ꯭ꯔꯕ ꯃꯥꯜꯂꯤ꯫ ꯀꯔꯤꯁꯨ ꯈꯪꯂꯣꯏꯗꯕꯗꯨꯗ ꯈꯪꯈ꯭ꯔꯦ ꯈꯟꯗꯨꯅ ꯁ꯭ꯇꯦꯌꯔꯗꯨꯗ ꯃꯈꯣꯟ ꯊꯣꯛꯄ ꯃꯈꯩ ꯆꯦꯟꯊꯈ꯭ꯔꯦ꯫ ꯅꯣꯡꯗ꯭ꯔꯦꯟ ꯎꯈ꯭ꯔꯦ, ꯃꯥꯅ ꯆꯠꯈꯤꯕ ꯃꯥꯏꯀꯩ ꯑꯗꯨꯗ ꯆꯠꯇꯨꯅ ꯁ꯭ꯇꯦꯌꯔ ꯑꯗꯨꯗ ꯑꯃꯨꯛ ꯇꯥꯟꯅꯔꯛꯂꯤ꯫ ꯑꯗꯨꯕꯨ ꯃꯍꯥꯛꯅ ꯌꯧꯔꯛꯄꯗꯗꯤ ꯀꯅꯥꯁꯨ ꯂꯩꯔꯝꯗ꯭ꯔꯦ꯫ ꯅꯣꯡꯗ꯭ꯔꯦꯟ ꯃꯊꯥꯗꯨ ꯑꯥ ꯌꯧꯕ ꯃꯈꯩ ꯁꯥꯈ꯭ꯔꯦ, ꯃꯥꯕꯨ ꯈꯪꯈ꯭ꯔꯕ꯭ꯔꯥ ꯈꯟꯕꯗ꯫ ꯁꯣꯝꯗꯅ ꯂꯦꯗꯤ ꯋꯥꯔꯗꯦꯟ ꯑꯗꯨꯗꯤ ꯅꯣꯡꯗ꯭ꯔꯦꯟꯅ ꯂꯩꯔꯤꯕ ꯐ꯭ꯂꯣꯔꯗꯨꯒꯤ ꯀꯥꯆꯤꯟ ꯑꯣꯏꯔꯞ ꯂꯩꯔꯤꯕ ꯄꯣꯠ ꯄꯩꯗꯨꯅ ꯊꯝꯕ ꯀꯥ ꯑꯗꯨꯗ ꯂꯣꯠꯈ꯭ꯔꯕꯅꯤ꯫ ꯅꯣꯡꯗ꯭ꯔꯦꯟ ꯊꯤꯗꯕ ꯌꯥꯗꯕꯅ ꯀꯣꯏꯊꯤ ꯊꯤꯔꯤ꯫ ꯀꯣꯟꯅꯊꯪꯗ ꯀꯥꯗꯨꯗ ꯆꯪꯂꯛꯂꯒ ꯌꯦꯡꯂꯤ꯫ ꯄꯣꯠ ꯆꯩ ꯃꯌꯥꯝ ꯄꯩꯕꯅ ꯂꯣꯠꯄꯗꯁꯨ ꯂꯥꯏꯕꯅꯤ꯫ ꯂꯦꯗꯤ ꯋꯥꯔꯗꯦꯟ ꯑꯗꯨ ꯃꯆꯤꯟ ꯃꯦꯟꯁꯤꯜꯂꯒ ꯂꯩꯔꯤ꯫ ꯅꯣꯡꯗ꯭ꯔꯦꯟ ꯀꯥꯟꯅꯔꯔꯣꯏ ꯈꯟꯗꯨꯅ ꯊꯣꯛꯅꯅꯕ ꯇꯧꯕ ꯍꯧꯔꯛꯂꯕꯅꯤ꯫ ꯈꯪꯍꯧꯗꯦ, ꯂꯦꯗꯤ ꯋꯥꯔꯗꯦꯟꯒꯤ ꯐꯣꯟꯗꯨ ꯈꯤꯡꯂꯛꯄ꯫ ꯐꯣꯟꯗꯨ ꯃꯨꯠꯊꯠꯄꯒꯤ ꯃꯍꯨꯠ ꯂꯪꯊꯣꯛꯈ꯭ꯔꯦ ꯄꯥꯈꯠꯄ ꯑꯗꯨꯅ꯫ ꯐꯨꯛ ꯍꯧꯒꯠꯇꯨꯅ ꯆꯦꯟꯅꯅꯕ ꯑꯣꯟꯊꯣꯔꯛꯄꯗ ꯆꯤꯡꯖꯪ ꯑꯗꯨꯒꯤ ꯃꯈꯣꯛ ꯑꯗꯨꯅ ꯂꯦꯗꯤ ꯋꯥꯔꯗꯦꯟꯒꯤ ꯃꯀꯣꯛ ꯑꯗꯨꯗ ꯊꯥꯈ꯭ꯔꯦ, ꯊꯣꯝꯖꯤꯟꯈ꯭ꯔꯦ꯫ ꯅꯥꯀꯜ ꯑꯃꯔꯣꯝꯗꯅ ꯂꯣꯌꯨꯝꯕꯒ ꯍꯤꯌꯥꯏꯒ ꯍꯥꯏꯊꯔꯛꯄ ꯁꯤꯡꯖꯪ ꯑꯗꯨꯗꯒꯤ ꯅꯥꯟꯊꯣꯛꯇꯨꯅ ꯌꯥꯡꯅ ꯃꯈꯣꯏꯒꯤ ꯀꯥ ꯇꯝꯅ ꯆꯦꯜꯂꯛꯂꯤ꯫ ꯅꯣꯡꯄꯣꯛꯁꯨ ꯃꯅꯤꯡꯗ ꯆꯦꯜꯂꯛꯂꯤ꯫ ꯑꯅꯤꯗꯨ ꯀꯥ ꯑꯗꯨꯗ ꯆꯪꯈ꯭ꯔꯕꯅꯤ꯫ ꯅꯣꯡꯄꯣꯛ ꯊꯣꯡꯗꯨ ꯀꯥꯟꯁꯤꯟꯅꯕ ꯇꯧꯕꯒ ꯈꯣꯡꯐꯝ ꯆꯥꯍꯧꯗ꯭ꯔꯗꯨꯅ ꯑꯃꯨꯛ ꯇꯨꯁꯜꯂꯤ꯫ ꯁꯣꯝꯗꯗꯤ ꯊꯋꯥꯏꯗꯨ ꯌꯥꯡꯅ ꯄꯥꯏꯁꯤꯜꯂꯛꯂꯕꯅꯤ꯫ ꯅꯣꯡꯄꯣꯛ ꯍꯧꯒꯠꯄꯁꯨ ꯅꯪꯂꯔꯣꯏ ꯈꯪꯂꯤ꯫ ꯃꯤꯠꯌꯦꯡꯗꯨ ꯂꯣꯌꯨꯝꯕꯗ ꯅꯨꯡꯉꯥꯏꯇꯅ ꯌꯦꯡꯂꯛꯏ꯫ ꯑꯗꯨꯕꯨ ꯑꯣꯟꯅ ꯇꯩꯅꯕꯗ ꯂꯣꯌꯨꯝꯕ ꯍꯤꯌꯥꯏ ꯆꯪꯗꯨꯅ ꯅꯣꯡꯄꯣꯛꯀꯤ ꯃꯈꯣꯡꯗꯨ ꯄꯥꯏꯗꯨꯅ ꯁꯠ ꯆꯤꯡꯁꯤꯜꯂꯒ ꯊꯣꯡꯗꯨ ꯌꯥꯝꯅ ꯊꯨꯅ ꯂꯣꯟꯈ꯭ꯔꯦ꯫ ꯍꯟꯗꯛꯇꯤ ꯁꯞꯇ꯭ꯔ ꯑꯃꯗ ꯊꯣꯡꯗꯨꯗ ꯀꯟꯅ ꯀꯟꯅ ꯌꯥꯟꯁꯤꯜꯂꯛꯏ꯫ ꯊꯣꯡꯗꯨ ꯐꯛꯄ ꯍꯧꯔꯛꯂꯤ꯫ ꯃꯆꯦꯠ ꯃꯆꯦꯠ ꯍꯣꯕꯁꯨ ꯍꯧꯔꯛꯂꯕꯅꯤ꯫ ꯑꯍꯨꯝꯗꯨ ꯅꯥꯀꯜ ꯑꯃꯗ ꯇꯥꯁꯤꯜꯂꯒ ꯂꯩ꯫ ꯅꯣꯡꯄꯣꯛ ꯐꯨꯛ ꯍꯧꯒꯠꯈ꯭ꯔꯒ ꯃꯥꯒꯤ ꯇꯔꯪ ꯂꯩꯔꯤꯕ ꯃꯅꯥꯛꯇꯨꯗ ꯆꯪꯁꯤꯜꯂꯒ ꯇꯔꯪꯗꯨ ꯍꯥꯡꯂꯕ ꯃꯇꯨꯡꯗ ꯀꯔꯤꯅꯣ ꯈꯪꯗꯕ ꯆꯦ ꯑꯃ ꯂꯧꯊꯣꯔꯛꯏ꯫ ꯆꯦꯗꯨ ꯍꯥꯡꯊꯣꯛꯂꯒ ꯃꯅꯨꯡꯗꯒꯤ ꯆꯦꯡ ꯃꯔꯨ ꯈꯔ ꯂꯧꯊꯣꯔꯛꯂꯒ ꯊꯣꯡꯗꯨꯗ ꯂꯪꯁꯤꯜꯂꯤ, ꯆꯥꯏꯁꯤꯜꯂꯤ꯫ ꯑꯗꯨꯒ ꯌꯣꯠꯄꯤ ꯑꯃꯒ ꯅꯨꯡꯊꯪ ꯑꯃꯒ ꯑꯃꯨꯛ ꯄꯨꯊꯣꯔꯛꯂꯒ ꯊꯣꯡꯗꯨꯗ ꯌꯣꯠꯄꯤꯗꯨ ꯊꯥꯖꯤꯟꯈ꯭ꯔꯦ꯫ ꯍꯟꯗꯛꯇꯤ ꯂꯣꯏꯅ ꯂꯦꯞꯈ꯭ꯔꯦ ꯌꯥꯜꯂꯝꯕ ꯇꯝꯅꯔꯝꯕꯁꯤꯡ ꯑꯗꯨ꯫ ꯂꯣꯌꯨꯝꯕ ꯅꯣꯡꯄꯣꯛꯀꯤ ꯃꯅꯥꯛꯇ ꯆꯪꯁꯤꯜꯂꯛꯂꯒ, "ꯅꯣꯡꯄꯣꯛ!" ꯅꯣꯡꯄꯣꯛꯁꯨ ꯌꯦꯡꯉꯛꯏ꯫ ꯍꯥꯟꯅꯒꯤ ꯃꯇꯧꯒꯨꯝ ꯃꯥꯕꯨ ꯑꯃꯨꯛ ꯂꯥꯟꯅ ꯂꯧꯈꯤꯒꯗ꯭ꯔꯥ ꯈꯜꯂꯛꯄꯅꯤ꯫ ꯑꯗꯨꯕꯨ ꯑꯣꯟꯅ ꯇꯩꯅꯅ ꯃꯥꯕꯨ ꯆꯦꯠꯅ ꯀꯣꯟꯁꯤꯜꯂꯛꯏ꯫ "ꯅꯪ ꯌꯥꯎꯔꯝꯗ꯭ꯔꯗꯤ ꯑꯩꯈꯣꯏ ꯁꯤꯔꯝꯒꯗꯕꯅꯤ꯫" ꯅꯣꯡꯄꯣꯛꯁꯨ ꯃꯄꯤ ꯇꯞꯅ ꯇꯥꯔꯛꯏ꯫ ꯍꯤꯌꯥꯏ ꯌꯥꯝꯅ ꯊꯨꯅ, "ꯉꯁꯥꯏ ꯆꯤꯊꯤꯗ ꯏꯔꯝꯕꯗꯣ ꯆꯨꯝꯂꯦ ꯑꯗꯨꯗꯤ?" ꯂꯣꯌꯨꯝꯕꯁꯨ ꯑꯗꯨ ꯃꯉꯥꯏ꯫ "ꯎꯝ, ꯆꯨꯝꯂꯤ꯫ ꯊꯋꯥꯏ ꯑꯃ ꯂꯩ ꯃꯐꯝꯁꯤꯗ꯫ ꯊꯋꯥꯏꯁꯦ ꯑꯩꯈꯣꯏꯅ ꯀꯔꯝꯅ ꯄꯥꯟꯅꯅꯤ? ꯉꯝꯂꯣꯏ ꯄꯥꯟꯅꯕ꯫" ꯅꯣꯡꯄꯣꯛꯇꯤ ꯇꯔꯪꯒꯤ ꯃꯅꯥꯛꯇ ꯆꯪꯈꯤꯕꯅꯤ꯫ ꯑꯗꯨꯕꯨ ꯃꯈꯣꯏꯒꯤ ꯃꯅꯥꯛꯇ ꯌꯥꯝꯅ ꯊꯨꯅ ꯂꯥꯛꯂꯒ ꯃꯈꯨꯠꯇꯨ ꯊꯤꯜꯂꯤ꯫ ꯂꯣꯌꯨꯝꯕ ꯍꯣꯏꯁꯨ ꯊꯣꯡꯅꯥꯎꯗꯨꯒꯤ ꯃꯅꯥꯛꯇ ꯆꯪꯁꯤꯜꯂꯒ ꯌꯦꯡꯉꯤ꯫ ꯎꯔꯤ, ꯃꯈꯣꯏꯒꯤ ꯍꯣꯁꯇꯦꯜꯗꯨ ꯇꯝꯅ ꯑꯃꯨꯕ ꯐꯤꯖꯣꯜ ꯁꯦꯠꯄ ꯅꯤꯄꯥ ꯑꯃꯅ ꯃꯤꯒꯨꯝꯕ ꯑꯃ ꯆꯤꯡꯂꯒ ꯄꯨꯔꯛꯂꯤꯕꯗꯨ꯫ ꯑꯃꯨꯛꯁꯨ ꯂꯦꯞꯂꯒ ꯁꯣꯔꯗꯨ ꯋꯥꯕꯒꯤ ꯆꯥꯎꯅ ꯆꯥꯎꯅ ꯍꯣꯜꯂꯤ꯫ ꯑꯗꯨꯕꯨ ꯃꯈꯣꯏꯅ ꯈ꯭ꯋꯥꯏꯗꯒꯤ ꯉꯛꯂꯤꯕꯗꯤ ꯃꯅꯤꯜ ꯑꯣꯏ ꯀꯩ ꯑꯣꯏ ꯇꯧꯕ ꯁꯛꯐꯝ ꯑꯗꯨ꯫ ꯑꯁꯣꯝꯒꯤ ꯅꯤꯄꯥ ꯑꯗꯨꯒꯤ ꯃꯅꯥꯛꯇ ꯄꯥꯏꯁꯤꯟꯈꯤꯗꯨꯅ ꯃꯥꯅ ꯆꯤꯡꯂꯛꯄ ꯍꯛꯆꯥꯡ ꯑꯗꯨ ꯊꯋꯥꯏꯗꯨꯅ ꯑꯣꯏꯅ ꯆꯪꯈꯤ꯫ ꯂꯣꯌꯨꯝꯕ ꯃꯈꯣꯏ ꯑꯍꯨꯝ ꯆꯞ ꯃꯥꯟꯅꯅ ꯌꯦꯡꯅꯩ꯫ ꯅꯣꯡꯗ꯭ꯔꯦꯟ ꯀꯣꯏꯂꯩ ꯂꯩꯗꯨꯅ ꯌꯦꯡꯂꯛꯄꯗ ꯂꯣꯌꯨꯝꯕ ꯍꯣꯏꯒꯤ ꯔꯨꯝ ꯂꯣꯝꯗꯒꯤ ꯊꯣꯡꯅꯥꯎꯗ ꯌꯦꯡꯂꯛꯂꯤꯕ ꯑꯍꯨꯝ ꯑꯗꯨꯁꯨ ꯐꯠ ꯐꯠ ꯅꯣꯟꯊꯈꯤ꯫ ꯅꯣꯡꯗ꯭ꯔꯦꯟꯅ ꯀꯔꯤꯒꯨꯝꯕ ꯁꯥꯃꯤꯜ ꯑꯃ ꯐꯪꯈꯤꯕꯒꯨꯝ ꯃꯤꯠꯌꯦꯡ ꯑꯗꯨ ꯍꯣꯡꯗꯦ꯫ ꯍꯤꯌꯥꯏꯁꯨ ꯈꯖꯤꯛ ꯅꯣꯟꯈꯠꯂꯛꯇꯨꯅ ꯌꯦꯡꯂꯨꯕꯅꯤ꯫ ꯑꯗꯨꯕꯨ ꯅꯣꯡꯗ꯭ꯔꯦꯟꯅ ꯃꯉꯣꯟꯗ ꯌꯦꯡꯂꯒ ꯅꯣꯛꯁꯤꯜꯂꯛꯏ꯫ ꯍꯤꯌꯥꯏ ꯐꯠ ꯄꯥꯛꯊꯔꯛꯏ꯫ ꯑꯗꯨꯒ ꯂꯣꯌꯨꯝꯕ ꯅꯣꯛꯁꯤꯜꯂꯛꯏ꯫ ꯑꯩꯈꯣꯏꯗ ꯌꯦꯡꯂꯒ ꯂꯩꯔꯝꯃꯤ꯫ ꯂꯣꯌꯨꯝꯕ ꯁꯥꯎꯅ, "ꯁꯤꯡꯅꯔꯝꯂꯅꯤ ꯂꯣꯏꯅ꯫ ꯑꯩꯈꯣꯏꯕꯨ ꯎꯕꯗꯤ ꯐꯪꯂꯝꯂꯣꯏ ꯃꯝꯕꯅꯤꯅ꯫ ꯑꯗꯨꯕꯨ ꯁꯥꯃꯤꯜ ꯑꯃꯗꯤ ꯁꯣꯏꯗꯅ ꯐꯪꯂꯝꯒꯅꯤ꯫ ꯌꯥꯔꯦ, ꯍꯌꯦꯡꯃꯛ ꯃꯐꯝ ꯑꯁꯤ ꯊꯥꯗꯣꯛꯇꯨꯅ ꯅꯣꯡꯄꯣꯛ ꯍꯣꯏꯗ ꯆꯠꯀꯗꯕꯅꯤ꯫" ꯅꯣꯡꯄꯣꯛ ꯂꯣꯌꯨꯝꯕ ꯍꯣꯏꯕꯨ ꯃꯈꯣꯏꯒꯤ ꯃꯌꯨꯝꯗ ꯂꯥꯛꯍꯟꯅꯤꯡꯗꯦ꯫ ꯑꯗꯨꯕꯨ ꯀꯔꯝꯅ ꯌꯥꯔꯣꯏ ꯍꯥꯏꯗꯅ ꯊꯤꯡꯒꯅꯤ? ꯅꯣꯡꯄꯣꯛꯀꯤ ꯃꯤꯠꯌꯦꯡ ꯑꯗꯨꯗ ꯎꯄꯥꯏ ꯑꯃ ꯅꯠꯇ꯭ꯔꯒ ꯎꯄꯥꯏ ꯑꯃ ꯇꯧꯔꯒ ꯆꯠꯀꯗꯕꯅꯤ꯫ ꯇꯨꯝꯂꯁꯤ꯫ ꯑꯁꯨꯝꯅ ꯅꯨꯃꯤꯠꯇꯨꯁꯨ ꯍꯧꯈ꯭ꯔꯦ꯫ ꯅꯥꯀꯜ ꯑꯃꯔꯣꯝꯗꯅ ꯏꯉꯦꯜ ꯃꯌꯨꯝꯗꯒꯤ ꯊꯣꯛꯂꯛꯇꯨꯅ ꯊꯥꯖ ꯍꯣꯏꯗ ꯂꯥꯛꯏ꯫ ꯊꯥꯖꯍꯣꯏꯒꯤ ꯊꯣꯡꯒꯥꯜꯗ ꯒꯥꯔꯤ ꯑꯗꯨ ꯈꯥꯝꯂꯝꯂꯒ ꯃꯅꯨꯡꯗ ꯆꯪꯂꯛꯇꯨꯅ ꯀꯧꯔꯔꯤ, "ꯊꯥꯖ! ꯍꯣ ꯊꯥꯖ!" ꯊꯥꯖꯁꯨ ꯊꯣꯛꯂꯛꯄꯅꯤ꯫ "ꯍꯩꯃꯥ, ꯆꯦ, ꯀꯩ ꯂꯩꯔꯦ?" ꯏꯉꯦꯜ ꯍꯥꯊꯨ ꯍꯥꯊꯨ, "ꯁ꯭ꯀꯨꯜ ꯐꯥꯎꯕꯗꯪ ꯆꯠꯂꯨꯁꯦ꯫ ꯁꯥꯔ ꯄ꯭ꯔꯤꯟꯁꯤꯄꯥꯜꯗꯣ ꯅꯣꯡꯃ ꯅꯠꯇ꯭ꯔꯒ ꯅꯣꯡꯃꯗꯤ ꯁꯣꯏꯗꯅ ꯊꯣꯛꯂꯛꯀꯅꯤꯗꯅ꯫ ꯃꯗꯨ ꯊꯦꯡꯅꯗ꯭ꯔꯤ ꯐꯥꯎꯕ ꯁ꯭ꯀꯨꯜꯒꯤ ꯑꯣꯄꯣꯖꯤꯠꯇ ꯂꯩꯕ ꯗꯨꯀꯥꯟꯗꯨꯗ ꯆꯪꯁꯤ꯫ ꯅꯪ ꯇꯟꯕ꯭ꯔꯣ?" ꯊꯥꯖꯅ, "ꯇꯟꯗꯦ, ꯌꯥꯅꯤ, ꯆꯠꯂꯁꯤ ꯆꯦ꯫" ꯅꯥꯀꯜ ꯑꯃꯔꯣꯝꯗꯅ ꯇꯨꯏꯁꯟꯒꯤ ꯊꯣꯛꯂꯛꯂꯕꯅꯤ꯫ ꯉꯁꯤꯗꯤ ꯃꯌꯥꯝꯗꯨ ꯆꯤꯕꯣꯟ ꯆꯤꯕꯣꯟ ꯊꯣꯛꯈꯤꯕ ꯊꯧꯗꯣꯛꯇꯨꯒꯤ ꯃꯔꯝꯗ ꯋꯥꯔꯤ ꯇꯧꯔꯤ꯫ ꯃꯥꯡꯗ ꯆꯠꯂꯤꯕ ꯋꯥꯔꯗꯦꯟꯗꯨꯗ ꯂꯣꯌꯨꯝꯕ ꯆꯪꯁꯤꯜꯂꯛꯂꯒ, "ꯁꯥꯔ, ꯑꯩꯈꯣꯏ ꯗꯨꯀꯥꯟ ꯐꯥꯎꯕꯗꯪ ꯊꯣꯛꯆꯔꯨꯈꯤꯒꯦ꯫" ꯅꯣꯡꯗ꯭ꯔꯦꯟꯗꯨ ꯂꯣꯌꯨꯝꯕꯗ ꯑꯣꯟꯁꯤꯜꯂꯛꯂꯒ, "ꯀꯔꯤ ꯂꯩꯔꯨꯒꯦ ꯍꯥꯏꯕꯅꯣꯅꯦ?" "ꯕꯣꯏ ꯀꯣꯂꯣꯝ ꯈꯔ ꯂꯩꯔꯨꯒꯦ ꯇꯧꯕꯅꯤ ꯁꯥꯔ꯫" "ꯍꯣꯏ, ꯍꯣꯏ, ꯁꯠ ꯁꯠ ꯆꯠꯂꯨꯔꯣ꯫ ꯑꯗꯨꯒ ꯌꯥꯝꯅ ꯊꯨꯅ ꯂꯥꯛꯎꯀꯣ꯫" ꯂꯣꯌꯨꯝꯕ ꯍꯣꯏꯁꯨ ꯍꯣꯏ ꯍꯥꯏꯔꯝꯂꯒ ꯃꯈꯣꯏ ꯑꯅꯤꯒ ꯂꯣꯏꯅꯅ ꯗꯨꯀꯥꯟꯗꯨ ꯇꯝꯅ ꯂꯥꯛꯈ꯭ꯔꯕꯅꯤ꯫ ꯅꯥꯀꯜ ꯑꯃꯔꯣꯝꯗꯅ ꯗꯨꯀꯥꯟꯗꯨꯗꯁꯨ ꯂꯦꯞꯇꯨꯅ ꯑꯆꯤꯠ ꯑꯀꯣꯝ ꯌꯦꯡꯗꯨꯅ ꯂꯩꯔꯤꯕ ꯏꯉꯦꯜꯒ ꯊꯥꯖꯒꯅꯁꯨ ꯎꯔꯤ ꯁꯥꯇ꯭ꯔ ꯑꯍꯨꯝ ꯑꯗꯨ ꯗꯨꯀꯥꯟ ꯑꯗꯨ ꯇꯝꯅ ꯂꯥꯛꯄ꯫ ꯑꯅꯤꯗꯨ ꯑꯃꯅ ꯑꯃꯕꯨ ꯌꯦꯡꯅꯩ꯫ ꯂꯣꯌꯨꯝꯕ ꯍꯣꯏ ꯌꯧꯁꯤꯜꯂꯛꯂꯒ ꯗꯨꯀꯥꯟꯗꯨꯗ ꯆꯪꯉꯛꯏ꯫ ꯏꯉꯦꯜ ꯅꯣꯡꯄꯣꯛꯄꯨ ꯎꯕꯗ ꯉꯛꯅ ꯑꯃꯁꯨꯡ ꯈꯪꯅꯤꯡꯅ, "ꯏꯕꯨꯡꯉꯣ, ꯅꯪ ꯑꯩꯅ ꯅꯍꯥꯟ ꯆꯦ ꯑꯃ ꯄꯤꯈꯤꯕ ꯑꯉꯥꯡꯗꯨ ꯅꯠꯇ꯭ꯔꯥ?" ꯅꯣꯡꯄꯣꯛꯁꯨ ꯁꯛꯇꯝꯗꯨ ꯂꯥꯛꯁꯤꯟꯕ ꯉꯝꯗꯨꯅ, "ꯍꯣꯏ, ꯃꯥꯅꯤ" ꯍꯥꯏꯕꯒꯨꯝ ꯃꯀꯣꯛꯇꯨ ꯅꯣꯝꯃꯤ꯫ ꯏꯉꯦꯜ ꯌꯥꯝ ꯊꯨꯅ, "ꯑꯩꯅ ꯄꯤꯈꯤꯕ ꯆꯦꯗꯨ ꯄꯤꯈ꯭ꯔꯕ꯭ꯔꯣ?" ꯂꯣꯌꯨꯝꯕꯅ ꯑꯣꯏꯅ ꯆꯪꯁꯤꯜꯂꯛꯂꯒ, "ꯅꯦꯅꯦ, ꯄꯤꯗ꯭ꯔꯤ꯫ ꯁꯥꯔꯁꯨ ꯊꯦꯡꯅꯗꯦ꯫ ꯑꯗꯨꯗ ꯑꯗꯨꯝ ꯇꯣꯛꯂꯕ꯫ ꯑꯗꯣ ꯅꯦꯅꯦ, ꯑꯩꯈꯣꯏ ꯀꯩꯅꯣꯝꯇ ꯍꯪꯖꯒꯦ꯫" "ꯀꯩ ꯍꯪꯅꯤꯡꯉꯦ? ꯁ꯭ꯀꯨꯜꯗ ꯀꯔꯤ ꯀꯔꯤ ꯊꯣꯛꯄ ꯌꯥꯎꯒꯦ?" "ꯏꯆꯟ ꯍꯥꯏꯁꯦ ꯅꯦꯅꯦꯒꯤ ꯍꯦꯛ ꯄꯣꯛꯃꯤꯟꯅꯕ" ꯍꯥꯏꯕꯒ ꯂꯣꯏꯅꯅ ꯊꯣꯛꯈꯤꯕ ꯊꯧꯗꯣꯛ ꯑꯌꯥꯝꯕ ꯃꯔꯤꯛ ꯆꯨꯝꯅ ꯑꯃꯃꯝꯇꯪ ꯅꯤꯡꯊꯤꯅ ꯂꯤꯔꯔꯤ꯫ ꯏꯉꯦꯜ ꯄꯥꯈꯠꯅ, "ꯑꯗꯨꯗꯤ ꯑꯃꯥꯏꯕ ꯑꯃꯥꯏꯕꯤ ꯑꯃ ꯇꯥꯟꯅꯗ꯭ꯔꯕꯗꯤ ꯌꯥꯔꯣꯏꯅꯦ꯫" ꯍꯤꯌꯥꯏꯅ, "ꯂꯣꯌꯨꯝꯕ, ꯁꯥꯔꯁꯦ ꯑꯁꯣꯝꯗ ꯂꯥꯛꯏ, ꯀꯨꯏꯃꯟꯈ꯭ꯔꯦꯕ ꯑꯩꯈꯣꯏꯅ ꯁꯤꯗ ꯂꯩꯔꯤꯁꯤ꯫" ꯏꯉꯦꯜꯒ ꯊꯥꯖꯒ ꯅꯣꯡꯗ꯭ꯔꯦꯜ ꯂꯥꯛꯄꯗꯨ ꯎꯕꯗ ꯒꯥꯔꯤꯗꯨ ꯊꯧꯗꯨꯅ ꯆꯠꯈ꯭ꯔꯦ꯫ ꯑꯍꯨꯝꯗꯨꯁꯨ ꯂꯥꯛꯂꯤ꯫ ꯅꯣꯡꯗ꯭ꯔꯦꯟꯅ, "ꯑꯗꯨꯛ ꯌꯥꯝꯅ ꯀꯨꯏꯔꯤꯕꯗꯨꯅ ꯀꯔꯤꯒꯤꯅꯣ?" "ꯁꯥꯔ, ꯈꯔ ꯈꯟꯕꯗ ꯃꯇꯝ ꯆꯪꯈ꯭ꯔꯦ꯫ ꯍꯣꯏ, ꯆꯪꯂꯣ, ꯆꯪꯂꯣ꯫ ꯑꯍꯨꯝꯗꯨ ꯍꯦꯛ ꯆꯪꯈꯤꯕꯒ ꯗꯨꯀꯥꯟ ꯃꯄꯨꯗꯨꯗ ꯃꯃꯤꯠꯇꯨ ꯂꯨꯔꯞ ꯌꯦꯡꯉꯛꯏ꯫ ꯗꯨꯀꯥꯟ ꯃꯄꯨ ꯑꯗꯨꯅꯁꯨ ꯃꯥꯅ ꯊꯦꯡꯅꯈꯤꯕ ꯇꯥꯈꯤꯕꯁꯤꯡꯗꯨ ꯂꯣꯏꯅꯃꯛ ꯇꯝꯃꯤ꯫ ꯅꯣꯡꯗ꯭ꯔꯦꯟ ꯅꯣꯛꯂꯒ ꯃꯄꯨꯛꯅꯤꯡꯗ, "ꯅꯈꯣꯏ ꯑꯍꯨꯝ ꯍꯥꯟꯅ ꯑꯩꯒꯤ ꯂꯝꯕꯤꯗꯒꯤ ꯇꯥꯟꯊꯣꯛꯇꯕ ꯁꯨꯡꯌꯥ ꯌꯥꯔꯔꯣꯏ꯫" ꯁꯨꯝꯅ ꯀ꯭ꯂꯥꯁꯇꯨꯁꯨ ꯂꯣꯏꯈ꯭ꯔꯦ ꯅꯨꯡꯊꯤꯜꯒꯤ꯫ ꯂꯥꯏꯔꯤꯛꯇꯨꯁꯨ ꯂꯣꯌꯨꯝꯕꯗ ꯆꯪꯁꯤꯜꯂꯛꯂꯒ, "ꯂꯣꯌꯨꯝꯕ, ꯉꯔꯥꯡꯁꯨ?" "ꯈꯪꯉꯤ꯫ ꯑꯩꯈꯣꯏꯒꯤ ꯑꯗꯨꯗꯁꯨ ꯇꯧꯏ꯫" "ꯑꯩ ꯀꯤꯌꯦ ꯂꯣꯌꯨꯝꯕ꯫ ꯀꯩꯅꯣ ꯇꯧꯔꯤꯁꯤ? ꯑꯩꯈꯣꯏꯒꯤ ꯋꯥꯔꯗꯦꯟꯁꯨ ꯂꯩꯔꯝꯗ꯭ꯔꯦ꯫ ꯉꯁꯥꯏꯗꯒꯤ ꯃꯈꯣꯏ ꯃꯌꯥꯝ ꯆꯪꯗꯨꯅ ꯊꯤꯕꯅꯤ, ꯑꯗꯨꯕꯨ ꯐꯪꯗꯦ꯫ ꯁꯥꯔ ꯋꯥꯔꯗꯦꯟꯅ ꯍꯥꯏꯕꯗ ꯃꯦꯗꯥꯝꯗꯣ ꯃꯌꯨꯝꯗ ꯆꯠꯀꯅꯤꯅ ꯊꯣꯛꯈꯤ ꯍꯥꯏ꯫" ꯂꯣꯌꯨꯝꯕ ꯃꯃꯤꯠꯇꯨ ꯉꯔꯥꯡꯒꯤ ꯊꯧꯗꯣꯛ ꯑꯗꯨ ꯃꯌꯦꯛ ꯁꯦꯡꯅ ꯎꯔꯛꯂꯤ꯫ ꯃꯈꯣꯏꯒꯤ ꯋꯥꯔꯗꯦꯟꯗꯨꯅ ꯀꯅꯥꯒꯨꯝꯕ ꯑꯃꯒꯤ ꯍꯛꯆꯥꯡꯕꯨ ꯆꯤꯡꯗꯨꯅ ꯄꯨꯔꯛꯈꯤꯕꯗꯣ꯫ ꯇꯞꯅ ꯂꯥꯏꯔꯤꯛꯇ ꯌꯥꯝꯅ ꯃꯣꯟꯅ, "ꯂꯥꯏꯔꯤꯛ, ꯍꯣꯔꯦꯟ ꯑꯔꯣꯏꯕꯅꯤ, ꯍꯣꯔꯦꯟꯁꯨ ꯊꯦꯡꯅꯈꯤꯁꯤ" ꯍꯥꯏꯔꯝꯗꯨꯅ ꯂꯣꯌꯨꯝꯕ ꯃꯃꯥꯏ ꯂꯩꯗꯨꯅ ꯊꯣꯛꯈ꯭ꯔꯤ꯫ ꯂꯥꯏꯔꯤꯛ ꯂꯣꯌꯨꯝꯕꯕꯨ ꯌꯦꯡꯂꯒ, "ꯂꯣꯌꯨꯝꯕ, ꯅꯪꯗꯤ ꯊꯃꯣꯏꯗ ꯆꯤꯔꯣꯜ ꯇꯧꯔꯛꯇꯕ꯭ꯔꯥ? ꯑꯩꯗꯤ ꯇꯠꯇꯅ ꯇꯧꯔꯛꯏ꯫" ꯋꯥꯔꯗꯦꯟ ꯑꯗꯨꯗꯁꯨ ꯆꯪꯁꯤꯟꯗꯨꯅ ꯂꯣꯌꯨꯝꯕꯅ ꯌꯥꯝꯅ ꯇꯞꯅ, "ꯁꯥꯔ, ꯀꯩꯅꯣꯝꯇ ꯍꯥꯏꯖꯒꯦ꯫" "ꯀꯩꯅꯣ? ꯍꯥꯏꯌꯨ, ꯍꯥꯏꯌꯨ꯫" "ꯉꯔꯥꯡ ꯀꯣꯜ ꯇꯧꯕꯗꯨꯗ ꯅꯣꯡꯄꯣꯛꯀꯤ ꯏꯃꯥꯗꯣ ꯃꯁꯥ ꯌꯥꯝꯅ ꯀꯟꯅ ꯉꯝꯗ꯭ꯔꯕ ꯃꯥꯜꯂꯤ꯫ ꯃꯌꯨꯝꯗꯨꯗ ꯃꯥꯁꯨ ꯃꯊꯟꯇ ꯂꯩꯕꯅꯤꯅꯅꯦ, ꯊꯕꯛ ꯏꯪꯈꯥꯡ ꯂꯣꯏꯁꯤꯟ ꯇꯥꯁꯤꯟꯗꯧꯕ ꯈꯨꯗꯣꯡ ꯈꯔ ꯆꯥꯗ꯭ꯔꯦ ꯍꯥꯏꯔꯛꯄ꯫ ꯑꯩꯈꯣꯏ ꯅꯨꯃꯤꯠ ꯅꯤꯅꯤ ꯍꯨꯝꯅꯤꯃꯨꯛ ꯊꯣꯛꯂꯨ ꯌꯥꯒꯗ꯭ꯔꯣ?" ꯋꯥꯍꯩꯗꯣ ꯍꯥꯏꯔꯨꯔꯒ ꯂꯣꯌꯨꯝꯕ ꯋꯥꯔꯗꯦꯟꯗꯨꯅ ꯀꯔꯤ ꯍꯥꯏꯔꯛꯄ ꯍꯥꯏꯗꯅ ꯃꯨꯟꯅ ꯃꯃꯤꯠꯇꯨ ꯀꯨꯞꯇꯕ ꯃꯈꯩ ꯌꯦꯡꯗꯨꯅ ꯂꯩ꯫ ꯋꯥꯔꯗꯦꯟꯗꯨ ꯍꯟꯗꯛꯇꯤ ꯅꯣꯛꯂꯛꯇꯦ꯫ ꯂꯣꯌꯨꯝꯕꯗ ꯌꯦꯡꯂꯛꯂꯒ, "ꯑꯩꯅ ꯑꯦꯁꯦꯝꯕ꯭ꯂꯤꯗꯁꯨ ꯂꯥꯎꯊꯣꯛꯈ꯭ꯔꯕ ꯅꯠꯇ꯭ꯔꯣ? ꯀꯅꯥ ꯑꯃꯠꯇ ꯊꯣꯛꯄ ꯌꯥꯔꯣꯏ ꯍꯥꯏꯗꯅ?" "ꯌꯥꯔꯣꯏ꯫" ꯂꯣꯌꯨꯝꯕ ꯃꯔꯩ ꯌꯦꯠꯇꯦ, ꯃꯄꯨꯛꯅꯤꯡꯗ ꯈꯜꯂꯤ, "ꯅꯪꯅ ꯌꯥꯗ꯭ꯔꯁꯨ ꯊꯣꯛꯀꯅꯤ꯫ ꯅꯪ ꯀꯔꯝꯕ ꯃꯤꯅꯣ ꯍꯥꯏꯕ ꯂꯣꯏꯅꯃꯛ ꯈꯪꯂꯕꯅꯤ꯫ ꯅꯪꯕꯨ ꯃꯥꯏꯊꯤꯕ ꯄꯤꯗꯕ ꯁꯨꯡꯌꯥꯃꯛ ꯌꯥꯗꯦ꯫ ꯅꯪꯅ ꯐꯅ ꯌꯥꯝꯅ ꯃꯟꯇ꯭ꯔ ꯖꯟꯇ꯭ꯔ ꯍꯩꯔꯕꯁꯨ ꯅꯣꯡꯄꯣꯛꯀꯤ ꯃꯃꯥꯗꯤ ꯑꯔꯥꯏꯕ ꯃꯤꯔꯥ?" ꯃꯄꯥꯜ ꯊꯣꯛꯅ ꯑꯃꯨꯛ ꯍꯥꯏꯔꯛꯏ, "ꯐꯔꯦ, ꯍꯣꯏ ꯁꯥꯔ꯫" ꯇꯥꯟꯖꯥꯗꯨꯗꯅꯤ ꯁ꯭ꯀꯨꯜꯗꯨꯗ ꯄꯨꯂꯤꯁ ꯃꯌꯥꯝ ꯑꯃ ꯆꯪꯂꯛꯄ꯫ ꯃꯁꯤ ꯇꯧꯔꯛꯀꯅꯤ ꯈꯪꯂꯕ ꯅꯣꯡꯗ꯭ꯔꯦꯟꯗꯤ ꯉꯁꯥꯏꯅ ꯁꯦꯝ ꯁꯥꯔꯗꯨꯅ ꯂꯩꯈ꯭ꯔꯕꯅꯤ꯫ ꯄ꯭ꯔꯤꯟꯁꯤꯄꯥꯜ ꯑꯣꯖꯥ ꯈꯔ ꯑꯗꯨꯁꯨ ꯂꯣꯏꯅꯃꯛ ꯊꯣꯛꯂꯛꯂꯤ꯫ ꯄꯨꯂꯤꯁ ꯏꯟꯁꯄꯦꯛꯇꯔ ꯑꯗꯨꯅ ꯆꯪꯁꯤꯜꯂꯛꯂꯒ, "ꯀꯃꯥꯏ ꯇꯧꯕꯅꯣꯅꯦ? ꯂꯦꯗꯤ ꯋꯥꯔꯗꯦꯟ ꯃꯥꯡꯉꯦ ꯍꯥꯏꯔꯤꯕꯁꯤꯕꯣ?" ꯅꯣꯡꯗ꯭ꯔꯦꯟ ꯃꯃꯥꯡꯗ ꯀꯥꯈꯠꯂꯛꯂꯒ, "ꯉꯔꯥꯡ ꯅꯨꯃꯤꯗꯥꯡꯗꯨꯗ, ꯁꯥꯔ, ꯂꯦꯗꯤ ꯋꯥꯔꯗꯦꯟꯒ ꯑꯩꯒ ꯊꯦꯡꯅꯕꯅꯤ꯫ ꯃꯥꯅ ꯑꯩꯉꯣꯟꯗ ꯑꯊꯨꯕ ꯊꯕꯛ ꯑꯃ ꯂꯩꯔꯦ, ꯑꯩ ꯆꯠꯇꯕ ꯌꯥꯔꯔꯣꯏ ꯍꯥꯏꯗꯅ ꯍꯥꯏꯔꯝꯂꯒ ꯌꯥꯝꯅ ꯊꯨꯅ ꯊꯣꯛꯈꯤꯕꯅꯤ꯫" "ꯁꯦꯡꯂꯕ꯭ꯔꯣ?" "ꯑꯩꯅ ꯑꯃꯨꯛ ꯀꯔꯤꯒꯤ ꯑꯣꯏꯗꯕ ꯉꯥꯡꯒꯗꯧꯔꯤꯕꯅꯣ, ꯁꯥꯔ?" ꯂꯣꯌꯨꯝꯕ ꯇꯨꯃꯤꯟꯅ, "ꯃꯆꯤꯟ ꯈꯨꯊꯤꯁꯦ ꯈꯪꯂꯤꯗꯅ ꯅꯪꯕꯨꯗꯤ꯫" ꯄꯨꯂꯤꯁ ꯏꯟꯁꯄꯦꯛꯇꯔ ꯑꯗꯨꯅ, "ꯀꯔꯤꯒꯨꯝꯕ ꯆꯤꯡꯅꯕ ꯂꯩꯕꯤꯔꯒꯁꯨ ꯑꯩꯈꯣꯏꯒꯤ ꯁ꯭ꯇꯦꯁꯟꯗ ꯑꯗꯨꯝ ꯂꯥꯛꯄꯤꯔꯣ꯫" ꯄꯨꯂꯤꯁ ꯍꯦꯛ ꯆꯠꯈꯤꯕꯒ ꯍꯣꯡꯈꯤ ꯅꯣꯡꯗ꯭ꯔꯦꯟꯒꯤ ꯁꯛꯇꯝ꯫ ꯂꯣꯌꯨꯝꯕꯅ ꯃꯌꯦꯛ ꯁꯦꯡꯅ ꯎꯍꯧꯏ꯫ ꯌꯥꯝꯅ ꯊꯨꯅ ꯃꯈꯣꯏꯒꯤ ꯍꯣꯁꯇꯦꯜ ꯌꯧꯗꯨꯅ ꯀꯥꯗ ꯄꯨꯂꯞ ꯂꯩꯔꯤ꯫ ꯂꯣꯌꯨꯝꯕ ꯃꯇꯧ ꯑꯅꯤꯗ ꯀꯔꯤꯒꯨꯝꯕ ꯑꯃ ꯍꯥꯏꯔꯤ꯫ "ꯃꯥꯅ ꯌꯥꯔꯛꯇ꯭ꯔꯕꯅꯤꯅ ꯑꯩꯈꯣꯏꯅ ꯑꯩꯈꯣꯏꯒꯤ ꯊꯣꯛꯄ ꯇꯧꯕ ꯇꯥꯕꯅꯤ꯫ ꯃꯥꯅ ꯂꯥꯏ ꯇꯤꯟ ꯇꯧꯔꯕꯅꯤꯅ ꯑꯩꯈꯣꯏꯅ ꯍꯦꯛ ꯃꯥꯏꯊꯤꯕ ꯄꯤꯕ ꯉꯝꯂꯣꯏ꯫ ꯃꯔꯝꯗꯨꯅ ꯅꯣꯡꯄꯣꯛꯀꯤ ꯃꯃꯥꯒ ꯇꯧꯗꯨꯅꯅꯦ ꯃꯥꯏꯊꯤꯕ ꯄꯤꯅꯕ ꯍꯣꯠꯅꯁꯤ꯫" ꯅꯣꯡꯄꯣꯛ ꯌꯥꯅꯤꯡꯕ ꯐꯥꯎꯗꯦ ꯋꯥꯈꯜꯗ꯫ "ꯑꯩ ꯋꯥ ꯉꯥꯡꯕ ꯉꯝꯂꯕꯗꯤꯀꯣ, ꯑꯩꯒꯤ ꯌꯨꯝꯗ ꯅꯈꯣꯏ ꯅꯣꯡꯃ ꯐꯥꯎꯕ ꯂꯩꯕ ꯉꯝꯂꯣꯏ ꯍꯥꯏꯕ ꯃꯣꯏ ꯈꯪꯗ꯭ꯔꯦ꯫ ꯑꯗꯨꯕꯨ ꯑꯩꯅ ꯈꯜꯂꯕꯁꯨ ꯌꯥꯔꯣꯏ꯫ ꯃꯐꯝ ꯑꯁꯤꯗ ꯊꯣꯛꯂꯤꯕꯁꯤ ꯂꯣꯏꯁꯤꯟꯗꯕꯗꯤ ꯌꯥꯔꯣꯏ꯫" ꯂꯣꯌꯨꯝꯕ ꯑꯃꯨꯛ ꯃꯈꯥ ꯇꯥꯔꯛꯏ꯫ "ꯍꯣꯔꯦꯟ ꯅꯨꯃꯤꯗꯥꯡ ꯄꯨꯡ 12 ꯑꯗꯨꯋꯥꯏꯗꯅꯦ, ꯑꯩꯈꯣꯏꯒꯤ ꯊꯣꯡꯅꯥꯎꯁꯤꯗ ꯅꯥꯄꯤ ꯁꯣꯡꯅ ꯍꯧꯔꯤꯕ ꯃꯔꯛ ꯑꯁꯤꯗ ꯆꯣꯡꯊꯒꯅꯤ꯫ ꯅꯥꯄꯤꯁꯤ ꯑꯗꯨꯝ ꯃꯣꯟꯕꯅꯤ, ꯀꯔꯤꯁꯨ ꯇꯧꯔꯣꯏ꯫ ꯈꯣꯡꯐꯝ ꯆꯥꯅ ꯇꯥꯍꯧꯗ꯭ꯔꯒꯗꯤ ꯈꯣꯡ ꯈꯨꯠ ꯈꯔ ꯂꯩꯊꯦꯛꯈꯤꯕꯗꯤ ꯌꯥꯏ꯫" ꯂꯣꯌꯨꯝꯕꯅ ꯁꯤꯜꯂꯤꯕ ꯊꯧꯔꯝ ꯑꯗꯨ ꯃꯇꯥꯎ ꯑꯅꯤꯗꯨꯁꯨ ꯌꯥꯝꯅ ꯃꯨꯟꯅ ꯇꯥꯔꯤ꯫ ꯂꯣꯌꯨꯝꯕ ꯇꯞꯅ ꯑꯃꯨꯛ, "ꯑꯁꯤꯗꯒꯤ ꯆꯣꯡꯊꯔꯕ ꯃꯇꯨꯡ, ꯑꯁꯣꯝꯒꯤ ꯌꯦꯠꯂꯣꯝ ꯊꯪꯕꯁꯤꯗ ꯂꯩꯔꯤꯕ ꯋꯥꯜꯁꯤ ꯀꯥꯗꯨꯅ ꯂꯥꯜꯂꯕ ꯃꯇꯨꯡ, ꯈꯣꯡ ꯑꯣꯏ, ꯇꯨꯔꯦꯜ ꯑꯣꯏ, ꯃꯆꯥ ꯑꯣꯏ ꯇꯧꯕ ꯑꯃ ꯂꯩꯔꯤꯕꯁꯦ, ꯃꯁꯤ ꯂꯥꯟꯊꯣꯛꯀꯅꯤ꯫ ꯃꯗꯨꯕꯨ ꯂꯥꯟꯊꯣꯛꯂꯕꯗꯤ ꯁꯣꯔꯣꯛ ꯇꯥꯔꯒꯗꯕꯅꯤ꯫ ꯃꯗꯨꯒꯤ ꯃꯇꯨꯡ ꯑꯩꯈꯣꯏ ꯈꯣꯡꯅ ꯑꯣꯏꯔꯕꯁꯨ ꯅꯣꯡꯄꯣꯛ ꯈꯣꯏꯒꯤ ꯃꯌꯨꯝ ꯇꯝꯅ ꯆꯠꯀꯅꯤ꯫ ꯃꯇꯥꯡ ꯆꯥꯗꯅ ꯒꯥꯔꯤ ꯂꯥꯛꯂꯕꯗꯤ ꯈꯪꯗꯦ꯫" ꯅꯣꯡꯄꯣꯛ ꯈꯖꯤꯛ ꯀꯨꯏꯔꯞ ꯃꯇꯝ ꯆꯪꯅ ꯏꯗꯨꯅ ꯎꯠꯂꯛꯏ꯫ "ꯑꯩꯈꯣꯏꯒꯤ ꯌꯨꯝꯗꯤ ꯌꯥꯝꯅ ꯂꯥꯞꯄꯤ꯫ ꯆꯤꯡꯈꯣꯡ ꯆꯤꯡꯌꯥꯗꯅ ꯈꯣꯡꯅ ꯆꯠꯄ ꯍꯥꯏꯕꯗꯨꯃꯗꯤ ꯑꯣꯏꯊꯣꯛꯂꯣꯏ꯫ ꯆꯤꯡꯈꯣꯡ ꯆꯤꯡꯌꯥꯗꯅꯤ꯫ ꯑꯗꯨꯅ ꯈꯣꯡꯅ ꯆꯠꯄ ꯍꯥꯏꯕꯗꯨꯃꯗꯤ ꯑꯣꯏꯊꯣꯛꯂꯣꯏ꯫ ꯈꯣꯡꯅ ꯆꯠꯄ ꯌꯥꯕ ꯃꯈꯩ ꯆꯠꯀꯅꯤ꯫ ꯑꯗꯨꯒ ꯅꯣꯡꯉꯥꯟꯕ ꯉꯥꯏꯔꯒ ꯑꯔꯥꯛꯄ ꯒꯥꯔꯤ ꯑꯃ ꯐꯥꯔꯒ ꯆꯠꯂꯁꯤ꯫ ꯁꯦꯜꯒꯤ ꯋꯥꯗꯤ ꯀꯔꯤꯝꯇ ꯈꯜꯂꯨꯅꯨ, ꯑꯩꯒꯤ ꯌꯥꯝꯅ ꯂꯩꯔꯤ꯫" ꯑꯅꯤꯗꯨꯁꯨ ꯃꯀꯣꯛ ꯑꯗꯨ ꯅꯣꯝꯈ꯭ꯔꯦ꯫ ꯅꯨꯡꯊꯤꯜ ꯇꯥꯂꯛ ꯑꯗꯨꯗ ꯅꯣꯡꯗ꯭ꯔꯦꯟ ꯕꯣꯏꯁ ꯍꯣꯁꯇꯦꯜꯒꯤ ꯁꯤꯖꯤꯟꯅꯗꯕ ꯄꯣꯠ ꯆꯩ ꯄꯩꯔꯤꯕ ꯃꯐꯝ ꯑꯗꯨꯗ ꯇꯨꯃꯤꯟꯅ ꯀꯅꯥ ꯎꯈꯤꯅꯤ ꯍꯥꯏꯕꯒꯤ ꯃꯇꯧꯒꯨꯝ ꯆꯪꯂꯛꯏ꯫ ꯃꯥꯅ ꯆꯪꯂꯛꯄꯗꯗꯤ ꯂꯦꯗꯤ ꯋꯥꯔꯗꯦꯟꯗꯨ ꯒ꯭ꯌꯥꯟ ꯂꯥꯛꯂꯔꯗꯨꯅ ꯂꯩꯔꯝꯂꯦ꯫ ꯅꯣꯡꯗ꯭ꯔꯦꯟ ꯆꯪꯁꯤꯜꯂꯛꯂꯒ ꯃꯥꯅ ꯍꯥꯏꯅꯤꯡꯕ ꯈꯔꯗꯨ ꯈꯛ ꯍꯥꯏꯔꯛꯏ꯫ "ꯅꯪꯕꯨ ꯍꯥꯠꯀꯦ ꯍꯥꯏꯕꯗꯤ ꯌꯥꯏ, ꯑꯗꯨꯕꯨ ꯑꯩꯒ ꯅꯪꯒ ꯌꯦꯛꯅꯕ ꯅꯠꯇꯦ꯫ ꯅꯪ ꯑꯃ ꯁꯤꯕꯗ ꯀꯔꯤꯁꯨ ꯀꯥꯟꯅꯔꯣꯏ꯫ ꯀꯥꯟꯅꯔꯣꯏ ꯍꯥꯏꯗꯅ ꯍꯥꯠꯇꯕꯁꯨ ꯌꯥꯔꯣꯏ꯫ ꯁꯣꯏꯗꯅ ꯅꯥꯟꯊꯣꯛꯈ꯭ꯔꯕꯗꯤ ꯑꯩꯒꯤ ꯊꯧꯔꯝ ꯄꯨꯝꯅꯃꯛ ꯀꯥꯏꯒꯗꯧꯔꯤꯕꯅꯤ꯫" ꯋꯥꯔꯗꯦꯟ ꯅꯨꯄꯤꯗꯨ ꯃꯆꯤꯟ ꯃꯦꯟꯁꯤꯟꯕꯅ "ꯎꯝ, ꯎꯝ" ꯍꯥꯏꯕ ꯅꯠꯇꯅ ꯀꯔꯤꯁꯨ ꯍꯥꯏꯕ ꯉꯝꯗꯦ꯫ ꯅꯣꯡꯗ꯭ꯔꯦꯟ ꯆꯪꯁꯤꯜꯂꯛꯂꯦ ꯍꯥꯏꯔꯒ ꯀ꯭ꯂꯣꯔꯣꯐꯣꯝ ꯑꯗꯨꯅ ꯃꯅꯥꯇꯣꯟ ꯃꯆꯤꯟꯕꯥꯜ ꯑꯗꯨ ꯃꯦꯟꯁꯤꯜꯂꯒ ꯊꯝꯈ꯭ꯔꯦ, ꯔꯨꯃꯥꯟꯒꯨꯝꯕ ꯑꯃꯗ ꯍꯥꯞꯆꯤꯜꯂꯦ ꯍꯥꯏꯔꯒ꯫ ꯅꯥꯀꯜ ꯑꯃꯔꯣꯝꯗꯅ ꯂꯥꯏꯔꯤꯛ ꯍꯣꯏꯁꯨ ꯋꯥꯔꯤ ꯇꯧꯔꯤ꯫ "ꯅꯨꯃꯤꯗꯥꯡ ꯌꯧꯔꯛꯀꯅꯤ ꯈꯟꯕꯗ ꯑꯩ ꯇꯜꯂꯦ ꯇꯁꯦꯡꯅ꯫" ꯅꯥꯎꯕꯤꯁꯨ, "ꯑꯩꯁꯨ ꯀꯤꯌꯦ꯫" ꯕꯦꯝꯃꯅ, "ꯌꯥꯔꯦꯍꯦ, ꯁꯤꯒꯤ ꯋꯥꯔꯤꯁꯤ ꯇꯣꯛꯂꯁꯤ, ꯃꯔꯥꯏ ꯊꯣꯛꯄ ꯑꯃ ꯂꯥꯛꯆꯔꯁꯅꯤ꯫" ꯂꯥꯏꯔꯤꯛꯇ ꯑꯃꯨꯛ ꯌꯦꯡꯂꯒ, "ꯅꯪꯕꯨ ꯊꯃꯣꯏꯗ ꯃꯩꯆꯥꯛꯅ ꯐꯨꯝꯗꯨꯅ ꯂꯩꯒꯗꯕꯩ ꯁꯔꯨꯛꯅꯦ, ꯀꯣꯛ ꯅꯨꯡꯁꯤꯅꯁꯤ ꯍꯥꯏꯕ ꯌꯥꯗ꯭ꯔꯣ?" ꯂꯥꯏꯔꯤꯛ ꯃꯃꯥꯏꯗꯨ ꯈꯖꯤꯛ ꯉꯥꯡꯁꯤꯟ ꯇꯞꯅ, "ꯃꯤ ꯏꯀꯥꯏꯖꯕꯕꯨ ꯃꯥꯅ ꯌꯥꯔꯛꯇ꯭ꯔꯗꯤ ꯑꯩ ꯀꯧꯕ ꯉꯝꯗꯧ ꯃꯥꯟꯗꯦ꯫" ꯕꯦꯝꯃꯅ, "ꯑꯩ ꯍꯥꯏꯕꯤꯌꯨꯔꯣ?" "ꯌꯥꯔꯦ, ꯄꯥꯝꯖꯗ꯭ꯔꯦ꯫" ꯑꯁꯨꯝꯅ ꯃꯇꯝ ꯃꯥꯁꯨ ꯍꯧꯈꯤꯕꯅ ꯅꯨꯃꯤꯗꯥꯡ ꯋꯥꯏꯔꯝꯒꯤ ꯇꯨꯏꯁꯟ ꯂꯥꯛꯅꯔꯛꯂꯤ ꯃꯌꯥꯝ ꯑꯗꯨ꯫ ꯉꯁꯤꯗꯤ ꯑꯣꯖꯥꯗꯣ ꯂꯥꯛꯇ꯭ꯔꯤ꯫ ꯑꯗꯨꯅ ꯉꯥꯏꯍꯥꯛ ꯃꯍꯨꯠ ꯁꯤꯟꯅꯅꯕ ꯑꯣꯖꯥꯁꯨ ꯆꯪꯂꯛꯇꯕꯅ ꯃꯈꯣꯏ ꯂꯥꯡꯂꯔꯤ꯫ ꯉꯁꯤ ꯏꯊꯥ ꯊꯥꯖꯗ ꯂꯣꯌꯨꯝꯕ ꯂꯥꯁ ꯕꯦꯟꯆ ꯑꯗꯨꯗ ꯃꯊꯟꯇ ꯊꯣꯔꯛꯂꯒ ꯐꯝꯂꯗꯨꯅ ꯅꯨꯄꯤꯔꯣꯝꯗ ꯑꯣꯟꯁꯤꯜꯂꯛꯂꯦ ꯍꯥꯏꯔꯒ ꯂꯥꯏꯔꯤꯛꯄꯨ ꯀꯧꯔꯛꯏ꯫ "ꯂꯥꯏꯔꯤꯛ, ꯁꯤꯗ ꯂꯥꯛꯑꯣ꯫ ꯉꯁꯤꯗꯤ ꯀꯩꯅꯣꯝꯇ ꯍꯥꯏꯒꯦ꯫" ꯂꯥꯏꯔꯤꯛꯁꯨ ꯇꯞꯅ ꯍꯧꯒꯠꯂꯒ ꯂꯣꯌꯨꯝꯕꯒꯤ ꯃꯅꯥꯛꯇ ꯐꯝꯊꯔꯛꯏ꯫ "ꯀꯩ ꯍꯥꯏꯒꯦ ꯍꯥꯏꯔꯤꯅꯣ, ꯂꯣꯌꯨꯝꯕ?" ꯂꯣꯌꯨꯝꯕ ꯇꯞꯅ, "ꯅꯪꯁꯦ ꯀꯅꯥ ꯅꯠꯇꯦ ꯍꯥꯏꯗꯨꯅ ꯍꯥꯏꯔꯕꯅꯤ ꯋꯥꯐꯝꯁꯤ꯫ ꯆꯦꯛꯁꯤꯟꯅ ꯂꯩꯌꯨꯀꯣ꯫ ꯅꯈꯣꯏꯒꯤ ꯂꯦꯗꯤ ꯋꯥꯔꯗꯦꯟ ꯃꯥꯡꯈꯤꯕ ꯅꯠꯇꯦ, ꯁꯥꯔ ꯅꯣꯡꯗ꯭ꯔꯦꯟꯅ ꯐꯥꯗꯨꯅ ꯊꯝꯕꯅꯤ꯫" ꯋꯥꯍꯩ ꯑꯗꯨꯗꯅꯤ ꯂꯥꯏꯔꯤꯛ ꯌꯥꯝꯅ ꯉꯛꯅ ꯌꯦꯡꯉꯛꯏ꯫ ꯉꯁꯤꯗꯤ ꯏꯆꯟꯒꯤ ꯊꯣꯛꯈꯤꯕ ꯊꯧꯗꯣꯛ ꯂꯣꯏꯅꯃꯛ ꯂꯤꯔꯤ ꯂꯣꯌꯨꯝꯕꯅ ꯂꯥꯏꯔꯤꯛꯇ꯫ ꯂꯥꯏꯔꯤꯛ ꯀꯤꯅ, "ꯑꯗꯨꯗꯤ ꯑꯩ ꯀꯤꯌꯦ꯫" ꯂꯥꯏꯔꯤꯛ, "ꯅꯣꯡꯄꯣꯛꯀꯤ ꯃꯃꯥꯗꯣ ꯑꯃꯥꯏꯕꯤꯅꯤ꯫ ꯑꯗꯨꯅ ꯃꯥꯒ ꯇꯧꯔꯒ ꯐꯠꯇꯕꯁꯦ ꯃꯨꯊꯠꯅꯕ ꯍꯣꯠꯅꯔꯛꯂꯒꯅꯤ꯫ ꯑꯩ ꯃꯇꯝ ꯈꯔꯗꯤ ꯇꯨꯃꯤꯟꯅ ꯊꯣꯛꯂꯒꯦ꯫ ꯋꯥꯔꯕꯁꯨ ꯋꯥꯅꯅꯦ, ꯅꯈꯣꯏ ꯑꯩꯈꯣꯏꯕꯨ ꯂꯥꯛꯄ ꯉꯥꯏꯔꯝꯃꯨꯀꯣ꯫" ꯂꯥꯏꯔꯤꯛ ꯏꯀꯥꯏꯕ ꯄꯨꯝꯅꯃꯛꯇꯣ ꯐꯥꯖꯤꯜꯂꯒ ꯃꯤꯠꯂꯨꯗꯣ ꯄꯤꯔꯥꯡ ꯈꯖꯤꯛ ꯊꯥꯡꯅ ꯂꯣꯌꯨꯝꯕꯒꯤ ꯃꯈꯨꯠꯇꯣ ꯂꯝꯂꯛꯂꯒ ꯄꯥꯏꯔꯛꯏ꯫ "ꯂꯣꯌꯨꯝꯕ, ꯑꯩ ꯅꯪꯕꯨ ꯃꯔꯨꯞꯇꯒꯤ ꯍꯦꯟꯅ ꯍꯦꯟꯕ ꯃꯤꯠꯌꯦꯡꯗ ꯌꯦꯡꯖꯈꯤ꯫ ꯑꯩ ꯅꯪꯕꯨ ꯅꯨꯡꯁꯤꯌꯦ꯫" ꯂꯣꯌꯨꯝꯕ ꯂꯥꯏꯔꯤꯛꯇ ꯌꯦꯡꯉꯛꯏ꯫ ꯂꯥꯏꯔꯤꯛ ꯃꯃꯥꯏꯗꯨ ꯊꯥꯡꯒꯠꯄ ꯉꯝꯗ ꯅꯣꯟꯊꯈ꯭ꯔꯦ꯫ ꯂꯣꯌꯨꯝꯕ ꯇꯞꯅ, "ꯂꯥꯏꯔꯤꯛ, ꯑꯩ ꯍꯜꯂꯛꯈꯤꯅꯤ꯫ ꯅꯪ ꯉꯥꯏꯔꯝꯃꯨ꯫ ꯅꯪꯒꯤ ꯅꯨꯡꯉꯥꯏꯕ ꯄꯥꯎ ꯄꯨꯗꯨꯅ ꯂꯥꯛꯈꯤ꯫ ꯐꯖꯅ ꯂꯩꯔꯝꯃꯨꯀꯣ꯫ ꯑꯗꯨꯒ ꯅꯐꯝꯗ ꯑꯩꯒꯤ ꯑꯣꯏꯕ ꯋꯥꯐꯝꯁꯨ ꯊꯝꯈꯤ꯫" ꯂꯥꯏꯔꯤꯛꯁꯨ ꯇꯞꯅ ꯍꯧꯒꯠꯈꯤꯗꯨꯅ, "ꯅꯤꯡꯊꯤꯅ ꯑꯩꯈꯣꯏꯕꯨ ꯀꯜꯂꯛꯎꯀꯣ" ꯍꯥꯏꯔꯝꯗꯨꯅ ꯃꯥꯒꯤ ꯐꯝꯐꯝꯗ ꯆꯪꯂꯗꯨꯅ ꯐꯝꯈ꯭ꯔꯦ꯫ ꯑꯁꯨꯝꯅ ꯅꯨꯃꯤꯗꯥꯡ ꯑꯣꯏꯁꯟꯈ꯭ꯔꯦ꯫ ꯁꯨꯇꯤꯁꯨ ꯊꯥꯅꯔꯤ꯫ ꯌꯦꯡꯅ ꯌꯦꯡꯅ ꯂꯣꯌꯨꯝꯕꯒ ꯂꯥꯏꯔꯤꯛꯀꯁꯨ ꯀꯥꯏꯅꯔꯦ꯫ ꯅꯥꯎꯕꯤꯅ, "ꯅꯣꯡꯄꯣꯛꯁꯦ ꯋꯥꯔꯤ ꯁꯥꯟꯅꯒꯦ ꯐꯪꯗꯦ" ꯍꯥꯏꯔꯒ ꯑꯗꯨꯃꯛ ꯂꯩꯍꯧꯔꯦ꯫ ꯅꯥꯀꯜ ꯑꯃꯔꯣꯝꯗꯅ ꯆꯥꯛ ꯏꯁꯤꯡ ꯇꯣꯛꯅꯔꯕ ꯃꯇꯨꯡ ꯑꯍꯨꯝꯗꯣ ꯇꯨꯝꯗꯕ ꯃꯈꯩ ꯃꯇꯝ ꯌꯧꯔꯛꯄ ꯉꯥꯏꯔꯤ꯫ ꯍꯧꯔꯛꯂꯤ ꯃꯈꯣꯏꯅ ꯊꯣꯛꯍꯟꯅꯤꯡꯗꯕ, ꯇꯧꯍꯟꯅꯤꯡꯗꯕ ꯊꯧꯗꯣꯛꯁꯤꯡ ꯑꯗꯨ ꯇꯧꯔꯛꯂꯤꯗꯣ꯫ ꯂꯥꯏꯔꯤꯛꯈꯣꯏꯒꯤ ꯐ꯭ꯂꯣꯔꯗꯨꯒꯤ ꯕꯦꯔꯦꯟꯗꯥꯗ ꯕꯨꯠ ꯑꯃ ꯇꯣꯡꯗꯨꯅ ꯆꯠꯄꯒꯤ ꯃꯈꯣꯜ ꯑꯃꯃꯨꯛ ꯇꯥꯔꯛꯂꯤ꯫ ꯕꯦꯝꯃꯅ, "ꯑꯩ ꯀꯤꯔꯦ꯫ ꯑꯁ, ꯑꯇꯩꯗꯗꯤ ꯇꯧꯗꯕ꯭ꯔꯥ ꯈꯪꯗꯦ, ꯑꯩ ꯇꯁꯦꯡꯅ ꯀꯤꯔꯦ꯫" ꯂꯨꯝꯅ ꯊꯥꯡꯂꯝꯕ ꯈꯣꯡꯊꯥꯡ ꯃꯈꯣꯏꯒꯤ ꯊꯣꯡ ꯃꯅꯥꯛ ꯌꯧꯔꯛꯄꯗꯨꯗ ꯆꯞ ꯂꯦꯞꯈ꯭ꯔꯦ꯫ ꯈꯣꯟꯖꯦꯜ ꯑꯗꯨ ꯑꯃꯨꯛ ꯇꯥꯒꯦ ꯐꯪꯂꯛꯇ꯭ꯔꯦ꯫ ꯂꯥꯏꯔꯤꯛ ꯁꯥꯎꯅ, "ꯀꯅꯥꯅꯣ? ꯀꯔꯤꯒꯤ ꯀꯔꯦꯝꯅꯔꯤꯕꯅꯣ?" ꯍꯟꯗꯛꯇꯤ ꯅꯣꯡꯗ꯭ꯔꯦꯟꯗꯤ ꯃꯥꯟꯗꯦ ꯂꯥꯛꯂꯤꯕ ꯁꯛꯇꯝꯗꯨ꯫ ꯊꯋꯥꯏ ꯑꯗꯨ ꯑꯣꯏꯔꯕ ꯃꯥꯜꯂꯤ꯫ ꯒꯔꯜ ꯍꯣꯁꯇꯦꯜꯒꯤ ꯑꯣꯏꯅ ꯈ꯭ꯋꯥꯏꯗꯒꯤ ꯐꯔꯛ ꯇꯥꯕ ꯑꯃ ꯍꯥꯏꯔꯒꯅ ꯃꯈꯣꯏꯒꯤ ꯋꯥꯁꯔꯨꯝꯗꯣ ꯃꯈꯥꯗ ꯂꯩꯕꯅꯤ꯫ ꯅꯨꯄꯤ ꯑꯃ ꯃꯈꯥꯗꯒꯤ ꯃꯊꯟꯅꯇ ꯀꯥꯔꯛꯏ꯫ ꯌꯨꯕꯤ ꯑꯃ ꯊꯛ ꯊꯛꯇꯨꯅ ꯃꯆꯤꯜꯗꯁꯨ ꯁꯣꯜꯂꯤ꯫ "ꯇꯣꯏꯂꯦꯠꯇ ꯆꯠꯂꯒ ꯊꯛꯇ꯭ꯔꯗꯤꯅꯦ ꯂꯣꯏꯅ ꯑꯣꯝꯁꯤꯟꯅꯔꯛꯀꯅꯤ ꯑꯔꯤꯛꯄꯤꯁꯤꯡꯁꯤꯗꯤ꯫" ꯃꯥꯅ ꯆꯠꯀꯗꯧꯔꯤꯕꯗꯨ ꯂꯥꯏꯔꯤꯛ ꯍꯣꯏꯒꯤ ꯀꯥ ꯂꯥꯜꯂꯒ ꯆꯠꯀꯗꯕꯅꯤ꯫ ꯍꯟꯅ ꯇꯨꯅ ꯌꯦꯡꯗ ꯒꯝ ꯒꯝ ꯂꯥꯛꯄꯗ ꯃꯤꯠꯃꯥꯡꯗ ꯀꯔꯤꯒꯨꯝꯕ ꯑꯃ ꯂꯩꯈꯤꯕꯒꯨꯝ ꯃꯉꯣꯟꯗ ꯐꯥꯎꯔꯛꯄꯗꯨꯗꯗꯤ ꯃꯍꯥꯛ ꯇꯞꯅ ꯅꯣꯟꯈꯠꯂꯛꯂꯒ ꯌꯦꯡꯉꯛꯏ꯫ ꯎꯔꯦ, ꯃꯤꯠꯃꯥꯡꯃꯛꯇꯗ ꯃꯅꯤꯜ ꯀꯥꯔꯞ ꯁꯤꯡꯖꯪ ꯄꯥꯏꯗꯨꯅ ꯂꯦꯞꯂꯝꯕꯗꯣ꯫ ꯁꯣꯝꯗꯅ ꯅꯣꯡꯗ꯭ꯔꯦꯟ ꯁꯣꯟꯈ꯭ꯔꯦ ꯃꯆꯤꯜꯗ꯫ "ꯅꯪꯒꯤ ꯑꯄꯥꯝꯕ ꯉꯁꯤꯗꯒꯤ ꯄꯥꯡꯊꯣꯛꯄ ꯍꯧꯔꯣ꯫ ꯅꯪꯅ ꯂꯧꯅꯤꯡꯕ ꯊꯋꯥꯏ ꯃꯈꯩ ꯂꯧꯔꯣ꯫" ꯍꯦꯛ ꯍꯥꯏꯈꯤꯕꯒ ꯊꯣꯡ ꯑꯗꯨ ꯈꯪꯍꯥꯡ ꯍꯥꯡꯗꯣꯔꯛꯄꯅꯤ꯫ ꯅꯣꯡꯗ꯭ꯔꯦꯟ ꯃꯁꯥꯗꯨ ꯈꯪꯅ ꯐꯨꯛ ꯍꯧꯒꯠꯂꯤ꯫ ꯄ꯭ꯔꯤꯟꯁꯤꯄꯥꯜꯗꯨ ꯁꯥꯎꯅ, "ꯍꯨꯔꯥꯟꯕ ꯐꯥꯔꯦꯗꯅ ꯉꯁꯤꯗꯤ꯫ ꯅꯪꯅ ꯇꯧꯕ ꯊꯧꯑꯣꯡ ꯉꯥꯛꯇꯅꯤ ꯍꯥꯏꯕ ꯑꯩ ꯈꯪꯂꯦ꯫ ꯍꯧꯖꯤꯛꯇꯤ ꯅꯪ ꯀꯗꯥꯏꯗ ꯑꯃꯨꯛ ꯆꯪꯒꯗꯧꯔꯤꯕ, ꯆꯦꯟꯒꯗꯧꯔꯤꯕ? ꯑꯩꯉꯣꯟꯗꯒꯤ ꯀꯌꯥꯝ ꯀꯨꯏꯅ ꯂꯣꯠꯄ ꯉꯝꯒꯅꯤ ꯅꯪ, ꯍꯥ?" ꯅꯣꯡꯗ꯭ꯔꯦꯟ ꯄꯥꯈꯠꯄꯅ ꯃꯁꯥꯗꯨ ꯆꯣꯡꯂꯕꯅꯤ꯫ ꯎꯔꯛꯂꯤ ꯅꯥꯀꯟꯗ ꯋꯥꯔꯗꯦꯟ ꯅꯨꯄꯤ ꯑꯗꯨ ꯏꯈꯦꯡ ꯅꯥꯏꯃꯨ ꯇꯥꯗꯨꯅ ꯂꯩꯔꯤꯕ꯫ ꯄ꯭ꯔꯤꯟꯁꯤꯄꯥꯜꯗꯨ ꯁꯥꯎꯅ, "ꯍꯧꯖꯤꯛꯃꯛ ꯑꯩꯅ ꯄꯨꯂꯤꯁ ꯀꯧꯗꯨꯅ ꯅꯪꯕꯨ ꯁꯤꯟꯅꯒꯅꯤ, ꯆꯩꯔꯥꯛ ꯐꯪꯍꯟꯒꯅꯤ" ꯍꯥꯏꯔꯗꯨꯅ ꯄꯣꯀꯦꯠꯇꯒꯤ ꯐꯣꯟ ꯂꯧꯊꯣꯛꯇꯨꯅ ꯀꯣꯜ ꯇꯧꯅꯕ ꯍꯣꯠꯅꯈ꯭ꯔꯦ꯫ ꯁꯣꯝꯗꯅ ꯅꯨꯄꯤꯗꯣ ꯃꯅꯤꯡ ꯇꯞꯅ ꯇꯞꯅ ꯍꯜꯂꯤ꯫ ꯁꯛꯇꯝꯁꯨ ꯃꯃꯥꯡ ꯑꯗꯨꯗ ꯅꯣꯡꯗ꯭ꯔꯦꯟꯅ ꯑꯌꯥꯕ ꯄꯤꯈꯤꯕꯒ ꯂꯣꯏꯅꯅ ꯍꯥꯠꯅꯅꯕ ꯆꯪꯁꯤꯜꯂꯛꯏ꯫ ꯂꯥꯏꯔꯤꯛꯁꯨ ꯃꯆꯤꯜꯗ ꯃꯈꯨꯠ ꯊꯝꯂꯒ, "ꯉꯥꯏꯈꯣ, ꯉꯥꯏꯈꯣ, ꯃꯈꯣꯜ ꯑꯃ ꯇꯥꯏꯌꯦ, ꯇꯨꯃꯤꯟ ꯂꯩꯌꯣ, ꯑꯩ ꯊꯣꯡ ꯍꯥꯡꯒꯦ" ꯍꯥꯏꯗꯨꯅ ꯇꯞꯅ ꯊꯣꯡꯗꯣ ꯃꯈꯣꯜ ꯊꯣꯛꯍꯟꯗꯅ ꯍꯥꯡꯗꯣꯔꯛꯂꯤ꯫ ꯎꯔꯤ, ꯏꯋꯥꯡ ꯋꯥꯡꯕ ꯏꯆꯥꯎ ꯆꯥꯎꯕ ꯁꯛꯇꯝ ꯑꯗꯨꯅ ꯀꯅꯥꯒꯨꯝꯕ ꯑꯃꯒꯤ ꯃꯥꯏꯀꯩ ꯄꯥꯡꯅ ꯆꯪꯁꯤꯜꯂꯤꯕꯗꯨ꯫ ꯉꯥꯏꯍꯥꯛ ꯑꯁꯨꯝ ꯌꯦꯡꯂꯝꯕꯗꯒꯤ ꯁꯛꯐꯝꯗꯨ ꯆꯞ ꯂꯦꯞꯈ꯭ꯔꯦ꯫ ꯅꯪꯍꯧꯗꯦ, ꯁꯤꯡꯖꯪ ꯑꯗꯨꯅ ꯊꯣꯡ ꯂꯣꯝꯗ ꯌꯥꯟꯊꯔꯛꯄ ꯃꯔꯤꯗꯨꯁꯨ ꯂꯥꯎꯔꯒ ꯊꯣꯡꯗꯨ ꯂꯣꯟꯁꯤꯜꯂꯤ꯫ ꯃꯗꯨꯒꯤ ꯇꯥꯟꯖꯥ ꯂꯧꯗꯨꯅ ꯅꯨꯄꯤ ꯑꯗꯨ ꯊꯪꯅꯕ ꯀꯥ ꯑꯃꯗ ꯊꯣꯡ ꯊꯤꯜꯂꯒ, "ꯊꯣꯡꯁꯤ ꯑꯃꯨꯛꯇ ꯍꯥꯡꯉꯣ, ꯑꯃꯨꯛꯇ ꯍꯥꯡꯉꯣꯃꯦ!" ꯃꯅꯨꯡꯗ ꯃꯤꯁꯤꯡ ꯑꯗꯨꯁꯨ ꯀꯤꯗꯨꯅ ꯂꯩꯔꯝꯕꯅ ꯍꯥꯡꯉꯛꯎ ꯍꯥꯏꯕ ꯌꯥꯗ꯭ꯔꯦ꯫ ꯎꯄꯥꯏ ꯂꯩꯇꯦ, ꯅꯨꯄꯤꯗꯨ ꯁ꯭ꯇꯤꯌꯥꯔꯗ ꯆꯦꯟꯊꯈ꯭ꯔꯦ꯫ ꯁꯛꯐꯝ ꯑꯗꯨꯁꯨ ꯇꯥꯟꯅꯈ꯭ꯔꯦ꯫ ꯂꯥꯏꯔꯤꯛꯅ ꯁꯣꯝꯗ ꯀꯞꯂꯤ꯫ "ꯅꯥꯎꯕꯤ, ꯃꯤꯠꯇ!" ꯂꯥꯏꯔꯤꯛꯀꯤ ꯃꯃꯤꯠ ꯃꯄꯥꯜ ꯑꯗꯨꯗ ꯎꯆꯦꯠ ꯑꯃ ꯌꯨꯡꯗꯨꯅ ꯂꯩꯈ꯭ꯔꯦ꯫ ꯊꯣꯡ ꯑꯗꯨꯗꯒꯤ ꯄꯥꯏꯊꯣꯔꯛꯄꯅꯤ꯫ ꯅꯥꯎꯕꯤꯅ, "ꯑꯩ ꯆꯠꯀꯦꯁꯦ, ꯍꯌꯦꯡ ꯄ꯭ꯔꯤꯟꯁꯤꯄꯥꯜꯗ ꯀꯝꯄ꯭ꯂꯦꯟ ꯇꯧꯔꯁꯤ, ꯑꯩꯈꯣꯏ ꯃꯌꯥꯝ ꯃꯥꯟꯅꯗꯨꯅ" ꯍꯥꯏꯔꯒ ꯆꯠꯂꯤ꯫ ꯃꯤꯁꯤ ꯌꯥꯗ꯭ꯔꯦ꯫ ꯀꯝꯄ꯭ꯂꯦꯟ ꯇꯧꯒꯗꯕꯅꯤ꯫" ꯅꯨꯄꯤ ꯑꯗꯣ ꯁꯨꯝ ꯆꯦꯜꯂꯛꯄꯅ ꯋꯥꯁꯔꯨꯝꯗ ꯑꯃꯨꯛ ꯍꯟꯅ ꯆꯦꯟꯁꯤꯟꯈ꯭ꯔꯦ, ꯑꯗꯨꯒ ꯊꯣꯡ ꯂꯣꯟꯁꯤꯟꯗꯨꯅ ꯂꯩꯈ꯭ꯔꯦ꯫ ꯂꯩꯔꯤꯕ ꯇꯣꯏꯂꯦꯠꯇꯨ ꯃꯉꯥꯅꯤ꯫ ꯃꯥꯅ ꯆꯪꯗꯨꯅ ꯂꯣꯠꯂꯤꯕꯗꯨꯅ ꯃꯌꯥꯏ ꯏꯊꯪ ꯊꯪꯕꯗꯨꯗꯅꯤ꯫ ꯅꯨꯄꯤ ꯑꯗꯨꯅ ꯃꯤ ꯑꯃ ꯂꯥꯛꯄꯒꯨꯝ, ꯃꯈꯣꯡ ꯊꯥꯡꯂꯛꯄꯒꯨꯝ ꯇꯞꯅ ꯇꯥꯔꯛꯏ꯫ ꯃꯁꯥ ꯃꯊꯟꯇ ꯃꯆꯤꯜ ꯑꯗꯨꯁꯨ ꯃꯦꯟꯁꯤꯟꯖꯗꯨꯅ ꯊꯛ ꯊꯛ ꯅꯤꯛꯂꯤ꯫ ꯃꯥꯅ ꯂꯣꯠꯂꯤꯕꯗꯨꯒꯤ ꯊꯣꯡ ꯑꯗꯨꯗ ꯌꯥꯝꯅ ꯀꯟꯅ ꯁꯤꯡꯖꯪꯅ ꯌꯥꯟꯁꯤꯜꯂꯛꯂꯦ꯫ ꯍꯟꯗꯛꯇꯤ ꯂꯥꯎꯔꯛꯏ ꯅꯨꯄꯤ ꯑꯗꯣ, "ꯏꯃꯥ, ꯑꯩ ꯌꯥꯝꯅ ꯀꯤꯌꯦ, ꯑꯩ ꯀꯃꯥꯏꯅ ꯇꯧꯗꯣꯏꯅꯣ? ꯑꯩꯕꯨ ꯊꯥꯗꯣꯛꯑꯣ!" ꯍꯦꯟꯅ ꯑꯗꯨꯝ ꯀꯟꯅ ꯀꯟꯅ ꯆꯣꯞ ꯆꯣꯞ ꯌꯥꯟꯁꯤꯜꯂꯛꯂꯤ꯫ ꯅꯨꯄꯤꯗꯨ ꯎꯄꯥꯏ ꯂꯩꯇꯦ, ꯀꯞꯄ ꯅꯠꯇꯅ ꯃꯆꯤꯜꯗꯁꯨ ꯁꯣꯜꯂꯤ꯫ "ꯑꯩꯕꯨ ꯅꯣꯏꯅ ꯊꯣꯡ ꯑꯗꯨ ꯍꯥꯡꯗꯣꯛꯂꯝꯂꯕꯗꯤ ꯃꯁꯤ ꯊꯣꯛꯂꯝꯂꯣꯏ꯫ ꯉꯥꯏꯍꯥꯛꯀꯤ ꯑꯀꯤꯕꯗꯨꯅ ꯅꯈꯣꯏꯁꯨ ꯑꯩꯅ ꯀꯤꯔꯤꯕ ꯄꯥꯈꯠꯂꯤꯕꯁꯤꯡꯁꯦ ꯐꯪꯗꯨꯅ ꯄꯨꯟꯁꯤꯗ ꯂꯣꯏꯔꯣ꯫ ꯀꯤꯅ ꯃꯐꯝꯁꯤꯗ ꯇꯥꯁꯤꯟꯗꯨꯅ ꯂꯩꯔꯕꯁꯨ ꯑꯩꯕꯨ ꯀꯟꯕ ꯃꯤꯗꯤ ꯂꯩꯔꯔꯣꯏ꯫" ꯋꯥꯍꯩ ꯑꯁꯤꯈꯛ ꯍꯥꯏꯔꯝꯂꯒ ꯊꯣꯡꯗꯨ ꯈꯪꯍꯥꯡ ꯍꯥꯡꯗꯣꯛꯂꯒ ꯆꯦꯟꯊꯣꯔꯛꯂꯤ꯫ ꯁꯛꯐꯝꯗꯨꯁꯨ ꯍꯥꯟꯅꯒꯨꯝ ꯏꯆꯟ ꯍꯥꯠꯈꯤꯕꯒꯤ ꯃꯇꯧꯒꯨꯝ ꯁꯤꯡꯖꯪꯗꯨ ꯂꯪꯉꯛꯏ꯫ ꯂꯦꯡꯈ꯭ꯔꯦ ꯃꯅꯪꯒꯜ ꯑꯗꯨꯗ ꯅꯨꯄꯤ ꯑꯗꯨ ꯇꯞꯅ ꯃꯥꯡꯂꯣꯝꯗ ꯎꯞꯇꯨꯅ ꯇꯨꯈ꯭ꯔꯦ꯫ ꯑꯣꯟꯊꯣꯛꯅꯁꯨ ꯐꯠꯈꯤꯗ꯭ꯔꯦ ꯁꯥꯇ꯭ꯔꯤꯁꯤꯡ ꯑꯁꯤꯕꯨ꯫ ꯑꯁꯨꯝꯅ ꯊꯋꯥꯏꯗꯨꯅ ꯁꯥꯇ꯭ꯔꯤ ꯅꯨꯄꯤ ꯑꯗꯨꯒꯤ ꯍꯛꯆꯥꯡꯗꯨ ꯁ꯭ꯔꯣ ꯁ꯭ꯔꯣ ꯆꯤꯡꯂꯗꯨꯅ ꯄꯨꯈ꯭ꯔꯤ꯫ ꯅꯥꯀꯜ ꯑꯃꯔꯣꯝꯗꯅ ꯄ꯭ꯔꯤꯟꯁꯤꯄꯥꯜꯒꯤ ꯃꯈꯨꯠꯇꯒꯤ ꯅꯣꯡꯗ꯭ꯔꯦꯟꯅ ꯆꯪꯁꯤꯜꯂꯛꯂꯒ ꯐꯣꯟꯗꯨ ꯃꯨꯜꯂꯤ꯫ ꯄ꯭ꯔꯤꯟꯁꯤꯄꯥꯜꯗꯨ ꯁꯥꯎꯅ, "ꯅꯣꯡꯗ꯭ꯔꯦꯟ, ꯅꯪꯃꯛꯅ ꯑꯁꯨꯛ ꯐꯠꯇꯕ, ꯈꯨꯔꯛꯀꯤ ꯏꯅ ꯂꯥꯏ ꯁꯥꯕ ꯅꯪꯅꯗꯤ ꯍꯥꯠꯂꯒꯦ!" ꯅꯣꯡꯗ꯭ꯔꯦꯟꯅ, "ꯅꯄꯥꯗꯨꯅ ꯑꯩꯒꯤ ꯏꯄꯥꯗꯒꯤ ꯁ꯭ꯀꯨꯜꯁꯤ ꯃꯨꯟꯈꯤꯕꯗꯤ ꯌꯥꯕ꯭ꯔꯥ?" ꯄ꯭ꯔꯤꯟꯁꯤꯄꯥꯜꯗꯨ ꯉꯛꯅ, "ꯅꯄꯥ ꯂꯨꯗꯕ ꯃꯔꯨꯞ ꯍꯥꯠꯄꯗꯨꯒꯤ ꯃꯆꯥ ꯑꯣꯏꯔꯦ, ꯆꯞꯄꯨ ꯃꯥꯟꯅꯖꯩꯅꯦ꯫" ꯅꯣꯡꯗ꯭ꯔꯦꯟ ꯄꯥꯏꯔꯝꯕ ꯃꯥꯅ ꯄꯨꯖꯥ ꯇꯧꯕꯗ ꯌꯥꯎꯔꯤꯕ ꯊꯥꯡꯒꯣꯜꯗꯨ ꯇꯥ ꯄꯥꯏꯔꯒ ꯄ꯭ꯔꯤꯟꯁꯤꯄꯥꯜꯗꯨ ꯇꯝꯅ ꯌꯥꯜꯂꯛꯏ, ꯍꯥꯏꯔꯛꯏ꯫ ꯄ꯭ꯔꯤꯟꯁꯤꯄꯥꯜ ꯑꯗꯨꯁꯨ ꯐꯠ ꯂꯩꯊꯣꯛꯂꯒ ꯑꯅꯤꯗꯨ ꯃꯨꯛꯅꯔꯛꯂꯤ꯫ ꯊꯥꯡꯒꯣꯜ ꯑꯗꯨ ꯃꯨꯟꯅꯅꯕ ꯍꯣꯠꯅꯩ꯫ ꯅꯣꯡꯗ꯭ꯔꯦꯟꯒꯤ ꯃꯈꯨꯠꯇꯒꯤ ꯊꯥꯡꯒꯣꯜ ꯑꯗꯨ ꯄ꯭ꯔꯤꯟꯁꯤꯄꯥꯜꯗꯨꯅ ꯇꯥꯞ ꯃꯨꯟꯈꯤꯕꯒ ꯂꯣꯏꯅꯅ ꯅꯣꯡꯗ꯭ꯔꯦꯜ ꯇꯝꯅ ꯍꯥꯏꯔꯛꯏ꯫ ꯅꯣꯡꯗ꯭ꯔꯦꯟ ꯃꯅꯤꯡ ꯍꯜꯂꯒ ꯇꯨꯏ꯫ ꯄ꯭ꯔꯤꯟꯁꯤꯄꯥꯜꯗꯨ ꯁꯥꯎꯅ, "ꯁꯥꯇ꯭ꯔꯁꯤꯡꯕꯨ ꯅꯪꯅ ꯃꯊꯪ ꯃꯊꯪ ꯃꯥꯡꯍꯟꯅꯕ ꯍꯣꯠꯅꯕ ꯅꯪ ꯉꯁꯤꯗꯤ ꯀꯗꯣꯝꯗ ꯆꯠꯀꯅꯤ?" ꯍꯥꯏꯔꯝꯗꯨꯅ ꯄ꯭ꯔꯤꯟꯁꯤꯄꯥꯜꯗꯣ ꯅꯣꯡꯗ꯭ꯔꯦꯜ ꯇꯝꯅ ꯆꯦꯟꯁꯤꯜꯂꯛꯂꯒ ꯌꯥꯅꯕ ꯍꯣꯠꯅꯔꯛꯏ꯫ ꯅꯣꯡꯗ꯭ꯔꯦꯜ ꯂꯩꯔꯝꯕ ꯄꯣꯠ ꯑꯃ ꯍꯦꯛꯇ ꯄꯥꯏꯗꯨꯅ ꯃꯁꯥꯗꯣ ꯉꯥꯛꯊꯣꯛꯆꯩ꯫ ꯄ꯭ꯔꯤꯟꯁꯤꯄꯥꯜꯗꯨꯅ ꯇꯧꯔꯛꯄ ꯊꯧꯑꯣꯡꯗ ꯅꯣꯡꯗ꯭ꯔꯦꯟꯒꯤ ꯄꯥꯝꯕꯣꯝꯗꯨ ꯈꯖꯤꯛ ꯌꯥꯟꯈ꯭ꯔꯦ꯫ ꯅꯣꯡꯗ꯭ꯔꯦꯟ ꯆꯩꯅꯥꯗꯨ ꯈꯥꯡꯅ ꯅꯥꯀꯜꯒꯤ ꯄꯣꯠ ꯑꯃ ꯄꯥꯏꯈꯠꯂꯤ ꯍꯥꯏꯔꯒ ꯄ꯭ꯔꯤꯟꯁꯤꯄꯥꯜꯒꯤ ꯃꯀꯣꯛ ꯑꯗꯨ ꯇꯝꯅ ꯁꯨꯗꯠꯈ꯭ꯔꯦ꯫ ꯄ꯭ꯔꯤꯟꯁꯤꯄꯥꯜꯗꯨ ꯃꯀꯣꯛ ꯉꯥꯎꯗꯨꯅ ꯊꯥꯡꯒꯣꯜ ꯃꯈꯨꯠꯇꯒꯤ ꯇꯥꯈ꯭ꯔꯦ꯫ ꯇꯥꯟꯖꯥꯗꯨ ꯂꯧꯗꯨꯅ ꯅꯣꯡꯗ꯭ꯔꯦꯟ ꯄꯥꯏꯁꯤꯜꯂꯛꯂꯦ ꯍꯥꯏꯔꯒ ꯄꯣꯠꯇꯨꯅ ꯍꯟꯖꯤꯟ ꯍꯟꯖꯤꯟ ꯄ꯭ꯔꯤꯟꯁꯤꯄꯥꯜꯒꯤ ꯃꯀꯣꯛ ꯑꯗꯨꯗ ꯊꯣꯝꯗꯠꯂꯤ꯫ ꯄ꯭ꯔꯤꯟꯁꯤꯄꯥꯜꯗꯨ ꯋꯥꯈꯜ ꯃꯥꯡꯅ ꯇꯥꯈ꯭ꯔꯦ꯫ ꯍꯥꯠꯄꯃꯛꯇꯤ ꯍꯥꯠꯈꯤꯗ꯭ꯔꯦ꯫ ꯅꯥꯀꯜ ꯑꯃꯔꯣꯝꯗꯅ ꯊꯋꯥꯏꯗꯨꯅ ꯑꯁꯤꯕ ꯍꯛꯆꯥꯡꯗꯨ ꯄꯨꯔꯛꯇꯨꯅ ꯃꯐꯝ ꯑꯗꯨꯗ ꯊꯝꯂꯝꯂꯦ ꯍꯥꯏꯔꯒ ꯑꯃꯨꯛ ꯊꯣꯛꯈ꯭ꯔꯦ꯫ ꯅꯣꯡꯗ꯭ꯔꯦꯟ ꯅꯣꯛꯂꯒ ꯄ꯭ꯔꯤꯟꯁꯤꯄꯥꯜ ꯑꯗꯨ ꯄꯨꯟꯁꯤꯜꯂꯤ꯫ "ꯑꯩꯉꯣꯟꯗ ꯍꯧꯈꯣꯗꯅ, ꯍꯧꯖꯤꯛ ꯁ꯭ꯀꯨꯜꯁꯤꯕꯨ ꯀꯅꯥꯅ ꯀꯟꯒꯅꯤ? ꯂꯥꯛꯂꯤꯕ ꯄꯨꯔꯅꯤꯃꯥ ꯅꯨꯃꯤꯠꯁꯤꯗ ꯁ꯭ꯀꯨꯜꯁꯤꯒꯤ ꯑꯔꯣꯏꯕ ꯑꯣꯏꯔꯒꯗꯕꯅꯤ꯫" ꯃꯈꯨꯠꯇꯨ ꯊꯦꯛꯇꯨꯅ, "ꯍꯌꯦꯡꯗꯒꯤ ꯊꯥꯔꯒ ꯁꯨꯞꯅꯇꯪꯒꯤ ꯅꯨꯃꯤꯠ 5ꯅꯤ ꯈꯛꯇ ꯉꯥꯏꯔꯤ" ꯍꯥꯏꯕꯒ ꯂꯣꯏꯅꯅ ꯈꯥꯡꯅ ꯈꯥꯡꯅ ꯅꯣꯛꯂꯤ꯫ ꯄ꯭ꯔꯤꯟꯁꯤꯄꯥꯜ ꯑꯗꯨꯁꯨ ꯃꯐꯝꯁꯤꯗ ꯐꯥꯗꯨꯅ ꯊꯝꯈ꯭ꯔꯦ꯫ ꯀꯔꯝ ꯇꯧꯕ ꯃꯥꯁꯨ ꯐꯥꯈ꯭ꯔꯕꯅꯤꯅ ꯑꯇꯣꯞꯄ ꯁꯥꯇ꯭ꯔ ꯀꯌꯥ ꯑꯃꯁꯨ ꯁꯤꯔꯛꯀꯗꯧꯔꯤꯕ꯭ꯔꯥ? ꯄꯨꯝꯅꯃꯛꯁꯤ ꯍꯧꯗꯣꯛꯍꯜꯂꯤꯕꯗꯤ ꯑꯍꯤꯡꯕꯤ ꯂꯥꯏꯔꯤꯛ ꯍꯥꯏꯕꯗꯨꯅꯅꯤ꯫ ꯑꯗꯨꯅ ꯇꯝꯊꯤꯕ ꯊꯧꯗꯣꯛꯁꯤꯡ ꯑꯁꯤꯕꯨ ꯂꯣꯏꯁꯤꯟꯒꯦ ꯍꯥꯏꯔꯕꯗꯤ ꯑꯍꯤꯡꯕꯤ ꯂꯥꯏꯔꯤꯛꯅ ꯑꯃꯨꯛ ꯅꯧꯅ ꯁꯥꯐꯣꯡꯗꯨꯅ ꯂꯣꯏꯁꯤꯟꯒꯗꯕꯅꯤ꯫ ꯂꯣꯌꯨꯝꯕ ꯃꯈꯣꯏ ꯑꯍꯨꯝ ꯑꯁꯣꯝꯗ ꯄꯨꯕ ꯌꯥꯕ ꯃꯔꯨ ꯑꯣꯏꯕ ꯈꯔ ꯌꯦꯡꯂꯤ꯫ ꯂꯣꯌꯨꯝꯕꯅ, "ꯅꯈꯣꯏꯒꯤ ꯁꯦꯜ ꯀꯌꯥꯝ ꯂꯩꯔꯤꯒꯦ?" ꯅꯣꯡꯄꯣꯛ ꯂꯨꯄꯥ 100 ꯄꯤꯔꯛꯏ꯫ ꯍꯤꯌꯥꯏ ꯇꯞꯅ ꯆꯪꯁꯤꯜꯂꯒ 10 ꯈꯛꯇ ꯄꯤꯔꯛꯏ꯫ ꯂꯣꯌꯨꯝꯕ ꯉꯛꯅ, "ꯅꯪꯕꯨ ꯁꯦꯜꯁꯤꯕꯨ ꯌꯥꯝꯅ ꯊꯨꯅ ꯂꯣꯏꯗ?" ꯅꯣꯡꯄꯣꯛꯅ ꯏꯪꯒꯤꯠ ꯑꯃ ꯇꯧꯔꯛꯏ꯫ ꯂꯣꯌꯨꯝꯕ ꯏꯪꯒꯤꯠ ꯑꯗꯨ ꯂꯥꯏꯕꯅ ꯈꯪꯂꯤ꯫ "ꯑꯣ, ꯅꯪꯗꯤ ꯇꯨꯃꯤꯟ ꯇꯨꯃꯤꯟꯅ ꯅꯊꯤꯕꯣꯡꯗꯣ ꯆꯥꯔꯤꯕ ꯑꯣꯏꯔꯦ?" ꯍꯤꯌꯥꯏ ꯇꯨꯃꯤꯟꯅ ꯂꯩ꯫ ꯂꯣꯌꯨꯝꯕ ꯃꯥꯒꯤ ꯂꯨꯄꯥ 500ꯗꯣ ꯍꯥꯞꯆꯤꯜꯂꯒ ꯄꯨꯂꯞ ꯌꯣꯝꯁꯤꯟꯈ꯭ꯔꯦ꯫ "ꯐꯤꯔꯣꯜꯁꯤꯡ ꯑꯁꯤꯗꯤ ꯂꯣꯏꯅꯃꯛ ꯊꯝꯂꯝꯂꯁꯤ꯫ ꯅꯣꯡꯄꯣꯛꯀꯤ ꯂꯩꯕꯅꯤꯅ ꯃꯌꯨꯝꯗꯁꯨ꯫" ꯅꯣꯡꯄꯣꯛ ꯌꯦꯡꯉꯛꯏ꯫ ꯍꯤꯌꯥꯏꯅ ꯐꯤ ꯈꯔ ꯑꯃꯨꯛ ꯌꯣꯝꯁꯤꯜꯂꯒ, "ꯈꯪꯒ꯭ꯔꯥꯎ ꯃꯆꯥꯗꯤ ꯁꯨꯅꯕ ꯂꯩꯔꯝꯃꯣꯏꯅꯦ, ꯑꯩꯗꯤ ꯍꯥꯞꯆꯤꯟꯖꯔꯦ꯫" ꯂꯣꯌꯨꯝꯕꯁꯨ, "ꯎꯝ꯫" ꯑꯍꯨꯝꯗ ꯂꯣꯏꯅ ꯂꯣꯏꯅꯔꯕ ꯃꯇꯨꯡ ꯂꯣꯌꯨꯝꯕꯅ, "ꯍꯤꯌꯥꯏ, ꯆꯠꯂꯣ, ꯆꯣꯡꯊꯔꯣ꯫" ꯍꯤꯌꯥꯏꯅ, "ꯅꯪ ꯍꯥꯟꯅ ꯆꯣꯡꯊꯕ ꯌꯥꯗ꯭ꯔꯣ?" ꯂꯣꯌꯨꯝꯕꯅ, "ꯌꯥꯔꯦ, ꯅꯪ ꯉꯥꯡꯅꯗꯣꯏ ꯁꯔꯨꯛꯅꯦ, ꯆꯣꯡꯊꯖꯈ꯭ꯔꯒꯦ" ꯍꯥꯏꯔꯝꯂꯒ ꯂꯣꯌꯨꯝꯕ ꯊꯣꯡꯅꯥꯎꯗꯨꯗꯒꯤ ꯐꯟ ꯆꯣꯡꯊꯈ꯭ꯔꯦ꯫ ꯅꯣꯡꯄꯣꯛꯁꯨ ꯀꯥꯈꯠꯂꯛꯂꯒ ꯆꯣꯡꯊꯔꯛꯏ꯫ ꯍꯤꯌꯥꯏ ꯃꯊꯟꯇ ꯉꯥꯏꯍꯧꯔꯤ꯫ ꯃꯇꯦꯜꯗꯨ ꯀꯨꯠ ꯀꯨꯠ ꯌꯣꯠꯂꯒ ꯌꯥꯝꯅ ꯀꯤꯅ ꯌꯦꯡꯂꯤ꯫ ꯂꯣꯌꯨꯝꯕꯅ, "ꯁꯠ ꯁꯠ ꯂꯥꯛꯑꯣ, ꯅꯪ ꯅꯠꯇ꯭ꯔꯣ ꯆꯣꯡꯊꯈꯤꯕꯗꯣ ꯅꯍꯥꯟ?" ꯍꯤꯌꯥꯏꯅ, "ꯑꯗꯨꯗꯤ ꯁꯣꯏꯗꯅ ꯈꯣꯡ ꯅꯥꯟꯊꯔꯒ ꯇꯥꯔꯛꯄꯅꯤ꯫" ꯂꯣꯌꯨꯝꯕ ꯁꯥꯎꯅ ꯃꯀꯣꯛꯇ ꯄꯥꯏꯁꯤꯜꯂꯤ꯫ ꯇꯥꯟꯖꯥꯗꯨꯗꯅꯤ ꯃꯈꯣꯏꯒꯤ ꯀꯥꯒꯤ ꯊꯣꯡꯗꯨ ꯁꯤꯡꯖꯪꯅ ꯌꯥꯜꯂꯛꯏ꯫ ꯍꯤꯌꯥꯏ ꯊꯣꯡꯅꯥꯎꯗꯨꯗꯒꯤ ꯆꯣꯡꯊꯕꯁꯨ ꯉꯝꯗ ꯀꯤꯅ ꯀꯤꯅ ꯂꯩꯔꯤ꯫ ꯊꯣꯡꯂꯣꯝꯗꯨꯗ ꯑꯃꯨꯛ ꯌꯦꯡꯅ, ꯑꯗꯨꯕꯨ ꯊꯣꯡꯗꯨꯗꯤ ꯌꯥꯝꯅ ꯆꯥꯎꯅ ꯈꯔ ꯐꯛꯂꯒ ꯂꯩꯔꯝꯂꯤ꯫ ꯑꯍꯣꯕꯗꯨꯗ ꯁꯨꯝ ꯌꯦꯡꯂꯤꯉꯩꯗꯅꯤ ꯃꯃꯤꯠ ꯑꯃ ꯐꯠ ꯅꯣꯟꯊꯗꯨꯅ ꯌꯦꯡꯂꯛꯄ꯫ ꯍꯤꯌꯥꯏ ꯃꯁꯥꯅ ꯋꯥꯈꯜꯗꯣ ꯐꯥꯖꯤꯟꯖꯕ ꯉꯝꯗ ꯂꯣꯡꯅ ꯍꯦꯛꯇꯃꯛ ꯊꯣꯡꯅꯥꯎꯗꯨꯗꯒꯤ ꯇꯥꯔꯛꯏ꯫ "ꯂꯣꯌꯨꯝꯕ!" ꯍꯥꯏꯈꯤꯕꯅꯤ ꯂꯣꯌꯨꯝꯕꯅꯁꯨ꯫ ꯈꯣꯡꯐꯝ ꯆꯥꯅ ꯇꯥꯔꯛꯇ꯭ꯔꯒꯗꯤ ꯁꯣꯛꯄꯒꯤ ꯆꯥꯡꯅ ꯅꯝꯃꯤ꯫ ꯍꯤꯌꯥꯏ ꯅꯥꯄꯤ ꯃꯔꯛ ꯑꯗꯨꯗ ꯄꯨꯝ ꯂꯥꯎꯅ ꯇꯥꯁꯤꯜꯂꯛꯏ꯫ ꯃꯈꯣꯡꯗꯨꯁꯨ ꯀꯟꯅ ꯄꯥꯏꯁꯤꯜꯂꯒ ꯆꯩꯅꯥꯈꯨꯜ ꯑꯗꯨ ꯈꯥꯡꯅ ꯂꯥꯎꯔꯤ꯫ "ꯂꯣꯌꯨꯝꯕ, ꯈꯣꯡꯁꯤ ꯀꯩꯅꯣꯝ ꯇꯧꯈ꯭ꯔꯦ!" ꯂꯣꯌꯨꯝꯕ ꯇꯍꯥꯗ, "ꯑꯩꯅ ꯐꯖꯅ ꯆꯣꯡꯊꯣꯔꯛꯑꯣ ꯍꯥꯏꯔꯒ꯫" ꯍꯤꯌꯥꯏꯅ, "ꯀꯃꯥꯏꯅ ꯆꯣꯡꯊꯣꯔꯛꯑꯣ ꯍꯥꯏꯕꯅꯣ? ꯑꯩꯈꯣꯏꯒꯤ ꯊꯣꯡ ꯐꯀꯥ ꯌꯧꯔꯦ꯫ ꯊꯋꯥꯏꯗꯨꯅ ꯑꯩꯈꯣꯏ ꯎꯈ꯭ꯔꯦ꯫" ꯍꯥꯏꯅꯔꯤꯉꯩꯗꯨꯗꯅꯤ ꯊꯣꯡꯅꯥꯎꯗꯨꯗ ꯀꯅꯥꯒꯨꯝꯕ ꯑꯃ ꯂꯦꯞꯁꯤꯜꯂꯛꯈꯤꯕꯒꯨꯝ ꯃꯃꯤꯠꯇ ꯎꯔꯛꯂꯤ꯫ ꯂꯣꯌꯨꯝꯕ ꯅꯣꯡꯄꯣꯛ ꯃꯀꯣꯛꯇꯨ ꯅꯣꯟꯈꯠꯂꯛꯇꯨꯅ ꯌꯦꯡꯂꯛꯄꯗꯗꯤ ꯎꯔꯤ, ꯃꯈꯨꯠꯇ ꯁꯤꯡꯖꯪ ꯑꯃ ꯄꯥꯏꯗꯨꯅ ꯃꯈꯣꯏꯕꯨ ꯌꯦꯡꯂꯝꯕ꯫ ꯂꯣꯌꯨꯝꯕ ꯍꯤꯌꯥꯏꯕꯨ ꯌꯥꯝ ꯊꯨꯅ ꯍꯧꯒꯠꯂꯤ꯫ "ꯂꯥꯛꯑꯣ, ꯁꯣꯝꯗꯅꯤ!" ꯅꯣꯡꯄꯣꯛꯁꯨ ꯍꯟꯅ ꯍꯟꯅ ꯌꯦꯡꯗꯨꯅ ꯆꯦꯟꯊꯣꯔꯛꯂꯤ꯫ ꯊꯣꯡꯅꯥꯎ ꯃꯄꯥꯗ ꯂꯦꯞꯈꯤꯕ ꯁꯛꯇꯝ ꯑꯗꯨꯗꯤ ꯎꯈꯤꯗ꯭ꯔꯦ꯫ ꯑꯁꯨꯝ ꯆꯦꯜꯂꯛꯄꯅ ꯃꯈꯣꯏ ꯋꯥꯜꯗꯨꯒꯤ ꯃꯅꯥꯛ ꯌꯧꯁꯤꯜꯂꯛꯂꯕꯅꯤ꯫ ꯋꯥꯜꯗꯨ ꯋꯥꯡꯕꯅ ꯃꯤ ꯑꯃꯈꯛꯇꯅ ꯆꯣꯡꯕ ꯀꯥꯕ ꯍꯥꯏꯕꯁꯤ ꯈꯔ ꯋꯥꯅ ꯊꯣꯛꯀꯅꯤ꯫ ꯑꯗꯨꯒꯤ ꯃꯊꯛꯇ ꯍꯤꯌꯥꯏꯗꯅ ꯑꯃꯨꯛꯀ ꯍꯦꯟꯅ ꯋꯥꯕ ꯍꯥꯏꯕꯗꯨ ꯑꯣꯏꯔꯒꯅꯤ꯫ ꯂꯣꯌꯨꯝꯕꯅ, "ꯅꯪ ꯍꯥꯟꯅ ꯏꯟꯈꯠꯂꯛꯂꯒꯦ, ꯂꯥꯛꯑꯣ꯫" ꯍꯤꯌꯥꯏꯅ, "ꯑꯩ ꯈꯣꯡꯁꯤꯒ ꯉꯝꯒꯗꯕ ꯃꯥꯟꯗ꯭ꯔꯦ꯫" "ꯀꯩꯒꯤ ꯉꯝꯃꯣꯏꯗꯧꯔꯤꯕꯅꯣ? ꯁꯦ ꯂꯥꯛꯑꯣ꯫" ꯍꯤꯌꯥꯏꯕꯨ ꯃꯈꯣꯏꯅ ꯏꯟꯈꯠꯂꯒ ꯑꯁꯣꯝꯒꯤ ꯅꯥꯀꯜꯗ ꯆꯣꯡꯍꯟꯈ꯭ꯔꯦ꯫ ꯑꯁꯣꯝꯗꯁꯨ ꯃꯈꯣꯡ ꯑꯗꯨ ꯅꯥꯔꯕꯅ ꯈꯣꯡꯐꯝ ꯆꯥꯗ ꯑꯃꯨꯛ ꯇꯨꯔꯕ ꯃꯥꯜꯂꯤ, ꯂꯥꯎꯔꯛꯏ, "ꯑꯥ!" ꯍꯥꯏꯗꯅ꯫ ꯂꯣꯌꯨꯝꯕ ꯅꯣꯡꯄꯣꯛꯇ ꯑꯃꯨꯛ ꯌꯦꯡꯂꯛꯏ꯫ ꯅꯣꯡꯄꯣꯛꯁꯨ ꯈꯪꯂꯗꯨꯅ ꯋꯥꯜꯗꯨꯗ ꯀꯥꯈꯠꯈ꯭ꯔꯦ꯫ ꯑꯗꯨꯕꯨ ꯃꯃꯤꯠ ꯑꯗꯨ ꯅꯥꯀꯜ ꯑꯃꯔꯣꯝꯗ ꯑꯣꯏꯅ ꯌꯦꯡꯗꯨꯅ ꯂꯩꯈ꯭ꯔꯦ꯫ ꯂꯣꯌꯨꯝꯕꯁꯨ ꯉꯛꯅ ꯃꯥꯅ ꯌꯦꯡꯂꯤꯕ ꯑꯗꯣꯝꯗ ꯌꯦꯡꯉꯛꯂꯤ꯫ ꯎꯔꯔꯦ, ꯃꯈꯣꯏ ꯇꯝꯅ ꯁꯤꯡꯖꯪꯗꯣ ꯊꯥꯡꯒꯠꯂꯗꯨꯅ ꯆꯦꯟꯁꯤꯜꯂꯛꯂꯤꯕ꯫ ꯂꯣꯌꯨꯝꯕ ꯃꯥ ꯁꯣꯟꯈꯠꯈꯤꯕ ꯅꯪꯂꯔꯣꯏ ꯍꯥꯏꯕ ꯈꯪꯂꯤ꯫ ꯌꯥꯝꯅ ꯊꯨꯅ ꯅꯣꯡꯄꯣꯛꯇ ꯋꯥꯐꯝ ꯈꯔ ꯊꯝꯃꯛꯏ꯫ "ꯅꯣꯡꯄꯣꯛ, ꯑꯩꯅ ꯍꯥꯏꯈꯤꯕꯁꯤꯡꯗꯣ ꯂꯥꯜꯂꯕ ꯃꯇꯨꯡ ꯁꯣꯔꯣꯛ ꯇꯥꯒꯅꯤ꯫ ꯁꯣꯔꯣꯛꯇꯨꯗ ꯁꯨꯝ ꯂꯥꯛꯂꯒꯅꯦ, ꯋꯦꯇꯤꯡ ꯁꯦꯗ ꯑꯃ ꯂꯩꯔꯝꯒꯅꯤ꯫ ꯃꯗꯨꯗ ꯅꯈꯣꯏ ꯑꯩꯕꯨ ꯂꯥꯛꯄ ꯉꯥꯏꯔꯝꯃꯨ꯫ ꯑꯗꯨꯕꯨ ꯑꯩ ꯂꯥꯛꯇ꯭ꯔꯗꯤ ꯅꯈꯣꯏ ꯑꯗꯨꯃꯛ ꯅꯪꯒꯤ ꯌꯨꯝꯗ ꯆꯠꯂꯒꯅꯦ ꯊꯕꯛ ꯄꯥꯡꯊꯣꯔꯛꯑꯣꯁꯤ" ꯍꯥꯏꯗꯨꯅ ꯃꯥꯅ ꯄꯥꯏꯈꯤꯕ ꯁꯦꯜ ꯑꯗꯨ ꯂꯪꯈꯠꯂꯛꯏ꯫ ꯅꯣꯡꯄꯣꯛꯁꯨ ꯇꯥꯞ ꯎꯏ꯫ ꯅꯣꯡꯄꯣꯛꯇ ꯅꯣꯛꯐꯦꯠ ꯇꯧꯁꯤꯜꯂꯝꯂꯒ ꯃꯍꯥꯛ ꯅꯥꯀꯜ ꯑꯃꯔꯣꯝꯗ ꯑꯣꯏꯅ ꯀꯟꯅ ꯆꯦꯟꯈ꯭ꯔꯦ꯫ ꯅꯣꯡꯄꯣꯛꯁꯨ ꯉꯥꯏꯍꯥꯛ ꯌꯦꯡꯉꯝꯂꯒ ꯅꯨꯡꯉꯥꯏꯇꯅ ꯅꯥꯀꯜ ꯑꯃꯗꯨꯗ ꯆꯣꯡꯊꯔꯛꯂꯒ ꯍꯤꯌꯥꯏꯕꯨ ꯆꯤꯡꯏ꯫ ꯍꯤꯌꯥꯏ ꯉꯛꯅ, "ꯀꯩꯅꯣ, ꯂꯣꯌꯨꯝꯕꯗꯤ?" ꯅꯣꯡꯄꯣꯛꯅ ꯃꯇꯧ ꯀꯔꯝꯅ ꯍꯥꯏꯒꯗꯧꯔꯤ ꯂꯣꯌꯨꯝꯕ ꯂꯥꯛꯈꯤꯅꯤ ꯍꯥꯏꯕꯗꯣ? ꯏꯌꯥ ꯏꯌꯥ ꯇꯧꯗꯨꯅ ꯂꯩꯔꯤ꯫ ꯍꯤꯌꯥꯏꯅ, "ꯂꯣꯌꯨꯝꯕꯗꯤ ꯍꯥꯏꯕꯅꯤ, ꯑꯩ ꯌꯦꯡꯉꯨꯒꯦ꯫" ꯅꯣꯡꯄꯣꯛꯅ "ꯑꯥ ꯑꯥ" ꯍꯥꯏꯗꯨꯅ ꯍꯤꯌꯥꯏꯕꯕꯨ ꯀꯟꯅ ꯆꯤꯡꯂꯤ꯫ ꯍꯤꯌꯥꯏꯅ, "ꯅꯪ ꯉꯥꯎꯔꯕ꯭ꯔꯣ? ꯂꯣꯌꯨꯝꯕ ꯌꯥꯎꯗꯅ ꯑꯩꯈꯣꯏ ꯀꯃꯥꯏꯅ ꯆꯦꯟꯁꯤ ꯍꯥꯏꯕꯅꯣ?" ꯅꯣꯡꯄꯣꯛ ꯃꯁꯥꯗꯨ ꯇꯧꯐꯝ ꯈꯪꯗꯕꯒꯨꯝ ꯃꯈꯥꯗ ꯀꯣꯏꯌꯦꯡ ꯌꯦꯡꯉꯛꯏ꯫ ꯎꯔꯤ, ꯎꯇꯦꯛ ꯈꯔ ꯇꯥꯔꯤꯕꯗꯣ꯫ ꯃꯗꯨ ꯇꯝꯅ ꯆꯪꯁꯤꯜꯂꯒ ꯅꯣꯡꯄꯣꯛ ꯈꯨꯜꯂꯤ꯫ ꯑꯗꯨꯒ ꯂꯩꯃꯥꯏꯗꯨꯗ ꯈꯣꯠꯇꯨꯅ ꯏꯔꯛꯏ꯫ ꯂꯣꯌꯨꯝꯕꯅ, "ꯑꯁꯤꯗꯒꯤ ꯇꯨꯔꯦꯜꯁꯤ ꯂꯥꯜꯂꯒ ꯁꯣꯔꯣꯛꯇ ꯈꯔ ꯆꯠꯂꯕ ꯃꯇꯨꯡ ꯋꯦꯇꯤꯡ ꯁꯦꯗ ꯑꯃ ꯂꯩ, ꯃꯗꯨꯗ ꯉꯥꯏꯔꯝꯃꯨ" ꯍꯥꯏꯗꯅ ꯍꯥꯏꯔꯛꯏ꯫ ꯃꯗꯨ ꯐꯅ ꯍꯥꯏꯗꯨꯅꯁꯨ ꯍꯤꯌꯥꯏ ꯌꯥꯗꯦ꯫ "ꯉꯥꯏꯈꯣ, ꯑꯩ ꯃꯥꯕꯨ ꯊꯤꯔꯨꯈꯤꯒꯦ꯫" ꯅꯣꯡꯄꯣꯛ ꯏꯔꯛꯏ, "ꯃꯥ ꯁꯣꯝꯗ ꯅꯥꯟꯊꯣꯔꯝꯃꯅꯤꯌꯦ꯫" ꯍꯤꯌꯥꯏꯁꯨ ꯂꯣꯌꯨꯝꯕ ꯀꯔꯤꯁꯨ ꯇꯧꯔꯣꯏ ꯈꯟꯗꯨꯅ ꯃꯈꯣꯏ ꯑꯅꯤ ꯑꯗꯨꯃꯛ ꯇꯨꯔꯦꯜꯗꯨꯗ ꯆꯣꯡꯊꯈ꯭ꯔꯦ꯫ ꯏꯔꯣꯏꯕ ꯂꯣꯏꯅ ꯍꯩꯕꯅ ꯂꯥꯟꯊꯣꯔꯛꯂꯤ꯫ ꯍꯤꯌꯥꯏꯗꯤ ꯃꯈꯣꯡꯗꯨ ꯅꯥꯕ ꯍꯦꯟꯃꯟꯂꯛꯄꯅ ꯑꯁꯣꯝꯒꯤ ꯃꯄꯥꯜꯗꯨꯗ ꯐꯝꯂꯒ, "ꯅꯣꯡꯄꯣꯛ, ꯑꯩ ꯆꯦꯟꯕ ꯉꯝꯒꯗꯕ ꯃꯥꯟꯗ꯭ꯔꯦ꯫" ꯅꯥꯀꯜ ꯑꯃꯔꯣꯝꯗꯅ ꯋꯥꯔꯗꯦꯟꯗꯨꯁꯨ ꯃꯈꯣꯏ ꯆꯦꯟꯈ꯭ꯔꯦ ꯈꯪꯂꯕꯅ ꯋꯥꯜꯗꯨꯗ ꯀꯥꯔꯛꯏ꯫ ꯅꯣꯡꯄꯣꯛ ꯌꯦꯡꯂꯒ ꯍꯤꯌꯥꯏꯗ ꯃꯉꯛ ꯅꯣꯝꯃꯤ꯫ ꯑꯗꯨꯒ ꯃꯈꯨꯠꯇꯨ ꯋꯥꯜ ꯑꯗꯣꯝꯗ ꯊꯤꯜꯂꯤ꯫ ꯍꯤꯌꯥꯏꯅ, "ꯑꯦ, ꯋꯥꯔꯗꯦꯟ ꯂꯥꯛꯏ, ꯑꯩ ꯅꯥꯔꯁꯨ ꯈꯥꯡꯂꯒꯦ" ꯍꯥꯏꯔꯒ ꯑꯅꯤꯗꯣ ꯍꯧꯒꯠꯇꯨꯅ ꯁꯣꯔꯣꯛꯂꯣꯝꯗ ꯆꯦꯟꯈ꯭ꯔꯦ꯫ ꯁꯣꯝꯗꯅ ꯂꯣꯌꯨꯝꯕ ꯈꯔ ꯁꯣꯡꯕ ꯎꯁꯨ ꯃꯆꯥ ꯃꯆꯥ ꯍꯧꯕ ꯃꯐꯝ ꯑꯗꯨꯗ ꯃꯁꯥꯗꯨ ꯂꯨꯝꯗꯨꯅ ꯂꯣꯠꯇꯨꯅ ꯂꯩꯔꯕꯅꯤ꯫ ꯃꯁꯥꯗ ꯆꯃꯝꯅꯕ ꯑꯃꯁꯨ ꯄꯣꯛꯂꯤ꯫ ꯃꯍꯥꯛ ꯊꯣꯛꯄ ꯉꯝꯒꯗꯧꯔꯤꯕ꯭ꯔꯥ, ꯅꯠꯇ꯭ꯔꯒꯅ ꯃꯐꯝ ꯑꯁꯤꯗ ꯑꯗꯨꯃꯛ ꯊꯋꯥꯏ ꯃꯥꯡꯂꯒꯗ꯭ꯔꯥ ꯍꯥꯏꯗꯨꯅ꯫ ꯃꯃꯤꯠꯇ ꯂꯥꯏꯔꯤꯛꯄꯨ ꯀꯗꯣꯝꯗꯒꯤ ꯄꯥꯏꯁꯤꯜꯂꯛꯄꯅꯣ ꯈꯪꯗꯦ ꯎꯔꯛꯏ꯫ ꯅꯣꯛꯃꯤ ꯅꯣꯛꯃꯤ ꯇꯧꯗꯨꯅ ꯃꯤꯠꯃꯥꯡꯗ ꯂꯦꯞꯂꯔꯕꯒꯨꯝ꯫ ꯂꯣꯌꯨꯝꯕ ꯇꯞꯅ ꯅꯣꯛꯇꯨꯅ ꯁꯣꯜꯂꯤ, "ꯂꯥꯏꯔꯤꯛ, ꯑꯩꯁꯨ ꯅꯪꯕꯨ ꯅꯨꯡꯁꯤ꯫ ꯑꯩ ꯂꯥꯛꯄ ꯅꯪ ꯉꯥꯏꯔꯝꯈꯣꯀꯣ꯫ ꯋꯥꯔꯁꯨ ꯋꯥꯅ ꯅꯪ ꯑꯩ ꯉꯥꯏꯔꯝꯃꯨ꯫ ꯑꯩꯅ ꯅꯪ ꯅꯨꯡꯁꯤ ꯍꯥꯏꯕ ꯅꯪꯁꯨ ꯇꯥꯈꯣ꯫" ꯂꯥꯏꯔꯤꯛꯅ ꯊꯧꯅꯥ ꯑꯃ ꯍꯥꯞꯄꯒꯨꯝ ꯃꯁꯥꯗꯨ ꯀꯔꯣꯝ ꯆꯠꯁꯤꯒꯦ ꯈꯟꯕ ꯍꯧꯈ꯭ꯔꯦ꯫ ꯂꯣꯌꯨꯝꯕꯒꯤ ꯃꯅꯥꯀꯣꯡꯗ ꯈꯣꯟꯖꯦꯜ ꯑꯃ ꯇꯥꯕ ꯐꯪꯂꯛꯏ꯫ ꯈꯣꯟꯖꯦꯜ ꯑꯗꯨ ꯎꯒꯨꯝꯕ ꯑꯃ ꯌꯥꯟꯕ ꯀꯛꯄꯒꯤ ꯈꯣꯟꯖꯦꯜꯅꯤ꯫ ꯀꯨꯏꯍꯧꯗꯦ, ꯃꯅꯥꯛꯇꯒꯤ ꯎꯖꯥꯎ ꯑꯃ ꯇꯦꯛꯂꯒ ꯃꯤꯠꯃꯥꯡꯗꯨꯗ ꯕꯨꯝ ꯂꯥꯎꯅ ꯇꯨꯈꯤꯕ꯫ ꯎꯗꯨꯅ ꯇꯨꯈꯤꯕꯗꯨꯗ ꯃꯅꯤꯡꯗ ꯂꯦꯞꯂꯝꯕ ꯁꯛꯇꯝ ꯑꯗꯨ ꯎꯕ ꯐꯪꯂꯛꯂꯤ꯫ ꯂꯣꯌꯨꯝꯕ ꯐꯨꯛ ꯍꯧꯒꯠꯈ꯭ꯔꯦ꯫ ꯁꯛꯇꯝꯗꯨꯁꯨ ꯀꯨꯏꯍꯧꯗꯦ, ꯂꯣꯌꯨꯝꯕꯕꯨ ꯍꯥꯠꯂꯒꯦ ꯆꯥꯔꯒꯦ ꯃꯇꯥꯒꯨꯝ ꯄꯥꯏꯁꯤꯜꯂꯛꯄ꯫ ꯂꯣꯌꯨꯝꯕꯁꯨ ꯅꯥꯟꯊꯣꯛꯅꯕ ꯀꯟꯅ ꯆꯦꯜꯂꯛꯏ꯫ ꯁꯛꯇꯝꯗꯨꯒꯤ ꯍꯧꯅꯕꯤ ꯁꯤꯡꯖꯪꯗꯨ ꯊꯥꯡꯒꯠꯇꯨꯅ ꯂꯣꯌꯨꯝꯕ ꯇꯝꯅ ꯂꯪꯈ꯭ꯔꯦ꯫ ꯂꯣꯌꯨꯝꯕꯒꯤ ꯃꯁꯥꯃꯛꯇꯗꯤ ꯄꯥꯟꯗ꯭ꯔꯦ, ꯑꯗꯨꯕꯨ ꯃꯈꯣꯡꯗꯨꯗ ꯑꯣꯏꯅ ꯈꯔ ꯌꯥꯟꯈ꯭ꯔꯦ꯫ ꯆꯦꯜꯂꯝꯕꯗꯨ ꯂꯩꯃꯥꯏꯗꯨꯗ ꯎꯞꯁꯤꯜꯂꯒ ꯇꯨꯏ꯫ ꯁꯛꯇꯝ ꯑꯗꯨꯁꯨ ꯌꯥꯝꯅ ꯊꯨꯅ ꯄꯥꯏꯁꯤꯜꯂꯛꯂꯒ ꯂꯣꯌꯨꯝꯕꯕꯨ ꯒꯤꯠ ꯅꯝꯈ꯭ꯔꯦ꯫ ꯂꯣꯌꯨꯝꯕ ꯃꯤꯠꯂꯨ ꯑꯅꯤꯗꯨ ꯄꯤꯔꯥꯡ ꯊꯥꯡꯂꯛꯄꯒ ꯂꯣꯏꯅꯅ ꯄꯤꯔꯥꯡꯗꯨ ꯃꯤꯠꯂꯨꯒꯤ ꯄꯟꯈꯩ ꯂꯥꯟꯅ ꯅꯥꯟꯊꯈ꯭ꯔꯦ꯫ "ꯏꯇꯥꯎ, ꯂꯥꯏꯔꯤꯛ!" ꯁꯣꯝꯗꯁꯨ ꯂꯥꯏꯔꯤꯛ ꯇꯨꯝꯕ ꯌꯥꯗ꯭ꯔꯤ꯫ ꯋꯥꯈꯜꯗ ꯈꯣꯟꯖꯦꯜꯗꯤ ꯊꯣꯛꯇ, "ꯂꯣꯌꯨꯝꯕꯕꯨ ꯆꯠꯈ꯭ꯔꯕ ꯖꯥꯠꯂꯥ? ꯑꯁꯣꯏ ꯑꯉꯥꯝ ꯌꯥꯎꯗꯕ ꯖꯥꯠꯂꯥ? ꯅꯪ ꯍꯜꯂꯛꯈꯣꯀꯣ, ꯑꯩ ꯉꯥꯏꯔꯝꯈꯤꯒꯦ ꯅꯪꯕꯨ ꯂꯥꯛꯄ ꯈꯧꯔꯥꯡꯅ꯫" ꯅꯥꯀꯜ ꯑꯃꯔꯣꯝꯗꯅ ꯃꯔꯨꯞ ꯑꯅꯤꯗꯨꯁꯨ ꯇꯞꯅ ꯇꯞꯅ ꯁꯣꯔꯣꯛꯇꯨꯗ ꯁꯨꯝ ꯂꯥꯛꯏ꯫ ꯍꯤꯌꯥꯏꯅ, "ꯑꯁꯤꯒꯤ ꯋꯦꯇꯤꯡ ꯁꯦꯗ ꯑꯁꯤꯔꯥ?" ꯅꯣꯡꯄꯣꯛ ꯃꯉꯛꯇ ꯅꯣꯝꯃꯤ꯫ ꯍꯤꯌꯥꯏ ꯃꯄꯤꯗꯨ ꯇꯞꯅ ꯇꯩꯊꯣꯛꯂꯒ, "ꯏꯔꯥꯡ ꯑꯁꯤꯅ ꯀꯔꯤꯒꯤꯅꯣ ꯂꯦꯞꯇꯅ ꯑꯗꯨꯃꯛ ꯆꯦꯟꯊꯔꯤꯁꯤꯅ? ꯂꯣꯌꯨꯝꯕ, ꯂꯥꯛꯎ, ꯅꯪ ꯌꯥꯎꯗꯅ ꯊꯕꯛ ꯄꯥꯡꯊꯣꯛꯄ ꯑꯩꯈꯣꯏ ꯉꯝꯂꯣꯏ꯫" ꯅꯣꯡꯄꯣꯛꯁꯨ ꯃꯄꯤꯗꯨ ꯇꯩꯊꯣꯛꯏ꯫ ꯉꯥꯏꯖꯩ ꯌꯥꯝꯅ ꯀꯨꯏꯅ ꯋꯦꯇꯤꯡ ꯁꯦꯠꯇꯨꯗ, ꯑꯗꯨꯕꯨ ꯂꯣꯌꯨꯝꯕꯗꯤ ꯂꯥꯛꯈꯤꯗ꯭ꯔꯦ꯫ ꯅꯣꯡꯄꯣꯛ ꯀꯞꯂꯤ, ꯍꯤꯌꯥꯏꯁꯨꯅꯤ꯫ ꯋꯥ ꯉꯥꯡꯕ ꯉꯝꯖꯔꯝꯂꯕꯗꯤ ꯄꯦꯟꯗꯅ ꯁꯣꯟꯖꯔꯝꯕꯁꯨ ꯌꯥꯕꯅꯤ꯫ ꯃꯇꯥꯎꯒꯤꯗꯃꯛ ꯀꯔꯤꯁꯨ ꯇꯧꯕ ꯉꯝꯗ꯭ꯔꯤ꯫ ꯃꯈꯨꯠꯇꯨꯅ ꯆꯦꯠꯅ ꯄꯥꯏꯔꯤꯕ ꯁꯦꯜ ꯌꯣꯝꯁꯤꯜꯂꯕ ꯐꯤꯗꯨ ꯆꯩꯅꯥ ꯈꯥꯡꯕꯗ ꯍꯦꯟꯅ ꯆꯦꯠꯅ ꯄꯥꯏꯁꯤꯟꯈ꯭ꯔꯦ꯫ ꯃꯌꯥꯗꯨꯁꯨ ꯀ꯭ꯔꯛ ꯀ꯭ꯔꯛ ꯆꯤꯛꯏ꯫ ꯅꯣꯡꯃꯁꯨ ꯇꯞꯅ ꯉꯥꯟꯊꯣꯛꯈ꯭ꯔꯦ꯫ ꯂꯣꯌꯨꯝꯕꯒꯤ ꯃꯄꯥꯎ ꯀꯅꯥ ꯑꯃꯅꯁꯨ ꯇꯥꯕ ꯐꯪꯈꯤꯗ꯭ꯔꯦ꯫ ꯍꯤꯡꯂꯤꯕ꯭ꯔꯥ ꯁꯤꯈ꯭ꯔꯕ꯭ꯔꯥ ꯍꯥꯏꯕꯁꯨ ꯀꯅꯥ ꯑꯃꯅ ꯈꯪꯈꯤꯗ꯭ꯔꯦ꯫ ꯑꯌꯨꯛ ꯑꯗꯨ ꯑꯣꯏꯔꯛꯂꯕꯅ ꯒꯥꯔꯤꯁꯨ ꯆꯦꯟꯅꯕ ꯍꯧꯔꯦ꯫ ꯃꯈꯣꯏꯅ ꯂꯩꯔꯤꯕ ꯋꯥꯏꯇꯤꯡ ꯁꯦꯠꯇꯨꯒꯤ ꯃꯃꯥꯡꯗ ꯑꯣꯇꯣ ꯑꯃ ꯊꯧꯔꯛꯄꯗꯨꯗ ꯅꯣꯡꯄꯣꯛ ꯆꯪꯁꯤꯜꯂꯒ ꯈꯥꯝꯃꯤ꯫ ꯑꯣꯇꯣꯗꯨꯁꯨ ꯈꯥꯝꯂꯛꯏ꯫ ꯅꯣꯡꯄꯣꯛ ꯍꯤꯌꯥꯏꯗ ꯇꯞꯅ ꯌꯦꯡꯉꯛꯏ꯫ ꯍꯤꯌꯥꯏ ꯐꯨꯛ ꯍꯧꯒꯠꯂꯛꯂꯒ ꯑꯣꯇꯣꯗꯨꯗ ꯒꯝ ꯒꯝ ꯀꯥꯈ꯭ꯔꯦ꯫ ꯑꯣꯇꯣ ꯗ꯭ꯔꯥꯏꯚꯔ ꯑꯗꯨꯅ, "ꯏꯕꯨꯡꯉꯣ, ꯀꯗꯥꯏꯗ ꯆꯠꯁꯤꯒꯦ?" ꯍꯤꯌꯥꯏ ꯌꯦꯡꯉꯛꯏ꯫ ꯅꯣꯡꯄꯣꯛꯅ ꯃꯥꯒꯤ ꯑꯥꯏ ꯀꯥꯔꯗꯇꯨ ꯎꯠꯂꯛꯏ꯫ ꯍꯤꯌꯥꯏꯅ ꯌꯦꯡꯂꯒ, "ꯏꯁꯤꯡ ꯆꯥꯏꯕꯤ ꯈꯨꯜꯗ ꯊꯥꯗꯕꯤꯔꯝꯃꯣ꯫" ꯑꯣꯇꯣ ꯗ꯭ꯔꯥꯏꯚꯔ ꯑꯗꯨꯁꯨ, "ꯂꯥꯞꯇꯤ ꯂꯥꯞꯄꯤꯅꯦ, ꯏꯆꯥꯍꯣꯏꯅ ꯆꯠꯀꯗꯧꯔꯤꯕꯁꯦ꯫" ꯑꯁꯨꯝ ꯂꯥꯛꯄꯅ ꯌꯧꯔꯛꯂꯦ ꯏꯁꯤꯡ ꯆꯥꯏꯕꯤ ꯈꯨꯜꯗꯨ꯫ ꯈꯨꯟꯖꯤꯟꯗꯨꯗ ꯑꯣꯇꯣꯗꯨ ꯈꯥꯝꯂꯤ꯫ ꯂꯝꯗꯨꯒ ꯆꯥꯟꯅꯕ ꯁꯦꯟꯐꯝ ꯄꯤꯔꯝꯗꯨꯅ ꯃꯈꯣꯏꯁꯨ ꯇꯞꯅ ꯂꯥꯛꯄ ꯍꯧꯔꯦ꯫ ꯅꯣꯡꯄꯣꯛ ꯃꯈꯨꯠꯇꯨ ꯊꯤꯜꯂꯒ ꯏꯪꯒꯤꯠ ꯇꯧꯔꯤ꯫ ꯃꯥꯗꯤ ꯀꯌꯥ ꯈꯪꯕ ꯑꯣꯏꯗꯦ ꯏꯪꯒꯤꯠꯇꯨ꯫ ꯍꯤꯌꯥꯏꯅ, "ꯒ꯭ꯌꯥꯟ ꯇꯥꯗꯦ꯫" ꯅꯣꯡꯄꯣꯛ ꯃꯈꯥꯗ ꯄꯥꯛꯊꯔꯒ ꯏꯈ꯭ꯔꯦ꯫ ꯈꯨꯜ ꯑꯁꯤꯃ ꯄꯨꯔꯥ ꯂꯥꯟꯒꯗꯧꯔꯤꯕꯅꯤ꯫ ꯅꯨꯡꯊꯤꯜ ꯄꯨꯋꯣꯞꯇ ꯌꯧꯕ ꯌꯥꯔꯦ꯫ ꯑꯗꯣ ꯂꯥꯞꯅ ꯎꯔꯤꯕ ꯆꯤꯡꯁꯤꯒꯤ ꯃꯈꯣꯡꯗ ꯂꯩꯔꯤ꯫ ꯍꯣꯔꯦꯟ ꯀꯔꯤꯒꯨꯝꯕ ꯈꯔꯗꯤ ꯇꯧꯔꯛꯀꯅꯤ꯫ ꯅꯪ ꯀꯤꯕ ꯌꯥꯗꯦ꯫ ꯍꯤꯌꯥꯏꯅ, "ꯂꯥꯞꯇꯤ ꯂꯥꯞꯄꯤꯅꯤ꯫ ꯁꯤꯗꯒꯤ ꯍꯦꯟꯅ ꯀꯤꯕ ꯊꯃꯣꯏ ꯆꯥꯛꯄ ꯊꯧꯗꯣꯛ ꯑꯃꯃꯨꯛ ꯊꯣꯛꯂꯛꯈꯤꯗ꯭ꯔꯅꯦ? ꯀꯥꯏꯅꯔꯣꯏꯁꯤ ꯍꯥꯏꯔꯝꯕ ꯉꯁꯤꯗꯤ ꯀꯥꯏꯅꯔꯦ꯫" ꯅꯣꯡꯄꯣꯛꯁꯨ ꯑꯃꯨꯛ ꯅꯨꯡꯉꯥꯏꯔꯛꯇ꯭ꯔꯦ꯫ ꯆꯠꯂꯁꯤ ꯍꯥꯏꯗꯨꯅ ꯏꯪꯒꯤꯠ ꯇꯧꯔꯛꯏ꯫ ꯍꯤꯌꯥꯏ ꯇꯞꯅ, "ꯅꯈꯣꯏꯒꯤ ꯈꯨꯜꯒꯤ ꯋꯥꯔꯤ ꯂꯤꯗꯨꯅ ꯆꯠꯄ ꯌꯥꯕꯅꯤ, ꯑꯗꯨꯕꯨ ꯅꯪꯅ ꯀꯩꯒꯤꯅꯣ ꯋꯥ ꯉꯥꯡꯕ ꯉꯝꯗ꯭ꯔꯤꯕꯅꯣ?" ꯂꯤꯅꯤꯡꯉꯤ ꯋꯥꯔꯤ ꯀꯌꯥ, ꯍꯥꯏꯅꯤꯡꯉꯤ ꯃꯈꯣꯏꯒꯤ ꯃꯔꯝꯗ, ꯑꯗꯨꯕꯨ ꯀꯔꯤ ꯎꯄꯥꯏ ꯂꯩ, ꯍꯥꯏꯕ ꯉꯥꯡꯕ ꯉꯝꯗꯕꯅ꯫ ꯑꯅꯤꯗꯨ ꯁꯨꯝ ꯂꯥꯛꯄꯅ ꯈꯨꯜꯌꯥꯏ ꯆꯦꯜꯂꯛꯂꯤ꯫ ꯄꯨꯡꯗꯨꯁꯨ 10 ꯍꯦꯟꯖꯟꯈ꯭ꯔꯦ꯫ ꯍꯤꯌꯥꯏꯅ, "ꯆꯥꯛ ꯂꯥꯝꯃꯤꯗ, ꯀꯔꯤꯒꯨꯝꯕ ꯈꯔ ꯆꯥꯈꯤꯁꯤ꯫" ꯅꯣꯡꯄꯣꯛꯅ ꯍꯣꯇꯦꯜ ꯑꯃꯗ ꯄꯨꯁꯤꯜꯂꯛꯂꯒ ꯃꯈꯣꯏ ꯑꯅꯤ ꯇꯟ ꯆꯥꯔꯤ꯫ ꯍꯣꯇꯦꯜ ꯐꯝꯕꯤ ꯑꯗꯨꯅ, "ꯕꯦꯝꯃ, ꯇꯟꯁꯦ ꯅꯕꯨꯡ ꯑꯅꯤꯁꯤꯗ ꯄꯤꯔꯨ ꯂꯥꯎ꯫" ꯏꯔꯤꯛꯁꯨ ꯊꯣꯔꯛꯂꯒ ꯇꯟꯗꯨ ꯃꯈꯣꯏꯗ ꯄꯤꯔꯛꯏ꯫ ꯍꯤꯌꯥꯏ ꯍꯣꯏꯁꯨ ꯆꯥꯔꯤ꯫ ꯏꯔꯤꯛ ꯀ꯭ꯂꯥꯁ 9 ꯑꯗꯨꯋꯥꯏꯃꯨꯛ ꯀꯥꯔꯝꯂꯒꯅꯤ꯫ "ꯗꯗꯥ ꯍꯣꯏꯁꯦ ꯀꯥꯏ ꯆꯠꯇꯣꯏꯅꯣ?" ꯍꯤꯌꯥꯏꯅ, "ꯑꯁꯤꯒꯤ ꯆꯤꯡꯈꯣꯡꯁꯤꯗ꯫" "ꯑꯦ, ꯀꯩꯒꯤ? ꯁꯤꯒꯤ ꯆꯤꯡꯈꯣꯡꯁꯤꯗꯤ ꯕꯨꯠ ꯁꯥꯟꯅꯕꯤ ꯑꯃꯅ ꯕꯨꯠ ꯌꯥꯝꯅ ꯀꯥꯎꯊꯣꯛꯏ ꯍꯥꯏ꯫ ꯊꯣꯡ ꯅꯝꯕꯣꯟꯕꯤ ꯑꯃ ꯂꯩꯔꯝꯒꯅꯤꯌꯦ꯫ ꯑꯗꯨꯕꯨ ꯂꯥꯟꯈ꯭ꯔꯕꯗꯤꯅꯦ, ꯊꯋꯥꯏ ꯃꯤꯔꯦꯜ ꯌꯥꯝꯅ ꯀꯣꯏꯄꯥꯏ ꯄꯥꯏ ꯍꯥꯏꯕꯅꯤ꯫" "ꯄꯥꯏꯅꯤꯡ ꯄꯥꯏꯖꯁꯅꯨꯗ, ꯀꯤꯕ ꯐꯥꯎꯗ꯭ꯔꯦ꯫" ꯅꯣꯡꯄꯣꯛ ꯋꯥꯍꯩ ꯑꯗꯨ ꯃꯃꯥꯗꯅꯤ ꯍꯥꯏꯕ ꯈꯪꯏ꯫ ꯃꯈꯥ ꯇꯥꯔꯛꯄꯕꯨ ꯄꯥꯝꯗꯦ꯫ ꯅꯣꯡꯄꯣꯛꯅ ꯍꯤꯌꯥꯏꯗ ꯈꯨꯖꯤꯟꯅ ꯁꯤꯛꯂꯛꯏ, ꯇꯨꯃꯤꯟꯅ ꯂꯩꯌꯨ ꯍꯥꯏꯕꯒꯨꯝ꯫ ꯍꯤꯌꯥꯏꯁꯨ ꯃꯁꯥꯒ ꯆꯣꯛꯊꯔꯕꯗꯨꯅ ꯋꯥ ꯀꯌꯥ ꯉꯥꯡꯅꯤꯡꯕꯁꯨ ꯐꯥꯎꯔꯨꯗ꯭ꯔꯦ꯫ ꯏꯔꯤꯛꯁꯨ ꯍꯧꯒꯠꯂꯒ ꯆꯪꯈ꯭ꯔꯦ꯫ ꯑꯗꯨꯒ ꯃꯈꯨꯠꯇ ꯀꯔꯤꯒꯨꯝꯕ ꯑꯃ ꯄꯥꯏꯗꯨꯅ ꯊꯣꯔꯛꯂꯒ ꯃꯈꯣꯏꯒꯤ ꯃꯅꯥꯛꯇ ꯐꯝꯊꯔꯛꯏ꯫ "ꯗꯗꯥ, ꯗꯗꯥ ꯍꯣꯏꯅ ꯆꯠꯄꯗꯅꯦ, ꯁꯣꯛꯇꯅꯕ, ꯀꯤꯕꯨ ꯀꯤꯔꯛꯂꯕ, ꯁꯤꯒꯤ ꯆꯦꯡ ꯃꯔꯨ ꯑꯇꯣꯏꯕꯁꯤ ꯆꯥꯌꯨꯀꯣ꯫" ꯍꯤꯌꯥꯏ ꯏꯔꯤꯛꯇ ꯌꯦꯡꯉꯛꯏ꯫ ꯏꯔꯤꯛꯁꯨ ꯅꯣꯛꯐꯦꯠ ꯇꯧꯅ ꯌꯦꯡꯗꯨꯅ ꯂꯩꯔꯝꯃꯤ꯫ ꯍꯤꯌꯥꯏ ꯄꯤꯔꯛꯂꯤꯕ ꯄꯣꯠꯁꯛ ꯑꯗꯨ ꯏꯔꯤꯛꯀꯤ ꯃꯈꯨꯠꯇꯒꯤ ꯇꯞꯅ ꯂꯧꯔꯒ ꯃꯈꯣꯏ ꯆꯠꯂꯒꯦ ꯍꯥꯏꯔꯝꯗꯨꯅ ꯃꯈꯥ ꯇꯥꯅ ꯂꯥꯛꯄ ꯍꯧꯈ꯭ꯔꯦ꯫ ꯁꯣꯝꯗꯅ ꯀꯝꯗꯧꯔꯤ? ꯄ꯭ꯔꯤꯟꯁꯤꯄꯥꯜꯗꯨ ꯒ꯭ꯌꯥꯟ ꯂꯥꯛꯄꯗ ꯃꯈꯨꯠ ꯃꯈꯣꯡ ꯄꯨꯝꯅꯃꯛ ꯄꯨꯜꯂꯗꯨꯅ ꯂꯩꯔꯝꯂꯦ꯫ ꯊꯣꯡꯗꯨꯁꯨ ꯃꯇꯥꯡ ꯆꯥꯅ ꯍꯥꯡꯗꯨꯅ ꯅꯣꯡꯗ꯭ꯔꯦꯟ ꯆꯪꯉꯛꯏ꯫ ꯅꯣꯡꯗ꯭ꯔꯦꯟ ꯆꯪꯁꯤꯜꯂꯛꯂꯗꯨꯅ ꯄ꯭ꯔꯤꯟꯁꯤꯄꯥꯜ ꯑꯗꯨꯒꯤ ꯃꯆꯤꯜꯗ ꯄꯨꯜꯂꯤꯕ ꯐꯤꯗꯨ ꯂꯧꯊꯣꯛꯂꯛꯏ꯫ ꯄ꯭ꯔꯤꯟꯁꯤꯄꯥꯜꯗꯨ ꯁꯥꯎꯅ, "ꯍꯨꯏ! ꯅꯪꯕꯨ ꯌꯣꯛꯄꯤꯕ ꯃꯄꯨ ꯆꯤꯛꯄ! ꯑꯩꯕꯨ ꯄꯨꯜꯂꯒ ꯅꯪ ꯀꯌꯥꯝ ꯀꯨꯏꯅ ꯊꯝꯕ ꯉꯝꯒꯗꯧꯔꯤꯕ?" ꯅꯣꯡꯗ꯭ꯔꯦꯟ ꯊꯋꯥ ꯏꯁꯥ ꯁꯥꯗ ꯄ꯭ꯔꯤꯟꯁꯤꯄꯥꯜꯒꯤ ꯐꯣꯟꯗꯨ ꯄꯨꯊꯣꯔꯛꯏ꯫ ꯑꯗꯨꯒ ꯍꯥꯏꯔꯛꯏ, "ꯅꯪꯒꯤ ꯅꯨꯄꯤꯗ ꯀꯣꯜ ꯇꯧꯈꯤ꯫ ꯑꯗꯨꯒ ꯅꯪ ꯊꯕꯛ ꯑꯃꯒꯤ ꯎꯈ꯭ꯔꯨꯜꯗ ꯆꯠꯂꯤ ꯍꯥꯏꯗꯅ ꯍꯥꯏꯌꯨ꯫ ꯅꯨꯃꯤꯠ 5ꯅꯤꯃꯨꯛ ꯂꯩꯔꯛꯀꯅꯤꯗꯅ ꯍꯥꯏꯌꯨ꯫" ꯄ꯭ꯔꯤꯟꯁꯤꯄꯥꯜꯗꯨ ꯋꯥꯈꯜ ꯈꯟꯕ ꯍꯧꯈ꯭ꯔꯦ꯫ ꯀꯣꯜ ꯇꯧꯔꯕ ꯃꯇꯨꯡ ꯃꯥꯅ ꯂꯥꯎꯗꯨꯅ ꯃꯥꯒꯤ ꯅꯨꯄꯤꯗ ꯄꯨꯂꯤꯁ ꯊꯥꯔꯛꯎ ꯍꯥꯏꯒꯦ ꯍꯥꯏꯗꯨꯅ ꯆꯞ ꯌꯨꯡꯅ ꯈꯟꯗꯨꯅ ꯂꯩꯈ꯭ꯔꯦ꯫ ꯑꯗꯨꯕꯨ ꯈꯜꯂꯝꯕ ꯁꯥꯒꯠꯂꯝꯕ ꯐꯨꯔꯥ ꯅꯣꯡꯗ꯭ꯔꯦꯟꯅ ꯍꯥꯏꯔꯛꯄ ꯋꯥꯐꯝ ꯑꯗꯨꯗꯒꯤ ꯒꯗ꯭ꯔꯪ ꯒꯗ꯭ꯔꯪ ꯅꯤꯡꯈꯥꯏꯈ꯭ꯔꯦ꯫ "ꯅꯪꯅ ꯑꯣꯏꯗ ꯄꯥꯗ ꯇꯧꯗꯨꯅꯅꯦ ꯑꯩꯕꯨ ꯐꯥꯟꯈꯤꯕ ꯌꯥꯏ, ꯑꯗꯨꯕꯨ ꯑꯩꯅ ꯁꯥꯟꯅꯔꯤꯕ ꯐꯠꯇꯕ ꯊꯋꯥꯏꯁꯤꯅ ꯅꯪꯒꯤ ꯅꯆꯥ, ꯅꯪꯒꯤ ꯅꯨꯄꯤꯗꯤ ꯍꯤꯡꯈꯤꯒꯗ꯭ꯔꯥ? ꯃꯐꯝꯁꯤꯗ ꯂꯩꯈꯤꯗ꯭ꯔꯕ ꯃꯍꯩꯔꯣꯏꯁꯤꯡꯒꯨꯝ ꯅꯆꯥꯁꯨ ꯏꯈꯦꯡꯂꯛꯇ ꯇꯥꯒꯅꯤ꯫ ꯀꯔꯝꯕ ꯃꯄꯥ ꯑꯃꯅ ꯃꯆꯥꯕꯨ ꯑꯋꯥꯕ ꯇꯥꯕ ꯃꯇꯝꯗ ꯑꯗꯨꯃꯛ ꯌꯦꯡꯗꯨꯅ ꯂꯩꯕ ꯉꯝꯒꯅꯤ?" ꯅꯣꯡꯗ꯭ꯔꯦꯟ ꯐꯣꯟꯗꯨ ꯀꯣꯜ ꯇꯧꯗꯨꯅ ꯊꯥꯡꯁꯤꯜꯂꯛꯏ꯫ "ꯅꯪꯒꯤ ꯑꯄꯥꯝꯕꯅꯤ꯫" ꯐꯣꯟꯗꯨꯗꯒꯤ ꯃꯥꯒꯤ ꯅꯨꯄꯤꯅ ꯀꯧꯔꯛꯏ, "ꯇꯥꯗ, ꯀꯥꯏ ꯂꯩꯔꯤꯒꯦ?" ꯄ꯭ꯔꯤꯟꯁꯤꯄꯥꯜꯗꯨ ꯅꯣꯡꯗ꯭ꯔꯦꯟꯒꯤ ꯃꯃꯤꯠ ꯑꯅꯤ ꯑꯗꯨꯗ ꯃꯨꯟꯅ ꯌꯦꯡꯉꯛꯏ꯫ ꯂꯥꯎꯔꯒꯦ ꯍꯥꯏꯗꯨꯅ ꯈꯟꯈ꯭ꯔꯦ꯫ ꯑꯗꯨꯕꯨ ꯃꯥꯒꯤ ꯅꯨꯄꯤꯅ, "ꯑꯉꯥꯡꯁꯦ ꯌꯥꯝ ꯀꯟꯅ ꯅꯥꯔꯦ, ꯗꯣꯛꯇꯔꯅ ꯌꯦꯡꯕ ꯉꯝꯗ꯭ꯔꯦ꯫ ꯉꯁꯤꯁꯦ ꯑꯃꯥꯏꯕ ꯑꯃꯒꯤ ꯃꯅꯥꯛꯇ ꯄꯨꯔꯨꯏ꯫ ꯆꯪꯍꯩꯗꯕ ꯃꯐꯝꯗ ꯆꯪꯂꯨꯕꯅꯅꯤ, ꯂꯥꯏꯅ ꯌꯦꯠꯇꯨꯅ ꯂꯩꯔꯦꯅ ꯈꯥꯏꯗꯣꯛꯈꯤꯗ ꯉꯥꯏꯔꯤꯌꯦ꯫ ꯂꯥꯛꯄꯤꯈꯤꯔꯣꯏꯗ꯭ꯔꯣ?" ꯄ꯭ꯔꯤꯟꯁꯤꯄꯥꯜ ꯋꯥꯈꯜꯗꯁꯨ ꯅꯣꯡꯗ꯭ꯔꯦꯟꯅ ꯑꯇꯝꯅꯅ ꯇꯧꯈ꯭ꯔꯕꯗꯤ ꯃꯆꯥꯕꯨ ꯑꯋꯥꯕ ꯀꯌꯥ ꯇꯥꯕ ꯇꯥꯔꯦ ꯈꯟꯗꯨꯅ ꯇꯞꯅ ꯍꯥꯏꯔꯛꯏ, "ꯑꯩ ꯂꯥꯛꯄ ꯐꯔꯛ ꯇꯥꯔꯦ꯫ ꯑꯔꯨꯕ ꯊꯕꯛ ꯑꯃꯒꯤ ꯅꯨꯃꯤꯠ 5-6ꯅꯤ ꯑꯩ ꯎꯈ꯭ꯔꯨꯜꯗ ꯆꯠꯂꯤ꯫ ꯐꯣꯟꯁꯨ ꯁ꯭ꯋꯤꯆ ꯑꯣꯐ ꯊꯝꯂꯅꯤ꯫ ꯑꯉꯥꯡꯗꯣ ꯐꯖꯅ ꯁꯦꯟꯅꯧ꯫ ꯑꯁꯣꯏ ꯑꯉꯥꯝ ꯌꯥꯎꯍꯟꯕ ꯌꯥꯗꯦ꯫" ꯅꯣꯡꯗ꯭ꯔꯦꯟ ꯐꯣꯟꯗꯨ ꯐꯠ ꯀꯛꯈ꯭ꯔꯦ꯫ "ꯁꯤꯡꯗꯤ ꯁꯤꯡꯂꯤꯕ ꯖꯥꯠꯅꯤꯅꯦ꯫ ꯅꯪꯕꯨ ꯍꯥꯠꯄꯗꯤ ꯌꯥꯏ, ꯑꯗꯨꯕꯨ ꯅꯪ ꯍꯥꯠꯂꯒ ꯑꯩꯒꯤ ꯀꯥꯟꯅꯕ ꯀꯔꯤꯁꯨ ꯂꯩꯇꯦ꯫ ꯌꯦꯡꯈꯣ ꯅꯃꯤꯠꯇꯨ ꯊꯤꯠꯅ꯫ ꯌꯦꯡꯈꯣ, ꯅꯪꯒꯤ ꯁ꯭ꯀꯨꯜꯁꯤꯅ ꯎꯐꯨꯜꯂꯛꯇ ꯇꯤꯟꯈꯤꯕ꯫ ꯅꯪ ꯌꯦꯡꯈꯣ꯫" ꯑꯃꯨꯛ ꯃꯨꯔꯨꯝ ꯃꯨꯔꯨꯝ ꯁꯣꯜꯂꯤ꯫ "ꯑꯩꯅ ꯊꯣꯛꯄ ꯌꯥꯔꯣꯏ ꯍꯥꯏꯔꯒ ꯆꯦꯟꯈꯤꯕꯁꯨ ꯁꯥꯔꯤ꯫ ꯅꯈꯣꯏꯕꯨꯗꯤ ꯑꯩꯅ ꯀꯩꯗꯧꯒꯦ ꯌꯦꯡꯉꯨ꯫ ꯅꯈꯣꯏ ꯂꯥꯛꯄꯗ ꯁ꯭ꯀꯨꯜꯁꯤꯗꯤ ꯂꯣꯏꯔꯝꯂꯒꯅꯤ, ꯑꯃꯠꯇ ꯍꯤꯡꯂꯝꯂꯔꯣꯏ꯫" ꯍꯥꯏꯔꯝꯂꯗꯨꯅ ꯊꯣꯛꯈ꯭ꯔꯦ꯫ ꯁꯣꯝꯗꯅ ꯍꯤꯌꯥꯏ ꯍꯣꯏꯁꯨ ꯁꯨꯝ ꯂꯥꯛꯄꯅ ꯊꯣꯡ ꯅꯝꯕꯣꯟꯕꯤ ꯑꯗꯨ ꯌꯧꯔꯦ꯫ ꯑꯉꯛꯄꯅꯤ, ꯊꯣꯡꯗꯨꯒꯤ ꯋꯥꯡꯃꯗ ꯌꯨꯝ ꯃꯆꯥ ꯑꯃ ꯐꯥꯎꯕ ꯇꯥꯗꯦ꯫ ꯎꯃꯪꯒꯨꯝ ꯀꯩꯒꯨꯝ ꯑꯁꯣꯡꯕ ꯃꯐꯝ ꯀꯌꯥ ꯑꯃꯨꯛꯁꯨ ꯌꯥꯝꯅ ꯐꯖꯩ꯫ ꯊꯣꯡ ꯅꯝꯕꯣꯟꯕꯤ ꯑꯗꯨ ꯂꯥꯟꯊꯣꯔꯛꯂꯗꯨꯅ ꯂꯥꯛꯄ ꯍꯧꯔꯦ꯫ ꯍꯤꯌꯥꯏꯅ, "ꯐꯖꯕꯗꯤ ꯐꯖꯕ ꯖꯥꯠꯅꯤꯀꯣ꯫" ꯅꯣꯡꯄꯣꯛ ꯃꯁꯥꯗꯨ ꯀꯔꯤꯒꯨꯝꯕ ꯑꯃ ꯐꯥꯎꯕ ꯍꯧꯔꯛꯂꯤ꯫ ꯃꯐꯝꯁꯤꯗ ꯍꯦꯛ ꯃꯈꯣꯡꯗꯨ ꯀꯥꯟꯁꯤꯜꯂꯛꯄꯒ ꯅꯨꯡꯁꯤꯠ ꯅꯨꯡꯁꯥ ꯏꯁꯦꯡ ꯁꯦꯡꯈꯤꯗ꯭ꯔꯕꯅꯤ꯫ ꯏꯃꯝ ꯃꯝꯁꯤꯟꯕ ꯍꯧꯈ꯭ꯔꯕꯅꯤ꯫ ꯅꯨꯃꯤꯠ ꯆꯞ ꯌꯨꯡꯕꯗꯨꯒꯤ ꯃꯇꯝ ꯌꯧꯁꯤꯜꯂꯛꯂꯤ꯫ ꯃꯇꯝꯗꯨꯗꯅꯤ ꯑꯁꯣꯡꯒꯤ ꯎꯃꯪ ꯑꯣꯏ ꯀꯩꯑꯣꯏ ꯇꯧꯕ ꯃꯐꯝ ꯑꯃꯗꯒꯤ ꯑꯉꯥꯡꯁꯤꯡꯅ ꯈꯠꯇꯨꯅ ꯂꯥꯎꯗꯨꯅ ꯆꯦꯟꯕꯒꯤ ꯈꯣꯟꯖꯦꯜ ꯀꯌꯥ ꯇꯥꯔꯛꯄ꯫ ꯍꯤꯌꯥꯏꯅ, "ꯑꯦ, ꯃꯤ ꯇꯥꯕ꯭ꯔꯣ? ꯉꯁꯥꯏꯗꯤ ꯌꯨꯝ ꯑꯃꯗ ꯎꯔꯛꯇꯦꯗ꯫" ꯅꯣꯡꯄꯣꯛ ꯃꯆꯤꯜꯗ ꯃꯈꯨꯠꯅ ꯊꯝꯂꯒ, "ꯂꯥꯡꯒꯅꯨ, ꯇꯨꯃꯤꯟꯅ ꯆꯠꯂꯣ" ꯍꯥꯏꯗꯨꯅ ꯏꯪꯒꯤꯠ ꯇꯧꯔꯛꯏ꯫ ꯑꯉꯥꯡꯁꯤꯡꯅ ꯂꯥꯡꯕꯒꯤ ꯈꯣꯟꯖꯦꯜꯗꯣ ꯁꯨꯝ ꯅꯛꯁꯤꯜꯂꯛꯄꯒꯨꯝ ꯇꯧꯔꯛꯏ꯫ ꯅꯣꯛꯈꯤꯕꯒꯤ ꯈꯣꯟꯖꯦꯜꯂꯛꯇ ꯑꯀꯤꯕ ꯐꯪꯅ ꯃꯈ꯭ꯌꯥꯠ ꯁꯦꯒꯥꯏꯅ ꯀꯞꯂꯛꯄꯒꯤ ꯈꯣꯟꯖꯦꯜ ꯑꯃꯁꯨ ꯌꯥꯎꯔꯛꯄꯗꯨꯗ ꯍꯤꯌꯥꯏꯅ, "ꯅꯣꯡꯄꯣꯛ, ꯀꯩꯅꯣ ꯁꯤꯕꯨ? ꯀꯔꯤ ꯈꯨꯀꯞꯅꯣ?" ꯅꯣꯡꯄꯣꯛ ꯆꯦꯛꯁꯤꯟꯅꯕ ꯍꯥꯏꯕꯤꯒꯗꯕꯗꯨꯁꯨ ꯎꯄꯥꯏ ꯂꯩꯇꯦ꯫ ꯒꯝ ꯒꯝ ꯆꯠꯂꯤ, ꯄꯟꯊꯕ ꯌꯥꯗꯦ ꯍꯥꯏꯕꯒꯤ ꯃꯇꯧ꯫ ꯇꯟꯖꯥꯗꯨꯗꯅꯤ ꯃꯈꯣꯏꯕꯨ ꯎꯈꯤꯕꯒꯨꯝ ꯈꯪꯈꯤꯕꯒꯨꯝ ꯀꯧꯔꯛꯏ, "ꯗꯗꯥ, ꯗꯗꯥ, ꯁꯥꯟꯅꯁꯦ ꯑꯩꯈꯣꯏꯒ꯫" ꯌꯥꯏꯇꯨꯡ ꯃꯥꯡ ꯂꯩꯗꯨꯅ ꯌꯦꯡꯅꯕ ꯇꯧꯔꯛꯄꯗꯨꯗ ꯅꯣꯡꯄꯣꯛꯅ ꯃꯃꯥꯏꯗꯨ ꯐꯥꯔꯒ ꯃꯀꯣꯛꯇꯣ ꯍꯥꯏꯕ ꯌꯥꯗꯦ ꯍꯥꯏꯕꯒꯨꯝ ꯅꯣꯝꯂꯤ꯫ ꯌꯥꯏꯁꯨ ꯀꯤꯕ ꯑꯃ ꯐꯥꯎꯁꯤꯜꯂꯛꯂꯤ꯫ ꯉꯁꯥꯏ ꯏꯔꯦꯛꯅ ꯍꯥꯏꯔꯛꯈꯤꯕ ꯋꯥꯐꯝꯗꯨ ꯅꯤꯡꯁꯤꯡꯂꯛꯂꯔꯕꯅꯤ꯫ ꯍꯤꯌꯥꯏ ꯍꯣꯏ ꯑꯁꯨꯝ ꯒꯝ ꯒꯝ ꯂꯥꯛꯄꯅ ꯄꯥꯝꯕꯤ ꯁꯤꯡꯕꯤꯁꯤꯡ ꯏꯈꯨꯏ ꯈꯨꯏꯅ ꯍꯧꯕ ꯃꯐꯝ ꯑꯃ ꯌꯧꯁꯤꯜꯂꯛꯄꯗ ꯃꯅꯤꯡꯗꯒꯤ ꯑꯍꯜ ꯑꯣꯏꯔꯕꯤ ꯍꯅꯨꯕꯤ ꯑꯃꯅ ꯇꯞꯅ ꯀꯧꯔꯛꯏ, "ꯏꯕꯨꯡꯉꯣ, ꯏꯕꯨꯡꯉꯣ ꯑꯅꯤ, ꯑꯕꯣꯛꯀ ꯆꯠꯁꯤꯅꯦꯍꯦ, ꯑꯕꯣꯛꯁꯦ ꯈꯣꯡ ꯊꯥꯡꯕ ꯋꯥꯏ꯫" ꯍꯤꯌꯥꯏꯗꯤ ꯆꯞ ꯂꯦꯞꯈ꯭ꯔꯦ꯫ ꯅꯣꯡꯄꯣꯛꯅ ꯍꯤꯌꯥꯏꯒꯤ ꯂꯨꯈꯝꯗ ꯊꯥꯔꯒ "ꯂꯥꯛꯂꯣ, ꯂꯦꯞꯀꯅꯨ" ꯍꯥꯏꯗꯨꯅ ꯏꯪꯒꯤꯠ ꯇꯧꯔꯛꯏ꯫ ꯑꯗꯨꯕꯨ ꯈꯪꯗꯕꯅ ꯃꯅꯤꯡ ꯑꯣꯟꯗꯨꯅ ꯍꯦꯛ ꯌꯦꯡꯂꯨꯔꯤ꯫ ꯍꯅꯨꯕꯤ ꯑꯃ ꯃꯥꯕꯨ ꯃꯨꯟꯅ ꯌꯦꯡ ꯃꯣꯃꯣꯟ ꯅꯣꯛꯇꯨꯅ ꯃꯈꯨꯠ ꯈꯜꯂꯛꯏ꯫ ꯑꯗꯨꯒ ꯀꯧꯔꯛꯏ, "ꯂꯥꯛꯑꯣ, ꯂꯥꯛꯑꯣ꯫" ꯅꯣꯡꯄꯣꯛ ꯁꯤꯡꯂꯗꯨꯅ ꯍꯤꯌꯥꯏꯕꯨ ꯄꯨꯔꯛꯏ꯫ ꯉꯁꯥꯏ ꯏꯌꯦꯡꯅ ꯄꯤꯔꯛꯈꯤꯕ ꯆꯦꯡꯀꯨꯞꯇꯨ ꯐꯠ ꯐꯠ ꯆꯥꯏ꯫ ꯇꯥꯔꯝꯕ ꯈꯣꯟꯖꯦꯜ ꯁꯛꯇꯝ ꯑꯃꯠꯇ ꯑꯃꯨꯛ ꯎꯈꯤꯗ꯭ꯔꯦ, ꯇꯥꯈꯤꯗ꯭ꯔꯦ꯫ ꯌꯧꯕꯁꯨ ꯌꯧꯁꯤꯜꯂꯛꯀꯗꯧꯔꯤ ꯃꯌꯨꯝ ꯑꯗꯨ꯫ ꯑꯗꯨꯕꯨ ꯃꯌꯨꯝꯗꯨ ꯌꯧꯗ꯭ꯔꯤꯉꯩ ꯃꯐꯝ ꯑꯃ ꯂꯥꯟꯒꯗꯧꯔꯤ꯫ ꯄꯨꯈ꯭ꯔꯤ ꯃꯆꯥꯁꯨ ꯂꯩꯕ, ꯎꯖꯥꯎ ꯉꯥꯛꯇ ꯍꯧꯕ ꯃꯐꯝ ꯑꯃ꯫ ꯃꯐꯝ ꯑꯗꯨ ꯂꯥꯜꯂꯝꯗꯥꯏꯗꯨꯗ ꯅꯣꯡꯄꯣꯛ ꯁꯣꯔ ꯑꯃ ꯆꯥꯎꯅ ꯍꯣꯟꯗꯣꯛꯏ꯫ ꯆꯦꯡꯀꯨꯞꯇꯨ ꯃꯈꯨꯠꯅ ꯁꯦꯠꯅ ꯄꯥꯏꯔꯗꯨꯅ ꯍꯤꯌꯥꯏꯕꯨ ꯆꯤꯡꯗꯨꯅ ꯂꯥꯟꯕ ꯍꯧꯔꯛꯂꯤ꯫ ꯍꯟꯗꯛꯇꯤ ꯍꯥꯟꯅꯒ ꯃꯥꯟꯅꯗ ꯃꯨꯔꯨꯝ ꯃꯨꯔꯨꯝ ꯁꯣꯟꯕ ꯎꯊꯛꯇꯒꯤꯕꯨ ꯑꯣꯏꯔꯣ, ꯑꯃꯨꯛ ꯇꯣꯏꯕ ꯐꯤꯕꯝ ꯑꯃꯒꯤ ꯃꯑꯣꯡꯗ ꯇꯥꯕ ꯍꯧꯔꯛꯂꯤ꯫ ꯍꯤꯌꯥꯏꯅ, "ꯀꯩꯅꯣ, ꯀꯩꯅꯣ ꯅꯣꯡꯄꯣꯛ?" ꯉꯥꯏꯍꯥꯛꯀꯤ ꯃꯇꯨꯡ ꯄꯤꯛꯇ ꯄꯤꯛꯂꯤꯕ ꯑꯉꯥꯡꯅ ꯇꯦꯡꯊꯥ ꯇꯦꯡꯊꯥ ꯀꯞꯄꯒꯤ ꯈꯣꯟꯖꯦꯜ ꯑꯃꯨꯛ ꯇꯥꯔꯛꯏ꯫ ꯁꯨꯝ ꯆꯠꯂꯝꯕꯗꯒꯤ ꯃꯃꯥꯡꯗ ꯎ ꯃꯁꯥ ꯑꯃ ꯕꯨꯝ ꯂꯥꯎꯅ ꯈꯪꯇꯥ ꯇꯥꯁꯤꯜꯂꯛꯄꯅꯤ꯫ ꯍꯤꯌꯥꯏ ꯈꯪꯅ ꯂꯥꯎꯏ, "ꯑꯣꯏꯃꯥ!" ꯅꯣꯡꯄꯣꯛ ꯎ ꯃꯁꯥꯗꯨ ꯀꯥꯜꯂꯒ ꯂꯥꯛꯏ꯫ ꯍꯤꯌꯥꯏꯁꯨ ꯐꯠ ꯆꯣꯡꯏ꯫ ꯑꯗꯨꯒ ꯃꯊꯛꯇ ꯍꯥꯏꯔꯞ ꯑꯣꯟꯈꯠꯂꯨꯕꯗ ꯎꯔꯤ, ꯑꯃꯨꯕ ꯑꯃ ꯎꯇꯣꯟꯗ ꯇꯣꯡꯂꯝꯕꯗꯒꯤ ꯐꯠ ꯆꯣꯡꯈꯤꯕ꯫ ꯍꯤꯌꯥꯏ ꯃꯁꯥ ꯄꯨꯝꯕꯗꯨ ꯇꯨ ꯆꯨꯡꯈ꯭ꯔꯦ꯫ ꯅꯣꯡꯄꯣꯛ ꯍꯤꯌꯥꯏꯒꯤ ꯃꯈꯨꯠꯇꯨ ꯑꯃꯨꯛ ꯇꯥꯞ ꯁꯝꯂꯒ ꯆꯤꯡꯗꯨꯅ ꯄꯨꯕ ꯍꯧꯈ꯭ꯔꯦ꯫ ꯁꯥꯅ ꯉꯪꯕꯣꯏ ꯀꯩꯕꯣꯏ ꯑꯁꯣꯡꯕ ꯃꯔꯛꯇꯒꯤꯁꯨ ꯇꯥꯕ ꯐꯪꯉꯛꯏ꯫ ꯍꯛꯊꯦꯡꯅꯅ ꯁꯥꯐꯣꯡꯂꯛꯇ꯭ꯔꯤꯕꯁꯤ ꯃꯈꯣꯏꯅ ꯆꯥꯏꯈꯤꯕ ꯆꯦꯡꯀꯨꯞ ꯑꯗꯨꯅꯅꯤ꯫ ꯑꯔꯣꯏꯕ ꯄꯟꯈꯩ ꯌꯧꯔꯝꯗꯥꯏ ꯏꯪ ꯏꯪ ꯂꯥꯎꯕ ꯅꯨꯄꯤ ꯑꯃꯒꯤ ꯈꯣꯟꯖꯦꯜꯗ, "ꯃꯥꯟꯖ ꯑꯅꯤ ꯀꯗꯥꯏꯗ ꯆꯠꯂꯤꯕꯅꯣ?" ꯈꯣꯟꯖꯦꯜꯗꯨꯅ ꯄꯨꯡꯁꯨꯝ ꯁꯨꯝꯈ꯭ꯔꯤ ꯅꯣꯡꯄꯣꯛ ꯍꯤꯌꯥꯏ ꯑꯅꯤꯃꯛ꯫ ꯑꯗꯨꯕꯨ ꯅꯣꯡꯄꯣꯛꯇꯤ ꯃꯈꯣꯏꯕꯨ ꯁꯨꯝꯅꯅꯕ ꯃꯄꯥꯕꯨ ꯆꯦꯟꯈꯤꯕ ꯃꯐꯝ ꯑꯗꯨꯅꯤ꯫ ꯈꯣꯟꯖꯦꯜ ꯑꯁꯤꯃꯛꯅꯅꯤ ꯃꯄꯥꯕꯨ ꯆꯦꯟꯗꯨꯅ ꯄꯨꯈꯤꯕ꯫ ꯍꯤꯌꯥꯏ ꯇꯨꯡꯗ ꯂꯩꯕ ꯍꯧꯈ꯭ꯔꯦ꯫ ꯅꯣꯡꯄꯣꯛ ꯀꯟꯅ ꯍꯦꯛꯇ ꯆꯤꯡꯕꯅꯤ꯫ ꯍꯤꯌꯥꯏ ꯒ꯭ꯌꯥꯟ ꯈꯪꯂꯥꯛ ꯂꯥꯛꯇꯨꯅ ꯑꯅꯤꯃꯛ ꯃꯐꯝꯗꯨ ꯂꯥꯟꯈ꯭ꯔꯦ꯫ ꯄꯨꯝꯅꯃꯛ ꯅꯣꯡꯄꯣꯛꯀꯤ ꯃꯄꯥꯅ꯫ ꯑꯅꯤꯗꯨ ꯅꯣꯡꯄꯣꯛꯀꯤ ꯃꯌꯨꯝ ꯌꯧꯔꯛꯂꯤ꯫ ꯀꯣꯟꯊꯣꯡ ꯅꯤꯡꯊꯤꯅ ꯄꯥꯟꯗꯨꯅ ꯊꯥꯏꯅꯒꯤ ꯃꯑꯣꯡꯗ ꯏꯪꯅ ꯂꯩ ꯀꯌꯥ ꯊꯥꯗꯨꯅ ꯂꯩꯔꯝꯃꯤ꯫ ꯃꯩꯇꯩ ꯌꯨꯝꯖꯥꯎꯃꯛꯇꯤ ꯍꯥꯏꯕ ꯌꯥꯔꯣꯏ꯫ ꯌꯨꯝꯗꯣ ꯖꯤꯡꯒꯅ ꯀꯨꯞꯄꯤ, ꯑꯗꯨꯒ ꯂꯩꯕꯥꯛꯅ ꯁꯥꯕꯅꯤ꯫ ꯄꯤꯛꯄꯁꯨ ꯑꯣꯏꯗꯦ, ꯆꯥꯎꯏ ꯍꯥꯏꯕꯁꯨ ꯌꯥꯔꯣꯏ꯫ ꯌꯨꯝ ꯑꯗꯨꯒꯤ ꯑꯀꯣꯏꯕꯗ ꯍꯩꯔꯥꯡ ꯂꯩꯔꯥꯡ ꯀꯌꯥ, ꯑꯗꯨꯒꯤ ꯃꯊꯛꯇ ꯄꯨꯈ꯭ꯔꯤ ꯑꯆꯧꯕ ꯃꯉꯥꯃꯨꯛ ꯂꯥꯞꯅ ꯂꯥꯞꯅ ꯂꯩꯔꯤ꯫ ꯄꯨꯈ꯭ꯔꯤꯁꯤꯡꯗꯨꯒꯤ ꯃꯅꯥꯛꯇ ꯂꯐꯨ ꯄꯥꯝꯕꯤ, ꯋꯥꯄꯜ ꯃꯔꯥꯡ ꯀꯥꯏꯅ ꯍꯧꯏ꯫ ꯌꯦꯡꯕꯗ ꯑꯗꯨꯃꯛ ꯈꯪꯏ, ꯄꯨꯈ꯭ꯔꯤ ꯑꯍꯨꯝ ꯑꯃꯗꯤ ꯁꯤꯖꯤꯟꯅꯗꯦ ꯍꯥꯏꯕ, ꯂꯣꯏꯅ ꯅꯥꯄꯤꯅ ꯊꯥꯡꯂꯕꯅꯤ꯫ ꯑꯅꯤꯗꯨ ꯆꯪꯉꯛꯂꯒ ꯁꯨꯃꯥꯡꯗ ꯂꯦꯞꯄꯤ꯫ ꯅꯣꯡꯄꯣꯛ ꯀꯥꯈꯠꯂꯛꯂꯣ ꯍꯥꯏꯗꯨꯅ ꯏꯪꯒꯤꯠ ꯇꯧꯔꯛꯏ꯫ ꯍꯤꯌꯥꯏ ꯌꯨꯝ ꯑꯀꯣꯏꯕꯗꯨ ꯎꯕꯗ ꯃꯁꯥꯗꯨ ꯍꯩꯅꯗꯕꯅ ꯂꯣꯏꯔꯦ꯫ ꯀꯔꯤꯒꯤꯅꯣ ꯈꯪꯗꯦ꯫ ꯅꯥꯀꯜ ꯑꯃꯗꯅ ꯂꯥꯏꯁꯪ ꯎꯕꯥꯛꯅ ꯁꯥꯕ ꯄꯤꯛꯇꯛ ꯇꯧꯕ ꯑꯃꯁꯨ ꯂꯩꯔꯤ꯫ ꯃꯗꯨ ꯎꯕꯗꯅ ꯍꯦꯟꯅ ꯀꯤꯕ ꯍꯥꯏꯕꯗꯨ ꯑꯣꯏꯔꯤꯕꯅꯤ꯫ ꯍꯤꯌꯥꯏꯅ, "ꯅꯈꯣꯏꯒꯤ ꯇꯣꯏꯂꯦꯠꯀꯗꯤ ꯀꯥꯏꯗ ꯂꯩꯒꯦ? ꯑꯩ ꯌꯥꯗ꯭ꯔꯦ꯫" ꯅꯣꯡꯄꯣꯛ ꯏꯟꯅꯔꯛꯑꯣ ꯍꯥꯏꯕꯒꯨꯝ ꯏꯪꯒꯤꯠ ꯇꯧꯔꯝꯂꯒ ꯑꯅꯤꯗꯨ ꯂꯥꯛꯂꯦ꯫ ꯍꯤꯌꯥꯏꯅ, "ꯀꯩꯅꯣ, ꯑꯁꯨꯛ ꯌꯥꯝꯅ ꯂꯥꯞꯅ ꯊꯝꯂꯤꯕꯁꯤꯕꯣ? ꯅꯨꯃꯤꯗꯥꯡꯗꯒ ꯃꯄꯥꯟ ꯏꯄꯥꯟ ꯊꯣꯛꯅꯤꯡꯂꯕꯗꯤ ꯅꯥꯄꯤꯁꯤꯡꯒꯁꯦ ꯀꯛꯄ ꯌꯥꯗꯕ꯭ꯔꯥ ꯍꯥꯏꯕꯅꯤꯗ꯫ ꯂꯤꯟꯒ ꯂꯤꯊꯣꯔꯛꯂꯕꯗꯤ ꯐꯖꯅꯤ꯫" ꯍꯥꯏꯕꯒꯤ ꯋꯥ ꯅꯠꯇꯦ, ꯌꯨꯝ ꯑꯗꯨꯒꯗꯤ ꯈꯔ ꯂꯥꯞꯅꯩ꯫ ꯍꯤꯌꯥꯏ ꯁꯠ ꯁꯠ ꯇꯧꯔꯒ ꯊꯣꯛꯂꯛꯏ꯫ ꯇꯣꯏꯂꯦꯠꯇꯨꯒꯤ ꯅꯥꯀꯟꯗ ꯈꯔ ꯆꯠꯂꯒ ꯂꯩꯕ ꯄꯨꯈ꯭ꯔꯤꯗꯨꯗ ꯁ꯭ꯔꯣꯛ ꯁ꯭ꯔꯣꯛ ꯍꯥꯏꯗꯨꯅ ꯏꯔꯣꯏꯕꯒꯨꯝ ꯏꯁꯤꯡꯒꯤ ꯈꯣꯟꯖꯦꯜ ꯑꯃꯨꯛ ꯇꯥꯔꯛꯏ꯫ ꯍꯟꯗꯛꯇꯤ ꯍꯤꯌꯥꯏ ꯃꯃꯥꯡꯗ ꯆꯦꯟꯈ꯭ꯔꯦ꯫ ꯅꯣꯡꯄꯣꯛ ꯄꯨꯈ꯭ꯔꯤ ꯑꯗꯨꯗ ꯌꯦꯡꯂꯤ꯫ ꯎꯔꯦ, ꯃꯃꯥꯅ ꯄꯨꯈ꯭ꯔꯤꯗꯨꯗꯒꯤ ꯀꯥꯈꯠꯂꯛꯄ꯫ ꯇꯝꯐꯥ ꯃꯆꯥꯕꯨ ꯎꯕꯗ, "ꯏꯕꯨꯡꯉꯣ, ꯅꯪ ꯊꯣꯛꯂꯛꯏꯕ꯭ꯔꯥ? ꯂꯥꯛꯑꯣ, ꯂꯥꯛꯑꯣ," ꯍꯥꯏꯔꯒ ꯇꯝꯐꯥ ꯃꯃꯥꯡ ꯊꯥꯈ꯭ꯔꯦ꯫ "ꯅꯇꯥꯎ ꯌꯥꯎꯔꯛꯈꯤꯗꯥꯏꯅꯦ, ꯀꯥꯏ ꯆꯠꯈ꯭ꯔꯕ? ꯀꯤꯔꯝꯂꯅꯤꯅꯦ ꯑꯉꯥꯡꯗꯣ꯫" ꯅꯣꯡꯄꯣꯛ ꯋꯥ ꯉꯥꯡꯕ ꯉꯝꯗꯕꯅ ꯎꯝ ꯎꯝ ꯈꯛꯇꯃꯛ ꯍꯥꯏꯕꯅꯤ꯫ ꯑꯗꯨꯕꯨ ꯑꯉꯛꯄꯒꯤ ꯃꯍꯩꯅꯤ꯫ ꯇꯝꯐꯥ ꯃꯆꯥꯅ ꯍꯥꯏꯔꯤꯕꯗꯨ ꯈꯪꯏ꯫ "ꯑꯣ, ꯐꯔꯦ, ꯐꯔꯦ, ꯂꯥꯛꯑꯣ, ꯂꯥꯛꯑꯣ꯫" ꯃꯃꯥꯡꯂꯣꯝꯗ ꯀꯥꯔꯛꯄꯗ ꯍꯤꯌꯥꯏ ꯃꯪꯒꯣꯜꯗꯨꯗ ꯐꯝꯂꯗꯨꯅ ꯂꯩꯔꯝꯂꯦ꯫ ꯇꯝꯐꯥ ꯅꯣꯛꯃꯤ ꯅꯣꯛꯃꯤ, "ꯏꯕꯨꯡꯉꯣ, ꯅꯪꯕꯨ ꯀꯤꯕ꯭ꯔꯥ?" ꯍꯤꯌꯥꯏꯅ, "ꯀꯤꯗꯦꯗ ꯏꯃꯥ꯫" ꯇꯝꯐꯥ ꯅꯣꯛꯏ꯫ "ꯉꯁꯤꯗꯤ ꯄꯣꯊꯥꯔꯣ꯫ ꯅꯣꯏꯅ ꯄꯥꯝꯂꯤꯕꯗꯣ ꯍꯌꯦꯡꯗꯒꯤ ꯇꯧꯔꯁꯤ꯫ ꯑꯐꯕ ꯊꯕꯛꯄꯨ ꯑꯣꯏꯔꯕꯗꯤ ꯏꯃꯥꯗꯤ ꯏꯆꯥꯍꯣꯏꯒꯤ ꯃꯇꯦꯡ ꯄꯥꯡꯒꯅꯤꯀꯣ꯫ ꯅꯍꯥꯟ ꯐꯣꯟ ꯄꯥꯏꯔꯛꯈꯤꯕꯗꯨ ꯅꯪꯗꯤ ꯅꯠꯇꯦ?" ꯍꯤꯌꯥꯏꯅ ꯍꯧꯅꯅ ꯃꯇꯥꯎꯕꯨ ꯅꯤꯡꯁꯤꯡꯂꯛꯂꯤ꯫ "ꯏꯃꯥ, ꯂꯣꯌꯨꯝꯕꯗꯨ ꯂꯥꯛꯀꯦ ꯍꯥꯏꯔꯝꯂꯒ ꯂꯥꯛꯇ꯭ꯔꯤ꯫ ꯃꯥ ꯀꯔꯝ ꯇꯧꯈ꯭ꯔꯕꯅꯣ ꯈꯪꯗꯦ꯫" ꯅꯣꯡꯄꯣꯛꯁꯨ ꯅꯨꯡꯉꯥꯏꯇꯕꯅ ꯄꯤꯛ ꯊꯜꯂꯤ꯫ ꯇꯝꯐꯥ ꯅꯣꯛꯐꯦꯠ ꯇꯧꯔꯒ ꯃꯅꯨꯡꯗ ꯆꯪꯈ꯭ꯔꯦ꯫ ꯃꯆꯤꯟꯗꯁꯨ ꯍꯥꯏꯔꯝꯃꯤ, "ꯆꯪꯉꯛꯑꯣ, ꯆꯪꯉꯛꯑꯣ꯫" ꯅꯥꯀꯜ ꯑꯃꯔꯣꯝꯗꯅ ꯂꯥꯏꯔꯤꯛ ꯍꯣꯏ ꯃꯈꯣꯏꯒꯤ ꯀꯥꯗ ꯂꯩꯔꯤ꯫ ꯑꯗꯨꯕꯨ ꯅꯨꯃꯤꯗꯥꯡꯗꯒꯤ ꯍꯦꯟꯗꯣꯛꯂꯗꯨꯅ ꯅꯨꯡꯊꯤꯜꯗꯨꯗꯁꯨ ꯍꯧꯔꯛꯂꯤ꯫ ꯍꯦꯟꯖꯤꯜꯂꯦ ꯁꯥꯊꯤꯕ꯫ ꯉꯁꯤꯒ ꯄꯥꯔꯒ ꯄꯨꯔꯅꯤꯃꯥ ꯌꯧꯒꯗꯕ ꯅꯨꯃꯤꯠ 5ꯅꯤ꯫ ꯄꯨꯔꯅꯤꯃꯥꯒꯤ ꯃꯃꯥꯡꯗ ꯄꯥꯡꯊꯣꯛꯂꯛꯀꯗꯧꯔꯤꯕ ꯊꯕꯛꯁꯤꯡ ꯑꯗꯨꯅꯁꯨ ꯀꯨꯏꯁꯤꯜꯂꯛꯇ꯭ꯔꯕꯅ ꯑꯣꯏꯕꯅꯤ ꯁꯥꯊꯤꯔꯛꯄ꯫ ꯊꯣꯡꯗꯨꯗ ꯙꯨꯞ ꯙꯨꯞ ꯀꯥꯎꯔꯝꯗꯨꯅ ꯆꯠꯈꯤꯕꯒꯨꯝꯅ ꯇꯧꯔꯛꯄꯗꯨꯗ ꯂꯥꯏꯔꯤꯛ ꯍꯣꯏ ꯌꯦꯡꯅꯩ꯫ ꯅꯥꯎꯕꯤꯅ, "ꯀꯩꯅꯣ? ꯅꯨꯃꯤꯗꯥꯡꯗ ꯍꯦꯟꯗꯣꯛꯂꯒ ꯍꯧꯖꯤꯛ ꯑꯃꯨꯛ ꯇꯧꯔꯛꯂꯤꯕꯁꯤꯕꯣ? ꯉꯔꯥꯡꯁꯨ ꯑꯩꯈꯣꯏꯒꯤ ꯁꯥꯇ꯭ꯔꯤ ꯑꯃ ꯃꯥꯡꯉꯦ ꯍꯥꯏꯕꯗꯥꯏ? ꯋꯥꯔꯗꯦꯟꯁꯤ ꯌꯥꯝ ꯐꯠꯇꯦ꯫ ꯃꯥ ꯃꯤꯅ ꯈꯪꯂꯛꯂꯗꯤꯅꯦ, ꯃꯥ ꯍꯤꯡꯈꯤꯗ꯭ꯔꯣ? ꯁ꯭ꯀꯨꯜꯁꯤꯗꯒꯤ ꯋꯥ ꯑꯃꯗ ꯐꯥꯎꯕ ꯃꯄꯥꯟꯗ ꯊꯣꯛꯍꯟꯗꯦ꯫ ꯉꯁꯥꯏꯁꯨ ꯌꯦꯡꯉꯨꯗꯅ, ꯀꯌꯥꯝ ꯃꯥꯅ ꯈꯨꯝꯈ꯭ꯔꯕꯅꯣ? ꯂꯣꯌꯨꯝꯕ ꯍꯣꯏꯁꯨ ꯃꯥꯡꯈ꯭ꯔꯦ ꯍꯥꯏꯗꯅ ꯃꯌꯥꯝꯁꯤ ꯂꯣꯏꯅ ꯀꯤꯅꯔꯦ꯫ ꯍꯟꯗꯛꯀꯤ ꯁꯥꯇ꯭ꯔ ꯃꯁꯤꯡꯅꯒ ꯌꯥꯝꯗꯕꯒ ꯑꯩꯈꯣꯏ 60ꯃꯨꯛ ꯑꯣꯏꯔꯝꯒꯅꯤꯅꯦ꯫" ꯂꯩꯁꯤꯅ, "ꯑꯗꯨꯅꯤ, ꯅꯣꯡꯃ ꯅꯣꯡꯃꯒꯤ ꯃꯤꯁꯤꯡꯁꯦ ꯃꯥꯡꯁꯤꯜꯂꯛꯂꯗꯤ ꯑꯩꯈꯣꯏ ꯀꯃꯥꯏꯅ ꯇꯧꯕ? ꯑꯩꯈꯣꯏꯁꯨ ꯌꯥꯎꯔꯛꯂꯣꯏ ꯍꯥꯏꯅꯤꯡꯉꯥꯏ ꯂꯩꯇꯦ꯫" ꯂꯥꯏꯔꯤꯛ ꯇꯞꯅ, "ꯑꯩꯅ ꯀꯟꯒꯅꯤ꯫ ꯂꯣꯌꯨꯝꯕꯅ ꯁ꯭ꯀꯨꯜꯁꯦ ꯀꯟꯕꯗ ꯅꯠꯇꯅ ꯁꯥꯇ꯭ꯔ ꯁꯥꯇ꯭ꯔꯤꯁꯤꯡ ꯑꯁꯤꯕꯨ ꯁꯣꯛꯍꯟꯅꯤꯡꯗꯦ꯫ ꯃꯥꯅ ꯃꯄꯥꯟꯗꯒꯤ ꯍꯣꯠꯅꯔꯛꯂꯕꯁꯨ ꯑꯩꯅ ꯃꯅꯨꯡꯁꯤꯗ ꯍꯣꯠꯅꯒꯅꯤ꯫ ꯀꯅꯥ ꯑꯃꯠꯇ ꯃꯥꯡꯍꯜꯂꯔꯣꯏ꯫ ꯑꯩꯅ ꯀꯤꯔꯕꯁꯨ, ꯑꯩ ꯁꯤꯔꯕꯁꯨ, ꯀꯥꯁꯤꯗꯒꯤ ꯃꯄꯥꯜ ꯊꯣꯛꯇꯨꯅ ꯁꯦꯟꯅꯒꯅꯤ꯫ ꯂꯣꯌꯨꯝꯕꯒꯤ ꯅꯤꯡꯕ ꯊꯨꯡꯍꯟꯒꯅꯤ꯫ ꯃꯤꯑꯣꯏ ꯑꯃꯠꯇ ꯁꯣꯛꯍꯜꯂꯣꯏ꯫" ꯑꯩ ꯃꯥꯕꯨ ꯅꯨꯡꯁꯤ꯫ ꯃꯥꯒꯤ ꯄꯥꯎꯈꯨꯝꯁꯨ ꯉꯥꯏꯈꯤꯅꯤ꯫" ꯐꯥꯒꯤꯒꯤ ꯃꯇꯝ ꯅꯠꯇ꯭ꯔꯤ꯫ ꯐꯥꯒꯤ ꯇꯧꯅꯕꯒꯤ ꯃꯇꯝ ꯃꯥꯁꯨ ꯂꯣꯏꯈ꯭ꯔꯦ꯫ ꯍꯧꯖꯤꯛꯇꯤ ꯑꯀꯤꯕꯅ ꯊꯜꯂꯕ ꯍꯥꯏꯕꯗꯨ ꯑꯣꯏꯔꯤ꯫ ꯂꯣꯌꯨꯝꯕꯒꯤ ꯃꯄꯥꯎꯁꯨ ꯇꯥꯈꯤꯗ꯭ꯔꯦ꯫ ꯁꯛꯇꯝꯗꯨꯅ ꯅꯝꯈꯤꯕꯗꯨꯗ ꯃꯥꯒꯤ ꯑꯔꯣꯏꯕ ꯑꯣꯏꯈ꯭ꯔꯕ꯭ꯔꯥ? ꯍꯤꯡꯂꯒꯅ ꯀꯔꯤꯒꯤ ꯍꯧꯖꯤꯛ ꯐꯥꯎꯕ ꯊꯣꯛꯂꯛꯇꯕ? ꯁꯣꯝꯗꯅ ꯅꯨꯡꯊꯤꯜꯒꯤ ꯄꯨꯡ 2 ꯈꯔ ꯍꯦꯜꯂꯛꯂꯕ ꯃꯇꯝꯅꯤ꯫ ꯍꯤꯌꯥꯏ ꯏꯃꯨꯡꯗ ꯆꯪꯕ ꯃꯍꯥꯛ ꯀꯤꯔꯗꯨꯅ ꯆꯪꯗꯅ ꯃꯥꯡꯒꯣꯜꯗꯨꯗ ꯑꯗꯨꯃꯛ ꯂꯩ꯫ ꯏꯃꯝ ꯃꯝꯃꯤ ꯏꯃꯨꯡꯗꯣ꯫ ꯃꯅꯝ ꯃꯍꯥꯁꯨ ꯁꯥꯒꯨꯝꯕ ꯀꯛꯈꯤꯕꯒꯤ ꯁꯍꯤꯡ ꯑꯍꯤꯡ ꯃꯅꯝ ꯅꯝꯃꯤ꯫ ꯃꯅꯨꯡꯗ ꯂꯩꯔꯕꯗꯤ ꯑꯣꯛꯁꯤꯖꯦꯟ ꯐꯪꯗꯕꯅ ꯐꯨꯟꯒꯗꯕ ꯃꯥꯟꯕꯅ ꯃꯍꯥꯛ ꯆꯪꯗ꯭ꯔꯕꯅꯤ꯫ ꯇꯝꯐꯥ ꯊꯣꯔꯛꯂꯒ, "ꯏꯕꯨꯡꯉꯣ, ꯅꯪꯕꯨ ꯉꯥꯒ ꯐꯥꯕ ꯍꯩꯕ꯭ꯔꯣ? ꯅꯇꯥꯎꯗꯤ ꯍꯩꯕꯅꯤꯅꯦ꯫ ꯍꯣꯔꯦꯟꯅꯦ, ꯊꯣꯡꯅꯅꯕ ꯉꯥ ꯐꯥꯔꯨꯁꯤ꯫" ꯍꯤꯌꯥꯏ ꯉꯥ ꯐꯥꯕꯀꯥꯗꯨ ꯎꯖꯗ꯭ꯔꯤꯕꯅꯤ꯫ ꯌꯥꯝꯅ ꯍꯔꯥꯎꯅ, "ꯌꯥꯏꯌꯦ ꯏꯃꯥ, ꯐꯥꯔꯨꯁꯤ꯫" ꯅꯣꯡꯄꯣꯛ ꯍꯥꯄꯦꯟ ꯑꯃ ꯁꯦꯠꯇꯨꯅ ꯊꯣꯛꯂꯛꯂꯤ, ꯉꯥ ꯐꯥꯅꯕꯅꯤ ꯍꯥꯏꯗꯅ꯫ ꯍꯤꯌꯥꯏꯁꯨ, "ꯚꯥꯏ, ꯑꯩꯒꯤꯁꯨ ꯍꯥꯄꯦꯟ ꯑꯃ ꯄꯤꯌꯨ꯫" ꯅꯣꯡꯄꯣꯛꯅ ꯂꯥꯛꯑꯣ ꯍꯥꯏꯕꯒꯨꯝ ꯏꯪꯒꯤꯠ ꯇꯧꯔꯛꯏ꯫ ꯍꯤꯌꯥꯏ ꯇꯟꯅ ꯇꯟꯅ ꯆꯪꯂꯛꯇꯨꯅ ꯍꯥꯄꯦꯟ ꯑꯃ ꯍꯣꯡꯗꯣꯛꯏ꯫ "ꯅꯣꯏꯒꯤ ꯏꯃꯨꯡꯁꯦ ꯐꯨꯜꯂꯒ ꯁꯤꯒꯗꯕ ꯃꯥꯜꯂꯤꯅꯦ꯫ ꯀꯥꯒꯗꯤ ꯌꯥꯝꯂꯤ ꯄꯣꯠꯅꯤ꯫ ꯁꯤꯁꯤꯅ ꯅꯪꯒꯤ, ꯅꯣꯏ ꯃꯥꯒꯤ ꯑꯃ ꯂꯩꯔꯦ, ꯆꯥꯛꯈꯨꯝ ꯑꯃ ꯂꯩꯔꯦ, ꯁꯤꯒꯤ ꯃꯌꯥꯏ ꯀꯥꯁꯤ ꯑꯃ ꯂꯩꯔꯤ, ꯑꯗꯨꯒ ꯁꯣꯝꯒꯤꯁꯤꯅ ꯀꯩ?" ꯃꯊꯟꯗ ꯍꯪꯖꯔꯒ, "ꯑꯁ, ꯑꯩꯁꯦ ꯍꯦꯛꯇ ꯀꯥꯎꯏꯅꯦ, ꯅꯪ ꯋꯥ ꯉꯥꯡꯕ ꯉꯝꯗꯦ ꯍꯥꯏꯕꯁꯦ꯫" ꯃꯈꯣꯏ ꯑꯍꯨꯝ ꯄꯨꯈ꯭ꯔꯤ ꯑꯃ ꯈꯔ ꯂꯥꯞꯅ ꯂꯩꯔꯤꯕꯗꯨꯗ ꯂꯥꯛꯂꯒ ꯉꯥ ꯐꯥꯕ ꯍꯧꯔꯦ꯫ ꯏꯟ ꯊꯥꯗꯨꯅ ꯅꯣꯡꯄꯣꯛꯇꯤ ꯀꯨꯝꯂꯤ꯫ ꯍꯤꯌꯥꯏꯁꯨ ꯍꯩꯕꯣꯏ ꯍꯩꯇꯕꯣꯏ ꯀꯨꯝꯗꯨꯅ ꯐꯥꯔꯤ꯫ ꯅꯥꯀꯜ ꯑꯃꯔꯣꯝꯗꯅ ꯕꯦꯝꯃꯅ, "ꯇꯥꯕ꯭ꯔꯣ ꯈꯣꯟꯖꯦꯜꯁꯦ? ꯀꯅꯥꯒꯨꯝꯕ ꯑꯃ ꯂꯥꯎꯈ꯭ꯔꯦ꯫ ꯑꯋꯥꯕ ꯁꯣꯏꯗꯅ ꯇꯥꯔꯝꯂꯅꯤ꯫" ꯅꯥꯎꯕꯤꯅ, "ꯀꯤꯕꯒꯤ ꯂꯥꯎꯕ ꯑꯣꯏꯔꯝꯒꯅꯤꯌꯦ꯫ ꯁꯨꯃꯥꯏꯅ ꯇꯧꯔꯒ ꯀꯔꯤ ꯀꯥꯟꯅ ꯐꯪꯒꯦ? ꯄ꯭ꯔꯤꯟꯁꯤꯄꯥꯜꯗꯣ ꯑꯃꯨꯛꯇ ꯎꯅꯁꯤꯕ꯫ ꯑꯩꯈꯣꯏꯒꯤ ꯋꯥꯔꯗꯦꯟ ꯅꯨꯄꯤ ꯑꯃ ꯊꯝꯕꯤꯌꯨ ꯍꯥꯏꯅꯁꯨ ꯍꯥꯏꯁꯤ꯫" ꯂꯥꯏꯔꯤꯛꯅ, "ꯂꯥꯛꯑꯣ, ꯄ꯭ꯔꯤꯟꯁꯤꯄꯥꯜ ꯎꯅꯔꯨꯁꯤ꯫" ꯃꯔꯤꯗꯨ ꯊꯣꯡ ꯍꯥꯡꯂꯒ ꯀꯨꯝꯊꯔꯛꯂꯤ꯫ ꯋꯥꯔꯗꯦꯟ ꯅꯨꯄꯥ ꯑꯗꯨ ꯂꯩꯔꯝꯃꯤ꯫ ꯃꯥꯒ ꯂꯣꯏꯅꯅ ꯅꯨꯄꯤ ꯑꯃꯁꯨ ꯂꯦꯞꯂꯝꯕ ꯎꯔꯤ꯫ ꯂꯥꯏꯔꯤꯛ ꯆꯪꯁꯤꯜꯂꯒ, "ꯁꯥꯔ, ꯁꯥꯔ ꯄ꯭ꯔꯤꯟꯁꯤꯄꯥꯜꯗꯤ?" ꯅꯣꯡꯗ꯭ꯔꯦꯟꯅ, "ꯃꯥꯗꯤ ꯎꯈ꯭ꯔꯨꯜꯗ ꯊꯕꯛ ꯑꯃꯒꯤ ꯆꯠꯈ꯭ꯔꯦꯅꯦ꯫" ꯂꯥꯏꯔꯤꯛꯁꯨ ꯑꯣ ꯑꯣ ꯍꯥꯏꯗꯅ ꯅꯣꯡꯗ꯭ꯔꯦꯟꯅ ꯃꯈꯥ ꯇꯥꯔꯛꯏ, "ꯁꯦ, ꯁꯤꯅ ꯅꯈꯣꯏꯒꯤ ꯑꯅꯧꯕ ꯋꯥꯔꯗꯦꯟꯅꯤ꯫ ꯂꯥꯏꯔꯤꯛ ꯅꯨꯄꯤꯗꯨꯗ ꯌꯦꯡꯉꯛꯏ꯫ ꯅꯨꯄꯤꯗꯨ ꯃꯣꯟ ꯅꯣꯛꯂꯛꯏ꯫ "ꯍꯣꯏ ꯁꯥꯔ" ꯍꯥꯏꯔꯝꯗꯨꯅ ꯃꯈꯣꯏꯁꯨ ꯂꯥꯛꯂꯦ꯫ ꯀꯥꯈꯠꯂꯛꯈ꯭ꯔꯦ꯫ ꯅꯥꯎꯕꯤꯅ, "ꯋꯥꯔꯗꯦꯟ ꯑꯅꯧꯕꯅꯤ, ꯀꯤꯕꯨ ꯀꯤꯅꯦ, ꯃꯃꯤꯠꯀꯁꯨ ꯁꯦꯞꯂꯤ꯫ ꯃꯥꯅ ꯄꯨꯔꯛꯄ ꯃꯤꯁꯦ ꯑꯩꯗꯤ ꯊꯥꯖꯧ ꯌꯥꯗꯦꯕꯣ꯫" ꯂꯥꯏꯔꯤꯛꯅ, "ꯑꯩꯁꯨ ꯊꯥꯖꯗꯦ꯫ ꯃꯥꯅ ꯄꯨꯔꯛꯄ ꯃꯤꯁꯦ ꯃꯥꯅ ꯈꯜꯂꯒ ꯃꯥꯅ ꯃꯤꯆꯪ ꯑꯣꯏꯅ ꯄꯨꯔꯛꯄ ꯁꯣꯏꯗꯅ ꯑꯣꯏꯒꯅꯤ꯫" ꯕꯦꯝꯃꯅ ꯃꯃꯥꯡ ꯊꯥꯔꯒ ꯆꯠꯄꯅꯤ꯫ ꯆꯠꯂꯝꯕꯗꯨ ꯂꯦꯞꯈꯤꯕꯗꯨꯗ ꯂꯥꯏꯔꯤꯛꯅ, "ꯀꯩꯗꯧꯔꯦ ꯕꯦꯝꯃ?" ꯕꯦꯝꯃ ꯀꯤꯅ, "ꯀꯩꯅꯣ, ꯅꯨꯡꯊꯤꯜꯁꯤꯗꯁꯨ ꯁꯥꯄꯣꯡꯂꯤ꯫ ꯂꯩꯔꯦ ꯁꯤꯗ ꯇꯨ, ꯄꯥꯝꯕꯣꯝ ꯑꯃ ꯂꯨꯝꯂꯤꯕꯁꯤ꯫" ꯃꯈꯣꯏꯁꯨ ꯆꯦꯞꯊꯗꯨꯅ ꯌꯦꯡꯏ꯫ ꯄꯥꯝꯕꯣꯝ ꯑꯃꯈꯛ ꯎꯏ꯫ ꯃꯁꯥꯗꯨꯗꯤ ꯄꯤꯂꯔꯒꯤ ꯃꯔꯨꯝꯗ ꯂꯩꯈꯤꯕꯅ ꯎꯗꯕꯅꯤ꯫ ꯂꯩꯁꯤꯅ, "ꯆꯠꯈ꯭ꯔꯦ, ꯆꯠꯈ꯭ꯔꯦ, ꯂꯩꯔꯝꯗ꯭ꯔꯦ꯫" ꯑꯍꯨꯝꯗꯣ ꯃꯈꯣꯏꯒꯤ ꯀꯥꯗ ꯆꯪꯈ꯭ꯔꯦ꯫ ꯁꯣꯝꯗꯅ ꯉꯥ ꯐꯥꯔꯤꯉꯩ ꯍꯤꯌꯥꯏꯅ, "ꯑꯁ, ꯋꯥꯔꯦꯗ, ꯐꯅ ꯌꯥꯝꯅꯁꯨ ꯌꯥꯝꯃꯤ꯫ ꯏꯃꯥ, ꯂꯣꯏꯁꯤꯜꯂꯁꯤ꯫ ꯄꯨꯡꯁꯤ 4 ꯇꯥꯁꯤꯟꯈ꯭ꯔꯦ, ꯊꯦꯡꯂꯦꯕ꯫" ꯇꯝꯐꯥꯅ, "ꯌꯥꯔꯦ, ꯌꯥꯔꯦ, ꯀꯥꯈꯠꯂꯛꯑꯣ, ꯀꯥꯈꯠꯂꯛꯑꯣ꯫" ꯃꯈꯣꯏ ꯑꯅꯤ ꯀꯥꯈꯠꯂꯛꯄꯒ ꯇꯝꯐꯥ ꯃꯆꯤꯜꯗ ꯃꯨꯔꯨꯝ ꯃꯨꯔꯨꯝ ꯁꯣꯜꯂꯒ ꯃꯈꯨꯠꯇꯨꯅ ꯄꯥꯏꯁꯤꯜꯂꯒ ꯁ꯭ꯋꯥꯏ ꯁ꯭ꯋꯥꯏ ꯆꯥꯏꯊꯣꯛꯏ꯫ ꯍꯤꯌꯥꯏꯗꯤ ꯀꯤꯕꯗ ꯀꯤꯕ ꯍꯥꯏꯕꯗꯨ ꯑꯣꯏꯔꯕꯅꯤ꯫ ꯑꯃꯨꯛꯁꯨ ꯑꯐꯥꯎ ꯑꯀꯟ ꯁꯥꯗꯨꯅ ꯀꯤꯗꯕꯁꯨ ꯁꯥꯔꯤ꯫ ꯍꯤꯌꯥꯏꯅ ꯃꯥꯡ ꯊꯥꯗꯨꯅ ꯂꯥꯛꯂꯤ꯫ ꯀꯥꯈꯠꯂꯛꯂꯤ꯫ ꯍꯤꯌꯥꯏ ꯇꯝꯐꯥꯗ ꯑꯃꯨꯛ ꯍꯪꯂꯛꯏ, "ꯏꯃꯥ, ꯅꯥꯄꯤ ꯁꯣꯡꯂꯤꯕꯁꯦ ꯁꯦꯡꯗꯣꯛꯄ ꯌꯥꯗ꯭ꯔꯣ? ꯂꯤꯟꯒ ꯌꯥꯝꯅ ꯂꯩꯔꯝꯒꯗ ꯃꯥꯜꯂꯦ꯫" "ꯌꯥꯗꯦ, ꯌꯥꯗꯦ꯫ ꯑꯁꯣꯡꯕ ꯃꯔꯛꯁꯤꯗꯅꯦ ꯁꯛꯂꯣꯟ ꯀꯌꯥ ꯂꯣꯠꯂꯤ꯫" ꯍꯤꯌꯥꯏ ꯈꯪꯅ, "ꯍꯥ?" ꯇꯝꯐꯥꯅ, "ꯃꯐꯝꯁꯤꯗ ꯂꯥꯛꯂꯕꯅꯤꯅꯅꯦ, ꯑꯩꯅ ꯂꯣꯏꯅ ꯇꯥꯛꯀꯅꯤ꯫ ꯅꯈꯣꯏꯕꯨꯁꯨ ꯅꯁꯥ ꯉꯥꯛꯊꯣꯛꯆꯅꯕ ꯃꯟꯇ꯭ꯔ ꯏꯃꯥꯅ ꯇꯥꯛꯀꯅꯤ꯫ ꯃꯐꯝꯁꯤꯗ ꯖꯥ ꯖꯥ ꯇꯧꯕ ꯌꯥꯗꯦ꯫ ꯇꯤꯟ ꯄꯪꯁꯤꯠꯇ ꯁꯤꯠꯄꯁꯨ ꯌꯥꯗꯦ꯫ ꯃꯐꯝ ꯈꯨꯗꯤꯡ ꯂꯥꯏꯐꯝꯅꯤ꯫" ꯍꯤꯌꯥꯏ ꯀꯤꯅ ꯃꯇꯤꯜꯗꯨ ꯀꯨꯠ ꯌꯣꯠꯂꯤ꯫ ꯁꯨꯃꯥꯡ ꯌꯧꯕꯒ ꯃꯥꯡꯒꯣꯜꯗ ꯀꯥꯒꯦ ꯇꯧꯕꯗꯗꯤ ꯍꯤꯌꯥꯏ ꯀꯤꯅ ꯂꯥꯎꯔꯛꯈꯤꯕ, "ꯚꯨꯠ!" ꯂꯥꯏꯔꯤꯛꯅ ꯁꯤꯟꯗꯨꯅ ꯃꯈꯣꯏꯒꯤ ꯁꯥꯇ꯭ꯔꯤ ꯅꯨꯄꯤꯁꯤꯡ ꯑꯗꯨ ꯋꯥꯔꯗꯦꯟ ꯀꯥꯔꯛꯇ꯭ꯔꯤꯉꯩ ꯃꯥꯅ ꯋꯥꯃꯥꯡ ꯌꯥꯠꯈ꯭ꯔꯕꯅꯤ꯫ ꯅꯧꯅ ꯂꯥꯛꯂꯤꯕꯤ ꯋꯥꯔꯗꯦꯟ ꯅꯨꯄꯤ ꯑꯗꯨꯗ ꯃꯈꯣꯏꯒꯤ ꯑꯣꯏꯕ ꯑꯔꯣꯠꯄ ꯑꯃꯠꯇ ꯍꯥꯏꯕ ꯌꯥꯔꯣꯏ꯫ ꯑꯗꯨꯒꯤꯁꯨ ꯃꯊꯛꯇ ꯋꯥꯔꯗꯦꯟ ꯅꯨꯄꯤ ꯑꯁꯤ ꯅꯣꯡꯗ꯭ꯔꯦꯟꯒꯤ ꯃꯤꯆꯪ ꯑꯣꯏꯔꯝꯕ ꯀꯅꯥꯅ ꯈꯪꯕ ꯍꯥꯏꯗꯅ ꯃꯌꯥꯝꯗꯨ ꯃꯤꯠ ꯅꯥ ꯁꯤꯡꯅ ꯂꯩꯅꯈ꯭ꯔꯕꯅꯤ꯫ ꯑꯗꯨꯒ ꯅꯥꯀꯜ ꯑꯃꯔꯣꯝꯗꯅ ꯀꯝꯗꯧꯔꯤ? ꯉꯁꯥꯏ ꯍꯤꯌꯥꯏꯅ ꯂꯥꯎꯈꯤꯕꯗꯨꯗ ꯅꯣꯡꯄꯣꯛꯍꯣꯏꯁꯨ ꯁꯠ ꯁꯠ ꯀꯥꯈꯠꯂꯛꯏ꯫ ꯃꯪꯒꯣꯜꯗꯨꯗ ꯂꯣꯡꯅ ꯀꯅꯥꯒꯨꯝꯕ ꯑꯃ ꯇꯥꯗꯨꯅ ꯂꯩꯔꯝꯂꯤ꯫ ꯍꯤꯌꯥꯏ ꯇꯞꯅ, ꯃꯣꯟꯅ, "ꯍꯤꯡꯆꯥꯕ, ꯅꯪ?" ꯂꯣꯌꯨꯝꯕ ꯋꯥꯅ ꯃꯁꯥꯗꯨꯁꯨ ꯁꯣꯔ ꯆꯥꯎꯅ ꯆꯥꯎꯅ ꯍꯣꯜꯂꯒ, "ꯑꯩ ꯋꯥꯔꯦ꯫ ꯍꯧꯖꯤꯛꯇ ꯌꯧꯔꯛꯄꯗ ꯉꯥꯏꯔꯤ꯫ ꯀꯔꯤ ꯂꯝꯅꯣ ꯇꯧꯔꯤꯕꯁꯤꯕꯨ? ꯑꯩꯗꯤ ꯂꯥꯏꯔꯝꯂꯦꯟ ꯌꯧꯔꯝꯒꯗꯕ ꯈꯖꯤꯛꯇ ꯉꯥꯏ꯫" ꯍꯤꯌꯥꯏ ꯄ꯭ꯔꯞ ꯄ꯭ꯔꯞ ꯆꯪꯁꯤꯜꯂꯛꯂꯒ, "ꯅꯪ ꯀꯃꯥꯏꯅ ꯁꯤ ꯇꯧꯔꯤꯅꯣ?" "ꯑꯩ ꯋꯥ ꯉꯥꯡꯕꯒꯤ ꯄꯥꯡꯒꯜ ꯌꯥꯎꯗ꯭ꯔꯦ꯫ ꯉꯥꯏꯍꯥꯛ ꯂꯩꯔꯒ ꯂꯤꯔꯒꯦ꯫" ꯅꯣꯡꯄꯣꯛꯁꯨ ꯆꯪꯁꯤꯜꯂꯛꯂꯤ꯫ ꯃꯍꯥꯛ ꯐꯥꯎꯕ ꯉꯛꯄ ꯍꯥꯏꯕꯗꯨ ꯑꯣꯏꯔꯕꯅꯤ꯫ ꯃꯇꯧ ꯀꯔꯝꯅ ꯅꯥꯟꯊꯣꯔꯛꯄ, ꯑꯗꯨꯒꯤꯁꯨ ꯃꯊꯛꯇ ꯃꯈꯣꯏꯒꯤ ꯌꯨꯝ ꯌꯧꯔꯛꯇ꯭ꯔꯤꯉꯩ ꯂꯩꯔꯤꯕ ꯃꯐꯝꯁꯤꯡ ꯑꯗꯨ ꯃꯇꯧ ꯀꯔꯝꯅ ꯂꯥꯜꯂꯛꯂꯤꯕꯅꯣ ꯈꯟꯕꯗ꯫ ꯇꯝꯐꯥꯅ, "ꯂꯥꯛꯂꯦꯗꯅ, ꯅꯇꯥꯎꯒ ꯂꯩꯔꯣ꯫ ꯊꯣꯏꯕ, ꯑꯩ ꯏꯃꯨꯡꯗ ꯆꯪꯂꯦꯀꯣ, ꯊꯕꯛ ꯈꯔ ꯂꯣꯏꯁꯤꯜꯂꯨꯈꯤꯒꯦ," ꯍꯥꯏꯔꯝꯂꯒ ꯆꯪꯈ꯭ꯔꯦ꯫ ꯂꯣꯌꯨꯝꯕ ꯍꯧꯒꯠꯂꯒ ꯐꯝꯊꯔꯛꯏ꯫ ꯑꯗꯨꯒ ꯅꯤꯡꯁꯥ ꯁꯣꯔ ꯑꯃꯈꯛ ꯁꯥꯡꯅ ꯍꯣꯜꯂꯦ ꯍꯥꯏꯔꯒ ꯇꯞꯅ, "ꯋꯥꯔꯤ ꯇꯥꯅꯤꯡꯕ꯭ꯔꯥ? ꯉꯛꯄ꯭ꯔꯥ? ꯑꯩꯅ ꯃꯇꯧ ꯀꯔꯝꯅ ꯂꯥꯛꯄꯅꯣ ꯍꯥꯏꯕꯗꯣ?" ꯅꯣꯡꯄꯣꯛꯁꯨ ꯐꯝꯊꯔꯛꯏ꯫ ꯑꯗꯨꯒ ꯇꯥꯅꯅꯕ ꯁꯦꯝ ꯁꯥꯔꯤ꯫ ꯂꯣꯌꯨꯝꯕ ꯂꯤꯔꯛꯏ ꯊꯣꯛꯈꯤꯕꯁꯤꯡꯗꯣ꯫ ꯃꯥꯕꯨ ꯁꯛꯇꯝ ꯑꯗꯨꯅ ꯅꯝꯈ꯭ꯔꯕ ꯃꯇꯨꯡꯗ ꯃꯁꯥꯕꯨ ꯃꯁꯥꯅ ꯍꯤꯡꯂꯔꯣꯏ ꯍꯥꯏꯗꯅ ꯂꯩꯖꯈ꯭ꯔꯕꯅꯤ꯫ ꯑꯗꯨꯕꯨ ꯀꯔꯤꯒꯨꯝꯕ ꯑꯃ ꯈꯪꯅꯤꯡ ꯅꯤꯡꯁꯤꯡꯂꯛꯂꯝꯃꯤ꯫ ꯂꯣꯌꯨꯝꯕ ꯃꯥꯒꯤ ꯄꯣꯀꯦꯠꯇ ꯃꯥꯔꯛꯄꯗ ꯊꯦꯡꯅꯔꯤ꯫ ꯃꯥꯅ ꯉꯁꯥꯏ ꯌꯣꯝꯁꯤꯜꯂꯛꯇꯨꯅ ꯄꯨꯔꯛꯈꯤꯕ ꯅꯣꯡꯄꯣꯛꯀꯤ ꯇꯥꯔꯪꯗꯒꯤ ꯂꯧꯊꯣꯛꯈꯤꯕ ꯆꯦꯡꯗꯣ꯫ ꯂꯣꯌꯨꯝꯕ ꯐꯠ ꯄꯨꯊꯣꯔꯛꯂꯒ ꯊꯋꯥꯏꯗꯨꯗ ꯆꯥꯏꯁꯤꯜꯂꯤ꯫ ꯁꯛꯇꯝ ꯊꯋꯥꯏ ꯑꯗꯣ ꯆꯩꯅꯥ ꯈꯥꯡꯅ ꯃꯁꯥꯗꯣ ꯍꯟꯗꯣꯛꯈꯤꯕꯒꯤ ꯇꯥꯟꯖꯥ ꯂꯧꯔꯦ ꯍꯥꯏꯔꯒ ꯂꯣꯌꯨꯝꯕ ꯐꯨꯛ ꯍꯧꯒꯠꯂꯛꯏ꯫ ꯑꯗꯨꯒ ꯋꯥꯜ ꯂꯩꯔꯤꯕ ꯑꯗꯣꯝ ꯑꯗꯨꯗ ꯆꯦꯟꯁꯤꯜꯂꯛꯇꯨꯅ ꯆꯣꯡꯈꯠꯅꯕ ꯍꯣꯠꯅꯔꯛꯂꯤ꯫ ꯑꯗꯨꯕꯨ ꯀꯨꯏꯍꯧꯗꯦ, ꯁꯛꯇꯝ ꯑꯗꯨ ꯄꯥꯏꯁꯤꯜꯂꯛꯄ꯫ ꯃꯈꯨꯠꯇ ꯄꯥꯏꯔꯝꯕ ꯁꯤꯡꯖꯪ ꯂꯥꯛꯇꯨꯅ ꯂꯪꯏ꯫ ꯂꯣꯌꯨꯝꯕꯒꯤ ꯃꯅꯥꯀꯣꯡ ꯃꯌꯥꯗ ꯍꯨꯝꯗꯨꯅ ꯄꯥꯏꯈꯤꯕꯅꯤ꯫ ꯂꯣꯌꯨꯝꯕꯅ, "ꯍꯣꯏ, ꯃꯥ ꯁꯤꯔꯦ!" ꯍꯥꯏꯔꯝꯂꯒ ꯑꯃꯨꯛ ꯆꯦꯟꯈ꯭ꯔꯦ꯫ ꯁꯛꯇꯝ ꯑꯗꯨꯁꯨ ꯂꯦꯞꯄ ꯂꯩꯇ ꯇꯥꯟꯅꯔꯛꯄꯅꯤ꯫ ꯑꯗꯨꯕꯨ ꯂꯣꯌꯨꯝꯕ ꯆꯦꯟꯐꯝ ꯂꯩꯁꯤꯜꯂꯛꯇ꯭ꯔꯕꯅ ꯅꯥꯀꯜ ꯅꯥꯀꯜꯗ ꯂꯩꯔꯤꯕ ꯎꯁꯤꯡꯗꯨꯅ ꯀꯨꯡꯅ ꯍꯧꯈꯤꯕꯅ ꯆꯦꯟꯐꯝ ꯂꯩꯇ꯭ꯔꯦ꯫ ꯁꯨꯞꯅꯇꯪꯒꯤ ꯃꯥꯡꯗ ꯎꯔꯔꯤꯕ ꯋꯥꯜ ꯑꯗꯨ ꯀꯥꯟꯕ ꯆꯣꯡꯕ ꯅꯠꯇꯅ꯫ ꯂꯣꯌꯨꯝꯕ ꯃꯃꯤꯠ ꯑꯃꯨꯛꯇꯪ ꯎꯏꯁꯤꯜꯂꯒ ꯋꯥꯜ ꯑꯗꯨꯗ ꯐꯟ ꯆꯣꯡꯈꯠꯈ꯭ꯔꯦ꯫ ꯁꯛꯇꯝꯗꯨꯁꯨ ꯐꯠ ꯄꯥꯏꯁꯤꯜꯂꯒ ꯂꯣꯌꯨꯝꯕꯒꯤ ꯃꯈꯣꯡꯗꯨ ꯇꯥꯞ ꯌꯥꯟꯈꯤꯕꯅꯤ꯫ ꯂꯣꯌꯨꯝꯕ ꯆꯦꯡ ꯈꯔ ꯂꯩꯔꯤꯕꯗꯨ ꯂꯣꯏꯅꯃꯛ ꯍꯩꯖꯤꯟꯈ꯭ꯔꯦ, ꯆꯥꯏꯁꯤꯜꯂꯝꯃꯤ꯫ ꯑꯗꯨꯒ ꯁꯣꯝꯒꯤ ꯅꯥꯀꯜ ꯑꯗꯨꯗ ꯆꯣꯡꯊꯈ꯭ꯔꯦ꯫ ꯆꯣꯡꯊꯈ꯭ꯔꯦ ꯍꯥꯏꯗꯅ ꯂꯦꯞꯄ ꯅꯠꯇꯦ, ꯑꯁꯨꯝ ꯆꯦꯜꯂꯛꯂꯒ ꯇꯨꯔꯦꯜ ꯃꯆꯥꯗꯨꯗ ꯐꯟ ꯆꯣꯡꯊ ꯏꯔꯣꯏꯕ ꯍꯧꯈ꯭ꯔꯕꯅꯤ꯫ ꯃꯅꯤꯡꯗꯣ ꯍꯟꯅ ꯍꯟꯅ ꯌꯦꯡꯗꯨꯅ ꯆꯦꯜꯂꯛꯄꯅꯤ꯫ ꯎꯔꯦ ꯁꯛꯇꯝ ꯑꯗꯨꯁꯨ ꯑꯗꯨꯃꯛ ꯇꯥꯟꯅꯔꯛꯄ꯫ ꯂꯣꯌꯨꯝꯕ ꯌꯥꯡꯅ ꯏꯔꯣꯏꯔꯗꯨꯅ ꯂꯥꯟꯊꯣꯔꯛꯂꯤ꯫ ꯎꯆꯤꯟ ꯅꯥꯆꯤꯟ ꯁꯛꯇꯝ ꯑꯗꯨꯗꯒꯤ ꯃꯍꯥꯛ ꯅꯥꯟꯊꯣꯛꯈ꯭ꯔꯦ꯫ ꯂꯥꯞꯅ ꯇꯨꯔꯦꯜꯗꯨꯒꯤ ꯋꯥꯡꯃꯗ ꯂꯦꯞꯇꯨꯅ ꯃꯥꯕꯨ ꯌꯦꯡꯗꯨꯅ ꯆꯥꯛꯅ ꯂꯩꯍꯧꯔꯤ꯫ ꯂꯣꯌꯨꯝꯕ ꯁꯣꯔꯗꯨ ꯆꯥꯎꯅ ꯆꯥꯎꯅ ꯍꯣꯟꯗꯨꯅ ꯂꯥꯛꯂꯕꯅꯤ꯫ ꯃꯥꯅ ꯂꯥꯛꯂꯤꯕ ꯁꯣꯔꯣꯛ ꯑꯗꯨꯅ ꯀꯔꯝꯕ ꯃꯐꯝ ꯇꯥꯕꯅꯣ ꯍꯥꯏꯕ ꯈꯪꯂꯝꯗꯦ ꯃꯁꯥꯗꯨꯅ꯫ ꯃꯗꯨꯗꯒꯤ ꯇꯞꯅ ꯇꯞꯅ ꯁꯨꯝ ꯂꯥꯛꯄꯗ ꯂꯩꯔꯛ ꯑꯣꯏ ꯀꯩ ꯑꯣꯏ ꯇꯧꯕ ꯃꯐꯝ ꯑꯃ ꯌꯧꯔꯛꯄꯅꯤ꯫ ꯃꯇꯝꯗꯨꯗꯅꯤ ꯃꯅꯤꯡꯗꯒꯤ ꯁꯥꯏꯀꯜ ꯊꯧꯔꯛꯄꯒꯤ ꯃꯈꯣꯜ ꯇꯥꯔꯛꯄ꯫ ꯁꯥꯏꯀꯜ ꯊꯧꯔꯛꯂꯤꯕ ꯅꯤꯄꯥ ꯑꯗꯨꯁꯨ "ꯍꯣꯏ ꯃꯥ, ꯍꯣꯏ ꯃꯥ, ꯚꯨꯠ, ꯚꯨꯠ" ꯍꯥꯏꯗꯅ ꯃꯃꯥꯡꯗꯨꯗ ꯍꯦꯛꯇ ꯂꯣꯡꯂꯔꯕꯅꯤ꯫ ꯂꯣꯌꯨꯝꯕ ꯉꯛꯅ ꯆꯪꯁꯤꯜꯂꯒ, "ꯏꯌꯥꯝꯕ, ꯁꯣꯛꯑꯅꯤꯌꯦ꯫" ꯅꯨꯄꯥꯗꯨ ꯁꯣꯔ ꯑꯃ ꯍꯣꯟꯗꯣꯛꯂꯒ, "ꯅꯨꯃꯤꯗꯥꯡꯁꯤꯗ ꯏꯕꯨꯡꯉꯣ, ꯅꯪꯕꯨ ꯀꯩꯗꯧꯔꯤꯕꯅꯣꯅꯦ? ꯑꯗꯨꯁꯨ ꯊꯥꯡꯖꯤꯡ ꯂꯩꯔꯛ ꯑꯁꯤ ꯃꯌꯥꯁꯤꯗ?" ꯂꯣꯌꯨꯝꯕꯅ, "ꯏꯌꯥꯝꯕ, ꯊꯥꯡꯖꯤꯡ ꯂꯩꯔꯛꯁꯦ ꯀꯩꯗꯧꯒꯦ ꯍꯥꯏꯁꯦ?" ꯅꯨꯄꯥꯗꯨ ꯋꯥ ꯂꯣꯠꯄꯒꯨꯝ, "ꯀꯩꯝ ꯇꯧꯗꯦ, ꯑꯩ ꯑꯃꯨꯛ ꯆꯠꯂꯒꯦꯀꯣ, ꯉꯁꯤꯗꯤ ꯈꯔ ꯊꯦꯡꯈ꯭ꯔꯦ" ꯍꯥꯏꯔꯝꯗꯨꯅ ꯁꯥꯏꯀꯜꯗꯨ ꯌꯥꯝꯅ ꯌꯥꯡꯅ ꯊꯧꯗꯨꯅ ꯆꯠꯈ꯭ꯔꯦ꯫ ꯂꯣꯌꯨꯝꯕ ꯋꯥꯈꯜꯗ, "ꯋꯦꯇꯤꯡ ꯁꯦꯗ ꯇꯥꯕꯔꯣꯝꯁꯤꯕꯨ ꯀꯗꯣꯝꯗ ꯆꯠꯀꯗꯧꯔꯤꯕꯅꯣ? ꯁꯤꯒꯤ ꯂꯩꯔꯛꯁꯤꯗ ꯆꯠꯀꯗꯧꯔꯤꯕ꯭ꯔꯥ? ꯅꯠꯇ꯭ꯔꯒꯅ ꯁꯣꯝꯗ ꯁꯨꯝ ꯆꯠꯇꯧꯔꯤꯕ꯭ꯔꯥ? ꯑꯩ ꯉꯥꯎꯔꯦꯗ, ꯌꯦꯡꯂꯨꯔꯒꯦ" ꯍꯥꯏꯗꯨꯅ ꯊꯥꯡꯖꯤꯡ ꯂꯩꯔꯛ ꯑꯗꯨꯗ ꯆꯪꯉꯛꯂꯤ꯫ ꯂꯩꯔꯛ ꯑꯗꯨ ꯌꯥꯝꯅ ꯁꯨꯛꯏ꯫ ꯅꯥꯀꯜ ꯅꯥꯀꯜ ꯎ ꯋꯥ ꯉꯥꯛꯇꯅꯤ꯫ ꯌꯨꯝꯁꯨ ꯇꯥꯗꯦ꯫ ꯂꯟꯅ ꯂꯟꯅ ꯑꯅꯤꯈꯛ ꯇꯥꯔꯤꯕꯗꯨ ꯃꯉꯥꯏꯔꯦ꯫ ꯂꯣꯌꯨꯝꯕ ꯁꯨꯝ ꯂꯥꯛꯄꯗ ꯋꯥꯄꯜ ꯃꯔꯛꯇꯨꯗ ꯀꯔꯤꯒꯨꯝꯕ ꯑꯃꯅ ꯃꯥꯕꯨ ꯇꯨꯃꯤꯟꯅ ꯃꯥꯕꯨ ꯇꯥꯟꯅ ꯇꯥꯟꯅ ꯌꯦꯡꯕꯒꯨꯝꯅ ꯁ꯭ꯔꯣꯠ ꯁ꯭ꯔꯣꯠ ꯇꯧꯗꯨꯅ ꯆꯠꯂꯤ꯫ ꯂꯣꯌꯨꯝꯕ ꯈꯣꯟꯖꯦꯜꯗꯨꯗ ꯅꯥꯀꯜ ꯑꯣꯏꯔꯞ ꯂꯩ ꯂꯩꯗꯨꯅ ꯌꯦꯡꯉꯤ꯫ ꯀꯔꯤꯁꯨ ꯑꯃꯨꯛ ꯎꯗꯕꯗꯨꯗ ꯃꯍꯥꯛ ꯃꯈꯣꯡ ꯊꯥꯡꯗꯨꯅ ꯂꯥꯛꯄ ꯍꯧꯔꯦ꯫ ꯉꯥꯏꯍꯥꯛꯀꯤ ꯃꯇꯨꯡ ꯋꯥꯇꯣꯜ ꯑꯃ ꯃꯃꯥꯡꯗꯨꯗ ꯐꯗꯠ ꯐꯗꯠ ꯂꯥꯎꯅ ꯀꯜꯂꯛꯄꯅꯤ꯫ ꯂꯣꯌꯨꯝꯕ ꯈꯪꯅ ꯋꯥꯗꯨꯗ ꯌꯦꯡꯉꯤ꯫ ꯋꯥꯗꯨ ꯇꯞꯅ ꯀꯜꯂꯝꯕꯗꯨ ꯂꯦꯞꯈ꯭ꯔꯤ꯫ ꯋꯥꯗꯨꯒꯤ ꯂꯦꯡꯕꯒꯤ ꯃꯈꯣꯜ ꯈꯣꯟꯖꯦꯜ ꯑꯗꯨ ꯀ꯭ꯔꯦ ꯀ꯭ꯔꯦ ꯍꯥꯏꯗꯨꯅ ꯊꯣꯛꯏ꯫ ꯂꯣꯌꯨꯝꯕ ꯋꯥꯈꯜꯗ, "ꯂꯩꯔꯛꯁꯤꯁꯨ ꯂꯥꯏ ꯊꯣꯛꯄ ꯖꯥꯠꯂꯥ? ꯑꯩꯗꯤꯕ ꯉꯁꯤꯁꯦ ꯁꯤꯗꯧꯔꯤꯕ꯭ꯔꯥ ꯀꯩꯅꯣꯝ ꯇꯧꯔꯤꯅꯤ꯫" ꯇꯥꯟꯖꯥꯗꯨꯗꯅꯤ ꯋꯥꯄꯜ ꯃꯔꯛ ꯑꯗꯨꯗ ꯃꯤ ꯋꯥꯔꯤ ꯁꯥꯟꯅꯕꯒꯨꯝ ꯆꯨ ꯆꯥ ꯆꯨ ꯆꯥ ꯇꯧꯔꯛꯄ꯫ ꯂꯣꯌꯨꯝꯕ ꯃꯨꯟꯅ ꯋꯥꯄꯜ ꯃꯔꯛ ꯑꯗꯨꯗ ꯌꯦꯡꯉꯤ꯫ ꯎꯔꯦ, ꯑꯃꯨꯕ ꯁꯛꯇꯝ ꯃꯈꯣꯏ ꯑꯅꯤ ꯑꯍꯨꯝ ꯐꯝꯗꯨꯅ ꯋꯥꯔꯤ ꯁꯥꯟꯅꯕꯒꯨꯝ ꯇꯧꯔꯝꯂꯤꯕ꯫ ꯂꯣꯌꯨꯝꯕꯅ ꯈꯟꯕꯅ ꯃꯈꯣꯏꯗꯨ ꯃꯤꯅꯤ ꯍꯥꯏꯗꯨꯅ ꯈꯟꯕꯅꯤ꯫ ꯑꯃꯝ ꯑꯊꯦꯡꯗ ꯃꯌꯨꯝ ꯍꯟꯖꯟꯅꯤ ꯈꯪꯗꯕ ꯌꯨꯊꯛꯄꯁꯤꯡꯅꯤꯗꯅ ꯈꯟꯕꯅꯤ꯫ ꯂꯣꯌꯨꯝꯕ ꯆꯪꯁꯤꯜꯂꯛꯂꯒ, "ꯀꯀꯥ, ꯀꯩꯅꯣꯝꯇ ꯍꯪꯒꯦꯅꯦ꯫" ꯋꯥꯔꯤ ꯁꯥꯟꯅꯔꯝꯕ ꯃꯈꯣꯏ ꯑꯍꯨꯝ ꯑꯗꯨ ꯆꯞ ꯆꯞ ꯂꯦꯞꯈ꯭ꯔꯦ꯫ ꯌꯦꯡꯕꯁꯨ ꯌꯦꯡꯂꯛꯇꯦ, ꯈꯨꯝꯕꯁꯨ ꯀꯔꯤꯃꯠꯇ ꯍꯦꯛ ꯈꯨꯝꯂꯛꯇꯦ꯫ ꯂꯣꯌꯨꯝꯕ ꯑꯃꯨꯛꯁꯨ, "ꯀꯀꯥ, ꯁꯤꯗꯒꯤ ꯆꯠꯂꯒ ꯋꯦꯇꯤꯡ ꯁꯦꯗꯀꯨꯝꯕ ꯑꯃꯒ ꯂꯩꯕ꯭ꯔꯥ?" ꯃꯥꯅ ꯐꯅ ꯍꯪꯖꯩ ꯍꯥꯏꯕꯇꯅꯤ꯫ ꯈꯨꯝꯂꯛꯃꯟꯗ꯭ꯔꯕꯗꯨꯗ ꯂꯣꯌꯨꯝꯕ ꯃꯤꯑꯣꯏꯁꯤꯡ ꯑꯗꯨꯗ ꯑꯃꯃꯝꯇꯪ ꯑꯣꯏꯅ ꯃꯨꯟꯅ ꯃꯨꯟꯅ ꯌꯦꯡꯉꯛꯏ꯫ ꯑꯁꯨꯝ ꯌꯦꯡꯁꯤꯜꯂꯛꯄꯗ ꯃꯈꯣꯏꯅ ꯐꯝꯂꯤꯕꯗꯨ ꯂꯩꯕꯥꯛꯇ ꯇꯥꯗꯕꯒꯨꯝ, ꯅꯨꯡꯁꯤꯠꯇ ꯇꯥꯎꯗꯨꯅ ꯂꯩꯕꯒꯨꯝ ꯎꯔꯛꯂꯤ꯫ ꯍꯟꯗꯛꯇꯤ ꯂꯣꯌꯨꯝꯕ ꯒ꯭ꯌꯥꯟ ꯇꯥꯈ꯭ꯔꯦ꯫ ꯂꯩꯔꯝꯂꯤꯕꯁꯤꯡꯗꯣ ꯃꯤ ꯑꯃꯠꯇ ꯅꯠꯇꯦ ꯍꯥꯏꯕ꯫ ꯂꯣꯌꯨꯝꯕ ꯃꯅꯤꯡꯂꯣꯝꯗ ꯇꯞꯅ ꯁꯨꯝ ꯍꯜꯂꯤ꯫ ꯃꯥꯅ ꯃꯅꯤꯡ ꯍꯟꯕ ꯍꯧꯔꯛꯄꯗꯨꯗꯗꯤ ꯂꯩꯔꯝꯂꯤꯕ ꯃꯈꯣꯏꯗꯣ ꯃꯁꯤ ꯈꯖꯤꯛ ꯈꯖꯤꯛ ꯂꯦꯡꯂꯛꯄꯒꯨꯝ ꯇꯧꯔꯛꯄꯗꯨꯗ ꯂꯣꯌꯨꯝꯕ ꯍꯦꯛꯇꯃꯛ ꯍꯣꯠꯇꯅ ꯆꯦꯜꯂꯛꯏ꯫ ꯃꯈꯣꯏꯁꯨ ꯐꯨꯛ ꯐꯨꯛ ꯍꯧꯒꯠꯂꯒ ꯑꯀꯤꯕ ꯐꯪꯅ ꯉꯪꯗꯨꯅ ꯂꯣꯌꯨꯝꯕꯕꯨ ꯅꯝꯂꯒꯦ ꯆꯥꯔꯒꯦ ꯍꯥꯏꯕꯒꯨꯝ ꯃꯇꯥꯒꯨꯝ ꯇꯥꯟꯅꯔꯛꯏ꯫ ꯂꯣꯌꯨꯝꯕ ꯅꯥꯟꯊꯣꯛꯅꯕ ꯀꯟꯅ ꯑꯁꯨꯝ ꯆꯦꯜꯂꯛꯂꯤ꯫ ꯉꯁꯥꯏꯒꯤ ꯆꯦꯡ ꯑꯗꯨꯁꯨ ꯂꯣꯏꯅꯃꯛ ꯆꯥꯏꯊꯣꯛꯂꯝꯂꯕꯅꯤ꯫ ꯀꯔꯤ ꯇꯧꯈ꯭ꯔꯕꯅꯣ, ꯇꯥꯟꯅꯔꯝꯕꯗꯣ ꯑꯃꯨꯛ ꯎꯈꯤꯗ꯭ꯔꯦ꯫ ꯉꯪꯂꯝꯕ ꯈꯣꯟꯖꯦꯜꯁꯤꯡ ꯇꯥꯈꯤꯗ꯭ꯔꯦ꯫ ꯂꯣꯌꯨꯝꯕ ꯁꯣꯔ ꯑꯃ ꯍꯣꯟꯖꯔꯤ꯫ ꯎꯔꯦ, ꯋꯦꯇꯤꯡ ꯁꯦꯗ ꯑꯃ ꯂꯩꯔꯤꯕꯗꯣ꯫ ꯆꯪꯁꯤꯜꯂꯦ ꯍꯥꯏꯔꯒ ꯋꯦꯇꯤꯡ ꯁꯦꯗꯇꯨꯗ ꯆꯪꯉꯤ꯫ ꯋꯥꯕꯅ ꯃꯁꯥꯗꯣ ꯄꯣꯞ ꯇꯥꯔꯤ꯫ ꯃꯁꯤꯒꯤ ꯋꯦꯇꯤꯡ ꯁꯦꯗꯁꯦ ꯈꯔ ꯆꯠꯂꯒ ꯂꯩꯔꯕꯅꯤ, ꯅꯣꯡꯄꯣꯛ ꯍꯣꯏꯅ ꯂꯩꯕ ꯋꯦꯇꯤꯡ ꯁꯦꯗ ꯑꯗꯣ꯫ ꯂꯣꯌꯨꯝꯕ ꯋꯥꯃꯟꯕꯅ ꯇꯨꯝꯈ꯭ꯔꯕꯅꯤ꯫ ꯃꯊꯪꯒꯤ ꯑꯌꯨꯛꯇ ꯅꯣꯡꯄꯣꯛ ꯍꯣꯏꯗꯤ ꯆꯠꯈ꯭ꯔꯦ꯫ ꯃꯥꯁꯨ ꯃꯈꯣꯡꯅ ꯁꯨꯝ ꯂꯥꯛꯂꯝꯕꯗꯒꯤ ꯑꯣꯇꯣ ꯑꯃ ꯐꯥꯗꯨꯅ ꯂꯥꯛꯂꯕꯅꯤ꯫ ꯅꯣꯡꯄꯣꯛꯀꯤ ꯈꯨꯜ ꯑꯗꯨꯁꯨ ꯈꯪꯕꯅ ꯃꯥꯁꯨ ꯍꯥꯏꯗꯨꯅ ꯃꯐꯝ ꯑꯗꯨꯗ ꯊꯤꯜꯂꯛꯄꯅꯤ꯫ ꯏꯔꯤꯛ ꯍꯣꯏꯒꯤ ꯍꯣꯇꯦꯜꯗꯒꯤ ꯅꯣꯡꯄꯣꯛ ꯍꯣꯏ ꯊꯣꯛꯈꯤꯕꯒ ꯉꯥꯏꯍꯥꯛꯇꯪ ꯂꯩꯔꯒ ꯂꯣꯌꯨꯝꯕꯁꯨ ꯏꯔꯤꯛ ꯍꯣꯏꯒꯤ ꯍꯣꯇꯦꯜꯗ ꯆꯪꯉꯛꯏ꯫ ꯏꯀꯥꯏꯕ ꯊꯥꯗꯣꯛꯇꯨꯅ ꯇꯟ ꯑꯃꯠꯇ ꯆꯥꯖꯒꯦꯗꯅ ꯍꯥꯏꯔꯝꯃꯤ꯫ ꯏꯔꯤꯛ ꯃꯕꯣꯛꯇꯒꯤ ꯂꯧꯗꯨꯅ ꯇꯟꯗꯨ ꯄꯤꯔꯛꯏ꯫ ꯂꯣꯌꯨꯝꯕ ꯏꯔꯤꯛꯇ, "ꯀꯩꯅꯣꯝꯇ ꯍꯪꯖꯒꯦ꯫ ꯁꯤꯗꯒꯤ ꯆꯤꯡ ꯃꯌꯥꯗ ꯌꯨꯝ ꯑꯃ ꯂꯩ ꯍꯥꯏꯔꯤꯕꯁꯤꯕꯨ ꯀꯗꯣꯝꯗ ꯆꯠꯀꯗꯕꯅꯣ?" ꯏꯔꯤꯛ ꯐꯝꯊꯔꯛꯂꯒ, "ꯗꯗꯥ, ꯁꯤꯗꯩ ꯑꯗꯨꯝ ꯆꯨꯝꯗ꯭ꯔꯤꯡꯅ ꯆꯠꯈ꯭ꯔꯣ, ꯑꯗꯨꯒ ꯊꯣꯡ ꯅꯝꯕꯣꯟꯕꯤ ꯑꯃ ꯂꯩꯔꯝꯒꯅꯤꯌꯦ꯫ ꯊꯣꯡꯗꯣ ꯂꯥꯜꯂꯕ ꯃꯇꯨꯡꯅꯦ, ꯃꯐꯝ ꯈꯔ ꯂꯥꯜꯂꯒ ꯑꯗꯨꯃꯛ ꯂꯩꯔꯕꯅꯤ꯫" ꯂꯣꯌꯨꯝꯕ ꯆꯥꯕ ꯂꯣꯏꯔꯤ, ꯇꯞꯅ, "ꯏꯆꯟ, ꯑꯩ ꯁꯦꯜꯗꯤ ꯌꯥꯎꯔꯛꯇꯦꯕꯨ꯫" "ꯌꯥꯔꯅꯤꯌꯦ ꯄꯤꯗ꯭ꯔꯁꯨ꯫ ꯉꯥꯏꯈꯣ, ꯉꯥꯏꯍꯥꯛ ꯉꯥꯏꯕꯤꯔꯝꯃꯨ," ꯍꯥꯏꯔꯒ ꯏꯔꯤꯛ ꯆꯪꯈ꯭ꯔꯦ꯫ ꯑꯗꯨꯒ ꯅꯣꯡꯄꯣꯛ ꯍꯣꯏꯗ ꯄꯤꯈꯤꯕ ꯆꯦꯡꯀꯨꯞꯇꯨ ꯆꯞ ꯃꯥꯟꯅꯅ ꯄꯤꯔꯛꯏ꯫ ꯑꯗꯨꯒ ꯋꯥꯐꯝꯁꯤꯁꯨ ꯊꯝꯃꯛꯏ꯫ "ꯗꯗꯥꯅ ꯂꯥꯟꯒꯗꯧꯔꯤꯕ ꯃꯐꯝ ꯑꯗꯣ ꯑꯆꯝꯕ ꯃꯐꯝ ꯅꯠꯇꯦ꯫ ꯊꯦꯡꯈꯥꯡ ꯑꯍꯨꯝ ꯊꯦꯡꯅꯒꯅꯤ꯫ ꯗꯗꯥꯕꯨ ꯆꯦꯟꯅꯅꯕ ꯐꯥꯅꯅꯕ ꯍꯣꯠꯅꯔꯛꯀꯅꯤ꯫ ꯃꯗꯨꯗꯒꯤ ꯃꯁꯤꯅ ꯀꯟꯒꯗꯧꯔꯤꯕꯅꯤ꯫" ꯂꯣꯌꯨꯝꯕꯁꯨ ꯃꯈꯥ ꯇꯥꯔꯝꯗ ꯏꯔꯤꯛꯅ ꯄꯤꯔꯛꯂꯤꯕꯗꯨ ꯂꯧꯔꯒ ꯂꯥꯛꯂꯤ꯫ ꯁꯨꯝ ꯂꯥꯛꯄꯅ ꯊꯣꯡ ꯅꯝꯕꯣꯜꯕꯤ ꯑꯗꯨ ꯂꯥꯟꯊꯣꯔꯛꯂꯤ꯫ ꯃꯈꯣꯡꯅ ꯊꯥꯡꯂꯤꯈꯩ ꯂꯥꯛꯄꯅ ꯌꯧꯔꯛꯂꯤ ꯑꯍꯥꯟꯕ ꯊꯦꯡꯈꯥꯡ꯫ ꯇꯞꯅ ꯅꯥꯁꯣꯜ ꯄꯤꯛꯅ ꯇꯥꯕ ꯍꯧꯔꯛꯄꯅꯤ ꯑꯉꯥꯡꯁꯤꯡꯅ ꯁꯥꯟꯅꯕ, ꯂꯥꯎꯅꯕ, ꯅꯣꯛꯈꯤꯕꯒꯤ ꯈꯣꯟꯖꯦꯜ꯫ ꯂꯣꯌꯨꯝꯕ ꯉꯛꯅ, "ꯁ꯭ꯋꯥꯏꯁꯤꯗꯁꯨ ꯑꯉꯥꯡꯒ ꯂꯩꯕ ꯖꯥꯠꯂꯅꯦ ꯁꯥꯟꯅꯔꯛꯂꯤꯕꯁꯤꯕꯣ?" ꯂꯣꯌꯨꯝꯕ ꯏꯔꯤꯛꯅ ꯍꯥꯏꯔꯛꯈꯤꯕ ꯋꯥꯐꯝꯗꯨ ꯅꯤꯡꯁꯤꯡꯉꯛꯏ꯫ "ꯁꯣꯏꯗꯅ ꯑꯣꯏꯔꯅꯤ, ꯃꯈꯣꯏꯅ ꯑꯩꯕꯨ ꯆꯦꯟꯅꯅꯕ ꯍꯣꯠꯅꯕꯅꯤ꯫" ꯃꯐꯝ ꯑꯗꯨ ꯅꯥꯊꯩꯔꯝ ꯑꯅꯤꯁꯨꯕ ꯊꯦꯡꯈꯥꯡ ꯌꯧꯁꯤꯜꯂꯛꯂꯤ꯫ ꯍꯟꯗꯛꯇꯤ ꯃꯅꯤꯡꯗꯒꯤ ꯇꯞꯅ, "ꯏꯕꯨꯡꯉꯣ, ꯑꯕꯣꯛꯁꯦ ꯆꯠꯄ ꯉꯝꯗ꯭ꯔꯦꯅꯦ, ꯈꯖꯤꯛ ꯁꯧꯕꯤꯒꯗ꯭ꯔꯥ?" ꯂꯣꯌꯨꯝꯕ ꯑꯣꯟꯊꯣꯔꯛꯏ꯫ ꯍꯅꯨꯕꯤ ꯑꯃ ꯃꯥꯕꯨ ꯌꯦꯡꯗꯨꯅ ꯃꯣꯃꯣꯟ ꯃꯣꯃꯣꯟ ꯅꯣꯛꯇꯨꯅ ꯂꯩꯔꯝꯕꯗꯨꯗ ꯂꯣꯌꯨꯝꯕ ꯑꯁꯦꯡꯕ ꯍꯅꯨꯕꯤ ꯑꯍꯜ ꯑꯣꯏꯔꯕꯣꯏ ꯅꯤꯡꯗꯨꯅ, "ꯅꯁꯨ ꯁꯧꯕꯤꯒꯦꯁꯤ꯫" ꯍꯅꯨꯕꯤꯗꯨꯅ ꯃꯈꯨꯠꯇꯨ ꯇꯤꯡꯊꯣꯔꯛꯏ꯫ "ꯂꯥꯛꯑꯣ, ꯂꯥꯛꯑꯣ꯫" ꯂꯣꯌꯨꯝꯕ ꯍꯅꯨꯕꯤꯗꯨ ꯇꯝꯅ ꯒꯝ ꯒꯝ ꯆꯪꯁꯤꯜꯂꯛꯏ꯫ ꯑꯗꯨꯕꯨ ꯊꯪꯅꯕ ꯃꯤꯀꯨꯞꯇ ꯍꯅꯨꯕꯤꯗꯨꯒꯤ ꯃꯈꯣꯡ ꯑꯗꯨ ꯎꯕ ꯐꯪꯂꯤ꯫ ꯂꯣꯌꯨꯝꯕ ꯆꯞ ꯂꯦꯞꯄꯤ꯫ ꯃꯨꯟꯅ ꯃꯈꯣꯡ ꯑꯗꯨꯗ ꯌꯦꯡꯗꯨꯅ ꯂꯩ꯫ ꯁꯨꯡꯌꯥꯎ ꯌꯥꯎꯗꯕ ꯈꯣꯡꯁꯥꯁꯤꯡ ꯑꯗꯨ ꯃꯊꯟꯅꯇ ꯖꯔ ꯖꯔ ꯁꯥꯡꯗꯣꯔꯛꯂꯤ꯫ ꯂꯣꯌꯨꯝꯕ ꯃꯁꯝ ꯑꯃ ꯆꯞ ꯆꯞ ꯌꯨꯡꯏ꯫ ꯍꯅꯨꯕꯤ ꯑꯗꯨꯅ, "ꯀꯩꯗꯧꯔꯒꯦꯅꯦ? ꯂꯥꯛꯑꯣꯗꯅ ꯅꯪꯕꯣ!" ꯂꯣꯌꯨꯝꯕ ꯃꯅꯤꯡ ꯐꯠ ꯑꯣꯟꯗꯨꯅ ꯆꯠꯅꯅꯕ ꯍꯣꯠꯅꯔꯛꯂꯤ꯫ "ꯑꯩꯅ ꯂꯥꯛꯑꯣ ꯍꯥꯏꯁꯦ ꯀꯅꯥꯗꯅꯣ? ꯅꯪ ꯃꯆꯦꯠ ꯃꯆꯦꯠ ꯁꯦꯠꯄ ꯇꯥꯔꯦ!" ꯑꯉꯥꯡꯁꯤꯡꯅ ꯈꯥꯡꯅ ꯈꯥꯡꯅ ꯀꯞꯂꯛꯄ, ꯃꯨꯔꯨꯝ ꯃꯨꯔꯨꯝ ꯀꯌꯥ ꯇꯧꯔꯛꯄ ꯑꯃꯨꯛ ꯍꯧꯔꯛꯂꯤ꯫ ꯈꯪꯍꯧꯗꯦ, ꯃꯤꯠꯃꯥꯡꯗꯨꯗꯅꯤ ꯑꯉꯥꯡ ꯑꯃ ꯐꯤꯅ ꯌꯣꯝꯗꯨꯅ ꯇꯥꯗꯨꯅ ꯂꯩꯔꯝꯕ꯫ ꯑꯉꯥꯡꯗꯣ ꯀꯅꯥ ꯂꯩꯇꯦ ꯍꯥꯏꯕꯒꯨꯝ ꯃꯇꯥꯒꯨꯝ ꯃꯈ꯭ꯌꯥꯠꯇꯣ ꯁꯦꯒꯥꯏꯕ ꯃꯈꯩ ꯀꯞꯂꯤ꯫ ꯂꯣꯌꯨꯝꯕꯅ, "ꯀꯗꯥꯏꯗꯒꯤ ꯑꯉꯥꯡꯅꯣ ꯁꯤꯔꯃꯣ?" ꯄꯣꯛꯄꯗ ꯉꯥꯏꯔꯤꯕ ꯑꯉꯥꯡꯗ ꯌꯣꯝꯂꯝꯕ ꯐꯤꯗꯨꯗꯒꯤ ꯇꯞꯅ ꯍꯧꯒꯠꯂꯛꯇꯨꯅ ꯐꯝꯂꯛꯄꯅꯤ꯫ ꯐꯝꯗꯨꯅ ꯃꯥꯕꯨ ꯌꯦꯡ ꯍꯤꯛ ꯍꯤꯛ ꯀꯞꯇꯨꯅ ꯀꯧꯔꯛꯏ, "ꯗꯗꯥ, ꯑꯩꯕꯨ ꯄꯨꯕꯤꯌꯣ, ꯆꯥꯛ ꯂꯥꯝꯃꯦ!" ꯈꯤꯇꯪ ꯆꯥꯎꯕ ꯑꯉꯥꯡ ꯑꯗꯨꯅ ꯐꯨꯛ ꯍꯧꯒꯠꯂꯛꯄꯗꯨꯗ ꯐꯤꯕꯝ ꯑꯗꯨꯕꯨ ꯀꯅꯥꯅ ꯀꯤꯔꯣꯏ? ꯑꯉꯥꯡ ꯑꯗꯨ ꯑꯃꯨꯛ ꯑꯣꯟꯊꯣꯛꯈꯤꯗꯨꯅ, "ꯁꯥꯟꯅꯔꯨꯁꯦ ꯂꯥꯛꯑꯣ ꯗꯗꯥ, ꯂꯥꯛꯑꯣ!" ꯍꯥꯏꯔꯒ ꯈꯤ ꯈꯤ ꯈꯤꯒꯠꯂꯒ ꯆꯦꯟꯁꯤꯜꯂꯛꯏ꯫ ꯑꯉꯥꯡꯗꯨꯒꯤ ꯍꯦꯛ ꯃꯅꯤꯡꯗ ꯃꯐꯤ ꯁꯦꯠꯇꯕ ꯑꯉꯥꯡ ꯃꯌꯥꯝꯗꯨꯁꯨ ꯂꯥꯡꯗꯨꯅ ꯇꯪ ꯇꯪ ꯆꯦꯟꯁꯤꯜꯂꯛꯏ꯫ ꯂꯣꯌꯨꯝꯕ ꯎꯄꯥꯏ ꯂꯩꯇꯦ, ꯍꯟꯅ ꯆꯦꯜꯂꯛꯂꯤ꯫ "ꯍꯣꯏ ꯃꯥ, ꯁ꯭ꯀꯨꯜꯗ ꯑꯗꯨꯝ ꯂꯩꯖꯔꯝꯒꯗꯕꯅꯤ꯫" ꯃꯤꯠꯃꯥꯡ ꯑꯗꯨꯗꯅ ꯍꯅꯨꯕꯤꯗꯣ ꯃꯃꯤꯠ ꯏꯉꯧ ꯉꯧ, ꯃꯌꯥ ꯑꯃꯠꯇ ꯌꯥꯎꯗ, ꯏꯈꯨꯏ ꯈꯨꯏꯔꯕ ꯆꯤꯝꯕꯥꯜ ꯑꯗꯨ ꯁꯥꯡꯗꯣꯛꯂꯒ ꯅꯣꯛꯂꯛꯏ꯫ "ꯂꯥꯛꯑꯣ, ꯂꯥꯛꯑꯣ꯫" ꯂꯣꯌꯨꯝꯕ ꯀꯤꯕ ꯍꯦꯟꯃꯟꯈꯤꯕꯅ ꯃꯥ ꯀꯗꯣꯝꯗ ꯆꯦꯟꯒꯗꯕꯅꯣ ꯍꯥꯏꯕ ꯈꯪꯂꯛꯇ꯭ꯔꯤ꯫ ꯃꯃꯥꯡꯗꯅ ꯑꯉꯥꯡ ꯃꯌꯥꯝ ꯑꯃ, ꯃꯅꯤꯡꯗꯅ ꯑꯀꯤꯕ ꯐꯪꯂꯕꯤ ꯍꯅꯨꯕꯤ꯫ ꯎꯄꯥꯏ ꯂꯩꯇꯦ, ꯇꯥꯟꯖꯥꯗꯨꯗ ꯆꯦꯡꯀꯨꯞꯇꯣ ꯈꯪꯅꯤꯡ ꯅꯤꯡꯁꯤꯡꯂꯛꯇꯨꯅ ꯃꯃꯥꯡꯗꯨꯗ ꯆꯦꯟꯁꯤꯜꯂꯛꯂꯤꯕ ꯑꯉꯥꯡꯁꯤꯡ ꯑꯗꯨꯗ ꯂꯥꯛ ꯂꯥꯛꯇ ꯆꯥꯏ ꯆꯥꯏꯗꯨꯅ ꯆꯦꯟꯁꯤꯜꯂꯤ꯫ ꯑꯉꯥꯡꯁꯤꯡꯗ ꯑꯣꯏꯅ ꯃꯅꯤꯡ ꯍꯜꯂꯒ ꯀꯞꯂꯒ ꯆꯦꯟꯈ꯭ꯔꯦ꯫ ꯑꯗꯨꯒ ꯑꯁꯣꯡꯕ ꯅꯥꯄꯤ ꯁꯤꯡꯕꯤ ꯂꯛ ꯑꯗꯨꯗ ꯐꯟ ꯐꯟ ꯆꯣꯡꯁꯤꯟꯈ꯭ꯔꯦ꯫ ꯂꯣꯌꯨꯝꯕ ꯇꯥꯟꯖꯥꯗꯨ ꯂꯧꯗꯨꯅ ꯆꯦꯜꯂꯛꯄꯅ ꯑꯔꯣꯏꯕ ꯊꯦꯡꯈꯥꯡ ꯑꯗꯨ ꯊꯦꯡꯅꯔꯦ꯫ ꯃꯐꯝ ꯑꯗꯨ ꯌꯧꯔꯛꯇꯨꯅ ꯈꯔ ꯆꯠꯄ ꯍꯧꯔꯛꯄꯗꯨꯗꯗꯤ ꯃꯅꯤꯡꯗꯒꯤ ꯀꯧꯔꯛꯏ, "ꯃꯥꯟꯖꯥ!" ꯂꯣꯌꯨꯝꯕ ꯄꯨꯡꯁꯨꯝ ꯁꯨꯝꯈ꯭ꯔꯦ꯫ ꯈꯣꯟꯖꯦꯜꯗꯨꯅ ꯇꯞꯅ ꯃꯅꯤꯡꯗ ꯂꯩꯊꯣꯔꯛꯄꯗ ꯌꯥꯝꯅ ꯐꯖꯕꯤ ꯇꯕꯥ ꯇꯕꯥꯕꯤ ꯅꯨꯄꯤ ꯑꯃ ꯃꯤꯠꯃꯥꯡꯗꯨꯗ ꯂꯦꯞꯂꯝꯂꯤ꯫ "ꯃꯥꯟꯖꯥ, ꯂꯥꯛꯑꯣ, ꯏꯁꯦꯝ ꯇꯔꯨꯛꯀ ꯄꯨꯈ꯭ꯔꯤꯗ ꯑꯣꯟꯕꯤ ꯁꯥꯟꯅꯔꯨꯁꯦ, ꯏꯔꯨꯁꯨ ꯂꯨꯖꯔꯨꯁꯦ" ꯍꯥꯏꯔꯝꯂꯒ ꯅꯨꯄꯤꯗꯨ ꯃꯃꯥꯡ ꯊꯥꯅ ꯑꯁꯣꯡꯕ ꯅꯥꯄꯤꯗꯨ ꯍꯥꯏꯗꯣꯛ ꯍꯥꯏꯗꯣꯛꯇꯨꯅ ꯆꯪꯈ꯭ꯔꯦ꯫ ꯂꯣꯌꯨꯝꯕ ꯅꯨꯄꯤꯗꯨꯒꯤ ꯃꯇꯨꯡ ꯏꯜꯂꯛꯏ꯫ ꯆꯠꯂꯤꯕ ꯃꯈꯩ ꯂꯣꯏꯕ ꯅꯥꯏꯗꯦ ꯁꯨꯝ ꯂꯥꯛꯄꯅ ꯄꯨꯈ꯭ꯔꯤ ꯑꯆꯧꯕ ꯑꯃꯒꯤ ꯃꯄꯥ ꯌꯧꯁꯤꯜꯂꯛꯂꯝꯃꯤ꯫ ꯃꯄꯥꯗꯨ ꯌꯧꯔꯛꯄꯗꯗꯤ ꯅꯨꯄꯤꯁꯤꯡꯅ ꯂꯥꯡꯗꯨꯅ ꯈꯦꯗꯨꯅ ꯄꯨꯈ꯭ꯔꯤꯗꯨꯗ ꯁꯥꯟꯅꯔꯝꯕ ꯂꯣꯌꯨꯝꯕꯁꯨ ꯎꯕ ꯐꯪꯂꯤ꯫ ꯅꯨꯄꯤ ꯑꯗꯨꯅ, "ꯏꯆꯦꯝꯁꯤꯡ, ꯃꯥꯟꯖ ꯑꯃ ꯄꯨꯔꯛꯂꯦ, ꯃꯁꯛ ꯃꯆꯧ ꯐꯖꯗ꯭ꯔꯥ?" ꯏꯌꯥꯏꯗ ꯂꯩꯔꯝꯕꯤ ꯃꯈꯣꯏ ꯇꯔꯨꯛ ꯑꯗꯨ ꯂꯣꯌꯨꯝꯕ ꯎꯕꯗ ꯃꯨꯔꯨꯝ ꯃꯨꯔꯨꯝ ꯁꯣꯟꯅ ꯃꯌꯥꯗꯨ ꯈꯤ ꯈꯤ ꯈꯤꯒꯠꯂꯤ꯫ ꯅꯨꯄꯤꯗꯨꯁꯨ ꯄꯨꯈ꯭ꯔꯤꯗꯨꯗ ꯀꯨꯝꯈ꯭ꯔꯦ꯫ ꯂꯣꯌꯨꯝꯕꯁꯨ ꯃꯄꯥꯜꯗꯨꯗ ꯐꯝꯗꯨꯅ ꯅꯣꯛꯃꯤ ꯅꯣꯛꯃꯤ ꯂꯩꯔꯤ꯫ ꯁꯨꯝꯅ ꯂꯩꯔꯤꯉꯩꯗꯅꯤ ꯃꯇꯝ ꯐꯅ ꯌꯥꯝꯅ ꯃꯥꯡꯈꯤꯕ꯫ ꯄꯨꯡ 2-3 ꯂꯩꯔꯕ ꯃꯇꯨꯡ ꯒ꯭ꯌꯥꯟ ꯂꯥꯛꯇꯨꯅ ꯐꯨꯛ ꯍꯧꯒꯠꯂꯤ꯫ ꯃꯥꯕꯨ ꯄꯨꯔꯛꯈꯤꯕꯤ ꯅꯨꯄꯤꯗꯨꯅ, "ꯃꯥꯟꯖ, ꯂꯥꯛꯑꯣ ꯑꯁꯣꯝꯗ꯫" ꯂꯣꯌꯨꯝꯕ ꯃꯅꯤꯡ ꯑꯣꯟꯗꯨꯅ ꯒꯝ ꯒꯝ ꯆꯠꯄ ꯍꯧꯈ꯭ꯔꯦ꯫ ꯅꯨꯄꯤꯗꯨꯅ ꯇꯥꯟꯅ ꯇꯥꯟꯅꯗꯨꯅ ꯃꯥꯕꯨ ꯀꯧꯔꯛꯏ꯫ ꯃꯁꯦꯝ ꯇꯔꯨꯛ ꯑꯗꯨ ꯁꯥꯎꯅ ꯉꯪꯂꯒ ꯂꯣꯌꯨꯝꯕꯕꯨ ꯇꯥꯟꯅꯈ꯭ꯔꯦ꯫ ꯂꯣꯌꯨꯝꯕ ꯀꯤꯅ ꯌꯥꯝꯅ ꯊꯨꯅ ꯆꯦꯜꯂꯛꯏ꯫ ꯃꯈꯣꯏ ꯇꯔꯨꯛꯅ ꯂꯣꯌꯨꯝꯕꯕꯨ ꯉꯝꯈꯤꯒꯗꯧꯔꯤ꯫ ꯐꯥꯈꯤꯅꯕ ꯈꯖꯤꯛꯇꯪ ꯉꯥꯏꯔꯛꯂꯕ ꯃꯇꯝ ꯑꯗꯨꯗ ꯃꯥꯕꯨ ꯄꯨꯔꯛꯄ ꯑꯇꯣꯝꯕꯤ ꯑꯗꯨꯅ, "ꯏꯆꯦꯝ ꯇꯔꯨꯛ, ꯑꯉꯥꯡꯗꯨ ꯊꯥꯗꯣꯛꯈ꯭ꯔꯣ꯫ ꯑꯩꯈꯣꯏꯗꯤ ꯌꯥꯝꯅ ꯐꯠꯇꯕ ꯅꯠꯇꯦ꯫ ꯃꯥꯕꯨ ꯑꯣꯠꯀꯨꯝꯁꯤ꯫ ꯃꯁꯛ ꯃꯇꯧꯁꯨ ꯐꯖꯩ꯫ ꯍꯌꯦꯡꯋꯥꯏ ꯆꯥꯎꯔꯀꯥꯟꯗ ꯏꯋꯥ ꯑꯗꯨꯝ ꯑꯣꯏꯊꯣꯛꯀꯦ" ꯍꯥꯏꯗꯅ ꯑꯇꯣꯝꯕꯤꯗꯨꯅ ꯀꯟꯈ꯭ꯔꯦ꯫ ꯁꯨꯝꯅ ꯂꯣꯌꯨꯝꯕ ꯌꯧꯔꯛꯈꯤꯕꯅꯤ꯫ ꯍꯤꯌꯥꯏ ꯉꯛꯅ, "ꯑꯌꯥ, ꯑꯇꯣꯝꯕꯤꯅ ꯀꯜꯂꯤꯕ? ꯅꯪꯗꯤ ꯂꯥꯏꯒꯁꯦ ꯅꯪꯒꯤ ꯃꯤꯆꯪꯗꯒ ꯊꯝꯕꯩ ꯋꯥꯅꯤꯅꯦ꯫" ꯂꯣꯌꯨꯝꯕꯅ, "ꯈꯪꯗꯦꯍꯦ, ꯃꯥꯅ ꯑꯩꯁꯦ ꯃꯋꯥ ꯑꯣꯏꯅꯤ ꯍꯥꯏꯔꯤꯅꯤꯅꯦ꯫" ꯅꯣꯡꯄꯣꯛ ꯑꯦꯟꯒꯤ ꯇꯧꯔꯛꯏ, "ꯌꯥꯔꯦ, ꯆꯪꯉꯁꯤ" ꯍꯥꯏꯗꯅ꯫ ꯂꯣꯌꯨꯝꯕꯅ, "ꯀꯥꯁꯤꯗꯤ ꯈꯨꯃꯝ ꯑꯁꯤꯕꯨ ꯀꯩꯅꯣꯅꯤ? ꯊꯣꯡꯅꯥꯎꯒꯁꯤ ꯍꯥꯡꯗꯣꯛꯄ ꯌꯥꯗ꯭ꯔꯣ?" ꯍꯥꯏꯔꯒ ꯃꯥꯅ ꯆꯪꯁꯤꯜꯂꯒ ꯍꯥꯡꯗꯣꯛꯏ꯫ "ꯁꯤꯅ ꯈꯔ ꯐꯩꯗꯅ, ꯅꯨꯡꯁꯤꯠ ꯅꯨꯡꯁꯥ ꯈꯔ ꯆꯪꯂꯒ꯫" ꯍꯤꯌꯥꯏ ꯇꯞꯅ, "ꯐꯃꯨꯡꯁꯦ ꯑꯃꯨꯛꯇ ꯌꯦꯡꯉꯨ꯫ ꯑꯩꯈꯣꯏ ꯑꯍꯨꯝ ꯑꯁꯤꯗ ꯀꯔꯝꯅ ꯇꯨꯝꯒꯗꯧꯔꯤꯕ?" ꯂꯣꯌꯨꯝꯕꯅ, "ꯌꯥꯅ ꯌꯥꯅꯕ ꯇꯧꯕ ꯇꯥꯕꯅꯤꯗꯅ꯫ ꯀꯨꯏꯅ ꯂꯩꯕꯁꯨ ꯌꯥꯔꯣꯏ꯫ ꯑꯩꯈꯣꯏꯅ ꯁꯣꯝꯗ ꯀꯨꯏꯅ ꯂꯩꯈ꯭ꯔꯕꯗꯤ ꯅꯥꯀꯜ ꯑꯃꯔꯣꯝꯗꯗꯤ ꯂꯣꯏꯈꯤꯕ ꯇꯥꯕꯅꯤ꯫" ꯁꯨꯝꯅ ꯅꯨꯃꯤꯠ ꯃꯥꯁꯨ ꯆꯤꯡꯌꯥ ꯃꯥꯏꯀꯩ ꯄꯥꯡꯈ꯭ꯔꯦ꯫ ꯃꯝꯈ꯭ꯔꯦ꯫ ꯑꯃꯝꯕ ꯃꯍꯥꯛꯅ ꯀꯨꯞꯈ꯭ꯔꯦ꯫ ꯂꯣꯌꯨꯝꯕ ꯁꯥꯎꯅ, "ꯀꯩꯅꯣ, ꯃꯩꯁꯨ ꯄꯨꯁꯤꯟꯗ꯭ꯔꯕꯣ? ꯑꯁ, ꯑꯩꯗꯤꯕ ꯀꯦꯟꯗꯜꯁꯨ ꯂꯩꯇꯕ ꯂꯥꯔꯇꯦꯟ ꯄꯨꯗꯣꯟꯁꯤꯅ ꯇꯟꯗꯟꯃꯨꯛ ꯍꯦꯛ ꯉꯥꯜꯂꯤ꯫ ꯅꯣꯡꯄꯣꯛ ꯇꯨꯃꯤꯟꯅ ꯂꯩ꯫ ꯍꯤꯌꯥꯏꯁꯨ ꯄꯤꯔꯒ, "ꯑꯩꯁꯨ ꯇꯜꯂꯤ꯫ ꯁꯤ ꯀꯃꯥꯏꯅ ꯇꯧꯗꯣꯏꯅꯣ? ꯑꯁ, ꯀꯤꯖꯩꯗ꯫" ꯇꯟꯖꯥꯗꯨꯗ ꯇꯝꯐꯥꯅ ꯀꯧꯔꯛꯏ, "ꯏꯕꯨꯡꯉꯣ ꯑꯍꯨꯝ, ꯅꯈꯣꯏꯕꯨ ꯆꯥꯛꯈꯨꯝꯗ ꯂꯥꯛꯂꯣꯗꯅ, ꯏꯃꯥꯒ ꯋꯥꯔꯤ ꯁꯥꯟꯅ ꯁꯥꯟꯅꯅ ꯆꯥꯛ ꯊꯣꯡꯁꯤ꯫" ꯑꯍꯨꯝꯗꯨꯁꯨ ꯆꯥꯛꯈꯨꯝꯗ ꯆꯪꯂꯛꯂꯤ꯫ ꯍꯤꯌꯥꯏ ꯈꯪꯅ, "ꯑꯣꯏꯃꯥ!" ꯂꯣꯌꯨꯝꯕꯁꯨ, "ꯀꯩꯅꯣ ꯁꯤꯕꯣ?" ꯆꯥꯛꯈꯨꯝ ꯑꯗꯨꯗ ꯀꯥꯆꯤꯜ ꯑꯣꯏꯔꯞ ꯐꯧ ꯍꯥꯞꯄ ꯀꯣꯠ ꯑꯃ ꯂꯩꯔꯤ꯫ ꯑꯗꯨꯒꯤ ꯃꯊꯛꯇꯨꯗ ꯁꯥ ꯁꯟꯒꯤ ꯃꯀꯣꯛ ꯊꯦꯠꯇꯨꯅ ꯌꯥꯟꯗꯨꯅ ꯂꯩꯔꯤ꯫ ꯇꯝꯐꯥꯅ, "ꯀꯤꯒꯅꯨ, ꯀꯤꯒꯅꯨ, ꯀꯔꯤꯝ ꯇꯧꯔꯣꯏ, ꯐꯝꯃꯨꯅꯦꯍꯦ꯫" ꯑꯍꯨꯝ ꯑꯗꯨ ꯐꯝꯃꯤ꯫ "ꯀꯩ ꯀꯩ ꯇꯧꯕ? ꯋꯥꯔꯤ ꯂꯤꯔꯛꯎ, ꯏꯃꯥꯗ ꯇꯥꯒꯦ꯫" ꯂꯣꯌꯨꯝꯕ ꯋꯥꯔꯤ ꯂꯤꯔꯤ ꯇꯝꯐꯥꯗ꯫ "ꯌꯦꯡꯂꯁꯤ, ꯉꯝꯕ꯭ꯔꯥ ꯍꯥꯏꯕꯗꯣ꯫ ꯃꯥ ꯐꯥꯎꯕꯗꯤ ꯀꯩꯁꯨ ꯅꯠꯇꯦꯗ꯫ ꯏꯃꯥꯅ ꯀꯟꯒꯅꯤ꯫ ꯍꯌꯦꯡꯗꯒꯤ ꯍꯧꯔꯁꯤ꯫ ꯄꯨꯝꯅꯃꯛ ꯄꯨꯔꯅꯤꯃꯥ ꯅꯨꯃꯤꯠꯇ ꯂꯣꯏꯁꯤꯟꯅꯕ ꯍꯣꯠꯅꯔꯛꯂꯒꯅꯤ ꯃꯍꯥꯛꯅꯁꯨ꯫ ꯃꯔꯝ ꯑꯗꯨꯅ ꯑꯩꯈꯣꯏꯁꯨ ꯃꯈꯣꯏꯗꯒꯤ ꯍꯥꯟꯅ ꯄꯣꯔꯝ ꯌꯥꯠꯄ ꯇꯥꯏ꯫" ꯂꯣꯌꯨꯝꯕꯅ, "ꯄꯨꯔꯅꯤꯃꯥ ꯅꯨꯃꯤꯠ ꯀꯌꯥꯅꯤ ꯈꯛꯇ ꯉꯥꯏꯔꯒꯦ?" ꯇꯝꯐꯥꯅ, "ꯍꯌꯦꯡꯗꯒꯤ ꯊꯥꯔꯒ ꯅꯨꯃꯤꯠ 4ꯅꯤ ꯈꯛꯇ ꯉꯥꯏꯔꯦ꯫" ꯂꯣꯌꯨꯝꯕꯅ, "ꯑꯗꯨꯗꯤ ꯃꯣꯏ ꯂꯥꯛꯅꯕ ꯁꯨꯝ ꯍꯦꯟꯒꯠꯂꯝꯂꯅꯤ꯫" ꯒꯔꯜ ꯍꯣꯁꯇꯦꯜꯗꯤ ꯂꯥꯏꯔꯗꯅ ꯕꯣꯏꯁ ꯍꯣꯁꯇꯦꯜ ꯐꯥꯎꯕ ꯆꯦꯛꯃꯣꯛ ꯂꯥꯎꯅꯗꯦ꯫ ꯂꯥꯏꯔꯤꯛꯅ ꯅꯥꯀꯜ ꯑꯃꯔꯣꯝꯗ, "ꯚꯥꯏ, ꯑꯩꯅ ꯍꯥꯏꯕꯗꯨ ꯀꯥꯎꯕ ꯌꯥꯗꯦ꯫ ꯀꯅꯥꯒꯨꯝꯕ ꯑꯃꯠꯇ ꯑꯋꯥꯐꯝꯗ ꯇꯥꯍꯟꯕ ꯌꯥꯔꯣꯏ꯫" ꯂꯩꯁꯤꯅ, "ꯚꯥꯏ, ꯑꯩ ꯇꯣꯏꯂꯦꯠ ꯇꯧꯅꯤꯡꯉꯤ, ꯀꯃꯥꯏꯅ ꯇꯧꯗꯣꯏꯅꯣ?" ꯂꯥꯏꯔꯤꯛꯅ, "ꯉꯁꯥꯏꯅ ꯇꯧꯍꯧꯗ꯭ꯔꯣ ꯅꯪꯕꯣ? ꯅꯪ ꯈꯪꯉꯤꯗꯨꯅꯤ, ꯑꯩ ꯊꯥꯒꯦ꯫" ꯂꯥꯏꯔꯤꯛꯅ, "ꯌꯥꯔꯦꯁꯦ, ꯂꯥꯛꯑꯣ, ꯑꯩꯈꯣꯏꯅꯤ ꯆꯠꯁꯤ꯫ ꯕꯦꯝꯃ, ꯅꯥꯎꯕꯤ, ꯅꯈꯣꯏꯅꯤ ꯂꯩꯔꯝꯃꯣ꯫ ꯊꯣꯡꯁꯦ ꯇꯔꯦꯠꯂꯛ ꯊꯤꯜꯂꯛꯇ꯭ꯔꯕꯗꯤ ꯍꯥꯡꯗꯣꯔꯛꯀꯅꯨꯀꯣ꯫" ꯍꯥꯏꯔꯝꯂꯒ ꯑꯅꯤꯗꯣ ꯇꯞꯅ ꯊꯣꯡ ꯍꯥꯡꯗꯨꯅ ꯊꯣꯔꯛꯂꯤ꯫ ꯂꯥꯏꯔꯤꯛꯅ ꯃꯥꯡ ꯊꯥꯅ ꯊꯣꯔꯛꯄꯅꯤ꯫ ꯂꯥꯏꯔꯤꯛ ꯃꯆꯤꯜꯗꯣ ꯃꯈꯨꯠꯇ ꯊꯝꯂꯒ, "ꯉꯥꯏꯈꯣ, ꯉꯥꯏꯈꯣ, ꯈꯣꯟꯖꯦꯜ ꯑꯃ ꯇꯥꯏ꯫" ꯁꯣꯔ ꯆꯥꯎꯅ ꯆꯥꯎꯅ ꯍꯣꯟꯗꯨꯅ ꯀꯥꯔꯛꯄꯒꯤ ꯈꯣꯟꯖꯦꯜꯅꯤ ꯇꯥꯔꯛꯂꯤꯕ꯫ ꯂꯥꯏꯔꯤꯛꯀ ꯂꯩꯁꯤꯒ ꯑꯃꯨꯛ ꯍꯟꯅ ꯊꯣꯡ ꯑꯗꯨ ꯇꯔꯦꯠꯂꯛ ꯊꯤꯜꯂꯒ ꯆꯪꯂꯛꯏ꯫ ꯅꯥꯎꯕꯤꯅ, "ꯀꯩꯗꯧꯔꯒꯦ?" ꯂꯥꯏꯔꯤꯛꯅ, "ꯂꯛꯍꯧꯔꯦ꯫" ꯍꯥꯏꯅꯔꯤꯉꯩ ꯊꯣꯡꯗꯨꯗ ꯒꯣꯔꯣ ꯒꯣꯔꯣ ꯈꯣꯠꯂꯛꯏ꯫ ꯃꯔꯤꯗꯨ ꯇꯨꯃꯤꯟ ꯇꯥꯁꯤꯟꯗꯨꯅ ꯂꯩ꯫ ꯃꯄꯥꯟꯂꯣꯝꯗ ꯉꯪꯗꯨꯅ ꯃꯈꯣꯏꯒꯤ ꯃꯄꯥ ꯂꯥꯟꯊꯣꯛꯈ꯭ꯔꯦ꯫ ꯂꯥꯏꯔꯤꯛ ꯁꯪ ꯁꯤꯜꯂꯛꯂꯒ ꯊꯣꯡ ꯑꯗꯨ ꯇꯞꯅ ꯍꯥꯡꯉꯤ꯫ ꯎꯔꯦ, ꯑꯁꯣꯟ ꯀꯥꯆꯤꯟꯂꯣꯝꯗ ꯇꯞꯅ ꯇꯞꯅ ꯆꯠꯈꯤꯕ꯫ ꯂꯥꯏꯔꯤꯛꯅ, "ꯂꯩꯁꯤ, ꯂꯥꯛꯑꯣ, ꯆꯠꯂꯁꯤ ꯂꯥꯛꯑꯣ꯫" ꯂꯩꯁꯤꯒꯤ ꯃꯈꯨꯠꯇꯨ ꯁꯝꯗꯨꯅ ꯑꯅꯤꯗꯨ ꯊꯣꯛꯈ꯭ꯔꯦ꯫ ꯁ꯭ꯇꯦꯌꯔꯗꯨ ꯍꯥꯊꯨ ꯍꯥꯊꯨ ꯀꯨꯝꯊꯈꯤꯗꯨꯅ ꯋꯥꯁꯔꯨꯝꯗꯨ ꯌꯧꯔꯕꯅꯤ꯫ ꯂꯩꯁꯤ ꯆꯪꯈꯤꯕꯗꯨ ꯂꯥꯏꯔꯤꯛ ꯉꯥꯏꯔꯤ꯫ ꯂꯥꯏꯔꯤꯛꯅ, "ꯂꯥꯛꯑꯣ ꯌꯥꯔꯦ꯫" ꯂꯩꯁꯤꯁꯨ ꯊꯣꯔꯛꯂꯒ ꯂꯥꯛꯂꯤ ꯑꯅꯤꯗꯨ꯫ ꯇꯞꯅ ꯑꯁꯨꯝ ꯀꯥꯔꯛꯄꯗ ꯍꯧꯖꯤꯛꯇ ꯃꯊꯛꯇ ꯀꯥꯈꯤꯕ ꯁꯛꯇꯝꯗꯨ ꯃꯈꯣꯏꯒꯤ ꯃꯅꯤꯡꯗ ꯏꯟꯅꯔꯛꯄꯒꯨꯝ ꯇꯧꯔꯛꯄꯗꯨꯗꯗꯤ ꯂꯥꯏꯔꯤꯛ ꯃꯅꯤꯡ ꯐꯠ ꯑꯣꯟꯗꯨꯅ ꯌꯦꯡꯉꯤ꯫ ꯑꯗꯨꯕꯨ ꯃꯊꯥ ꯁꯥꯈ꯭ꯔꯦ꯫ "ꯂꯩꯁꯤ ꯆꯦꯜꯂꯣ!" ꯍꯥꯏꯕꯒ ꯂꯣꯏꯅꯅ ꯑꯅꯤꯃꯛ ꯒ꯭ꯔꯣꯡ ꯒ꯭ꯔꯣꯡ ꯆꯦꯟꯈꯠꯂꯛꯏ꯫ ꯁꯛꯇꯝꯗꯨꯁꯨ ꯉꯪꯂꯗꯨꯅ ꯃꯈꯣꯏꯕꯨ ꯌꯥꯡꯅ ꯇꯥꯟꯅꯔꯛꯄꯅꯤ꯫ ꯅꯨꯄꯤ ꯃꯈꯣꯏ ꯑꯅꯤ ꯑꯃꯁꯨ ꯇꯣꯏꯂꯦꯠ ꯆꯠꯅꯨꯅꯤ ꯍꯥꯏꯗꯨꯅ ꯒꯔꯪ ꯒꯔꯪ ꯆꯦꯟꯊꯔꯛꯄꯗ ꯃꯈꯣꯏ ꯃꯔꯤ ꯊꯦꯡꯒꯥꯏꯅꯤ꯫ ꯂꯥꯏꯔꯤꯛ ꯍꯥꯊꯨ ꯍꯥꯊꯨ, "ꯀꯥꯏꯗꯅꯣ ꯀꯥꯈꯠꯂꯣ, ꯁꯛꯇꯝꯗꯨ ꯂꯩꯍꯧꯔꯦ!" ꯑꯅꯤꯗꯨꯁꯨ "ꯍꯥ?" ꯍꯥꯏꯕꯒ ꯂꯣꯏꯅꯅ ꯃꯈꯣꯏ ꯃꯔꯤ ꯆꯦꯟꯈꯠꯂꯛꯏ꯫ ꯁꯛꯇꯝꯗꯨꯅ ꯌꯥꯡꯅ ꯄꯥꯏꯁꯤꯜꯂꯛꯄꯅ ꯅꯨꯄꯤ ꯑꯃꯕꯨ ꯇꯥꯞ ꯂꯥꯎꯅ ꯌꯥꯅꯅꯕ ꯍꯣꯠꯅꯔꯛꯂꯤ꯫ ꯃꯥꯒ ꯆꯦꯟꯃꯤꯟꯅꯔꯤꯕ ꯃꯃꯥꯟꯅꯕꯤ ꯑꯗꯨ ꯅꯨꯄꯤ ꯑꯗꯨꯅ ꯏꯜꯂꯨꯕꯗ ꯁ꯭ꯇꯦꯌꯔꯗꯨꯗ ꯊꯔꯣ ꯊꯔꯣ ꯑꯣꯟꯊꯈ꯭ꯔꯦ꯫ ꯂꯥꯏꯔꯤꯛꯅ, "ꯍꯣ, ꯀꯃꯥꯏꯅ ꯇꯧꯅꯤ ꯁꯤꯗꯤ?" ꯂꯩꯁꯤ, "ꯂꯩꯁꯤ ꯆꯦꯜꯂꯣ, ꯊꯣꯡꯗꯣ ꯍꯥꯡꯗꯣꯛꯂꯒ ꯂꯩꯔꯝꯃꯣ, ꯑꯩ ꯂꯥꯛꯂꯒꯦ꯫ ꯅꯪꯁꯨ ꯆꯦꯜꯂꯣ꯫" ꯂꯩꯁꯤꯅ, "ꯌꯥꯔꯣꯏꯌꯦ, ꯂꯥꯏꯔꯤꯛ, ꯅꯪ ꯑꯉꯥꯎꯕꯒꯨꯝ ꯇꯧꯒꯅꯨ꯫ ꯆꯠꯂꯣ, ꯃꯇꯝ ꯂꯩꯇ꯭ꯔꯤ ꯍꯥꯏꯕꯅꯦ꯫" ꯂꯩꯁꯤꯒ ꯅꯨꯄꯤ ꯑꯃꯗꯨꯒꯅ ꯍꯟꯅ ꯍꯟꯅ ꯌꯦꯡꯗꯨꯅ ꯆꯦꯟꯈꯠꯈ꯭ꯔꯦ꯫ ꯂꯥꯏꯔꯤꯛꯁꯨ ꯆꯦꯟꯊꯔꯛꯂꯒ ꯅꯨꯄꯤꯗꯨ ꯍꯨꯒꯠꯄꯤ꯫ ꯅꯨꯄꯤ ꯑꯗꯨꯅ, "ꯂꯥꯏꯔꯤꯛ, ꯅꯪ ꯆꯦꯟꯈ꯭ꯔꯣ, ꯑꯩ ꯈꯣꯡꯁꯤ ꯆꯦꯟꯕ ꯉꯝꯂꯔꯣꯏ꯫ ꯂꯥꯛꯂꯦ, ꯆꯪꯁꯤꯜꯂꯛꯂꯦ ꯇꯨ꯫" ꯎꯔꯦ ꯁꯛꯇꯝꯗꯨ ꯃꯣꯡ ꯍꯥꯗ ꯉꯪꯗꯨꯅ ꯆꯪꯁꯤꯜꯂꯛꯄ꯫ ꯂꯥꯏꯔꯤꯛꯅ, "ꯊꯧꯅꯥ ꯍꯟꯕ ꯌꯥꯔꯣꯏꯁꯦ, ꯍꯧꯒꯠꯂꯣ" ꯍꯥꯏꯗꯨꯅ ꯆꯤꯡꯈꯠꯄꯤꯗꯨꯅ ꯑꯅꯤꯗꯣ ꯀꯥꯈꯠꯄ ꯍꯧꯈ꯭ꯔꯦ꯫ ꯅꯨꯄꯤ ꯑꯗꯣ ꯃꯈꯣꯡꯗꯣ ꯊꯥꯡꯕ ꯋꯥꯅ, "ꯂꯥꯏꯔꯤꯛ, ꯑꯩ ꯉꯝꯗ꯭ꯔꯦ, ꯅꯪ ꯆꯠꯈ꯭ꯔꯣ꯫" ꯁꯛꯇꯝꯗꯨꯗꯤ ꯑꯁꯨꯝ ꯅꯛꯁꯤꯜꯂꯛ꯫ ꯂꯥꯏꯔꯤꯛ ꯅꯨꯄꯤꯗꯨ ꯆꯤꯡꯈꯠꯅꯕ ꯍꯣꯠꯅꯕꯅꯤ, ꯑꯗꯨꯕꯨ ꯎꯄꯥꯏ ꯂꯩꯇ꯭ꯔꯦ꯫ ꯇꯟꯖꯥꯗꯨꯗꯅꯤ ꯁꯛꯇꯝ ꯑꯗꯨꯅ ꯅꯨꯄꯤꯗꯨꯒꯤ ꯃꯈꯣꯡꯗꯨ ꯄꯥꯏꯗꯨꯅ ꯁꯣꯔꯣ ꯁꯣꯔꯣ ꯆꯤꯡꯊꯈ꯭ꯔꯦ꯫ ꯅꯨꯄꯤꯗꯨ ꯂꯥꯎꯔꯝꯃꯤ, "ꯂꯥꯏꯔꯤꯛ, ꯅꯪ ꯆꯦꯟꯈ꯭ꯔꯣ!" ꯂꯥꯏꯔꯤꯛ ꯃꯁꯥꯗꯨ ꯇꯧꯐꯝ ꯈꯪꯗ, "ꯑꯩ ꯃꯤ ꯑꯃꯠꯇ ꯁꯣꯛꯍꯜꯂꯣꯏ꯫" ꯅꯨꯄꯤ ꯑꯗꯨ ꯆꯤꯡꯈꯤꯕ ꯂꯣꯝꯗꯨꯗ ꯂꯥꯏꯔꯤꯛ ꯃꯈꯣꯡ ꯌꯥꯡꯅ ꯊꯥꯡꯗꯨꯅ ꯇꯥꯟꯅꯈ꯭ꯔꯦ꯫ ꯅꯥꯀꯜ ꯑꯃꯔꯣꯝꯗꯅ ꯀꯝꯗꯧꯔꯤ? ꯇꯝꯐꯥ ꯆꯥꯛ ꯏꯁꯤꯡ ꯊꯣꯡꯕ ꯂꯣꯏꯁꯤꯜꯂꯒ ꯃꯈꯨꯠꯇ ꯆꯥꯛꯇꯨꯝ ꯑꯍꯨꯝ ꯇꯥꯅ ꯄꯥꯏꯔꯤ ꯍꯥꯏꯔꯒ ꯃꯅꯤꯡꯒꯤ ꯊꯣꯡ ꯑꯗꯨ ꯍꯥꯡꯗꯣꯛꯂꯦ ꯍꯥꯏꯔꯒ ꯂꯥꯛꯇꯨꯅ ꯂꯪꯈꯤ꯫ ꯉꯥꯏꯍꯥꯛꯀꯤ ꯃꯇꯨꯡ ꯁꯥꯔ ꯃꯤꯔ ꯈꯪꯗ ꯇꯝꯐꯥꯅ ꯂꯪꯈꯤꯕꯗꯣ ꯃꯨꯟꯅꯅ ꯆꯥꯕꯒꯨꯝ ꯃꯈꯣꯜ ꯇꯥꯔꯛꯏ꯫ ꯍꯤꯌꯥꯏꯅ, "ꯀꯩꯅꯣ ꯂꯣꯌꯨꯝꯕ? ꯑꯩꯈꯣꯏꯅ ꯂꯥꯛꯂꯤꯁꯦ ꯚꯨꯠꯀꯤ ꯃꯀꯣꯛ ꯑꯣꯏꯔꯕ ꯃꯥꯜꯂꯦ꯫ ꯑꯩ ꯆꯠꯈ꯭ꯔꯒꯦ꯫" ꯂꯣꯌꯨꯝꯕꯅ, "ꯂꯩꯕ ꯇꯥꯕꯅꯤ꯫" ꯇꯝꯐꯥꯅ, "ꯏꯕꯨꯡꯉꯣ, ꯂꯥꯔꯇꯦꯟꯗꯣ ꯄꯥꯏꯗꯨꯅ ꯂꯥꯛꯑꯣ꯫ ꯆꯤꯡ ꯃꯆꯥꯁꯦ ꯀꯥꯔꯨꯒꯦꯁꯤ꯫" ꯂꯣꯌꯨꯝꯕ ꯍꯣꯏꯗ ꯑꯣꯟꯁꯤꯜꯂꯛꯂꯒ, "ꯅꯈꯣꯏ ꯑꯅꯤ ꯂꯩꯔꯝꯃꯨ꯫ ꯀꯨꯏꯔꯛꯂꯣꯏ, ꯉꯥꯏꯍꯥꯛꯇꯪ ꯂꯩꯔꯒ ꯏꯃꯥ ꯍꯣꯏꯁꯨ ꯂꯥꯛꯂꯅꯤ꯫" ꯀꯔꯤꯕꯨ ꯍꯥꯏꯔꯨꯅꯤ, ꯍꯣꯏ ꯍꯥꯏꯕ ꯅꯠꯇꯅ꯫ ꯅꯣꯡꯄꯣꯛ ꯂꯥꯔꯇꯦꯟ ꯊꯧꯃꯩ ꯑꯃ ꯄꯥꯏꯔꯒ ꯃꯃꯥꯒꯤ ꯃꯇꯨꯡ ꯏꯟꯅ ꯊꯣꯛꯈ꯭ꯔꯤ꯫ ꯂꯣꯌꯨꯝꯕꯒ ꯍꯤꯌꯥꯏꯒꯁꯨ ꯐꯝꯍꯧꯔꯤ꯫ ꯍꯤꯌꯥꯏꯅ, "ꯃꯃꯥꯁꯦ ꯚꯨꯠꯀ ꯌꯥꯝꯅ ꯁꯥꯟꯅꯕ ꯃꯥꯜꯂꯤ꯫ ꯑꯩꯗꯤꯕꯀꯣ, ꯃꯗꯨꯅꯅꯤꯅꯦ ꯏꯃꯥꯅ ꯅꯣꯡꯗ꯭ꯔꯤꯟꯕꯨ ꯃꯥꯏꯊꯤꯕ ꯄꯤꯗꯧꯔꯤꯕꯁꯦ꯫" ꯁꯨꯝꯅ ꯋꯥꯔꯤ ꯁꯥꯟꯅꯔꯤꯉꯩ ꯆꯥꯛꯈꯨꯝꯒꯤ ꯊꯣꯡꯅꯥꯎ ꯃꯆꯥ ꯑꯃ ꯄꯥꯜꯂꯤꯕꯗꯨꯗ ꯀꯣꯛ ꯀꯣꯛ ꯍꯥꯏꯗꯨꯅ ꯇꯞꯅ ꯇꯞꯅ ꯊꯤꯜꯂꯛꯏ꯫ ꯍꯤꯌꯥꯏꯒ ꯂꯣꯌꯨꯝꯕꯒ ꯑꯅꯤꯗꯣ ꯌꯦꯡꯅꯩ꯫ ꯊꯤꯜꯂꯝꯕꯗꯨ ꯑꯃꯨꯛ ꯈꯣꯠꯄꯁꯨ ꯌꯥꯎꯁꯤꯜꯂꯛꯂꯦ꯫ ꯃꯅꯤꯡ ꯊꯣꯡꯗ ꯑꯃꯨꯛ ꯀꯣꯛ ꯀꯣꯛ ꯊꯤꯜꯂꯛꯄꯅꯤ꯫ ꯂꯣꯌꯨꯝꯕ ꯁꯥꯎꯅ, "ꯆꯥꯛ ꯂꯥꯝꯂꯝꯃꯅꯤ ꯚꯨꯠꯁꯤꯡꯁꯦ" ꯍꯥꯏꯔꯒ ꯉꯁꯥꯏ ꯇꯝꯐꯥꯅ ꯇꯧꯈꯤꯕꯒꯨꯝ ꯆꯥꯛꯇꯨ ꯃꯇꯨꯝ ꯃꯇꯨꯝ ꯇꯥꯔꯒ ꯊꯣꯡꯅꯥꯎꯗꯨꯗ ꯐꯠ ꯍꯥꯡꯗꯣꯛꯂꯒ ꯂꯪꯈꯤ꯫ ꯍꯦꯛ ꯂꯪꯈꯤꯕꯒꯅꯤ ꯉꯪꯗꯨꯅ ꯄꯥꯏꯁꯤꯜꯂꯛꯂꯒ ꯑꯣꯝꯗꯨꯅ ꯆꯥꯈꯤꯕꯗꯣ꯫ ꯂꯣꯌꯨꯝꯕ ꯊꯣꯡꯅꯥꯎꯗꯣ ꯐꯠ ꯂꯣꯟꯁꯤꯜꯂꯒ, "ꯍꯩꯃꯥ, ꯚꯨꯠ ꯌꯥꯝꯗꯣ!" ꯇꯨꯃꯤꯟꯅ ꯂꯩꯔꯤꯉꯩ ꯖꯤꯡꯒ ꯃꯊꯛꯇꯨꯗ ꯑꯃꯨꯛ ꯀ꯭ꯔꯪ ꯀ꯭ꯔꯪ ꯇꯨꯛ ꯇꯨꯛ ꯆꯠꯄ ꯍꯧꯔꯛꯂꯦ꯫ ꯍꯤꯌꯥꯏꯅ, "ꯀꯩꯅꯣ, ꯖꯤꯡꯒꯒ ꯀꯥꯏ?" ꯖꯤꯡꯒ ꯃꯊꯛꯇꯨꯗ ꯅꯨꯡ ꯑꯆꯧꯕ ꯑꯃ ꯁꯥꯐꯨ ꯀꯟꯅ ꯊꯣꯝꯂꯛꯄꯒꯨꯝ ꯗꯣꯡ ꯍꯥꯏꯗꯨꯅ ꯍꯧꯅ ꯈꯣꯟꯖꯦꯜ ꯑꯃꯃꯨꯛ ꯊꯣꯛꯂꯛꯏ꯫ ꯑꯅꯤꯗꯣ ꯈꯪꯅ ꯂꯥꯎꯏ, "ꯍꯣꯏꯃꯥ!" ꯍꯥꯏꯗꯨꯅ꯫ ꯁꯨꯝꯅ ꯂꯩꯔꯤꯉꯩ ꯃꯅꯤꯡ ꯊꯣꯡ ꯑꯗꯨꯗ ꯑꯃꯨꯛ ꯀꯣꯛ ꯀꯣꯛ ꯊꯤꯜꯂꯛꯂꯦ꯫ ꯂꯣꯌꯨꯝꯕꯅ, "ꯀꯅꯥꯅꯣ?" ꯇꯝꯐꯥꯅ, "ꯏꯕꯨꯡꯉꯣ, ꯑꯩꯈꯣꯏꯅꯤꯅꯦ, ꯍꯥꯡꯗꯣꯛꯑꯣꯁꯦ ꯊꯣꯡꯁꯦ꯫" ꯂꯣꯌꯨꯝꯕ ꯐꯨꯛ ꯍꯧꯒꯠꯂꯒ ꯃꯅꯤꯡ ꯊꯣꯡꯗꯣ ꯁꯠ ꯍꯥꯡꯗꯣꯛꯏ꯫ ꯑꯗꯨꯕꯨ ꯀꯅꯥ ꯑꯃꯁꯨ ꯂꯦꯞꯂꯝꯗꯦ, ꯂꯩꯔꯝꯗ꯭ꯔꯦ꯫ ꯑꯁꯣꯡꯕ ꯌꯦꯟꯗꯦꯝ ꯊꯥꯔꯤꯕ ꯃꯔꯛꯇꯨꯗ ꯄꯥꯛꯊ ꯄꯥꯛꯊ ꯆꯠꯄꯒꯨꯝ ꯐꯗ꯭ꯔꯠ ꯐꯗ꯭ꯔꯠ ꯂꯦꯡꯗꯨꯅ ꯍꯥꯏꯔꯤꯕ ꯂꯣꯏꯕꯅ, "ꯏꯃꯥ! ꯏꯃꯥ!" ꯂꯥꯞꯇꯛꯅ ꯃꯩꯉꯥꯜ ꯑꯃ ꯎꯔꯛꯂꯤ꯫ ꯅꯣꯡꯄꯣꯛ ꯈꯣꯏꯅꯤ ꯈꯟꯈ꯭ꯔꯗꯨꯅ, "ꯍꯤꯌꯥꯏ, ꯍꯤꯌꯥꯏ, ꯂꯩꯔꯝꯃꯨ, ꯑꯩ ꯅꯣꯡꯄꯣꯛ ꯈꯣꯏꯒ ꯂꯥꯛꯈꯤ" ꯍꯥꯏꯔꯝꯕꯒ ꯂꯣꯏꯅꯅ ꯃꯅꯤꯡ ꯊꯣꯡ ꯑꯗꯨ ꯉꯥꯁꯤꯜꯂꯝ ꯃꯥꯁꯨ ꯃꯅꯤꯡꯂꯣꯝꯗ ꯃꯩ ꯑꯃꯠꯇ ꯌꯥꯎꯗ ꯃꯩꯉꯥꯜ ꯎꯔꯔꯤꯕꯗꯨꯒꯤ ꯃꯅꯥꯛ ꯇꯝꯅ ꯆꯠꯈ꯭ꯔꯦ꯫ ꯁꯣꯝꯗꯅ ꯂꯥꯏꯔꯤꯛ ꯅꯨꯄꯤꯗꯨ ꯊꯤꯔꯛꯄꯗ ꯊꯤꯕ ꯐꯪꯃꯜꯂꯛꯇ꯭ꯔꯕꯗꯨꯗ ꯒ꯭ꯔꯥꯎꯟꯗꯨꯗ ꯂꯦꯞꯂꯒ ꯁ꯭ꯀꯨꯜ ꯍꯣꯁꯇꯦꯜ ꯑꯗꯨ ꯀꯣꯏꯅ ꯌꯦꯡꯉꯛꯏ꯫ ꯁꯨꯝ ꯌꯦꯡꯂꯤꯉꯩ ꯃꯤꯠꯃꯥꯡꯗꯨꯗ ꯀꯔꯤꯒꯨꯝꯕ ꯑꯃ ꯕꯨꯝ ꯂꯥꯎꯅ ꯇꯥꯔꯛꯏ꯫ ꯂꯥꯏꯔꯤꯛ ꯇꯥꯔꯛꯂꯤꯕꯗꯨ ꯀꯩꯅꯣ ꯌꯦꯡꯂꯨꯕꯗ ꯉꯁꯥꯏꯒꯤ ꯅꯨꯄꯤꯗꯨꯒꯤ ꯃꯈ꯭ꯌꯥꯠ ꯌꯥꯎꯗ꯭ꯔꯕ ꯑꯁꯤꯕ ꯍꯛꯆꯥꯡ ꯑꯣꯏꯔꯗꯨꯅ ꯂꯩꯔꯝꯂꯦꯗꯣ꯫ ꯂꯥꯏꯔꯤꯛꯅ "ꯏꯃꯥ!" ꯍꯥꯏꯔꯝꯂꯒ ꯑꯃꯨꯛ ꯍꯟꯅ ꯆꯦꯟꯈꯠꯂꯛꯂꯤ꯫ ꯀꯞꯄꯁꯨ ꯂꯦꯞꯇꯦ꯫ ꯃꯥꯅ ꯀꯟꯕ ꯉꯝꯗ꯭ꯔꯦ ꯈꯟꯗꯅ ꯀꯞꯄ ꯂꯦꯞꯄꯨ ꯍꯥꯏꯕ ꯌꯥꯗꯦ꯫ "ꯑꯩꯅ ꯀꯟꯕ ꯉꯝꯗ꯭ꯔꯦ, ꯑꯩ ꯉꯝꯗ꯭ꯔꯦ꯫" ꯃꯤꯠꯃꯥꯡꯗꯨꯗ ꯁꯛꯇꯝ ꯑꯗꯨꯅ ꯁꯤꯡꯖꯪ ꯑꯗꯨ ꯊꯥꯡꯀꯠꯂꯗꯨꯅ ꯃꯥꯕꯨ ꯌꯦꯡꯂꯒ ꯂꯩꯔꯝꯂꯦ꯫ ꯂꯥꯏꯔꯤꯛ ꯁꯥꯎꯅ, "ꯁꯥꯔ ꯅꯣꯡꯗ꯭ꯔꯦꯟꯅ ꯅꯪꯕꯨ ꯑꯩꯈꯣꯏ ꯄꯨꯝꯕ ꯍꯥꯠꯂꯨꯔꯣꯅ ꯊꯥꯔꯛꯄ ꯅꯠꯇ꯭ꯔꯥ? ꯍꯥꯠꯂꯨ ꯂꯥꯎ, ꯑꯩꯈꯣꯏꯕꯨ ꯑꯣꯠꯂꯅꯨ, ꯈꯥꯡꯕ ꯉꯝꯗ꯭ꯔꯦ꯫" ꯂꯥꯏꯔꯤꯛ ꯂꯣꯌꯨꯝꯕꯅ ꯍꯥꯏꯔꯝꯕ ꯋꯥꯍꯩꯁꯤꯡꯗꯨ ꯅꯤꯡꯁꯤꯡꯂꯛꯏ꯫ ꯃꯥꯕꯨ ꯉꯥꯏꯔꯝꯈꯣ ꯍꯥꯏꯕꯗꯨ꯫ ꯁꯛꯇꯝ ꯑꯗꯨ ꯁꯨꯝ ꯁꯤꯡꯖꯪ ꯑꯗꯨ ꯊꯥꯡꯀꯠꯂꯒ ꯆꯪꯁꯤꯜꯂꯛꯂꯤ꯫ ꯂꯥꯏꯔꯤꯛ ꯑꯃꯨꯛ ꯍꯟꯅ ꯆꯦꯟꯊꯈ꯭ꯔꯦ꯫ ꯁꯛꯇꯝꯗꯨꯁꯨ ꯇꯥꯟꯅꯔꯛꯂꯕꯅꯤ꯫ ꯑꯗꯨꯒ ꯅꯥꯀꯜ ꯑꯃꯗ ꯄꯤꯂꯔ ꯑꯃꯒꯤ ꯃꯔꯨꯝꯗ ꯇꯥꯁꯤꯟꯈ꯭ꯔꯦ꯫ ꯁꯛꯇꯝ ꯑꯗꯨꯁꯨ ꯇꯨꯡ ꯇꯨꯡ ꯂꯥꯎ ꯃꯈꯣꯡ ꯈꯣꯡꯊꯥꯡ ꯊꯥꯡꯕꯒ ꯂꯣꯏꯅꯅ ꯃꯥꯕꯨ ꯊꯤꯔꯛꯏ꯫ ꯑꯗꯨꯕꯨ ꯂꯥꯏꯔꯤꯛ ꯁꯛꯇꯝ ꯑꯗꯨꯅ ꯃꯥꯒꯤ ꯍꯦꯛ ꯃꯄꯥ ꯂꯥꯟꯈꯤꯕꯒ ꯃꯍꯥꯛ ꯂꯣꯠꯂꯝꯕꯗꯒꯤ ꯊꯣꯛꯂꯛꯇꯨꯅ ꯆꯦꯟꯈꯠꯂꯛꯂꯤ꯫ ꯁꯛꯇꯝꯗꯨꯁꯨ ꯁꯤꯡꯖꯪ ꯑꯗꯨ ꯃꯥꯕꯨ ꯇꯝꯅ ꯂꯥꯛꯇꯨꯅ ꯂꯪꯉꯛꯏ꯫ ꯑꯗꯨꯕꯨ ꯃꯗꯥꯎ ꯌꯥꯕꯅ ꯁꯤꯡꯖꯪꯗꯨ ꯋꯥꯜ ꯑꯃꯗ ꯑꯣꯏꯅ ꯄꯥꯟꯈ꯭ꯔꯦ꯫ "ꯏꯃꯥ!" ꯍꯥꯏꯔꯒ ꯆꯦꯟꯈꯠꯂꯛꯄꯅ ꯃꯈꯣꯏꯒꯤ ꯐ꯭ꯂꯣꯔ ꯌꯧꯁꯤꯟꯈ꯭ꯔꯦ꯫ ꯆꯦꯟꯁꯤꯜꯂꯛꯂꯒ ꯊꯣꯡ ꯑꯗꯨ ꯊꯤꯜꯂꯤ꯫ "ꯅꯥꯎꯕꯤ, ꯊꯣꯡ ꯍꯥꯡꯉꯣ!" ꯅꯥꯎꯕꯤꯁꯨ ꯆꯪꯁꯤꯜꯂꯛꯂꯒ ꯊꯣꯡ ꯑꯗꯨ ꯍꯥꯡꯂꯛꯏ꯫ ꯂꯥꯏꯔꯤꯛꯁꯨ ꯐꯠ ꯆꯪꯂꯛꯇꯨꯅ ꯍꯤꯛ ꯍꯤꯛ ꯀꯞꯂꯛꯏ꯫ "ꯑꯩꯈꯣꯏ ꯋꯥꯔꯦ꯫ ꯏꯃꯥ, ꯅꯆꯥ ꯍꯣꯏꯕꯨ ꯂꯧꯕ ꯂꯥꯛꯑꯣ꯫ ꯑꯩꯈꯣꯏ ꯍꯤꯡꯕ ꯄꯥꯝꯂꯤꯍꯦ꯫ ꯇꯁꯦꯡꯅ ꯋꯥꯔꯦ, ꯏꯃꯥ꯫" ꯀꯣꯏꯌꯦꯡ ꯌꯦꯡꯂꯛꯄꯗ ꯂꯩꯁꯤꯗꯤ ꯂꯩꯔꯝꯗ꯭ꯔꯦ꯫ "ꯅꯥꯎꯕꯤ, ꯂꯩꯁꯤꯗꯤ?" "ꯀꯩꯅꯣ ꯍꯥꯏꯔꯤꯁꯤꯕꯣ? ꯅꯪꯒ ꯆꯠꯈ꯭ꯔꯒ ꯂꯥꯛꯇ꯭ꯔꯤꯌꯦ꯫ ꯍꯥ?" ꯁꯣꯝꯗꯁꯨ ꯂꯣꯌꯨꯝꯕ ꯁꯨꯝ ꯂꯥꯛꯄꯅ ꯃꯩꯉꯥꯜꯗꯨꯒꯤ ꯃꯅꯥꯛ ꯌꯧꯔꯛꯄꯗꯗꯤ ꯑꯉꯛꯄꯒꯤ ꯃꯇꯧꯅꯤ꯫ ꯃꯩꯕꯨꯜ ꯑꯃ ꯒ꯭ꯔꯪ ꯒ꯭ꯔꯪ ꯆꯥꯛꯇꯨꯅ ꯀꯣꯏꯄꯥꯏ ꯄꯥꯏꯔꯝꯕꯗꯣ ꯂꯣꯌꯨꯝꯕꯗꯨ ꯃꯗꯨ ꯎꯕꯗ ꯇꯨ ꯆꯞ ꯌꯨꯡꯈꯤ꯫ ꯃꯅꯤꯡ ꯇꯞꯅ ꯍꯜꯂꯛꯂꯤ ꯍꯥꯏꯔꯒ ꯆꯦꯟꯊꯣꯔꯛꯂꯤ꯫ ꯃꯩꯕꯨꯜꯗꯨꯁꯨ ꯋꯥꯏꯔꯒꯦ ꯆꯥꯛꯍꯜꯂꯒꯦ ꯃꯇꯥꯒꯨꯝ ꯄꯥꯏꯁꯤꯜꯂꯛꯏ꯫ ꯅꯥꯄꯤ ꯁꯤꯡꯕꯤ ꯃꯔꯛ ꯑꯗꯨꯗ ꯂꯣꯌꯨꯝꯕ ꯐꯥꯎꯁꯤꯜꯂꯗꯨꯅ ꯆꯦꯜꯂꯛꯄꯅ ꯃꯤꯠꯃꯥꯡꯗꯨ ꯃꯃꯤꯠ ꯏꯔꯥꯎ ꯂꯥꯎꯕ, ꯃꯈ꯭ꯋꯥꯡ ꯃꯨꯛꯇꯪ ꯋꯥꯡꯕ ꯑꯃꯨꯕ ꯁꯛꯇꯝ ꯑꯃ ꯂꯩꯔꯝꯂꯤ꯫ ꯂꯣꯌꯨꯝꯕꯅ, "ꯁꯤꯔꯦꯗꯅ!" ꯁꯛꯇꯝ ꯑꯗꯨ ꯂꯣꯌꯨꯝꯕꯕꯨ ꯅꯝꯅꯅꯕ ꯄꯥꯏꯁꯤꯜꯂꯛꯏ꯫ ꯂꯣꯌꯨꯝꯕꯁꯨ ꯂꯩ ꯂꯩꯗꯨꯅ ꯆꯦꯜꯂꯛꯄꯅ ꯌꯨꯝ ꯑꯗꯨ ꯌꯧꯔꯛꯀꯗꯧꯔꯦ꯫ ꯄꯥꯛꯅ ꯆꯨꯖꯥꯛ ꯉꯥꯛꯇ ꯍꯧꯕꯗꯨ ꯌꯧꯁꯤꯜꯂꯛꯄꯗ ꯁꯛꯇꯝꯗꯨꯅ ꯍꯦꯛꯇ ꯄꯥꯏꯁꯤꯜꯂꯛꯂꯒ ꯘꯤꯠ ꯅꯝꯈꯤꯕ꯫ ꯅꯣꯡꯄꯣꯛꯀ ꯃꯃꯥꯒꯁꯨ ꯌꯧꯁꯤꯜꯂꯛꯂꯕꯅꯤ꯫ ꯃꯅꯤꯡ ꯊꯣꯡꯗꯨ ꯍꯦꯛ ꯀꯥꯟꯁꯤꯜꯂꯛꯄꯒ ꯍꯤꯌꯥꯏꯅ ꯂꯩꯃꯥꯏꯗ ꯒ꯭ꯌꯥꯟ ꯃꯥꯡꯅ ꯋꯥꯟꯊꯗꯨꯅ ꯂꯩꯔꯝꯕꯗꯨꯗ ꯅꯣꯡꯄꯣꯛ ꯃꯁꯥ ꯅꯣꯝꯃꯤ꯫ ꯍꯤꯌꯥꯏ ꯒ꯭ꯌꯥꯟ ꯂꯥꯛꯇ꯭ꯔꯤ꯫ ꯀꯔꯤꯕꯨ ꯊꯣꯛꯈ꯭ꯔꯤꯕꯅꯣ? ꯀꯔꯤꯕꯨ ꯑꯣꯛꯅꯈ꯭ꯔꯕꯅꯣ? ꯌꯦꯡꯕ ꯇꯥꯔꯤ꯫ ꯃꯇꯧ ꯀꯔꯝ ꯃꯈꯣꯏꯅ ꯅꯣꯡꯗ꯭ꯔꯦꯟꯕꯨ ꯃꯥꯏꯊꯤꯕ ꯄꯤꯔꯛꯄ ꯉꯝꯒꯗꯧꯔꯤꯕ꯭ꯔꯥ? ꯅꯠꯇ꯭ꯔꯒꯅ ꯃꯥꯏꯊꯤꯒꯗꯧꯔꯤꯕ꯭ꯔꯥ? ꯍꯤꯌꯥꯏ ꯂꯩꯃꯥꯏꯗꯨꯗ ꯇꯨꯗꯨꯅ ꯒ꯭ꯌꯥꯟ ꯃꯥꯡꯂꯝꯕꯗꯒꯤ ꯋꯥꯈꯜ ꯈꯪꯂꯥꯛ ꯂꯥꯛꯂꯤ꯫ "ꯏꯃꯥ, ꯅꯣꯡꯄꯣꯛ, ꯍꯧꯗꯣꯡꯁꯥ, ꯍꯧꯗꯣꯡꯁꯥ ꯂꯩꯔꯦ!" ꯅꯣꯡꯄꯣꯛ ꯉꯛꯅ ꯂꯣꯌꯨꯝꯕꯗꯤ ꯍꯥꯏꯗꯨꯅ ꯏꯪꯒꯤꯠ ꯇꯧꯔꯛꯏ꯫ ꯍꯤꯌꯥꯏꯅ, "ꯂꯣꯌꯨꯝꯕ, ꯂꯣꯌꯨꯝꯕ ꯅꯈꯣꯏꯒꯤ ꯅꯥꯛꯇ ꯆꯠꯈꯤꯕꯅꯤ꯫" ꯇꯝꯐꯥꯅ, "ꯑꯩꯅ ꯇꯨꯃꯤꯟꯅ ꯂꯩꯔꯝꯂꯣ ꯍꯥꯏꯔꯝꯂꯒ, ꯅꯣꯡꯄꯣꯛ, ꯂꯥꯔꯇꯦꯟꯗꯣ ꯄꯤꯔꯛꯎ ꯏꯃꯥꯗ꯫" ꯅꯣꯡꯄꯣꯛꯀꯤ ꯃꯈꯨꯠꯇꯒꯤ ꯂꯥꯔꯇꯦꯟ ꯊꯥꯎꯃꯩꯗꯨ ꯂꯧꯔꯦ ꯍꯥꯏꯔꯒ ꯃꯅꯤꯡꯂꯣꯝꯗ ꯆꯨꯖꯥꯛ ꯄꯔꯦꯡ ꯁꯥꯅ ꯊꯥꯔꯤꯕ ꯂꯣꯝꯗꯨꯗ ꯂꯥꯛꯈ꯭ꯔꯦ ꯂꯣꯌꯨꯝꯕꯕꯨ ꯊꯤꯕ꯫ ꯍꯤꯌꯥꯏꯅ ꯀꯤꯅ, "ꯀꯣꯠꯇ ꯍꯧꯗꯣꯡꯂ ꯃꯤꯔ ꯈꯪꯗꯕ ꯑꯃ ꯀꯨꯜꯂꯒ ꯂꯩꯔꯝꯂꯤꯅꯦ꯫" ꯅꯣꯡꯄꯣꯛ ꯇꯨꯃꯤꯟꯅ ꯂꯩꯔꯣ ꯍꯥꯏꯕꯒꯨꯝ ꯏꯪꯒꯤꯠ ꯇꯧꯔꯛꯂꯤ꯫ ꯍꯤꯌꯥꯏꯁꯨ ꯀꯤꯃꯟꯕꯗꯨꯅ ꯃꯆꯤꯜꯗꯨ ꯃꯦꯟꯁꯤꯟꯖꯈ꯭ꯔꯦ꯫ ꯁꯣꯝꯗꯅ ꯇꯝꯐꯥꯅ ꯂꯣꯌꯨꯝꯕꯕꯨ ꯊꯤꯔꯛꯄꯗ ꯎꯔꯔꯦ꯫ ꯂꯣꯌꯨꯝꯕꯅ ꯂꯩꯃꯥꯏꯗ ꯆꯨꯖꯥꯛ ꯃꯔꯛ ꯑꯗꯨꯗ ꯋꯥꯈꯜ ꯃꯥꯡꯅ ꯇꯥꯗꯨꯅ ꯂꯩꯔꯤꯕꯗꯨ꯫ ꯇꯝꯐꯥ ꯆꯪꯁꯤꯜꯂꯛꯂꯒ ꯃꯆꯤꯜꯗ ꯀꯔꯤ ꯀꯔꯤꯅꯣ ꯄꯨꯡꯁꯣꯟꯗ ꯁꯣꯜꯂꯤ꯫ ꯂꯣꯌꯨꯝꯕ ꯒ꯭ꯌꯥꯟ ꯈꯪꯂꯥꯛ ꯂꯥꯛꯂꯤ꯫ "ꯏꯃꯥ!" ꯇꯝꯐꯥꯅ, "ꯑꯩꯅ ꯅꯈꯣꯏꯗ ꯇꯨꯃꯤꯟꯅ ꯂꯩꯔꯝꯃꯣ ꯍꯥꯏꯔꯝꯂꯒ" ꯍꯥꯏꯗꯨꯅ ꯂꯣꯌꯨꯝꯕꯕꯨ ꯍꯨꯒꯠꯄꯤ꯫ ꯃꯈꯣꯏ ꯑꯅꯤꯁꯨ ꯃꯅꯤꯡ ꯊꯣꯡ ꯇꯝꯅ ꯄꯥꯡꯂꯛꯂꯤ꯫ ꯃꯅꯤꯡꯗ ꯁ꯭ꯔꯣꯠ ꯁ꯭ꯔꯣꯠ ꯏꯟꯅꯔꯛꯄ ꯂꯣꯌꯨꯝꯕꯒꯤ ꯐꯨꯔꯤꯠ ꯃꯆꯤꯗ ꯌꯥꯜꯂꯛꯄ ꯂꯦꯞꯇꯦ꯫ ꯂꯣꯌꯨꯝꯕ ꯀꯤꯅ ꯀꯣꯏꯂꯩ ꯂꯩ꯫ ꯑꯗꯨꯕꯨ ꯇꯝꯐꯥ ꯌꯥꯎꯕꯅ ꯀꯔꯤꯁꯨ ꯇꯧꯕ ꯉꯝꯗ ꯏꯃꯨꯡꯗ ꯑꯗꯨꯃꯛ ꯃꯈꯣꯏ ꯆꯪꯂꯦ꯫ ꯍꯤꯌꯥꯏ ꯂꯣꯌꯨꯝꯕ ꯎꯕꯗ, "ꯂꯣꯌꯨꯝꯕ, ꯅꯪꯅ ꯑꯩꯕꯨ ꯍꯨꯟꯗꯣꯛꯂꯝꯂꯒ ꯆꯠꯂꯤꯕꯅꯦꯕ? ꯅꯪꯀꯣ, ꯑꯁꯣꯝꯗ ꯍꯧꯗꯣꯡꯂ ꯃꯤꯔ ꯈꯪꯗꯕ ꯑꯃ ꯊꯣꯛꯂꯛꯂꯀꯥꯟꯁꯤꯗ ꯑꯩꯈꯣꯏ ꯆꯠꯂꯁꯤ, ꯁꯤꯗꯅ ꯍꯦꯟꯅ ꯀꯤꯔꯛꯏ꯫" ꯂꯣꯌꯨꯝꯕ ꯇꯨꯃꯤꯟꯅ ꯂꯩꯌꯨ ꯍꯥꯏꯗꯅ ꯈꯥꯅ ꯌꯦꯡꯉꯛꯏ꯫ ꯇꯝꯐꯥ ꯆꯐꯨ ꯎꯌꯥꯟ ꯊꯝꯂꯤꯕ ꯂꯣꯝꯗ ꯆꯪꯁꯤꯜꯂꯛ, "ꯆꯥꯛ ꯈꯔ ꯆꯥꯔꯁꯤ, ꯄꯨꯡꯁꯦ ꯊꯦꯡꯈ꯭ꯔꯦ, 8ꯃꯨꯛ ꯇꯥꯁꯤꯟꯈ꯭ꯔꯦ" ꯍꯥꯏꯔꯒ ꯆꯐꯨꯗꯣ ꯐꯥꯛꯂꯨꯕꯗ, "ꯀꯔꯤꯅꯣ, ꯆꯥꯛ ꯑꯗꯨꯛ ꯌꯥꯝꯕꯗꯣ ꯑꯣꯟꯊꯣꯛꯅ ꯃꯌꯦꯡ ꯇꯥꯔꯝꯈ꯭ꯔꯦꯗ?" ꯂꯣꯌꯨꯝꯕꯅ, "ꯍꯤꯌꯥꯏꯅ ꯆꯗꯨꯝ ꯇꯥꯔꯒ ꯊꯣꯡꯅꯥꯎꯗ ꯂꯪꯈꯤꯕꯅꯤ꯫" "ꯑꯩꯅ ꯀꯥꯏꯗ ꯂꯪꯉꯤꯕ? ꯍꯥ? ꯅꯪꯅ ꯂꯪꯈꯨꯏ ꯂꯪꯂꯒ?" "ꯌꯥꯔꯦ, ꯆꯥꯔꯁꯤ꯫" ꯃꯈꯣꯏ ꯆꯥꯛ ꯏꯁꯤꯡ ꯆꯥꯕ ꯍꯧꯈ꯭ꯔꯦ꯫ ꯁꯣꯝꯗꯅ ꯂꯥꯏꯔꯤꯛ, "ꯅꯥꯎꯕꯤꯌꯥ, ꯅꯈꯣꯏ ꯂꯩꯔꯝꯃꯣ, ꯑꯩ ꯂꯩꯁꯤꯕꯨ ꯊꯤꯔꯨꯒꯦ, ꯃꯥ ꯀꯔꯤꯃꯠꯇ ꯁꯣꯛꯄ ꯌꯥꯔꯣꯏꯌꯦ" ꯍꯥꯏꯔꯝꯂꯒ ꯂꯥꯏꯔꯤꯛ ꯊꯣꯡꯗꯨ ꯈꯪꯍꯥꯡ ꯍꯥꯡꯗꯣꯛꯂꯦ ꯍꯥꯏꯔꯒ ꯂꯩꯁꯤ ꯂꯩꯁꯤ ꯍꯥꯏꯗꯅ ꯀꯟꯅ ꯀꯟꯅ ꯂꯥꯎꯔꯤ꯫ ꯃꯍꯥꯛ ꯑꯀꯤꯕ ꯑꯃꯠꯇ ꯂꯩꯈꯤꯗ꯭ꯔꯦ꯫ ꯑꯁꯨꯝ ꯊꯤꯔꯛꯄꯗ ꯂꯩꯁꯤꯒꯤ ꯈꯣꯡꯎꯞ ꯑꯗꯨ ꯃꯊꯛꯀꯤ ꯁ꯭ꯇꯤꯌꯥꯔꯗꯨꯗ ꯇꯥꯔꯝꯕꯗꯨ ꯎꯔꯔꯦ꯫ ꯂꯥꯏꯔꯤꯛ ꯃꯊꯛ ꯑꯗꯨꯗ ꯆꯦꯟꯈꯠꯂꯛꯂꯤ꯫ ꯁꯥꯕ ꯂꯣꯏꯁꯤꯟꯗꯕ ꯏꯍꯥꯡ ꯍꯥꯡꯂꯕ ꯃꯊꯛꯇꯨꯗ ꯀꯥꯔꯛꯄꯗꯗꯤ ꯂꯩꯁꯤ ꯋꯥꯡꯂꯕ ꯃꯐꯝꯗꯨꯗꯒꯤ ꯆꯣꯡꯊꯅꯕ ꯇꯧꯔꯝꯂꯤꯕꯗꯨ ꯂꯥꯏꯔꯤꯛꯅ ꯈꯥꯝꯃꯛꯏ꯫ "ꯂꯩꯁꯤ, ꯀꯩꯅꯣ ꯅꯪꯅ ꯇꯧꯔꯤꯗꯨꯕꯣ?" ꯂꯩꯁꯤ ꯃꯉꯛꯇꯨ ꯇꯞꯅ ꯂꯥꯏꯔꯤꯛꯂꯣꯝꯗ ꯑꯣꯟꯁꯤꯜꯂꯛꯂꯒ ꯍꯤꯛ ꯍꯤꯛ ꯀꯞꯂꯛꯂꯤ꯫ ꯈꯣꯡ ꯅꯥꯝꯃꯗꯨ ꯊꯥꯡꯊꯅꯕ ꯇꯧꯔꯛꯄꯗ ꯂꯥꯏꯔꯤꯛꯅ, "ꯅꯪ ꯑꯩꯈꯣꯏꯒꯤ ꯈꯟꯗ꯭ꯔꯕꯁꯨ ꯏꯃꯥ ꯕꯕꯥꯒꯤꯗꯤ ꯈꯜꯂꯨ ꯂꯩꯁꯤ꯫ ꯅꯪ ꯅꯪꯒꯤ ꯏꯃꯥ ꯕꯕꯥꯕꯨ ꯅꯨꯡꯁꯤꯗ꯭ꯔꯕ꯭ꯔꯣ?" ꯂꯩꯁꯤ ꯃꯁꯥꯗꯨ ꯀꯞꯄꯒꯤ ꯍꯤꯛ ꯍꯤꯛ ꯍꯥꯏꯗꯨꯅ ꯁꯤꯡꯂꯕꯅꯤ꯫ ꯇꯞꯅ ꯋꯥ ꯉꯥꯡꯉꯛꯂꯤ꯫ "ꯂꯥꯏꯔꯤꯛ, ꯑꯩ ꯉꯁꯤꯗ ꯈꯪꯂꯛꯂꯤ꯫ ꯃꯤ ꯑꯃꯅ ꯃꯁꯥꯒꯤ ꯊꯋꯥꯏꯕꯨ ꯃꯊꯟꯅꯇ ꯊꯥꯖꯅꯕ ꯍꯣꯠꯅꯔꯤꯕ ꯀꯔꯤꯒꯤꯅꯣ ꯍꯥꯏꯕ꯫ ꯑꯋꯥꯕ ꯆꯩꯅꯥ ꯃꯌꯥꯝꯗꯨꯅ ꯈꯥꯡꯕꯒꯤ ꯁꯛꯇꯤꯗꯨ ꯍꯦꯟꯗꯣꯛꯈ꯭ꯔꯕ ꯃꯇꯝꯗ ꯃꯁꯥꯅ ꯃꯁꯥꯕꯨ ꯀꯨꯏꯅ ꯋꯥꯍꯟꯅꯤꯡꯗꯕꯅꯅꯤ" ꯍꯥꯏꯔꯒ ꯑꯃꯨꯛ ꯄꯜꯂꯤ꯫ ꯑꯗꯨꯒ ꯋꯥꯗꯨꯒꯤ ꯃꯈꯥ ꯇꯣꯉꯥꯟꯕ ꯋꯥꯍꯩꯗ ꯑꯣꯏꯅ, "ꯑꯩꯁꯨ ꯈꯥꯡꯕꯒꯤ ꯄꯥꯡꯒꯜꯗꯤ ꯍꯦꯟꯈ꯭ꯔꯦ꯫ ꯃꯇꯧ ꯑꯁꯨꯝꯅ ꯑꯩ ꯆꯩꯅꯥꯂꯛꯇ, ꯑꯀꯤꯕꯂꯛꯇ ꯂꯩꯕ ꯑꯩ ꯉꯝꯂꯔꯣꯏ꯫ "ꯑꯩ ꯋꯥꯔꯦ ꯂꯥꯏꯔꯤꯛ, ꯅꯪ ꯑꯩꯕꯨ ꯋꯥꯔꯧꯅꯨ꯫ ꯍꯌꯦꯡ ꯅꯪꯅ ꯊꯣꯛꯂꯛꯂꯕꯗꯤ ꯏꯃꯥꯗ ꯄꯥꯕꯨꯡꯗ ꯑꯩꯕꯨ ꯋꯥꯔꯧꯒꯅꯨ ꯍꯥꯏꯔꯛꯎꯀꯣ꯫ ꯅꯈꯣꯏꯅ ꯂꯥꯏꯔꯤꯛ ꯄꯥꯗꯦ ꯆꯩꯕꯗꯨꯁꯨ ꯆꯩꯔꯅꯨ, ꯍꯥꯏꯔꯛꯏ ꯍꯥꯏꯗꯨꯅ ꯇꯝꯃꯨꯀꯣ꯫" ꯂꯥꯏꯔꯤꯛ ꯇꯞꯅ ꯆꯪꯁꯤꯜꯂꯒ, "ꯂꯩꯁꯤ, ꯂꯥꯛꯑꯣ, ꯅꯪ ꯑꯗꯨꯝꯅ ꯇꯧꯅꯨꯋꯣ꯫" ꯅꯪꯍꯧꯕ ꯅꯠꯇꯦ, ꯂꯩꯁꯤ ꯋꯥꯡꯈ꯭ꯔꯕ ꯃꯊꯛꯇꯨꯗꯒꯤ ꯐꯟ ꯆꯣꯡꯊꯈ꯭ꯔꯦ꯫ ꯂꯥꯏꯔꯤꯛ "ꯂꯩꯁꯤ" ꯍꯥꯏꯗꯨꯅ ꯂꯥꯎꯔꯒ ꯆꯦꯟꯁꯤꯜꯂꯛꯇꯨꯅ ꯌꯦꯡꯉꯤ꯫ ꯂꯩꯃꯥꯏꯗꯨꯗ ꯏꯈꯦꯡꯂꯛꯇ ꯆꯩꯅꯥꯗꯨ ꯀꯣꯛꯂꯅꯤ ꯈꯟꯅ ꯌꯥꯍꯤꯞ ꯇꯥꯟꯈ꯭ꯔꯦ ꯂꯩꯁꯤ꯫ ꯂꯥꯏꯔꯤꯛꯅ, "ꯂꯩꯁꯤ, ꯅꯪ ꯑꯩ ꯂꯥꯛꯀꯦ꯫" ꯅꯥꯎꯕꯤ ꯀꯗꯣꯝꯗꯒꯤ ꯆꯦꯟꯈꯠꯂꯛꯄꯅꯣ ꯂꯥꯏꯔꯤꯛꯄꯨ ꯆꯤꯡꯏ꯫ "ꯂꯥꯏꯔꯤꯛ, ꯂꯥꯏꯔꯤꯛ, ꯌꯥꯔꯦꯕ ꯂꯥꯛꯎꯁꯦ꯫ ꯅꯪ ꯍꯥꯏꯈꯤꯕꯗꯥꯏ ꯑꯇꯣꯞꯄ ꯃꯤ ꯑꯃꯠꯇ ꯁꯣꯛꯍꯜꯂꯣꯏ ꯍꯥꯏꯗꯅ꯫ ꯂꯥꯛꯑꯣꯕ, ꯊꯋꯥꯏꯗꯣ ꯂꯥꯛꯂꯅꯤꯌꯦ꯫" ꯅꯝꯗꯅ ꯅꯥꯎꯕꯤꯅ ꯂꯥꯏꯔꯤꯛꯄꯨ ꯆꯤꯡꯂꯒ ꯄꯨꯁꯤꯜꯂꯛꯂꯤ꯫ ꯃꯤꯠꯃꯥꯡꯃꯛꯇꯗ ꯃꯇꯥ ꯑꯃ ꯊꯋꯥꯏ ꯊꯥꯖꯈ꯭ꯔꯕ ꯀꯔꯝꯅ ꯇꯨꯃꯤꯟꯅ ꯂꯩꯒꯅꯤ? ꯂꯥꯏꯔꯤꯛ ꯁꯥꯎꯅ, "ꯑꯩꯈꯣꯏꯕꯨ ꯇꯨꯏꯁꯟꯁꯨ ꯇꯧꯍꯟꯗ꯭ꯔꯕ, ꯑꯩꯈꯣꯏꯕꯨ ꯁꯅꯥꯄꯣꯠꯀꯨꯝ ꯃꯊꯪ ꯃꯊꯪ ꯊꯋꯥꯏ ꯂꯧꯕ꯫ ꯐꯩ, ꯍꯌꯦꯡ ꯑꯩꯈꯣꯏ ꯄꯨꯂꯞ ꯄꯨꯟꯅ ꯀꯔꯝꯕ ꯈꯣꯡꯖꯪ ꯆꯪꯁꯤꯜꯂꯛꯄ, ꯅꯈꯣꯏ ꯅꯃꯤꯠꯇꯣ ꯊꯤꯠꯅ ꯌꯦꯡꯉꯨ꯫ ꯑꯗꯨꯛ ꯐꯠꯇꯕ ꯃꯤꯑꯣꯏꯕ ꯑꯩꯈꯣꯏꯕꯨ ꯁꯥꯟꯅꯄꯣꯠꯂꯣ? ꯀꯥꯟꯅꯅꯕ ꯑꯃꯒꯤꯗꯃꯛ ꯁꯤꯖꯤꯟꯅꯕ ꯌꯥꯕ ꯁꯥꯟꯅꯄꯣꯠ ꯅꯠꯇꯦ꯫ ꯑꯩꯈꯣꯏ ꯃꯤꯅꯤ, ꯃꯤ꯫" ꯅꯥꯎꯕꯤꯒ ꯕꯦꯝꯃꯒꯁꯨ ꯀꯞꯂꯕꯅꯤ꯫ ꯂꯥꯏꯔꯤꯛꯅ, "ꯑꯁꯨꯝꯅ ꯀꯌꯥꯝ ꯀꯨꯏꯅ ꯈꯥꯡꯗꯨꯅ ꯂꯩꯈꯣ ꯍꯥꯏꯕꯅꯣ?" ꯀꯟꯅ ꯀꯟꯅ ꯉꯥꯡꯂꯤꯉꯩ ꯊꯣꯡꯗꯨꯗ ꯈꯣꯠꯂꯛꯏ꯫ ꯑꯅꯤꯗꯨꯗꯤ ꯀꯤꯔꯕꯅꯤ꯫ ꯂꯥꯏꯔꯤꯛ ꯀꯤꯕ ꯀꯌꯥ ꯐꯥꯎꯗꯕꯒꯨꯝ ꯕꯦꯗꯇꯨꯗ ꯀꯥꯗꯨꯅ ꯇꯨꯝꯈ꯭ꯔꯤ꯫ ꯃꯆꯤꯜꯗꯁꯨ ꯁꯣꯟꯈꯤ, "ꯍꯌꯦꯡ ꯉꯥꯏꯈꯣ, ꯍꯌꯦꯡ ꯉꯥꯏꯈꯣ, ꯅꯈꯣꯏ ꯈꯪꯒꯅꯤ꯫" ꯒꯔꯜ ꯍꯣꯁꯇꯦꯜꯗ ꯅꯠꯇꯦ, ꯕꯣꯏꯁ ꯍꯣꯁꯇꯦꯜ ꯑꯗꯨꯅꯤ꯫ ꯆꯥꯛ ꯆꯥꯕ ꯐꯥꯎꯕ ꯀꯨꯝꯕ ꯀꯤꯅꯔꯕꯅꯤ꯫ ꯕꯣꯏꯁ ꯍꯣꯁꯇꯦꯜꯗꯗꯤ ꯅꯣꯡꯗ꯭ꯔꯦꯟꯅ ꯗꯥꯏꯔꯦꯛ ꯍꯦꯛꯇ ꯑꯉꯥꯡꯁꯤꯡꯕꯨ ꯀꯤꯍꯜꯂꯕꯅꯤ꯫ ꯈꯥꯕ ꯃꯔꯨꯞ ꯑꯅꯤ ꯑꯗꯨꯗ, "ꯚꯥꯏ, ꯋꯥꯔꯗꯦꯟꯁꯤ ꯐꯨꯗꯠꯂꯁꯤꯔꯥ? ꯃꯥꯅ ꯁꯨꯝꯅ ꯇꯧꯔꯛꯂꯗꯤ ꯑꯩꯈꯣꯏ ꯂꯣꯏꯅ ꯁꯤꯔꯅꯤ꯫ ꯑꯩꯈꯣꯏ ꯅꯨꯄꯥ 30ꯗ ꯑꯩꯈꯣꯏ 15ꯔꯣꯝ ꯈꯛꯇꯃꯛ ꯉꯥꯏꯔꯝꯂꯅꯤ꯫" ꯃꯥꯅꯤ, ꯅꯨꯄꯥ ꯂꯣꯝꯗꯗꯤ ꯄꯨꯡꯂꯣꯏ ꯂꯣꯏꯔꯕꯅꯤ꯫ ꯃꯇꯥꯎ ꯑꯃꯅ, "ꯍꯌꯦꯡ ꯋꯥꯔꯗꯦꯟꯗ ꯑꯩꯈꯣꯏ ꯏꯍꯧ ꯈꯔ ꯍꯧꯔꯁꯤ꯫" ꯈꯥꯕ ꯋꯥꯈꯜ ꯃꯨꯟꯅ ꯈꯜꯂꯒ, "ꯎꯝ꯫" ꯁꯥꯇ꯭ꯔꯁꯤꯡ ꯑꯗꯨ ꯉꯥꯏꯈ꯭ꯔꯦ ꯃꯊꯪꯒꯤ ꯅꯨꯃꯤꯠ꯫ ꯁꯣꯝꯗꯅ ꯂꯣꯌꯨꯝꯕ ꯍꯣꯏ ꯇꯨꯝꯅꯅꯕ ꯐꯝ ꯑꯗꯨ ꯁꯦꯝꯂꯤ꯫ ꯇꯝꯐꯥꯅ, "ꯏꯕꯨꯡꯉꯣ, ꯅꯈꯣꯏꯕꯨ ꯕꯨꯗꯣꯟꯁꯦ ꯏꯉꯥꯟ ꯉꯥꯟꯗꯕ꯭ꯔꯅꯦ? ꯀꯤꯕ꯭ꯔꯣ?" ꯍꯤꯌꯥꯏ ꯍꯩꯄꯥ ꯁꯥꯈꯩ, "ꯌꯥꯔꯅꯤꯗ ꯏꯃꯥ, ꯁꯤꯅ ꯑꯗꯨꯝ꯫" ꯇꯝꯐꯥꯁꯨ "ꯐꯔꯦ, ꯐꯔꯦ" ꯍꯥꯏꯔꯝꯂꯒ ꯊꯣꯛꯈ꯭ꯔꯦ꯫ ꯂꯣꯌꯨꯝꯕꯅ "ꯑꯩ ꯀꯆꯤꯜꯗ ꯇꯨꯝꯂꯒꯦ" ꯍꯥꯏꯔꯝꯂꯒ ꯀꯥꯈ꯭ꯔꯦ꯫ ꯍꯤꯌꯥꯏꯅ ꯃꯌꯥꯏꯗꯨꯗ, ꯅꯣꯡꯄꯣꯛꯅ ꯃꯇꯥꯏꯅꯤ ꯊꯪꯂꯤꯕ꯫ ꯂꯣꯌꯨꯝꯕꯅ, "ꯉꯁꯤꯁꯦ ꯍꯧꯈ꯭ꯔꯕꯗꯤ ꯅꯨꯃꯤꯠ ꯌꯥꯝꯂꯛꯇ꯭ꯔꯦꯅꯤ ꯄꯨꯔꯅꯤꯃꯥꯁꯦ꯫" ꯍꯤꯌꯥꯏꯅ ꯑꯃꯨꯛ, "ꯑꯗꯨꯅ ꯊꯕꯛꯁꯦ ꯌꯥꯝꯅ ꯊꯨꯅ ꯄꯥꯡꯗꯕ ꯌꯥꯔꯔꯣꯏ꯫" ꯉꯥꯏꯍꯥꯛ ꯋꯥꯔꯤ ꯇꯧꯔꯝꯂꯦ ꯍꯥꯏꯔꯒ ꯃꯈꯣꯏ ꯇꯨꯝꯈꯨꯜ ꯇꯥꯟꯈ꯭ꯔꯦ꯫ ꯉꯥꯏꯍꯥꯛ ꯂꯩꯔꯕ ꯃꯇꯨꯡ ꯑꯍꯤꯡ ꯆꯥꯕꯨꯛ ꯑꯗꯨꯗ ꯂꯣꯌꯨꯝꯕ ꯃꯤꯀꯞ ꯊꯣꯔꯛꯄꯅꯤ꯫ ꯑꯗꯨꯕꯨ ꯀꯥꯗꯨꯗꯤ ꯄꯨꯝꯃꯝ ꯍꯦꯛ ꯃꯝꯂꯗꯨꯅ ꯂꯩꯔꯝꯂꯦ꯫ ꯂꯣꯌꯨꯝꯕ ꯑꯃꯨꯛ ꯇꯨꯝꯊꯅꯕ ꯇꯧꯔꯛꯄꯗꯅꯤ ꯃꯍꯥꯛꯅ ꯍꯦꯛ ꯇꯨꯝꯂꯤꯕ ꯀꯥꯗꯨꯒꯤ ꯌꯦꯅꯈꯥꯗ ꯃꯨꯔꯨꯝ ꯃꯨꯔꯨꯝ ꯁꯣꯟꯅꯗꯨꯅ ꯋꯥꯔꯤ ꯁꯥꯟꯅꯕꯒꯨꯝ ꯇꯧꯔꯛꯄꯗꯨꯗ ꯂꯣꯌꯨꯝꯕ ꯇꯨꯝꯊꯒꯦ ꯇꯧꯔꯝꯕꯗꯨ ꯃꯃꯤꯠ ꯃꯅꯥ ꯁꯤꯡꯈ꯭ꯔꯦ꯫ ꯑꯁꯨꯝ ꯇꯥꯔꯝꯕꯗꯒꯤ ꯋꯥꯔꯤ ꯁꯥꯟꯅꯔꯝꯕꯗꯨ ꯆꯞ ꯆꯞ ꯂꯦꯞꯈ꯭ꯔꯦ꯫ ꯗꯤꯟ ꯃꯊꯛ ꯑꯗꯨꯗ ꯇꯞꯅ ꯀꯅꯥ ꯇꯥꯈꯤꯅꯤ ꯍꯥꯏꯕꯒꯨꯝ ꯈꯣꯡ ꯊꯥꯡꯗꯨꯅ ꯆꯠꯄꯒꯤ ꯃꯈꯣꯜ ꯑꯃꯃꯨꯛ ꯇꯥꯔꯛꯏ꯫ ꯂꯣꯌꯨꯝꯕ ꯀꯤꯔꯛꯂꯕꯅꯤ ꯃꯇꯧꯗꯨꯗ꯫ ꯇꯞꯅ ꯃꯇꯥꯎ ꯑꯅꯤꯕꯨ ꯀꯥꯜꯂꯒ ꯀꯨꯝꯊꯔꯛꯂꯤ꯫ ꯑꯗꯨꯒ ꯊꯣꯡꯅꯥꯎ ꯂꯩꯔꯤꯕ ꯂꯣꯝꯗꯨꯗ ꯆꯪꯁꯤꯜꯂꯛꯂꯒ ꯃꯅꯥꯀꯣꯡꯗ ꯊꯥꯡꯖꯤꯜꯂꯤ꯫ ꯃꯨꯔꯨꯝ ꯃꯨꯔꯨꯝ ꯇꯧꯕꯗꯣ ꯑꯗꯨꯃꯛ ꯇꯥꯏ꯫ ꯂꯣꯌꯨꯝꯕ ꯀꯤꯅ ꯀꯔꯤꯅꯣ ꯌꯦꯡꯅꯤꯡꯂꯗꯨꯅ ꯃꯈꯣꯏꯒꯤ ꯀꯥꯒꯤ ꯊꯣꯡꯗꯨ ꯇꯞꯅ ꯍꯥꯡꯗꯣꯛꯏ꯫ ꯑꯗꯨꯕꯨ ꯊꯣꯡ ꯑꯗꯨ ꯍꯥꯡꯗꯣꯛꯂꯨꯕꯗꯗꯤ ꯎꯔꯤꯕ ꯁꯛꯇꯝ ꯑꯗꯨ ꯑꯀꯤꯕ ꯐꯪꯏ꯫ ꯂꯥꯎꯒꯦ ꯇꯧꯔꯨꯕꯅꯤ, ꯃꯁꯥ ꯃꯊꯟꯅꯇ ꯃꯆꯤꯜꯗꯨ ꯃꯦꯟꯁꯤꯟꯖꯩ꯫ ꯇꯝꯐꯥ ꯃꯁꯝ ꯃꯅꯥ ꯊꯥꯗꯣꯛꯂꯒ ꯐꯅꯦꯛ ꯃꯄꯥꯟ ꯅꯥꯏꯕꯤ ꯑꯃꯅ ꯊꯕꯥꯛ ꯐꯥꯎꯕ ꯆꯤꯟꯈꯠꯂꯦ ꯍꯥꯏꯔꯒ ꯁꯦꯠꯂꯒ ꯃꯈꯨꯠꯇ ꯊꯥꯡꯖꯧ ꯊꯥꯡꯒꯣꯜꯒ ꯂꯣꯏꯅꯅ ꯆꯥꯛꯈꯨꯝꯂꯣꯝꯗꯒꯤ ꯒꯝ ꯒꯝ ꯊꯣꯛꯂꯛꯇꯨꯅ ꯃꯃꯥꯡ ꯊꯣꯡꯖꯥꯎꯗꯨ ꯍꯥꯡꯂꯒ ꯊꯣꯛꯈꯤꯕ꯫ ꯂꯣꯌꯨꯝꯕ ꯀꯔꯤꯅꯣ ꯇꯧꯔꯤꯕꯁꯤꯕꯨ ꯈꯟꯅ ꯁꯨꯝ ꯇꯞꯅ ꯊꯣꯔꯛꯂꯦ꯫ ꯇꯝꯐꯥꯅ ꯉꯥꯁꯤꯜꯂꯝꯕ ꯃꯃꯥꯡ ꯊꯣꯡ ꯑꯗꯨ ꯍꯥꯡꯗꯣꯛꯂꯦ ꯍꯥꯏꯔꯒ ꯃꯥꯁꯨ ꯃꯄꯥꯟꯂꯣꯝꯗ ꯊꯣꯛꯂꯛꯂꯕꯅꯤ꯫ ꯑꯗꯨꯕꯨ ꯍꯧꯖꯤꯛꯇ ꯊꯣꯛꯈꯤꯕ ꯇꯝꯐꯥ ꯀꯗꯣꯝꯗ ꯆꯠꯈ꯭ꯔꯕꯅꯣ ꯎꯒꯦ ꯍꯥꯏꯕ ꯐꯪꯈꯤꯗ꯭ꯔꯦ꯫ ꯂꯩꯔꯝꯗ꯭ꯔꯦꯗꯣ꯫ ꯍꯩꯅꯧ ꯄꯥꯝꯕꯤ, ꯍꯩꯈꯥ ꯄꯥꯝꯕꯤ ꯍꯧꯔꯤꯕ ꯂꯣꯝ ꯑꯗꯨꯗ ꯃꯤꯑꯣꯏ ꯈꯔꯅ ꯄꯥꯛꯊꯔꯒ ꯃꯥꯕꯨ ꯌꯦꯡꯕꯒꯤ ꯃꯑꯣꯡ ꯑꯃ ꯇꯧꯔꯤꯕꯗꯣ ꯂꯣꯌꯨꯝꯕ ꯀꯔꯤꯅꯣ ꯈꯟꯅ ꯌꯦꯡꯂꯤ꯫ ꯁꯥꯅ ꯀꯩꯅ ꯆꯦꯟꯈꯤꯕꯒꯤ ꯃꯑꯣꯡꯗ ꯌꯦꯅꯈꯥ ꯂꯣꯝ ꯑꯗꯨꯗ ꯑꯃꯨꯛ ꯐꯗ꯭ꯔꯠ ꯐꯗ꯭ꯔꯠ ꯂꯥꯎꯔꯝꯂꯒ ꯆꯦꯟꯈꯤ꯫ ꯂꯣꯌꯨꯝꯕ ꯈꯪꯅ ꯃꯉꯛꯇꯨ ꯐꯠ ꯐꯠ ꯍꯥꯏ꯫ ꯑꯗꯨꯒ ꯌꯦꯡꯂꯤ ꯑꯀꯣꯏꯕꯗꯨꯗ꯫ ꯇꯞꯅ ꯌꯦꯅꯈꯥꯔꯣꯝꯗ ꯃꯈꯣꯡꯗꯨ ꯊꯥꯡꯊꯣꯔꯛꯄꯗ ꯎꯔꯔꯤ ꯇꯝꯐꯥ ꯑꯁꯣꯝꯒꯤ ꯄꯨꯈ꯭ꯔꯤꯗꯨꯒꯤ ꯃꯅꯥꯛꯇ ꯒꯝ ꯒꯝ ꯆꯠꯈꯤꯕ꯫ ꯂꯣꯌꯨꯝꯕꯁꯨ ꯀꯔꯤ ꯇꯧꯗꯧꯔꯤꯕꯅꯣ ꯍꯥꯏꯕꯗꯨ ꯌꯦꯡꯗꯗꯤ ꯌꯦꯡꯂꯒꯦ ꯈꯜꯂꯗꯨꯅ ꯃꯥꯁꯨ ꯂꯨꯝ ꯂꯨꯝꯗꯨꯅ ꯂꯥꯛꯏ꯫ ꯅꯥꯄꯤꯁꯤꯡ ꯑꯗꯨ ꯑꯗꯨꯛꯀꯤ ꯃꯇꯤꯛ ꯁꯥꯡꯕꯅ ꯀꯩ ꯂꯩ ꯀꯅꯥ ꯂꯩ ꯎꯕ ꯐꯪꯒꯗꯕ ꯅꯠꯇꯦ꯫ ꯃꯄꯥ ꯑꯃ ꯂꯥꯜꯂꯛꯄꯗ ꯃꯅꯝ ꯌꯥꯝꯅ ꯅꯝꯊꯤꯕ ꯄꯨꯝꯅꯝꯑꯣꯏ ꯀꯔꯤꯑꯣꯏ ꯇꯧꯕ ꯑꯃ ꯅꯝꯂꯛꯄꯗꯨꯗ ꯂꯣꯌꯨꯝꯕ ꯃꯇꯤꯟꯗꯣ ꯐꯠ ꯁꯤꯠꯂꯤ꯫ ꯑꯗꯨꯒ ꯑꯃꯨꯛ ꯃꯈꯥ ꯇꯥꯅ ꯂꯥꯛꯄ ꯍꯧꯈ꯭ꯔꯦ꯫ ꯃꯥꯅ ꯃꯇꯤꯜ ꯁꯤꯠꯈꯤꯕ ꯃꯄꯥꯗꯨꯗ ꯀꯔꯤꯒꯨꯝꯕ ꯑꯃ ꯂꯩꯕꯒꯨꯝ ꯁꯠ ꯂꯩꯁꯤꯟꯈꯤ꯫ ꯇꯝꯐꯥ ꯄꯨꯈ꯭ꯔꯤ ꯑꯗꯨꯗ ꯐꯟ ꯆꯣꯡꯊꯈ꯭ꯔꯒ ꯀꯔꯤ ꯀꯔꯤꯅꯣ ꯇꯧꯔꯤ꯫ ꯂꯣꯌꯨꯝꯕꯁꯨ ꯂꯨꯝꯗꯨꯅ ꯌꯦꯡꯂꯤ꯫ ꯇꯥꯟꯖꯥꯗꯨꯗꯅꯤ ꯂꯣꯌꯨꯝꯕꯒꯤ ꯃꯅꯥꯛꯇ ꯀꯅꯥꯒꯨꯝꯕ ꯑꯃ ꯅꯣꯟꯊꯔꯛꯄꯒꯨꯝ ꯂꯩꯈꯤꯕꯒꯨꯝꯅ ꯇꯧꯔꯛꯏ꯫ ꯂꯣꯌꯨꯝꯕꯁꯨ ꯀꯔꯤꯃꯇ ꯈꯟꯗ ꯂꯩꯔꯝꯕꯗꯒꯤ ꯅꯥꯀꯜꯗꯒꯤ ꯁꯛꯐꯝ ꯑꯗꯨꯅ, "ꯀꯔꯤ ꯌꯦꯡꯂꯤꯅꯣ?" ꯂꯣꯌꯨꯝꯕ ꯈꯣꯟꯖꯦꯜ ꯑꯗꯨꯗ ꯐꯠ ꯑꯣꯟꯊꯣꯔꯛꯄꯅꯤ꯫ ꯑꯗꯨꯕꯨ ꯃꯨꯁꯤꯟ ꯃꯨꯕ ꯁꯛꯐꯝ ꯑꯃ ꯃꯥꯒꯤ ꯍꯦꯛ ꯃꯅꯥꯛꯇ ꯄꯥꯛꯊꯔꯗꯨꯅ ꯂꯩꯔꯝꯕꯗꯨꯗꯗꯤ ꯈꯪꯄ꯭ꯔꯦꯛ ꯈꯪꯈꯤꯗꯨꯅ ꯐꯨꯛ ꯍꯧꯒꯠꯂꯒ ꯆꯦꯜꯂꯛꯂꯤ꯫ ꯃꯆꯤꯜꯗꯁꯨ "ꯍꯣꯏꯃꯥ, ꯍꯣꯏꯃꯥ" ꯍꯥꯏꯗꯨꯅ ꯍꯥꯏ꯫ ꯃꯃꯥꯡꯂꯣꯝꯗ ꯆꯦꯟꯕꯒꯤ ꯃꯍꯨꯠ ꯁꯤꯖꯤꯟꯅꯗ꯭ꯔꯕ ꯂꯩꯔꯤꯕ ꯄꯨꯈ꯭ꯔꯤꯁꯤꯡ ꯑꯗꯨꯒꯤ ꯃꯥꯏꯀꯩꯔꯣꯝꯗ ꯑꯣꯏꯅ ꯆꯦꯟꯈ꯭ꯔꯦ꯫ ꯑꯉꯛꯄꯅꯤ, ꯃꯐꯝ ꯑꯗꯨ ꯏꯁꯤꯡꯁꯤꯡ ꯑꯗꯨ ꯁꯤꯖꯤꯟꯅꯗꯅ ꯊꯝꯂꯤꯕꯒꯤ ꯃꯔꯝꯗꯤ ꯃꯐꯝ ꯑꯗꯨ ꯂꯥꯏꯔꯝ ꯇꯤꯂꯝ ꯌꯥꯝꯅ ꯀꯟꯕꯅ ꯍꯦꯛꯇ ꯆꯪꯕꯗꯨ ꯌꯥꯗꯕꯒꯤꯅꯤ꯫ ꯑꯗꯨꯕꯨ ꯂꯣꯌꯨꯝꯕ ꯈꯪꯗ꯭ꯔꯗꯨꯅ ꯆꯦꯜꯂꯛꯄꯗ ꯀꯔꯤ ꯀꯔꯤꯗꯅꯣ ꯃꯈꯣꯡ ꯑꯗꯨ ꯄꯪꯄꯟꯗ ꯄꯜꯂꯛꯄꯅꯤ꯫ ꯂꯣꯌꯨꯝꯕ ꯆꯞ ꯂꯦꯞꯂꯦ ꯍꯥꯏꯔꯒ ꯃꯥꯅ ꯄꯜꯂꯔꯤꯕ ꯄꯣꯠꯁꯛ ꯑꯗꯨ ꯀꯔꯤꯅꯣ ꯍꯥꯏꯗꯨꯅ ꯌꯦꯡꯂꯛꯄꯗ ꯃꯤꯒꯤꯔ ꯁꯥꯒꯤꯔ ꯈꯪꯗꯕ ꯁꯔꯨ ꯁꯔꯥꯡ ꯈꯔ ꯇꯥꯗꯨꯅ ꯂꯩꯔꯝꯂꯦ꯫ ꯁꯤꯖꯤꯟꯅꯗ ꯂꯩꯔꯤꯕ ꯄꯨꯈ꯭ꯔꯤ ꯑꯗꯨꯗꯒꯤ ꯁ꯭ꯔꯣꯛ ꯁ꯭ꯔꯣꯛ ꯍꯥꯏꯗꯅ ꯃꯤ ꯑꯃ ꯀꯥꯔꯛꯄꯒꯨꯝ ꯈꯣꯟꯖꯦꯜꯗꯣ ꯑꯃꯨꯛ ꯇꯥꯕ ꯐꯪꯂꯛꯂꯦ꯫ ꯅꯣꯡꯄꯣꯛꯁꯨ ꯃꯤꯀꯞ ꯊꯣꯔꯛꯄꯗ ꯂꯣꯌꯨꯝꯕ ꯂꯩꯔꯝꯗꯕꯗꯨꯗ ꯃꯈꯨꯠꯇ ꯂꯥꯔꯇꯦꯟ ꯑꯃ ꯄꯥꯏꯗꯨꯅ ꯊꯤꯕ ꯊꯣꯔꯛꯄꯅꯤ꯫ ꯃꯄꯨꯛꯅꯤꯡꯗꯁꯨ ꯈꯜꯂꯤ, "ꯀꯣꯏꯆꯠ ꯆꯠꯂꯤꯁꯤ ꯀꯔꯤꯒꯤꯅꯣ? ꯃꯐꯝꯁꯤꯅ ꯃꯔꯣꯜ ꯑꯃ ꯐꯠꯇꯕꯅꯤ꯫ ꯁꯨꯝ ꯊꯤꯔꯛꯄꯗ ꯂꯣꯌꯨꯝꯕꯗꯤ ꯐꯪꯕ ꯀꯧꯕ ꯂꯩꯇ꯭ꯔꯤ꯫ ꯁꯣꯝꯗ ꯂꯣꯌꯨꯝꯕ ꯂꯐꯨ ꯃꯔꯛꯇ ꯆꯪꯗꯨꯅ ꯂꯣꯠꯂꯒ ꯂꯩꯔꯤꯕꯅꯤ꯫ ꯂꯐꯨ ꯃꯔꯛꯇꯨꯗ ꯁꯨꯝ ꯂꯣꯠꯂꯤꯉꯩ, ꯃꯥꯒꯤ ꯍꯦꯛ ꯃꯅꯥꯛ ꯇꯝꯅ ꯆꯐꯨ ꯑꯍꯤꯡꯕ ꯑꯃ ꯃꯊꯟꯇ ꯒ꯭ꯔꯣꯡ ꯒ꯭ꯔꯣꯡ ꯑꯣꯟꯁꯤꯜꯂꯛꯄ꯫ ꯂꯣꯌꯨꯝꯕ ꯆꯐꯨ ꯑꯗꯨꯗ ꯃꯨꯟꯅ ꯌꯦꯡꯉꯤ꯫ ꯉꯥꯏꯍꯥꯛ ꯑꯁꯨꯝꯅ ꯌꯦꯡꯂꯤꯉꯩ ꯆꯐꯨ ꯃꯅꯨꯡꯗꯨꯗꯒꯤ ꯑꯉꯥꯡ ꯑꯃꯒꯤ ꯃꯀꯣꯛ ꯐꯠ ꯂꯤꯊꯣꯔꯛꯂꯒ ꯃꯌꯥ ꯈꯤꯒꯠꯂꯛꯏ꯫ ꯂꯣꯌꯨꯝꯕ "ꯍꯣꯏ ꯃꯥ" ꯍꯥꯏꯔꯒ ꯆꯐꯨ ꯑꯗꯨ ꯑꯣꯏ ꯈꯪꯗꯦ ꯇꯍꯣꯏꯗꯦ ꯈꯪꯗꯦ ꯃꯈꯣꯡꯗꯨꯅ ꯂꯥꯛꯇꯨꯅ ꯀꯥꯎꯊꯣꯛꯂꯝꯂꯦ ꯍꯥꯏꯔꯒ ꯆꯦꯜꯂꯛꯂꯤ꯫ ꯅꯣꯡꯄꯣꯛꯁꯨ ꯊꯤꯔꯛꯄꯗ ꯂꯣꯌꯨꯝꯕꯅ ꯆꯦꯜꯂꯛꯂꯤꯕꯗꯨ ꯎꯔꯦ꯫ ꯂꯣꯌꯨꯝꯕꯅ, "ꯏꯇꯥꯎ, ꯏꯇꯥꯎ, ꯂꯥꯏ ꯉꯥꯛꯇ ꯑꯩ ꯂꯩꯕ ꯉꯝꯂꯔꯣꯏ꯫" ꯅꯣꯡꯄꯣꯛ ꯂꯣꯌꯨꯝꯕꯕꯨ ꯆꯤꯡꯂꯒ ꯌꯥꯝꯅ ꯊꯨꯅ ꯄꯨꯔꯛꯂꯦ ꯍꯥꯏꯔꯒ ꯏꯃꯨꯡꯗ ꯆꯪꯂꯛꯂꯤ꯫ ꯑꯗꯨꯒ ꯊꯣꯡꯗꯨ ꯉꯥꯁꯤꯜꯂꯝꯂꯒ ꯃꯈꯣꯏꯒꯤ ꯀꯥꯗ ꯆꯪꯂꯛꯇꯨꯅ ꯂꯥꯔꯇꯦꯟꯗꯨ ꯃꯐꯝ ꯆꯥꯅ ꯅꯣꯡꯄꯣꯛ ꯊꯝꯈ꯭ꯔꯕꯅꯤ꯫ ꯂꯣꯌꯨꯝꯕ ꯀꯤꯅ, "ꯂꯥꯏ ꯉꯥꯛꯇ ꯀꯩꯅꯣ ꯇꯧꯔꯤꯁꯤꯕꯣ, ꯏꯇꯥꯎ ꯅꯣꯡꯄꯣꯛ?" ꯅꯣꯡꯄꯣꯛ ꯏꯀꯥꯏꯕ ꯐꯥꯎꯏ꯫ ꯁꯨꯛ ꯆꯥꯎꯈꯠꯂꯕ ꯃꯇꯝꯁꯤꯗ ꯂꯥꯏ ꯇꯤꯟ ꯁꯥꯟꯅꯩ ꯍꯥꯏꯕꯁꯤ ꯐꯖꯗ꯭ꯔꯦ ꯈꯟꯕꯅ ꯃꯍꯥꯛꯅ꯫ ꯂꯣꯌꯨꯝꯕ ꯐꯃꯨꯡꯗꯨꯗ ꯌꯦꯡꯂꯛꯄꯗꯗꯤ ꯍꯤꯌꯥꯏ ꯂꯩꯔꯝꯗ꯭ꯔꯦꯗꯣ꯫ ꯂꯣꯌꯨꯝꯕꯅ, "ꯅꯣꯡꯄꯣꯛ, ꯍꯤꯌꯥꯏꯗꯤ?" ꯋꯥꯍꯩꯗꯨ ꯍꯥꯏꯈꯤꯕꯒ ꯅꯥꯁꯣꯜ ꯄꯤꯛꯅ ꯈꯨꯝꯃꯛꯏ, ꯀꯥꯡꯈ꯭ꯔ ꯃꯈꯥꯗꯩ꯫ "ꯑꯩ ꯁꯤꯗ ꯂꯩꯌꯦ꯫ ꯅꯣꯏꯅ ꯑꯩ ꯂꯪꯊꯣꯛꯂꯝꯂꯒ ꯆꯠꯈ꯭ꯔꯒ ꯁꯣꯝꯗꯅ ꯊꯣꯡꯅꯥꯎꯗ ꯄꯪꯈꯣꯠꯇ ꯈꯣꯠꯂꯛꯂꯤ" ꯍꯥꯏꯅ ꯍꯥꯏꯅ ꯀꯥꯡꯈ꯭ꯔ ꯃꯈꯥꯗꯨꯗꯒꯤ ꯊꯣꯛꯂꯛꯂꯤ꯫ ꯅꯨꯃꯤꯠꯇꯨ ꯑꯁꯨꯝꯅ ꯀꯤꯅ ꯇꯨꯝꯕꯣꯏ ꯇꯨꯝꯗꯕꯣꯏ ꯍꯧꯈ꯭ꯔꯕꯅꯤ꯫ ꯁꯣꯝꯗꯅ ꯀꯝꯗꯧꯔꯤ? ꯑꯌꯨꯛꯇꯨꯗ ꯂꯥꯏꯔꯤꯛꯅ ꯇꯧꯗꯨꯅ ꯃꯀꯣꯛ ꯆꯤꯡꯂꯦ ꯍꯥꯏꯔꯒ ꯁꯥꯇ꯭ꯔꯤꯁꯤꯡ ꯑꯗꯨ ꯒ꯭ꯔꯥꯎꯟꯗꯨꯗ ꯄꯨꯂꯞ ꯂꯦꯞꯂꯒ ꯂꯥꯎꯔꯤ, "ꯑꯩꯈꯣꯏꯕꯨ ꯌꯨꯝꯗ ꯊꯣꯛꯍꯟꯕꯤꯌꯨ, ꯑꯩꯈꯣꯏ ꯋꯥꯔꯦ" ꯍꯥꯏꯗꯨꯅ꯫ ꯁꯥꯇ꯭ꯔ ꯀꯌꯥ ꯑꯃꯁꯨ ꯃꯥꯡꯈ꯭ꯔꯦ꯫ "ꯍꯥꯏꯖꯤꯟꯗꯨꯅ ꯊꯋꯥꯏ ꯂꯧꯕ ꯂꯦꯞꯄꯤꯔꯣ, ꯑꯩꯈꯣꯏꯕꯨ ꯊꯣꯛꯍꯜꯂꯣ" ꯍꯥꯏꯗꯨꯅ꯫ ꯋꯥꯔꯗꯦꯟꯗꯨ ꯍꯥꯊꯨ ꯍꯥꯊꯨ ꯒꯦꯠꯇꯨ ꯍꯥꯡꯗꯨꯅ ꯆꯪꯂꯛꯂꯤ꯫ ꯂꯥꯏꯔꯤꯛ ꯃꯃꯥꯡꯗ ꯀꯥꯈꯠꯂꯛꯂꯒ, "ꯁꯥꯔ, ꯑꯩꯈꯣꯏꯕꯨ ꯌꯨꯝꯗ ꯍꯜꯍꯜꯂꯣ꯫ ꯑꯗꯨꯒ ꯃꯐꯝꯁꯤꯗ ꯊꯋꯥꯏ ꯃꯥꯡꯈ꯭ꯔꯕ ꯁꯥꯇ꯭ꯔ ꯁꯥꯇ꯭ꯔꯤꯁꯤꯡ ꯑꯁꯤꯕꯨ ꯑꯁꯤꯕ ꯍꯛꯆꯥꯡꯗꯣ ꯑꯩꯈꯣꯏꯗ ꯄꯤꯌꯨ꯫ ꯑꯁꯤꯕ ꯍꯛꯆꯥꯡ ꯀꯗꯥꯏꯗ ꯊꯝꯃꯤ?" ꯅꯣꯡꯗ꯭ꯔꯦꯟ ꯁꯥꯎꯅ, "ꯀꯩꯅꯣ, ꯑꯩꯅ ꯊꯣꯛꯄ ꯌꯥꯔꯣꯏ ꯍꯥꯏꯗꯅ ꯍꯥꯏꯈꯤꯕ ꯅꯠꯇ꯭ꯔꯥ? ꯃꯗꯨ ꯐꯥꯒꯤꯔꯥ?" ꯂꯥꯏꯔꯤꯛ ꯑꯁꯥꯎꯕ ꯄꯦꯟꯗꯕꯗꯨꯅ, "ꯁꯥꯔꯅ ꯄꯨꯂꯤꯁꯁꯤꯡ ꯂꯥꯛꯂꯁꯨ ꯑꯩꯈꯣꯏꯕꯨ ꯎꯅꯍꯟꯗꯕ, ꯇꯨꯏꯁꯟꯁꯨ ꯅꯨꯃꯤꯠ 5ꯅꯤ ꯑꯁꯤꯒꯤ ꯁꯨꯇꯤ ꯊꯥꯗꯣꯛꯄ, "ꯑꯗꯨꯗꯤ ꯁꯤꯔꯛꯂꯤꯕ ꯃꯤꯁꯤꯡꯁꯦ ꯁꯥꯔꯅ ꯍꯥꯠꯄ꯭ꯔꯥ?" ꯍꯟꯗꯛꯇꯤ ꯅꯣꯡꯗ꯭ꯔꯦꯟ ꯅꯨꯄꯤꯅꯤ ꯁꯥꯇ꯭ꯔꯤꯅꯤ ꯍꯥꯏꯕ ꯌꯦꯡꯗꯅ ꯕꯣꯏꯁ ꯍꯣꯁꯇꯦꯜꯗ ꯇꯧꯕ ꯑꯗꯨꯒꯨꯝ ꯂꯥꯏꯔꯤꯛꯀꯤ ꯃꯃꯥꯏꯗꯨꯗ ꯃꯍꯥꯛꯀꯤ ꯈꯨꯄꯥꯛ ꯑꯆꯧꯕꯗꯨꯅ ꯊꯥꯖꯤꯜꯂꯤ꯫ ꯃꯌꯥꯝ ꯑꯗꯨ ꯃꯅꯤꯡ ꯈꯔ ꯈꯔ ꯍꯜꯂꯤ꯫ ꯅꯣꯡꯗ꯭ꯔꯦꯟ ꯁꯥꯎꯅ, "ꯅꯣꯏ ꯀꯩꯗꯧꯒꯦ ꯍꯥꯏꯕꯅꯣ, ꯍꯥ? ꯑꯩꯅ ꯍꯥꯠꯂꯤꯅꯤ꯫ ꯅꯣꯏꯅ ꯀꯩꯗꯧꯒꯦ ꯍꯥꯏꯕꯅꯣ ꯑꯩꯉꯣꯟꯗ?" ꯋꯥꯔꯗꯦꯟ ꯅꯨꯄꯤ ꯑꯗꯨꯁꯨ ꯂꯩ, ꯑꯗꯨꯕꯨ ꯀꯔꯤꯃꯠꯇ ꯍꯥꯏꯗꯦ꯫ ꯃꯈꯨꯠ ꯑꯅꯤꯃꯛ ꯁꯦꯒ꯭ꯔꯥꯗ ꯆꯞꯇꯨꯅ ꯑꯗꯨꯃꯛ ꯂꯩ꯫ ꯂꯥꯏꯔꯤꯛ ꯁꯥꯎꯅ, "ꯑꯩꯈꯣꯏꯕꯨ ꯑꯣꯠꯂꯤꯕꯁꯤ ꯀꯔꯤꯒꯤꯅꯣ ꯁꯥꯔꯅ? ꯑꯩꯈꯣꯏꯒꯤ ꯋꯥꯔꯗꯦꯟꯁꯨ ꯁꯥꯔꯅ ꯐꯥꯔꯒ ꯊꯝꯕꯅꯤ꯫ ꯁꯥꯔ ꯄ꯭ꯔꯤꯟꯁꯤꯄꯥꯜꯁꯨ ꯁꯣꯏꯗꯅ ꯐꯥꯔꯝꯒꯅꯤ꯫" ꯅꯣꯡꯗ꯭ꯔꯦꯟ ꯍꯦꯛꯇ ꯂꯥꯎꯔꯛꯏ, "ꯑꯩꯅ ꯅꯈꯣꯏꯕꯨ ꯀꯌꯥ ꯀꯟꯅ ꯑꯣꯠꯍꯟꯗꯕꯁꯤꯗ ꯅꯈꯣꯏ ꯌꯥꯝꯅ ꯍꯦꯟꯖꯤꯜꯂꯛꯂꯦꯅ꯫ ꯍꯣꯔꯦꯟꯗꯒꯤ ꯅꯈꯣꯏ ꯂꯩꯕ ꯉꯝꯕ꯭ꯔꯥ ꯌꯦꯡꯉꯨ꯫" ꯀꯗꯣꯝꯗꯒꯤꯅꯣ ꯁꯥꯇ꯭ꯔꯤ ꯅꯨꯄꯤ ꯑꯃ ꯀꯥꯈꯠꯂꯛꯂꯒ ꯅꯣꯡꯗ꯭ꯔꯦꯟꯗ ꯅꯨꯡꯅ ꯊꯥꯔꯛꯏ꯫ "ꯅꯪ ꯍꯥꯠꯄ ꯇꯥꯕꯅꯤ꯫ ꯑꯩꯈꯣꯏ ꯀꯌꯥꯝ ꯌꯥꯝꯃꯤ ꯅꯪ ꯎꯗꯕ꯭ꯔꯥ?" ꯃꯌꯥꯝ ꯑꯗꯨ ꯅꯨꯡ ꯂꯣꯏꯅꯃꯛ ꯃꯈꯣꯏꯒꯤ ꯄꯣꯀꯦꯠꯇꯒꯤ ꯂꯧꯊꯣꯛꯂꯒ ꯊꯣꯝꯖꯤꯜꯂꯤ, ꯂꯪꯁꯤꯜꯂꯤ꯫ ꯅꯣꯡꯗ꯭ꯔꯦꯟ ꯅꯨꯡ ꯑꯗꯨꯅ ꯊꯥꯕꯗ ꯃꯀꯣꯛꯇꯨꯁꯨ ꯀꯥꯏꯔꯤ꯫ ꯏꯈꯦꯡꯅ ꯍꯦꯛꯇ ꯑꯣꯔꯣ ꯑꯣꯔꯣ ꯆꯦꯟꯊꯔꯛꯏ꯫ ꯍꯟꯗꯛꯇꯤ ꯋꯥꯔꯗꯦꯟꯗꯨ ꯁꯥꯎꯅ, ꯁꯥꯎꯕ ꯍꯦꯟꯃꯟꯈꯤꯕꯅ ꯁꯣꯛꯏ ꯍꯥꯏꯕꯗꯨ ꯈꯪꯗꯕ ꯃꯈꯩ ꯆꯥꯛꯈꯨꯝ ꯂꯣꯝꯗꯒꯤ ꯆꯪꯈ꯭ꯔꯒ ꯃꯈꯨꯠꯇ ꯍꯩꯖ꯭ꯔꯥꯡ ꯑꯃ ꯄꯥꯏꯗꯨꯅ ꯊꯣꯔꯛꯂꯤ꯫ ꯇꯧꯔꯛꯂꯤꯕꯁꯤꯡ ꯑꯗꯨ ꯎꯕꯗ ꯁꯥꯇ꯭ꯔꯤꯁꯤꯡ ꯑꯗꯨ ꯀꯤꯔꯛꯂꯗꯨꯅ ꯁ꯭ꯇꯦꯌꯔꯗꯨꯗ ꯒ꯭ꯔꯪ ꯒ꯭ꯔꯪ ꯆꯦꯟꯈꯠꯅꯩ꯫ ꯅꯣꯡꯗ꯭ꯔꯦꯟꯁꯨ ꯇꯥꯟꯅꯔꯛꯏ꯫ ꯉꯁꯥꯏꯒꯤ ꯑꯍꯥꯟꯕ ꯅꯨꯡ ꯊꯣꯝꯕ ꯍꯧꯈꯤꯕꯤ ꯅꯨꯄꯤꯗꯨꯒꯤ ꯃꯁꯝꯗꯨ ꯇꯥꯞ ꯂꯥꯝꯈ꯭ꯔꯦ꯫ ꯑꯗꯨꯒ ꯃꯕꯨꯛꯇꯨꯗ ꯃꯤꯅꯨꯡꯁꯤ ꯍꯥꯏꯕꯗꯨ ꯂꯩꯇꯕ ꯃꯈꯩ ꯍꯦꯛꯇꯃꯛ ꯊꯤꯟꯖꯤꯜꯂꯤ꯫ ꯂꯥꯏꯔꯤꯛꯅ "ꯁꯥꯔ!" ꯍꯥꯏꯔꯒ ꯃꯥꯅ ꯄꯥꯏꯔꯤꯕ ꯁꯨꯞꯅꯒꯤ ꯅꯨꯡ ꯑꯃꯗꯨ ꯅꯣꯡꯗ꯭ꯔꯦꯟꯗ ꯂꯥꯛꯇꯨꯅ ꯊꯥꯏ꯫ ꯅꯣꯡꯗ꯭ꯔꯦꯟ ꯃꯃꯤꯠ ꯑꯗꯨꯗ ꯄꯥꯟꯕꯅꯤ꯫ ꯉꯥꯏꯍꯥꯛꯇꯪ ꯆꯩꯅꯥꯗꯨꯅ ꯅꯣꯟꯊꯔꯤꯉꯩ ꯂꯥꯏꯔꯤꯛ ꯆꯦꯟꯁꯤꯜꯂꯛꯂꯒ, "ꯁꯦ ꯍꯧꯒꯠꯂꯨꯁꯤ꯫" ꯅꯨꯄꯤꯗꯨ ꯄꯤꯔꯥ ꯊꯥꯡꯅ, "ꯑꯩ ꯍꯧꯒꯠꯄ ꯉꯝꯂꯔꯣꯏ꯫ ꯅꯪ ꯆꯦꯟꯈ꯭ꯔꯣ, ꯆꯠꯂꯣ, ꯅꯪ ꯆꯦꯟꯈ꯭ꯔꯣ" ꯍꯥꯏꯅꯔꯤꯉꯩ ꯅꯣꯡꯗ꯭ꯔꯦꯟ ꯐꯠ ꯄꯥꯏꯁꯤꯜꯂꯛꯏ꯫ ꯁꯨ ꯍꯟꯅ ꯍꯟꯅ ꯅꯨꯄꯤꯗꯨ ꯌꯦꯡꯂꯒ ꯆꯦꯟꯈ꯭ꯔꯦ꯫ ꯅꯣꯡꯗ꯭ꯔꯦꯟꯁꯨ ꯑꯁꯥꯎꯕꯗꯨꯅ ꯍꯦꯛꯇ ꯂꯥꯏꯔꯤꯛꯄꯨ ꯍꯥꯠꯂꯒꯦ ꯃꯇꯥꯒꯨꯝ ꯇꯥꯟꯅꯔꯛꯏ꯫ ꯂꯥꯏꯔꯤꯛꯁꯨ ꯆꯦꯟꯈꯠꯂꯛꯂꯤ꯫ ꯁꯥꯇ꯭ꯔ ꯑꯃꯠꯇ ꯂꯩꯔꯝꯗ꯭ꯔꯕꯗꯨꯗ ꯃꯥꯒꯤ ꯃꯥꯒꯤ ꯀꯥꯗ ꯂꯣꯏꯅꯃꯛ ꯆꯪꯅꯈ꯭ꯔꯕ ꯃꯥꯜꯂꯤ꯫ ꯂꯥꯏꯔꯤꯛ ꯃꯈꯣꯏꯒꯤ ꯐ꯭ꯂꯣꯔꯗꯨ ꯌꯧꯔꯗꯨꯅ ꯃꯈꯣꯏꯒꯤ ꯀꯥ ꯇꯝꯅ ꯌꯥꯡꯅ ꯆꯦꯟꯁꯤꯜꯂꯛꯂꯤ꯫ ꯅꯣꯡꯗ꯭ꯔꯦꯟꯁꯨ ꯆꯦꯟꯁꯤꯜꯂꯛꯏ꯫ ꯅꯥꯎꯕꯤ ꯊꯣꯡꯗꯨ ꯍꯥꯡꯂꯒ, "ꯂꯥꯏꯔꯤꯛ ꯆꯦꯟꯁꯤꯜꯂꯛꯑꯣ, ꯅꯪ ꯐꯥꯈꯤꯗꯧꯔꯦ꯫ ꯂꯥꯏꯔꯤꯛ ꯆꯦꯟꯁꯤꯜꯂꯛꯑꯣ, ꯅꯪ ꯐꯥꯈꯤꯗꯧꯔꯦ꯫" ꯂꯥꯏꯔꯤꯛꯁꯨ ꯄꯥꯈꯠꯅ ꯆꯦꯟꯁꯤꯜꯂꯛꯏ꯫ ꯅꯣꯡꯗ꯭ꯔꯦꯟ ꯃꯈꯨꯠꯅ ꯄꯥꯏꯔꯝꯕ ꯊꯥꯡ ꯑꯗꯨ ꯂꯥꯛꯇꯨꯅ ꯂꯪꯂꯛꯄꯗ ꯂꯥꯏꯔꯤꯛꯀꯤ ꯃꯈꯣꯡꯗꯨꯗ ꯌꯨꯡꯈ꯭ꯔꯦ꯫ ꯂꯥꯏꯔꯤꯛ "ꯏꯃꯥ" ꯍꯥꯏꯗꯨꯅ ꯂꯥꯎꯔꯒ ꯃꯈꯥꯗꯨꯗ ꯇꯨꯈꯤꯕꯅꯤ꯫ ꯕꯦꯝꯃꯒ ꯅꯥꯎꯕꯤꯒ ꯆꯦꯟꯁꯤꯜꯂꯛꯏ꯫ ꯕꯦꯝꯃꯅ, "ꯅꯥꯎꯕꯤ, ꯂꯥꯏꯔꯤꯛꯄꯨ ꯆꯤꯡꯁꯜꯂꯨ, ꯑꯩ ꯁꯥꯔꯁꯦ ꯉꯥꯛꯊꯣꯛꯀꯦ꯫" ꯂꯥꯏꯔꯤꯛꯀꯤ ꯃꯈꯣꯡꯗ ꯌꯨꯡꯂꯤꯕ ꯊꯥꯡꯗꯨ ꯐꯠ ꯁꯠꯂꯤ꯫ ꯂꯥꯏꯔꯤꯛ ꯆꯩꯅꯥ ꯈꯥꯡꯅ ꯂꯥꯎꯏ꯫ "ꯕꯦꯝꯃ, ꯊꯥꯡꯗꯨ ꯄꯥꯏꯔꯒ!" ꯕꯦꯝꯃ ꯊꯥꯡꯗꯨ ꯄꯥꯏꯔꯒ, "ꯁꯥꯔ ꯍꯦꯛ ꯆꯪꯁꯤꯜꯂꯛꯂꯕ ꯁꯥꯔꯁꯨ ꯀꯌꯥ ꯐꯔꯣꯏ꯫" ꯃꯅꯤꯡꯗ ꯑꯃꯨꯛ ꯑꯣꯟꯗꯨꯅ, "ꯅꯥꯎꯕꯤ, ꯂꯥꯏꯔꯤꯛꯄꯨ ꯄꯨꯁꯜꯂꯣ꯫" ꯅꯥꯎꯕꯤ ꯂꯥꯏꯔꯤꯛꯄꯨ ꯆꯤꯡꯁꯜꯂꯤ꯫ ꯃꯥꯁꯨ ꯃꯅꯤꯡ ꯍꯟꯗꯨꯅ ꯀꯥꯗꯨꯗ ꯆꯪꯉꯛꯅꯕ ꯍꯣꯠꯅꯔꯤꯉꯩ, ꯅꯣꯡꯗ꯭ꯔꯦꯟ ꯐꯠ ꯄꯥꯏꯁꯤꯜꯂꯛꯂꯒ ꯕꯦꯝꯃꯒꯤ ꯃꯈꯨꯠꯇꯒꯤ ꯊꯥꯡꯗꯨ ꯃꯨꯟꯈ꯭ꯔꯦ꯫ ꯕꯦꯝꯃ ꯊꯣꯡꯗꯨ ꯃꯄꯥꯟꯗꯒꯤ ꯈꯪꯂꯣꯟ ꯂꯣꯟꯁꯤꯜꯂꯛꯏ꯫ ꯃꯈꯣꯏꯁꯨ ꯇꯥꯅꯅꯕ ꯃꯑꯣꯡꯗ, "ꯅꯥꯎꯕꯤ, ꯊꯣꯡ ꯂꯣꯟꯁꯤꯜꯂꯣ!" ꯂꯥꯏꯔꯤꯛ ꯀꯞꯂꯤ꯫ "ꯅꯥꯎꯕꯤ, ꯕꯦꯝꯃꯁꯤ ꯄꯨꯁꯤꯜꯂꯛꯑꯣ!" ꯕꯦꯝꯃꯒꯤ ꯈꯣꯟꯖꯦꯜꯗ ꯆꯩꯅꯥ ꯈꯥꯡꯕ ꯈꯣꯟꯖꯦꯜꯗ ꯑꯣꯟꯈ꯭ꯔꯦ꯫ "ꯅꯥꯎꯕꯤ, ꯅꯈꯣꯏ ꯃꯤꯁꯤꯡꯁꯦ ꯀꯜꯂꯛꯈꯣ, ꯊꯣꯡ ꯂꯣꯟꯁꯤꯜꯂꯣ ꯅꯥꯎꯕꯤ!" ꯊꯣꯡꯗꯨ ꯅꯥꯎꯕꯤ ꯐꯠ ꯆꯪꯁꯤꯜꯂꯒ ꯂꯣꯟꯁꯤꯜꯂꯤ, ꯑꯗꯨꯒ ꯃꯥꯁꯨ ꯍꯤꯛ ꯍꯤꯛ ꯀꯞꯂꯤ꯫ ꯕꯦꯝꯃꯒꯤ ꯈꯣꯟꯖꯦꯜ ꯇꯥꯕ ꯐꯪꯈꯤꯗ꯭ꯔꯦ ꯃꯄꯥꯜꯗꯨꯗꯒꯤ꯫ ꯉꯥꯏꯍꯥꯛꯀꯤ ꯃꯇꯨꯡ ꯕꯣꯏꯁ ꯍꯣꯁꯇꯦꯜꯒꯤ ꯄ꯭ꯔꯤꯟꯁꯤꯄꯥꯜ ꯐꯥꯔꯤꯕ ꯃꯐꯝ ꯑꯗꯨꯗ ꯅꯣꯡꯗ꯭ꯔꯦꯟ ꯑꯁꯤꯕ ꯍꯛꯆꯥꯡꯁꯤꯡ ꯑꯗꯨ ꯆꯤꯡꯁꯤꯜꯂꯛꯂꯒ ꯊꯝꯃꯤ꯫ ꯄ꯭ꯔꯤꯟꯁꯤꯄꯥꯜ ꯑꯗꯨ ꯃꯥꯕꯨ ꯄꯨꯜꯂꯤꯕꯗꯨ ꯅꯥꯟꯊꯣꯛꯅꯅꯕ ꯍꯣꯠꯅꯩ꯫ ꯁꯥꯎꯅ, "ꯑꯩꯒꯤ ꯃꯤꯠꯃꯥꯡꯗ ꯅꯪꯅ ꯇꯧꯔꯤꯕꯁꯤ ꯀꯔꯤꯅꯣ? ꯅꯣꯡꯗ꯭ꯔꯦꯟ, ꯅꯪ ꯁꯥꯇ꯭ꯔꯁꯤꯡ ꯑꯁꯤꯕꯨ!" ꯅꯣꯡꯗ꯭ꯔꯦꯟ ꯁꯥꯎꯅ, "ꯑꯩꯕꯨ ꯃꯤꯔꯣ? ꯑꯩꯉꯣꯟꯗ ꯃꯤꯅꯨꯡꯁꯤ ꯂꯩꯇꯦ꯫ ꯑꯩꯗꯤ ꯁꯥꯅꯤ ꯁꯥ, ꯇꯝꯊꯤꯕ ꯍꯤꯡꯁꯥꯕꯅꯤ꯫" ꯀꯥꯗꯨ ꯑꯁꯤꯕ ꯍꯛꯆꯥꯡ ꯉꯥꯛꯇ ꯉꯥꯏꯔꯔꯤ꯫ ꯁꯥꯇ꯭ꯔ ꯁꯥꯇ꯭ꯔꯤꯁꯤꯡ ꯑꯗꯨꯒꯤ ꯃꯃꯥ ꯃꯄꯥꯅ ꯈꯪꯂꯛꯂꯒ ꯀꯔꯤ ꯑꯣꯏꯔꯛꯀꯅꯤ? ꯑꯅꯧꯕ ꯋꯥꯔꯗꯦꯟ ꯅꯨꯄꯤ ꯑꯗꯨꯁꯨ ꯃꯥꯒꯤ ꯃꯤꯆꯪ ꯆꯪꯂꯤꯕ꯭ꯔꯥ? ꯒꯝ ꯒꯝ ꯂꯥꯛꯇꯨꯅ, "ꯁꯥꯔ ꯅꯣꯡꯗ꯭ꯔꯦꯟ, ꯄꯨꯂꯤꯁ ꯂꯥꯛꯍꯧꯔꯦ꯫" ꯅꯣꯡꯗ꯭ꯔꯦꯟ ꯃꯁꯥꯗꯨ ꯄꯥꯈꯠꯈ꯭ꯔꯦ꯫ ꯃꯃꯥꯏ ꯏ ꯇꯩꯔꯤꯕꯗꯨ ꯃꯈꯨꯠ ꯑꯗꯨꯅ ꯐꯠ ꯐꯠ ꯅꯥꯟꯊꯣꯛꯏ꯫ "ꯑꯩ ꯂꯩꯇꯦ ꯍꯥꯏꯒꯣ, ꯁꯥꯔꯅ ꯇꯧꯗ꯭ꯔꯕꯗꯤ ꯌꯥꯔꯔꯣꯏꯌꯦ꯫" ꯅꯣꯡꯗ꯭ꯔꯦꯟ ꯃꯊꯥ ꯁꯥꯅ ꯃꯃꯥꯏ ꯃꯃꯤꯠꯇꯨ ꯐꯤ ꯑꯃꯅ ꯐꯠ ꯐꯠ ꯇꯩꯊꯣꯛꯂꯒ ꯂꯥꯛꯏ꯫ ꯊꯣꯛꯂꯛꯂꯤ ꯄꯨꯂꯤꯁꯁꯤꯡ ꯑꯗꯨꯒꯤ ꯃꯅꯥꯛꯇ꯫ ꯄꯨꯂꯤꯁꯁꯤꯡꯗꯨꯁꯨ ꯃꯥꯕꯨ ꯂꯥꯛꯄ ꯂꯥꯞꯅ ꯌꯦꯡꯗꯨꯅ ꯂꯩꯔꯤ꯫ ꯅꯣꯡꯗ꯭ꯔꯦꯟ ꯃꯇꯧ ꯌꯥꯝꯅ ꯃꯥꯜꯍꯟꯕ ꯍꯩꯔꯕꯁꯨ ꯉꯁꯤꯗꯤ ꯃꯁꯥꯗꯨ ꯈꯔ ꯅꯤꯛꯈ꯭ꯔꯦ꯫ ꯄꯨꯂꯤꯁꯁꯤꯡꯗꯨꯒꯤ ꯃꯅꯥꯛ ꯌꯧꯁꯤꯜꯂꯛꯄꯒ ꯏꯟꯁꯄꯦꯛꯇꯔ ꯑꯗꯨꯅ, "ꯍꯧꯖꯤꯛ ꯐꯥꯎꯕ ꯊꯤꯕ ꯐꯪꯗꯕꯁꯤ ꯀꯔꯝ ꯇꯧꯕꯅꯣ? ꯄ꯭ꯔꯤꯟꯁꯤꯄꯥꯜ ꯂꯩꯈ꯭ꯔ, ꯄ꯭ꯔꯤꯟꯁꯤꯄꯥꯜ ꯂꯩꯔꯕꯗꯤ ꯑꯃꯨꯛꯇ ꯎꯅꯖꯒꯦ꯫" ꯅꯣꯡꯗ꯭ꯔꯦꯟ ꯏꯌꯥ ꯏꯌꯥ ꯇꯧꯔꯒ, "ꯁꯥꯔꯗꯤ ꯎꯈ꯭ꯔꯨꯜꯗ ꯆꯠꯈ꯭ꯔꯦ꯫ ꯍꯧꯖꯤꯛ ꯐꯥꯎꯕ ꯀꯔꯤꯒꯤ ꯊꯤꯕ ꯐꯪꯕꯤꯗ꯭ꯔꯤꯕꯅꯣ?" ꯏꯟꯁꯄꯦꯛꯇꯔ ꯑꯗꯨꯅ, "ꯑꯣ, ꯑꯗꯨꯗꯤ ꯁꯥꯇ꯭ꯔꯁꯤꯡ ꯑꯃꯨꯛꯇ ꯎꯅꯖꯒꯦ꯫" ꯅꯣꯡꯗ꯭ꯔꯦꯟ ꯀꯔꯤ ꯈꯨꯝꯒꯅꯤ ꯈꯟꯕꯗ ꯋꯥꯈꯜꯗꯨ ꯊꯣꯛꯂꯛꯇ꯭ꯔꯤ꯫ ꯀꯨꯏꯅ ꯍꯥꯏꯗ ꯃꯆꯤꯜ ꯑꯗꯣ ꯐꯣꯠꯆꯤꯜꯂꯒ ꯂꯩꯔꯒꯁꯨ ꯆꯤꯡꯅꯔꯛꯀꯗꯧꯔꯤꯕꯅꯤ꯫ ꯑꯗꯨꯅ ꯅꯣꯡꯗ꯭ꯔꯦꯟ ꯃꯁꯥꯗꯨ ꯅꯤꯛꯅ, "ꯍꯣꯏ꯫" ꯁꯣꯝꯗꯅ ꯑꯌꯨꯛꯇꯨꯗ ꯃꯈꯣꯏ ꯑꯍꯨꯝ ꯏꯔꯨ ꯂꯨꯖꯍꯜꯂꯒ ꯂꯥꯏꯁꯪ ꯎꯕꯥꯛꯅ ꯁꯥꯕ ꯃꯆꯥ ꯑꯃ ꯂꯩꯕꯗꯨꯗ ꯇꯝꯐꯥꯅ ꯇꯧꯗꯨꯅ ꯈꯨꯔꯨꯝꯍꯜꯂꯤ꯫ ꯈꯨꯔꯨꯝꯕ ꯂꯣꯏꯔꯒ ꯃꯈꯣꯏ ꯑꯍꯨꯝ ꯃꯪꯒꯣꯜꯗꯨꯗ ꯐꯝꯂꯔꯤ꯫ ꯂꯣꯌꯨꯝꯕ ꯃꯈꯨꯠ ꯊꯦꯛꯂꯒ, "ꯉꯁꯤꯒ ꯄꯥꯔꯒ ꯅꯨꯃꯤꯠ 4ꯅꯤ꯫ ꯄꯨꯔꯅꯤꯃꯥꯒꯤ ꯃꯃꯥꯡꯗ ꯊꯕꯛꯁꯤꯡ ꯑꯁꯦ ꯄꯥꯡꯊꯣꯛꯀꯗꯧꯔꯤꯕꯅꯤ꯫ ꯑꯗꯨꯅ ꯅꯨꯃꯤꯠ 3ꯅꯤ ꯈꯛꯇ ꯉꯥꯏꯔꯕ?" ꯍꯤꯌꯥꯏꯅ, "ꯁꯥꯇ꯭ꯔ ꯑꯇꯩꯗꯨ ꯃꯇꯧ ꯀꯔꯝꯅ ꯂꯩꯔꯝꯒꯗꯧꯔꯤꯕꯅꯣ? ꯑꯩꯗꯤ ꯄꯥꯈꯠꯄ ꯑꯀꯤꯕ ꯑꯃ ꯌꯥꯎꯁꯤꯜꯂꯛꯂꯦꯗ꯫" ꯇꯝꯐꯥꯅ ꯃꯔꯛ ꯊꯠꯈꯤꯗꯨꯅ ꯍꯥꯏꯔꯛꯏ, "ꯂꯥꯏ ꯇꯤꯟꯅ ꯅꯈꯣꯏꯗ ꯍꯦꯟꯖꯤꯟꯕ ꯉꯝꯍꯜꯂꯣꯏꯒꯦ ꯍꯥꯏꯔꯕꯗꯤꯅꯦ, ꯑꯀꯤꯕꯗꯨ ꯊꯥꯗꯣꯛꯄ ꯃꯊꯧ ꯇꯥꯏ꯫ ꯉꯁꯤꯗꯤ ꯅꯈꯣꯏꯒꯤ ꯑꯀꯤꯕꯗꯨ ꯊꯥꯗꯣꯛꯅꯕ ꯑꯩꯅ ꯀꯔꯤꯒꯨꯝꯕ ꯈꯔ ꯆꯥꯡꯌꯦꯡꯒꯅꯤ꯫" ꯍꯤꯌꯥꯏꯒ ꯂꯣꯌꯨꯝꯕꯒ ꯌꯦꯡꯅꯩ꯫ ꯅꯣꯡꯄꯣꯛꯁꯨ ꯑꯗꯨ ꯃꯉꯥꯏ, "ꯑꯌꯨꯛꯀꯤꯗꯤ ꯊꯕꯛ ꯂꯩꯇꯦ꯫ ꯊꯕꯛ ꯈꯨꯗꯤꯡꯃꯛ ꯅꯨꯃꯤꯗꯥꯡ ꯉꯥꯛꯇꯅꯤ꯫" ꯂꯣꯌꯨꯝꯕ ꯃꯀꯣꯛꯇ ꯅꯣꯝꯃꯤ꯫ ꯇꯝꯐꯥꯅ, "ꯍꯪꯆꯤꯠ ꯑꯁꯤꯅ ꯅꯁꯥꯗꯨ ꯈꯔꯇ ꯑꯣꯏꯔꯕꯁꯨ ꯉꯥꯛꯊꯣꯛꯆꯕ ꯉꯝꯅꯕ ꯂꯩꯋꯥ ꯏꯃꯥꯅ ꯇꯥꯛꯀꯅꯤ꯫ ꯑꯗꯨꯕꯨ ꯉꯁꯤꯒꯤꯗꯤ ꯅꯈꯣꯏꯕꯨ ꯆꯥꯡ ꯌꯦꯡꯕꯁꯤꯗ ꯅꯈꯣꯏ ꯃꯥꯏ ꯄꯥꯛꯄ ꯇꯥꯏ꯫ ꯅꯠꯇ꯭ꯔꯕꯗꯤ ꯁꯛꯇꯝ ꯑꯗꯨꯒ ꯂꯣꯏꯅꯅ ꯅꯈꯣꯏꯒꯤ ꯋꯥꯔꯗꯦꯟꯅꯤ ꯍꯥꯏꯔꯤꯕꯗꯨ ꯃꯥꯏꯊꯤꯕ ꯄꯤꯕ ꯍꯥꯏꯕꯁꯦ ꯂꯨꯅ ꯊꯣꯛꯀꯅꯤ꯫" ꯍꯤꯌꯥꯏꯒ ꯂꯣꯌꯨꯝꯕꯒ ꯅꯣꯡꯄꯣꯛꯇ ꯌꯦꯡꯂꯛꯏ꯫ ꯅꯣꯡꯄꯣꯛꯁꯨ ꯇꯥꯔꯤ꯫ ꯁꯣꯝꯗꯅ ꯂꯥꯏꯔꯤꯛ ꯅꯥꯎꯕꯤ ꯀꯞꯂꯒ, "ꯕꯦꯝꯃ, ꯂꯩꯁꯤ, ꯅꯈꯣꯏꯕꯨ ꯑꯩꯈꯣꯏ ꯊꯥꯗꯣꯛꯂꯝꯂꯒ ꯆꯠꯂꯕꯀꯣ? ꯑꯩꯈꯣꯏ ꯅꯈꯣꯏꯒꯤ ꯂꯃꯟ ꯁꯣꯏꯗꯅ ꯈꯨꯝꯂꯛꯈꯤꯅꯤ꯫ ꯅꯈꯣꯏ ꯃꯗꯨꯃꯗꯤ ꯉꯥꯏꯔꯝꯈꯣꯀꯣ꯫" ꯋꯥꯔꯗꯦꯟꯗꯨ ꯃꯊꯛꯇ ꯒꯝ ꯒꯝ ꯀꯥꯔꯛꯂꯒ ꯀꯥ ꯑꯃꯒꯤ ꯊꯣꯡ ꯊꯤꯜꯂꯤ꯫ "ꯑꯉꯥꯡꯁꯥ, ꯊꯣꯡꯁꯤ ꯑꯃꯨꯛꯇ ꯍꯥꯡꯉꯨꯅꯦ꯫ ꯅꯈꯣꯏꯕꯨ ꯄꯨꯂꯤꯁꯅ ꯑꯃꯨꯛꯇ ꯎꯅꯖꯒꯦ ꯍꯥꯏ꯫" ꯊꯣꯡꯗꯨ ꯅꯨꯄꯤ ꯑꯃꯅ ꯌꯥꯝꯅ ꯀꯤꯅ ꯇꯞꯅ ꯍꯥꯡꯂꯛꯏ꯫ ꯀꯥꯗꯨꯗ ꯂꯩꯔꯝꯂꯤꯕꯗꯨ ꯃꯈꯣꯏ ꯃꯔꯤꯅꯤ꯫ ꯌꯦꯡꯕꯗ ꯀꯤꯕꯅ ꯂꯣꯏꯔꯕ ꯁꯛꯇꯥ ꯉꯥꯛꯇ ꯆꯦꯜꯂꯤ꯫ ꯅꯣꯡꯗ꯭ꯔꯦꯟꯅ, ꯅꯈꯣꯏ ꯃꯐꯝ ꯑꯁꯤꯗꯒꯤ ꯍꯤꯡꯅ ꯊꯣꯛꯄ ꯄꯥꯝꯕ꯭ꯔꯥ?" ꯃꯗꯨ ꯃꯀꯣꯛ ꯐꯠ ꯐꯠ ꯅꯣꯝꯃꯛꯏ꯫ ꯅꯣꯡꯗ꯭ꯔꯦꯟꯅ, "ꯑꯗꯨ ꯑꯣꯏꯔꯕꯗꯤ ꯅꯈꯣꯏꯅ ꯀꯔꯤꯁꯨ ꯇꯧꯗꯕ ꯁꯥꯗꯨꯅ ꯄꯨꯂꯤꯁꯁꯤꯡꯗꯨꯗ ꯌꯥꯝꯅ ꯃꯥꯟꯅ ꯍꯥꯏꯒꯗꯕꯅꯤ꯫" ꯍꯣꯏ ꯍꯥꯏꯕꯒꯨꯝ ꯃꯔꯤꯗꯨ ꯃꯉꯛ ꯅꯣꯝꯃꯤ꯫ ꯃꯈꯣꯏ ꯃꯔꯤꯕꯨ ꯋꯥꯔꯗꯦꯟꯗꯨꯅ ꯄꯨꯊꯣꯔꯛꯂꯒ ꯄꯨꯂꯤꯁꯁꯤꯡ ꯑꯗꯨꯒ ꯎꯅꯍꯜꯂꯤ꯫ ꯏꯟꯁꯄꯦꯛꯇꯔ ꯑꯗꯨꯅ, "ꯅꯈꯣꯏꯕꯨ ꯅꯨꯡꯉꯥꯏꯔꯤꯕ꯭ꯔꯣ ꯃꯐꯝꯁꯤꯗ ꯂꯩꯕꯁꯦ?" ꯁꯥꯇ꯭ꯔꯤꯁꯤꯡ ꯑꯗꯨ ꯅꯣꯛꯁꯤꯟꯅꯗꯨꯅ, "ꯅꯨꯡꯉꯥꯏꯔꯤ꯫" "ꯐꯔꯦ ꯐꯔꯦ, ꯅꯈꯣꯏꯕꯨ ꯌꯦꯡꯒꯦ ꯍꯥꯏꯗꯨꯅ ꯀꯧꯕꯅꯤ꯫ ꯑꯗꯨꯗꯤ ꯑꯩꯈꯣꯏ ꯑꯃꯨꯛ ꯆꯠꯂꯒꯦꯀꯣ," ꯍꯥꯏꯔꯝꯂꯒ ꯆꯠꯈ꯭ꯔꯦ꯫ ꯁꯥꯇ꯭ꯔꯤ ꯑꯃꯅ, "ꯁꯥꯔ!" ꯅꯣꯡꯗ꯭ꯔꯦꯟ ꯄꯥꯈꯠꯅ ꯃꯃꯤꯠꯇꯨ ꯈꯥꯅ ꯁꯥꯇ꯭ꯔꯤ ꯅꯨꯄꯤ ꯑꯗꯨꯗ ꯌꯦꯡꯉꯛꯏ꯫ ꯏꯟꯁꯄꯦꯛꯇꯔ ꯑꯗꯨ ꯑꯣꯟꯊꯣꯔꯛꯄꯒ, "ꯁꯥꯔ, ꯑꯩ ꯏꯁꯥꯁꯦ ꯌꯥꯝꯅ ꯉꯝꯗ꯭ꯔꯦ꯫ ꯊꯣꯛꯄꯁꯨ ꯐꯔꯛ ꯇꯥꯏ꯫ ꯑꯩꯕꯨ ꯊꯥꯡꯃꯩꯕꯟ ꯇꯥꯟꯅ ꯑꯃꯨꯛꯇ ꯊꯤꯟꯕꯤꯔꯝꯃꯨ꯫" ꯅꯣꯡꯗ꯭ꯔꯦꯟ ꯌꯥꯝꯅ ꯁꯥꯎꯈ꯭ꯔꯦ꯫ ꯅꯪ ꯍꯥꯏꯕꯒꯨꯝ ꯃꯥꯒꯤ ꯋꯥꯈꯜꯗ ꯈꯟꯈ꯭ꯔꯦ꯫ ꯏꯟꯁꯄꯦꯛꯇꯔ ꯑꯗꯨꯅ, "ꯁꯥꯔ ꯋꯥꯔꯗꯦꯟ, ꯑꯉꯥꯡꯁꯦ ꯑꯩꯈꯣꯏꯒ ꯆꯠꯈꯤꯕ ꯌꯥꯒꯗ꯭ꯔꯣ?" ꯋꯥꯔꯗꯦꯟꯗꯨꯅ, "ꯌꯥꯕꯨꯗꯤ ꯌꯥꯏ, ꯑꯗꯨꯗ ꯃꯃꯥ ꯃꯄꯥꯅ ꯃꯥ ꯊꯣꯛꯍꯜꯂꯛꯈꯤꯅꯨ ꯍꯥꯏꯕ꯫ ꯑꯩ ꯍꯥꯏꯒꯦ ꯁꯥꯔꯗ," ꯍꯥꯏꯔꯒ ꯄꯨꯂꯤꯁ ꯑꯗꯨꯒꯤ ꯃꯅꯥꯀꯣꯡ ꯃꯌꯥꯗ ꯆꯪꯁꯤꯜꯂꯛꯂꯒ, "ꯁꯥꯔ, ꯃꯈꯣꯏꯒꯤ ꯃꯄꯥꯗꯣ ꯅꯍꯥꯟ ꯂꯩꯈꯤꯗ꯭ꯔꯦ꯫ ꯃꯃꯥꯅ ꯃꯄꯥꯒꯤ ꯄꯥꯎꯁꯦ ꯑꯉꯥꯡ ꯑꯁꯤꯗ ꯈꯪꯍꯟꯕꯤꯔꯛꯀꯅꯨ ꯍꯥꯏꯗꯅ ꯍꯥꯏꯔꯛꯄ꯫ ꯈꯪꯍꯜꯂꯨꯔꯕꯗꯤ ꯂꯥꯏꯔꯤꯛꯇ ꯃꯥꯏ ꯑꯣꯟꯁꯤꯟꯕ ꯉꯝꯂꯣꯏ ꯍꯥꯏꯗꯅ꯫" ꯏꯟꯁꯄꯦꯛꯇꯔ ꯑꯗꯨ ꯋꯥꯈꯜ ꯃꯨꯟꯅ ꯈꯜꯂꯕ ꯃꯇꯨꯡ, "ꯑꯣ, ꯐꯔꯦ ꯐꯔꯦ," ꯍꯥꯏꯔꯝꯂꯒ ꯊꯣꯛꯈ꯭ꯔꯦ꯫ ꯃꯈꯣꯏ ꯍꯦꯛ ꯆꯠꯈꯤꯕꯒ ꯅꯣꯡꯗ꯭ꯔꯦꯟ ꯑꯀꯤꯕ ꯐꯪꯅ ꯁꯥꯇ꯭ꯔ ꯑꯃꯒ ꯂꯣꯏꯅꯅ ꯂꯩꯁꯤꯜꯂꯛꯏ꯫ ꯅꯨꯄꯤꯗꯨꯅ, "ꯁꯥꯔ, ꯑꯩ ꯂꯥꯟꯈ꯭ꯔꯦ꯫ ꯑꯩ ꯍꯥꯏꯖꯔꯔꯣꯏꯕ꯫ ꯑꯩ ꯂꯥꯟꯈ꯭ꯔꯦ, ꯁꯥꯔ꯫" ꯅꯣꯡꯗ꯭ꯔꯦꯟꯅ, "ꯅꯈꯣꯏ ꯑꯍꯨꯝ ꯍꯤꯡꯅꯤꯡꯂꯕꯗꯤ ꯅꯇꯥꯁꯦ ꯃꯐꯝ ꯑꯁꯤꯗ ꯊꯝꯂꯝꯂꯒ ꯅꯈꯣꯏ ꯀꯥꯈ꯭ꯔꯣ꯫" ꯑꯍꯨꯝ ꯑꯗꯨꯁꯨ ꯀꯤꯕꯅ ꯃꯇꯥ ꯑꯗꯨꯗ ꯀꯤꯔꯨꯞ ꯀꯤꯔꯨꯞ ꯌꯦꯡꯅꯗꯨꯅ ꯀꯥꯈ꯭ꯔꯦ꯫ ꯂꯥꯏꯔꯤꯛ ꯅꯥꯎꯕꯤ ꯃꯈꯣꯏ ꯑꯅꯤꯅ ꯂꯣꯏꯅ ꯎꯔꯤꯕꯅꯤ ꯇꯧꯔꯤꯕꯗꯨ꯫ ꯃꯊꯛꯇꯒꯤ ꯋꯥꯔꯗꯦꯟꯗꯨꯅ ꯅꯨꯄꯤ ꯑꯗꯨꯕꯨ ꯐꯨꯔꯤ, ꯑꯗꯨꯒ ꯀꯗꯣꯝꯗꯅꯣ ꯈꯪꯗ ꯄꯨꯈ꯭ꯔꯦ꯫ ꯂꯥꯏꯔꯤꯛꯅ, "ꯑꯁꯨꯝꯅ ꯁꯨꯝ ꯇꯧꯔꯕꯗꯤ ꯑꯩꯈꯣꯏ ꯑꯃꯠꯇ ꯍꯤꯡꯂꯔꯣꯏ," ꯍꯥꯏꯔꯒ ꯒꯤꯠ ꯐꯝꯗꯨꯅ ꯀꯞꯈ꯭ꯔꯦ꯫ ꯅꯥꯎꯕꯤꯁꯨ ꯑꯗꯨꯅꯤ꯫ ꯃꯇꯝ ꯃꯥꯗꯤ ꯍꯧꯈꯤꯕꯅ ꯌꯧꯔꯛꯂꯤ꯫ ꯑꯃꯝꯕ ꯃꯍꯥꯛꯀꯤ ꯃꯇꯝꯗꯣ꯫ ꯃꯌꯥꯝ ꯑꯗꯣ ꯀꯥꯗꯒꯤ ꯍꯦꯟꯅꯈꯤꯗ꯭ꯔꯦ꯫ ꯁꯣꯝꯗꯅ ꯇꯝꯐꯥ ꯃꯈꯣꯏ ꯑꯍꯨꯝꯗꯣ ꯍꯥꯏꯔꯔꯤ, "ꯅꯈꯣꯏ ꯑꯍꯨꯝꯒꯤ ꯆꯥꯡꯌꯦꯡ ꯑꯍꯥꯟꯕꯁꯤꯗꯤ ꯑꯁꯤꯗꯒꯤ ꯑꯁꯨꯝ ꯆꯠꯂꯒ ꯍꯥꯟꯅ ꯃꯤ ꯃꯩ ꯊꯥꯗꯨꯅ ꯐꯨꯝꯅꯔꯝꯕ ꯃꯐꯝ ꯑꯗꯨꯗ ꯅꯈꯣꯏꯅ ꯇꯧꯗꯨꯅ ꯂꯩꯕꯥꯛ ꯃꯅꯨꯡꯗꯒꯤ ꯆꯐꯨ ꯑꯍꯨꯝ ꯄꯨꯗꯨꯅ ꯂꯥꯛꯀꯗꯕꯅꯤ꯫ ꯀꯔꯤꯝꯇ ꯇꯧꯔꯣꯏ꯫" ꯃꯈꯥ ꯇꯥꯔꯛꯏ, "ꯑꯅꯤꯁꯨꯕꯗꯅ ꯑꯩꯈꯣꯏꯒꯤ ꯁꯤꯖꯤꯟꯅꯗ ꯂꯩꯔꯤꯕ ꯄꯨꯈ꯭ꯔꯤ ꯑꯁꯤ ꯀꯨꯝꯗꯨꯅ ꯅꯈꯣꯏꯅ ꯑꯍꯥꯟꯕ ꯐꯪꯕ ꯄꯣꯠꯁꯛ ꯑꯗꯨ ꯄꯨꯔꯛꯀꯗꯕꯅꯤ꯫ ꯑꯍꯨꯝꯁꯨꯕꯁꯤꯗꯤ ꯅꯣꯡꯄꯣꯛ ꯅꯪ ꯌꯥꯎꯕ ꯌꯥꯗ꯭ꯔꯤ꯫ ꯅꯇꯥꯎ ꯑꯅꯤ ꯑꯁꯤꯅ ꯇꯧꯍꯟꯒꯅꯤ꯫ ꯃꯗꯨꯗꯤ ꯀꯔꯤꯁꯨ ꯅꯠꯇꯦ꯫ ꯁꯛꯇꯨꯝ ꯈꯔ ꯄꯨꯗꯨꯅ ꯆꯤꯡꯊꯛꯇ ꯀꯠꯂꯨꯒꯗꯕꯅꯤ꯫" ꯍꯥꯏꯕꯗ ꯇꯔꯥꯏꯅ ꯂꯣꯏꯅ ꯀꯤꯗꯅꯕ ꯃꯑꯣꯡꯗ ꯍꯥꯏꯕꯅꯤ꯫ ꯑꯗꯨꯕꯨ ꯇꯁꯦꯡꯕꯗꯤ ꯃꯗꯨꯒꯤ ꯊꯕꯛ ꯑꯃ ꯇꯧꯅꯕ ꯍꯣꯠꯅꯕꯗ ꯀꯔꯝꯕ ꯈꯨꯗꯣꯡꯊꯤꯕ ꯀꯌꯥ ꯅꯪꯕ ꯌꯥꯏ ꯍꯥꯏꯕꯁꯤꯅꯤ꯫ ꯂꯣꯌꯨꯝꯕ ꯍꯣꯏ ꯃꯈꯨꯠꯇ ꯂꯥꯔꯇꯦꯟ ꯊꯧꯃꯩ ꯑꯃꯃꯝ ꯄꯥꯏꯗꯨꯅ ꯊꯣꯛꯂꯛꯄ ꯍꯧꯔꯔꯤ꯫ ꯑꯍꯥꯟꯕ ꯆꯥꯡꯌꯦꯡ ꯑꯗꯨꯒꯤꯗꯃꯛꯇ ꯍꯤꯌꯥꯏꯅ, "ꯀꯩꯅꯣ, ꯃꯣꯡꯐꯝ ꯑꯗꯨꯕꯨ ꯀꯔꯤꯝ ꯇꯧꯗ꯭ꯔꯣ?" ꯂꯣꯌꯨꯝꯕꯅ, "ꯑꯉꯥꯎꯕ, ꯃꯣꯡꯐꯝ ꯍꯥꯏꯔꯤꯁꯤ ꯀꯔꯤꯒꯨꯝꯕ ꯑꯃꯅꯤꯅꯦ꯫" ꯅꯣꯡꯄꯣꯛ ꯉꯁꯥꯏꯗꯤ ꯃꯈꯨꯠꯅ ꯄꯥꯏꯔꯤꯕ ꯆꯦꯗꯨ ꯄꯤꯔꯛꯏ꯫ ꯂꯣꯌꯨꯝꯕ ꯂꯧꯔꯒ ꯄꯥꯏ꯫ "ꯃꯣꯡꯐꯝ ꯑꯁꯤ ꯃꯤ ꯃꯩ ꯊꯥꯕ ꯃꯣꯡꯐꯝ ꯅꯠꯇꯦ, ꯑꯉꯥꯡꯁꯤꯡ ꯐꯨꯝꯕ ꯃꯣꯡꯐꯝꯅꯤ꯫" ꯑꯅꯤꯗꯨ ꯑꯃꯨꯛꯇꯗ ꯌꯦꯡꯅꯩ, ꯑꯗꯨꯒ ꯃꯇꯤꯜꯗꯨ ꯈꯨꯠ ꯌꯣꯠꯂꯤ꯫ ꯍꯤꯌꯥꯏ ꯇꯨꯃꯤꯟꯅ ꯂꯣꯌꯨꯝꯕ ꯈꯛ ꯇꯥꯅꯕ ꯃꯑꯣꯡꯗ, "ꯑꯩꯈꯣꯏꯅꯤ ꯆꯦꯟꯈ꯭ꯔꯁꯤꯔꯥ? ꯆꯐꯨ ꯀꯣꯠꯇꯣꯏ ꯁꯔꯨꯛꯅꯦ, ꯍꯣꯁꯇꯦꯜꯗ ꯁꯤꯡꯖꯪ ꯆꯥꯔꯨꯕꯅ ꯍꯦꯟꯅ ꯐꯒꯗꯕ ꯃꯥꯜꯂꯤ ꯇꯧꯔꯤꯁꯤ꯫" ꯂꯣꯌꯨꯝꯕ ꯇꯨꯃꯤꯟꯅ ꯂꯩꯌꯨ ꯍꯥꯏꯗꯨꯅ ꯉꯥꯡꯂꯛꯏ꯫ ꯅꯣꯡꯄꯣꯛꯅ "ꯑ ꯑ" ꯍꯥꯏꯔꯒ ꯃꯈꯨꯠꯇꯣ ꯃꯃꯥꯡꯗ ꯊꯤꯜꯂꯤ꯫ ꯎꯔꯦ, ꯌꯥꯝꯅ ꯄꯥꯛꯄ ꯂꯝꯄꯥꯛ ꯑꯃ ꯂꯩꯔꯤꯕꯗꯣ꯫ ꯂꯣꯌꯨꯝꯕꯅ, "ꯆꯥꯎꯍꯦ, ꯈꯨꯄꯥꯛꯁꯤꯗꯤ!" ꯂꯣꯌꯨꯝꯕ ꯃꯄꯨꯛꯅꯤꯡꯗꯅ ꯈꯜꯂꯤ, "ꯁꯤꯕꯨ ꯀꯌꯥꯝ ꯂꯨꯕ ꯊꯕꯛꯅꯣꯅꯦ? ꯀꯣꯛ ꯀꯣꯠꯂꯒ ꯂꯧꯔꯒ ꯂꯣꯏꯔꯦ꯫" ꯂꯝꯄꯥꯛ ꯑꯆꯧꯕꯗꯨ ꯌꯧꯁꯤꯜꯂꯛꯄꯗ ꯍꯤꯌꯥꯏꯗꯒꯤ ꯌꯣꯠꯄꯥꯛ ꯑꯗꯨ ꯐꯠ ꯃꯨꯜꯂꯤ ꯂꯣꯌꯨꯝꯕꯅ꯫ "ꯁꯤꯗ ꯍꯦꯛꯇ ꯍꯧꯔꯒꯦ꯫ ꯆꯩꯌꯨꯡꯂꯤꯁꯦ ꯃꯔꯝ ꯂꯩꯔꯕꯅꯤ꯫ ꯅꯈꯣꯏ ꯅꯈꯣꯏꯒꯤꯁꯨ ꯅꯁꯥ ꯅꯁꯥꯅ ꯀꯣꯠꯆꯔꯣ" ꯍꯥꯏꯔꯝꯗꯨꯅ ꯃꯐꯝ ꯑꯗꯨꯗ ꯈꯣꯠꯄ ꯇꯧꯕ ꯍꯧꯈ꯭ꯔꯦ꯫ ꯂꯣꯌꯨꯝꯕ ꯉꯁꯥꯏ ꯃꯈꯩ ꯀꯔꯤꯃꯇ ꯇꯧꯔꯝꯗ꯭ꯔꯕꯁꯨ ꯈꯣꯠꯄ ꯇꯧꯕ ꯍꯧꯔꯛꯄꯗꯨꯗꯗꯤ ꯍꯧꯔꯛꯂꯤ ꯇꯥꯕ ꯈꯣꯟꯖꯦꯜ ꯀꯌꯥ꯫ ꯑꯉꯥꯡꯁꯤꯡꯅ ꯌꯥꯛꯅ ꯌꯥꯛꯅ ꯀꯞꯄꯒꯤ ꯈꯣꯟꯖꯦꯜꯇꯅ ꯂꯝꯄꯥꯛꯇꯨ ꯄꯨꯡꯅꯤꯟ ꯍꯦꯛ ꯅꯤꯜꯂꯤ꯫ ꯂꯣꯌꯨꯝꯕ ꯅꯣꯛꯃꯤ ꯅꯣꯛꯃꯤ ꯆꯐꯨ ꯑꯃ ꯄꯨꯈꯠꯂꯛꯏ꯫ "ꯁꯤꯕꯨ ꯀꯌꯥꯝ ꯂꯨꯕ ꯊꯕꯛꯅꯣ?" ꯅꯣꯡꯄꯣꯛ ꯆꯪꯁꯤꯜꯂꯛꯂꯒ ꯆꯦ ꯑꯃꯃꯨꯛ ꯄꯤꯔꯛꯏ꯫ ꯂꯣꯌꯨꯝꯕ ꯐꯥꯛꯇꯣꯛꯇꯨꯅ ꯌꯦꯡꯏ꯫ ꯆꯐꯨꯗꯣ ꯄꯨ ꯍꯥꯏꯕ ꯅꯠꯇꯦ, ꯃꯅꯨꯡꯗ ꯅꯈꯨꯠ ꯍꯨꯝꯖꯤꯜꯂꯒ ꯊꯋꯥꯏꯗꯣ ꯌꯥꯎꯕ꯭ꯔꯥ ꯌꯥꯎꯗꯕ꯭ꯔꯥ ꯌꯦꯡꯉꯨ꯫ ꯍꯥꯟꯅ ꯌꯥꯎꯔꯒꯗꯤ ꯄꯨꯗꯧꯔꯤꯕꯅꯤ꯫ ꯂꯣꯌꯨꯝꯕ ꯅꯪꯍꯧꯔꯣꯏ ꯃꯇꯥꯒꯨꯝ ꯐꯠ ꯅꯣꯡꯄꯣꯛꯇ ꯌꯦꯡꯉꯛꯏ꯫ ꯑꯗꯨꯕꯨ ꯅꯣꯡꯄꯣꯛꯇꯤ ꯆꯐꯨ ꯑꯃ ꯇꯥ ꯄꯥꯏꯔꯒ ꯃꯈꯨꯠꯇ ꯈꯪꯍꯨꯝ ꯍꯨꯝꯖꯤꯟꯈ꯭ꯔꯦ꯫ ꯑꯗꯨꯝꯅ ꯇꯧꯔꯛꯄꯗꯨꯗ ꯑꯉꯥꯡ ꯑꯃ ꯌꯥꯝꯅ ꯀꯟꯅ ꯀꯞꯂꯛꯂꯤ꯫ ꯅꯣꯡꯄꯣꯛ ꯅꯪꯍꯧꯔꯣꯏ ꯃꯇꯥꯒꯨꯝ ꯐꯤ ꯑꯃꯅ ꯁꯠ ꯁꯠ ꯌꯣꯝꯁꯤꯜꯂꯤ꯫ ꯂꯣꯌꯨꯝꯕ ꯁꯣꯔ ꯑꯃ ꯆꯥꯎꯅ ꯍꯣꯜꯂꯒ ꯍꯨꯝꯖꯤꯜꯂꯛꯂꯤ꯫ ꯑꯗꯨꯕꯨ ꯃꯅꯨꯡꯗꯒꯤ ꯀꯞꯄꯒꯤ ꯃꯈꯨꯠ ꯀꯧꯔꯛꯏ, "ꯗꯗꯥ!" ꯂꯣꯌꯨꯝꯕ ꯃꯈꯨꯠ ꯑꯗꯨ ꯑꯣꯠꯇꯨꯅ ꯌꯦꯡꯂꯛꯄꯗꯗꯤ ꯃꯅꯨꯡꯗꯨꯗ ꯀꯣꯏꯆꯦꯟ ꯆꯦꯟꯕꯒꯨꯝ ꯃꯌꯥꯗꯨ ꯈꯤ ꯈꯤ ꯈꯤꯒꯠ ꯆꯦꯟꯈꯠꯂꯛꯂꯤ꯫ ꯅꯪꯍꯧꯗꯦ ꯂꯣꯌꯨꯝꯅ ꯇꯥ ꯐꯥꯈꯤꯕ꯫ ꯂꯩꯔꯦ ꯈꯪꯂꯛꯄꯗ ꯐꯤꯗꯨꯅ ꯐꯠ ꯌꯣꯝꯁꯤꯟꯈ꯭ꯔꯦ꯫ ꯁꯣꯝꯗꯅ ꯀꯝꯗꯧꯔꯤ? ꯄꯨꯝꯅꯃꯛꯇꯨ ꯎꯔꯨꯕꯗ ꯍꯤꯌꯥꯏꯗꯤ ꯆꯐꯨ ꯑꯃ ꯄꯥꯏꯗꯨꯅ ꯃꯈꯣꯏꯕꯨ ꯀꯤꯅ ꯌꯦꯡꯂꯗꯨꯅ ꯂꯩꯔꯝꯂꯦ꯫ ꯂꯣꯌꯨꯝꯕꯅ, "ꯍꯤꯌꯥꯏ, ꯁꯠ ꯁꯠ ꯇꯧꯔꯣ, ꯃꯇꯝꯁꯦ ꯊꯦꯡꯈ꯭ꯔꯦ, ꯅꯪꯂꯔꯣꯏ ꯂꯥꯛꯑꯣ꯫" ꯍꯤꯌꯥꯏ ꯇꯞꯅ ꯃꯈꯨꯠꯇꯨ ꯍꯨꯝꯖꯤꯟꯈ꯭ꯔꯦ꯫ ꯑꯗꯨꯕꯨ ꯃꯈꯨꯠ ꯑꯗꯨꯗ ꯀꯟꯅ ꯃꯌꯥꯅ ꯆꯤꯛꯂꯛꯄꯒꯨꯝ ꯆꯩꯅꯥ ꯐꯥꯎꯔꯛꯄꯗꯨꯗ ꯍꯤꯌꯥꯏ ꯆꯐꯨꯗꯨ ꯂꯥꯎꯔꯒ ꯈꯪꯊꯥ ꯊꯥꯗꯈ꯭ꯔꯦ꯫ ꯅꯣꯡꯄꯣꯛ ꯃꯊꯥ ꯁꯥꯕ ꯍꯧꯈ꯭ꯔꯦ꯫ ꯑꯗꯨꯝꯅ ꯆꯐꯨꯗꯨꯅ ꯂꯩꯃꯥꯏꯗ ꯇꯥꯈ꯭ꯔꯕꯗꯨꯗꯗꯤ ꯂꯝꯄꯥꯛꯀꯤ ꯅꯥꯀꯜ ꯅꯥꯀꯜꯗ ꯍꯧꯔꯤꯕ ꯅꯥꯄꯤꯁꯤꯡ ꯑꯗꯨ ꯅꯣꯝꯕ ꯍꯥꯏꯕ ꯍꯧꯔꯛꯂꯦ꯫ ꯇꯞꯅ ꯑꯉꯥꯡ 10ꯃꯨꯛ ꯁꯟ ꯁꯥꯗꯨꯅ ꯊꯣꯛꯂꯛꯄ ꯀꯞꯄꯁꯨ ꯁꯨꯡꯂꯦꯞ ꯂꯦꯞꯇꯦ, ꯀꯟꯅ ꯀꯟꯅ ꯀꯞꯂꯤ꯫ ꯂꯣꯌꯨꯝꯕꯅ, "ꯅꯪ ꯑꯗꯨ ꯐꯔꯛ ꯇꯥꯔꯕꯗꯤ ꯅꯪ ꯃꯥꯏꯊꯤꯔꯅꯤ꯫ ꯍꯤꯌꯥꯏ, ꯑꯩꯈꯣꯏ ꯆꯦꯜꯂꯦ, ꯅꯪꯅ ꯅꯪꯒꯤ ꯊꯣꯛꯄ, ꯃꯇꯝ ꯂꯩꯇ꯭ꯔꯦ" ꯍꯥꯏꯔꯝꯂꯒ ꯂꯣꯌꯨꯝꯕ ꯅꯣꯡꯄꯣꯛ ꯌꯥꯡꯅ ꯆꯦꯟꯈ꯭ꯔꯦ꯫ ꯍꯤꯌꯥꯏꯁꯨ ꯆꯦꯟꯅꯅꯕ ꯇꯧꯔꯛꯄꯗ ꯃꯅꯤꯡꯗꯒꯤ ꯑꯉꯥꯡ ꯃꯌꯥꯝ ꯑꯗꯨꯅ "ꯗꯗꯥ ꯉꯥꯏꯈꯣ" ꯍꯥꯏꯗꯨꯅ ꯇꯪ ꯇꯪ ꯆꯦꯜꯂꯒ ꯇꯥꯟꯅꯔꯛꯏ꯫ ꯍꯤꯌꯥꯏ ꯄꯥꯈꯠꯄ ꯑꯀꯤꯕꯗꯨꯅ ꯀꯥꯏꯔꯔꯕ ꯆꯐꯨꯗꯨꯗꯒꯤ ꯇꯞꯅ ꯊꯣꯔꯛꯂꯤꯕ ꯑꯉꯥꯡ ꯑꯗꯨ ꯐꯤꯗꯨꯅ ꯇꯥꯞ ꯌꯣꯝꯁꯤꯜꯂꯒ ꯄꯨꯔꯛꯏ꯫ ꯃꯥꯁꯨ ꯑꯁꯨꯝ ꯀꯟꯅ ꯆꯦꯜꯂꯛꯂꯤ꯫ ꯑꯍꯥꯟꯕ ꯆꯥꯡꯌꯦꯡꯗꯨꯗꯤ ꯀꯔꯤꯁꯨ ꯊꯣꯏꯗꯣꯛꯅ ꯂꯨꯕ, ꯀꯤꯕ ꯍꯥꯏꯕꯗꯨ ꯑꯣꯏꯈꯤꯗ꯭ꯔꯕ꯭ꯔꯥ? ꯍꯤꯌꯥꯏ ꯌꯧꯔꯛꯄꯗ ꯃꯈꯣꯏꯒꯤ ꯃꯥꯡꯒꯣꯜꯗꯨꯗ ꯇꯝꯐꯥ ꯂꯦꯞꯇꯨꯅ ꯂꯩꯔꯝꯂꯤ꯫ ꯆꯐꯨ ꯑꯅꯤ ꯑꯃꯁꯨ ꯇꯝꯐꯥꯒꯤ ꯍꯦꯛ ꯅꯥꯀꯜꯗ ꯂꯩꯔꯤ꯫ ꯍꯤꯌꯥꯏ ꯆꯪꯁꯤꯜꯂꯛꯂꯒ ꯐꯤꯌꯣꯝꯗ ꯑꯣꯏꯅ ꯕꯨꯞ ꯊꯝꯂꯝꯂꯒ ꯃꯅꯤꯡꯂꯣꯝꯗ ꯁꯤꯖꯤꯟꯅꯗꯅ ꯂꯩꯔꯤꯕ ꯄꯨꯈ꯭ꯔꯤꯂꯣꯝꯗ ꯃꯥꯁꯨ ꯍꯥꯊꯨ ꯍꯥꯊꯨ ꯂꯥꯛꯂꯤ꯫ ꯁꯨꯝꯅ ꯂꯥꯛꯄꯗꯗꯤ ꯃꯅꯤꯡꯗ ꯃꯤ ꯏꯟꯅꯔꯛꯄ, ꯅꯥꯀꯜ ꯅꯥꯀꯜꯗ ꯃꯥꯕꯨ ꯂꯨꯝꯗꯨꯅ ꯌꯦꯡꯂꯛꯄꯒꯨꯝ ꯑꯁꯨꯝ ꯇꯧꯔꯛꯂꯤ꯫ ꯃꯥꯕꯨ ꯌꯦꯡꯅ ꯌꯦꯡꯅ ꯃꯨꯔꯨꯝ ꯃꯨꯔꯨꯝ ꯁꯣꯟꯕꯒꯨꯝ ꯍꯥꯊꯨ ꯍꯥꯊꯨ ꯈꯪꯂꯁꯨ ꯈꯪꯗꯕ ꯁꯥꯗꯨꯅ ꯂꯥꯛꯄꯗ ꯄꯨꯈ꯭ꯔꯤꯗꯣ ꯑꯣꯟꯅꯅ ꯂꯥꯛꯂꯤ꯫ ꯌꯦꯠꯂꯣꯝꯗ ꯆꯠꯀꯗꯕꯗꯣ ꯑꯣꯏꯔꯣꯝꯗ ꯑꯣꯏꯅ ꯂꯥꯛꯂꯕꯅꯤ꯫ ꯄꯨꯈ꯭ꯔꯤꯗꯨ ꯌꯧꯁꯤꯜꯂꯛꯄꯗꯗꯤ ꯂꯣꯌꯨꯝꯕ ꯈꯣꯏ ꯑꯃꯠꯇ ꯂꯩꯔꯝꯗ꯭ꯔꯕꯗꯨꯗ ꯍꯤꯌꯥꯏ ꯉꯛꯅ, "ꯑꯦ, ꯃꯈꯣꯏ ꯌꯧꯔꯛꯇ꯭ꯔꯤꯕ ꯖꯥꯠꯂꯣ?" ꯃꯁꯥꯗꯨ ꯈꯟꯊꯗ ꯄꯨꯈ꯭ꯔꯤꯗꯨꯗ ꯐꯟ ꯆꯣꯡꯊꯩ꯫ ꯑꯗꯨꯝꯅ ꯆꯣꯡꯊꯔꯛꯄꯗ ꯂꯩꯔꯦꯜ ꯑꯣꯏ, ꯂꯤꯟꯖꯥꯎ ꯑꯣꯏ, ꯀꯔꯤꯒꯨꯝꯕ ꯑꯃ ꯑꯣꯟꯈꯤꯕꯒꯨꯝ ꯌꯥꯝꯅ ꯍꯧꯅ ꯕꯣꯝ ꯂꯥꯎꯅ ꯆꯕꯨꯡ ꯆꯕꯨꯡ ꯍꯥꯏꯗꯨꯅ ꯇꯧꯔꯛꯏ꯫ ꯍꯤꯌꯥꯏ ꯈꯪꯅ ꯀꯔꯤꯅꯣ ꯍꯥꯏꯗꯨꯅ ꯀꯣꯏꯂꯩ ꯂꯩꯗꯨꯅ ꯃꯈꯥꯗ ꯍꯨꯝꯕ ꯈꯣꯠꯄ ꯍꯧꯔꯛꯂꯤ꯫ ꯁꯨꯝ ꯃꯈꯨꯠ ꯑꯗꯨꯅ ꯃꯥꯔꯛꯄꯗꯅꯤ ꯀꯔꯤꯅꯣ ꯈꯪꯗꯕ ꯁꯤꯠ ꯅꯥꯟꯕ ꯄꯣꯠꯁꯛ ꯑꯃꯗ ꯅꯥꯜꯂꯨꯕ꯫ ꯈꯪꯍꯧꯗꯦ, ꯃꯅꯤꯡꯗꯒꯤ ꯐꯤ ꯐꯤ ꯀꯥꯝꯂꯛꯄꯗꯨ꯫ ꯍꯤꯌꯥꯏ ꯑꯗꯨꯝꯅ ꯇꯧꯔꯛꯂꯕꯗꯨꯗꯗꯤ ꯀꯔꯤꯅꯣ ꯈꯟꯅ ꯃꯅꯤꯡ ꯑꯣꯟꯗꯨꯅ ꯌꯦꯡꯂꯛꯂꯤ꯫ ꯎꯔꯦ, ꯃꯁꯣꯡ ꯐꯟꯅ ꯏꯌꯥꯏ ꯊꯛ ꯑꯗꯨꯗ ꯐꯟꯗꯨꯅ ꯃꯥꯕꯨ ꯆꯥꯒꯗꯕ ꯃꯈꯩ ꯂꯥꯏꯔꯦꯜ ꯑꯆꯧꯕ ꯑꯃꯅ ꯌꯦꯡꯗꯨꯅ ꯀꯥꯝꯗꯨꯅ ꯂꯩꯔꯝꯕ꯫ ꯅꯥꯀꯜ ꯑꯃꯔꯣꯝꯗꯅ ꯂꯣꯌꯨꯝꯕ ꯍꯣꯏ ꯄꯨꯈ꯭ꯔꯤꯗꯨꯗ ꯁꯨꯝ ꯊꯤꯔꯛꯄꯗ ꯃꯀꯛ ꯃꯀꯛ ꯈꯔ ꯊꯦꯡꯅꯔꯛꯂꯤ꯫ ꯂꯣꯌꯨꯝꯕ ꯃꯀꯛ ꯑꯃ ꯐꯠ ꯂꯧꯗꯨꯅ ꯌꯦꯡꯂꯛꯄꯗꯗꯤ ꯁꯥ ꯑꯃꯒꯤ ꯃꯀꯣꯛ ꯑꯣꯏꯗꯨꯅ ꯂꯩꯔꯝꯃꯤ꯫ ꯂꯣꯌꯨꯝꯕ "ꯍꯣꯏ ꯏꯃꯥ" ꯍꯥꯏꯔꯒ ꯄꯣꯠꯇꯨ ꯈꯪꯊꯥ ꯊꯥꯗꯈꯤ꯫ ꯅꯣꯡꯄꯣꯛꯇꯤ ꯁꯔꯨ ꯑꯃ ꯄꯥꯏꯗꯨꯅ ꯄꯨꯈ꯭ꯔꯕꯅꯤ꯫ ꯂꯣꯌꯨꯝꯕꯁꯨ ꯄꯨꯗꯕ ꯌꯥꯔꯣꯏ ꯈꯜꯂꯔꯗꯨꯅ ꯑꯃ ꯇꯥꯞ ꯄꯥꯏꯔꯒ ꯀꯥꯈꯠꯂꯛꯅꯕ ꯍꯣꯠꯅꯕꯗ ꯈꯨꯠ ꯑꯃꯅ ꯂꯣꯌꯨꯝꯕꯒꯤ ꯃꯈꯣꯡꯗꯨ ꯇꯥꯞ ꯐꯥꯈ꯭ꯔꯦ, ꯌꯥꯟꯈ꯭ꯔꯦ꯫ ꯂꯣꯌꯨꯝꯕ ꯅꯥꯟꯊꯣꯛꯅꯕ ꯍꯣꯠꯅꯩ, ꯑꯗꯨꯕꯨ ꯑꯣꯏꯈꯤꯗ꯭ꯔꯦ꯫ ꯃꯈꯨꯠꯇꯨꯅ ꯐꯥꯗꯨꯅ ꯏꯁꯤꯡ ꯃꯅꯨꯡ ꯑꯗꯨꯗ ꯂꯣꯌꯨꯝꯕꯕꯨ ꯈꯪꯁꯤꯡ ꯁꯤꯡꯊꯈꯤ꯫ ꯂꯣꯌꯨꯝꯕꯕꯨ ꯐꯥꯗꯨꯅ ꯆꯤꯡꯊꯈꯤꯕꯗꯨ ꯉꯥꯏꯍꯥꯛꯇꯤ ꯆꯦꯛꯃꯣꯛ ꯂꯥꯎꯗ ꯇꯨꯃꯤꯟ ꯇꯨꯃꯤꯟ ꯂꯩ꯫ ꯅꯣꯡꯄꯣꯛꯁꯨ ꯃꯨꯟꯅ ꯌꯦꯡꯂꯗꯨꯅ ꯂꯩ꯫ ꯇꯥꯟꯖꯥꯗꯨꯗꯅꯤ ꯂꯣꯌꯨꯝꯕ ꯐꯠ ꯂꯤꯠꯈꯠꯂꯛꯂꯒ ꯃꯊꯛꯂꯣꯝꯗ ꯈꯪꯆꯣꯡ ꯆꯣꯡꯈꯠꯂꯛꯄ꯫ ꯑꯗꯨꯒ ꯃꯍꯥꯛꯅ ꯑꯣꯏꯅ ꯃꯥꯡ ꯊꯥꯗꯨꯅ ꯆꯦꯟꯈ꯭ꯔꯦ꯫ ꯅꯣꯡꯄꯣꯛꯁꯨ ꯃꯥꯡ ꯊꯥꯅ ꯂꯥꯛꯏ꯫ ꯑꯗꯨꯕꯨ ꯃꯪꯒꯣꯜ ꯑꯗꯨ ꯌꯧꯔꯛꯄꯗꯗꯤ ꯇꯝꯐꯥꯒ ꯍꯤꯌꯥꯏꯒ ꯂꯦꯞꯇꯨꯅ ꯂꯩꯔꯝꯕꯗꯨ ꯊꯦꯡꯅꯔꯦ꯫ ꯂꯣꯌꯨꯝꯕ ꯃꯈꯣꯏꯅ ꯄꯨꯔꯛꯄꯁꯤꯡꯗꯨ ꯇꯝꯐꯥꯗ ꯄꯤ꯫ ꯇꯝꯐꯥꯁꯨ ꯅꯣꯛꯂꯗꯨꯅ ꯂꯧꯁꯤꯟꯗꯨꯅ, ꯅꯈꯣꯏ ꯊꯧꯅꯥ ꯈꯔꯗꯤ ꯂꯩꯔꯦ꯫ ꯑꯔꯣꯏꯕꯁꯤꯗꯤ ꯁꯨꯞꯅꯒꯤ ꯅꯪꯒ ꯍꯤꯌꯥꯏꯒ ꯈꯛ ꯆꯠꯂꯨ꯫ ꯃꯁꯤꯕꯨ ꯃꯥꯏ ꯄꯥꯛꯄ ꯉꯝꯂꯕ ꯁꯛꯇꯝ ꯑꯗꯨꯒ ꯅꯈꯣꯏꯒꯤ ꯋꯥꯔꯗꯦꯟꯗꯨꯒ ꯊꯦꯡꯅꯕꯗꯤ ꯀꯔꯤꯁꯨ ꯅꯠꯇꯦ꯫" ꯂꯣꯌꯨꯝꯕ "ꯍꯣꯏ" ꯍꯥꯏꯗꯅ ꯏꯃꯨꯡꯗ ꯆꯪꯉꯛꯏ꯫ ꯆꯥꯛꯈꯨꯝꯗꯨꯗ ꯇꯝꯐꯥ ꯆꯥꯛꯇꯨ ꯃꯇꯨꯝ ꯃꯇꯨꯝ ꯇꯥꯗꯨꯅ ꯆꯐꯨ ꯑꯃꯗ ꯍꯥꯞꯂꯛꯏ꯫ ꯑꯗꯨꯒ ꯋꯥꯍꯩꯁꯤꯁꯨ ꯃꯈꯣꯏꯒꯤ ꯃꯐꯝꯗ ꯁꯤꯟꯅꯔꯛꯄꯅꯤ꯫ "ꯅꯈꯣꯏꯅ ꯆꯥꯛꯊꯥꯛꯁꯦ ꯐꯖꯅ ꯅꯤꯡꯊꯤꯅ ꯊꯥꯒꯗꯕꯅꯤ꯫ ꯀꯔꯤꯁꯨ ꯇꯧꯔꯣꯏ꯫ ꯑꯗꯨꯕꯨ ꯅꯈꯣꯏꯅ ꯑꯣꯏꯗ ꯄꯥꯗ ꯃꯥꯕꯨ ꯁꯥꯎꯍꯜꯂꯕꯗꯤꯅꯦ, ꯌꯥꯝꯅ ꯇꯝꯊꯤꯕ ꯁꯛꯂꯣꯟ ꯑꯃ ꯑꯣꯜꯂꯛꯀꯅꯤꯀꯣ꯫" ꯂꯣꯌꯨꯝꯕ ꯍꯣꯏ ꯃꯉꯛ ꯑꯗꯨ ꯅꯣꯝꯃꯤ꯫ ꯃꯅꯤꯡꯒꯤ ꯊꯣꯡ ꯑꯗꯨ ꯍꯥꯡꯗꯣꯔꯛꯂꯦ ꯍꯥꯏꯔꯒ ꯍꯤꯌꯥꯏꯅ ꯃꯈꯨꯠꯇ ꯂꯥꯔꯇꯦꯟ ꯑꯃ ꯄꯥꯏꯗꯨꯅ ꯂꯣꯌꯨꯝꯕꯅ ꯆꯐꯨ ꯑꯗꯨ ꯄꯥꯏꯔꯒ ꯂꯥꯛꯄ ꯍꯧꯔꯦ꯫ ꯁꯣꯝꯗꯅ ꯏꯃꯨꯡ ꯑꯗꯨꯗ ꯇꯝꯐꯥ ꯃꯃꯣꯟ ꯅꯣꯛꯂꯒ, "ꯉꯁꯥꯏ ꯃꯈꯩ ꯑꯀꯣꯏꯕꯁꯦ ꯀꯔꯤꯁꯨ ꯊꯣꯏꯗꯣꯛꯄ ꯇꯧꯗ꯭ꯔꯤꯕꯒꯤ ꯃꯔꯝꯗꯤ ꯑꯩꯅ ꯐꯥꯗꯨꯅ ꯊꯝꯕꯅꯅꯤ꯫ ꯑꯗꯨꯕꯨ ꯍꯧꯖꯤꯛꯇꯤ ꯆꯠꯂꯣ, ꯆꯠꯂꯣ꯫ ꯃꯐꯝ ꯈꯨꯗꯤꯡ ꯑꯋꯥꯕꯅ ꯌꯣꯝꯕ ꯍꯥꯏꯕꯗꯨ ꯑꯣꯏꯔꯒꯅꯤ꯫ ꯑꯔꯣꯏꯕ ꯆꯥꯡꯌꯦꯡ꯫" ꯅꯣꯡꯄꯣꯛꯁꯨ ꯈꯪꯏ, ꯀꯌꯥꯝ ꯈꯨꯗꯣꯡ ꯊꯤꯅꯤꯡꯉꯥꯏ ꯑꯣꯏꯕ ꯆꯥꯡꯌꯦꯡꯅꯣ ꯍꯥꯏꯕꯗꯨ꯫ ꯅꯥꯀꯜ ꯑꯃꯔꯣꯝꯗꯅ ꯀꯝꯗꯧꯔꯤ? ꯅꯣꯡꯗ꯭ꯔꯦꯟ ꯑꯁꯥꯎꯕꯗꯨꯅ ꯉꯁꯤꯗꯤ ꯃꯌꯥꯝ ꯑꯁꯤ ꯑꯣꯠꯂꯒꯦ ꯍꯥꯠꯂꯒꯦ ꯍꯥꯏꯕꯒꯤ ꯃꯇꯥꯒꯨꯝ ꯌꯥꯝꯅ ꯀꯟꯕ ꯄꯨꯖꯥ ꯑꯃ ꯇꯧꯔꯕꯅꯤ꯫ ꯁꯤꯡꯖꯪ ꯄꯥꯏꯕ ꯊꯋꯥꯏ ꯑꯗꯨ ꯃꯊꯧꯅꯥ ꯃꯇꯤꯛ ꯍꯦꯟꯅ ꯍꯦꯟꯒꯠꯍꯟꯅꯅꯕ꯫ ꯂꯥꯏꯔꯤꯛ ꯍꯣꯏꯒꯤ ꯀꯥ ꯅꯠꯇꯕ ꯑꯇꯣꯞꯄ ꯑꯃꯒꯤ ꯀꯥꯅꯤ꯫ ꯀꯥ ꯑꯁꯤꯗꯤ ꯃꯈꯣꯏ ꯑꯍꯨꯝꯈꯛ ꯂꯩ꯫ ꯉꯔꯥꯡ ꯑꯋꯥꯕ ꯇꯥꯈꯤꯕ ꯂꯥꯏꯔꯤꯛꯅ ꯀꯟꯅꯕ ꯍꯣꯠꯅꯕꯗ ꯃꯥꯏꯊꯤꯈꯤꯕ ꯅꯨꯄꯤ ꯑꯗꯨꯅ ꯂꯩꯔꯝꯕ ꯀꯥꯗꯨꯅꯤ꯫ ꯃꯌꯥꯝ ꯑꯗꯨ ꯅꯨꯃꯤꯗꯥꯡꯕꯨ ꯑꯣꯏꯔꯕꯗꯤ ꯆꯥꯛ ꯐꯥꯎꯕ ꯆꯥꯗ꯭ꯔꯤ, ꯆꯔꯥ ꯍꯦꯜꯂꯕꯅꯤ꯫ ꯇꯨꯝꯕꯁꯨ ꯇꯨꯝꯗ꯭ꯔꯕꯅꯤ ꯅꯨꯃꯤꯗꯥꯡꯗꯨꯗ꯫ ꯑꯁꯨꯝ ꯂꯩꯅꯔꯤꯉꯩ ꯁꯣꯔꯗꯨ ꯆꯥꯎꯅ ꯆꯥꯎꯅ ꯍꯣꯜꯂꯒ ꯌꯥꯝꯅ ꯂꯨꯝꯅ ꯈꯣꯡꯊꯥꯡ ꯑꯗꯨ ꯗꯪ ꯗꯪ ꯊꯥꯡꯂꯛꯄꯒꯤ ꯈꯣꯡꯖꯦꯜꯅ ꯄꯨꯡꯅꯤꯡ ꯅꯤꯜꯂꯤ꯫ ꯀꯥ ꯑꯗꯨꯗ ꯂꯩꯔꯤꯕ ꯃꯈꯣꯏꯁꯤꯡ ꯑꯗꯨ ꯑꯀꯤꯕꯗꯨꯅ ꯃꯁꯥ ꯄꯨꯝꯕ ꯇꯥꯁꯤꯟꯅꯗꯨꯅ ꯇꯨꯝꯂꯤ꯫ ꯁꯨꯝꯅ ꯂꯩꯅꯔꯤꯉꯩ ꯊꯣꯡꯗꯨꯗ ꯗꯣꯡ ꯗꯣꯡ ꯊꯤꯜꯂꯛꯏ꯫ ꯃꯈꯣꯏ ꯑꯍꯨꯝ ꯑꯀꯤꯕꯗꯨꯅ ꯃꯃꯤꯠ ꯃꯅꯥ ꯆꯞ ꯆꯞ ꯌꯨꯡꯅꯩ꯫ ꯋꯥꯔꯗꯦꯟꯗꯨꯅ ꯃꯩꯗꯨꯁꯨ ꯃꯨꯠꯊꯠꯂꯛꯂꯕꯅꯤ꯫ ꯁꯨꯝ ꯊꯤꯜꯂꯝꯕꯗꯨ ꯍꯦꯟꯗꯣꯔꯛꯂꯒ ꯁꯤꯡꯖꯪ ꯑꯗꯨꯅ ꯀꯟꯅ ꯀꯟꯅ ꯐꯛꯂꯒꯦ ꯃꯇꯥꯒꯨꯝ ꯌꯥꯟꯊꯔꯛꯂꯤ꯫ ꯅꯍꯥꯟ ꯃꯈꯩꯗꯤ ꯑꯁꯨꯝꯅꯗꯤ ꯇꯧꯗꯕꯅꯤ, ꯑꯗꯨꯕꯨ ꯉꯁꯤꯗꯤ ꯀꯔꯝꯕ ꯋꯥꯈꯜꯅꯅꯣ ꯊꯣꯡꯗꯣ ꯐꯛꯅꯅꯕ ꯍꯣꯠꯅꯔꯛꯄ? ꯅꯨꯄꯤꯁꯤꯡ ꯑꯗꯨ ꯂꯥꯎꯔꯤ꯫ ꯂꯥꯏꯔꯤꯛ ꯍꯣꯏꯒ ꯐ꯭ꯂꯣꯔꯗꯨꯁꯨ ꯄꯨꯟꯗꯕꯅ ꯀꯌꯥ ꯇꯥꯅꯈꯤꯗ꯭ꯔꯤ ꯍꯥꯏꯔꯤꯕ ꯂꯥꯎꯈ꯭ꯔꯤꯕꯁꯤꯡꯗꯣ꯫ ꯑꯗꯨꯕꯨ ꯃꯈꯣꯏꯒ ꯊꯪꯅꯕ ꯀꯥꯗꯤ ꯃꯈꯣꯏꯒꯤ ꯂꯥꯎꯕꯒꯤ ꯈꯣꯟꯖꯦꯜ ꯑꯗꯨꯅ ꯃꯈꯣꯏꯁꯨ ꯂꯣꯏꯅꯃꯛ ꯀꯤꯔꯕꯅꯤ꯫ ꯀꯥ ꯑꯗꯨꯗ ꯂꯩꯔꯝꯕ ꯃꯈꯣꯏ ꯑꯍꯨꯝ ꯑꯗꯨ ꯕꯦꯗꯀꯤ ꯃꯈꯥꯗ ꯆꯪꯕ ꯌꯥꯎ, ꯇꯔꯪ ꯑꯆꯧ ꯑꯆꯧꯕ ꯄꯨꯅꯔꯛꯂꯤꯕꯁꯤꯡꯗꯨꯒꯤ ꯃꯅꯨꯡꯗ ꯂꯣꯠꯄ ꯌꯥꯎ ꯇꯧꯅꯈ꯭ꯔꯦ꯫ ꯑꯗꯨꯕꯨ ꯑꯃꯗꯤ ꯀꯥꯆꯤꯜ ꯑꯃꯗ ꯆꯪꯗꯨꯅ ꯂꯨꯝꯈ꯭ꯔꯦ꯫ ꯑꯀꯤꯕ ꯐꯪꯅ ꯐꯛꯀꯥꯏꯔꯛꯅꯕ ꯍꯣꯠꯅꯔꯛꯄꯗꯨꯗꯗꯤ ꯊꯣꯡꯗꯣ ꯐꯛꯄ ꯇꯦꯛꯄ ꯍꯧꯔꯛꯂꯕꯅꯤ꯫ ꯉꯥꯏꯍꯥꯛꯀꯤ ꯃꯇꯨꯡ ꯊꯣꯡꯗꯣ ꯂꯣꯏꯅꯃꯛ ꯐꯛꯈ꯭ꯔꯦ꯫ ꯁꯤꯡꯖꯪ ꯑꯗꯨ ꯆꯤꯡꯂꯔꯦ ꯍꯥꯏꯔꯒ ꯀꯥꯗꯨꯗ ꯉꯪꯂꯒ ꯆꯪꯂꯛꯂꯤ꯫ ꯑꯗꯨꯕꯨ ꯀꯅꯥ ꯑꯃꯁꯨ ꯎꯒꯦ ꯐꯪꯗꯦ, ꯂꯣꯏꯅꯃꯛ ꯂꯣꯠꯈꯤꯕꯗꯨꯅꯅꯤ꯫ ꯁꯛꯇꯝ ꯑꯗꯨ ꯊꯤꯕ ꯂꯦꯞꯇꯦ꯫ ꯁꯨꯝ ꯊꯤꯔꯝꯕꯗꯒꯤ ꯕꯦꯗꯇꯨꯒꯤ ꯃꯅꯥꯛꯇ ꯂꯦꯞꯈ꯭ꯔꯒ ꯃꯀꯣꯛꯇꯣ ꯐꯠ ꯅꯣꯟꯊꯔꯛꯏ꯫ ꯕꯦꯗꯀꯤ ꯃꯈꯥꯗ ꯂꯣꯠꯂꯝꯕ ꯅꯨꯄꯤ ꯑꯗꯨ ꯀꯤꯅ, "ꯑꯩꯕꯨ ꯑꯃꯨꯛꯇ ꯀꯟꯕꯤꯌꯣ, ꯏꯃꯥ!" ꯍꯥꯏꯗꯨꯅ ꯂꯥꯎꯔꯒ ꯇꯥꯁꯤꯜꯂꯤ꯫ ꯑꯗꯨꯕꯨ ꯁꯛꯇꯝ ꯑꯗꯨꯅ ꯅꯨꯄꯤꯗꯨꯒꯤ ꯃꯈꯣꯡꯗꯣ ꯄꯥꯏꯔꯒ ꯁꯣꯔꯣ ꯁꯣꯔꯣ ꯆꯤꯡꯊꯣꯛꯈ꯭ꯔꯦ꯫ ꯀꯥꯆꯤꯜꯗ ꯂꯣꯠꯂꯤꯕꯤ ꯅꯨꯄꯤ ꯑꯗꯨꯅꯗꯤ ꯂꯣꯏꯅꯃꯛ ꯎꯔꯤꯕꯅꯤ ꯇꯧꯔꯤꯕꯗꯨ꯫ ꯅꯪꯍꯧꯗꯦ ꯅꯨꯄꯤ ꯑꯗꯨꯕꯨ ꯃꯈꯣꯏꯒꯤ ꯀꯥꯒꯤ ꯋꯥꯜ ꯑꯗꯨꯗ ꯁꯛꯇꯝꯗꯨꯅ ꯊꯣꯝꯗꯠꯈꯤꯕ꯫ ꯅꯨꯄꯤ ꯑꯃꯗꯨ ꯃꯆꯤꯜꯗꯨ ꯐꯠ ꯃꯦꯟꯁꯤꯜꯂꯤ꯫ ꯑꯁꯨꯛ ꯁꯥꯊꯤꯔꯛꯂꯕꯅ ꯀꯔꯝꯅ ꯃꯈꯣꯏꯅ ꯍꯤꯡꯈꯤꯅꯤ ꯍꯥꯏꯕꯒꯤ ꯑꯥꯁꯥꯗꯨ ꯂꯦꯡꯗ ꯂꯩꯕ ꯉꯝꯒꯗꯧꯔꯤꯕ? ꯊꯣꯡ ꯃꯍꯥꯛ ꯂꯩꯔꯝꯕꯅ ꯈꯜꯂꯝꯕꯅꯤ ꯃꯈꯣꯏ ꯍꯤꯡꯕ ꯌꯥꯏ ꯍꯥꯏꯗꯅ꯫ ꯑꯗꯨꯕꯨ ꯊꯣꯡ ꯐꯥꯎꯕ ꯐꯛꯀꯥꯏꯕ ꯉꯝꯂꯛꯂꯕꯗꯨꯗꯤ ꯃꯈꯣꯏ ꯍꯤꯡꯈꯤꯅꯤ ꯍꯥꯏꯕꯒꯤ ꯊꯥꯖꯕꯗꯨ ꯋꯥꯡꯃ ꯂꯥꯜꯂꯛꯂꯤ꯫ ꯍꯌꯦꯡ ꯀꯧꯕ ꯃꯍꯥꯛ ꯌꯧꯈ꯭ꯔꯕꯗꯤ ꯃꯈꯣꯏ ꯍꯤꯡꯈꯤꯅꯤ ꯍꯥꯏꯕꯒꯤ ꯑꯥꯁꯥ ꯑꯃꯗꯤ ꯂꯩꯖꯔꯝꯃꯅꯤ꯫ ꯁꯛꯇꯝ ꯑꯗꯨ ꯇꯞꯅ ꯑꯃꯨꯛ ꯃꯈꯥ ꯇꯥꯅ ꯆꯪꯁꯤꯜꯂꯛꯂꯗꯨꯅ ꯇꯔꯪ ꯑꯗꯨ ꯇꯥꯞ ꯄꯥꯏꯈ꯭ꯔꯦ꯫ ꯑꯗꯨꯒ ꯂꯥꯛꯇꯨꯅ ꯂꯪꯏ꯫ ꯂꯥꯎꯔꯛꯂꯦ ꯆꯩꯅꯥ ꯈꯥꯡꯕꯒꯤ ꯈꯣꯟꯖꯦꯜꯅ ꯇꯔꯪ ꯃꯅꯨꯡꯗꯨꯗꯒꯤ꯫ ꯇꯔꯪ ꯑꯗꯨ ꯁ꯭ꯇꯤꯌꯥꯔꯗꯒꯤ ꯊꯔꯣ ꯊꯔꯣ ꯑꯣꯟꯊꯈ꯭ꯔꯦ꯫ ꯁꯣꯝꯗ ꯅꯨꯄꯤ ꯑꯗꯨ ꯈꯥꯡꯕ ꯉꯝꯗ ꯀꯟꯅ ꯆꯦꯟꯊꯣꯔꯛꯂꯦ꯫ ꯂꯥꯎꯗꯨꯅ ꯆꯦꯜꯂꯛꯄꯅ ꯃꯊꯛꯂꯣꯝꯗ ꯑꯣꯏꯅ ꯀꯥꯈꯠꯂꯛꯂꯕꯅꯤ꯫ ꯂꯥꯏꯔꯤꯛꯅ, "ꯅꯥꯎꯕꯤ, ꯈꯣꯟꯖꯦꯜ ꯑꯃ ꯇꯥꯏ, ꯉꯥꯏꯈꯣ꯫" ꯅꯥꯎꯕꯤꯒ ꯂꯥꯏꯔꯤꯛꯀ ꯈꯣꯟꯖꯦꯜ ꯑꯗꯨ ꯃꯨꯟꯅ ꯇꯥꯕ ꯐꯪꯂꯛꯂꯤ꯫ ꯅꯨꯄꯤ ꯑꯃꯅ "ꯑꯩꯕꯨ ꯑꯃꯨꯛꯇ ꯀꯟꯕꯤꯌꯨ" ꯍꯥꯏꯗꯨꯅ ꯂꯥꯎꯔꯒ ꯆꯦꯜꯂꯤꯕ꯫ ꯂꯩꯔꯤꯛꯅ "ꯃꯤꯅꯦ ꯅꯥꯎꯕꯤ, ꯃꯤꯅꯦ" ꯍꯥꯏꯗꯨꯅ ꯊꯣꯡꯗꯨ ꯈꯪꯍꯥꯡ ꯍꯥꯡꯗꯣꯛꯏ꯫ ꯅꯨꯄꯤꯗꯨꯁꯨ ꯊꯣꯡ ꯍꯥꯡꯈꯤꯕꯗꯨꯗ ꯀꯟꯅ ꯆꯦꯟꯁꯤꯜꯂꯛꯂꯒ, "ꯂꯩꯔꯤꯛ, ꯑꯩꯕꯨ ꯀꯜꯂꯣ!" ꯂꯩꯔꯤꯛ ꯍꯥꯊꯨꯕ ꯈꯣꯟꯖꯦꯜꯗ, "ꯁꯠꯁꯠꯂꯛꯑꯣ, ꯆꯪꯉꯛꯑꯣ, ꯈꯔ ꯊꯨꯔꯣ" ꯍꯥꯏꯗꯅ ꯍꯥꯏꯔꯤ꯫ ꯊꯪꯅꯕ ꯃꯤꯠꯀꯨꯞꯇ ꯃꯥꯒꯤ ꯃꯅꯤꯡꯗ ꯗꯪ ꯗꯪ ꯂꯥꯎꯅ ꯆꯦꯟꯗꯨꯅ ꯇꯥꯟꯅꯔꯛꯂꯤꯕ ꯁꯛꯇꯝ ꯑꯗꯨ ꯎꯔꯨꯕꯗ ꯂꯩꯔꯤꯛ ꯃꯃꯤꯠ ꯂꯥꯎꯊꯣꯔꯛꯂꯤ꯫ ꯄꯨꯝꯅꯃꯛꯁꯦ ꯅꯣꯡꯗ꯭ꯔꯦꯟꯕꯨ ꯍꯥꯠꯈ꯭ꯔꯕꯗꯤ ꯊꯣꯔꯛꯂꯔꯣꯏꯗꯕꯅꯤ꯫ ꯑꯗꯨꯕꯨ ꯅꯣꯡꯗ꯭ꯔꯦꯟꯕꯨ ꯀꯅꯥꯅ ꯍꯥꯠꯄ ꯉꯝꯒꯅꯤ? ꯂꯩꯔꯤꯛꯅ, "ꯁꯣꯝꯗ ꯁꯠꯂꯛꯑꯣ, ꯅꯇꯨꯡꯗ ꯇꯥꯟꯅꯔꯛꯂꯦ" ꯍꯥꯏꯗꯨꯅ ꯂꯥꯎꯔꯤ꯫ ꯑꯗꯨꯕꯨ ꯀꯌꯥꯝ ꯌꯥꯡꯅ ꯆꯦꯟꯕ ꯉꯝꯒꯅꯤ? ꯀꯟꯈꯠꯂꯛꯄꯒꯤ ꯃꯍꯨꯠꯇ ꯇꯞꯊꯔꯛꯂꯦ ꯈꯣꯡꯊꯥꯡꯗꯨ꯫ ꯁ꯭ꯀꯨꯜꯗ ꯁꯨꯇꯤ ꯊꯥꯔꯝꯗ꯭ꯔꯕꯗꯤ ꯃꯁꯤ ꯄꯨꯝꯅꯃꯛ ꯊꯣꯛꯂꯝꯂꯣꯏ꯫ ꯐꯥꯏꯅꯦꯜ ꯄꯔꯤꯈ꯭ꯌꯥ ꯂꯣꯏꯈꯤꯕꯅ ꯁꯥꯇ꯭ꯔꯗꯤ ꯂꯥꯏꯔꯗꯅ ꯃꯤ ꯀꯌꯥ ꯂꯥꯛꯇ꯭ꯔꯕꯅꯤ꯫ ꯇ꯭ꯌꯨꯁꯟꯒꯤꯅꯤ ꯍꯥꯏꯗꯅ ꯑꯣꯖꯥꯁꯤꯡ ꯂꯥꯛꯂꯝꯕꯗꯨꯁꯨ ꯇꯣꯛꯈ꯭ꯔꯕꯅꯤ ꯅꯨꯃꯤꯠ ꯈꯔꯅꯤꯒꯤ꯫ ꯃꯗꯨꯒꯤ ꯃꯊꯛꯇ ꯃꯃꯥ ꯃꯄꯥꯁꯤꯡ ꯑꯗꯨꯅꯗꯤ ꯅꯨꯡꯉꯥꯏꯅ ꯂꯥꯏꯔꯤꯛ ꯂꯥꯏꯁꯨ ꯄꯥꯗꯨꯅ ꯂꯩꯔꯤꯕꯣꯏ ꯅꯤꯡꯕꯅꯤ꯫ ꯀꯔꯤꯒꯨꯝꯕ ꯃꯃꯥ ꯃꯄꯥꯅ ꯈꯪꯂꯛꯂꯕꯗꯤ ꯀꯔꯤ ꯊꯣꯛꯂꯛꯄ ꯇꯝꯕ ꯉꯝꯕ ꯅꯠꯇꯦ꯫ ꯅꯨꯄꯤꯗꯣ ꯃꯈꯣꯏꯒꯤ ꯀꯥꯒꯤ ꯃꯅꯥꯛ ꯌꯧꯁꯤꯜꯂꯛꯄꯗ ꯁꯤꯡꯖꯪꯗꯣ ꯂꯥꯛꯇꯨꯅ ꯂꯥꯡꯂꯛꯂꯤ꯫ ꯑꯗꯨꯕꯨ ꯂꯥꯏꯔꯤꯛꯅ ꯎꯆꯤꯜ ꯅꯥꯆꯤꯜ ꯅꯨꯄꯤꯗꯨꯒꯤ ꯃꯈꯨꯠꯇꯨ ꯇꯥꯞ ꯂꯥꯎꯅ ꯁꯝꯗꯨꯅ ꯈꯪꯆꯤꯡ ꯆꯤꯡꯁꯤꯟꯈ꯭ꯔꯦ꯫ ꯇꯝꯐꯥꯅ ꯁꯣꯝꯗ ꯅꯣꯡꯄꯣꯛꯄ ꯄꯨꯖꯥ ꯑꯃ ꯇꯧꯔꯤ꯫ ꯆꯐꯨ ꯑꯍꯤꯡꯕ ꯑꯃꯗ ꯏꯁꯤꯡ ꯏꯃꯥꯏ ꯆꯣꯟꯅ ꯍꯥꯞꯂꯔꯗꯨꯅ ꯂꯩꯃꯤꯠ ꯊꯥꯜꯂꯒ ꯌꯦꯡꯂꯛꯄꯅꯤ, ꯀꯔꯝ ꯇꯧꯔꯤ ꯍꯥꯏꯗꯨꯅ꯫ ꯂꯣꯏꯅ ꯎꯕ ꯐꯪꯂꯛꯂꯤ ꯇꯝꯐꯥꯅ ꯇꯧꯔꯔꯤꯕꯁꯤꯡꯗꯣ꯫ ꯃꯄꯨꯛꯅꯤꯡꯗ ꯈꯟꯖꯩ, ꯃꯁꯤꯅ ꯂꯣꯏꯅ ꯂꯣꯏꯒꯗꯧꯔꯤꯗꯅ꯫ ꯃꯥꯅ ꯈꯜꯂꯤꯕꯁꯤ ꯄꯨꯔꯅꯤꯃꯥꯒꯤ ꯃꯃꯥꯡꯗ ꯁ꯭ꯀꯨꯜ ꯑꯁꯤ ꯇꯨꯝꯍꯜꯂꯒꯦ ꯈꯟꯕꯅꯤꯅ꯫ ꯃꯍꯩ ꯊꯨꯠ ꯂꯥꯎꯅ ꯍꯩꯔꯒ ꯑꯉꯥꯡꯁꯤꯡꯕꯨ ꯑꯗꯨꯛ ꯑꯣꯠꯄ ꯅꯪ ꯈꯪꯅꯤꯗꯅ ꯍꯥꯏꯔꯗꯨꯅ ꯃꯆꯤꯜꯗ ꯀꯔꯤ ꯀꯔꯤꯅꯣ ꯁꯣꯟꯗꯨꯅ ꯍꯧꯈ꯭ꯔꯦ꯫ ꯅꯣꯡꯗ꯭ꯔꯦꯟꯅ ꯀꯦꯟꯗꯜ ꯇꯔꯦꯠꯅ ꯀꯣꯏꯁꯤꯜꯂꯗꯨꯅ ꯁꯥꯟꯅꯔꯝꯕꯗꯨ ꯑꯀꯟꯕ ꯅꯣꯡꯂꯩ ꯑꯃꯅ ꯍꯨꯝꯖꯤꯜꯂꯛꯇꯨꯅ ꯂꯣꯏꯅꯃꯛ ꯃꯨꯠꯈ꯭ꯔꯦ꯫ ꯀꯦꯟꯗꯜꯁꯤꯡ ꯑꯗꯨ ꯃꯥꯒꯤ ꯄꯨꯖꯥ ꯀꯥꯏꯔꯤ꯫ ꯇꯝꯐꯥꯅ, "ꯈꯪꯕ꯭ꯔꯥ? ꯑꯩꯒꯤ ꯁꯛꯇꯤ ꯈꯪꯕ꯭ꯔꯥ ꯅꯪ? ꯅꯪꯒꯨꯝꯕ ꯃꯤꯗꯤ ꯀꯔꯤꯁꯨ ꯅꯠꯇꯦ꯫ ꯃꯈꯥ ꯇꯥꯅ ꯃꯤ ꯑꯃꯠꯇ ꯑꯩꯅ ꯁꯣꯛꯍꯜꯂꯔꯣꯏ꯫" ꯁꯣꯝꯗꯅ ꯁꯛꯇꯝ ꯑꯗꯨ ꯂꯥꯏꯔꯤꯛ ꯍꯣꯏꯒꯤ ꯀꯥ ꯇꯝꯅ ꯆꯪꯁꯤꯜꯂꯛꯂꯝꯕꯗꯨꯗꯒꯤ ꯃꯅꯤꯡ ꯍꯟꯈ꯭ꯔꯦ꯫ ꯀꯔꯤꯒꯨꯝꯕ ꯑꯃ ꯇꯧꯔꯛꯂꯗꯨꯅ ꯇꯝꯐꯥꯅ, "ꯑꯩꯒꯤ ꯑꯆꯥꯟꯕ ꯑꯉꯥꯡꯁꯥ, ꯆꯠꯂꯨ, ꯃꯐꯝ ꯑꯗꯨꯗ ꯆꯠꯂꯨ꯫ ꯑꯗꯨꯒ ꯊꯋꯥꯏꯗꯣ ꯑꯃꯨꯛ ꯍꯟꯅ ꯃꯥꯒꯤ ꯃꯄꯥꯡꯒꯜ ꯐꯨꯗꯣꯛꯄ ꯉꯝꯍꯟꯗ ꯅꯝꯁꯤꯜꯂꯒ ꯊꯝꯂꯨꯁꯣ꯫ ꯅꯈꯣꯏꯒꯤ ꯆꯥꯛꯊꯥꯛ ꯑꯩꯅ ꯅꯤꯡꯊꯤꯅ ꯄꯤꯒꯅꯤ" ꯍꯥꯏꯕꯒ ꯂꯣꯏꯅꯅ ꯃꯨꯔꯨꯝ ꯃꯨꯔꯨꯝ ꯁꯣꯟꯕ ꯍꯧꯈ꯭ꯔꯦ꯫ ꯑꯗꯨꯒ ꯃꯈꯨꯠꯇꯨ ꯖ꯭ꯋꯥꯏ ꯖ꯭ꯋꯥꯏ ꯀꯟꯊꯣꯛꯂꯤ꯫ "ꯄꯨꯔꯅꯤꯃꯥ ꯌꯧꯗ꯭ꯔꯤꯉꯩ ꯇꯧꯒꯅꯤ ꯈꯜꯂꯝꯕꯗꯣ ꯑꯣꯏꯔꯔꯣꯏ꯫ ꯃꯔꯝ ꯑꯗꯨꯅ ꯊꯕꯛꯁꯤ ꯉꯁꯤꯃꯛ ꯄꯥꯡꯊꯣꯛꯄ ꯇꯥꯔꯦ꯫ ꯅꯪꯕꯨ ꯍꯥꯠꯄ ꯇꯥꯔꯦ꯫ ꯌꯦꯡꯅꯔꯁꯤ ꯀꯅꯥꯅ ꯉꯝꯕ꯫" ꯇꯝꯐꯥꯅ ꯈꯜꯂꯝꯕꯗꯣ ꯍꯣꯡꯈ꯭ꯔꯦ꯫ ꯀꯔꯤꯁꯨ ꯇꯧꯔꯝꯂꯣꯏ ꯈꯜꯂꯝꯕꯅꯤ, ꯑꯗꯨꯕꯨ ꯀꯥ ꯍꯦꯟꯅ ꯁꯣꯛꯂꯝꯂꯕꯗꯨꯗ ꯃꯍꯥꯛꯀꯤ ꯋꯥꯈꯜ ꯑꯣꯟꯈꯤꯕꯅꯤ꯫ ꯉꯁꯤꯃꯛ ꯂꯣꯏꯁꯤꯜꯂꯒꯦ ꯈꯟꯈꯤꯕꯅꯤ꯫ ꯅꯣꯡꯗ꯭ꯔꯦꯟ ꯁꯥꯎꯕꯅ ꯂꯣꯏꯔꯦ ꯃꯥꯒꯤ ꯄꯨꯖꯥ ꯀꯥꯏꯕꯗꯨꯗ꯫ ꯐꯠꯇꯕ ꯃꯤꯒꯤ ꯃꯤꯆꯪꯗꯇ ꯄꯨꯝꯅꯃꯛ ꯂꯩ ꯍꯥꯏꯕꯗꯨ ꯍꯦꯛ ꯆꯨꯝꯂꯔꯦ꯫ ꯅꯣꯡꯗ꯭ꯔꯦꯟ ꯃꯉꯣꯟꯗ ꯀꯔꯤꯒꯨꯝꯕ ꯀꯅꯥꯒꯨꯝꯕ ꯑꯃꯅ ꯈꯨꯠ ꯊꯥꯔꯛꯂꯦ ꯍꯥꯏꯕ ꯐꯥꯎꯏ꯫ ꯑꯗꯨꯕꯨ ꯆꯞ ꯆꯥꯕ ꯈꯪꯗꯕꯅ ꯐꯣꯟꯗꯨ ꯂꯧꯊꯣꯔꯛꯂꯒ ꯄꯤꯁꯛꯇ ꯀꯣꯜ ꯇꯧꯁꯤꯟꯈ꯭ꯔꯦ꯫ ꯄꯤꯁꯛ ꯄꯥꯏꯔꯛꯂꯒ, "ꯀꯔꯤ ꯇꯧꯔꯦ ꯅꯣꯡꯗ꯭ꯔꯦꯟ?" "ꯑꯣꯖꯥ, ꯑꯩꯒꯤ ꯄꯨꯖꯥꯕꯨ ꯀꯅꯥꯒꯨꯝꯕ ꯑꯃꯅ ꯊꯨꯒꯥꯏꯔꯛꯂꯦ꯫ ꯅꯪꯒꯤ ꯃꯇꯦꯡ ꯄꯥꯝꯃꯤ꯫ ꯄꯨꯔꯅꯤꯃꯥ ꯅꯨꯃꯤꯠꯇ ꯑꯩꯒꯤ ꯊꯕꯛ ꯄꯥꯡꯊꯣꯛꯄ ꯉꯝꯂꯣꯏꯗꯧꯔꯤꯕ꯭ꯔꯥ?" ꯄꯤꯁꯛ ꯊꯤꯅ ꯆꯩꯔꯛꯏ꯫ "ꯑꯗꯨꯛ ꯌꯥꯝꯅ ꯆꯦꯛꯁꯤꯟꯗ꯭ꯔꯤꯕꯗꯨꯕꯨ ꯀꯔꯤꯒꯤꯅꯣ? ꯅꯪꯅ ꯇꯁꯦꯡꯅ ꯃꯥꯏ ꯄꯥꯛꯀꯦ ꯍꯥꯏꯔꯕꯗꯤ ꯊꯕꯛꯇꯣ ꯉꯁꯤꯃꯛ ꯄꯥꯡꯊꯣꯛꯎꯅꯤ, ꯑꯄꯪ꯫" "ꯉꯁꯤ ꯀꯩ ꯅꯨꯃꯤꯠꯅꯣ ꯍꯥꯏꯔꯤꯁꯦ?" ꯄꯤꯁꯛ ꯅꯣꯛꯂꯒ, "ꯈ꯭ꯋꯥꯏꯗꯒꯤ ꯑꯩꯈꯣꯏꯒꯤ ꯁꯛꯇꯤ ꯍꯦꯟꯒꯠꯄ ꯅꯨꯃꯤꯠ, ꯄꯨꯡ 12 ꯆꯞ ꯆꯥꯅ ꯒ꯭ꯔꯍ ꯂꯥꯛꯀꯗꯧꯔꯤ꯫ ꯑꯉꯛꯄ ꯐꯪꯅ ꯂꯥꯛꯀꯗꯧꯔꯤ꯫ ꯅꯪꯒꯤ ꯊꯕꯛꯇꯨ ꯉꯁꯤ ꯄꯥꯡꯊꯣꯛꯂꯕꯗꯤꯅꯦ, ꯅꯪꯅ ꯁꯣꯏꯗꯅ ꯃꯥꯏ ꯄꯥꯛꯀꯅꯤꯅꯦ꯫ ꯄꯨꯔꯅꯤꯃꯥ ꯅꯨꯃꯤꯠꯀꯤ ꯑꯐꯕ ꯃꯈꯣꯏ ꯉꯝꯈꯤꯅꯕꯅꯤ꯫ ꯆꯥꯡ ꯌꯥꯝꯅ ꯋꯥꯡꯉꯤꯅꯦ ꯃꯈꯣꯏꯅ ꯉꯝꯈꯤꯕꯒꯤ꯫" ꯅꯣꯡꯗ꯭ꯔꯦꯟ ꯁꯨꯈꯪ ꯈꯪꯂꯨꯗꯕꯅꯤ ꯉꯁꯤ ꯑꯁꯦ ꯒ꯭ꯔꯍꯟ ꯂꯥꯛꯄ ꯅꯨꯃꯤꯠꯅꯤ ꯍꯥꯏꯕ꯫ ꯅꯣꯡꯗ꯭ꯔꯦꯟ ꯅꯣꯛꯐꯦꯠ ꯇꯧꯈ꯭ꯔꯦ꯫ "ꯑꯣꯖꯥ, ꯑꯩꯕꯨ ꯃꯇꯦꯡ ꯄꯥꯡꯂꯛꯑꯣ꯫ ꯉꯁꯤ ꯑꯩꯒꯤ ꯅꯤꯡꯕ ꯊꯨꯡꯂꯅꯤ꯫ ꯉꯁꯤ ꯑꯩꯒꯤ ꯅꯤꯡꯕ ꯊꯨꯡꯂꯅꯤ꯫" ꯄ꯭ꯔꯤꯟꯁꯤꯄꯥꯜ ꯑꯗꯨꯁꯨ ꯁꯥꯎꯅ ꯃꯆꯤꯜꯗꯨ ꯅꯥꯟꯊꯣꯛꯅꯕ ꯍꯣꯠꯅꯩ꯫ ꯍꯣꯠꯅꯕꯗꯨꯅ ꯃꯆꯤꯜꯗ ꯄꯨꯜꯂꯝꯕ ꯐꯤ ꯑꯗꯨ ꯃꯈꯥꯗ ꯇꯥꯈ꯭ꯔꯦ꯫ ꯍꯦꯛ ꯇꯥꯈꯤꯕꯒ ꯑꯁꯥꯎꯕ ꯈꯣꯟꯖꯦꯜꯗ, "ꯅꯣꯡꯗ꯭ꯔꯦꯟ, ꯅꯪꯅ ꯁꯥꯇ꯭ꯔ ꯁꯥꯇ꯭ꯔꯤꯁꯤꯡꯗ ꯁꯣꯛꯄ ꯌꯥꯔꯔꯣꯏ꯫ ꯅꯪꯅ ꯁ꯭ꯀꯨꯜ ꯑꯁꯤ ꯄꯥꯝꯗ꯭ꯔꯕꯅꯤꯅ ꯑꯩ ꯇꯣꯛꯂꯒꯦ꯫ ꯁ꯭ꯀꯨꯜꯁꯤ ꯊꯤꯡꯖꯤꯜꯂꯒꯦ꯫ ꯂꯦꯞꯂꯣ ꯅꯪ꯫" ꯅꯣꯡꯗ꯭ꯔꯦꯟꯅ, "ꯁꯥꯔ, ꯌꯦꯡꯂꯣ, ꯅꯃꯤꯠꯇꯣ ꯊꯤꯠꯅ ꯌꯦꯡꯂꯣ꯫ ꯊꯋꯥꯏ ꯌꯥꯎꯗ꯭ꯔꯕ ꯁꯥꯇ꯭ꯔ ꯁꯥꯇ꯭ꯔꯤꯁꯤꯡꯒꯤ ꯍꯛꯆꯥꯡꯅ ꯃꯁꯤꯡ ꯌꯥꯝꯈꯠꯂꯛꯄ ꯅꯪ ꯌꯦꯡꯂꯣ꯫" ꯁꯣꯝꯗꯅ ꯇꯝꯐꯥ ꯃꯆꯥꯅꯤꯄꯥ ꯅꯣꯡꯄꯣꯛꯇ ꯀꯥꯡꯖꯩ ꯑꯃ ꯄꯤꯔꯛꯂꯒ, "ꯊꯣꯏꯕ, ꯌꯥꯝꯅ ꯊꯨꯅ ꯅꯇꯥꯎ ꯑꯅꯤꯕꯨ ꯀꯧꯔꯨꯔꯣ꯫ ꯃꯈꯣꯏꯕꯨ ꯆꯤꯡꯊꯛꯇ ꯀꯥꯍꯜꯂꯨꯔꯅꯨ꯫ ꯀꯥꯡꯖꯩꯁꯤꯅ ꯅꯪꯕꯨ ꯀꯅꯥ ꯑꯃꯅ ꯁꯣꯛꯄ ꯉꯝꯂꯣꯏ꯫ ꯊꯤꯜꯂꯣ, ꯊꯨꯔ ꯆꯠꯂꯨꯅꯦ ꯊꯣꯏꯕ꯫" ꯅꯣꯡꯄꯣꯛ ꯌꯥꯝꯅ ꯊꯨꯅ ꯃꯇꯥꯎ ꯑꯅꯤꯕꯨ ꯈꯥꯝꯕ ꯆꯦꯟꯈ꯭ꯔꯦ꯫ ꯇꯝꯐꯥ ꯃꯊꯥ ꯁꯥꯅ, "ꯀꯔꯤꯅꯣ ꯑꯩꯅ ꯑꯁꯨꯛ ꯆꯥꯎꯕ ꯑꯁꯣꯏꯕ ꯑꯃ ꯇꯧꯔꯨꯔꯤꯕ? ꯈꯖꯤꯛ ꯂꯥꯏꯊꯣꯛꯂꯨꯕꯅ ꯃꯤꯅ ꯍꯦꯟꯖꯤꯟꯈ꯭ꯔꯦ꯫ ꯃꯇꯧ ꯀꯔꯝꯅ ꯉꯁꯤꯁꯦ ꯊꯥꯖꯕꯨ ꯒ꯭ꯔꯍ ꯂꯥꯠꯄ ꯅꯨꯃꯤꯠꯅꯤ ꯍꯥꯏꯕ ꯀꯥꯎꯔꯨꯔꯤꯕ? ꯊꯤꯜꯂꯦꯅꯦ ꯃꯇꯝꯁꯤ꯫ ꯑꯩꯈꯣꯏꯗ ꯃꯥꯏ ꯄꯥꯛꯄꯒꯤ ꯑꯁꯥ ꯃꯌꯦꯛ ꯁꯦꯡꯅ ꯎꯔꯛꯇ꯭ꯔꯤ꯫ ꯑꯗꯨꯕꯨ ꯍꯣꯠꯅꯒꯅꯤ" ꯍꯥꯏꯔꯝꯂꯒ ꯃꯃꯥꯡꯗ ꯂꯩꯈ꯭ꯔꯤꯕ ꯎꯕꯥꯛꯅ ꯁꯥꯕ ꯂꯥꯏꯁꯪ ꯑꯗꯨꯗ ꯍꯧꯈ꯭ꯔꯦ ꯄꯨꯖꯥ ꯇꯧꯕ꯫ ꯑꯀꯟꯕ ꯂꯥꯟꯖꯪꯅꯤ ꯆꯪꯁꯤꯜꯂꯛꯂꯤꯕ꯫ ꯁꯣꯝꯗꯅ ꯅꯣꯡꯄꯣꯛ ꯑꯁꯨꯝ ꯂꯥꯛꯄꯗ ꯃꯇꯥꯎ ꯑꯅꯤꯕꯨ ꯎꯒꯦ ꯍꯥꯏꯕꯗꯤ ꯁꯨꯡꯐꯪ ꯐꯪꯗ꯭ꯔꯤ꯫ ꯀꯗꯣꯝꯗ ꯆꯠꯈ꯭ꯔꯕꯅꯣ ꯍꯥꯏꯕ ꯃꯍꯥꯛ ꯉꯥꯎꯔꯦ꯫ ꯂꯣꯌꯨꯝꯕ ꯍꯤꯌꯥꯏꯒ ꯑꯁꯨꯝ ꯂꯥꯛꯄꯗ ꯆꯤꯡꯌꯥꯗꯨ ꯌꯧꯁꯤꯜꯂꯛꯂꯤ꯫ ꯃꯐꯝ ꯑꯗꯨ ꯌꯧꯁꯤꯜꯂꯛꯄꯗꯒꯤꯗꯤ ꯍꯧꯈ꯭ꯔꯦ꯫ ꯅꯥꯀꯜ ꯅꯥꯀꯜꯗ ꯍꯧꯔꯤꯕ ꯎ ꯋꯥꯁꯤꯡꯗꯨ ꯅꯨꯡꯁꯤꯠꯇꯨ ꯁꯤꯠꯇꯅ ꯐꯠ ꯐꯠ ꯍꯥꯏꯗꯨꯅ ꯍꯨꯝꯕ ꯍꯧꯔꯛꯂꯦ꯫ ꯍꯤꯌꯥꯏꯅ, "ꯂꯣꯌꯨꯝꯕ, ꯀꯩꯅꯣ ꯅꯨꯡꯁꯤꯠꯇꯤ ꯁꯤꯠꯇ ꯎꯁꯤꯡꯁꯤꯅ ꯂꯦꯡꯉꯛꯏꯁꯤꯅ?" ꯂꯣꯌꯨꯝꯕꯅ, "ꯇꯨꯃꯤꯟꯅ ꯆꯠꯂꯨ ꯍꯤꯌꯥꯏ, ꯑꯔꯣꯏꯕ ꯆꯥꯡꯌꯦꯡꯅꯤ꯫ ꯁꯤꯗ ꯃꯥꯜꯂꯦ ꯀꯥꯒꯗꯣꯏꯁꯤ" ꯍꯥꯏꯗꯨꯅ ꯀꯥꯕ ꯍꯧꯔꯛꯂꯤ꯫ ꯅꯥꯀꯜ ꯑꯣꯏꯔꯣꯝꯗ ꯃꯤꯁꯤꯡꯅ ꯌꯥꯝꯅ ꯊꯨꯅ ꯐꯠ ꯐꯠ ꯆꯦꯟꯁꯤꯟꯈꯤꯕꯒꯨꯝ ꯂꯩꯔꯤꯕ ꯅꯥꯄꯤꯁꯤꯡ ꯑꯗꯨ ꯁ꯭ꯔꯣꯠ ꯁ꯭ꯔꯣꯠ ꯇꯧꯔꯛꯄꯒ ꯂꯣꯏꯅꯅ ꯃꯈꯣꯏꯒꯤ ꯃꯅꯤꯡꯗ ꯅꯨꯡꯅ ꯊꯥꯔꯛꯄꯅꯤ꯫ ꯍꯤꯌꯥꯏꯗꯨ ꯄꯥꯜꯂꯕ ꯃꯥꯜꯂꯤ, ꯄꯦꯔꯛꯏ꯫ "ꯂꯣꯌꯨꯝꯕ, ꯅꯨꯡ ꯊꯥꯔꯛꯏ" ꯍꯥꯏꯅꯔꯤꯉꯩ ꯅꯨꯡꯀꯨꯞ ꯅꯨꯡꯖ꯭ꯔꯦꯡ ꯃꯈꯣꯏ ꯇꯝꯅ ꯖ꯭ꯋꯥꯏ ꯖ꯭ꯋꯥꯏ ꯆꯥꯏꯁꯤꯜꯂꯛꯏ꯫ ꯑꯅꯤꯗꯨ ꯀꯤꯅ ꯑꯃꯁꯨꯡ ꯉꯛꯅ ꯃꯊꯛꯇ ꯑꯣꯟꯗꯨꯅ ꯌꯦꯡꯂꯛꯄꯗꯗꯤ ꯎꯔꯔꯤ꯫ ꯑꯃꯨꯕ ꯁꯛꯇꯝ, ꯁꯥ ꯑꯣꯏ ꯃꯤ ꯑꯣꯏ ꯇꯧꯕ ꯀꯌꯥ ꯅꯞ ꯅꯞꯇꯨꯅ ꯂꯩꯔꯝꯕꯗꯨ꯫ ꯂꯣꯌꯨꯝꯕꯅ, "ꯍꯤꯌꯥꯏ ꯆꯦꯜꯂꯨ!" ꯍꯤꯌꯥꯏ ꯃꯈꯨꯠꯇ ꯄꯥꯏꯔꯝꯕ ꯂꯥꯔꯇꯦꯟꯗꯨ ꯊꯥꯗꯔꯝ ꯀꯗꯣꯝꯗꯅꯣ ꯈꯪꯗꯅ ꯆꯦꯟꯈ꯭ꯔꯦ꯫ ꯂꯣꯌꯨꯝꯕꯁꯨ ꯀꯤꯅ ꯅꯥꯀꯜ ꯑꯃꯔꯣꯝꯗ ꯆꯦꯜꯂꯛꯂꯤ꯫ ꯅꯣꯡꯄꯣꯛꯁꯨ ꯀꯔꯤꯒꯨꯝꯕ ꯍꯦꯛ ꯇꯧꯔꯛꯄꯒ ꯀꯥꯡꯖꯩꯗꯨ ꯍꯥꯏꯔꯒ ꯂꯥꯛꯄꯅ ꯆꯤꯡ ꯃꯆꯥꯗꯨ ꯌꯧꯁꯤꯜꯂꯛꯂꯕꯅꯤ꯫ ꯅꯣꯡꯄꯣꯛ ꯃꯊꯟꯇꯇ ꯁꯣꯟꯖꯩ꯫ ꯑꯣꯟꯊꯣꯛꯅꯁꯨ ꯊꯨꯅ ꯆꯠꯈ꯭ꯔꯦ ꯍꯥꯏꯕꯅꯤꯗ꯫ ꯁꯣꯝꯗꯅ ꯀꯝꯗꯧꯔꯤ? ꯇꯝꯐꯥꯅ ꯇꯧꯕ ꯊꯥꯈꯤꯕ ꯑꯉꯥꯡꯁꯤꯡꯗꯨ ꯃꯥꯏꯊꯤꯕ ꯅꯪꯂꯔꯗꯨꯅ ꯂꯥꯛꯂꯤ꯫ ꯀꯞꯂ ꯀꯞꯂꯗꯨꯅ ꯇꯝꯐꯥ ꯋꯥꯈꯜꯗ ꯅꯣꯡꯗ꯭ꯔꯦꯟ ꯅꯠꯇꯕ ꯃꯥꯒꯤ ꯃꯤꯆꯪ ꯆꯪꯕ ꯑꯃꯥꯏꯕ ꯑꯃ ꯌꯥꯎꯔꯤꯕꯁꯤꯅ ꯀꯅꯥꯅꯣ ꯍꯥꯏꯅ ꯍꯥꯏꯅ ꯊꯥꯖꯗꯨꯗ ꯌꯦꯡꯈꯠꯆꯩ꯫ ꯃꯇꯝ ꯂꯩꯇ꯭ꯔꯤ꯫ ꯃꯇꯝꯅ ꯑꯩꯈꯣꯏꯕꯨ ꯂꯥꯛꯁꯤꯜꯂꯤ꯫ ꯅꯣꯡꯄꯣꯛ ꯆꯤꯡꯗꯨꯗ ꯀꯥꯗꯨꯅ ꯃꯇꯥꯎ ꯑꯅꯤꯕꯨ ꯊꯤꯕ ꯌꯥꯕ ꯊꯤ, ꯑꯗꯨꯕꯨ ꯀꯔꯤꯁꯨ ꯎꯒꯦ ꯐꯪꯗ꯭ꯔꯤ꯫ ꯃꯥꯕꯨ ꯅꯝꯅꯅꯕ, ꯆꯥꯅꯅꯕ ꯃꯁꯛ ꯎꯗꯕ ꯁꯛꯇꯝ ꯀꯌꯥ ꯑꯃꯅ ꯍꯣꯠꯅꯔꯛꯂꯤ꯫ ꯑꯗꯨꯕꯨ ꯃꯥꯅ ꯄꯥꯏꯔꯛꯂꯤꯕ ꯀꯥꯡꯖꯩꯗꯨꯅ ꯍꯥꯏꯕꯗ ꯑꯃꯠꯇ ꯃꯥꯕꯨ ꯁꯣꯛꯄꯗꯤ ꯉꯝꯗꯦ꯫ ꯂꯣꯌꯨꯝꯕ ꯆꯐꯨꯀꯥꯗꯣ ꯊꯥꯗꯔꯝꯂꯒ ꯑꯁꯣꯡꯕ ꯅꯥꯄꯤ ꯑꯃꯗ ꯂꯩꯁꯤꯜꯂ ꯂꯣꯠꯂꯦ꯫ ꯃꯤꯠꯃꯥꯡꯗꯨꯗꯁꯨ ꯑꯃꯨꯕ ꯂꯩꯖꯥꯎ ꯑꯃ ꯂꯩꯔꯤꯕꯗꯨ ꯎꯏ꯫ ꯑꯁꯨꯝ ꯉꯥꯏꯍꯥꯛ ꯂꯨꯝꯂꯤꯉꯩ ꯃꯅꯤꯡꯗꯒꯤ ꯇꯞꯅ ꯀꯧꯔꯛꯏ, "ꯀꯅꯥ ꯌꯦꯡꯂꯤꯅꯣ?" ꯈꯨꯍꯥꯏꯗꯨꯗ ꯈꯪꯄ꯭ꯔꯦꯛ ꯈꯪꯏ꯫ ꯅꯥꯀꯜ ꯑꯣꯟꯊꯣꯔꯛꯄꯗꯗꯤ ꯑꯉꯛꯄ ꯐꯪꯅ ꯀꯤꯔꯕ ꯁꯛꯇꯝꯅꯤ꯫ ꯑꯉꯧꯕ ꯐꯤꯖꯣꯜꯗ ꯏ ꯅꯥꯏ ꯇꯩꯗꯨꯅ ꯃꯥꯕꯨ ꯌꯦꯡꯂꯝꯕ ꯂꯣꯌꯨꯝꯕ ꯈꯪꯕꯣꯏ ꯀꯩꯕꯣꯏ "ꯑꯣꯏꯃꯥ!" ꯍꯥꯏꯗꯨꯅ ꯂꯥꯎꯏ꯫ ꯁꯣꯝꯗꯅ ꯍꯤꯌꯥꯏꯁꯨ ꯂꯥꯏ ꯐꯠꯇꯕ ꯑꯃꯨꯕ ꯃꯃꯤꯠꯅ ꯏꯉꯧ ꯉꯧꯕꯁꯤꯡ ꯑꯗꯨꯅ ꯃꯥꯕꯨ ꯀꯣꯏꯏꯟ ꯏꯟꯅꯗꯨꯅ ꯂꯩꯈ꯭ꯔꯦ꯫ ꯍꯤꯌꯥꯏ ꯍꯤꯛ ꯍꯤꯛ ꯀꯞꯂꯤ꯫ "ꯚꯥꯏ, ꯑꯩꯕꯨ ꯀꯟꯕꯤꯌꯣ!" ꯅꯣꯡꯄꯣꯛꯁꯨ ꯃꯤ ꯑꯃꯅ ꯀꯞꯄꯒꯨꯝ ꯂꯥꯎꯕꯒꯨꯝ ꯇꯧꯕꯗꯨ ꯇꯥꯔꯛꯄꯗ ꯀꯥꯡꯖꯩꯗꯨ ꯄꯥꯏꯗꯨꯅ ꯆꯦꯟꯈꯠꯂꯛꯏ꯫ ꯎꯔꯤ ꯍꯤꯌꯥꯏꯕꯨ ꯀꯣꯏꯆꯤꯡ ꯆꯤꯡꯂꯤꯕ, ꯀꯣꯏꯄꯥꯏ ꯄꯥꯏꯔꯤꯕ ꯁꯛꯐꯝꯁꯤꯡꯗꯣ꯫ ꯅꯣꯡꯄꯣꯛ ꯆꯪꯁꯤꯜꯂꯛꯂꯒ ꯀꯥꯡꯖꯩꯗꯨꯅ ꯍꯥꯏ ꯍꯥꯏꯗꯅ ꯂꯥꯏ ꯐꯠꯇꯕ ꯑꯄꯨꯝꯕ ꯊꯋꯥꯏꯁꯤꯡ ꯑꯗꯨ ꯇꯥꯟꯊꯣꯛꯂꯤ꯫ ꯍꯤꯌꯥꯏꯅ, "ꯅꯣꯡꯄꯣꯛ, ꯂꯣꯌꯨꯝꯕ ꯂꯩꯇꯤꯌꯦ, ꯃꯥꯗꯤ!" ꯅꯣꯡꯄꯣꯛ ꯇꯨꯡ ꯏꯟꯅꯔꯛꯎ ꯍꯥꯏꯕꯒꯨꯝ ꯏꯪꯒꯤꯠ ꯇꯧꯔꯝꯂꯒ ꯆꯠꯄ ꯍꯧꯈ꯭ꯔꯦ꯫ ꯍꯤꯌꯥꯏꯁꯨ ꯃꯇꯨꯡ ꯏꯟꯅꯩ꯫ ꯁꯣꯝꯗꯅ ꯂꯥꯏꯃꯨ ꯂꯩꯖꯥꯎ ꯑꯗꯨꯅ ꯂꯣꯌꯨꯝꯕꯕꯨ ꯅꯝꯗꯨꯅ ꯊꯋꯥꯏ ꯁꯠꯂꯒ ꯆꯥꯈꯤꯅꯕ ꯍꯣꯠꯅꯔꯤ꯫ ꯂꯣꯌꯨꯝꯕ ꯍꯟꯗꯛꯇꯤ ꯃꯁꯥꯗ ꯃꯥꯕꯨ ꯉꯥꯛꯊꯣꯛꯆꯕ ꯌꯥꯕ ꯄꯣꯠꯁꯛ ꯑꯃꯠꯇ ꯌꯥꯎꯗ꯭ꯔꯕꯅꯤꯅ ꯃꯍꯥꯛ ꯁꯤꯕ ꯇꯥꯔꯕ꯭ꯔꯥ ꯈꯜꯂꯛꯏ꯫ ꯃꯁꯥꯗꯨꯁꯨ ꯐꯅ ꯁꯣꯛꯂꯤ ꯅꯥꯟꯊꯣꯛꯅꯕ ꯍꯣꯠꯅꯕꯗ꯫ ꯂꯩꯖꯥꯎꯗꯨꯅ ꯂꯣꯌꯨꯝꯕꯕꯨ ꯆꯤꯡꯗꯨꯅ ꯊꯋꯥꯏꯗꯨ ꯁꯠꯅꯅꯕ ꯍꯣꯠꯅꯔꯛꯂꯤ꯫ ꯂꯣꯌꯨꯝꯕ ꯃꯁꯥ ꯄꯨꯝꯕ ꯄꯪꯊꯔꯛꯂꯕꯅꯤ꯫ ꯅꯪꯍꯧꯗꯦ ꯀꯗꯣꯝꯗꯒꯤꯅꯣ ꯃꯁꯝ ꯃꯀꯣꯏ ꯏꯁꯥꯡ ꯁꯥꯡꯕ ꯅꯨꯄꯥ ꯑꯃ ꯃꯈꯨꯠꯇꯨꯗ ꯂꯣꯡ ꯑꯁꯥꯡꯕ ꯑꯃ ꯄꯥꯏꯔꯒ ꯂꯥꯏꯃꯨꯗꯨꯗ ꯍꯦꯛꯇ ꯊꯤꯜꯂꯛꯏ꯫ ꯂꯥꯏꯃꯨꯗꯨ ꯆꯩꯅꯥ ꯑꯗꯨꯅ ꯈꯥꯛꯅ ꯂꯥꯎꯔꯒ ꯃꯐꯝꯗꯨꯗꯒꯤ ꯆꯦꯟꯈ꯭ꯔꯦ꯫ ꯂꯣꯌꯨꯝꯕ ꯃꯤꯁꯛ ꯑꯗꯨꯗ ꯌꯦꯡꯂꯛꯄꯗ ꯃꯤꯁꯛ ꯑꯗꯨ ꯑꯉꯥꯎꯕꯁꯨ ꯃꯥꯜꯂꯤ꯫ ꯀꯅꯥꯅꯣ ꯍꯥꯏꯕ ꯈꯪꯗꯦ꯫ ꯅꯤꯄꯥ ꯑꯗꯨꯅ, "ꯍꯩ ꯑꯉꯥꯡ, ꯁꯦ, ꯂꯣꯡꯁꯦ ꯄꯥꯏꯈ꯭ꯔꯣ꯫ ꯑꯩꯗꯤ ꯁꯤꯗ ꯂꯩꯍꯧꯔꯒꯦ꯫ ꯃꯐꯝꯁꯦ ꯌꯥꯝ ꯀꯟꯕꯅꯤ꯫" ꯑꯃꯨꯛꯁꯨ ꯑꯉꯥꯎꯕ ꯃꯥꯜꯂꯤ꯫ ꯋꯥꯈꯜ ꯆꯣꯏꯔꯕ ꯃꯤꯁꯛ ꯑꯃ ꯑꯣꯏꯔꯕ ꯃꯥꯜꯂꯤ꯫ ꯃꯀꯣꯛ ꯑꯐꯥꯕꯗꯨꯗ ꯃꯈꯨꯠ ꯑꯅꯤ ꯆꯪꯗꯨꯅ ꯍꯣꯠꯂꯒ ꯂꯣꯡ ꯑꯗꯨ ꯂꯣꯌꯨꯝꯕꯗ ꯁꯤꯟꯅꯔꯝꯂꯒ ꯆꯠꯈ꯭ꯔꯦ꯫ ꯂꯥꯞꯅ ꯃꯆꯤꯜꯗꯁꯨ ꯁꯣꯜꯂꯝꯈꯤ, "ꯈꯝꯕ ꯀꯅꯥꯅꯣ? ꯑꯩꯅꯤ" ꯍꯥꯏꯗꯨꯅ ꯁꯣꯜꯂꯒ ꯆꯠꯈꯤꯕꯅꯤ꯫ ꯂꯣꯌꯨꯝꯕ ꯄꯟꯊꯗꯦ꯫ ꯃꯈꯣꯡꯗꯨ ꯊꯥꯡꯕ ꯍꯧꯔꯛꯂꯕ ꯀꯥꯟꯗꯗꯤ ꯅꯣꯡꯄꯣꯛ ꯍꯣꯏꯒ ꯊꯦꯡꯅꯔꯦ꯫ ꯍꯤꯌꯥꯏꯅ, "ꯚꯥꯏ ꯂꯣꯌꯨꯝꯕ!" ꯅꯣꯡꯄꯣꯛ ꯊꯦꯡꯂꯦ ꯂꯥꯛꯑꯣ ꯍꯥꯏꯕꯒꯨꯝ ꯌꯥꯝꯅ ꯊꯨꯅ ꯆꯠꯄ ꯍꯧꯔꯛꯂꯤ꯫ ꯑꯅꯤꯗꯨꯁꯨ ꯌꯥꯝꯅ ꯊꯨꯅ ꯏꯟꯅꯩ꯫ ꯁꯣꯝꯗꯅ ꯀꯝꯗꯧꯔꯤ? ꯅꯣꯡꯗ꯭ꯔꯦꯟ ꯑꯔꯩꯕ ꯁꯛꯇꯤ ꯊꯥꯗꯗꯨꯅ ꯁꯤꯡꯖꯪ ꯄꯥꯏꯕ ꯁꯛꯇꯝꯗꯨ ꯃꯇꯤꯛ ꯃꯊꯧꯅꯥ ꯍꯦꯜꯍꯟꯅꯕ ꯂꯥꯛꯅꯔꯤ꯫ ꯂꯥꯏꯔꯤꯛ ꯍꯣꯏ ꯂꯩꯕ ꯉꯝꯂꯛꯇ꯭ꯔꯦ꯫ ꯉꯥꯏꯍꯥꯛ ꯂꯩꯇ ꯀꯥ ꯈꯨꯗꯤꯡꯗꯒꯤ ꯂꯥꯎꯔꯛꯄ, ꯃꯤ ꯇꯨꯡ ꯇꯨꯡ ꯍꯥꯏꯗꯨꯅ ꯆꯦꯟꯕ ꯊꯣꯛꯂꯛꯂꯤ꯫ ꯂꯥꯏꯔꯤꯛꯅ ꯀꯟꯕ ꯌꯥꯕ ꯀꯜꯂꯤ, ꯃꯈꯣꯏꯒꯤ ꯀꯥꯗ ꯄꯨꯁꯤꯟꯗꯨꯅ꯫ ꯁꯥꯇ꯭ꯔꯤꯁꯤꯡ ꯑꯗꯨꯗꯒꯤ ꯊꯣꯡꯁꯨ ꯐꯛꯂꯒ ꯑꯩꯈꯣꯏꯕꯨ ꯍꯥꯠꯅꯅꯕ ꯍꯣꯠꯅꯩ ꯍꯥꯏꯕ ꯋꯥꯐꯝ ꯑꯁꯤ ꯅꯠꯇ ꯀꯔꯤꯁꯨ ꯇꯥꯒꯦ ꯍꯥꯏꯕ ꯐꯪꯗꯦ꯫ ꯂꯥꯏꯔꯤꯛ ꯍꯣꯏꯒꯤ ꯀꯥꯗ ꯍꯧꯖꯤꯛ ꯃꯈꯣꯏ ꯃꯥꯄꯜ ꯁꯨꯔꯕꯅꯤ, ꯂꯣꯏꯅ ꯀꯞꯂꯤ꯫ ꯅꯥꯎꯕꯤ ꯀꯤꯅ, "ꯂꯥꯏꯔꯤꯛ, ꯉꯁꯤꯅ ꯑꯩꯈꯣꯏ ꯄꯨꯝꯕ ꯂꯣꯏꯗꯣꯔꯕ꯭ꯔꯥ? ꯑꯩꯈꯣꯏꯒꯤ ꯊꯣꯡꯁꯨ ꯐꯒꯥꯏꯔꯛꯂꯕꯗꯤ ꯑꯩꯈꯣꯏ ꯃꯥꯄꯜ ꯁꯤꯃꯈꯛ ꯉꯥꯏꯔꯕ꯭ꯔꯣ ꯃꯥꯅ ꯍꯥꯠꯇ꯭ꯔꯤꯁꯦ?" ꯍꯥꯏꯔꯒ ꯍꯤꯛ ꯍꯤꯛ ꯀꯞꯂꯛꯏ꯫ ꯂꯥꯏꯔꯤꯛꯅ, "ꯂꯩꯔꯝꯈꯤꯅꯤ" ꯍꯥꯏꯕ ꯂꯣꯏꯗ꯭ꯔꯤꯉꯩ "ꯑꯩꯕꯨ ꯀꯟꯕꯤꯌꯣ" ꯍꯥꯏꯗꯨꯅ ꯂꯥꯎꯗꯨꯅ ꯃꯈꯣꯏꯒꯤ ꯃꯄꯥ ꯂꯥꯟꯈꯤꯕ ꯂꯥꯏꯔꯤꯛ ꯐꯨꯛ ꯍꯧꯒꯠꯂꯒ ꯊꯣꯡꯗꯣ ꯍꯥꯡꯂꯒ ꯆꯦꯟꯊꯣꯔꯛꯏ꯫ "ꯍꯩ, ꯁꯤꯗ ꯂꯥꯛꯑꯣ, ꯁꯤꯗ ꯆꯦꯜꯂꯛꯑꯣꯕ!" ꯅꯨꯄꯤꯗꯨ ꯃꯅꯤꯡ ꯑꯣꯜꯂꯛꯂꯒ ꯂꯥꯏꯔꯤꯛꯀꯤ ꯃꯅꯥꯛ ꯇꯝꯅ ꯆꯦꯟꯁꯤꯜꯂꯛꯏ꯫ ꯑꯗꯨꯕꯨ ꯊꯥꯡꯂꯝꯕ ꯈꯣꯡꯊꯥꯡ ꯆꯞ ꯂꯦꯞꯈ꯭ꯔꯦ꯫ ꯑꯗꯨꯒ ꯅꯥꯀꯜ ꯑꯃꯗ ꯑꯣꯏꯅ ꯌꯥꯡꯅ ꯆꯦꯟꯈ꯭ꯔꯦ꯫ ꯂꯥꯏꯔꯤꯛꯅ, "ꯁꯤꯗ ꯂꯥꯛꯑꯣ ꯍꯥꯏꯕꯅꯦ!" ꯅꯪꯍꯧꯗꯦ꯫ ꯃꯅꯤꯡꯗ ꯉꯪꯕꯒꯤ ꯈꯣꯟꯖꯦꯜ ꯑꯃ ꯇꯥꯔꯛꯄ꯫ ꯂꯥꯏꯔꯤꯛ ꯃꯁꯥꯗꯨ ꯇꯞꯅ ꯅꯣꯟꯊꯔꯒ ꯇꯨꯡ ꯇꯞꯅ ꯂꯩꯔꯛꯂꯤ꯫ ꯁꯛꯇꯝ ꯑꯗꯨ ꯃꯥꯕꯨ ꯌꯦꯡꯂꯒ ꯂꯦꯞꯄꯒ ꯂꯩꯔꯝꯂꯤ꯫ ꯂꯥꯏꯔꯤꯛꯅ, ꯅꯇꯤꯛ ꯂꯩꯔꯕꯗꯤ ꯑꯩꯕꯨ ꯍꯥꯠꯂꯨꯅꯦ" ꯍꯥꯏꯔꯝꯂꯒ ꯃꯥꯁꯨ ꯆꯦꯟꯈ꯭ꯔꯦ꯫ ꯁꯛꯇꯝ ꯑꯗꯨꯁꯨ ꯃꯥꯕꯨ ꯇꯥꯟꯅꯈꯤ꯫ ꯄꯨꯡꯗꯣ ꯌꯥꯝꯅ ꯊꯦꯡꯖꯤꯜꯂꯛꯂꯤ꯫ ꯊꯥꯖꯗꯨꯁꯨ ꯃꯆꯦꯠ ꯑꯃ ꯂꯥꯛꯄ ꯍꯧꯔꯛꯂꯤ꯫ ꯇꯞꯅ ꯇꯞꯅ ꯂꯥꯛꯂꯛꯂꯕꯅꯤ꯫ ꯇꯥꯝꯐꯥ ꯃꯈꯣꯏ ꯑꯍꯨꯝ ꯂꯥꯛꯄ ꯎꯕꯗ, "ꯏꯕꯨꯡꯉꯣ, ꯊꯤꯜꯂꯤꯅꯦ꯫ ꯉꯁꯤꯁꯦ ꯈ꯭ꯋꯥꯏꯗꯒꯤ ꯐꯠꯇꯕ ꯅꯨꯃꯤꯠ ꯑꯃ ꯑꯣꯏꯔꯝꯂꯦ꯫ ꯑꯩꯈꯣꯏꯗꯒꯤ ꯃꯈꯣꯏꯅ ꯃꯥꯡ ꯊꯥꯈ꯭ꯔꯦ꯫ ꯍꯧꯖꯤꯛꯃꯛ ꯅꯈꯣꯏꯒꯤ ꯍꯣꯁꯇꯦꯜꯗꯨꯗ ꯆꯠꯂꯨ꯫ ꯏꯃꯥ ꯂꯥꯞꯅ ꯃꯇꯦꯡ ꯄꯥꯡꯂꯛꯂꯒꯦ꯫" ꯂꯣꯌꯨꯝꯕꯅ ꯃꯈꯨꯠꯇ ꯄꯥꯏꯔꯤꯕ ꯂꯣꯡꯗꯨ ꯎꯕꯗ ꯇꯝꯐꯥ ꯉꯛꯅ, "ꯏꯕꯨꯡꯉꯣ, ꯀꯗꯥꯏꯗꯒꯤ ꯂꯣꯡꯅꯣ ꯅꯪꯅ ꯄꯥꯏꯔꯤꯕꯗꯣ?" ꯂꯣꯌꯨꯝꯕ ꯊꯥꯡꯀꯠꯂꯒ ꯌꯦꯡꯉꯤ꯫ "ꯉꯁꯥꯏ ꯆꯤꯡꯗ ꯏꯄꯥ ꯑꯃꯅ ꯄꯤꯔꯝꯕꯅꯤ꯫ ꯑꯉꯥꯎꯕ ꯑꯣꯏꯔ ꯃꯥꯜꯂꯤ꯫" ꯇꯝꯐꯥ ꯂꯣꯡꯗꯨ ꯇꯞ ꯂꯧꯔꯒ, "ꯅꯨꯄꯥ, ꯅꯪ ꯍꯤꯡꯂꯤ꯫" ꯃꯈꯣꯏ ꯑꯍꯨꯝꯃꯛ ꯉꯛꯄꯅ ꯂꯣꯏꯔꯤ꯫ ꯇꯝꯐꯥ ꯃꯄꯤꯗꯨ ꯇꯞꯅ ꯁꯤꯟꯊꯔꯛꯂꯒ, "ꯊꯣꯏꯕ, ꯅꯄꯥ ꯍꯤꯡꯂꯤꯌꯦ꯫ ꯇꯨ, ꯂꯣꯡꯁꯤ ꯃꯥꯅ ꯉꯥ ꯐꯥꯕ ꯆꯠꯂꯝꯗꯥꯏ ꯑꯩꯅ ꯁꯤꯟꯅꯈꯤꯕ ꯂꯣꯡꯅꯤ꯫ ꯅꯉꯣꯟꯗ ꯂꯣꯡꯁꯤ ꯆꯦꯠꯅ ꯁꯤꯟꯅꯔꯝꯂꯤꯕ꯫" ꯅꯣꯡꯄꯣꯛꯁꯨ ꯉꯛꯏ꯫ ꯑꯗꯨꯕꯨ ꯇꯝꯐꯥ ꯍꯧꯖꯤꯛ ꯑꯗꯨꯒꯤ ꯃꯇꯝ ꯅꯠꯇꯦ ꯈꯟ ꯃꯈꯣꯏ ꯑꯍꯨꯝꯗ ꯑꯣꯟꯁꯤꯜꯂꯛꯂꯒ, "ꯆꯠꯂꯣ, ꯅꯣꯡꯗ꯭ꯔꯦꯟꯕꯨ ꯃꯥꯏꯊꯤꯕ ꯄꯤꯔꯨꯔꯣ꯫ ꯅꯈꯣꯏꯗ ꯆꯥꯡꯌꯦꯡꯕꯒꯤ ꯃꯇꯝ ꯂꯩꯇ꯭ꯔꯦ꯫ ꯅꯁꯥꯗ ꯌꯥꯎꯕ ꯁꯛꯇꯤ ꯅꯁꯥꯅ ꯄꯨꯊꯣꯛꯆꯔꯣ꯫ ꯑꯔꯣꯏꯕ ꯆꯥꯡꯌꯦꯡꯗꯤ ꯃꯁꯤꯅ ꯑꯣꯏꯔꯒꯦ꯫ ꯁꯦ!" ꯍꯥꯏꯗꯨꯅ ꯂꯣꯌꯨꯝꯕꯗ ꯂꯣꯡꯗꯨ ꯁꯤꯟꯅꯈ꯭ꯔꯦ꯫ ꯃꯈꯣꯏ ꯑꯍꯨꯝ ꯉꯛꯁꯨ ꯉꯛꯅ ꯊꯣꯛꯄ ꯍꯧꯔꯛꯂꯤ꯫ ꯈꯣꯡꯊꯥꯡ ꯑꯗꯨꯁꯨ ꯌꯥꯡꯏ꯫ ꯍꯦꯂꯣꯏ ꯊꯣꯛꯄ ꯃꯐꯝ ꯑꯗꯨ ꯌꯧꯁꯤꯜꯂꯛꯄꯗ ꯃꯈꯣꯏꯕꯨ ꯌꯦꯡ ꯀꯣꯏꯄꯥꯏ ꯄꯥꯏꯗꯨꯅ ꯅꯣꯛꯂꯛꯄ ꯃꯇꯧ ꯑꯃ ꯇꯧꯔꯛꯏ꯫ ꯑꯗꯨꯃꯛꯅ ꯃꯈꯣꯏꯕꯨ ꯍꯦꯟꯖꯤꯟꯕ ꯉꯝꯗꯦ꯫ ꯑꯀꯤꯕꯁꯨ ꯎꯠꯇꯦ꯫ ꯂꯣꯌꯨꯝꯕ ꯋꯥꯈꯜꯗꯣ ꯋꯥꯔꯤ, ꯂꯥꯏꯔꯤꯛ ꯁꯣꯛꯂꯝꯒꯗ꯭ꯔꯥ ꯈꯟꯕꯗ꯫ ꯑꯍꯨꯝ ꯑꯗꯣ ꯑꯉꯥꯡꯁꯤꯡ ꯊꯣꯛꯄ ꯃꯐꯝ ꯑꯗꯨ ꯌꯧꯁꯤꯜꯂꯛꯄꯗꯗꯤ ꯑꯌꯨꯛ ꯅꯨꯡꯊꯤꯜꯗ ꯇꯧꯈꯤꯕꯗꯨꯗꯒꯤ ꯍꯦꯟꯅ ꯁꯥꯊꯤꯅ ꯇꯧꯔꯛꯂꯤ꯫ ꯈꯥꯛꯅ ꯈꯥꯛꯅ ꯀꯞꯂꯛꯄ, ꯃꯅꯤꯡ ꯃꯃꯥꯡꯗ ꯃꯃꯤꯑꯣꯏ ꯀꯩꯑꯣꯏ ꯇꯨꯡ ꯇꯨꯡ ꯆꯦꯜꯂꯛꯄ, ꯃꯅꯤꯡꯗꯒꯤ ꯐꯨꯔꯤꯠꯀꯤ ꯃꯆꯤ ꯆꯤꯡꯂꯛꯄ꯫ ꯑꯗꯨꯕꯨ ꯃꯈꯣꯏ ꯊꯣꯏꯅ ꯀꯤꯔꯨꯗ꯭ꯔꯤ꯫ ꯃꯈꯣꯏꯅ ꯄꯥꯏꯔꯤꯕ ꯍꯤꯌꯥꯏ ꯆꯦꯜꯂꯕ ꯄꯣꯠꯁꯛꯁꯤꯡ ꯑꯗꯨꯅꯁꯨ ꯀꯤꯗꯕꯅꯤ꯫ ꯅꯣꯡꯄꯣꯛ ꯀꯥꯡꯖꯩꯗꯣ ꯐꯠ ꯐꯠ ꯍꯥꯏ꯫ ꯑꯉꯥꯡꯁꯤꯡꯗꯣ ꯄꯥꯜꯂꯕ ꯃꯥꯜꯂꯤ, ꯍꯤꯛ ꯍꯤꯛ ꯀꯞꯇꯨꯅ ꯏꯟꯅꯔꯛꯄ꯫ "ꯗꯗꯥ, ꯑꯗꯨꯝꯅ ꯇꯧꯒꯅꯨ, ꯑꯩꯈꯣꯏ ꯅꯥꯏꯌꯦ꯫" ꯂꯣꯌꯨꯝꯕ ꯑꯁꯥꯎꯕꯗꯨꯅ ꯂꯣꯡ ꯑꯗꯨꯅ ꯍꯥꯏꯔꯛꯄꯗꯗꯤ ꯃꯌꯥꯝꯗꯣ ꯋꯥ ꯂꯥꯎꯔꯒ ꯃꯐꯝꯗꯨꯗꯒꯤ ꯆꯦꯟꯅꯈꯤꯕꯅꯤ꯫ ꯁꯨꯝꯅ ꯂꯥꯟꯊꯣꯔꯛꯄꯅ ꯍꯅꯨꯕꯤꯗꯨꯒꯤ ꯃꯄꯥ ꯌꯧꯁꯤꯜꯂꯛꯂꯤ꯫ ꯃꯤꯠꯃꯥꯡꯗ ꯀꯣꯟꯊꯗꯨꯅ ꯆꯠꯂꯤꯕꯤ ꯍꯅꯨꯕꯤꯗꯨ ꯎꯕꯗ ꯍꯦꯟꯒꯠꯂꯒ ꯆꯠꯂꯕꯁꯨ ꯉꯝꯗ ꯃꯈꯣꯏ ꯃꯁꯦꯟ ꯌꯦꯡꯅꯩ꯫ ꯍꯅꯨꯕꯤꯗꯨ ꯇꯞꯅ ꯂꯩꯊꯣꯔꯛꯂꯒ, "ꯀꯩꯗꯧꯔꯦ? ꯅꯈꯣꯏ ꯑꯍꯨꯝ ꯁꯨꯔꯝꯂꯦꯗꯅ ꯉꯁꯤꯗꯤ?" ꯅꯣꯡꯄꯣꯛꯀ ꯍꯤꯌꯥꯏꯒ ꯃꯅꯤꯡ ꯈꯖꯤꯛ ꯍꯜꯂꯤ꯫ ꯂꯣꯌꯨꯝꯕꯗꯤ ꯋꯥꯈꯜ ꯃꯍꯥꯛꯅ ꯃꯪꯂꯕꯅꯤ꯫ ꯇꯝꯐꯥꯅ ꯂꯣꯏꯅ ꯂꯣꯏꯔꯝꯕ ꯇꯥꯔꯦ ꯍꯥꯏꯈꯤꯕ ꯋꯥꯐꯝ ꯑꯗꯨꯗ ꯂꯣꯡꯗꯨ ꯃꯈꯨꯠꯅ ꯁꯦꯠꯅ ꯄꯥꯏꯁꯤꯟ ꯍꯅꯨꯕꯤꯗꯨ ꯇꯝꯅ ꯂꯥꯛꯇꯅ ꯂꯪꯏ꯫ ꯍꯅꯨꯕꯤꯗꯨ ꯃꯤꯠꯃꯥꯡꯃꯛꯇꯗ ꯁ꯭ꯋꯥꯏ ꯂꯥꯎꯅ ꯃꯥꯡꯈ꯭ꯔꯦ꯫ ꯑꯍꯨꯝꯃꯛ ꯃꯐꯝ ꯑꯗꯨ ꯊꯥꯗꯣꯛꯂꯒ ꯊꯣꯡ ꯅꯝꯕꯣꯜꯕꯤꯗꯨ ꯂꯥꯟꯊꯣꯛꯈ꯭ꯔꯦ꯫ ꯑꯉꯛꯄꯅꯤ, ꯃꯈꯣꯏꯒꯤ ꯈꯣꯡꯊꯥꯡ ꯌꯥꯝꯅ ꯊꯨꯅ ꯌꯧꯔꯛꯄꯅꯤ꯫ ꯁꯣꯝꯗꯅ ꯊꯥꯖꯒ ꯏꯉꯦꯜꯒ ꯀꯔꯤ ꯈꯜꯂꯛꯂꯕꯅꯣ, ꯄꯨꯂꯤꯁ ꯁ꯭ꯇꯦꯁꯟꯗ ꯂꯥꯛꯂꯒ, "ꯁꯥꯔ, ꯉꯁꯤꯗꯤ ꯀꯩꯅꯣꯝꯇ ꯍꯥꯏꯖꯒꯦ" ꯍꯥꯏꯔꯒ ꯊꯣꯛꯈꯤꯕ ꯃꯈꯣꯏꯅ ꯆꯤꯡꯅꯕ ꯄꯨꯝꯕ ꯂꯤꯔꯤ꯫ ꯊꯥꯖ ꯃꯁꯥꯃꯛ ꯁꯥꯏꯕꯔꯗ ꯊꯕꯛ ꯇꯧꯕꯅꯤ꯫ ꯃꯥꯅ ꯆꯤꯡꯅꯕꯗꯒꯤ ꯏꯉꯦꯜꯒ ꯇꯧꯗꯨꯅ ꯌꯦꯡꯈꯤꯕꯗ ꯐꯪꯂꯛꯄ ꯔꯤꯄꯣꯔꯠꯁꯤꯡ ꯑꯗꯨ ꯄꯨꯊꯣꯔꯛꯂꯒ ꯎꯠꯂꯛꯏ꯫ "ꯁꯥꯔ, ꯋꯥꯔꯗꯦꯟ ꯅꯨꯄꯤ ꯑꯗꯨꯒꯤ ꯂꯥꯁ ꯂꯣꯀꯦꯁꯟ ꯑꯗꯨꯃꯛ ꯍꯣꯁꯇꯦꯜꯗꯨꯗ ꯑꯣꯏ꯫ ꯑꯗꯨꯒ ꯁꯥꯔ ꯄ꯭ꯔꯤꯟꯁꯤꯄꯥꯜꯒꯤꯁꯨ ꯕꯣꯏꯁ ꯍꯣꯁꯇꯦꯜꯗ ꯑꯣꯏ꯫" ꯏꯟꯁꯄꯦꯛꯇꯔ ꯑꯗꯨ ꯐꯨꯛ ꯍꯧꯒꯠꯂꯛꯂꯒ, "ꯑꯗꯨꯅ ꯆꯠꯅꯕ ꯇꯧꯁꯤ, ꯒꯥꯔꯤ ꯊꯧꯗꯣꯔꯛꯂꯣ꯫" ꯐꯠꯇꯕ ꯃꯥꯒꯤ ꯃꯇꯝ ꯂꯣꯏꯗꯧꯔꯤꯕ꯭ꯔꯥ, ꯅꯠꯇ꯭ꯔꯒꯅ ꯑꯐꯕ ꯃꯥꯒꯤ ꯃꯇꯝ ꯂꯣꯏꯗꯧꯔꯤꯕ꯭ꯔꯥ ꯑꯃ ꯇꯧꯔꯤ꯫ ꯊꯥꯖꯗꯨ ꯇꯪꯈꯥꯏ ꯆꯟꯅ ꯂꯥꯛꯄ ꯍꯧꯔꯛꯂꯤ꯫ ꯃꯈꯣꯏ ꯑꯍꯨꯝ ꯂꯥꯛꯄꯗ ꯃꯈꯣꯏꯅ ꯇꯟ ꯆꯥꯕ ꯍꯣꯇꯦꯜ ꯑꯗꯨ ꯌꯧꯁꯤꯜꯂꯛꯂꯤ꯫ ꯂꯣꯌꯨꯝꯕꯒ ꯅꯣꯡꯄꯣꯛꯀ ꯀꯥꯟꯊꯣꯛ ꯒꯝ ꯒꯝ ꯆꯠꯈꯤ꯫ ꯍꯤꯌꯥꯏ ꯃꯐꯝ ꯑꯗꯨꯗ ꯃꯈꯣꯡꯗꯣ ꯉꯥꯏꯍꯥꯛ ꯄꯜꯂꯤ꯫ ꯊꯃꯣꯏꯗꯁꯨ ꯑꯃꯨꯛꯇꯪꯗꯤ ꯎꯅꯤꯡꯈ꯭ꯔꯦꯗ꯫ ꯍꯟꯅ ꯍꯟꯅ ꯌꯦꯡ ꯍꯤꯌꯥꯏꯁꯨ ꯃꯇꯥꯎꯕꯨ ꯇꯥꯟꯅꯗꯨꯅ ꯂꯥꯛꯂꯤ꯫ ꯂꯣꯌꯨꯝꯕꯅ, "ꯃꯇꯧ ꯀꯔꯝ ꯑꯩꯈꯣꯏꯅ ꯑꯁꯨꯛ ꯊꯨꯅ ꯌꯧꯕ ꯉꯝꯒꯅꯤ?" ꯍꯤꯌꯥꯏꯅ, "ꯒꯥꯔꯤꯒꯨꯝꯕ ꯑꯃ ꯂꯥꯛꯂꯕꯗꯤ ꯐꯕ꯫" ꯑꯍꯨꯝ ꯑꯗꯨ ꯈꯨꯜꯗꯨ ꯂꯥꯟꯊꯣꯔꯛꯄꯒ ꯈꯨꯟꯖꯤꯟꯗ ꯂꯩꯔꯤꯕ ꯂꯝꯄꯥꯛꯇꯨꯗ ꯅꯤꯄꯥ ꯑꯍꯨꯝ ꯃꯔꯤ ꯌꯨ ꯊꯛꯇꯨꯅ ꯂꯩ꯫ ꯃꯈꯣꯏꯅ ꯂꯥꯛꯄꯒꯤ ꯑꯣꯏꯔꯕ ꯃꯥꯜꯂꯦ, ꯁꯥꯏꯀꯜ ꯃꯔꯤ ꯈꯤꯜꯂꯒ ꯂꯩꯔꯝꯃꯤ꯫ ꯂꯣꯌꯨꯝꯕ ꯃꯇꯥꯎ ꯑꯅꯤꯗ ꯌꯦꯡꯉꯛꯏ꯫ ꯅꯪꯍꯧꯗꯦ, ꯁꯥꯏꯀꯜꯗꯨ ꯌꯥꯡꯅ ꯊꯧꯗꯨꯅ ꯂꯥꯛꯄ꯫ ꯃꯅꯤꯡꯗꯒꯤ ꯂꯥꯎꯗꯨꯅ ꯂꯩꯍꯧꯏ, ꯇꯥꯟꯅꯕ ꯉꯝꯗ꯫ "ꯍꯨꯔꯥꯟꯕ, ꯅꯈꯣꯏ ꯈꯪꯅꯤꯗꯅ!" ꯂꯣꯌꯨꯝꯕꯅ, "ꯁꯠ ꯁꯠ ꯊꯧꯔꯛꯎ, ꯌꯧꯗꯕ ꯌꯥꯗꯦ꯫" ꯁꯣꯝꯗꯅ ꯀꯝꯗꯧꯔꯤ? ꯂꯥꯏꯔꯤꯛ ꯁꯨꯝ ꯆꯦꯜꯂꯝꯂꯒ ꯑꯃꯨꯛ ꯍꯟꯅ ꯃꯈꯣꯏꯒꯤ ꯀꯥꯗ ꯆꯪꯈ꯭ꯔꯕꯅꯤ꯫ "ꯃꯌꯥꯝ, ꯑꯩꯅ ꯌꯦꯡꯕꯗ ꯑꯩꯈꯣꯏꯒꯤ ꯀꯥꯁꯤꯈꯛ ꯉꯥꯏꯔꯤ ꯊꯣꯡ ꯊꯨꯒꯥꯏꯗꯕ꯫ ꯍꯧꯖꯤꯛ ꯑꯩꯈꯣꯏꯒꯤꯁꯦ ꯊꯨꯒꯥꯏꯔꯛꯄꯒꯤ ꯆꯥꯟꯁ ꯋꯥꯡꯏ꯫ ꯑꯗꯨꯅ ꯊꯣꯡꯅꯥꯎꯁꯤꯗꯒꯤ ꯅꯈꯣꯏ ꯃꯊꯪ ꯃꯊꯪ ꯆꯣꯡꯊꯔꯣ꯫" ꯅꯥꯎꯕꯤꯅ, "ꯂꯥꯏꯔꯤꯛ, ꯊꯣꯡꯅꯥꯎꯁꯤꯗꯒꯤ ꯆꯣꯡꯊꯔꯒ ꯆꯠꯐꯝꯁꯨ ꯂꯩꯇꯦ꯫ ꯃꯐꯝ ꯀꯗꯥꯏꯗ ꯆꯠꯀꯗꯧꯔꯤꯕꯅꯣ?" ꯂꯥꯏꯔꯤꯛꯅ, "ꯑꯗꯨꯁꯨ ꯆꯨꯝꯃꯤꯅꯦ꯫ ꯉꯥꯏꯈꯣ, ꯑꯗꯨꯗꯤ ꯃꯥꯅ ꯊꯣꯡꯁꯦ ꯐꯛꯂꯛꯇ꯭ꯔꯤꯉꯩ ꯑꯩꯈꯣꯏ ꯃꯈꯥꯗ ꯀꯨꯝꯂꯁꯤ, ꯑꯗꯨꯒ ꯆꯠꯂꯁꯤ꯫ ꯃꯗꯨꯗ ꯊꯣꯛꯂꯛꯄ ꯐꯠꯇꯕ ꯄꯨꯝꯕ ꯑꯩꯅ ꯃꯥꯌꯣꯛꯅꯒꯅꯤ꯫" ꯃꯌꯥꯝꯗꯨ ꯌꯥꯔꯤ꯫ ꯃꯐꯝꯁꯤꯗ ꯂꯦꯡꯅ ꯂꯩꯔꯕꯁꯨ ꯊꯋꯥꯏꯗꯤ ꯑꯗꯨꯃꯛ ꯃꯥꯡꯂꯒꯅꯤ꯫ ꯃꯔꯝ ꯑꯗꯨꯅ ꯊꯋꯥꯏ ꯃꯥꯡꯂꯕꯁꯨ ꯍꯤꯡꯕꯒꯤ ꯂꯝꯕꯤ ꯑꯃꯗꯤ ꯌꯦꯡꯍꯧꯕꯅ ꯐꯔꯦ ꯈꯜꯂꯛꯂꯤ꯫ ꯅꯨꯄꯥꯈꯩꯗꯤ ꯂꯣꯏꯅꯃꯛ ꯅꯣꯡꯗ꯭ꯔꯦꯟꯅ ꯀꯥꯗꯨꯗ ꯐꯥꯗꯨꯅ ꯄ꯭ꯔꯤꯟꯁꯤꯄꯥꯜꯒ ꯊꯝꯈ꯭ꯔꯕꯅꯤ꯫ ꯑꯗꯨꯕꯨ ꯃꯍꯥꯛ ꯅꯨꯄꯤꯁꯤꯡ ꯑꯗꯨꯗ ꯍꯥꯠꯂꯒꯦ ꯈꯟꯈ꯭ꯔꯦ꯫ ꯉꯁꯥꯏꯒꯤ ꯄꯨꯂꯤꯁꯀ ꯎꯅꯈꯤꯕꯤ ꯅꯨꯄꯤ ꯃꯔꯤ ꯑꯗꯨꯗꯒꯤ ꯑꯍꯨꯝ ꯑꯗꯨꯗꯤ ꯀꯔꯤꯁꯨ ꯇꯧꯗꯦ, ꯊꯋꯥꯏꯗꯨꯅ꯫ ꯃꯔꯝ ꯑꯗꯨꯅ ꯃꯈꯣꯏꯗꯤ ꯀꯥꯒꯤ ꯃꯄꯥꯜꯗ ꯊꯣꯛꯇꯦ꯫ ꯂꯥꯏꯔꯤꯛ ꯊꯣꯡꯗꯨ ꯍꯥꯡꯂꯒ ꯃꯈꯣꯏ ꯂꯥꯛꯄ ꯍꯧꯔꯦ꯫ ꯂꯥꯏꯔꯤꯛꯅ ꯃꯥꯡ ꯊꯥ, ꯅꯥꯎꯕꯤꯅ ꯇꯨꯡ ꯊꯪ ꯂꯥꯛꯄꯅꯤ꯫ ꯁꯨꯝꯅ ꯇꯨꯃꯤꯟꯅ ꯂꯥꯛꯄꯅ ꯐꯥꯔꯁ ꯐ꯭ꯂꯣꯔ ꯑꯗꯨ ꯌꯧꯔꯛꯂꯕ ꯀꯥꯟꯗꯅꯤ ꯀꯥ ꯑꯃꯗꯒꯤ ꯊꯣꯛꯂꯛꯄ꯫ ꯂꯥꯏꯔꯤꯛꯅ, "ꯃꯌꯥꯝ ꯆꯦꯟꯊꯔꯣ, ꯒꯦꯠꯁꯨ ꯍꯥꯡꯕ ꯃꯥꯜꯂꯤ, ꯂꯣꯏꯅ ꯆꯦꯜꯂꯣ!" ꯃꯌꯥꯝꯗꯣ ꯆꯦꯜꯂꯛꯂꯦ꯫ ꯁꯛꯇꯝ ꯑꯗꯨꯁꯨ ꯌꯥꯡꯅ ꯄꯥꯏꯁꯤꯜꯂꯛꯂꯒ ꯇꯥꯟꯅꯔꯛꯄꯅꯤ꯫ ꯅꯥꯎꯕꯤ ꯑꯃꯨꯛ ꯇꯨꯍꯧꯔꯤ꯫ ꯂꯥꯏꯔꯤꯛꯅ, "ꯅꯥꯎꯕꯤ!" ꯍꯥꯏꯔꯒ ꯃꯍꯥꯛ ꯅꯥꯎꯕꯤ ꯇꯝꯅ ꯆꯦꯟꯁꯤꯜꯂꯤ꯫ "ꯍꯧꯒꯠꯂꯨꯁꯤ!" ꯅꯥꯎꯕꯤ ꯇꯞꯅ, "ꯂꯥꯏꯔꯤꯛ, ꯅꯪ ꯆꯠꯂꯣ, ꯑꯩꯗꯤ ꯂꯩꯍꯧꯔꯒꯦ꯫" ꯂꯥꯏꯔꯤꯛꯅ, "ꯀꯩꯅꯣ ꯅꯥꯎꯕꯤ, ꯂꯥꯛꯑꯣ, ꯍꯧꯒꯠꯂꯣ ꯍꯥꯏꯕꯅꯦ!" ꯃꯈꯣꯡꯗꯨꯗ ꯅꯥꯎꯕꯤ ꯇꯞꯅ ꯌꯦꯡꯉꯛꯏ꯫ ꯃꯈꯣꯡꯗꯣ ꯇꯣꯡꯂꯒ ꯂꯩꯔꯝꯂꯤ, ꯁꯔꯨ ꯇꯦꯛꯂꯤ꯫ ꯂꯥꯏꯔꯤꯛ ꯃꯊꯥ ꯁꯥꯔꯤꯉꯩ ꯅꯨꯄꯤ ꯑꯅꯤ ꯆꯦꯟꯈꯠꯂꯛꯂꯒ, "ꯑꯩꯈꯣꯏ ꯁꯧꯔꯒꯦ ꯀꯗꯥꯏ?" ꯅꯥꯎꯕꯤꯕꯨ ꯃꯈꯣꯏ ꯑꯅꯤꯅ ꯁꯧꯔꯒ ꯄꯨꯔꯛꯂꯤ꯫ ꯁꯛꯇꯝꯗꯨꯗꯤ ꯌꯥꯡꯅ ꯇꯥꯜꯂꯛꯄꯅ ꯃꯈꯣꯏꯕꯨ ꯐꯪꯈꯤꯒꯗꯧꯔꯤ꯫ ꯂꯥꯏꯔꯤꯛ ꯅꯥꯎꯕꯤ ꯍꯣꯏꯕꯨ ꯁꯣꯛꯍꯟꯕ ꯌꯥꯗꯦ ꯃꯇꯥꯒꯨꯝ ꯅꯥꯀꯜ ꯑꯃꯗ ꯑꯣꯏꯅ ꯂꯩꯁꯤꯟꯈ꯭ꯔꯒ ꯁꯛꯇꯝ ꯑꯗꯨ ꯇꯥꯅꯕ, "ꯅꯍꯥꯟꯗꯒꯤ ꯅꯪ ꯑꯩꯕꯨ ꯍꯥꯠꯅꯕ ꯍꯣꯠꯅꯔꯛꯄꯗꯥꯏ? ꯍꯧꯖꯤꯛ ꯐꯥꯎꯕ ꯍꯥꯠꯄ ꯉꯝꯗꯕ ꯅꯪ, ꯅꯪꯕꯨ ꯁꯥꯊꯤꯕ ꯊꯋꯥꯏꯔꯣ?" ꯁꯛꯇꯝ ꯑꯗꯨ ꯆꯞ ꯂꯦꯞꯄꯤ꯫ ꯃꯅꯤꯡ ꯑꯗꯨꯗ ꯇꯞꯅ ꯂꯩꯊꯣꯔꯛꯂꯒ ꯉꯪꯂꯒ ꯄꯥꯏꯁꯤꯜꯂꯛꯏ꯫ ꯂꯥꯏꯔꯤꯛꯁꯨ ꯃꯈꯣꯏꯒꯤ ꯀꯥ ꯇꯝꯅ ꯑꯃꯨꯛ ꯍꯟꯅ ꯌꯥꯡꯅ ꯆꯦꯟꯁꯤꯟꯈ꯭ꯔꯦ꯫ ꯁꯣꯝꯗꯅ ꯁꯥꯏꯀꯜ ꯑꯗꯨ ꯊꯧꯔꯛꯄꯅ ꯇꯝꯐꯥꯅ ꯏꯔꯥꯛꯂꯛꯄꯒ ꯌꯥꯝꯅ ꯊꯨꯅ ꯌꯧꯔꯛꯄ ꯈꯪꯍꯧꯗꯦ꯫ ꯃꯈꯣꯏꯗꯤ ꯃꯈꯣꯏꯅ ꯆꯪꯈꯤꯕ ꯀꯥꯜꯂꯛꯂꯤꯕ ꯋꯥꯜ ꯑꯗꯣꯝꯗꯒꯤ ꯑꯣꯏꯅ ꯂꯥꯛꯂꯕꯅꯤ꯫ ꯅꯨꯄꯤ ꯁꯥꯇ꯭ꯔꯤꯈꯩꯗꯣ ꯃꯄꯥꯜꯗ ꯊꯣꯛꯈ꯭ꯔꯦ, ꯆꯦꯟꯊꯣꯛꯈ꯭ꯔꯦ꯫ ꯃꯈꯣꯏꯗꯨ ꯄꯪꯀꯞꯇꯁꯨ ꯀꯞꯂꯤ꯫ ꯃꯇꯥꯁꯤꯡꯕꯨ ꯅꯤꯡꯁꯤꯡ, ꯃꯈꯣꯏꯗꯤ ꯍꯤꯡꯂꯤ ꯍꯥꯏꯕ ꯐꯥꯎꯕ ꯌꯥꯔꯤ꯫ ꯅꯥꯎꯕꯤꯅ, "ꯂꯩꯔꯤꯛ, ꯑꯩ ꯄꯨꯛꯆꯦꯜ ꯄꯤꯛꯄ ꯅꯠꯇꯦ, ꯈꯣꯡꯁꯤ ꯉꯝꯗꯦ꯫ ꯑꯗꯨꯒ ꯑꯩ ꯅꯪꯗꯧꯅꯁꯨ ꯄꯨꯛꯆꯦꯜ ꯆꯥꯎꯗꯦ꯫ ꯊꯋꯥꯏꯁꯤ ꯀꯠꯂꯒ ꯑꯇꯣꯞꯄ ꯃꯤ ꯑꯃ ꯀꯟꯕꯒꯤ ꯑꯩꯉꯣꯟꯗ ꯊꯧꯅꯥꯁꯨ ꯂꯩꯇꯦ꯫" ꯃꯌꯥꯝ ꯑꯗꯨ ꯆꯦꯟꯊꯣꯛꯈ꯭ꯔꯦ ꯂꯣꯏꯅ꯫ ꯃꯈꯣꯏ ꯃꯈꯣꯏꯒꯤ ꯍꯤꯡꯅꯅꯕ ꯃꯌꯨꯝ ꯈꯔ ꯅꯛꯄꯁꯨ ꯌꯥꯎꯔꯤ꯫ ꯃꯈꯣꯏꯅ ꯇꯝꯕ ꯄꯥꯎꯗꯒꯤ ꯄꯦꯔꯦꯟꯠꯁꯤꯡ ꯑꯗꯨꯁꯨ ꯃꯁꯣꯡ ꯐꯟꯅ ꯍꯧꯔꯛꯂꯦ꯫ ꯐꯣꯟ ꯇꯧꯗꯨꯅ ꯄꯥꯎꯗꯨ ꯃꯔꯨꯞꯀꯤ ꯃꯃꯥ ꯃꯄꯥꯗ ꯇꯝꯕ ꯍꯥꯏꯕ ꯀꯌꯥ ꯑꯃ ꯌꯥꯎꯕꯅ ꯃꯃꯥ ꯃꯄꯥꯁꯤꯡ ꯑꯗꯨꯗꯤ ꯊꯃꯣꯏ ꯀꯥꯏ꯫ ꯊꯃꯣꯏ ꯀꯥꯏꯔꯕ ꯃꯃꯥ ꯃꯄꯥꯁꯤꯡꯗꯒꯤ ꯋꯥꯍꯩ ꯑꯁꯤꯈꯛ ꯅꯠꯇꯅ ꯊꯣꯛꯈꯤꯔꯤ꯫ "ꯑꯗꯨꯛ ꯁꯥꯒꯤ ꯂꯝꯆꯠ ꯆꯠꯄ ꯃꯥꯕꯨ ꯍꯤꯡꯅ ꯍꯤꯡꯅ ꯍꯥꯠꯇ꯭ꯔꯕ ꯌꯦꯡꯉꯨ꯫" ꯃꯍꯩ ꯃꯍꯩ ꯊꯣꯛꯅꯔꯛꯂꯤ꯫ ꯄꯨꯂꯤꯁꯀꯤ ꯒꯥꯔꯤꯗꯨꯁꯨ ꯑꯁꯣꯝꯗ ꯂꯝꯕꯤꯗ ꯄꯪꯆꯔ ꯑꯣꯏꯈ꯭ꯔꯦ꯫ ꯏꯟꯁꯄꯦꯛꯇꯔꯗꯨꯅ, "ꯑꯦ, ꯁꯠ ꯁꯠ ꯁꯦꯝꯁꯤꯅꯦ, ꯊꯤꯟꯈ꯭ꯔꯦꯅꯦꯍꯦ꯫" ꯊꯥꯖꯗꯨꯗꯤ ꯇꯪꯈꯥꯏ ꯍꯦꯟꯅ ꯂꯥꯛꯁꯤꯟꯈ꯭ꯔꯦ꯫ ꯂꯥꯏꯔꯤꯛ ꯀꯥꯗꯨꯗ ꯂꯩꯔꯤ꯫ ꯋꯥ ꯉꯥꯡꯈꯤꯗ꯭ꯔꯕ ꯁꯛꯇꯝ ꯑꯗꯨ ꯉꯪꯂꯒ ꯃꯄꯥꯜꯗꯒꯤ ꯍꯥꯏꯔꯛꯂꯤ, "ꯅꯪꯕꯨꯗꯤ ꯇꯝꯊꯤꯅ ꯍꯥꯠꯀꯅꯤ, ꯑꯩꯕꯨ ꯍꯟꯖꯤꯟ ꯍꯟꯖꯤꯟ ꯆꯤꯡꯅꯕ ꯁꯥꯏ꯫" ꯂꯥꯏꯔꯤꯛ ꯃꯁꯥꯗꯨ ꯇꯧꯐꯝ ꯑꯃ ꯈꯪꯈꯤꯗ꯭ꯔꯦ꯫ ꯂꯩꯔꯝꯕ ꯆꯦ ꯑꯃꯗ ꯀꯣꯂꯣꯝ ꯑꯃꯅ ꯏꯕ ꯍꯧꯈ꯭ꯔꯦ꯫ "ꯂꯣꯌꯨꯝꯕ, ꯀꯔꯤꯒꯨꯝꯕ ꯑꯩꯒꯤ ꯊꯋꯥꯏꯁꯤ ꯃꯥꯡꯂꯕꯗꯤ ꯑꯩꯕꯨ ꯋꯥꯔꯧꯒꯅꯨ꯫ ꯅꯪꯅ ꯑꯩ ꯅꯨꯡꯁꯤ ꯍꯥꯏꯕ ꯑꯩ ꯈꯟꯖꯒꯦ꯫ ꯅꯪꯅ ꯄꯥꯝꯕ ꯃꯈꯣꯏꯕꯨ ꯀꯟꯕ ꯑꯩꯅ ꯉꯝꯕ ꯃꯈꯩꯗꯤ ꯍꯣꯠꯅꯖꯔꯤ꯫" ꯃꯄꯤꯗꯨ ꯇꯞ ꯇꯞ ꯏꯔꯤꯕ ꯆꯦꯃꯥꯏꯗꯨꯗ ꯇꯥꯏ꯫ "ꯃꯊꯪ ꯃꯄꯣꯛ ꯍꯥꯏꯕꯗꯨ ꯂꯩꯔꯝꯂꯕ ꯑꯩꯈꯣꯏ ꯑꯃꯨꯛ ꯊꯦꯡꯅꯈꯤꯁꯤ꯫ ꯑꯩ ꯅꯪꯕꯨ ꯅꯨꯡꯁꯤ꯫ ꯑꯃꯨꯛꯀ ꯍꯥꯏꯔꯤ, ꯑꯩ ꯅꯪꯕꯨ ꯌꯥꯝꯅ ꯅꯨꯡꯁꯤꯌꯦ꯫ ꯅꯪꯒꯤ ꯅꯆꯤꯜꯗꯒꯤꯁꯨ ꯑꯩꯕꯨ ꯅꯨꯡꯁꯤ ꯍꯥꯏꯕꯗꯨ ꯇꯥꯅꯤꯡꯏ꯫ ꯄꯥꯎꯈꯨꯝ ꯑꯃꯗꯤ꯫" ꯊꯣꯡꯗꯣ ꯐꯛꯄ ꯍꯧꯔꯛꯂꯤ꯫ ꯌꯥꯝꯅ ꯀꯟꯅ ꯗꯣꯝ ꯗꯣꯝ ꯌꯥꯟꯁꯤꯜꯂꯛꯏ꯫ ꯁꯣꯝꯗ ꯇꯝꯐꯥ ꯄꯨꯖꯥꯗꯨ ꯀꯥꯏꯔꯤ꯫ ꯃꯃꯤꯠꯇꯨ ꯈꯪꯄꯥꯡ ꯄꯥꯡꯊꯣꯔꯛꯂꯒ, "ꯁꯤꯗꯤ ꯃꯥꯏꯊꯤꯔꯅꯤ꯫ ꯏꯆꯥ ꯍꯣꯏꯕꯨ ꯑꯩ ꯀꯟꯗꯕ ꯌꯥꯗꯦ꯫ ꯑꯩꯒꯤ ꯊꯋꯥꯏꯁꯤ ꯀꯠꯄ ꯇꯥꯕꯅꯤ꯫ ꯃꯣꯏ ꯄꯥꯕꯨꯡ, ꯅꯪ ꯍꯤꯡꯂꯝꯕꯅ ꯊꯋꯥꯏꯁꯤ ꯀꯠꯄꯗ ꯀꯤꯗ꯭ꯔꯤ꯫ ꯃꯆꯥ ꯊꯣꯏꯕꯅ ꯑꯩꯕꯨ ꯈꯔ ꯋꯥꯔꯧꯔꯤꯕꯁꯦ ꯅꯪꯅ ꯐꯍꯜꯂꯛꯎꯀꯣ꯫ ꯄꯨꯟꯅ ꯂꯩꯃꯤꯟꯅꯔꯛꯎ꯫ ꯃꯃꯥ ꯑꯃꯅ ꯃꯆꯥ ꯑꯃꯒꯤꯗꯃꯛ ꯇꯧꯕ ꯉꯝꯂꯣꯏꯗꯕ ꯀꯔꯤꯁꯨ ꯂꯩꯇꯕꯅꯤ꯫ ꯁꯥ ꯑꯣꯏꯔꯣ, ꯃꯤ ꯑꯣꯏꯔꯣ, ꯃꯃꯥꯗꯤ ꯃꯃꯥꯅꯤ꯫" ꯃꯈꯥ ꯇꯥꯏ꯫ ꯃꯃꯥ ꯑꯃ ꯍꯥꯏꯔꯤꯕꯁꯤ ꯀꯔꯤꯒꯤꯁꯨ ꯅꯠꯇꯦ꯫ ꯑꯋꯥꯕ ꯈꯨꯗꯤꯡꯃꯛ ꯁꯔꯨꯛ ꯌꯥꯕ ꯉꯝꯕ, ꯀꯠꯊꯣꯛꯄꯗꯅ ꯃꯁꯥꯒꯤ ꯃꯁꯔꯨꯛ ꯑꯣꯏꯔꯕ, ꯃꯆꯥꯒꯤ ꯃꯇꯧ ꯌꯦꯡꯅ ꯂꯦꯟꯖꯔꯤꯕ ꯅꯨꯄꯤꯅꯤ꯫ ꯏꯆꯥꯒꯤꯗꯃꯛ ꯊꯋꯥꯏꯁꯤ ꯀꯠꯂꯒꯦ꯫" ꯃꯃꯤꯠ ꯎꯏꯁꯟ ꯍꯟꯗꯛꯇꯤ ꯃꯈꯣꯜ ꯊꯣꯛꯅ ꯁꯣꯟꯈ꯭ꯔꯦ꯫ "ꯅꯪꯕꯨ ꯑꯃꯨꯛ ꯀꯧꯕꯒꯤ ꯊꯋꯥꯏ ꯑꯃ ꯊꯥꯒꯗꯧꯔꯤꯕꯗꯨ ꯑꯩꯅ ꯑꯣꯏꯔꯒꯅꯤ꯫ ꯅꯪꯕꯨ ꯑꯃꯨꯛ ꯍꯤꯡꯍꯜꯂꯕꯅꯤ꯫ ꯑꯍꯤꯡꯕꯤ ꯂꯥꯏꯔꯤꯛ, ꯅꯪ ꯑꯃꯨꯛ ꯍꯤꯡꯍꯜꯂꯕꯅꯤ꯫" ꯍꯥꯏꯕꯒ ꯂꯣꯏꯅꯅ ꯃꯆꯥꯒꯤꯗꯃꯛ ꯄꯥꯏꯔꯝꯕ ꯊꯥꯡꯒꯣꯜ ꯑꯗꯨꯅ ꯃꯉꯛꯁꯝ ꯑꯗꯨ ꯃꯊꯟꯅꯇ ꯂꯦꯟꯖꯈ꯭ꯔꯦ꯫ ꯎꯕꯥꯛꯅ ꯁꯥꯕ ꯂꯥꯏꯁꯪ ꯑꯗꯨꯒꯤ ꯃꯃꯥꯡꯗ ꯏꯈꯦꯡꯂꯛꯇ ꯇꯝꯐꯥ ꯃꯃꯣꯟ ꯅꯣꯛ ꯊꯋꯥꯏ ꯌꯥꯎꯗ꯭ꯔꯕ ꯑꯁꯤꯕ ꯍꯛꯆꯥꯡ ꯑꯣꯏꯅ ꯇꯥꯈ꯭ꯔꯦ꯫ ꯑꯍꯤꯡꯕꯤ ꯂꯥꯏꯔꯤꯛꯄꯨ ꯃꯩ ꯊꯥꯈꯤꯕ ꯃꯐꯝ ꯑꯗꯨꯅꯤ꯫ ꯃꯥꯒꯤ ꯎꯠꯁꯤꯡꯗꯨ ꯃꯊꯟꯅꯇ ꯄꯥꯏꯈꯠꯂꯛꯇꯨꯅ ꯃꯌꯦꯛ ꯁꯦꯡꯅ ꯑꯣꯜꯂꯛꯂꯤ ꯑꯍꯤꯡꯕꯤ ꯂꯥꯏꯔꯤꯛ꯫ ꯃꯈꯣꯏ ꯑꯍꯨꯝ ꯆꯪꯂꯛꯄꯅ ꯃꯈꯣꯏꯒꯤ ꯊꯣꯡꯅꯥꯎ ꯃꯄꯥꯗꯨ ꯌꯧꯔꯦ꯫ ꯅꯣꯡꯗ꯭ꯔꯦꯟꯅ ꯐꯩꯅ ꯅꯣꯛꯂꯒ ꯁꯣꯜꯂꯤ, "ꯅꯣꯏ ꯂꯥꯛꯂꯦꯗꯅ, ꯅꯈꯣꯏꯕꯨꯅꯤ ꯉꯥꯏꯔꯝꯂꯤꯕ꯫" ꯅꯥꯀꯜ ꯑꯃꯔꯣꯝꯗꯅ ꯅꯥꯎꯕꯤ ꯃꯁꯥꯗꯨ ꯉꯝꯗ ꯉꯝꯗ ꯃꯈꯣꯡꯗꯨ ꯁꯦꯡꯅ ꯁꯦꯡꯅ ꯑꯃꯨꯛ ꯍꯟꯅ ꯆꯪꯂꯛꯂꯤ, ꯕꯣꯏꯁ ꯍꯣꯁꯇꯦꯜ ꯔꯣꯝꯗ ꯑꯣꯏꯅ꯫ "ꯁꯥꯔ, ꯅꯪꯕꯨ ꯏꯈꯨꯠꯅ ꯍꯥꯠꯀꯅꯤ꯫" ꯁꯨꯝ ꯆꯪꯂꯛꯄꯅ ꯌꯧꯔꯛꯂꯤ꯫ ꯒꯦꯠ ꯑꯗꯣ ꯍꯥꯡꯗꯣꯛ ꯆꯪꯂꯛꯄꯗ ꯅꯨꯄꯥ ꯑꯃ ꯂꯦꯞꯂꯝꯕꯗꯨ ꯎꯔꯔꯦ꯫ ꯅꯥꯎꯕꯤ ꯈꯪꯂꯥꯎ ꯂꯥꯎꯒꯦ ꯇꯧꯕꯅꯤ꯫ ꯅꯣꯡꯄꯣꯛ ꯐꯠ ꯆꯪꯁꯤꯜꯂꯛꯂꯒ "ꯂꯥꯡꯒꯅꯨ" ꯍꯥꯏꯗꯨꯅ ꯏꯟꯒꯦ ꯇꯧꯔꯛꯏ꯫ ꯅꯥꯎꯕꯤꯅ, "ꯅꯣꯡꯄꯣꯛ, ꯂꯣꯌꯨꯝꯕꯗꯤ? ꯂꯥꯏꯔꯤꯛꯇꯣ ꯃꯊꯟꯅꯇ ꯑꯩꯈꯣꯏꯒꯤ ꯀꯥꯗ ꯂꯩꯍꯧꯔꯦ꯫" ꯂꯣꯌꯨꯝꯕꯁꯨ ꯇꯥꯍꯧꯔꯦ ꯋꯥꯍꯩꯗꯣ꯫ ꯂꯣꯌꯨꯝꯕ ꯂꯣꯡ ꯑꯗꯨꯒ, "ꯅꯣꯡꯄꯣꯛ, ꯅꯪꯒꯤ ꯍꯤꯌꯥꯏꯒ ꯅꯣꯡꯗ꯭ꯔꯦꯟꯕꯨ ꯐꯨꯒꯥꯏꯔꯝꯃꯨ꯫ ꯁꯛꯇꯝ ꯑꯗꯣ ꯑꯩꯅ ꯃꯥꯡꯍꯟꯒꯅꯤ꯫" ꯂꯣꯌꯨꯝꯕ ꯂꯣꯡꯗꯨ ꯁꯦꯠꯅ ꯄꯥꯏꯗꯨꯅ ꯆꯦꯜꯂꯛꯂꯤ ꯒꯔꯜ ꯍꯣꯁꯇꯦꯜ ꯇꯝꯅ꯫ ꯑꯁꯣꯝꯗꯅ ꯂꯥꯏꯔꯤꯛ ꯀꯣꯏꯊꯤ ꯊꯤꯔꯛꯄꯗ ꯃꯈꯣꯏꯅ ꯊꯧꯔꯤ ꯆꯣꯡꯕꯤ ꯁꯥꯟꯅꯈꯤꯕ ꯊꯧꯔꯤꯗꯨ ꯎꯔꯛꯂꯤ꯫ ꯇꯞꯅ ꯃꯈꯨꯠꯅ ꯄꯥꯏꯈꯠꯂꯒ ꯄꯤꯔꯥꯡꯒ ꯂꯣꯏꯅꯅ ꯌꯦꯡꯉꯤ꯫ ꯃꯊꯛꯇ ꯑꯃꯨꯛ ꯌꯦꯡꯈꯠꯂꯛꯂꯒ, "ꯂꯣꯌꯨꯝꯕ, ꯑꯩ ꯀꯤꯌꯦ꯫ ꯃꯥꯅ ꯇꯝꯊꯤꯅ ꯍꯥꯠꯈꯤꯕ ꯑꯩ ꯈꯥꯡꯕ ꯉꯝꯂꯣꯏ꯫ ꯑꯩ ꯄꯥꯡꯗꯕ ꯅꯠꯇꯦ, ꯏꯊꯟꯇ ꯁꯤꯖꯩ ꯍꯥꯏꯗꯅ ꯄꯥꯡꯗꯕꯤ ꯇꯥꯍꯟꯕꯤꯅꯨꯀꯣ꯫" ꯀꯥꯈꯠꯈ꯭ꯔꯤ ꯇꯞꯅ ꯐꯦꯟꯒꯤꯗꯨꯗ ꯊꯧꯔꯤ ꯑꯗꯨꯅ ꯀꯤꯔꯒ ꯃꯁꯥꯅ ꯃꯁꯥꯕꯨ ꯌꯥꯟꯈ꯭ꯔꯦ꯫ ꯃꯈꯣꯡꯗꯨ ꯐꯤꯗ꯭ꯔꯤꯡ ꯐꯤꯗ꯭ꯔꯤꯡ ꯀꯥꯎꯏ꯫ ꯃꯤꯠꯂꯨꯗꯒꯤ ꯄꯤꯔꯥꯡ ꯃꯔꯤꯛ ꯑꯃꯈꯛ ꯇꯥꯈꯤ꯫ ꯇꯥꯅꯤꯡꯗ ꯇꯥꯅꯤꯡꯗ ꯑꯔꯣꯏꯕ ꯑꯣꯏꯅ ꯑꯃꯨꯛꯈꯛ ꯁꯣꯟꯖꯈꯤ, "ꯂꯣꯌꯨꯝꯕ꯫" ꯊꯣꯡꯗꯣ ꯐꯥꯛꯂꯛꯄꯗꯗꯤ ꯂꯥꯏꯔꯤꯛꯅ ꯁꯤꯖꯔꯝꯕꯗꯨ ꯎꯕꯗ ꯁꯛꯇꯝꯗꯨ ꯅꯣꯡꯗ꯭ꯔꯦꯟꯅꯒ ꯀꯧꯔꯛꯄꯒ ꯌꯥꯝꯅ ꯌꯥꯡꯅ ꯄꯥꯏꯈ꯭ꯔꯦ꯫ ꯂꯣꯌꯨꯝꯕ ꯆꯦꯟꯈꯠꯂꯛꯏ꯫ ꯂꯥꯏꯔꯤꯛꯀꯤ ꯀꯥꯔꯣꯝ ꯌꯧꯔꯛꯄꯗ ꯇꯞꯅ ꯃꯈꯣꯡꯗꯨ ꯊꯥꯡꯂꯛꯏ꯫ ꯊꯣꯡꯗꯨꯅ ꯃꯆꯦꯠ ꯃꯆꯦꯠ ꯐꯛꯀꯥꯏꯔꯝꯂꯤꯕꯗꯨꯗ ꯆꯤꯡꯅꯕ ꯍꯦꯜꯂꯛꯂꯦ꯫ ꯇꯞꯅ ꯀꯥꯟꯁꯤꯜꯂꯛꯄꯗꯗꯤ ꯂꯥꯏꯔꯤꯛꯀꯤ ꯁꯛꯇꯝꯗꯨ ꯎꯔꯔꯤ꯫ ꯂꯣꯌꯨꯝꯕ ꯂꯥꯏꯔꯤꯛ ꯍꯥꯏꯔꯒ ꯆꯦꯟꯁꯤꯜꯂꯛꯇꯨꯅ ꯂꯥꯏꯔꯤꯛꯄꯨ ꯂꯧꯊꯩ꯫ ꯃꯃꯥꯏ ꯃꯃꯤꯠꯇ ꯇꯥꯞ ꯇꯥꯞ ꯄꯥꯏꯔꯒ, "ꯂꯥꯏꯔꯤꯛ, ꯂꯥꯏꯔꯤꯛ, ꯁꯤ ꯃꯤꯠ ꯄꯥꯡꯉꯨ꯫ ꯑꯩ ꯂꯥꯛꯏ꯫ ꯅꯪꯕꯨ ꯑꯩꯒꯤ ꯄꯥꯎꯈꯨꯝ ꯇꯥꯈꯤꯅꯤ ꯍꯥꯏꯕꯗꯥꯏꯅꯦ? ꯁꯤ, ꯅꯪꯒꯤ ꯅꯨꯡꯉꯥꯏꯕ ꯄꯥꯎꯁꯨ ꯄꯨꯔꯛꯏ꯫ ꯅꯪ ꯇꯥꯅꯤꯡꯗ꯭ꯔꯕꯣ? ꯄꯥꯡꯗꯕꯤ ꯑꯃꯒꯤ ꯃꯇꯧꯒꯨꯝ ꯅꯊꯟꯗ ꯁꯤꯖꯔꯤꯕ꯭ꯔꯥ? ꯅꯠꯇꯦ, ꯅꯠꯇꯦ, ꯅꯪꯗꯤ ꯊꯧꯅꯥ ꯐꯕꯤꯅꯤ꯫" ꯃꯈꯥ ꯇꯥꯏ, "ꯂꯥꯏꯔꯤꯛ, ꯃꯤꯠ ꯄꯥꯡꯉꯨ ꯍꯥꯏꯕꯅꯤ꯫ ꯑꯩ ꯅꯪꯕꯨ ꯅꯨꯡꯁꯤꯌꯦ꯫ ꯅꯪ ꯁꯣꯛꯄ ꯌꯥꯔꯣꯏ꯫ ꯅꯪꯅ ꯑꯗꯨꯝꯅ ꯂꯩꯔꯒ ꯑꯩꯅ ꯀꯔꯝꯅ ꯍꯤꯡꯉꯣ ꯍꯥꯏꯕꯅꯣ? ꯃꯇꯝ ꯀꯨꯏꯅ ꯇꯤꯟꯅꯔꯛꯂꯒ ꯅꯪ ꯑꯗꯨꯝꯅ ꯇꯧꯕ ꯌꯥꯔꯕ꯭ꯔꯣ?" ꯅꯥꯀꯜ ꯑꯃꯔꯣꯝꯗꯅ ꯅꯣꯡꯄꯣꯛ ꯍꯣꯏꯅ ꯄꯨꯖꯥꯗꯨ ꯊꯨꯒꯥꯏꯅꯕ ꯍꯣꯠꯅꯔꯤꯉꯩ, ꯁꯛꯇꯝꯗꯨ ꯌꯥꯡꯅ ꯄꯥꯏꯁꯤꯜꯂꯛꯂꯒ ꯍꯤꯌꯥꯏ ꯂꯥꯛꯇꯅ ꯂꯪꯉꯤ ꯆꯤꯡꯂꯒ꯫ ꯅꯣꯡꯄꯣꯛꯁꯨ ꯑꯗꯨꯝ ꯃꯉꯥꯏ ꯃꯥꯒꯤ ꯀꯥꯡꯖꯩꯗꯨ ꯑꯔꯦꯝꯕ ꯇꯥꯔꯤ ꯁꯛꯇꯝ ꯑꯗꯨꯒꯤ ꯃꯃꯥꯡꯗ꯫ ꯅꯥꯎꯕꯤꯗꯤ ꯃꯈꯣꯏꯅ ꯂꯥꯛꯄ ꯂꯣꯝꯗꯨꯗ ꯂꯣꯠꯅꯕ ꯊꯥꯈ꯭ꯔꯕꯅꯤ꯫ ꯂꯣꯌꯨꯝꯕ ꯂꯣꯡ ꯑꯗꯨ ꯆꯦꯠꯅ ꯄꯥꯏ꯫ "ꯂꯥꯏꯔꯤꯛ, ꯅꯪꯒꯤꯗꯃꯛ ꯑꯩꯅ ꯇꯧꯕ ꯉꯝꯂꯣꯏꯗꯕ ꯂꯩꯇꯦ꯫ ꯃꯥꯕꯨ ꯃꯥꯡꯍꯟꯒꯅꯤ꯫ ꯅꯣꯡꯗ꯭ꯔꯦꯟꯕꯨ ꯑꯩꯒꯤ ꯂꯣꯡ ꯑꯁꯤꯅ ꯊꯤꯜꯂꯒ ꯑꯩꯅ ꯍꯥꯠꯀꯅꯤ꯫ ꯀꯩꯁꯨꯝꯁꯪꯗ ꯆꯪꯂꯕꯁꯨ ꯆꯪꯂꯁꯅꯨ꯫" ꯂꯣꯡꯗꯨ ꯆꯦꯠꯅ ꯄꯥꯏ꯫ ꯑꯔꯣꯏꯕ ꯑꯣꯏꯅ ꯂꯥꯏꯔꯤꯛꯄꯨ ꯌꯦꯡꯂꯝ, "ꯑꯩ ꯂꯥꯛꯈꯤꯅꯤ" ꯍꯥꯏꯔꯝꯂꯒ ꯆꯦꯜꯂꯛꯂꯤ꯫ ꯃꯥꯅ ꯌꯧꯔꯛꯄꯗꯗꯤ ꯅꯣꯡꯄꯣꯛꯀ ꯍꯤꯌꯥꯏꯒ ꯏꯈꯦꯡꯂꯛꯇ ꯇꯥꯗꯨꯅ ꯂꯩꯔꯝꯂꯤ꯫ ꯁꯛꯇꯝ ꯑꯗꯨ ꯂꯣꯌꯨꯝꯕ ꯎꯕꯗ ꯉꯪꯂꯒ ꯄꯥꯏꯁꯤꯜꯂꯛꯏ꯫ ꯂꯣꯌꯨꯝꯕ ꯂꯣꯡ ꯑꯗꯨꯅ ꯊꯤꯟꯅꯅꯕ ꯂꯥꯛꯅꯩ꯫ ꯑꯗꯨꯕꯨ ꯑꯉꯛꯄꯒꯤ ꯁꯛꯇꯤꯅꯤ, ꯂꯣꯌꯨꯝꯕꯕꯨ ꯌꯥꯝꯅ ꯂꯥꯏꯅ ꯁꯛꯇꯝ ꯑꯗꯨꯅ ꯂꯥꯛꯆꯔꯛꯄ꯫ ꯂꯣꯌꯨꯝꯕ ꯁꯛꯇꯝ ꯑꯗꯨꯕꯨ ꯅꯥꯊꯩ ꯂꯣꯡꯗ ꯄꯥꯏꯗꯨꯅ ꯄꯨꯖꯥ ꯇꯧꯔꯤꯕ ꯅꯣꯡꯗ꯭ꯔꯦꯟ ꯇꯝꯅ ꯂꯪꯉꯤ꯫ ꯑꯗꯨꯕꯨ ꯅꯣꯡꯗ꯭ꯔꯦꯟ ꯌꯧꯗ꯭ꯔꯤꯉꯩ ꯃꯌꯥꯛ ꯆꯝꯅ ꯇꯥꯈ꯭ꯔꯦ꯫ ꯊꯥꯖꯃꯥꯁꯨ ꯁꯨꯞꯅꯒꯤ ꯃꯆꯦꯠ ꯑꯃꯈꯛ ꯉꯥꯏꯔꯤ ꯂꯥꯛꯈꯤꯗꯧꯕ꯫ ꯃꯆꯦꯠ ꯑꯗꯨꯕꯨ ꯃꯄꯨꯡ ꯐꯥꯅ ꯂꯥꯛꯈ꯭ꯔꯕꯗꯤ ꯐꯠꯇꯕꯅ ꯉꯝꯈ꯭ꯔꯒꯅꯤ, ꯑꯃꯝꯕꯅ ꯉꯝꯈ꯭ꯔꯒꯅꯤ꯫ ꯁꯛꯇꯝ ꯑꯗꯨꯅ ꯁꯤꯡꯖꯪꯗꯣ ꯊꯥꯡꯒꯠꯂꯒ ꯂꯣꯌꯨꯝꯕꯒꯤ ꯃꯈꯣꯡꯗ ꯌꯥꯟꯈ꯭ꯔꯦ꯫ ꯂꯣꯌꯨꯝꯕ ꯆꯩꯅꯥ ꯈꯥꯡꯅ ꯀꯟꯅ ꯂꯥꯎꯏ꯫ ꯁꯣꯝꯗꯅ ꯅꯥꯎꯕꯤ ꯁꯨꯝ ꯂꯨꯝꯂꯒ ꯆꯠꯄꯗ ꯂꯥꯏꯔꯤꯛꯇꯨꯗ ꯅꯦꯠꯂꯨꯔꯦ꯫ ꯅꯥꯎꯕꯤ ꯀꯩꯅꯣ ꯍꯥꯏꯗꯅ ꯃꯈꯨꯠꯅ ꯄꯥꯏꯈꯠꯂꯒ ꯌꯦꯡꯉꯤ꯫ ꯀꯥꯟꯅꯗꯕ ꯄꯣꯠꯅꯤ ꯍꯥꯏꯗꯨꯅ ꯂꯥꯛꯇꯅ ꯂꯪꯈ꯭ꯔꯦ꯫ ꯑꯗꯨꯕꯨ ꯂꯥꯏꯔꯤꯛ ꯑꯗꯨ ꯃꯌꯥꯏ ꯊꯤꯒꯥꯡꯗꯨꯗ ꯐꯥꯛꯇꯣꯛꯇꯨꯅ ꯇꯥꯈ꯭ꯔꯕꯅꯤ꯫ ꯅꯣꯡꯄꯣꯛ ꯒ꯭ꯌꯥꯟ ꯈꯔ ꯂꯥꯛꯏ꯫ ꯃꯃꯥꯅ ꯍꯥꯏꯔꯝꯕ ꯋꯥꯐꯝ ꯃꯌꯦꯛ ꯁꯦꯡꯅ ꯇꯥꯔꯛꯂꯤ꯫ "ꯁꯛꯇꯝ ꯑꯗꯨꯕꯨ ꯃꯥꯡꯍꯟꯒꯦ ꯍꯥꯏꯔꯕꯗꯤ ꯑꯍꯤꯡꯕꯤ ꯂꯥꯏꯔꯤꯛ ꯃꯗꯨ ꯅꯠꯇꯅ ꯉꯝꯕ ꯈꯔ ꯋꯥꯒꯅꯤ꯫" ꯂꯣꯌꯨꯝꯕꯁꯨ ꯇꯞꯅ ꯃꯃꯤꯠ ꯎꯏꯁꯟꯈ꯭ꯔꯦ꯫ ꯅꯣꯡꯄꯣꯛꯁꯨ ꯎꯏꯁꯟꯈ꯭ꯔꯦ꯫ ꯆꯟꯒꯤ ꯊꯋꯥꯏꯅ ꯀꯅꯥꯗ ꯆꯪꯈ꯭ꯔꯕꯅꯣ? ꯄꯨꯂꯤꯁꯁꯤꯡ ꯑꯗꯨꯁꯨ ꯌꯧꯁꯤꯜꯂꯛꯄꯒ ꯂꯣꯏꯅꯅ ꯁꯥꯇ꯭ꯔꯁꯤꯡꯒꯤ ꯃꯃꯥ ꯃꯄꯥꯁꯤꯡꯁꯨ ꯂꯣꯏꯅꯃꯛ ꯊꯣꯝꯖꯤꯜꯂꯛꯂꯤ꯫ ꯃꯈꯨꯠꯇ ꯃꯩ ꯄꯥꯏꯗꯨꯅ ꯒꯔꯜꯁ ꯍꯣꯁꯇꯦꯜꯗ ꯍꯥꯟꯅ ꯆꯪꯂꯨꯕꯗ ꯊꯦꯡꯅꯔꯦ ꯂꯥꯏꯔꯤꯛꯀꯤ ꯍꯛꯆꯥꯡ, ꯑꯗꯨꯒ ꯑꯇꯣꯞꯄ ꯈꯔꯒꯤꯒ꯫ ꯆꯩꯅꯥꯅ ꯌꯣꯝꯂꯕ ꯃꯃꯥ ꯃꯄꯥꯁꯤꯡꯗꯣ ꯕꯣꯏꯁ ꯍꯣꯁꯇꯦꯜ ꯇꯝꯅ ꯁꯥꯎꯅ ꯆꯪꯂꯛꯈ꯭ꯔꯦ꯫ ꯂꯣꯌꯨꯝꯕ ꯂꯣꯡꯗꯣ ꯃꯈꯨꯠ ꯑꯗꯨꯅ ꯆꯦꯠꯅ ꯄꯥꯏꯁꯤꯟꯈ꯭ꯔꯦ꯫ ꯅꯣꯡꯄꯣꯛꯇꯤ ꯖꯟꯇ꯭ꯔ ꯁꯤꯔꯝꯂꯦ꯫ ꯂꯣꯌꯨꯝꯕꯒꯤꯗꯤ ꯉꯁꯥꯏ ꯇꯠꯈ꯭ꯔꯕꯅꯤ꯫ ꯇꯞꯅ ꯍꯧꯒꯠꯂꯛꯂꯒ ꯅꯨꯄꯤꯒꯤ ꯈꯣꯟꯖꯦꯜꯗ, "ꯅꯣꯡꯕꯦꯟ, ꯅꯪꯅ ꯑꯩꯕꯨ ꯐꯠꯇꯕ ꯍꯤꯔꯝꯗ ꯁꯤꯖꯤꯟꯅꯗꯨꯅ ꯑꯩꯕꯨ ꯃꯥꯡꯍꯟꯈꯤꯕ ꯅꯪꯗꯤ ꯑꯩꯅ ꯂꯦꯝꯅ ꯊꯥꯔꯣꯏ꯫" ꯁꯛꯇꯝ ꯑꯗꯨ ꯉꯪꯂꯒ ꯀꯟꯅ ꯄꯥꯏꯁꯤꯜꯂꯛꯏ꯫ ꯁꯤꯡꯖꯪꯗꯨ ꯊꯥꯡꯀꯠꯂꯒ ꯌꯥꯜꯂꯒꯦ ꯃꯇꯥꯒꯨꯝ꯫ ꯑꯗꯨꯕꯨ ꯏꯆꯟꯒꯤ ꯊꯋꯥꯏ ꯆꯪꯂꯕ ꯂꯣꯌꯨꯝꯕꯅ ꯂꯣꯡ ꯑꯗꯨꯅ ꯁꯛꯇꯝꯗꯨ ꯐꯥꯎꯔꯦꯡ ꯂꯦꯡꯈ꯭ꯔꯦ꯫ ꯅꯣꯡꯔꯦꯟ ꯄꯨꯖꯥ ꯀꯥꯏꯔꯦ꯫ ꯂꯣꯌꯨꯝꯕ ꯅꯣꯛꯂꯒ, "ꯅꯪꯅ ꯀꯔꯤꯁꯨ ꯈꯪꯖꯗꯕ ꯁꯥꯇ꯭ꯔꯁꯤꯡꯕꯨ ꯑꯣꯠꯄ ꯅꯩꯕ ꯅꯪꯗꯤ ꯍꯤꯡꯈꯤꯒꯗ꯭ꯔꯥ?" ꯄꯨꯂꯤꯁꯁꯤꯡꯗꯨ ꯌꯧꯁꯤꯜꯂꯛꯄꯅ ꯍꯥꯟꯈ꯭ꯔꯦ꯫ ꯃꯈꯣꯏ ꯆꯪꯁꯤꯜꯂꯛ ꯅꯣꯡꯗ꯭ꯔꯦꯟꯕꯨ ꯐꯥꯈ꯭ꯔꯦ꯫ ꯂꯣꯌꯨꯝꯕꯅ, "ꯊꯥꯗꯣꯛꯑꯣ! ꯃꯥ ꯑꯩꯅ ꯍꯥꯠꯀꯅꯤ! ꯃꯤꯐꯠꯇ ꯃꯍꯥꯛ ꯑꯩꯅ ꯍꯥꯠꯀꯅꯤ!" ꯑꯁꯣꯛꯄ ꯃꯈꯣꯏꯕꯨ ꯍꯣꯁꯄꯤꯇꯥꯜꯗ ꯄꯨꯅꯅꯕ ꯇꯧꯈ꯭ꯔꯦ꯫ ꯄꯨꯂꯤꯁꯁꯤꯡꯗꯨꯅ ꯀꯟꯊꯣꯛꯏ꯫ ꯅꯣꯡꯗ꯭ꯔꯦꯟꯕꯨ ꯐꯅ ꯐꯠꯇꯕ ꯑꯃ ꯑꯣꯏꯔꯕꯁꯨ ꯂꯣ ꯍꯥꯏꯕ ꯑꯃ ꯂꯩꯕꯅ ꯃꯌꯥꯝꯗꯒꯤ ꯀꯟꯊꯣꯛꯄꯅꯤ꯫ ꯄꯦꯔꯦꯟꯠꯁꯤꯡꯗꯨꯅ ꯆꯥꯛꯅ "ꯍꯥꯠꯂꯣ, ꯍꯥꯠꯂꯣ, ꯃꯥꯕꯨ ꯍꯥꯠꯂꯣ" ꯍꯥꯏꯗꯨꯅ ꯂꯥꯎꯅꯈꯤ꯫ ꯂꯣꯌꯨꯝꯕꯒꯤ ꯍꯛꯆꯥꯡꯗꯒꯤ ꯊꯋꯥꯏꯗꯨꯃꯗꯤ ꯊꯣꯛꯈ꯭ꯔꯦ꯫ ꯂꯣꯌꯨꯝꯕ ꯍꯟꯗ ꯀꯗꯣꯝꯗꯒꯤ ꯐꯥꯎꯁꯤꯜꯂꯛꯄꯅꯣ, ꯂꯣꯡꯗꯨꯅ ꯅꯣꯡꯗ꯭ꯔꯦꯟꯒꯤ ꯃꯊꯕꯥꯛ ꯐꯥꯎꯅ ꯂꯦꯡꯈ꯭ꯔꯦ꯫ ꯄꯦꯔꯦꯟꯠꯁꯤꯡ ꯑꯗꯨ ꯍꯔꯥꯎꯅ ꯂꯥꯎꯅꯩ, ꯃꯍꯥꯛꯅ ꯑꯣꯏꯔꯕ ꯑꯗꯨꯗꯗꯤ꯫ ꯄ꯭ꯔꯤꯟꯁꯤꯄꯥꯜ ꯑꯗꯨꯁꯨ ꯁꯥꯇ꯭ꯔ ꯁꯥꯇ꯭ꯔꯤꯁꯤꯡ ꯑꯗꯨꯁꯨ ꯂꯣꯏꯅꯃꯛ ꯊꯥꯗꯣꯛꯈ꯭ꯔꯦ ꯐꯥꯔꯝꯕꯗꯒꯤ꯫ ꯇꯝꯊꯤꯔꯕ ꯊꯧꯗꯣꯛ ꯅꯨꯃꯤꯠ ꯑꯗꯨꯗ ꯂꯣꯏꯈ꯭ꯔꯦ, ꯊꯃꯣꯏ ꯆꯥꯛꯅ꯫ ꯂꯣꯌꯨꯝꯕ ꯂꯥꯏꯔꯤꯛꯄꯨ ꯀꯣꯟꯗꯨꯅ ꯀꯞꯅꯤꯡꯈꯤ, ꯑꯗꯨꯕꯨ ꯐꯪꯈꯤꯗ꯭ꯔꯦ꯫ ꯑꯐꯕ ꯊꯕꯛ ꯑꯣꯏꯔꯕꯁꯨ ꯂꯣꯒꯤ ꯃꯤꯠꯌꯦꯡꯗ ꯐꯠꯇꯕ ꯊꯕꯛ ꯑꯃ ꯑꯣꯏꯈꯤꯕꯅ ꯂꯣꯌꯨꯝꯕꯕꯨ ꯀꯩꯁꯨꯝꯁꯪꯗ ꯊꯝꯕ ꯇꯥꯈꯤ꯫ ꯋꯥꯔꯤꯁꯤ ꯂꯤꯁꯥꯡꯁꯤꯠꯅ ꯂꯤꯅꯈꯤ, ꯈ꯭ꯋꯥꯏꯗꯒꯤ ꯇꯝꯊꯤꯕ ꯊꯧꯗꯣꯛ ꯍꯥꯏꯗꯅ꯫ ꯅꯣꯡꯄꯣꯛꯁꯨ ꯃꯃꯥꯅ ꯊꯋꯥꯏ ꯌꯥꯎꯗ ꯂꯩꯔꯝꯕꯗꯨꯗ ꯄꯦꯟꯅ ꯀꯞꯆꯈꯤ꯫ ꯃꯄꯥꯁꯨ ꯂꯥꯛꯈꯤꯗ꯭ꯔꯦ꯫ ꯁ꯭ꯀꯨꯜꯗꯨ ꯑꯃꯨꯛ ꯍꯟꯅ ꯍꯥꯡꯈꯤꯗ꯭ꯔꯦ꯫ ꯄ꯭ꯔꯤꯟꯁꯤꯄꯥꯜ ꯑꯗꯨꯅ ꯉꯁꯤꯗꯤ ꯂꯣꯏꯅ ꯊꯨꯒꯥꯏꯔꯗꯨꯅ ꯁ꯭ꯀꯨꯜꯗꯨꯒꯤ ꯃꯍꯨꯠ ꯑꯣꯔꯐꯥꯟ ꯍꯣꯝ ꯑꯃ ꯑꯣꯏꯅ ꯁꯥꯈ꯭ꯔꯦ꯫ ꯆꯍꯤꯗꯨꯒꯤ ꯁꯥꯇ꯭ꯔ ꯁꯥꯇ꯭ꯔꯤꯁꯤꯡ ꯃꯦꯇ꯭ꯔꯤꯛ ꯑꯦꯛꯖꯥꯝ ꯆꯤ ꯂꯥꯎꯅ ꯄꯥꯁ ꯇꯧꯅꯈꯤ꯫ ꯂꯣꯏꯈ꯭ꯔꯦ ꯇꯝꯊꯤꯕ ꯊꯧꯗꯣꯛ꯫ ꯏꯆꯟꯒꯤ ꯊꯋꯥꯏꯁꯨ ꯂꯥꯏꯔꯝꯂꯦꯟꯗ ꯇꯤꯟꯈ꯭ꯔꯦ꯫ ꯂꯣꯏꯈꯤ ꯑꯐꯕꯅ ꯐꯠꯇꯕꯕꯨ ꯃꯥꯏꯊꯤꯕ ꯄꯤꯗꯨꯅ, ꯑꯗꯨꯕꯨ ꯆꯩꯅꯥꯗꯤ ꯍꯧꯖꯤꯛ ꯐꯥꯎꯕ ꯀꯣꯛꯅꯗ꯭ꯔꯤ꯫ ꯆꯍꯤ ꯀꯌꯥꯒꯤ ꯃꯇꯨꯡꯅꯤ꯫ ꯑꯍꯤꯡꯕꯤ ꯂꯥꯏꯔꯤꯛꯄꯨ ꯄꯥꯗꯨꯅ ꯀꯞꯂꯝꯕ ꯅꯨꯄꯤ ꯑꯗꯨ ꯃꯐꯤ ꯐꯠ ꯐꯠ ꯇꯩꯊꯣꯛꯏ꯫ ꯃꯃꯤꯡ ꯈꯛꯇꯒꯤ ꯉꯥꯏꯍꯧꯔꯦ ꯑꯍꯤꯡꯕꯤ ꯂꯥꯏꯔꯤꯛ꯫ ꯁꯛꯇꯤ ꯌꯥꯎꯗ꯭ꯔꯕ ꯂꯥꯏꯔꯤꯛ ꯋꯥꯔꯤ ꯑꯗꯨꯅꯤ ꯑꯍꯤꯡꯕꯤ ꯂꯥꯏꯔꯤꯛꯇ ꯏꯔꯤꯕ ꯋꯥꯔꯤꯗꯣ꯫ ꯅꯨꯄꯤ ꯑꯗꯨꯅ ꯃꯅꯤꯄꯨꯔꯗꯁꯨ ꯁꯤꯒꯨꯝꯕ ꯑꯃ ꯊꯣꯛꯈ꯭ꯔꯤꯕ ꯑꯣꯏꯔꯦꯀꯣ꯫ ꯑꯩꯗꯤ ꯄꯤꯁꯨ ꯂꯦꯞꯄ ꯌꯥꯗ꯭ꯔꯦ꯫ ꯆꯥꯛꯈꯨꯝꯗꯒꯤ ꯅꯨꯄꯤ ꯑꯃꯅ, "ꯅꯪꯕꯨ ꯍꯟꯖꯤꯟ ꯍꯟꯖꯤꯟ ꯄꯥꯔꯅꯨ ꯍꯥꯏꯕꯅꯤꯅꯦ, ꯀꯩꯗꯧꯔꯒꯦ?" ꯅꯨꯄꯥ ꯑꯃꯅ, "ꯄꯥꯔꯅꯨꯌꯦ, ꯃꯥꯅ ꯂꯥꯏꯔꯤꯛꯁꯤ ꯏꯔꯒ꯫" ꯅꯨꯄꯤ ꯑꯗꯨ ꯀꯅꯥꯁꯨ ꯅꯠꯇꯦ, ꯅꯥꯎꯕꯤꯅꯤ꯫ "ꯗꯗꯥ, ꯂꯥꯏꯔꯤꯛꯁꯤ ꯏꯕꯩ ꯅꯠꯇ꯭ꯔꯣ ꯑꯩꯅ ꯉꯁꯤ ꯐꯥꯎꯔꯤꯁꯦ? ꯅꯨꯃꯤꯠꯇꯣ ꯑꯩ ꯀꯥꯎꯗ꯭ꯔꯤ꯫ ꯍꯧꯖꯤꯛ ꯍꯅꯨꯔꯕ ꯑꯩꯈꯣꯏ꯫" ꯅꯥꯎꯕꯤꯒꯤ ꯃꯄꯨꯔꯣꯏꯕ ꯅꯣꯡꯄꯣꯛꯅ, "ꯅꯃꯤꯡ ꯈꯪꯅꯔꯤꯁꯦ ꯑꯩꯒꯤ ꯃꯇꯦꯡꯗꯒꯤꯅꯤ꯫" ꯅꯣꯡꯄꯣꯛ ꯋꯥ ꯉꯥꯡꯕ ꯉꯝꯂꯤ꯫ ꯅꯥꯎꯕꯤꯅ, "ꯅꯃꯥꯟꯅꯕ ꯂꯥꯛꯀꯅꯤꯗꯥꯏꯅꯦ? ꯍꯤꯌꯥꯏꯗꯨꯁꯨ ꯃꯥꯒꯤ ꯅꯨꯄꯤꯗꯣ ꯄꯨꯔꯛꯀꯅꯤꯒ ꯍꯥꯏꯕꯅꯤ, ꯃꯆꯥꯒ꯫" ꯅꯥꯎꯕꯤ ꯃꯆꯥꯅꯨꯄꯤꯗ ꯑꯣꯟꯁꯤꯜꯂꯒ, "ꯂꯥꯏꯔꯤꯛ, ꯆꯠꯂꯣ ꯊꯣꯡꯒꯥꯟꯗ, ꯅꯄꯥꯒꯤ ꯃꯔꯨꯞꯁꯤꯡ ꯂꯥꯛꯀꯅꯤ, ꯑꯣꯛꯂꯨꯆꯣ꯫" ꯃꯈꯣꯏ ꯆꯍꯤ 40 ꯈꯔ ꯍꯦꯟꯅꯔꯕꯅꯤ꯫ ꯂꯥꯏꯔꯤꯛ ꯊꯣꯡꯒꯥꯜ ꯑꯗꯨꯗ ꯂꯩꯔꯤ꯫ ꯍꯤꯌꯥꯏ ꯍꯣꯏ ꯂꯥꯛꯄ ꯎꯕꯗ, "ꯕꯥ ꯍꯤꯌꯥꯏ, ꯅꯨꯄꯥꯁꯨ ꯊꯣꯛꯇꯕ, ꯆꯠ!" ꯍꯤꯌꯥꯏꯅ, "ꯑꯦ, ꯅꯪꯕꯨ ꯑꯗꯨꯝ ꯄꯥꯗꯨꯅ ꯂꯩꯔꯕꯣ? ꯌꯥꯔꯔꯣꯏꯅꯦ ꯅꯪꯕꯨ ꯋꯥꯈꯟꯗꯣ꯫" ꯏꯔꯤꯛꯅ, "ꯕꯦꯝꯃ, ꯆꯪꯉꯁꯤꯔꯥ? ꯅꯪ ꯂꯩꯍꯧꯈꯤꯗꯣꯏꯔꯣ?" "ꯂꯩꯍꯧꯈꯤꯅꯤ, ꯍꯦꯔꯣ ꯋꯥꯠꯂꯤꯌꯦ꯫" ꯂꯥꯏꯔꯤꯛ ꯆꯍꯤ 18ꯃꯨꯛ ꯁꯨꯔꯕꯤꯅꯤ꯫ ꯃꯈꯣꯏ ꯆꯪꯈꯤꯕꯒ ꯂꯥꯛꯂꯤ ꯅꯨꯄꯥꯗꯣ꯫ ꯁꯛꯇꯝꯗꯤ ꯑꯁꯨꯛꯀꯤ ꯃꯇꯤꯛ ꯁꯣꯛꯂꯤ꯫ ꯂꯥꯏꯔꯤꯛꯅ, "ꯑꯦ, ꯑꯩꯕꯨ ꯀꯥ ꯀꯧꯁꯤꯔꯣ ꯍꯦꯔꯣꯁꯤꯕꯨ? ꯍꯦꯔꯣ!" ꯅꯣꯛꯐꯦꯠ ꯇꯧꯁꯤꯜꯂꯤ ꯂꯣꯌꯨꯝꯕ꯫ "ꯆꯪꯂꯁꯤ꯫" "ꯅꯪꯅ ꯁꯨꯡꯅꯣꯛꯇꯤ ꯅꯣꯛꯇ꯭ꯔꯤꯁꯦ ꯀꯩꯒꯤꯅꯣ? ꯉꯥꯏꯈꯣ ꯍꯥꯏꯕꯅꯤ꯫ ꯑꯩꯒꯤ ꯈꯨꯠꯁꯦ ꯀꯅꯥꯅ ꯁꯝꯗꯣꯏꯅꯣ? ꯋꯥꯔꯤꯗ ꯍꯦꯔꯣ ꯑꯣꯏꯕꯅ ꯀꯥꯟꯅꯔꯣꯏ꯫ ꯈꯨꯠ ꯁꯝꯃꯛꯑꯣ꯫" ꯂꯥꯏꯔꯤꯛ꯫ ꯂꯥꯏꯔꯤꯛꯅ, "ꯍꯥꯎ꯫" ꯂꯣꯌꯨꯝꯕ ꯂꯨꯝꯅ ꯌꯦꯡꯂꯛꯂꯒ, "ꯋꯥꯔꯤꯒꯤ ꯍꯦꯔꯣ ꯅꯠꯇ, ꯅꯪꯒꯤꯁꯨ ꯍꯦꯔꯣ ꯑꯣꯏꯔꯒꯦ, ꯌꯥꯕ꯭ꯔꯣ?" ꯂꯥꯏꯔꯤꯛ ꯉꯛꯅ ꯌꯦꯡꯂꯒ, "ꯍꯦ ꯑꯉꯥꯎꯕ, ꯅꯪꯅ ꯑꯩ ꯅꯨꯡꯁꯤꯔꯗꯤ ꯅꯨꯡꯁꯤ ꯍꯥꯏꯌꯨ ꯌꯥꯗ꯭ꯔꯣ? ꯂꯤꯔꯤꯗꯨꯒ, ꯄꯨꯄꯨ!" ꯂꯣꯌꯨꯝꯕ ꯆꯍꯤ ꯀꯌꯥꯒꯤ ꯃꯇꯨꯡ ꯃꯣꯟ ꯃꯤꯅꯣꯛ ꯇꯝ ꯂꯥꯏꯔꯤꯛꯀꯤ ꯃꯈꯨꯠꯄꯨ ꯁꯝꯕꯤꯗꯨꯅ ꯃꯅꯨꯡꯗ ꯆꯪꯈ꯭ꯔꯦ꯫ ꯂꯩꯍꯧꯔꯦ ꯑꯍꯤꯡꯕꯤ ꯂꯥꯏꯔꯤꯛꯇꯤ ꯃꯐꯝ ꯈꯨꯗꯤꯡꯗ ꯍꯤꯡꯗꯨꯅ ꯑꯗꯨꯃꯛ꯫ ꯃꯇꯥꯡ ꯑꯁꯤꯗ ꯋꯥꯔꯤ ꯑꯁꯤ ꯃꯄꯨꯡ ꯐꯥꯅ ꯂꯣꯏꯁꯤꯟꯖꯔꯤ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫